ꯀꯣꯜ ꯇꯧꯕꯤꯔꯛꯎ, 8414825323꯫ ꯑꯃꯨꯛꯀ ꯍꯟꯅ, 8414825323꯫ ꯃꯤꯌꯥꯝꯒꯤ ꯃꯐꯝꯗ ꯅꯨꯡꯉꯥꯏꯔꯕ ꯄꯥꯎꯖꯦꯜ ꯑꯃꯇꯪ BK agency ꯍꯩꯔꯣꯛ ꯕꯖꯥꯔꯒꯤ ꯃꯥꯏꯀꯩꯗꯒꯤ ꯄꯤꯖꯔꯤ, ꯃꯗꯨꯗꯤ ꯌꯣꯠ, ꯁꯤꯃꯦꯟ ꯑꯃꯁꯨꯡ ꯗꯥꯏꯅꯥ ꯖꯤꯡꯒ ꯃꯈꯜ ꯁꯨꯅ BK agency ꯍꯩꯔꯣꯛ ꯕꯖꯥꯔꯗ ꯂꯩꯖꯔꯤ꯫ ꯂꯣꯏꯅꯅ ꯍꯥꯏꯔꯤꯕ ꯄꯣꯠꯂꯝꯁꯤꯡ ꯑꯁꯤ ꯂꯧꯕ ꯃꯇꯝꯗ ꯒꯥꯔꯤꯒꯤ ꯆꯥꯔꯖ ꯐ꯭ꯔꯤ ꯑꯣꯏꯖꯒꯅꯤ, ꯂꯣꯏꯅꯅ ꯗꯨꯀꯥꯟꯁꯤꯡꯗ ꯌꯣꯟꯅꯕꯒꯤꯁꯨ ꯍꯣꯜꯁꯦꯜꯗ ꯐꯪꯕꯤꯒꯅꯤ꯫ ꯄꯥꯝꯕꯤꯕ ꯏꯆꯤꯜ ꯏꯅꯥꯎꯁꯤꯡꯅ ꯉꯁꯤ ꯉꯁꯤꯃꯛ ꯇꯥꯟꯅꯕꯤꯌꯨ, BK agency ꯍꯩꯔꯣꯛ ꯕꯖꯥꯔ꯫ ꯍꯦꯟꯅ ꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯔꯛꯎ, 8730092186꯫ ꯑꯃꯨꯛꯇꯪꯒ ꯍꯟꯅ, 8730092186꯫ BK agency ꯍꯩꯔꯣꯛ ꯕꯖꯥꯔ꯫ ꯍꯥꯡꯗꯣꯛꯆꯔꯦ, ꯍꯥꯡꯗꯣꯛꯆꯔꯦ, ꯌꯥꯏꯐꯕꯤ ꯑꯥꯏ ꯀꯦꯌꯔ ꯈꯥꯉꯕꯣꯛ ꯕꯖꯥꯔ꯫ ꯑꯌꯨꯛ ꯄꯨꯡ 9ꯗꯒꯤꯅ ꯅꯨꯡꯊꯤꯜ ꯄꯨꯡ 4 ꯐꯥꯎꯕ꯫ ꯂꯥꯌꯦꯡꯕ ꯂꯥꯛꯄ ꯃꯇꯝꯗ ꯃꯥꯁꯛ ꯎꯞꯄꯤꯔꯛꯎ ꯑꯃꯗꯤ ꯁꯣꯁꯤꯌꯦꯜ ꯗꯤꯁꯇꯦꯟꯁ ꯉꯥꯛꯄꯤꯌꯨ꯫ ꯑꯀꯨꯞꯄ ꯃꯔꯣꯜꯒꯤꯗꯃꯛ ꯀꯣꯜ ꯇꯧꯕꯤꯌꯨ, 7395957341꯫ ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯍꯧꯖꯤꯛ ꯆꯦꯅꯦꯜ ꯑꯁꯤꯅ ꯉꯁꯤꯒꯤ ꯑꯅꯤꯁꯨꯕ ꯊꯧꯔꯝ ꯄꯔꯦꯡꯗ ꯊꯝꯖꯔꯤꯕ ꯃꯈꯜ ꯃꯊꯦꯜꯒꯤ ꯊꯧꯔꯝꯁꯤꯡ ꯃꯤꯌꯥꯝꯗ ꯅꯤꯡꯁꯤꯡꯖꯔꯤ꯫ ꯊꯧꯔꯝꯁꯤꯡ ꯑꯁꯤ ꯅꯤꯡꯁꯤꯡꯖꯔꯛꯄ ꯍꯦꯛ ꯂꯣꯏꯔꯛꯄꯒ ꯇꯥꯍꯟꯖꯒꯅꯤ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯔꯤꯕ ꯁꯨꯃꯥꯡ ꯂꯤꯂꯥ ꯅꯤꯉꯣꯜ ꯆꯥꯛꯀꯧꯕ꯫ ꯂꯤꯂꯥ ꯁꯥꯟꯅꯕꯤꯔꯤꯕ ꯁꯅꯥ ꯂꯩꯕꯥꯛ ꯅꯥꯆꯣꯝ ꯑꯥꯔꯇꯤꯁ ꯑꯦꯁꯣꯁꯤꯌꯦꯁꯟꯒꯤ ꯂꯤꯂꯥꯔꯣꯏꯁꯤꯡ꯫ ꯉꯁꯤ ꯅꯨꯃꯤꯗꯥꯡ ꯄꯨꯡ 7 ꯇꯥꯔꯛꯄ ꯃꯇꯝꯗ ꯁꯟꯗꯣꯛꯇꯨꯅ ꯇꯥꯍꯟꯖꯒꯅꯤ ISTVꯒꯤ ꯃꯅꯤꯄꯨꯔꯤ ꯄꯥꯎ꯫ ꯅꯨꯃꯤꯗꯥꯡ ꯄꯨꯡ 7:30 ꯇꯥꯔꯛꯄ ꯃꯇꯝꯗ ꯊꯝꯖꯔꯤ ꯂꯩꯕꯥꯛꯄꯣꯛꯄ ꯅꯨꯃꯤꯠ ꯈꯨꯗꯤꯡꯒꯤ ꯊꯝꯖꯕ ꯗꯥꯏꯃꯟꯒꯤ ꯈꯣꯏꯔꯤꯂꯣꯜ ꯍꯥꯏꯔꯤꯕ ꯊꯧꯔꯝ ꯑꯁꯤ ꯊꯝꯖꯔꯤ꯫ ꯉꯁꯤ ꯅꯨꯃꯤꯗꯥꯡ ꯄꯨꯡ 8:30 ꯇꯥꯔꯛꯄ ꯃꯇꯝꯗ ꯁꯟꯗꯣꯛꯇꯨꯅ ꯇꯥꯍꯟꯖꯒꯅꯤ ꯃꯅꯤꯄꯨꯔꯤ ꯅꯣꯚꯦꯜ꯫ ꯅꯨꯃꯤꯗꯥꯡ ꯄꯨꯡ 9 ꯇꯥꯔꯛꯄ ꯃꯇꯝꯗ ꯊꯝꯖꯔꯤ ꯀ꯭ꯔꯥꯏꯝ ꯔꯤꯄꯣꯔꯠꯁ ꯊꯧꯔꯝ ꯑꯁꯤꯒꯤ ꯏꯄꯤꯁꯣꯗ ꯑꯃ ꯃꯤꯌꯥꯝꯗ ꯁꯟꯗꯣꯛꯇꯨꯅ ꯇꯥꯍꯟꯖꯒꯅꯤ꯫ ꯀ꯭ꯔꯥꯏꯝ ꯔꯤꯄꯣꯔꯠꯁ ꯇꯥꯍꯟꯖꯔꯕ ꯃꯇꯨꯡ, ꯅꯨꯃꯤꯗꯥꯡ ꯋꯥꯏꯔꯝ ꯃꯇꯝꯗ ꯐꯣꯡꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎ ꯃꯤꯌꯥꯝꯗ ꯄꯤꯖꯒꯅꯤ꯫ ꯄꯨꯡ 10 ꯇꯥꯔꯛꯄ ꯃꯇꯝꯗ ꯊꯝꯖꯔꯤ ꯃꯈꯜ ꯃꯊꯦꯜꯒꯤ ꯏꯁꯩ꯫ ꯊꯝꯖꯔꯤꯕ ꯊꯧꯔꯝꯁꯤꯡ ꯑꯁꯤꯅ ꯉꯁꯤꯒꯤ ꯑꯅꯤꯁꯨꯕ ꯊꯧꯔꯝ ꯄꯔꯦꯡꯗ ꯊꯝꯖꯔꯤꯕ ꯊꯧꯔꯝꯁꯤꯡꯅꯤ꯫ ꯍꯧꯖꯤꯛ ꯇꯥꯕꯤꯔꯁꯤ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯔꯤꯕ ꯁꯨꯃꯥꯡ ꯂꯤꯂꯥ꯫ ꯅꯤꯉꯣꯜ ꯆꯥꯛꯀꯧꯕ꯫ ꯂꯤꯂꯥ ꯁꯥꯟꯅꯕꯤꯔꯤꯕ ꯁꯅꯥ ꯂꯩꯄꯥꯛ ꯅꯥꯆꯣꯝ ꯑꯥꯔꯇꯤꯁ ꯑꯦꯁꯣꯁꯤꯌꯦꯁꯟꯒꯤ ꯂꯤꯂꯥꯔꯣꯏꯁꯤꯡ꯫ ꯅꯪꯅ ꯂꯨꯅ ꯇꯧꯔꯤꯁꯤ ꯅꯆꯥ ꯈꯛꯇ ꯉꯥꯏꯔꯦꯅꯦ, ꯍꯥ? ꯅꯪꯅ ꯍꯥꯏꯕꯗꯤ ꯅꯪꯅ ꯄꯥꯝꯃꯤ ꯍꯥꯏꯕꯗꯨꯅꯦ ꯑꯩꯅ ꯂꯩꯕꯤꯔꯛꯏꯕ, ꯍꯥ? ꯅꯪꯅ ꯑꯩꯉꯣꯟꯗ ꯀꯔꯤꯝꯇ ꯊꯣꯟꯕꯤꯕ ꯂꯩꯇ꯭ꯔꯦꯕ, ꯍꯥ? ꯀꯩ ꯂꯩꯔꯛꯏꯅꯣ? ꯅꯪ ꯅꯍꯥꯟ ꯍꯥꯏꯔꯝꯕ ꯐꯤꯗꯣ ꯑꯗꯨꯅ ꯑꯩꯅ ꯂꯩꯔꯛꯏꯁꯤ ꯌꯦꯡꯉꯨ, ꯄꯥꯝꯕ꯭ꯔꯥ ꯌꯦꯡꯉꯨ꯫ ꯁꯦ, ꯁꯦ, ꯌꯦꯡꯉꯨ, ꯌꯦꯡꯉꯨ, ꯌꯦꯡꯉꯨ꯫ ꯐꯖꯗ꯭ꯔꯥ ꯌꯦꯡꯉꯨ꯫ ꯌꯥꯕ? ꯀꯩꯗꯧꯔꯒꯦ? ꯀꯩꯁꯨ ꯇꯧꯗꯦ꯫ ꯀꯩꯗꯧꯔꯒꯦꯒ? ꯆꯤꯊꯤ ꯑꯃꯈꯛ ꯄꯤꯔꯛꯄꯅꯤꯗ ꯂꯩꯁꯥꯕꯤꯅ꯫ ꯀꯅꯥꯏ ꯆꯤꯊꯤ? ꯂꯩꯁꯥꯕꯤꯅ꯫ ꯀꯅꯥ ꯂꯩꯁꯥꯕꯤ ꯄꯤꯔꯛꯏꯕ? ꯑꯁ, ꯃꯁꯛ ꯃꯇꯧ ꯐꯖꯔꯗꯅ, ꯋꯥꯡ ꯆꯥꯎꯔꯗꯅ, ꯑꯩꯅ ꯆꯠꯂꯤꯉꯩꯁꯤꯗ "ꯇꯥꯃꯣ, ꯁꯦꯅ ꯄꯤꯔꯛꯄ", ꯑꯩ ꯁ꯭ꯋꯥꯏ ꯂꯥꯎꯔꯨꯔꯕꯩ ꯋꯥꯅꯤꯗ꯫ ꯁꯦ, ꯍꯩ, ꯌꯥꯔꯣꯏꯍꯦ, ꯌꯥꯔꯣꯏꯍꯦ꯫ ꯍꯩ, ꯆꯤꯊꯤꯗꯤ, ꯍꯩ, ꯂꯩꯁꯥꯕꯤꯅ ꯄꯤꯔꯛꯄꯅꯦ꯫ ꯍꯩ, ꯅꯉꯣꯟꯗ ꯅꯠꯇꯦꯅꯦ꯫ ꯀꯩꯅꯣ ꯃꯥꯅ ꯇꯧꯔꯤꯁꯤꯕꯣ? ꯄꯥꯔꯨꯅꯨꯀꯣ, ꯆꯤꯊꯤꯗꯨ ꯄꯥꯔꯨꯅꯨ ꯍꯥꯏꯁꯤ꯫ ꯅꯨꯄꯥꯗꯨꯕꯨ ꯁꯤꯗꯤ ꯄꯤꯔꯛꯄ ꯉꯝꯕ ꯅꯨꯄꯤꯁꯤꯗꯤꯅꯦ, ꯀꯌꯥꯗꯤ ꯅꯥꯇꯩ ꯆꯥꯔꯝꯃꯣꯏ꯫ ꯍꯦ, ꯂꯧꯊꯣꯛꯎꯅꯨꯃꯤ꯫ ꯑꯁ, ꯂꯩꯁꯥꯕꯤꯅ ꯑꯩꯉꯣꯟꯗ ꯄꯤꯔꯛꯄ ꯆꯤꯊꯤꯅꯦꯃꯤ ꯑꯗꯨꯕꯣ꯫ ꯅꯪ ꯂꯧꯊꯣꯛ ꯄꯥꯔꯨꯅꯨꯀꯣ꯫ ꯐꯔꯦ, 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 ꯄꯥꯔꯣ꯫ ꯄꯥꯔꯣ꯫ ꯏꯃꯥ꯫ ꯏꯃꯥ, ꯕꯕꯥ, ꯑꯩ ꯄꯩꯈꯥ ꯄꯥꯁ ꯇꯧꯔꯦ꯫ ꯄꯩꯈꯥ ꯃꯀꯣꯛꯇ ꯂꯥꯛꯄꯒꯤ ꯀꯀꯥꯅ ꯑꯩꯕꯨ ꯑꯒ꯭ꯔꯥꯗ ꯀꯣꯏꯕ ꯄꯨꯕꯤꯅꯤ ꯍꯥꯏ꯫ ꯑꯒ꯭ꯔꯥꯗꯒꯤ ꯀꯣꯏꯕ ꯍꯜꯂꯛꯂꯒ ꯑꯩ ꯁ꯭ꯀꯨꯜꯁꯨ ꯆꯠꯂꯅꯤ꯫ ꯏꯃꯥ, ꯑꯩ ꯌꯥꯝ ꯅꯨꯡꯉꯥꯏ ꯂꯩꯌꯦ꯫ ꯀꯀꯥꯅ ꯑꯩꯕꯨ ꯌꯥꯝ ꯅꯨꯡꯉꯥꯏ ꯊꯝꯃꯤ꯫ ꯏꯃꯥ, ꯕꯕꯥ, ꯅꯣꯏꯅꯤ ꯐꯣꯇꯣꯁꯦ ꯑꯩ ꯈꯨꯔꯨꯝꯖꯩ꯫ ꯏꯃꯥ, ꯕꯕꯥ, ꯅꯣꯏꯅꯤ ꯑꯅꯥ ꯑꯌꯦꯛ ꯌꯥꯎꯗꯅ ꯂꯩꯌꯨꯀꯣ꯫ ꯅꯆꯥꯅ ꯂꯥꯞꯅ ꯈꯨꯔꯨꯝꯖꯔꯤ꯫ ꯅꯈꯣꯏꯒꯤ ꯅꯆꯥꯊꯣꯏ, ꯄꯕ꯭ꯂꯤꯛ ꯁ꯭ꯀꯨꯜ, ꯅ꯭ꯌꯨ ꯗꯦꯜꯂꯤ꯫ ꯂꯩꯁꯥꯕꯤꯗꯨꯅ ꯀꯔꯤ ꯍꯥꯏꯔꯦ ꯇꯝꯃꯣ ꯇꯥꯁꯤ꯫ ꯀꯩꯒꯤꯅꯣ? ꯀꯔꯤ ꯍꯥꯏꯔꯒꯦ? ꯅꯪꯅ ꯑꯗꯨꯃꯥꯏꯅ ꯂꯛꯅꯔꯤꯗꯨꯕꯣ? ꯍꯦ, ꯀꯩꯅꯣ ꯅꯪ ꯇꯧꯔꯤꯗꯨꯅ? ꯍꯥ? ꯅꯆꯥꯅ ꯄꯔꯤꯈꯥ ꯄꯥꯁ ꯇꯧꯔꯦꯅ ꯆꯤꯊꯤ ꯏꯔ ꯊꯥꯔꯒ ꯑꯩ, ꯃꯥꯅ ꯃꯃꯤꯠꯇꯒꯤ ꯃꯄꯤ ꯏꯔꯥꯒ ꯆꯦꯜꯂꯗꯅ꯫ ꯍꯦ, ꯑꯗꯨꯗꯤ ꯅꯆꯥꯗꯣ ꯍꯌꯦꯡ ꯑꯣꯐꯤꯁꯥꯔ ꯑꯣꯏꯔꯗꯤ ꯅꯪ ꯋꯥꯟꯊ ꯇꯥꯔꯦꯅꯦ ꯍꯥꯏꯔꯤꯁꯤꯅꯗꯤ꯫ ꯍꯥ? ꯃꯁꯤꯗꯤ ꯀꯞꯄ ꯅꯠꯇꯤꯌꯦ, ꯍꯔꯥꯎꯕꯒꯤ ꯄꯤꯅꯦ꯫ ꯍꯔꯥꯎꯕꯒꯤ ꯄꯤ? ꯏꯃꯥ, ꯕꯕꯥ, ꯑꯩꯗꯤ ꯏꯀꯥꯎ ꯀꯥꯎꯋꯦ꯫ ꯏꯆꯥ ꯊꯣꯏꯒ ꯑꯩꯈꯣꯏ ꯄꯨꯟꯅ ꯅꯝꯃꯤꯟꯅ ꯐꯣꯇꯣꯗꯣ ꯄꯨꯕꯤꯔꯛꯑꯕ꯭ꯔꯣ? ꯑꯩ, ꯐꯣꯇꯣꯗꯨꯔꯣ? ꯍꯦ, ꯁꯤꯗ ꯌꯥꯎꯗ꯭ꯔꯣ? ꯀꯗꯥꯏꯅꯣ? ꯍꯥ? ꯍꯦ, ꯀꯗꯥꯏꯅꯣ ꯄꯨꯔꯛꯑꯦ? ꯑꯣ, ꯍꯦ, ꯁꯤ ꯌꯥꯎꯔꯦ, ꯁꯤ ꯌꯥꯎꯔꯦ꯫ ꯑꯩꯅ ꯄꯨꯔꯛꯑꯦ, ꯑꯩꯅ ꯂꯣꯏ ꯄꯨꯔꯛꯑꯕꯅꯦ꯫ ꯊꯤꯕ ꯈꯪꯗꯦ ꯍꯥꯏꯗꯅ꯫ ꯅꯠꯇꯦ꯫ ꯃꯇꯨꯡ ꯃꯅꯥꯎ ꯃꯣꯏꯗꯒ ꯆꯥꯝꯕ ꯌꯥꯕ ꯅꯠꯇꯦ꯫ ꯑꯩꯅ ꯌꯥꯝꯅ ꯆꯦꯛꯁꯤꯟꯅ ꯊꯝꯃꯣꯏꯗꯣ ꯆꯦꯛꯁꯤꯟꯕꯗꯨꯗꯩ ꯀꯥꯎꯕꯅꯦ꯫ ꯌꯦꯡꯉꯣ, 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 ꯌꯦꯡꯉꯣ꯫ ꯑꯩꯈꯣꯏ ꯅꯝꯃꯤꯟꯅꯔꯤ ꯐꯣꯇꯣ ꯃꯌꯥꯝꯁꯦ ꯌꯦꯡꯉꯣ꯫ ꯏꯆꯥ ꯊꯣꯏ ꯃꯌꯥꯝ, ꯍꯥ? ꯌꯦꯡꯉꯣ, ꯌꯦꯡꯉꯣ, ꯇꯨ, ꯇꯨ꯫ ꯏꯆꯥ ꯊꯣꯏ ꯂꯩꯔꯦ ꯁꯤ ꯌꯦꯡꯉꯣ꯫ ꯐꯖꯗ꯭ꯔꯣ? ꯕꯕꯥ, ꯏꯆꯥ ꯊꯣꯏꯁꯦ ꯅꯨꯡꯁꯤꯗ꯭ꯔꯦ ꯌꯦꯡꯉꯨꯅꯦ ꯕꯕꯥ꯫ ꯅꯨꯡꯁꯤ? ꯀꯗꯥꯏ, ꯀꯗꯥꯏ, ꯀꯗꯥꯏꯅꯣ ꯌꯦꯡꯒꯦ? ꯌꯦꯡꯉꯨꯅꯦꯍꯦ, ꯑꯩꯈꯣꯏꯅꯤꯒꯤ ꯃꯔꯛꯇ ꯃꯥꯅ ꯄꯦꯔꯤ ꯄꯦꯔꯤꯒ ꯇꯧ ꯂꯦꯞꯄꯤꯁꯦ, ꯃꯁꯤ ꯑꯉꯥꯡꯁꯤꯗꯤꯕ꯫ ꯍꯥꯏꯔꯣ꯫ ꯃꯥꯅ ꯆꯠꯂꯝꯗꯥꯏꯗ ꯆꯠꯅꯤꯡꯗꯗꯨꯅ ꯑꯩꯒꯤ ꯈ꯭ꯋꯥꯡꯗ ꯆꯦꯖꯦꯠꯅ ꯀꯣꯜꯂꯒ ꯈꯥꯡꯈꯤꯕꯗꯣ꯫ ꯃꯗꯨꯗ ꯕꯕꯥꯅ ꯅꯝꯗꯅ ꯐ꯭ꯂꯥꯏꯠ ꯃꯊꯛꯇ ꯄꯨꯈꯠꯄꯤꯈꯤꯗꯅ꯫ ꯄꯨꯈꯠꯂꯤꯅꯦ꯫ ꯃꯥꯒꯤ ꯃꯈꯨꯠ ꯃꯆꯥꯗꯨꯅ ꯍꯥꯏꯔ ꯍꯥꯏꯔꯒ ꯆꯪꯈꯤꯕꯗꯣ꯫ ꯏꯆꯥ ꯊꯣꯏꯁꯦ ꯅꯨꯡꯁꯤꯗ꯭ꯔꯦ ꯕꯕꯥ꯫ ꯑꯩꯗꯤ ꯌꯥꯝ ꯅꯨꯡꯁꯤ꯫ ꯑꯗꯨ ꯕꯕꯥ, ꯍꯥꯏꯌꯨꯅꯦ꯫ ꯉꯁꯤꯗꯤ ꯑꯩꯒꯤ ꯏꯆꯥ ꯊꯣꯏ ꯄꯔꯤꯈꯥ ꯄꯥꯁ ꯇꯧꯔꯦ ꯍꯥꯏꯗꯨꯅ ꯆꯤꯊꯤ ꯊꯥꯔꯛꯑꯦꯀꯣ ꯕꯕꯥ꯫ ꯊꯥꯔꯛꯑꯦ, ꯊꯥꯔꯛꯑꯦ꯫ ꯑꯩꯒꯤ ꯏꯆꯥ ꯊꯣꯏꯗꯤ ꯃꯃꯥ ꯑꯩꯅ ꯄꯥꯝꯖꯕ ꯗꯣꯛꯇꯔ ꯑꯣꯏꯍꯟꯒꯅꯤ꯫ ꯆꯤꯡꯗ ꯆꯤꯡꯃꯤ ꯀꯌꯥ ꯂꯥꯌꯦꯡꯕ ꯉꯝꯗꯗꯅ ꯁꯤꯈꯤꯕ꯫ ꯑꯗꯨꯅꯀꯣ, ꯑꯩꯒꯤ ꯏꯆꯥꯗꯤ ꯆꯤꯡꯗ ꯇꯥꯕ ꯗꯣꯛꯇꯔ ꯑꯣꯏꯍꯟꯒꯅꯤꯌꯦ꯫ ꯑꯩꯒꯤ ꯏꯆꯥꯗꯤ ꯗꯣꯛꯇꯔ ꯑꯣꯏꯍꯟ꯫ ꯀꯩꯒꯤ? ꯑꯩꯒꯤ ꯏꯆꯥꯗꯤ ꯂꯩꯄꯥꯛꯅ ꯁꯛ ꯈꯪꯂꯕ ꯑꯣꯐꯤꯁꯥꯔ ꯑꯃꯗꯤ ꯁꯣꯏꯗꯅ ꯑꯣꯏꯍꯟꯗꯣꯔꯤꯅꯦ ꯑꯩꯅ꯫ ꯄꯨꯂꯤꯁ ꯑꯣꯐꯤꯁꯥꯔ ꯑꯣꯏꯍꯟꯗꯣꯔꯤꯕ꯫ ꯄꯨꯂꯤꯁꯇꯤ ꯃꯤ ꯍꯥꯠꯄꯅꯦ꯫ ꯗꯣꯛꯇꯔꯅ ꯃꯤ ꯀꯟꯕꯅꯦ꯫ ꯆꯤꯡꯗꯗꯤꯅꯦ, ꯄꯨꯂꯤꯁ ꯎꯔꯒ ꯀꯤ ꯀꯤꯗꯨꯅ ꯆꯦꯟꯅꯕꯅꯦ꯫ ꯗꯣꯛꯇꯔ ꯎꯕꯗꯗꯤ ꯂꯥꯏꯒꯨꯝꯅ, ꯏꯁꯣꯔꯒꯨꯝꯅ ꯁꯦꯕꯥ ꯇꯧꯕꯅꯦ꯫ ꯗꯣꯛꯇꯔꯗꯤ ꯁꯤꯔꯤꯟ ꯄꯥꯏꯕꯅꯤꯅꯦꯍꯦ꯫ ꯄꯨꯂꯤꯁꯅ ꯅꯣꯡꯃꯩ ꯄꯥꯏꯕ ꯈꯪꯉꯤꯗꯅ꯫ ꯅꯣꯡꯃꯩꯇꯅ ꯏꯔꯥꯡ ꯂꯥꯛꯁꯟꯕ ꯉꯝꯃꯦ, ꯁꯤꯔꯤꯟꯅ ꯏꯔꯥꯡ ꯂꯥꯛꯁꯟꯕ ꯉꯝꯗꯦ꯫ ꯅꯣꯡꯃꯩꯕꯨ ꯁꯝꯅ ꯄꯥꯝꯕ? ꯄꯥꯝꯃꯤ꯫ ꯅꯪꯕꯨ ꯀꯔꯝꯕ ꯃꯄꯥꯅꯣ? ꯑꯩꯗꯤ ꯅꯪꯕꯨ ꯀꯤ꯫ ꯑꯩꯗꯤ, ꯍꯦ, ꯉꯥꯏꯈꯣ, ꯐꯥꯒꯤ ꯇꯧꯕꯅꯦ꯫ ꯑꯣꯏꯍꯟꯒꯦꯗ꯫ ꯅꯪꯅ ꯄꯥꯝꯖꯕ ꯏꯆꯥ ꯊꯣꯏꯗꯣ, ꯗꯣꯛꯇꯔꯗꯣ, ꯁꯣꯏꯗꯅ ꯑꯩꯅ ꯑꯣꯏꯍꯜꯂꯗꯕꯅꯤ꯫ ꯑꯁꯦꯡꯕ? ꯑꯩꯒꯤ ꯏꯆꯥ ꯊꯣꯏꯗ ꯃꯤꯌꯥꯝꯅ ꯗꯣꯛꯇꯔ ꯕꯥꯕꯨ, ꯗꯣꯛꯇꯔ ꯕꯥꯕꯨ ꯍꯥꯏꯅ ꯀꯧꯕꯗꯣ ꯑꯩꯒꯤ ꯏꯅꯥꯛꯁꯤꯗ ꯇꯥꯅꯤꯡꯂꯦꯗ꯫ ꯍꯦ, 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 ꯅꯃꯥꯏꯗꯨ ꯂꯦꯡꯒꯅꯨ, ꯅꯃꯥꯏꯗꯨ ꯂꯦꯡꯒꯅꯨ, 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 ꯂꯦꯡꯒꯅꯨ꯫ ꯀꯩꯗꯧꯔꯒꯦ? ꯂꯦꯡꯉꯛꯀꯦ꯫ ꯂꯦꯡꯉꯨ, ꯂꯦꯡꯉꯨꯀꯣ꯫ ꯑꯩꯗꯤꯅꯦ, ꯅꯪꯒꯤ ꯑꯗꯨꯒꯤ ꯑꯦꯛꯇꯤꯡꯗꯣ ꯑꯩ ꯌꯥꯝꯅ ꯀꯤꯌꯦꯕ꯫ ꯑꯁ, ꯀꯝꯗꯧꯏ? ꯑꯩꯒꯤ ꯃꯤꯠꯅ ꯐꯥꯎꯕ ꯀꯟꯅ ꯌꯦꯡꯗꯨꯅ ꯊꯝꯂꯤꯕ ꯇꯉꯥꯡꯕꯤ ꯈꯖꯥꯏ ꯑꯁꯤꯗ ꯀꯔꯤꯁꯨ ꯂꯩꯇꯕ ꯀꯥꯡꯊꯤꯕꯨꯡ ꯅꯪꯒꯨꯝꯕꯅꯁꯨ ꯆꯤꯛꯀꯗꯕꯒꯤ ꯇꯣꯡꯕꯗ꯫ ꯀꯩꯅꯣ? ꯀꯥꯡꯗꯨꯕꯨ ꯈꯟꯅꯕ꯭ꯔꯣ? ꯈꯟꯅꯗꯗꯤ ꯀꯩꯅꯣ? ꯃꯥꯁꯨ ꯖꯤꯕꯅꯤ꯫ ꯏ ꯊꯥꯅ ꯉꯧꯔꯕꯤ ꯇꯉꯥꯡꯕꯤ ꯈꯖꯥꯏꯗꯨꯗ ꯀꯔꯝꯕ ꯋꯥꯈꯜꯗꯨꯅ ꯃꯥꯅ ꯇꯣꯡꯂꯤꯕꯁꯤ ꯅꯪ ꯍꯥꯏ ꯉꯝꯕ꯭ꯔꯣ? ꯍꯣ, ꯑꯩꯁꯦ ꯅꯪꯒꯤꯅꯦ꯫ ꯀꯥꯡꯁꯤꯅꯅꯦ, ꯅꯪꯒꯤ ꯅꯇꯧ ꯌꯦꯡꯅꯤꯡꯗꯅ ꯂꯛꯅꯕ ꯑꯣꯏꯔꯝꯒꯅꯤ꯫ ꯌꯥꯏꯉꯝꯂꯥ, ꯑꯩꯅ ꯅꯪꯕꯨ ꯅꯨꯡꯁꯤꯖꯕꯁꯦ ꯀꯥꯡ ꯃꯥꯁꯨ ꯈꯪꯂꯝꯒꯅꯤ꯫ ꯇꯉꯧꯔꯕꯤ ꯅꯪꯒꯤ ꯃꯥꯏꯊꯣꯡ, ꯅꯪꯒꯤ ꯁꯕꯥꯟ, ꯑꯗꯨꯗ ꯃꯤꯇꯥꯔꯣꯏꯗꯕ ꯖꯤꯕ ꯄꯥꯟꯕ ꯀꯅꯥ ꯂꯩꯔꯝꯒꯗꯒꯦ ꯇꯥꯏꯕꯪꯄꯥꯜ ꯑꯁꯤꯗ? ꯃꯗꯨꯗꯤ ꯕꯕꯥꯅ ꯄꯪꯍꯥꯏ ꯍꯥꯏꯖꯕꯅꯤꯗ꯫ ꯍꯥꯏꯖꯅꯕ ꯅꯠꯇꯦꯅꯦ, ꯌꯦꯡꯉꯨ, ꯌꯦꯡꯉꯨꯅꯦ꯫ ꯑꯩꯅ ꯏꯍꯥꯟ ꯍꯥꯟꯅ ꯅꯈꯣꯏꯒꯤ ꯈꯨꯜ ꯑꯗꯨꯗ ꯅꯠꯇ꯭ꯔꯥ ꯑꯣꯖꯥ ꯑꯣꯏꯕ ꯂꯥꯛꯈꯤꯕ ꯆꯍꯤꯗꯣ? ꯃꯇꯝ ꯑꯗꯨꯗ ꯅꯪꯅ ꯂꯩꯁꯥꯕꯤ ꯃꯄꯨꯡ ꯐꯥꯔꯛꯄ ꯃꯇꯝꯗꯨꯗ ꯅꯈꯣꯏꯒꯤ ꯊꯣꯡꯒꯥꯜ ꯑꯗꯨꯗ ꯅꯠꯇ꯭ꯔꯥ ꯄꯤꯇꯔꯒ ꯖꯣꯁꯦꯐꯀꯅ ꯂꯤꯆꯩꯅ ꯊꯣꯝꯅꯗꯅ ꯀꯣꯀꯥꯏ ꯂꯨꯀꯥꯏꯅ ꯅꯪ ꯃꯌꯥꯝ ꯎꯍꯧꯔꯤꯗꯨꯗꯤ? ꯃꯗꯨꯗ ꯅꯪꯅ ꯄꯥꯈꯠꯇꯨꯅ ꯆꯦꯟꯁꯤꯜꯂꯛꯄꯗ ꯑꯩꯈꯣꯏꯒꯤ ꯍꯨꯏꯅ ꯅꯪꯒꯤ ꯈꯣꯡꯗ ꯂꯥꯛꯈꯤꯕꯗꯣ꯫ ꯆꯨꯝꯃꯤ꯫ ꯃꯗꯨꯗ ꯅꯪꯅ ꯍꯨ ꯀꯥꯗꯅꯕꯅꯤ ꯍꯥꯏꯗꯨꯅ ꯅꯈꯣꯏꯒꯤ ꯍꯤꯡꯒꯣꯜ ꯀꯥꯆꯤꯟꯗ ꯍꯧꯕ ꯑꯋꯥꯊꯕꯤꯗꯨꯗ ꯀꯥꯔꯒ ꯑꯋꯥꯊꯕꯤꯗꯨ ꯍꯦꯛꯅꯕ ꯍꯣꯠꯅꯕꯗ ꯑꯋꯥꯊꯕꯤ ꯇꯦꯛꯇꯨꯅ ꯅꯪ ꯂꯩꯕꯥꯛ ꯇꯥꯛꯇꯨꯅ ꯈꯣꯡ ꯂꯩꯊꯈꯤꯕꯗꯨꯗꯤ ꯀꯥꯎꯔꯕ? ꯃꯗꯨꯗ ꯅꯪꯅ ꯄꯥꯈꯠꯇꯨꯅ ꯆꯦꯟꯁꯤꯜꯂꯛꯄꯗ ꯑꯩꯒꯤ ꯈꯨꯗꯥꯡ ꯄꯥꯏꯗꯨꯅ ꯆꯤꯡꯈꯠꯂꯒ ꯈꯨꯟꯒꯤ ꯂꯩꯁꯥ ꯄꯥꯈꯪ ꯃꯌꯥꯝꯁꯤꯡꯅ ꯍꯧꯗꯨꯅ ꯅꯣꯛꯈꯤꯕꯗꯣ꯫ ꯅꯣꯛꯈꯤ ꯌꯥꯏꯉꯝꯂꯥ, ꯍꯧꯅ ꯅꯣꯛꯈꯤ꯫ ꯌꯦꯡꯉꯨ, ꯍꯥꯡꯂꯕ ꯄꯥꯏꯔꯤꯕ ꯑꯉꯧꯕ ꯂꯩꯆꯤꯟ ꯃꯄꯩ ꯃꯄꯩꯁꯤꯅ ꯄꯨꯔꯛꯏꯕ ꯅꯨꯡꯁꯤꯕ ꯃꯄꯥꯎꯁꯤ ꯅꯪ ꯀꯔꯤꯝꯇ ꯇꯥꯗ꯭ꯔꯕ? ꯀꯩꯅꯣ ꯌꯦꯡꯉꯤꯗꯨꯕꯣ? ꯀꯩꯅꯣ ꯌꯦꯡꯉꯤꯗꯨꯕꯣꯕ? ꯅꯪꯒꯤ ꯅꯨꯡꯁꯤ ꯁꯛꯇꯝꯁꯤ꯫ ꯅꯪꯒꯤ ꯅꯨꯡꯁꯤ ꯁꯛꯇꯝꯁꯤ꯫ ꯃꯤꯠꯁꯤꯅ ꯄꯦꯟꯅ ꯌꯦꯡꯒꯦꯀꯣ꯫ ꯆꯤꯡꯒꯤ ꯂꯩꯔꯥꯡ ꯅꯨꯡꯁꯤꯕꯤ, ꯆꯤꯡꯒꯤ ꯂꯩꯔꯥꯡ ꯅꯨꯡꯁꯤꯕꯤ, ꯇꯝꯒꯤ ꯅꯥꯆꯣꯝꯂꯩ ꯄꯥꯝꯃꯨꯕꯤ꯫ ꯅꯪꯒꯤ ꯅꯨꯡꯁꯤ ꯁꯛꯇꯝꯁꯦ ꯑꯩꯒꯤꯇ ꯑꯣꯏꯅ ꯂꯩꯌꯨ꯫ ꯑꯩꯕꯨ ꯊꯥꯗꯣꯛꯄꯤꯅꯨꯀꯣ, ꯑꯩꯕꯨ ꯊꯥꯗꯣꯛꯄ ꯌꯥꯔꯣꯏ꯫ ꯂꯣꯏꯕꯤꯁꯅꯨ ꯑꯣꯏꯕꯤꯅꯤ, ꯆꯤꯡꯂꯣꯟ ꯂꯥꯟꯅꯕꯨ ꯄꯥꯏꯔꯛꯄꯤꯅꯤ꯫ ꯅꯪꯒꯤ ꯅꯨꯡꯁꯤ ꯁꯛꯇꯝꯁꯦ ꯃꯤꯠꯁꯤꯅ ꯄꯦꯟꯅ ꯌꯦꯡꯒꯦꯀꯣ꯫ ꯅꯪꯒꯤ ꯃꯥꯏꯊꯣꯡꯁꯤꯗ, ꯅꯪꯒꯤ ꯃꯥꯏꯊꯣꯡꯁꯤꯗ ꯌꯥꯎꯔꯤꯌꯦ ꯄꯨꯝꯅꯃꯛ꯫ ꯇꯥꯔꯝꯗꯥꯏꯒꯤ ꯊꯥꯖꯁꯨ ꯂꯩꯅꯝ ꯄꯨꯕꯤ ꯃꯥꯂꯪꯕꯁꯨ, ꯃꯥꯂꯪꯕꯁꯨ ꯊꯃꯣꯏ ꯍꯨꯕꯁꯨ, ꯊꯦꯝꯖꯤꯟꯕꯤꯕꯁꯨ, ꯉꯥꯎꯍꯟꯕꯁꯨ꯫ ꯅꯪꯒꯤ ꯅꯨꯡꯁꯤ ꯁꯛꯇꯝꯁꯦ ꯁꯕꯔꯔꯂꯦ, ꯁꯕꯔꯔꯂꯦ꯫ ꯇꯥꯏ, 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 ꯇꯥꯏ꯫ ꯍꯧꯒꯠꯂꯣ, ꯍꯧꯒꯠꯂꯣ꯫ ꯁꯕꯥ, ꯆꯠꯂꯣ, ꯅꯀ꯭ꯔꯥ ꯂꯤꯀ꯭ꯔꯥ ꯂꯈꯥꯏ ꯂꯩ꯫ ꯔꯥꯔꯦꯂꯥ, ꯔꯥꯔꯦꯂꯥ꯫ ꯍꯦ, ꯏꯆꯥꯅꯨꯄꯥ, ꯅꯪꯅꯀꯣ, ꯑꯩꯒꯤ ꯏꯆꯥꯅꯨꯄꯤꯕꯨ ꯅꯈꯣꯏ ꯃꯤꯇꯩꯒꯤ ꯎꯃꯪ ꯂꯥꯏ ꯍꯔꯥꯎꯕꯒꯤ ꯖꯒꯣꯏ ꯇꯝꯕ꯭ꯔꯥꯅꯦ? ꯏꯆꯩꯅ ꯁꯥꯎꯅꯦ꯫ ꯀꯔꯤꯒꯤ ꯖꯒꯣꯏ ꯂꯦꯞꯄ꯭ꯔꯣ? ꯑꯣ, ꯑꯩꯕꯨ ꯏꯀꯥꯏꯕ꯫ ꯑꯩꯕꯨ ꯅꯈꯣꯏ ꯃꯤꯇꯩꯒꯤ ꯎꯃꯪ ꯂꯥꯏ ꯍꯔꯥꯎꯕꯒꯤ ꯂꯩꯔꯣꯏ ꯅꯨꯃꯤꯠꯇ ꯇꯥꯡꯈꯨꯜ ꯁꯥꯕ ꯂꯥꯛꯄꯒꯨꯝ ꯈꯟꯕ꯭ꯔꯥꯅꯦ? ꯑꯩꯗꯤ ꯇꯥꯡꯈꯨꯜ ꯁꯥꯕ ꯅꯠꯇꯦꯅꯦ꯫ ꯑꯁꯦꯡꯕ ꯅꯄꯥ ꯇꯥꯡꯈꯨꯜ ꯑꯣꯏꯕꯅꯦ꯫ ꯀꯔꯤꯒꯤ ꯖꯒꯣꯏ ꯂꯦꯞꯄ꯭ꯔꯣ ꯁꯥꯎꯅꯦ, ꯐꯖꯩꯅꯦ꯫ ꯁꯕꯥ꯫ ꯍꯥ? ꯆꯤꯠꯇ ꯃꯍꯥꯡꯂꯣ ꯑꯇꯤ ꯂꯈꯥꯏ ꯂꯩ꯫ ꯈꯩꯌꯦꯂꯥ, ꯈꯩꯌꯦꯂꯥ꯫ ꯍꯦ, ꯔꯥꯃꯦꯁꯣꯔ, ꯑꯁꯤꯀꯣ, ꯅꯪꯅꯀꯣ, ꯑꯩꯒꯤ ꯏꯆꯥꯕꯨ ꯂꯨꯅꯥ ꯇꯧꯕꯁꯤ ꯎꯕꯗꯀꯣ, ꯎꯁ, ꯃꯄꯥꯒꯤ ꯃꯕꯨꯛꯁꯦ ꯍꯨꯔꯥꯎꯕꯅ ꯂꯣꯏꯕꯅꯦꯀꯣ꯫ ꯑꯗꯨꯝ, ꯑꯗꯨꯝ ꯂꯩꯌꯣꯀꯣ꯫ ꯍꯣꯏ, ꯕꯕꯥ꯫ ꯅꯨꯡꯁꯤꯌꯦꯀꯣ, ꯅꯨꯡꯁꯤꯌꯦꯀꯣ꯫ ꯍꯣꯏ, ꯕꯕꯥ꯫ ꯀꯩꯗꯧꯔꯦ, ꯕꯕꯥ? ꯀꯩꯗꯧꯕ ꯌꯥꯎꯔꯒꯦ? ꯏꯁꯨ ꯊꯣꯏꯒꯤ ꯄꯥꯎꯗꯤ ꯅꯈꯣꯏꯗꯤ ꯇꯥꯗꯕ꯭ꯔꯥ? ꯑꯄꯥ, ꯑꯦꯛꯖꯥꯝ ꯑꯃꯒꯤ ꯆꯤꯊꯤ ꯊꯥꯔꯛꯑꯦ꯫ ꯍꯥ? ꯃꯥꯗꯤ ꯀꯩꯗꯧꯉꯩ ꯂꯥꯛꯀꯅꯤ ꯍꯥꯏꯕ꯭ꯔꯣ? ꯕꯕꯥ, ꯃꯥ ꯑꯦꯛꯖꯥꯝ ꯂꯣꯏꯕꯒ ꯃꯥꯒꯤ ꯀꯀꯥꯒ ꯁꯣꯏꯗꯅ ꯊꯣꯔꯛꯑꯅꯤ꯫ ꯑꯣ, ꯁꯤ ꯏꯁꯨꯒꯤ ꯃꯁꯛ ꯎꯗꯕꯁꯤꯗꯤ ꯅꯨꯡꯉꯥꯏꯇꯦꯗ꯫ ꯑꯗꯣ ꯑꯄꯥꯅ ꯂꯥꯛꯄꯁꯤꯀꯣ꯫ ꯀꯔꯤ ꯊꯕꯛꯀꯤꯅꯣ? ꯑꯁꯦ ꯅꯈꯣꯏꯕꯨ ꯄꯨꯟꯅ ꯁꯨꯝ ꯆꯥꯛꯀꯧꯒꯦ ꯈꯟꯗꯨꯅ ꯂꯥꯛꯄꯅꯦ꯫ ꯆꯥꯛꯀꯧ? ꯑꯄꯥ, ꯑꯩꯕꯨ ꯃꯩꯇꯩꯗ ꯖꯥꯇꯤ ꯑꯣꯟꯈꯤ ꯍꯥꯏꯗꯨꯅ ꯑꯩꯕꯨ ꯂꯧꯈꯠꯄꯤꯈꯤꯗꯕ꯫ ꯑꯗꯨꯅꯕꯨ ꯑꯩꯒꯤꯗꯤ ꯑꯃꯥ ꯄꯄꯥ ꯂꯩꯇꯕꯒꯨꯝ ꯑꯩꯒꯤ ꯄꯨꯛꯅꯤꯡꯁꯦ ꯌꯥꯝꯅ ꯅꯨꯡꯁꯤꯌꯦ, ꯑꯄꯥ꯫ ꯑꯄꯥꯒꯤ ꯅꯤꯡꯉꯝ꯫ ꯑꯩꯗꯤ ꯅꯤꯉꯣꯜ ꯆꯥꯛꯀꯧꯕ ꯂꯥꯛꯄ ꯉꯝꯃꯣꯏꯌꯦ, ꯑꯄꯥ꯫ ꯑꯄꯥꯒꯤ ꯅꯤꯡꯉꯝ, ꯅꯪ ꯀꯔꯤꯒꯤ ꯑꯄꯥꯕꯨ ꯁꯥꯎꯕ꯭ꯔꯣ? ꯅꯪ ꯀꯔꯤꯒꯤ ꯑꯄꯥꯕꯨ ꯋꯥꯔꯧꯕ꯭ꯔꯅꯦ? ꯍꯩ, ꯁꯥꯎꯒꯅꯨꯅꯦ, ꯑꯄꯪꯕꯤ ꯅꯪꯕꯣ꯫ ꯑꯁꯦ, ꯍꯟꯗꯛ ꯃꯤꯇꯩꯒꯤ ꯅꯤꯉꯣꯜ ꯆꯥꯛꯀꯧꯕ ꯅꯨꯃꯤꯠꯇꯀꯣ, ꯏꯆꯥꯕꯨ ꯆꯥꯛꯀꯧꯒꯦ ꯑꯁꯨꯝ ꯈꯟꯗꯅꯀꯣ, ꯏꯆꯥꯕꯨ ꯆꯥꯛꯀꯧꯒꯦ ꯈꯟꯗꯅ ꯑꯁꯨꯝ ꯂꯥꯛꯄꯅꯦ꯫ ꯑꯁꯦꯡꯕ꯫ ꯑꯗꯨ ꯌꯦꯡꯉꯣ꯫ ꯑꯁꯦ, ꯅꯈꯣꯏ ꯃꯤꯇꯩꯒꯤ ꯅꯨꯄꯤ ꯃꯆꯥꯝꯗ ꯑꯁꯨꯝ ꯆꯣꯟꯕ ꯐꯅꯦꯛꯇꯣ ꯏꯆꯥꯅꯅꯦ, ꯆꯥꯛꯀꯧꯕ ꯂꯥꯛꯄꯗ ꯁꯦꯠꯅꯕ ꯍꯥꯏꯗꯨꯅ ꯍꯅꯨꯕꯤꯗꯒꯤ ꯑꯩꯅ ꯍꯨꯔꯥꯎ ꯍꯨꯔꯥꯎꯅ ꯂꯩꯗꯨꯅ ꯄꯨꯔꯛꯄꯅꯦ꯫ ꯑꯁꯦ, ꯇꯞꯊꯧ꯫ ꯅꯠꯇꯦ꯫ ꯏꯁꯥꯅꯀꯣ, ꯑꯗꯨꯒꯤ ꯐꯅꯦꯛꯇꯣ ꯑꯁꯦ ꯑꯁꯨꯝꯅ ꯐꯖꯅ ꯁꯦꯠꯂꯒꯦꯀꯣ꯫ ꯀꯔꯤ ꯍꯥꯏꯕꯅꯣ ꯅꯈꯣꯏ ꯃꯤꯇꯩꯒꯤꯗꯨꯕꯣ? ꯀꯨꯝꯐꯥꯛꯇꯣ, ꯀꯨꯝꯐꯥꯛꯇꯣ꯫ ꯀꯨꯝꯐꯥꯛ ꯃꯊꯛꯇ ꯆꯨꯕꯤ ꯂꯐꯣꯏꯗꯣ ꯐꯖꯅ ꯍꯥꯞꯄꯒꯀꯣ꯫ ꯅꯨꯡꯁꯤꯕꯤ ꯏꯁꯨꯅ ꯃꯃꯥꯡ ꯊꯥꯗꯨꯅ ꯇꯞꯄꯤ, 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 ꯏꯁ, ꯄꯄꯥ, ꯑꯩꯒꯤ ꯃꯃꯤꯠꯅ ꯌꯦꯡꯅꯤꯡꯕ ꯀꯨꯏꯕꯅꯦ꯫ ꯃꯩꯇꯩꯒꯤ ꯆꯠꯅꯕꯤꯕꯨ ꯑꯑꯣꯟ ꯆꯥꯎꯅ ꯇꯝꯕꯤꯌꯨꯀꯣ, ꯏꯄꯥ꯫ ꯀꯔꯤꯒꯤ ꯇꯝꯗꯕꯅꯤ? ꯍꯧꯖꯤꯛ ꯑꯄꯥꯒꯤ ꯂꯩꯕꯗꯣ ꯏꯆꯥꯗ ꯑꯁꯣꯝ ꯂꯣꯏꯅ ꯄꯤꯒꯗꯕꯅꯦ꯫ ꯏꯄꯥ, ꯉꯁꯤꯗꯤ ꯑꯩꯒꯤ ꯄꯨꯛꯅꯤꯡꯁꯤ ꯌꯥꯝꯅ ꯅꯨꯡꯉꯥꯏꯌꯦ꯫ ꯍꯔꯥꯎꯒꯗꯕꯅꯦ, ꯑꯄꯥ ꯂꯥꯛꯄꯗꯤ ꯍꯔꯥꯎꯗꯕ ꯇꯥꯔꯦ꯫ ꯔꯥꯃꯦꯁꯣꯔ, ꯕꯕꯥ, ꯅꯪꯅ ꯑꯩꯒꯤ ꯏꯆꯥꯕꯨ ꯂꯨꯅ ꯇꯧꯕꯁꯤ ꯎꯕꯗꯀꯣ, ꯑꯁ, ꯕꯕꯥ, ꯑꯩꯗꯤ ꯍꯔꯥꯎꯕꯅꯦ꯫ ꯑꯗꯣꯝꯅ ꯑꯗꯨꯝ ꯂꯩ꯫ ꯍꯩ, ꯏꯆꯥ ꯀꯔꯤ ꯇꯧꯕ꯭ꯔꯥ? ꯀꯩꯗꯧꯔꯤꯅꯣ? ꯏꯆꯥ ꯀꯔꯤ ꯇꯧꯕ꯭ꯔꯣ? ꯍꯥ? ꯀꯩꯗꯧꯔꯒꯦ? ꯏꯆꯥ ꯀꯔꯤ ꯇꯧꯕ꯭ꯔꯥ? ꯍꯥꯏꯌꯨ꯫ ꯅꯪ ꯀꯩꯗꯧꯔꯒꯦ? ꯕꯕꯥ, ꯍꯥꯎ꯫ ꯀꯣꯛꯁꯦ ꯑꯁꯨꯝꯅ ꯍꯦꯛ ꯉꯥꯎꯏ꯫ ꯀꯔꯤ? ꯀꯔꯤ? ꯅꯪ ꯑꯩꯉꯣꯟꯗ ꯅꯍꯥꯟꯅ ꯍꯥꯏ ꯌꯥꯗ꯭ꯔꯣ? ꯀꯔꯤꯒꯤꯅꯣ ꯅꯪ ꯂꯣꯠꯁꯤꯜꯂ ꯊꯝꯃꯤꯕꯣ? ꯀꯔꯤꯅꯣꯅꯦ ꯔꯥꯃꯦꯁꯣꯔ ꯅꯈꯣꯏꯕꯣ? ꯕꯕꯥ꯫ ꯅꯈꯣꯏꯒꯤ ꯏꯝꯐꯥꯜꯗꯗꯤ ꯂꯥꯌꯦꯡꯐꯝ ꯌꯥꯝꯅ ꯂꯩ ꯍꯥꯏꯕꯗꯥꯏꯅꯦ? ꯕꯕꯥ꯫ ꯀꯔꯤꯒꯤ ꯏꯆꯥꯕꯨ ꯂꯥꯌꯦꯡꯗꯅ ꯑꯁꯣꯝ ꯊꯝꯕ꯭ꯔꯣ? ꯀꯔꯤꯅꯣ ꯅꯈꯣꯏꯕꯣ? ꯕꯕꯥ, ꯑꯩ ꯀꯩꯁꯨ ꯇꯧꯔꯣꯏꯌꯦ꯫ ꯑꯗꯨꯝ ꯍꯦꯛꯇ ꯐꯈꯤꯕꯅꯦꯕ꯫ ꯑꯁ, ꯌꯥꯗꯦ꯫ ꯅꯤꯡꯉꯝ, ꯅꯪ ꯕꯕꯥꯁꯨ ꯂꯥꯛꯑꯦ ꯇꯥꯟ ꯆꯥꯔꯦ꯫ ꯑꯩ ꯐꯤꯔꯣꯜ ꯍꯣꯡꯗꯣꯛꯈꯤꯒꯦ꯫ ꯔꯤꯝꯁꯇ ꯀꯩꯅꯣ ꯑꯩꯒꯤ ꯏꯃꯥꯟꯅꯕ ꯑꯕꯤꯅꯥꯁꯇ ꯀꯩꯅꯣ ꯑꯝꯇ ꯆꯠꯊꯣꯛꯁꯦ꯫ ꯆꯦꯟꯊꯣꯛꯁꯦ, ꯆꯦꯟꯊꯣꯛꯁꯦ꯫ ꯆꯦꯟꯗꯕ ꯌꯥꯗꯦ꯫ ꯀꯔꯤꯒꯤ ꯑꯅꯥꯕꯕꯨ ꯁꯨꯝ ꯊꯝꯕ꯭ꯔꯣ? ꯑꯩ ꯀꯩꯁꯨ ꯇꯧꯔꯣꯏꯕ꯫ ꯀꯔꯤꯒꯤ ꯑꯅꯥꯕꯕꯨ ꯁꯨꯝ ꯊꯝꯕ꯭ꯔꯣ? ꯀꯔꯤ ꯇꯧꯕ꯭ꯔꯣ? ꯏꯄꯥ, ꯑꯩꯒꯤ ꯐꯤ ꯀꯥꯎꯏ꯫ ꯀꯔꯤ ꯐꯤ ꯑꯣꯏꯅꯣꯅꯦ? ꯑꯩꯒꯤ ꯏꯆꯥꯁꯦ ꯁꯤꯡꯗꯦꯗ꯫ ꯑꯅꯥꯕꯕꯨ ꯁꯨꯝ ꯌꯣꯛꯇꯨꯅ ꯊꯝꯂꯒ ꯀꯔꯤ ꯀꯥꯟꯅꯒꯗ꯭ꯔꯣ? ꯀꯀꯥ, ꯑꯩꯅ ꯑꯩꯒꯤ ꯏꯆꯥ ꯊꯣꯏꯕꯤꯔꯣꯝꯗ ꯆꯠꯁꯤ꯫ ꯍꯥ? ꯏꯁꯨ ꯊꯣꯏꯗꯣ ꯏꯄꯥ? ꯑꯁ! ꯑꯁꯤꯒꯤ ꯍꯪꯒꯥꯝꯒꯤ ꯃꯄꯥꯟꯒꯤ ꯐꯤꯁꯤꯗꯤ ꯑꯩꯒꯤ ꯃꯁꯨꯗꯗꯤ ꯄꯛꯆꯕꯅꯤ꯫ ꯍꯣꯏ꯫ ꯇꯨꯜꯁꯤꯅ ꯏꯆꯥ ꯊꯣꯏꯒ ꯄꯨꯟꯅꯃꯤꯟꯅꯕ ꯐꯣꯇꯣ꯫ ꯑꯁ, ꯑꯁꯤꯗꯤ ꯑꯩꯒꯤ ꯏꯁꯨ ꯐꯣꯇꯣ ꯑꯣꯏꯕꯅꯤꯅꯦ꯫ ꯅꯨꯡꯁꯤꯌꯦꯀꯣ꯫ ꯑꯩꯒꯤ ꯏꯁꯨꯅ ꯑꯁꯨꯝꯅ ꯄꯦꯕꯅꯤꯅꯦ꯫ ꯀꯩꯗꯧꯕ꯭ꯔꯣ? ꯏꯆꯥ ꯅꯥꯕ ꯌꯥꯗꯦꯀꯣ꯫ ꯇꯥꯃꯣ! ꯍꯧꯖꯤꯛꯀꯥꯟꯒꯤ ꯔꯤꯌꯦꯂꯤꯇꯤ ꯁꯣꯁꯤꯡꯁꯦ ꯃꯔꯣꯜ ꯑꯃꯅꯦ꯫ ꯊꯦꯡꯈꯤꯕꯁꯤꯗ ꯇꯤꯀꯦꯠꯀꯤ ꯄꯩꯁꯥ ꯇꯥꯗ꯭ꯔꯤ ꯇꯥꯗ꯭ꯔꯤ ꯍꯥꯏꯗꯨꯅꯅꯦ, ꯍꯥꯎꯁꯤ ꯂꯥꯎꯗ ꯑꯗꯨꯝ ꯍꯦꯛ ꯂꯩꯕ꯫ ꯍꯥꯎꯁꯤ ꯂꯥꯎꯔꯝꯒꯅꯤ ꯈꯟꯕꯗꯅꯤ ꯑꯩꯅ ꯄ꯭ꯔꯣꯒ꯭ꯔꯥꯝ ꯑꯝꯇ ꯆꯠꯅꯤꯡꯗ꯭ꯔꯤꯕꯁꯦ꯫ ꯊꯦꯡꯅ ꯍꯟꯖꯤꯜꯂꯛꯂꯕꯅꯤꯅ ꯆꯥꯛ ꯆꯥꯗꯅ ꯇꯨꯝꯁꯤꯜꯂꯦꯗꯣ꯫ ꯆꯥꯛ ꯆꯥꯗꯅ ꯇꯨꯝꯂꯕꯅꯤꯅꯅꯦ, ꯄꯨꯛꯁꯤꯅ ꯃꯔꯣꯜ ꯑꯃ ꯈꯣꯡꯈꯤꯕꯁꯤꯅ ꯅꯝꯗꯅ ꯃꯤꯀꯞ ꯊꯣꯛꯍꯟꯕ꯫ ꯑꯣ ꯇꯥꯃꯣ! ꯆꯥꯛ ꯂꯣꯏꯗ꯭ꯔꯤꯕꯣ ꯇꯥꯃꯣ? ꯕꯤꯃꯥ, ꯅꯪ ꯃꯤꯀꯞ ꯊꯣꯔꯛꯑꯕ꯭ꯔꯣ? ꯍꯥ? ꯉꯟꯃꯟꯗ꯭ꯔꯅꯦꯍꯦ? ꯑꯌꯨꯛꯀꯤ ꯄꯨꯡ 10:30 ꯇꯥꯗ ꯉꯥꯏꯔꯤ꯫ ꯑꯔꯥꯞꯄꯗꯒꯤ ꯆꯤꯡꯗꯒꯤ ꯂꯥꯌꯦꯡꯕ ꯂꯥꯛꯄ ꯃꯤ ꯐꯥꯎꯕ ꯂꯥꯌꯦꯡꯕ ꯂꯣꯏꯗꯨꯅ ꯂꯣꯏꯅ ꯍꯟꯅꯈ꯭ꯔꯦ꯫ ꯏꯆꯟꯒꯤꯁꯤ ꯆꯥꯛꯀꯤ ꯃꯤꯀꯞꯅꯤꯅꯦ ꯍꯥ? ꯑꯧ ꯇꯥꯃꯣ, ꯆꯥꯛ ꯇꯣꯛꯑ ꯑꯃꯨꯛ ꯒ꯭ꯌꯥꯟ ꯇꯥꯅ ꯇꯨꯝꯃꯒꯦ ꯇꯧꯔꯕ ꯇꯥꯃꯣ꯫ ꯅꯨꯡꯁꯤꯈ꯭ꯔꯦꯗ ꯑꯩꯒꯤ ꯏꯆꯟꯅꯨꯄꯤꯁꯦ꯫ ꯂꯩꯕꯥꯛꯀꯤ ꯁꯩꯁꯛꯄꯤ ꯑꯐꯥꯎꯕꯤ ꯑꯣꯏꯕꯅꯔ ꯀꯩꯅꯣ ꯈꯪꯗꯦ, ꯉꯥꯡꯊꯣꯔꯛꯄꯗ ꯁꯛꯇꯣꯔꯛꯄꯗ ꯆꯩꯔꯪꯗ ꯊꯣꯡ ꯍꯦꯛ ꯁꯥꯏꯗꯀꯣ꯫ ꯁꯣꯝꯄꯥꯛꯀꯁꯤ ꯏꯀꯥꯏ ꯀꯥꯏꯗꯦꯕ, ꯇꯥꯜꯁꯤ ꯆꯞ ꯆꯥꯈ꯭ꯔꯕ ꯍꯥꯏꯅꯦ ꯃꯥ꯫ ꯀꯩꯅꯣ ꯇꯥꯃꯣ ꯍꯥꯏꯗꯨꯕꯣ? ꯀꯩꯗꯧꯔꯒꯦꯅꯦ? ꯇꯥꯃꯣꯒꯤ ꯆꯍꯤ ꯃꯇꯥꯡ ꯑꯗꯨ ꯌꯧꯔ ꯐꯥꯎꯕꯗ ꯄꯨꯖꯥꯔꯤ ꯑꯣꯏꯈꯤꯅꯤ ꯍꯥꯏꯗꯨꯅ ꯈꯥꯡꯗꯨꯅ ꯂꯩꯕ ꯇꯥꯃꯣꯅ ꯍꯦꯟꯅ ꯉꯥꯎꯈ꯭ꯔꯦꯅꯦ꯫ ꯑꯩꯅ ꯂꯥꯟꯕ ꯇꯥꯔꯕ ꯍꯥ? ꯄꯨꯖꯥꯔꯤꯒꯤ ꯐꯝ ꯑꯃ ꯏꯃꯨꯡꯁꯤꯗ ꯍꯥꯡꯗꯨꯅ ꯂꯩꯔꯦ ꯈꯪꯉꯦ꯫ ꯑꯗꯨꯃꯛꯇꯗ ꯇꯥꯃꯣꯅ ꯄꯨꯖꯥꯔꯤꯒꯤ ꯐꯝꯁꯤꯕꯨ ꯀꯌꯥꯝ ꯀꯨꯏꯅ ꯀꯣꯟꯗꯨꯅ ꯊꯝꯒꯦ ꯍꯥꯏꯔꯤꯕꯅꯣ? ꯆꯨꯝꯃꯤ, ꯏꯆꯟꯅꯨꯄꯤꯅ ꯍꯥꯏꯕ꯫ ꯃꯇꯝ ꯆꯥꯗꯅ ꯄꯨꯖꯥꯔꯤꯒꯤ ꯐꯝ ꯀꯣꯟꯗꯨꯅ ꯂꯩꯔꯤꯕ ꯃꯆꯟꯅꯨꯄꯤꯒꯤ ꯄꯣꯏꯔꯩ ꯈꯪꯗꯕ ꯑꯩꯁꯦ ꯆꯣꯞꯄꯨ ꯆꯣꯞꯃꯟꯗꯦ, ꯌꯥꯝ ꯆꯣꯞꯄꯛꯈꯤꯅꯤ꯫ ꯑꯗꯨꯕꯨ ꯏꯆꯟꯒꯤ ꯃꯦꯀꯞꯀꯤ ꯃꯆꯥꯛ ꯋꯥꯠꯇꯅꯕ, ꯐꯤꯖꯦꯠ ꯂꯩꯇꯦꯡ ꯋꯥꯠꯇꯅꯕꯗꯤ ꯃꯕꯨꯡ ꯗꯣꯛꯇꯔ ꯑꯃ ꯂꯩꯕꯅꯤꯅ ꯂꯥꯏꯅ ꯍꯨꯜꯂꯤꯗꯅꯀꯣ꯫ ꯍꯦ, ꯑꯗꯨꯒ ꯃꯁꯤꯃꯗꯤ ꯍꯥꯏꯕꯤꯒꯦ, ꯅꯨꯄꯤꯅꯕꯨ ꯑꯦꯗꯚꯔꯇꯥꯏꯁꯀꯤ ꯃꯤ ꯃꯥꯟꯁꯤꯜꯂꯛꯑꯕ, ꯂꯝꯖꯥꯎ ꯁꯣꯔꯣꯛꯇꯀꯥꯁꯦ ꯁꯨꯝ ꯇꯣꯏ ꯇꯣꯏ ꯆꯠꯈꯠꯂꯛꯑꯕ, ꯂꯨꯛꯃꯥꯏꯒꯤ ꯉꯥꯃꯨ ꯑꯣꯏꯕꯁꯤꯃꯗꯤ ꯁꯣꯏꯗ꯭ꯔꯕꯅꯤꯀꯣ꯫ ꯀꯩꯅꯣ ꯇꯥꯃꯣ? ꯆꯥꯛꯁꯦ ꯁꯥꯔꯤꯉꯩꯗ ꯆꯥꯊꯣꯛꯑꯣ ꯂꯥꯎ꯫ ꯏꯕꯨꯡ ꯍꯣꯁꯄꯤꯇꯥꯜ ꯆꯠꯂꯝꯗꯥꯏꯗꯅꯦ ꯊꯤꯗꯣꯛꯄꯤꯔꯝꯃꯒꯦ꯫ ꯂꯥ, ꯂꯥ, ꯂꯥ꯫ ꯆꯥꯗꯧꯒ ꯇꯜꯂꯤꯍꯦ ꯁꯩꯇ ꯑꯣꯏꯕ꯫ ꯀꯩꯅꯣꯅꯦ, ꯑꯩꯅ ꯅꯨꯄꯤ ꯑꯃ ꯑꯣꯏꯔꯒ ꯆꯥꯛꯊꯣꯡ ꯀꯧꯁꯤꯗ ꯑꯁꯨꯛ ꯌꯥꯝ ꯍꯩꯅꯗ꯭ꯔꯤꯁꯤꯕꯣ? ꯀꯥꯟꯅꯗꯦ꯫ ꯆꯥꯛꯊꯣꯡ ꯀꯧꯁꯤ ꯇꯧꯕꯗ ꯅꯤꯡꯉꯥꯏ ꯇꯧꯔꯣꯏꯗꯕ ꯅꯨꯄꯥ ꯑꯃ ꯊꯤꯍꯧꯗꯕ ꯌꯥꯗꯦ꯫ ꯆꯪꯉꯣ, ꯆꯪꯉꯣ꯫ ꯆꯪꯉꯣ, ꯆꯪꯉꯣ, ꯀꯩꯗꯧꯔꯒꯦ? ꯔꯤꯌꯥꯁ, ꯏꯁꯩ ꯍꯧꯔꯛꯑꯣ, ꯏꯁꯩ ꯍꯧꯔꯛꯑꯣ꯫ ꯇꯥꯃꯣ, ꯅꯪꯕꯨ ꯌꯥꯝ ꯁꯥꯊꯤꯌꯦ꯫ ꯍꯥꯟꯅ ꯔꯤꯌꯥꯁ ꯍꯧꯔꯛꯑꯣ ꯍꯥꯏꯁꯤꯕꯣ꯫ ꯍꯦ, ꯀꯂꯥꯀꯥꯔ! ꯏꯁꯩ ꯁꯛꯇꯧ ꯖꯒꯥꯁꯦ ꯌꯥꯝ ꯁꯥꯊꯤꯕ ꯖꯒꯥꯅꯤꯀꯣ꯫ ꯀꯥꯏꯗꯅꯣ ꯍꯥꯏꯁꯤꯕꯣ? ꯅꯨꯡꯒ ꯌꯥꯝ ꯆꯥꯗꯧ ꯖꯒꯥꯅꯤ ꯍꯥꯏꯁꯤꯅꯦ꯫ ꯀꯥꯏꯗꯅꯣꯕ? ꯇꯥꯟꯒ ꯀꯥꯏ ꯌꯥꯕ ꯃꯐꯝ ꯅꯠꯇꯦ꯫ ꯑꯁ, ꯇꯦꯔꯥꯗ ꯅꯦꯝꯅꯤ꯫ ꯍꯣꯏ, ꯏꯕꯨꯡꯉꯣ꯫ ꯍꯧꯔꯣ꯫ ꯅꯪꯗꯤ ꯆꯦꯛꯁꯤꯜꯂꯣ꯫ ꯅꯨꯡ ꯀꯧꯕꯗꯤ ꯅꯪ ꯍꯦꯛꯇ ꯍꯥꯜꯂꯤ꯫ ꯑꯁ, ꯑꯩꯅ ꯏꯁꯩ ꯁꯛꯉꯩ ꯗ꯭ꯔꯝ ꯌꯩꯉꯩꯗ, ꯑꯩꯅ ꯗ꯭ꯔꯝ ꯌꯩꯉꯩꯗ ꯀꯔꯝꯕ ꯃꯇꯝꯗ ꯅꯨꯡ ꯊꯥꯔꯛꯄ ꯌꯥꯎꯔꯦ? ꯅꯍꯥꯟ ꯅꯣꯡꯃꯁꯨ ꯅꯊ꯭ꯋꯥꯏ ꯌꯥꯎꯅꯤ ꯍꯥꯏꯗꯅ ꯅꯆꯤꯟꯅ ꯆꯦꯡ ꯍꯥꯏꯔꯛꯄꯗꯣ꯫ ꯑꯩꯅ ꯆꯦꯡ ꯍꯥꯏꯗꯣ ꯃꯔꯝ ꯂꯩꯇꯅ ꯍꯥꯏꯔꯤꯕꯅꯦ꯫ ꯏꯁ, ꯀꯩ ꯃꯔꯝ ꯂꯩꯕ? ꯑꯩꯅ ꯇꯨꯔ ꯆꯦꯡꯉꯗꯤ ꯃꯤ ꯑꯇꯩꯗ ꯌꯦꯡꯉꯨꯅꯨ, ꯑꯩꯉꯣꯟꯗ ꯌꯦꯡꯉꯨ ꯍꯥꯏꯕꯅꯦ꯫ ꯍꯣꯏ, ꯇꯥꯃꯣꯗꯤ꯫ ꯊꯃꯣꯏꯁꯦ ꯅꯥꯟꯊꯔꯛꯑꯦ ꯌꯥꯗꯦ꯫ ꯂꯩꯔꯝꯃꯨꯀꯣ꯫ ꯑꯩ ꯂꯣꯏꯁꯤꯜꯂꯛꯈꯤꯒꯦꯕ꯫ ꯀꯨꯏꯔꯛꯀꯅꯨꯀꯣ꯫ ꯑꯩꯁꯦ ꯁꯥꯎꯔꯒꯦꯅ ꯂꯥꯛꯁꯤ ꯃꯥꯎꯔꯒ ꯍꯦꯛꯇ ꯌꯥꯗꯦꯕ꯫ ꯁꯨꯔꯒꯗꯤ ꯖꯥꯠ ꯖꯥꯠ ꯊꯣꯛꯂꯛꯑꯦ ꯍꯥꯏ꯫ ꯂꯩꯁꯤꯜꯂꯣ꯫ ꯀꯅꯥꯅꯣ ꯁꯤ ꯑꯁꯥꯡ ꯀꯩꯅꯣ ꯇꯧꯔꯤꯁꯦ? ꯀꯅꯥꯅꯣ ꯅꯪꯕꯣ? ꯁꯣꯝꯗ ꯂꯩꯁꯤꯜꯂꯣ ꯌꯥꯅꯤ꯫ ꯏꯁꯩ ꯀꯧꯕ ꯂꯥꯛꯄꯤꯔꯦ꯫ ꯍꯥꯏ, ꯀꯅꯥ ꯑꯉꯥꯎꯕ꯭ꯔꯣ ꯁꯤꯕꯣ? ꯍꯥꯏ, ꯅꯠꯇꯦ, ꯏꯁꯩ ꯀꯧꯕ ꯂꯥꯛꯄꯤꯔꯤ ꯅꯠꯇ꯭ꯔꯣ? ꯌꯥꯝ ꯀꯟꯅ ꯍꯧꯔꯦꯅꯦ ꯁꯤꯗꯤ꯫ ꯌꯥꯝ ꯎꯁꯤꯠꯄꯤꯗꯕ ꯋꯥꯔꯥ? ꯀꯩꯅꯣ, ꯂꯥꯌꯦꯡꯒꯦ ꯍꯥꯏꯕ꯭ꯔꯥ? ꯀꯩꯅꯣ? ꯌꯥꯝ ꯎꯁꯤꯠꯄꯤꯗꯕ ꯋꯥꯔꯥ? ꯅꯠꯇꯦ, ꯏꯁꯩ ꯀꯧꯕ ꯂꯥꯛꯄꯤꯔꯒ ꯃꯅꯤꯄꯨꯔꯒꯤ ꯃꯣꯁ ꯄꯣꯄꯨꯂꯔ ꯑꯣꯏꯔꯤꯕ, one of the most popular ꯀꯂꯥꯀꯥꯔ ꯅꯨꯡꯁꯤꯕꯤꯒꯤ ꯃꯌꯨꯝꯗ ꯏꯁꯩ ꯀꯧꯕ ꯂꯥꯛꯑꯒ ꯅꯪꯅ ꯕꯥꯇꯣꯟꯒꯤ ꯋꯥꯐꯝ ꯅꯠꯇ꯭ꯔꯥ ꯂꯥꯌꯦꯡꯕ ꯀꯥꯏꯗꯤ ꯀꯩꯅꯣ? ꯅꯪ ꯀꯔꯤ ꯄꯥꯝꯃꯤ? ꯏꯁꯩ ꯀꯩꯗꯧꯕ? ꯏꯁꯩꯁꯤ ꯆꯦꯔꯤꯇꯤꯅ ꯐ꯭ꯔꯤ ꯁꯣꯔꯥ ꯍꯥꯏꯕꯅꯦ ꯍꯥꯏꯁꯦ꯫ ꯀꯩꯅꯣ ꯆꯦꯔꯤꯇꯤ ꯐ꯭ꯔꯤ ꯁꯣ? ꯂꯥꯌꯦꯡꯕ ꯂꯥꯛꯑꯒ ꯏꯁꯩ ꯆꯦꯔꯤꯇꯤꯁꯨ ꯀꯩꯅꯣ? ꯇꯤꯀꯦꯠ ꯀꯛꯄꯤꯔ ꯀꯛꯇꯕꯤꯔ ꯍꯥꯏꯕꯅꯦ ꯍꯥꯏꯁꯦ꯫ ꯀꯩ, ꯑꯩ ꯚꯥꯞꯄꯨ ꯃꯤꯇꯥ ꯇꯥꯗ꯭ꯔꯤꯅꯦ, ꯁꯣꯝ ꯀꯅꯥꯅꯣ? ꯑꯩ ꯗ꯭ꯔꯃꯔꯅꯦ, drummer cum private secretary for ꯅꯨꯡꯁꯤꯕꯤ꯫ ꯑꯣ꯫ ꯅꯨꯡꯁꯤꯕꯤ ꯁꯤꯡꯒꯔꯒꯤ ꯑꯃꯠꯇ ꯉꯥꯏꯔꯕ ꯗ꯭ꯔꯃꯔꯅꯦ ꯍꯥꯏꯇꯥꯔꯦ꯫ ꯌꯥꯔꯦ, ꯚꯥꯞ ꯇꯥꯔꯦ, ꯚꯥꯞ ꯇꯥꯔꯦ꯫ ꯂꯦꯡꯁꯤꯜꯂꯨ, ꯂꯦꯡꯁꯤꯜꯂꯨ꯫ ꯍꯦ! ꯀꯩꯅꯣ ꯚꯥꯞ ꯇꯥꯕ ꯍꯥꯏꯁꯦ? ꯍꯦ, ꯊꯥꯗꯣꯛ! ꯂꯣꯏꯁꯟꯅꯒꯦ꯫ ꯇꯥꯃꯣꯅꯦ ꯃꯤꯁꯦ꯫ ꯇꯥꯃꯣꯁꯦ ꯑꯩ ꯊꯤꯡꯒꯥꯏꯒꯦ ꯍꯥꯏꯔꯤꯁꯦ꯫ ꯅꯣꯏꯅ ꯏꯁꯩ ꯁꯛꯐꯝꯗ ꯅꯨꯄꯥ ꯈꯨꯗꯤꯡꯒꯤ ꯇꯥꯃꯣ, ꯇꯥꯃꯣꯅ welcome ꯇꯧꯗꯦ꯫ ꯑꯩꯈꯣꯏ ꯀꯂꯥꯀꯥꯔ ꯑꯩꯈꯣꯏꯗ ꯃꯤꯅ ꯎꯁꯤꯠꯂꯛꯇꯦ ꯎꯕ꯭ꯔꯣ? ꯇꯥꯃꯣ ꯍꯦꯛꯇ ꯁꯤꯔꯥꯎ ꯃꯤ ꯎꯁꯤꯠꯇꯦ ꯀꯩꯅꯣ? ꯑꯩꯒꯤ ꯏꯕꯨꯡ ꯍꯥꯏꯕꯅꯦ꯫ ꯍꯥ? ꯁꯥꯎꯕ ꯌꯥꯗꯦ, ꯏꯕꯥꯏ꯫ ꯍꯦ! ꯉꯀ꯭ꯔꯥ ꯐꯥꯎꯕ ꯅꯤꯛꯄ ꯐꯠꯇ꯭ꯔꯤ, ꯏꯕꯥꯏ ꯀꯥꯏꯅ꯫ ꯑꯦꯗꯚꯥꯟꯁ ꯊꯥꯕꯅꯦ ꯈꯟꯕꯤꯔꯣ꯫ ꯃꯆꯤꯟ ꯁꯨꯝ ꯈꯨꯝꯃꯤꯅꯦ꯫ ꯍꯣꯏ, ꯍꯣꯏ꯫ ꯇꯥꯃꯣ, ꯑꯩꯈꯣꯏ ꯗ꯭ꯔꯥꯏꯚꯔꯅꯤ, ꯇꯥꯃꯣ꯫ ꯗ꯭ꯔꯥꯏꯚꯔ꯫ ꯑꯩ ꯔꯦꯁꯟ ꯆꯠꯄ ꯌꯥꯎ ꯂꯥꯛꯄꯅꯤ, ꯇꯥꯃꯣ꯫ ꯔꯦꯁꯟ? ꯔꯦꯁꯟ꯫ ꯀꯗꯥꯏꯗ? ꯄꯣꯔꯣꯝꯄꯥꯠꯇ꯫ ꯄꯣꯔꯣꯝꯄꯥꯠꯇ, ꯇꯥꯃꯣ꯫ ꯅꯣꯏꯁꯤꯕꯨ ꯔꯤꯍꯔꯁꯦꯜ ꯄ꯭ꯔꯣꯒ꯭ꯔꯥꯝꯗꯣ? ꯄ꯭ꯔꯣꯒ꯭ꯔꯥꯝꯗꯣ ꯍꯣꯔꯦꯟ ꯅꯨꯡꯗꯥꯡ꯫ ꯔꯦꯁꯟꯅꯤ, ꯇꯥꯃꯣ꯫ ꯅꯪ ꯆꯥꯛꯁꯤ ꯆꯥꯔ ꯆꯠꯈ꯭ꯔꯣꯗꯅ꯫ ꯆꯥꯛ ꯌꯥꯔꯦ, ꯍꯣꯇꯦꯜꯗ ꯆꯥꯔꯁꯦ꯫ ꯍꯣꯇꯦꯜꯗ ꯆꯥꯔꯒꯦ, ꯇꯥꯃꯣ꯫ ꯍꯣꯇꯦꯜ꯫ ꯀꯩꯅꯣ ꯅꯪꯕꯨ ꯁꯤꯗ ꯆꯥꯛ ꯂꯥꯝꯃꯦꯅ ꯎꯔꯥꯎ ꯊꯔꯥꯎꯔꯝꯗꯥꯏꯅꯦ? ꯍꯥ? ꯃꯥꯗꯤ ꯑꯩ ꯎꯔꯗꯤ ꯍꯦꯛꯇ ꯊꯥꯡꯒꯠꯄꯅꯤ꯫ ꯑꯩꯁꯨ ꯃꯥ ꯎꯔꯗꯤ ꯑꯩ ꯆꯥꯛꯁꯤ ꯆꯥꯔ ꯆꯠꯈꯣ, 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 ꯆꯠꯈꯣ꯫ ꯑꯗꯨ ꯇꯥꯃꯣ, ꯑꯩꯈꯣꯏ ꯑꯃꯨꯛ ꯆꯠꯂꯨꯈꯤꯒꯦꯀꯣ, ꯇꯥꯃꯣ꯫ ꯆꯠꯁꯤꯔꯣ? ꯍꯥꯏ! ꯑꯣꯖꯥ꯫ ꯉꯟꯇꯥ ꯂꯥꯛꯑꯣ꯫ ꯂꯥꯛꯀꯦ꯫ ꯈꯪꯕ꯭ꯔꯥ? ꯂꯥꯛꯀꯦ, ꯂꯥꯛꯀꯦ꯫ ꯏꯃꯨꯡꯁꯤ ꯃꯤꯁꯦ ꯂꯩꯇꯕꯅꯤ, ꯈꯪꯕ꯭ꯔꯥ? ꯌꯥꯏ, ꯌꯥꯏ꯫ ꯅꯪ ꯑꯃ ꯏꯁꯩꯅ ꯅꯣꯡꯃꯥꯏ ꯅꯄꯨꯟꯁꯤꯗꯣ ꯑꯔꯦꯝꯕꯗ ꯂꯩꯍꯧꯔꯗꯕꯅꯦ, ꯍꯥꯏꯕꯤꯒꯦ꯫ ꯉꯟꯇꯥ ꯂꯥꯛꯑꯣ꯫ ꯑꯣꯏꯔꯣꯏ ꯄꯥꯔꯣꯏꯗꯕ꯫ ꯄꯥꯔꯣꯏ, ꯄꯥꯔꯣꯏ꯫ ꯃꯣꯏꯁꯦ ꯏꯟꯈꯠꯂꯛꯄꯩ ꯈꯝ ꯊꯦꯡꯅ ꯉꯥꯎꯕꯩꯗꯣ ꯆꯞ ꯆꯥꯅ ꯌꯧꯏꯗ꯫ ꯃꯥꯏ ꯃꯥꯏ ꯃꯇꯝ ꯍꯥꯏꯗꯨꯅꯤ꯫ ꯊꯤꯡꯂꯧ ꯌꯥꯄꯣꯟꯇꯦꯅꯦ꯫ ꯑꯩꯈꯣꯏꯗ ꯈꯔ ꯂꯩꯔ ꯒ꯭ꯌꯥꯟ ꯇꯥꯔꯒ ꯐꯖꯔꯛꯄ ꯍꯥꯏꯗꯨꯅꯤ꯫ ꯏꯍꯦ, ꯇꯧꯔꯤꯗꯣ ꯄꯨꯡ ꯁꯥ ꯌꯧꯔꯦꯗꯣ꯫ ꯑꯁ, ꯑꯣꯟꯊꯣꯛꯅ ꯔꯤꯖꯜꯠꯁꯤꯗ ꯑꯝꯇ ꯀꯟꯐꯥꯔꯝ ꯇꯧꯔꯝꯒꯦꯅ ꯇꯧꯕꯅꯦ ꯑꯩꯁꯦ꯫ ꯑꯕꯤꯅꯥꯁ, ꯚꯥꯏ꯫ ꯔꯥꯃꯦꯁ, ꯂꯥꯛꯑꯣ, ꯆꯪꯉꯣ, ꯐꯝꯃꯣ, ꯂꯥꯛꯑꯣ꯫ ꯌꯥꯔꯦ, ꯑꯩ ꯐꯝꯃꯔꯣꯏ꯫ ꯂꯥꯛꯑꯣ, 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 ꯆꯪꯉꯣ, ꯆꯪꯉꯣ, ꯐꯝꯃꯣ, ꯂꯥꯛꯑꯣ꯫ ꯄ꯭ꯂꯤꯖ꯫ ꯑꯩ ꯂꯣꯏꯁꯤꯜꯂꯒꯦ꯫ I'm ready. ꯌꯥꯔꯦ, come on. ꯌꯥꯔꯦ, ꯑꯩ ꯐꯝꯃꯔꯣꯏ꯫ ꯂꯥꯛꯑꯣ, ꯆꯪꯉꯣ꯫ ꯑꯩ ꯂꯣꯏꯁꯤꯜ ꯆꯪꯃꯤꯟꯅꯁꯤ ꯀꯩꯗꯧꯔꯒꯦ? ꯍꯥꯏ, ꯉꯥꯏꯈꯣꯅꯦ꯫ ꯑꯅꯥꯕ ꯊꯥꯗꯣꯔꯛꯏꯁꯤꯕꯨ? ꯑꯅꯥꯕꯗꯨ ꯀꯅꯥꯒ ꯂꯩꯍꯧꯒꯦ? ꯕꯕꯥꯒ ꯁꯨꯝ ꯂꯩꯍꯧꯔꯦ꯫ ꯍꯥꯏ, ꯕꯕꯥ ꯍꯥꯏꯗꯤ? ꯆꯤꯡꯒꯤ꯫ ꯑꯣ, ꯌꯦꯁ, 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 ꯑꯩ ꯚꯥꯞ ꯇꯥꯔꯦ, ꯚꯥꯞ ꯇꯥꯔꯦ꯫ ꯑꯗꯣ ꯐꯝꯃꯣ, ꯏꯕꯥꯅꯤ ꯍꯦꯛꯇ ꯆꯠꯃꯤꯟꯅꯁꯤꯀꯣ꯫ ꯑꯗꯣ ꯐꯝꯃꯣ, ꯑꯩ ꯔꯤꯖꯜꯠꯁꯤ ꯀꯟꯐꯥꯔꯝ ꯇꯧꯔꯒꯦ꯫ ꯑꯗꯨꯒ ꯄꯨꯟꯅ ꯍꯦꯛꯇ ꯆꯠꯃꯤꯟꯅꯁꯤꯀꯣ꯫ ꯑꯩ ꯁꯤ ꯑꯝꯇ ꯌꯦꯡꯒꯦ ꯇꯧꯁꯦ꯫ ꯃꯇꯝꯁꯦ ꯄꯨꯔꯥ ꯀꯗꯥꯏꯗꯩꯅꯣ, ꯑꯉꯥꯎ ꯑꯐꯩ ꯑꯃꯨꯛ ꯂꯥꯛꯁꯤꯟꯗꯅ ꯒ꯭ꯌꯥꯟ ꯃꯦꯟ ꯇꯥꯗꯦ꯫ ꯂꯩꯕꯥꯛ ꯁꯤꯟꯕ ꯊꯨꯡꯅ ꯐꯥꯎꯔꯕ ꯁ꯭ꯄꯦꯁꯤꯌꯦꯂꯤꯁ ꯗꯣꯛꯇꯔ ꯑꯃꯅꯤ꯫ ꯑꯗꯨꯕꯨ ꯁꯔꯀꯥꯔꯒꯤ ꯍꯣꯁꯄꯤꯇꯥꯜꯒꯤ ꯐꯃꯨꯡ ꯃꯊꯛꯇ ꯑꯁꯤꯕꯒꯤ ꯄꯨꯡꯖꯥ ꯉꯥꯏꯗꯨꯅ ꯂꯦꯟꯒꯗꯕꯒꯤ ꯁꯔꯨꯛ ꯃꯗꯨ ꯄꯥꯝꯗꯕꯒꯤꯗꯃꯛ ꯅꯪꯒꯤ ꯀ꯭ꯂꯤꯅꯤꯛ ꯑꯁꯤꯗ ꯑꯩꯒꯤ ꯅꯤꯡꯉꯝꯂꯥꯕꯨ ꯄꯨꯔꯛꯈꯤꯕꯅꯤ, ꯔꯥꯅꯦꯁ꯫ ꯍꯥꯏꯕꯤꯌꯨ, ꯑꯩꯒꯤ ꯅꯤꯡꯉꯝꯂꯥꯒꯤ ꯑꯅꯥꯕꯒꯤ ꯂꯥꯏꯑꯣꯡ ꯍꯥꯏꯕꯤꯕ ꯉꯝꯕꯤꯔꯣꯏꯗꯕ ꯂꯩꯔꯕꯗꯤ ꯉꯁꯤꯃꯛ ꯍꯧꯖꯤꯛꯃꯛ ꯗꯤꯁꯆꯥꯔꯖ ꯇꯧꯕꯤꯔꯣ꯫ ꯑꯩ ꯃꯥꯕꯨ ꯃꯄꯥꯟꯗ ꯑꯣꯏꯅ ꯄꯨꯖꯈ꯭ꯔꯒꯦ꯫ ꯔꯥꯃꯦꯁ! ꯅꯪ ꯍꯥꯏꯗꯨ ꯀꯩꯅꯣ? ꯍꯥ? ꯅꯪ ꯍꯥꯏꯗꯨ ꯀꯩꯅꯣ ꯏꯃꯤ? ꯅꯪ ꯑꯩꯒꯤ ꯃꯔꯨꯞ ꯅꯠꯇ꯭ꯔꯣ? ꯑꯗꯣ ꯅꯪꯅ ꯑꯩꯕꯨ ꯑꯗꯨ ꯌꯥꯝ ꯊꯥꯖꯗ꯭ꯔꯤ ꯃꯔꯝ ꯀꯔꯤꯒꯤꯅꯣ? ꯐꯔꯦꯅꯦ, ꯏꯆꯟꯅꯨꯄꯤ ꯅꯤꯡꯉꯝꯂꯥꯁꯦ ꯍꯧꯖꯤꯛꯃꯛ ꯃꯤꯀꯨꯞ ꯑꯁꯤꯗ ꯗꯤꯁꯆꯥꯔꯖ ꯇꯧꯔꯒ ꯃꯥꯕꯨ ꯃꯄꯥꯟꯗ ꯄꯨꯗꯨꯅ ꯂꯥꯌꯦꯡꯈ꯭ꯔꯒ ꯃꯥꯒꯤ ꯃꯊꯥꯏ ꯁꯣꯏꯅꯈꯤ ꯀꯟꯕ ꯉꯝꯒꯗ꯭ꯔꯣ? ꯍꯥꯏꯌꯨ꯫ ꯑꯕꯤꯅꯥꯁ! ꯑꯕꯤꯅꯥꯁ! ꯍꯥꯏꯌꯣ, ꯑꯩꯒꯤ ꯅꯤꯡꯉꯝꯂꯥꯒꯤ ꯑꯅꯥꯕꯒꯤ ꯂꯥꯏꯑꯣꯡ ꯀꯔꯤꯅꯣ? ꯄ꯭ꯂꯤꯖ, ꯅꯪ ꯃꯗꯨꯃꯛ ꯈꯪꯕꯗꯤ ꯑꯩꯉꯣꯟꯗ ꯈꯪꯍꯜꯂꯨ ꯀꯩꯗꯧꯒꯦ, ꯑꯕꯤꯅꯥꯁ? ꯍꯥꯏꯌꯣ, ꯑꯩꯒꯤ ꯅꯤꯡꯉꯝꯂꯥ ꯀꯩꯗꯧꯔꯦ? ꯔꯥꯃꯦꯁ꯫ ꯍꯥꯏꯌꯣ꯫ ꯏꯆꯟꯅꯨꯄꯤ ꯅꯤꯡꯉꯝꯂꯥ ꯑꯃꯗꯤ ꯅꯍꯥꯛ, ꯅꯈꯣꯏ ꯑꯅꯤꯅ ꯅꯨꯡꯁꯤ ꯆꯥꯟꯅ ꯂꯩꯃꯤꯟꯅꯕ ꯃꯇꯧ ꯎꯔꯒ, ꯃꯇꯝ ꯀꯌꯥꯒꯤ ꯃꯃꯥꯡꯗꯒꯤ ꯅꯨꯡꯁꯤ ꯆꯥꯟꯅ ꯂꯩꯃꯤꯟꯅꯔꯛꯂꯕ ꯆꯤꯡ ꯇꯝ ꯑꯅꯤꯒꯤ ꯃꯔꯤꯕꯨ ꯑꯃꯨꯛꯀꯁꯨ ꯅꯧꯍꯧꯅꯅ ꯆꯦꯠꯁꯤꯟꯍꯜꯂꯦ ꯈꯟꯖꯈꯤꯕ꯫ ꯅꯕꯥꯅꯤꯒꯤ ꯅꯇꯧ ꯎꯔꯒ, ꯅꯕꯥꯅꯤꯒꯤ ꯄꯨꯟꯁꯤ ꯎꯔꯒ ꯑꯩꯒꯤ ꯊꯃꯣꯏ ꯑꯁꯤ ꯑꯁꯨꯛꯀꯤ ꯃꯇꯤꯛ ꯍꯔꯥꯎꯖꯈꯤꯕꯅꯤ, ꯄꯦꯟꯖꯈꯤꯕꯅꯤ꯫ ꯑꯗꯨꯕꯨ ꯑꯗꯨꯕꯨ ꯀꯩꯗꯧꯔꯕ? ꯍꯥ? ꯍꯥꯏꯌꯨ꯫ ꯑꯗꯨꯕꯨ ꯀꯩꯗꯧꯔꯒꯦ? ꯅꯤꯡꯉꯝꯂꯥ ꯀꯩꯗꯧꯔꯒꯦ, ꯑꯕꯤꯅꯥꯁ? ꯅꯪ ꯃꯗꯨꯝ ꯑꯩꯉꯣꯟꯗ ꯈꯪꯍꯜꯂꯣ꯫ ꯍꯥꯏꯌꯨ꯫ ꯃꯍꯥꯛꯀꯤꯁꯤ꯫ ꯃꯍꯥꯛ ꯀꯩꯗꯧꯔꯕ? ꯃꯍꯥꯛꯀꯤꯁꯤ꯫ RBCꯕꯨ WBCꯅ ꯗꯣꯃꯤꯅꯦꯠ ꯇꯧꯁꯤꯜꯂꯛꯀꯅꯤ ꯍꯥꯏꯕ ꯇꯥꯔꯦ꯫ ꯑꯩꯈꯣꯏꯅ ꯐꯪꯂꯤꯕ ꯔꯤꯖꯜ M4 ꯍꯥꯏꯔꯤꯕꯁꯤꯃꯛ ꯃꯁꯤ ꯂꯨꯀꯦꯃꯤꯌꯥ ꯍꯥꯏꯅꯁꯨ ꯈꯪꯅꯩ꯫ ꯔꯥꯃꯦꯁ, please don't mind. ꯃꯍꯥꯛꯀꯤꯁꯤ really blood cancer. Blood cancer. No! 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 ꯕꯤꯔꯥꯖ, ꯑꯩꯒꯤꯗꯤ ꯒꯝꯂꯥ ꯕ꯭ꯂꯗ ꯀꯦꯟꯁꯔ ꯑꯣꯏꯔꯕ, ꯃꯗꯨ ꯑꯣꯏꯊꯣꯛꯄ ꯌꯥꯔꯣꯏ꯫ ꯑꯩꯒꯤꯗꯤ ꯒꯝꯂꯥꯅ ꯅꯨꯃꯤꯠ ꯇꯥꯒꯨꯝꯅ ꯌꯦꯡꯖꯔꯤꯕꯤ ꯏꯆꯥ ꯊꯣꯏꯕꯨ ꯃꯃꯥ ꯂꯩꯇꯕ ꯃꯆꯥ ꯇꯥꯔꯒ꯫ ꯔꯥꯃꯦꯁ꯫ ꯑꯩꯅ ꯅꯪꯒꯤ ꯅꯈꯣꯡ ꯄꯥꯏꯗꯨꯅ ꯍꯥꯏꯖꯔꯤ, ꯑꯩꯒꯤꯗꯤ ꯒꯝꯂꯥꯒꯤ ꯊꯋꯥꯏ ꯅꯪ꯫ ꯔꯥꯃꯦꯁ꯫ ꯔꯥꯃꯦꯁ, ꯋꯥꯐꯝ ꯑꯁꯤ ꯅꯍꯥꯛ ꯀꯅꯥꯒꯨꯝꯕ ꯑꯃꯒꯤ ꯃꯐꯝꯗ ꯈꯪꯍꯟꯕ ꯌꯥꯗꯦ꯫ ꯃꯔꯨ ꯑꯣꯏꯅ ꯏꯆꯟꯅꯨꯄꯤ ꯅꯤꯡꯉꯝꯂꯥꯒꯤ ꯃꯅꯥꯀꯣꯡ ꯌꯧꯍꯟꯕ ꯌꯥꯗꯦ꯫ ꯍꯧꯖꯤꯛ ꯀꯔꯤ ꯎꯄꯥꯏ ꯂꯩ? ꯅꯈꯣꯏ ꯑꯩꯈꯣꯏ ꯈ꯭ꯋꯥꯏ ꯆꯪꯗꯨꯅ ꯃꯍꯥꯛꯀꯤ ꯄꯨꯛꯅꯤꯡ ꯅꯨꯡꯉꯥꯏꯍꯟꯅꯕ ꯍꯣꯠꯅꯕ ꯅꯠꯇꯅ ꯍꯧꯖꯤꯛꯄꯨ ꯀꯔꯤ ꯎꯄꯥꯏ ꯂꯩꯔꯤꯒꯦ? ꯄꯨꯝꯅꯃꯛ ꯏꯁꯣꯔꯒꯤ ꯂꯤꯂꯥ ꯉꯥꯛꯇꯅꯤ꯫ ꯐꯔꯦ, ꯑꯩꯅ ꯉꯔꯥꯡ ꯃꯥꯒꯤꯗꯃꯛ ꯕꯤꯄꯤ ꯈꯔ ꯀꯟꯇ꯭ꯔꯣꯜ ꯇꯧꯅꯕ ꯍꯤꯗꯥꯛ ꯑꯃ ꯏꯔꯝꯕꯗꯣ, ꯁ꯭ꯄꯦꯁꯤꯌꯦꯂꯤꯁ ꯃꯗꯨ ꯅꯪ ꯍꯥꯟꯅ ꯑꯝꯇ ꯂꯩꯔꯝꯃꯣ꯫ ꯑꯦꯅꯤꯋꯦ, ꯅꯪ ꯍꯥꯟꯅ, ꯑꯩ ꯂꯥꯛꯑꯒꯦ꯫ ꯑꯩ ꯂꯥꯛꯑꯒꯦ꯫ ꯀꯦꯟꯁꯔ꯫ ꯔꯥꯃꯦꯁ, ꯋꯦꯠ ꯄ꯭ꯂꯤꯖ꯫ ꯔꯥꯃꯦꯁ꯫ Stop it. Avinash, ꯅꯪ ꯑꯩꯕꯨ ꯋꯥꯔꯧ꯫ ꯑꯩ ꯅꯪꯒꯤ ꯅꯐꯝꯗ ꯍꯥꯏꯔꯣꯏꯗꯕ ꯋꯥꯍꯩ ꯀꯌꯥ ꯍꯥꯏꯈ꯭ꯔꯦ꯫ ꯔꯥꯃꯦꯁ, ꯅꯣ꯫ ꯅꯪ ꯑꯩꯕꯨ ꯑꯃꯨꯛꯇꯗꯤ ꯉꯥꯛꯄꯤꯌꯨ꯫ ꯅꯣ, ꯔꯥꯃꯦꯁ, ꯅꯣ, ꯄ꯭ꯂꯤꯖ꯫ ꯑꯗꯨꯕꯨ ꯑꯕꯤꯅꯥꯁ, ꯉꯁꯤꯗꯒꯤꯗꯤ ꯑꯩꯒꯤ ꯅꯤꯡꯉꯝꯂꯥꯒꯤꯗꯃꯛ ꯃꯐꯝ ꯑꯁꯤꯗ ꯅꯤꯡꯉꯝꯂꯥꯒꯤ ꯃꯔꯝꯗ ꯅꯪꯒ ꯋꯥ ꯇꯥꯅꯕ ꯂꯥꯛꯂꯔꯣꯏꯗꯕ ꯅꯠꯇ꯭ꯔꯥ? Why not? Anytime, welcome here. Ramesh! Ramesh! ꯑꯣ, ꯉꯁꯤꯗꯤ ꯂꯥꯏꯅꯥ ꯑꯁꯤꯅ ꯃꯤꯑꯣꯏꯕ ꯀꯌꯥꯒꯤ ꯊꯃꯣꯏꯕꯨ ꯇꯠꯇꯅ ꯊꯨꯒꯥꯏ꯫ ꯑꯗꯨꯒ ꯀꯟꯕ ꯉꯝꯂꯔꯣꯏꯗꯕ ꯂꯥꯏꯅꯥ ꯑꯁꯤꯒꯤ ꯂꯥꯌꯦꯡꯒꯤ ꯗꯣꯛꯇꯔ ꯑꯃ ꯍꯥꯏꯗꯨꯅ ꯑꯩꯅ ꯑꯣꯏꯔꯤ꯫ ꯀꯔꯝꯕ ꯃꯇꯝꯗ ꯂꯥꯏꯅꯥ ꯑꯁꯤꯕꯨ ꯃꯤꯑꯣꯏꯕ ꯁꯃꯥꯖ ꯂꯛꯇꯒꯤ ꯃꯔꯨ ꯐꯨꯛꯅ ꯃꯨꯊꯠꯄ ꯉꯝꯒꯕ? ꯌꯦꯁ, ꯃꯁꯤꯒꯤ ꯚꯦꯛꯁꯤꯟ ꯑꯃ ꯄꯨꯊꯣꯛꯄ ꯉꯝꯅꯕꯒꯤꯗꯃꯛ ꯑꯩꯒꯤ ꯄꯨꯟꯁꯤ ꯉꯁꯤꯗꯒꯤ ꯍꯧꯅ ꯂꯦꯞꯄ ꯂꯩꯇꯅ ꯈꯣꯡ ꯊꯥꯡꯖꯤꯟꯕ ꯍꯧꯔꯒꯅꯤ꯫ ꯄ꯭ꯔꯚꯨ ꯖꯤꯁꯨ, ꯅꯪꯒꯤ ꯃꯤꯡ꯫ ꯑꯥꯃꯦꯟ꯫ ꯑꯩ ꯆꯠꯄ ꯇꯧꯗꯦ꯫ ꯏꯆꯥꯊꯣꯏ! ꯄꯥꯒꯤꯅꯤꯉꯝ! ꯁꯥꯟꯅꯕ ꯐꯕ꯭ꯔꯥ? ꯁꯥꯟꯅꯕ ꯐꯕ꯭ꯔꯥ? ꯁꯥꯟꯅꯕ ꯐꯕ꯭ꯔꯣ? ꯑꯩꯒꯤ ꯏꯆꯥꯊꯣꯏꯗꯣ ꯑꯩꯒꯤ ꯈꯨꯗꯥꯡ ꯄꯥꯏꯗꯨꯅ ꯆꯤꯡꯗꯨꯅ ꯄꯨꯅꯩ꯫ ꯃꯥ ꯀꯗꯥꯏꯗ ꯂꯩ? ꯇꯞꯅ ꯆꯠꯂꯣꯅꯦ, ꯇꯨꯀꯅꯤꯗ ꯅꯪꯕꯣ꯫ ꯇꯞꯅ ꯆꯠꯄ ꯌꯥꯗꯕ꯭ꯔꯣ? ꯑꯁꯤ ꯑꯄꯥꯅꯀꯣ, ꯏꯆꯥꯒ ꯏꯁꯨꯒꯗꯣ ꯅꯤꯉꯣꯜ ꯆꯥꯛꯀꯧꯒꯅꯤꯌꯦ, ꯑꯁꯨꯝꯕ ꯑꯄꯥꯅ ꯍꯥꯏꯕꯗꯀꯣ, ꯏꯆꯥꯒꯤ ꯃꯪꯗ ꯏꯁꯨꯗꯣ ꯂꯥꯛꯄ ꯁꯣꯏꯗꯅ ꯑꯣꯏꯒꯅꯤꯅꯦ꯫ ꯍꯩꯁ, ꯑꯩꯒꯤ ꯏꯆꯥꯗꯤ ꯅꯥꯕ ꯐꯔꯦꯅꯦꯀꯣ꯫ ꯏꯁ, ꯑꯁꯨꯝ ꯇꯞꯅ ꯇꯞꯅ ꯑꯁꯨꯝ ꯆꯠꯁꯤꯀꯣ꯫ ꯏꯁ, ꯅꯨꯡꯉꯥꯏꯗ꯫ ꯑꯩꯒꯤ ꯏꯆꯥꯗꯤ ꯅꯥꯕ ꯐꯔꯦꯅꯦ꯫ ꯀꯔꯤꯒꯤꯔꯣ? ꯑꯄꯥ꯫ ꯍꯥ? ꯅꯪꯅ ꯗꯣꯛꯇꯔꯒꯤ ꯐꯃꯨꯡꯗꯒꯤ ꯃꯄꯥꯟ ꯊꯣꯛꯄꯗꯤ ꯀꯔꯤ ꯇꯧꯕ꯭ꯔꯥ? ꯏꯆꯥ ꯀꯔꯤ ꯇꯧꯕ꯭ꯔꯣ? ꯑꯩꯗꯤ ꯗꯣꯛꯇꯔꯒꯤ ꯀꯥ ꯃꯅꯨꯡꯗ ꯑꯁꯨꯝ ꯂꯩꯕꯁꯦ ꯑꯩꯒꯤ ꯋꯥꯈꯜ ꯌꯥꯝꯅ ꯅꯨꯡꯉꯥꯏꯇꯦ꯫ ꯀꯔꯤ ꯇꯧꯕ꯭ꯔꯥ? ꯑꯄꯥ, ꯇꯨ, ꯊꯥ ꯊꯋꯥꯟꯃꯤꯆꯥꯛ ꯌꯥꯎꯕ ꯑꯇꯤꯌꯥꯁꯦ ꯑꯩ ꯌꯦꯡꯒꯦ, ꯑꯄꯥ꯫ ꯑꯩꯒꯤ ꯏꯆꯥꯒꯤ ꯖꯔꯁꯤꯁꯦ ꯅꯤꯉꯣꯜ ꯆꯥꯛꯀꯧꯕ ꯅꯪꯅꯕ ꯂꯣꯟꯒꯗꯧꯕꯅꯦ꯫ ꯅꯥꯕ ꯐꯔꯒ ꯂꯣꯟꯕ ꯌꯥꯗꯕ꯭ꯔꯥꯅꯦ ꯅꯪꯕꯣ? ꯑꯁꯤ ꯗꯣꯛꯇꯔꯒꯤ ꯐꯖꯕ ꯂꯩꯀꯣꯜꯗꯀꯣ, ꯑꯄꯥꯒ ꯐꯝꯗꯨꯅ ꯊꯥ ꯊꯋꯥꯟꯃꯤꯆꯥꯛ ꯌꯦꯡꯒꯗꯕꯅꯤꯀꯣ꯫ ꯑꯁꯤꯒꯤ ꯎꯒꯤ ꯃꯈꯣꯡꯁꯦ, ꯑꯁꯤꯗ ꯐꯝꯁꯦ꯫ ꯑꯁꯤꯗ ꯐꯝꯃꯒ ꯌꯦꯡꯁꯤꯀꯣ꯫ ꯑꯁꯤꯒꯤ ꯎꯒꯤ ꯃꯈꯣꯡꯁꯦ, ꯑꯁꯤꯗ ꯐꯝꯁꯦ꯫ ꯑꯩꯒꯤ ꯏꯆꯥꯗꯤ ꯅꯥꯕ ꯐꯔꯦꯀꯣ꯫ ꯑꯩꯒꯤ ꯏꯆꯥꯗꯤ ꯅꯥꯕ꯫ ꯔꯥꯃꯦꯁꯣꯔ! ꯀꯩꯗꯧꯕ꯭ꯔꯥ? ꯅꯪ ꯀꯩꯗꯧꯕ꯭ꯔꯣ? ꯀꯩꯁꯨ ꯇꯧꯗꯦ꯫ ꯗꯣꯛꯇꯔꯅ ꯀꯔꯤ ꯀꯔꯤ ꯍꯥꯏꯕ꯭ꯔꯥ? ꯑꯩꯒꯤ ꯏꯆꯥꯕꯨ ꯅꯥꯕ ꯐꯒꯅꯤ ꯍꯥꯏꯕ꯭ꯔꯣ? ꯑꯁ, ꯑꯗꯨꯗꯤ ꯐꯩꯅꯦꯀꯣ꯫ ꯀꯔꯤ ꯇꯧꯕ꯭ꯔꯥ? ꯇꯞꯅ ꯍꯧꯒꯠꯄ ꯌꯥꯗꯕ꯭ꯔꯥꯅꯦ ꯅꯪꯕꯣ? ꯀꯔꯤꯒꯤꯅꯣ? ꯁꯨꯝ ꯐꯝ ꯂꯩ ꯌꯥꯗ꯭ꯔꯣ? ꯀꯩꯗꯧꯕꯩ ꯍꯧꯒꯠꯂꯛꯏꯅꯣ? ꯅꯪ ꯀꯗꯥꯏꯗ ꯆꯠꯂꯨꯕꯅꯣ, ꯕꯕꯥ? ꯅꯪꯒꯤꯗꯃꯛ ꯗꯣꯛꯇꯔ ꯎꯅꯔꯨꯕꯅꯤꯗ꯫ ꯅꯤꯉꯝ, ꯑꯩ ꯅꯪꯒꯤ ꯍꯤꯗꯥꯛ ꯂꯩꯕ ꯀꯥꯎꯔꯦ꯫ ꯑꯩ ꯐꯥꯔꯃꯥꯁꯤꯁꯇ ꯑꯝꯇ ꯆꯠꯂꯨꯈꯤꯒꯦ꯫ ꯅꯪ ꯕꯕꯥꯒ ꯂꯩꯔꯝꯃꯨꯀꯣ, ꯑꯩ ꯌꯥꯝ ꯊꯨꯅ ꯂꯥꯛꯀꯦ꯫ ꯔꯥꯃꯦꯁ, ꯅꯪ ꯍꯤꯗꯥꯛ ꯂꯩꯕ ꯆꯠꯄ ꯌꯥꯗꯦ꯫ ꯑꯄꯥꯗ ꯆꯠꯀꯗꯕꯅꯤꯅꯦ꯫ ꯑꯁꯦ, ꯗꯣꯛꯇꯔꯅ ꯏꯕꯗꯣ ꯑꯄꯥꯗ ꯄꯤꯌꯨ, ꯑꯄꯥ ꯆꯠꯄꯤꯒꯦ꯫ ꯀꯗꯥꯏ? ꯅꯪ ꯏꯆꯥꯕꯨ ꯁꯦꯟꯅꯗꯨꯅ ꯑꯗꯨꯝ ꯂꯩꯌꯨꯀꯣ꯫ ꯀꯗꯥꯏ? ꯑꯄꯥ ꯆꯠꯄꯤꯒꯦ꯫ ꯑꯄꯥ ꯆꯠꯄꯤꯒꯦꯀꯣ꯫ ꯅꯪ ꯏꯆꯥꯕꯨ ꯊꯥꯗꯣꯛꯀꯅꯨꯀꯣ꯫ ꯑꯁꯦ, ꯗꯣꯛꯇꯔꯅ ꯏꯕꯁꯤꯀꯣ꯫ ꯑꯁꯤꯒꯤ ꯅꯝꯕꯔꯁꯦ, ꯑꯁꯤ ꯀꯖꯥ ꯀꯖꯥ ꯂꯩꯒꯗꯕ꯭ꯔꯥ? ꯑꯁꯦ, ꯑꯁꯤꯒꯤ ꯅꯝꯕꯔꯁꯤ ꯑꯣꯏꯕ꯫ ꯑꯄꯥ ꯂꯩꯕꯤꯒꯦꯀꯣ, ꯑꯄꯥ ꯂꯩꯕꯤꯒꯦ꯫ ꯕꯕꯥ꯫ ꯄꯩꯁꯥꯒꯤꯔꯣ? ꯅꯪ ꯄꯩꯁꯥꯒꯤꯗꯃꯛ ꯀꯔꯤꯒꯤ ꯋꯥꯕ꯭ꯔꯥ? ꯑꯄꯥ ꯂꯩꯕꯁꯤꯗꯤ꯫ ꯔꯥꯃꯦꯁꯣꯔ, ꯅꯪꯅꯀꯣ, ꯑꯩꯒꯤ ꯏꯆꯥꯕꯨ ꯂꯨꯅ ꯇꯧꯕꯁꯤ ꯎꯕꯗꯀꯣ, ꯄꯄꯥ, ꯑꯩꯒꯤ ꯃꯕꯨꯛꯁꯦ ꯍꯔꯥꯎꯕꯅ ꯂꯣꯏꯕꯅꯤꯅꯦ꯫ ꯕꯕꯥ꯫ ꯅꯪ ꯏꯆꯥꯕꯨ ꯂꯨꯅ ꯇꯧꯀꯣ꯫ ꯑꯄꯥ ꯍꯤꯗꯥꯛ ꯂꯩꯕꯤꯒꯦ꯫ ꯑꯄꯥ ꯍꯤꯗꯥꯛ ꯂꯩꯕꯤꯒꯦ꯫ ꯕꯕꯥ, ꯅꯪ ꯌꯥꯝꯅ ꯋꯥꯔꯕ꯭ꯔꯥ? ꯋꯥꯗꯦ, ꯋꯥꯗꯦ꯫ ꯕꯕꯥ, ꯅꯪ ꯌꯥꯝꯅ ꯋꯥꯔꯝꯃꯒꯅꯤ꯫ ꯅꯪ ꯑꯩꯒꯤ ꯍꯣꯠꯅꯕꯗ ꯑꯍꯤꯡ ꯇꯨꯝꯗꯕ ꯌꯥꯝꯅ ꯀꯨꯏꯔꯦ꯫ ꯅꯪ ꯁꯣꯏꯗꯅ ꯅꯥꯔꯒꯅꯤ꯫ ꯅꯪ ꯅꯥꯔꯕꯗ ꯑꯩꯕꯨ ꯀꯅꯥꯅ ꯁꯦꯕꯥ ꯇꯧꯒꯅꯤ? ꯆꯠꯂꯣ, ꯅꯪ ꯑꯃꯨꯛ ꯄꯣꯊꯥꯔꯨꯔꯣ, ꯕꯕꯥ꯫ ꯀꯩꯁꯨ ꯇꯧꯔꯣꯏ꯫ ꯅꯪ ꯅꯥꯕ ꯌꯥꯗꯦ, ꯕꯕꯥ꯫ ꯌꯦꯡꯉꯣ, ꯅꯨꯄꯤ ꯅꯨꯄꯥ ꯑꯅꯤ ꯌꯨꯝ ꯄꯥꯟꯃꯤꯟꯅꯕ ꯍꯥꯏꯗꯣ ꯑꯁꯤꯅꯤ꯫ ꯑꯩꯅ ꯍꯌꯦꯡ ꯉꯝꯂꯛꯇꯕ ꯃꯇꯝꯗ ꯅꯪꯅ ꯑꯩꯒꯤꯗꯃꯛ ꯁꯦꯕꯥ ꯇꯧꯕꯤꯒꯗꯧꯔꯤꯁꯤꯗꯤ꯫ ꯍꯥ? ꯀꯔꯤꯒꯤꯅꯣ ꯅꯤꯡꯉꯝꯂꯥ? ꯅꯪ ꯅꯁꯥꯁꯨ ꯉꯝꯗꯦ ꯍꯥꯏ꯫ ꯑꯉꯥꯡꯒꯤ ꯖꯔꯁꯤ ꯑꯗꯨꯝ ꯂꯣꯜ ꯂꯩ꯫ ꯅꯥꯕ ꯐꯔꯀꯥꯟꯗ ꯂꯣꯟꯕ ꯌꯥꯗ꯭ꯔꯣ? ꯂꯥꯛꯑꯣ, ꯗꯥꯛꯇꯔ ꯂꯥꯛꯑꯅꯤ, ꯆꯪꯁꯤ꯫ ꯕꯕꯥ, ꯉꯁꯤꯗꯤ ꯑꯇꯤꯌꯥꯁꯦ ꯀꯌꯥꯗ ꯁꯦꯡꯈ꯭ꯔꯕꯅꯣ? ꯕꯕꯥ, ꯉꯁꯤꯁꯦ ꯀꯌꯥꯅꯤ ꯄꯥꯟꯕꯅꯣ, ꯕꯕꯥ? ꯅꯤꯡꯉꯝꯂꯥ, ꯊꯥ ꯁꯤꯒꯗꯕ ꯅꯨꯃꯤꯠ ꯍꯨꯝꯅꯤ ꯈꯛꯇ ꯉꯥꯏꯔꯦ꯫ ꯄꯥꯡꯈꯠꯂꯛꯄꯒꯤ ꯅꯤꯅꯤ ꯄꯥꯟꯕꯗꯅꯦ ꯅꯤꯉꯣꯜ ꯆꯥꯛꯀꯧꯕ꯫ ꯅꯤꯉꯣꯜ ꯆꯥꯛꯀꯧꯕ꯫ ꯕꯕꯥ, ꯑꯩꯒꯤ ꯏꯆꯥ ꯊꯣꯏꯗꯣ ꯃꯃꯥ ꯑꯩꯒ ꯅꯤꯉꯣꯜ ꯆꯥꯛꯀꯧꯕ ꯌꯥꯝꯅ ꯆꯠꯅꯤꯡꯕꯅꯦ꯫ ꯕꯕꯥ, ꯍꯟꯗꯛꯇꯤ ꯑꯩꯒꯤ ꯏꯆꯥ ꯊꯣꯏꯗꯣ ꯃꯃꯥ ꯑꯩꯒ ꯅꯤꯉꯣꯜ ꯆꯥꯛꯀꯧꯕ ꯁꯣꯏꯗꯅ ꯆꯠꯄ ꯐꯪꯒꯅꯤꯀꯣ, ꯕꯕꯥ? ꯅꯪꯅ ꯅꯤꯉꯣꯜ ꯆꯥꯛꯀꯧꯕ ꯆꯠꯅꯕꯅꯦ ꯍꯥꯏꯗꯨꯅꯅꯦ, ꯑꯩꯅ ꯆꯤꯊꯤ ꯏꯔꯒ ꯊꯥꯈ꯭ꯔꯕꯅꯦ꯫ ꯁꯣꯏꯗꯅꯃꯛ ꯂꯥꯛꯑꯅꯤ꯫ ꯑꯗꯨ ꯕꯕꯥ, ꯍꯥꯏꯌꯨ꯫ ꯉꯁꯤꯁꯦ ꯀꯔꯤ ꯅꯨꯃꯤꯠꯅꯣ, ꯕꯕꯥ? ꯉꯁꯤꯗꯤ ꯌꯨꯝꯁꯀꯩꯁꯅꯤ, ꯀꯔꯤꯒꯤꯅꯣ? ꯌꯨꯝꯁꯀꯩꯁ? ꯑꯗꯨꯗꯤ ꯉꯁꯤꯁꯦ ꯑꯩꯒꯤ ꯏꯄꯣꯛ ꯅꯨꯃꯤꯠꯅꯤꯀꯣ? ꯑꯗꯨꯕꯨ ꯀꯩꯗꯧꯔꯒꯦ? ꯕꯕꯥ꯫ ꯍꯥꯏꯌꯨ꯫ ꯑꯩꯗꯤ ꯑꯩꯒꯤ ꯏꯆꯥ ꯊꯣꯏ ꯉꯥꯏꯅꯕ ꯌꯨꯝꯗ ꯌꯥꯝꯅ ꯆꯠꯅꯤꯡꯉꯤ꯫ ꯗꯣꯛꯇꯔꯅ ꯑꯩꯕꯨ ꯀꯔꯤ ꯍꯥꯏꯒꯦ? ꯑꯩꯕꯨ ꯅꯥꯕ ꯐꯈꯤꯔꯣꯏ ꯍꯥꯏꯕ꯭ꯔꯣ? ꯗꯤꯒꯣ, ꯉꯔꯥꯡ ꯑꯩ ꯃꯪꯗ ꯅꯪ ꯀꯌꯥꯝ ꯅꯨꯡꯉꯥꯏ ꯅꯪ ꯈꯪꯕ꯭ꯔꯥ? ꯀꯔꯤ ꯇꯧꯕ꯭ꯔꯣ? ꯌꯦꯡꯉꯨ, ꯉꯔꯥꯡ ꯑꯩ ꯃꯪꯗꯅꯦ꯫ ꯑꯩꯕꯨ ꯅꯥꯕ ꯐꯕ꯭ꯔꯣ? ꯏꯆꯥ ꯊꯣꯏꯗꯣ ꯗꯣꯛꯇꯔ ꯑꯣꯏꯔꯦ ꯍꯥꯏꯗꯨꯅ ꯗꯣꯛꯇꯔꯒꯤ ꯐꯖꯕ ꯐꯤꯖꯣꯜꯗꯣ ꯁꯦꯠꯂꯒꯅꯦ, ꯌꯦꯡꯉꯨ, ꯃꯃꯥꯅ ꯑꯃꯨꯛ ꯂꯥꯌꯦꯡꯕꯤꯔꯝꯕꯒꯤ ꯋꯥꯅꯤ꯫ ꯑꯁꯦꯡꯕ? ꯑꯁꯦꯡꯕꯅꯦ, ꯅꯤꯒꯝ꯫ ꯑꯩꯒꯤ ꯏꯆꯥ ꯊꯣꯏꯗꯣ ꯃꯃꯥ ꯑꯩꯅ ꯗꯣꯛꯇꯔ ꯑꯣꯏꯕ ꯌꯥꯝꯅ ꯄꯥꯝꯕꯅꯦ꯫ ꯍꯣꯏ꯫ ꯕꯕꯥ, ꯑꯩꯒꯤ ꯏꯆꯥ ꯊꯣꯏꯗꯣ ꯗꯣꯛꯇꯔ ꯑꯣꯏꯍꯟꯁꯤꯀꯣ, ꯕꯕꯥ꯫ ꯑꯣꯏꯍꯟꯁꯤ, ꯅꯤꯒꯝ, ꯑꯣꯏꯍꯟꯁꯤ꯫ ꯕꯕꯥ, ꯑꯩꯒꯤ ꯏꯆꯥ ꯊꯣꯏ ꯉꯥꯏꯅꯕ ꯌꯨꯝꯗ ꯌꯥꯝꯅ ꯆꯠꯅꯤꯡꯉꯤ꯫ ꯗꯣꯛꯇꯔꯅ ꯑꯩꯕꯨ ꯀꯔꯤ ꯍꯥꯏꯒꯦ? ꯑꯩꯕꯨ ꯅꯥꯕ ꯐꯈꯤꯔꯣꯏ ꯍꯥꯏꯕ꯭ꯔꯣ? ꯍꯥꯏꯌꯨ, ꯕꯕꯥ꯫ ꯅꯤꯒꯝ, ꯗꯣꯛꯇꯔꯅꯅꯦ, ꯅꯪꯒꯤ ꯑꯅꯥꯕꯗꯣ ꯍꯤꯗꯥꯛ ꯈꯔ ꯆꯥꯔꯒ ꯁꯣꯏꯗꯅꯃꯛꯀꯤ ꯅꯥꯕ ꯐꯔꯅꯤ ꯍꯥꯏ꯫ ꯕꯕꯥ, ꯑꯩ ꯅꯥꯕ ꯐꯔꯅꯤ ꯍꯥꯏꯔꯒ ꯅꯪ ꯀꯔꯤꯒꯤ ꯀꯞꯄꯤꯕꯅꯣ? ꯀꯞꯀꯅꯨ, ꯕꯕꯥ꯫ ꯀꯞꯇꯦ꯫ ꯑꯩ ꯀꯞꯇꯦ꯫ ꯑꯩ ꯅꯥꯕ ꯐꯔꯅꯤ ꯍꯥꯏꯔꯒ ꯅꯪ ꯀꯔꯤꯒꯤ ꯀꯞꯄꯤꯕꯅꯣ? ꯀꯞꯀꯅꯨ꯫ ꯀꯞꯀꯅꯨ, ꯕꯕꯥ꯫ ꯌꯦꯡꯉꯨ, ꯅꯤꯒꯝ, ꯅꯪꯅ ꯑꯁꯨꯝꯅ ꯍꯧꯒꯠꯂꯒ ꯆꯠꯄꯁꯤ ꯎꯔꯒ ꯏꯁꯣꯔꯅ ꯑꯩꯕꯨ ꯅꯨꯡꯁꯤꯕꯤꯔꯕ꯭ꯔꯥ, ꯆꯥꯟꯕꯤꯔꯕ꯭ꯔꯥ ꯍꯥꯏꯗꯨꯅꯅꯦ, ꯑꯩ ꯍꯔꯥꯎꯃꯟꯗꯨꯅ ꯑꯩ ꯀꯞꯄꯅꯦ꯫ ꯑꯩ ꯀꯞꯄ ꯅꯠꯇꯦ꯫ ꯑꯁꯦꯡꯕ? ꯑꯁꯦꯡꯕꯅꯤ꯫ ꯅꯨꯡꯁꯤꯕꯔꯥ ꯉꯁꯤꯒꯤ ꯑꯔꯣꯏꯕ꯫ ꯁꯍꯔꯥ ꯉꯁꯤꯒꯤ ꯑꯍꯤꯡꯁꯦ꯫ ꯅꯣꯡꯉꯥꯜꯂꯝꯗꯥꯏ ꯁꯖꯤꯛ ꯊꯥꯕ ꯁꯤꯟꯅꯔꯦ꯫ ꯌꯦꯡꯅ ꯌꯦꯡꯅ ꯇꯨꯝꯂꯨꯅꯦ, ꯌꯦꯡꯅ ꯌꯦꯡꯅ ꯇꯨꯝꯂꯨꯅꯦ, ꯇꯨꯝꯂꯨꯅꯦ꯫ ꯅꯨꯡꯁꯤꯗ ꯉꯁꯤꯒꯤ ꯑꯍꯤꯡꯁꯦ꯫ ꯅꯣꯡꯉꯥꯜꯂꯝꯗꯥꯏ ꯁꯤꯡꯒꯥꯔꯩ ꯂꯩꯅꯝ ꯌꯦꯜꯂꯛꯂꯦ꯫ ꯇꯞꯅ ꯇꯞꯅ ꯃꯇꯝꯗꯣ ꯅꯤꯡꯁꯤꯡꯂꯛꯏ꯫ ꯇꯞꯅ ꯇꯞꯅ ꯃꯇꯝꯗꯣ ꯅꯨꯡꯁꯤꯔꯛꯏ꯫ ꯅꯨꯡꯁꯤꯗꯔ ꯉꯁꯤꯒꯤ ꯑꯍꯤꯡꯁꯦ꯫ ꯅꯣꯡꯃꯇꯣꯟ ꯂꯤꯛꯂꯥ ꯇꯥꯔꯒꯦ꯫ ꯇꯥꯏꯕꯪꯁꯤ ꯏꯁꯤ ꯊꯦꯡꯂꯒꯦ꯫ ꯅꯨꯡꯁꯤꯕꯤ ꯅꯇꯧ ꯎꯔꯒ ꯊꯃꯣꯏꯁꯨ ꯏꯁꯤ ꯍꯨꯜꯂꯒꯦ꯫ ꯑꯩꯒꯤꯗꯤ ꯊꯋꯥꯏ ꯑꯣꯏꯔꯤ꯫ ꯅꯨꯡꯁꯤꯕꯤ, ꯑꯩꯒꯤꯗꯤ ꯊꯋꯥꯏ ꯑꯣꯏꯔꯤꯕꯤ ꯅꯪꯕꯨ꯫ ꯅꯨꯡꯁꯤꯗ ꯉꯁꯤꯒꯤ ꯑꯍꯤꯡꯁꯦ ꯅꯣꯡꯉꯥꯜꯂꯝꯗꯥꯏ ꯁꯤꯡꯒꯥꯗꯩ ꯃꯩꯔꯝ ꯌꯦꯜꯂꯝꯃꯦ꯫ ꯇꯞꯅ ꯇꯞꯅ ꯃꯇꯝꯗꯣ ꯅꯤꯡꯁꯤꯡꯂꯛꯏ, ꯇꯞꯅ ꯇꯞꯅ ꯃꯇꯝꯗꯣ ꯅꯨꯡꯁꯤꯔꯛꯏ꯫ ꯅꯨꯡꯁꯤꯗ ꯉꯁꯤꯒꯤ ꯑꯍꯤꯡꯁꯦ꯫ ꯗꯣꯛꯇꯔ! ꯑꯕꯤꯅꯥꯁ! ꯁꯤ ꯍꯥꯟꯅ ꯑꯝꯇ ꯀꯥꯞꯈꯤꯁꯤ꯫ Please, doctor. Ramesh, I'm sorry. ꯅꯪ ꯑꯄꯥꯕꯨ ꯊꯥꯗꯣꯛꯇꯨꯅ ꯆꯠꯄꯗꯣ ꯀꯗꯥꯏꯗꯅꯣꯅꯦ? ꯅꯪꯅ ꯏꯆꯥꯒꯤꯗꯃꯛ ꯂꯣꯟꯕ ꯐꯤꯁꯦ ꯂꯣꯏꯗꯅ ꯆꯠꯄꯗꯣ ꯀꯗꯥꯏꯗꯅꯣ? ꯔꯥꯃꯦꯁꯣꯔ, ꯅꯪ ꯏꯆꯥꯕꯨ ꯀꯗꯥꯏꯗ ꯄꯨꯈ꯭ꯔꯥ? ꯅꯪ ꯏꯆꯥꯕꯨ ꯀꯗꯥꯏꯗ ꯄꯨꯈ꯭ꯔꯥ? ꯅꯪ ꯏꯆꯥꯕꯨ ꯀꯗꯥꯏꯗ ꯄꯨꯈ꯭ꯔꯥ? ꯏꯁꯨ ꯊꯣꯏ ꯂꯥꯛꯂꯒ ꯃꯃꯥ ꯀꯗꯥꯏꯗ ꯂꯩꯕ꯭ꯔꯥ ꯄꯨꯄꯨ ꯍꯪꯂꯒ ꯑꯄꯥꯅ ꯀꯔꯤ ꯈꯨꯝꯒꯗ꯭ꯔꯥꯅꯦ? ꯑꯄꯥꯅ ꯅꯪꯒꯤꯗꯃꯛ ꯍꯤꯗꯥꯛ ꯂꯩꯕꯅꯦ꯫ ꯉꯁꯤꯒꯤ ꯅꯨꯡꯉꯥꯏꯔꯕ ꯏꯁꯩ ꯅꯣꯡꯃꯥꯏꯒꯤ ꯊꯧꯔꯝ ꯑꯁꯤꯗ ꯃꯈꯥꯒꯤ ꯄ꯭ꯔꯣꯒ꯭ꯔꯥꯝ ꯀꯟꯗꯛ ꯇꯧꯕꯤꯅꯕꯒꯤꯗꯃꯛꯇ ꯑꯩꯈꯣꯏꯅ ꯍꯥꯏꯖꯔꯨꯕꯗ ꯍꯔꯥꯎꯅ ꯌꯥꯕꯤꯔꯛꯂꯕ ꯂꯩꯕꯥꯛ ꯑꯁꯤꯒꯤ ꯁꯛꯅꯥꯏꯔꯕ ꯁꯤꯡꯒꯔ ꯗ꯭ꯔꯃꯥ ꯃꯤꯁꯇꯔ ꯄꯥꯝꯃꯨꯕ! ꯄꯥꯝꯃꯨꯕ! ꯍꯧꯖꯤꯛ ꯑꯩ ꯉꯁꯥꯏ ꯃꯈꯩ ꯃ꯭ꯌꯨꯖꯤꯛ ꯑꯣꯔꯀꯦꯁꯇ꯭ꯔꯥꯗ ꯐꯝꯖꯗꯨꯅ ꯌꯥꯝ ꯀꯟꯅ ꯗ꯭ꯔꯝ ꯌꯩꯖꯔꯝꯕꯗꯨ ꯏꯁꯥꯃꯛꯅꯤ꯫ ꯍꯧꯖꯤꯛ ꯃꯤꯁ ꯅꯨꯡꯁꯤꯕꯤꯅ ꯏꯁꯩ ꯁꯛꯑꯝꯗꯥꯏꯒꯤ ꯃꯇꯝꯗ ꯑꯩꯅ ꯀꯝꯄꯤꯌꯔ ꯊꯣꯛꯆꯔꯛꯄꯒꯤꯗꯃꯛꯇ ꯃꯤꯌꯥꯝꯅ ꯑꯩꯒꯤꯗꯃꯛꯇ ꯈꯨꯕꯥꯛ ꯈꯨꯕꯤꯅꯕ ꯅꯤꯡꯁꯤꯡꯖꯔꯤ꯫ ꯈꯨꯕꯥꯛ ꯈꯨꯕꯤꯌꯨ! Thank you, thank you, thank you. ꯍꯧꯖꯤꯛ ꯑꯩꯅ ꯃꯤꯌꯥꯝꯒꯤꯗꯃꯛꯇ ꯀꯧꯊꯣꯛꯆꯔꯤꯕ ꯀꯂꯥꯀꯥꯔ, next I pick up ꯀꯂꯥꯀꯥꯔ, next I pick up number ꯀꯂꯥꯀꯥꯔ, one of the most popular ꯀꯂꯥꯀꯥꯔ in Manipur, ꯃꯤꯁ ꯅꯨꯡꯁꯤꯕꯤ! ꯈꯨꯕꯥꯛ ꯈꯨꯕꯤꯌꯨ, ꯈꯨꯕꯥꯛ ꯈꯨꯕꯤꯌꯨ꯫ ꯍꯧꯖꯤꯛ ꯃꯤꯁ ꯅꯨꯡꯁꯤꯕꯤꯅ ꯁꯛꯀꯗꯧꯔꯤꯕ ꯏꯁꯩ ꯑꯁꯤ ꯑꯩ ꯏꯁꯥꯃꯛꯅ ꯏꯖꯕꯅꯦ, ꯑꯩ ꯏꯁꯥꯃꯛꯅ ꯃ꯭ꯌꯨꯖꯤꯛ ꯀꯝꯄꯣꯖ ꯇꯧꯖꯕꯅꯦ꯫ ꯂꯧꯕꯤꯁꯤ ꯍꯧꯖꯤꯛ ꯅꯨꯡꯁꯤꯕꯤꯗꯒꯤ ꯏꯁꯩ ꯑꯃ꯫ ꯑꯗꯨ ꯁꯧꯀꯣ, ꯑꯩ ꯃꯥꯏ ꯆꯣꯞꯄ꯫ ꯅꯪꯒꯤ ꯋꯥꯈꯜꯗ ꯄꯨꯔꯥ ꯉꯥꯎꯔꯦ ꯑꯩ꯫ ꯑꯋꯣꯏꯕ꯫ ꯄꯨꯔꯥ ꯉꯥꯎꯔꯖꯥꯠꯅꯦ ꯑꯩꯁꯦ꯫ ꯑꯕꯧꯅ꯫ ꯑꯣ꯫ ꯑꯩꯁꯦ ꯀꯌꯥꯝ ꯉꯥꯅꯨꯒ ꯈꯣꯡꯕꯥꯟꯒ꯫ ꯏꯕꯣꯆꯥ ꯄꯥꯕꯨꯡꯕ, ꯅꯪꯁꯦ ꯇꯜꯂꯤꯗ꯫ ꯀꯔꯤꯒꯤ ꯇꯜꯂꯤꯕ? ꯅꯪꯅ ꯉꯥꯡꯊꯣꯛ ꯁꯛꯇꯣꯔꯛꯄ ꯋꯥꯍꯩ ꯋꯥꯇꯥꯁꯤꯡꯁꯦ ꯊꯃꯣꯏꯁꯤꯗꯅꯦ ꯇꯤꯡ ꯇꯤꯡ ꯍꯦꯛꯇ ꯄꯥꯟꯕ꯫ ꯑꯁ, ꯑꯗꯣ ꯑꯩꯅ ꯀꯥꯞꯈꯤꯕ ꯅꯨꯡꯁꯤ ꯃꯤꯁꯥꯏꯜꯗꯤ ꯀꯩꯅꯣ ꯑꯗꯨ? ꯅꯨꯡꯁꯤꯒꯤ ꯃꯤꯁꯥꯏꯜ ꯑꯀꯟꯕ꯫ ꯋꯥꯍꯩꯒꯤ ꯀꯦ ꯑꯊꯧꯕꯅ ꯂꯩꯅꯥꯕꯨ ꯄꯪꯊꯔꯕꯤ ꯅꯇꯨꯡꯕꯨ ꯀꯌꯥꯝ ꯀꯨꯏꯅ ꯊꯝꯒꯦ ꯍꯥꯏꯕꯅꯣ? ꯍꯧꯖꯤꯛ ꯆꯦꯜꯂꯁꯤꯔꯣ? ꯅꯪꯕꯨ ꯉꯝꯃꯗ꯭ꯔꯥ? Why not? ꯀꯩ ꯉꯝꯗꯣꯔꯤꯒꯦꯅꯦ? ꯑꯗꯣ ꯍꯌꯦꯡ ꯅꯌꯨꯝ ꯌꯧꯔꯒ ꯑꯩꯕꯨ ꯂꯨꯅ ꯊꯝꯕꯤꯒꯗ꯭ꯔꯣ? ꯑꯦ, ꯅꯈꯨꯠꯇ ꯍꯥꯝꯃ ꯄꯤꯖꯅꯤ꯫ ꯍꯥꯝꯃ ꯇꯜꯂ ꯆꯥꯝꯃ ꯆꯥ ꯇꯥꯔꯦꯅ꯫ ꯍꯣꯏꯅꯦ꯫ ꯅꯨꯄꯥ ꯇꯥꯡꯂꯕ ꯖꯨꯒꯁꯤꯗꯕꯨ ꯅꯨꯄꯥ ꯆꯤꯜꯍꯥꯎ ꯊꯤꯔꯨ ꯀꯥꯟꯅꯄꯣꯠꯇꯦ꯫ ꯆꯠꯂꯁꯤꯅꯦ ꯄꯥꯝꯃꯨꯕ꯫ ꯂꯥꯛꯑꯣꯅꯦ ꯅꯨꯡꯁꯤꯕꯤ꯫ ꯄꯣꯛꯂꯕꯁꯨ ꯆꯦꯛꯂꯥ ꯑꯣꯏꯅ꯫ ꯇꯣꯡꯃꯤꯟꯅꯁꯦ ꯑꯋꯥꯡꯕ ꯎꯄꯥꯟꯗ꯫ ꯑꯉꯥꯡꯒꯤ ꯅꯥꯎꯔꯤꯅ ꯌꯧꯔꯣꯏꯗꯕ꯫ ꯁꯥꯠꯂꯕꯁꯨ ꯂꯩꯔꯥꯡ ꯑꯣꯏꯅ꯫ ꯁꯥꯠꯃꯤꯟꯅꯁꯦ ꯅꯥꯇꯣꯟ ꯆꯥꯕꯤꯗꯧꯅ꯫ ꯃꯔꯝꯗꯤ ꯃꯤꯅ ꯍꯦꯛꯅꯤꯡꯗꯅꯕ꯫ ꯍꯦꯛꯑꯣ! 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 ꯁꯣꯊꯥ ꯍꯤꯃꯣ, ꯅꯪꯒꯤꯅ ꯅꯍꯨꯡ ꯀꯤꯔꯝ꯫ ꯑꯂꯧ ꯊꯤꯂꯋꯥ, ꯀꯪꯀꯨꯠ ꯑꯩꯌꯦ꯫ ꯏꯄꯤꯗꯤꯡ ꯍꯩꯊꯦꯂꯛ꯫ ꯑ? ꯅꯪꯒꯤ ꯆꯪꯒꯗꯧꯕ ꯄꯩꯁꯥ ꯈꯨꯗꯤꯡꯃꯛ ꯅꯪꯒꯤ ꯅꯔꯨꯟ ꯇꯣꯟꯕꯒꯨꯝ ꯇꯦꯡꯗꯨꯅ ꯈꯣꯏꯗꯨꯅ ꯂꯣꯏꯅ ꯄꯨꯈ꯭ꯔꯕ ꯅꯠꯇ? ꯍꯦꯄꯥ, ꯑꯩ ꯄꯩꯁꯥ ꯂꯧꯕ ꯂꯥꯛꯄ ꯅꯠꯇꯦꯅꯦ꯫ ꯍꯣꯏ, ꯄꯩꯁꯥꯒꯤ ꯂꯥꯛꯄ ꯅꯠꯇꯕ? ꯅꯠꯇꯦꯅꯦ, ꯍꯦꯄꯥ꯫ ꯑꯗꯨꯗꯤ ꯏꯝꯐꯥꯜꯗ ꯅꯥꯒꯥ ꯀꯨꯀꯤ ꯏꯔꯥꯡ ꯀꯥꯈꯠꯇꯨꯅ ꯆꯦꯜꯂꯛꯄ꯭ꯔꯥ? ꯑꯦ, ꯍꯦꯄꯥ, ꯏꯝꯐꯥꯜꯗꯗꯤꯀꯣ ꯅꯥꯒꯥ ꯀꯨꯀꯤꯒꯤ ꯏꯔꯥꯡ ꯀꯔꯤꯁꯨ ꯂꯩꯇꯦꯀꯣ꯫ ꯑꯁ, ꯇꯝꯄꯥꯛꯇꯗꯤꯀꯣ ꯅꯥꯒꯥꯁꯨ ꯀꯨꯀꯤꯁꯨ ꯃꯩꯇꯩꯁꯨ ꯃꯌꯥꯡꯁꯨꯀꯣ ꯆꯥꯗꯨꯅ ꯊꯛꯇꯨꯅ ꯍꯔꯥꯎ ꯍꯔꯥꯎ ꯂꯩꯕꯅꯦ ꯍꯦꯄꯥ꯫ ꯑꯦ, ꯇꯝꯄꯥꯛꯇꯗꯤ ꯀꯔꯤꯁꯨ ꯏꯔꯥꯡ ꯂꯩꯇꯦ ꯍꯦꯄꯥ꯫ ꯑꯁ, ꯏꯝꯐꯥꯜꯗꯗꯤ ꯅꯥꯒꯥ ꯀꯨꯀꯤ ꯏꯔꯥꯡ ꯀꯔꯤꯁꯨ ꯂꯩꯇꯕꯀꯣ? ꯀꯔꯤꯁꯨ ꯂꯩꯇꯦ ꯍꯦꯄꯥ꯫ ꯑꯗꯨꯒꯤ ꯆꯤꯡꯗꯅ ꯅꯥꯒꯥ ꯀꯨꯀꯤ ꯎꯅꯕꯒ ꯅꯣꯡꯃꯩꯅ ꯀꯥꯞꯅ ꯀꯥꯞꯅ ꯍꯥꯠꯄ꯫ ꯑꯦ, ꯑꯩꯗꯤ ꯌꯥꯗꯦ꯫ ꯏꯝꯐꯥꯜꯗꯁꯨ ꯑꯣꯏꯁꯅꯨ, ꯆꯣꯡꯀꯥꯏ ꯀꯨꯀꯤꯗꯤ ꯅꯥꯒꯥ ꯄꯨꯕꯗ ꯀꯧꯈꯥꯏꯕ ꯍꯥꯠꯈ꯭ꯔꯦ꯫ ꯂꯃꯟ ꯈꯨꯝꯕ! ꯑꯦ, ꯈꯨꯝꯒꯅꯤ ꯑꯩꯗꯤ꯫ ꯑꯁꯦ, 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 ꯑꯁꯦ ꯂꯝꯕꯨ ꯅꯞꯄꯒꯤ ꯅꯠꯇ꯭ꯔꯣ? ꯑꯁꯦ, ꯑꯁꯤ ꯁꯤꯕꯗ ꯄꯨꯕ ꯌꯥꯒꯗ꯭ꯔꯣ? ꯍꯥ? ꯍꯥ? ꯕꯥꯏꯕꯜꯗꯗꯤꯀꯣ ꯑꯁꯣꯝꯗ ꯊꯥꯔꯛꯂꯕꯗꯤ ꯑꯁꯣꯝꯗꯁꯨ ꯑꯃꯨꯛ ꯊꯥꯍꯜꯂꯣ ꯍꯥꯏꯕ ꯅꯠꯇ꯭ꯔꯣ? ꯑꯩꯅ ꯃꯤꯕꯨ ꯍꯥꯠꯀꯦ ꯈꯟꯗ꯭ꯔꯕ ꯃꯤꯅꯁꯨ ꯑꯩꯕꯨ ꯈꯟ ꯍꯥꯠꯂꯣꯏꯌꯦ꯫ ꯃꯤꯒꯤ ꯉꯥꯡꯕ ꯍꯩꯕ! ꯃꯤꯒꯤ ꯉꯥꯡꯕ ꯍꯩꯕ! ꯂꯥꯛꯑꯣ, ꯂꯥꯛꯑꯣ, ꯂꯥꯛꯑꯣ꯫ ꯀꯥꯏ ꯆꯪꯒꯦꯔꯥ? ꯂꯥꯛꯑꯣ꯫ ꯀꯥꯏ ꯆꯪꯒꯦꯔꯥ? ꯏꯃꯨꯡ ꯆꯪꯒꯦ, ꯑꯁꯦꯝꯕ ꯐꯤ ꯍꯣꯡꯒꯦ, ꯏꯆꯦꯒ ꯋꯥꯔꯤ ꯁꯥꯒꯦ꯫ ꯂꯥꯛꯑꯣ꯫ ꯅꯪꯒꯤ ꯅꯆꯦꯗꯣ ꯏꯃꯨꯡꯗ ꯂꯩꯇꯦ꯫ ꯀꯗꯥꯏ ꯆꯠꯄ꯭ꯔꯥ? ꯅꯪꯒꯤ ꯅꯆꯦꯗꯣ ꯉꯔꯥꯡ ꯆꯨꯔꯆꯥꯟꯄꯨꯔꯗ ꯀꯨꯠ ꯐꯦꯁꯇꯤꯚꯦꯜ ꯌꯥꯎꯕ ꯆꯠꯈꯤꯕꯅꯦ꯫ ꯆꯨꯔꯆꯥꯟꯄꯨꯔꯗ ꯀꯨꯠ ꯐꯦꯁꯇꯤꯚꯦꯜ ꯌꯥꯎꯕ ꯆꯠꯈꯤꯕ? ꯑꯗꯨꯒ ꯀꯔꯤꯒꯤ ꯑꯩꯉꯣꯟꯗ ꯃꯥꯡꯖꯧꯅꯅ ꯇꯥꯛꯇꯕꯒꯤꯅꯦ ꯍꯥꯏꯕ? ꯅꯪꯉꯣꯟꯗꯗꯤ ꯀꯔꯤꯒꯤ ꯍꯥꯏꯒꯗ꯭ꯔꯥ? ꯅꯪꯗꯤ ꯏꯝꯐꯥꯜꯗ ꯂꯥꯏꯔꯤꯛ ꯇꯝꯗꯨꯅ ꯂꯩꯕꯗꯨꯕꯨ ꯑꯁꯤ ꯂꯥꯏꯔꯤꯛꯇ ꯃꯊꯧ ꯀꯔꯤꯁꯨ ꯆꯪꯗꯦ꯫ ꯏꯊꯛꯇ ꯏꯔꯥꯡꯗ ꯑꯗꯨꯝ ꯇꯥꯎꯕ꯫ ꯇꯣꯛꯊꯣꯛ꯫ ꯇꯨꯝꯃꯨ, ꯇꯣꯛꯊꯣꯛ꯫ ꯂꯝ ꯍꯦꯟꯕ꯫ ꯑꯣꯖꯥ! ꯏꯔꯥꯡꯗ ꯑꯣꯖꯥ! ꯑꯁꯣꯝꯗ, ꯑꯁꯣꯝꯗ! ꯑꯁꯣꯝꯗ ꯂꯥꯛꯄꯤꯌꯨ, ꯑꯣꯖꯥ! ꯑꯁꯣꯝꯗ, ꯑꯁꯣꯝꯗ! ꯑꯁꯣꯝꯗ ꯂꯥꯛꯄꯤꯌꯨ! ꯑꯣꯖꯥ! ꯍꯨꯏꯅꯦ, ꯍꯨꯏꯅꯦ! ꯍꯨꯏ, ꯍꯨꯏ, ꯍꯨꯏ! ꯑꯣꯖꯥ, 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 ꯐꯝꯕꯤꯌꯨ꯫ ꯏꯕꯥ, ꯑꯣꯖꯥꯅꯦ꯫ ꯁꯨꯊꯥ꯫ ꯏꯝꯐꯥꯜꯗꯒꯤꯀꯣ, ꯑꯣꯖꯥ ꯔꯥꯃꯦꯁꯣꯔ꯫ ꯑꯁꯤꯀꯣ, ꯑꯩꯈꯣꯏꯒꯤ ꯇ꯭ꯌꯨꯁꯟ ꯇꯧꯕꯤꯕ ꯃꯕꯨꯛ ꯌꯥꯝꯅ ꯐꯕ ꯑꯣꯖꯥꯅꯦ꯫ ꯅꯈꯣꯏꯒꯤ ꯑꯣꯖꯥ? ꯑꯗꯣ ꯁꯤꯗ ꯀꯔꯤ ꯇꯧꯕ ꯂꯥꯛꯄ꯭ꯔꯥ? ꯀꯔꯤꯅꯣ? ꯑꯩꯈꯣꯏ ꯈꯨꯜꯒꯤ ꯑꯣꯖꯥ ꯑꯣꯏꯕ ꯂꯥꯛꯄꯅꯦ ꯍꯥꯏꯔꯒ꯫ ꯍꯨꯁ! ꯑꯁꯦ ꯑꯩꯈꯣꯏꯒꯤ ꯈꯨꯟꯗ ꯃꯤꯇꯩ ꯑꯣꯖꯥ ꯑꯃ ꯂꯥꯛꯀꯅꯤ ꯍꯥꯏꯕꯗꯣ꯫ ꯍꯥꯏꯕ꯫ ꯑꯁ! ꯑꯣꯖꯥ! ꯍꯥꯏꯕꯤꯌꯨ꯫ ꯑꯁꯦ ꯑꯣꯖꯥ ꯉꯁꯥꯏ ꯃꯣꯔꯅꯤꯡꯗ ꯂꯥꯛꯀꯅꯤ ꯍꯥꯏꯕꯗꯣ ꯑꯩ ꯑꯗꯨꯝ ꯉꯥꯏꯕꯅꯤꯅꯦ꯫ ꯑꯩꯁ! ꯑꯣꯖꯥ ꯂꯥꯛꯄꯁꯤꯗꯤ ꯑꯩꯒꯤ ꯈꯨꯟꯒꯤ ꯃꯤꯅ ꯌꯥꯝꯅ ꯍꯔꯥꯎꯒꯅꯤꯅꯦ ꯑꯣꯖꯥ꯫ ꯑꯣꯖꯥ, ꯍꯔꯥꯎꯕꯒꯤ ꯁꯂꯥꯝ ꯇꯧꯁꯦ ꯑꯣꯖꯥ꯫ ꯑꯩꯁ! ꯑꯩꯁ! ꯑꯣꯖꯥ ꯂꯥꯛꯄꯁꯤꯗꯤ ꯑꯩꯒꯤ ꯈꯨꯟꯒꯤ ꯃꯤꯅ ꯌꯥꯝꯅ ꯍꯔꯥꯎꯒꯅꯤꯅꯦ꯫ ꯍꯦꯄꯥ, ꯑꯣꯖꯥꯅꯀꯣ ꯑꯩꯈꯣꯏ ꯈꯨꯜꯗ ꯄꯣꯁꯇꯤꯡ ꯑꯣꯏꯔꯦ ꯇꯥꯕ ꯃꯇꯝꯗꯀꯣ, ꯑꯩꯗꯤꯀꯣ ꯑꯩꯒꯤ ꯃꯕꯨꯛꯁꯦ ꯍꯔꯥꯎꯃꯟꯗꯅꯀꯣ ꯑꯣꯖꯥꯁꯦ ꯑꯩꯅ ꯊꯤꯟꯕ ꯂꯥꯛꯄꯅꯦ꯫ ꯑꯗꯨꯗꯤ ꯌꯥꯝꯅ ꯐꯩꯌꯦꯅꯦ꯫ ꯁꯨꯝ ꯂꯥꯛꯃꯤꯟꯅꯔꯣ꯫ ꯏꯁ, ꯑꯣꯖꯥ꯫ ꯍꯥꯏꯕꯤꯌꯨ꯫ ꯑꯩꯈꯣꯏꯒꯤ ꯈꯨꯟꯁꯤꯗꯤꯀꯣ, ꯑꯁ, ꯏꯝꯐꯥꯜꯗꯒꯤ ꯌꯥꯝꯅ ꯊꯥꯞꯄꯅꯤꯅꯦ꯫ ꯑꯣꯖꯥ ꯂꯥꯛꯄꯁꯤ ꯌꯥꯝꯅ ꯋꯥꯔꯝꯒꯅꯤꯗ ꯑꯣꯖꯥ꯫ ꯏꯄꯥ, ꯅꯆꯥꯗ ꯑꯋꯥꯕ ꯀꯔꯤꯝꯇ ꯂꯩꯇ꯭ꯔꯦꯗ꯫ ꯅꯆꯥꯗꯤ ꯆꯤꯡꯗꯗ ꯄꯣꯁꯇꯤꯡ ꯇꯥꯗꯨꯅꯇ ꯂꯥꯛꯄꯅꯤꯅ ꯑꯋꯥꯕ ꯀꯔꯤꯝ ꯈꯪꯗꯦ꯫ ꯑꯣꯖꯥ, ꯑꯁꯤꯀꯣ ꯑꯩꯅ ꯃꯐꯤ ꯃꯔꯣꯜ ꯍꯣꯡꯒꯦ ꯇꯧꯕꯀꯣ, ꯁꯤꯒ ꯋꯥꯔꯤ ꯁꯥꯒꯦ ꯇꯧꯕ, ꯑꯗꯨꯒ ꯍꯦꯄꯥ ꯊꯦꯡꯅꯗꯨꯅꯀꯣ, ꯍꯦꯄꯥꯒ ꯋꯥꯔꯤ ꯉꯥꯏꯍꯥꯛ ꯁꯥꯕꯅꯦ꯫ ꯑꯣꯖꯥ, ꯁꯥꯎꯒꯅꯨꯀꯣ꯫ ꯅꯪꯒꯤ ꯐꯥꯗꯔ? ꯑꯩ ꯍꯦꯄꯥꯅꯦ꯫ ꯋꯥꯔꯧꯕ ꯌꯥꯗ꯭ꯔꯦ ꯅꯆꯥ꯫ ꯑꯣꯖꯥ, ꯀꯔꯤꯁꯨ ꯀꯥꯏꯗꯦ, ꯀꯔꯤꯁꯨ ꯀꯥꯏꯗꯦ꯫ ꯁꯣꯊꯥ, ꯍꯦꯄꯥ꯫ ꯑꯁꯦ ꯑꯣꯖꯥꯒꯤ ꯂꯩꯅꯕ ꯀꯥꯗꯣ ꯅꯪꯒ ꯆꯧꯀꯤꯗꯥꯔꯒ ꯐꯖꯅ ꯁꯦꯡꯗꯣꯛ꯫ ꯀꯔꯤꯔꯥ? ꯑꯣꯖꯥꯕꯨ ꯀꯔꯤꯒꯤ ꯁ꯭ꯀꯨꯜꯗ ꯂꯩꯒꯗ꯭ꯔꯣ? ꯌꯥꯗꯦ! ꯑꯣꯖꯥꯗꯤꯀꯣ ꯑꯩꯈꯣꯏꯗ ꯂꯩꯒꯗꯕꯅꯦ, ꯑꯩꯈꯣꯏꯗ ꯍꯔꯥꯎ ꯍꯔꯥꯎ ꯂꯩꯒꯗꯕꯅꯦ꯫ ꯑꯦ, ꯅꯨꯡꯉꯥꯏꯔꯔꯣꯏ꯫ ꯌꯥꯗꯦ, ꯌꯥꯗꯦ, ꯑꯣꯖꯥ ꯌꯥꯗꯦ, ꯑꯣꯖꯥ ꯌꯥꯗꯦ꯫ ꯑꯦ, ꯑꯣꯖꯥ ꯁꯥꯎꯕꯤꯒꯅꯨ, ꯑꯣꯖꯥ ꯁꯥꯎꯕꯤꯒꯅꯨ꯫ ꯑꯩꯈꯣꯏꯗꯤꯀꯣ ꯍꯔꯥꯎꯅ ꯂꯩꯒꯗꯕꯅꯦ, ꯆꯥ ꯊꯛꯇꯅ ꯍꯔꯥꯎꯅ ꯂꯩꯒꯗꯕꯅꯦ ꯑꯣꯖꯥ꯫ ꯑꯁꯦ ꯑꯣꯖꯥ ꯀꯣ꯫ ꯑꯁꯦ, ꯑꯩ ꯃꯐꯤ ꯍꯣꯡꯒꯦꯀꯣ꯫ ꯑꯁꯦ ꯏꯃꯨꯡꯗ ꯉꯥꯏꯍꯥꯛ ꯊꯣꯛꯄꯤꯌꯨꯀꯣ ꯑꯣꯖꯥ꯫ ꯑꯣꯖꯥ, ꯑꯣꯖꯥ ꯂꯥꯛꯄꯁꯤꯗꯤ ꯑꯁꯦ ꯀꯔꯤ ꯏꯟꯖꯥꯡ ꯆꯥꯒꯗ꯭ꯔꯣ ꯑꯣꯖꯥ? ꯏꯁ, ꯑꯣꯖꯥ ꯂꯥꯛꯄꯗ ꯑꯩ ꯐꯔꯤꯅꯦ꯫ ꯑꯗꯨꯝ ꯐꯝꯕꯤꯌꯨꯀꯣ꯫ ꯑꯩ ꯃꯐꯤ ꯃꯔꯣꯟ ꯍꯣꯡꯒꯦ꯫ ꯑꯣꯖꯥ ꯀꯣ꯫ ꯏꯁ, ꯑꯣꯖꯥ ꯂꯥꯛꯄꯁꯤꯗꯤ꯫ ꯑꯣꯖꯥ! ꯑꯣꯖꯥ! ꯑꯣꯖꯥ, ꯑꯣꯖꯥ, ꯑꯣꯖꯥ! ꯑꯁꯦ ꯀꯔꯤ ꯍꯥꯏꯒꯦꯔꯥ ꯑꯣꯖꯥ? ꯀꯔꯤ ꯄꯥꯝꯕ꯭ꯔꯥ? ꯁꯣꯊꯥꯡ ꯊꯣꯔꯛ ꯑꯣꯏꯅ ꯍꯥꯏꯔꯒꯦꯗ꯫ ꯑꯁ, ꯑꯣꯖꯥ, ꯑꯩꯉꯣꯟꯗ ꯍꯦꯛꯇ ꯍꯥꯏꯕꯤꯌꯨ꯫ ꯑꯣꯖꯥ, ꯀꯔꯤ ꯄꯥꯝꯕ꯭ꯔꯣ, ꯑꯣꯖꯥ? ꯂꯝꯁꯥꯡ ꯂꯥꯛꯄꯒꯤ ꯏꯁꯤꯡ ꯈꯖꯤꯛꯇꯪ ꯊꯛꯁꯤꯔꯥ ꯍꯥꯏꯅ ꯑꯩ ꯁꯣꯊꯥꯡꯗ ꯍꯥꯏꯒꯦ꯫ ꯑꯁ, ꯑꯣꯖꯥ, ꯁꯤꯗꯤ ꯁꯣꯊꯥꯡ ꯅꯠꯇ꯭ꯔꯕꯁꯨ ꯑꯩꯉꯣꯟꯗ ꯑꯗꯨꯝ ꯍꯥꯏꯕ ꯌꯥꯕꯗꯨꯕꯨ꯫ ꯑꯣꯖꯥ, ꯑꯩ ꯄꯨꯊꯣꯛꯀꯦꯀꯣ, ꯑꯣꯖꯥ꯫ ꯅꯨꯡꯉꯥꯏꯇꯦ, ꯏꯄꯥ, ꯁꯣꯊꯥꯡ ꯊꯣꯛꯂꯒ ꯂꯧꯍꯜꯂꯁꯦ꯫ ꯏꯄꯥ, ꯋꯥꯔꯤ ꯃꯥꯏꯊꯣꯡꯁꯤꯗ ꯌꯥꯎꯔꯤꯌꯦ ꯄꯨꯝꯅꯃꯛ ꯇꯥꯔꯝꯗꯥꯏꯒꯤ ꯏꯆꯦꯅꯀꯣ ꯑꯣꯖꯥꯗ ꯐꯨꯕꯅꯤꯅꯦ꯫ ꯑꯦ, ꯏꯝꯐꯥꯜꯗꯒꯤ ꯑꯣꯖꯥꯅꯦ꯫ ꯑꯩꯈꯣꯏ ꯈꯨꯟꯗ ꯑꯣꯖꯥ ꯑꯣꯏꯕ ꯂꯥꯛꯄꯅꯦ꯫ ꯑꯩ ꯏꯆꯥ ꯍꯧꯖꯤꯛ ꯂꯥꯛꯄ꯭ꯔꯥ? ꯏꯄꯥ, ꯑꯩ ꯍꯧꯖꯤꯛ ꯂꯥꯛꯄꯅꯦ꯫ ꯏꯁ, ꯑꯁꯦ ꯐꯩꯌꯦꯅꯦ ꯁꯦ꯫ ꯑꯁꯦ ꯏꯆꯥꯒꯤ ꯀꯨꯝꯍꯩꯗꯣ꯫ ꯑꯁꯦ ꯌꯦꯡꯕꯒꯤ ꯄꯥꯎ ꯍꯥꯏꯗꯦ ꯍꯥꯏꯗꯨꯅ ꯅꯅꯥꯎꯅ ꯑꯩꯉꯣꯟꯗ ꯑꯗꯨꯝ ꯁꯥꯎꯄꯅꯤꯅꯦ꯫ ꯍꯧꯖꯤꯛ ꯎꯞꯄꯨ, ꯑꯄꯥ ꯌꯦꯡꯒꯦ꯫ ꯌꯥꯗꯦ, ꯌꯥꯗꯦ, ꯌꯥꯗꯦ꯫ ꯑꯄꯥ ꯌꯦꯡꯒꯦ꯫ ꯍꯧꯖꯤꯛ ꯎꯞꯄꯤꯌꯨ꯫ ꯌꯥꯗꯦ, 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 ꯑꯄꯥ ꯌꯦꯡꯒꯦ꯫ ꯌꯥꯗꯦ, ꯍꯧꯖꯤꯛ ꯎꯞꯄꯤꯌꯨ꯫ ꯀꯣꯟꯅ ꯎꯞꯀꯦ, ꯏꯄꯥ꯫ ꯌꯥꯗꯦ, ꯌꯥꯗꯦ, ꯌꯥꯗꯦ꯫ ꯑꯄꯥ ꯎꯞꯄꯤꯒꯦ꯫ ꯑꯁꯤ ꯀꯔꯤꯒꯤ ꯁꯥꯎ? ꯑꯄꯥ ꯎꯞꯄꯤꯒꯦ꯫ ꯌꯥꯗꯦ, ꯌꯥꯗꯦ, ꯌꯥꯗꯦ꯫ ꯑꯩꯁ꯫ ꯑꯁ꯫ ꯑꯁꯦ ꯐꯖꯩꯌꯦꯅꯦ, ꯑꯁꯤꯗꯤ꯫ ꯑꯩ, ꯑꯄꯥ ꯋꯥꯏꯒꯦ꯫ ꯑꯁꯤ ꯅꯪꯅꯀꯣ, ꯑꯁꯤ ꯉꯔꯥꯡ ꯃꯌꯥꯝꯒꯤ ꯃꯃꯥꯡꯗ ꯀꯦꯅ ꯀꯦꯅ ꯆꯠꯄꯗꯣ, ꯑꯄꯥꯒꯤ ꯃꯥꯡꯗ ꯑꯃꯨꯛꯀ ꯆꯠꯂꯣ꯫ ꯑꯄꯥ ꯌꯦꯡꯕꯤꯒꯦ꯫ ꯏꯄꯥ, ꯑꯩ ꯌꯥꯝꯅ ꯋꯥꯔꯦꯕ꯫ ꯍꯣꯔꯦꯟ ꯅꯨꯃꯤꯗꯥꯡꯗ ꯆꯠꯀꯦꯕ꯫ ꯌꯥꯗꯦ, ꯍꯧꯖꯤꯛ ꯆꯠꯂꯣ, ꯑꯄꯥ ꯌꯦꯡꯒꯦ꯫ ꯏꯄꯥ, ꯑꯩ ꯆꯠꯂꯔꯣꯏ꯫ ꯍꯧꯖꯤꯛ ꯆꯠꯄꯤꯌꯨ, ꯌꯥꯗꯦ, ꯌꯥꯗꯦ꯫ ꯍꯧꯖꯤꯛ ꯑꯩ ꯆꯠꯂꯔꯣꯏꯕ, ꯍꯧꯖꯤꯛ ꯏꯄꯥ꯫ ꯆꯠꯄꯤꯌꯨ, ꯏꯆꯦ, ꯌꯥꯗꯦ꯫ ꯆꯤꯊꯥ꯫ ꯆꯠꯂꯣ, ꯑꯄꯥ ꯌꯦꯡꯒꯦ꯫ ꯏꯄꯥ, ꯑꯗꯨꯗꯤ ꯑꯩ ꯆꯠꯀꯦꯀꯣ꯫ ꯆꯠꯂꯣ, ꯏꯆꯦ, ꯆꯠꯂꯣ꯫ ꯑꯁ, ꯑꯁꯤ ꯌꯥꯝ ꯐꯖꯩꯅꯦ, ꯑꯁꯤꯗꯤ꯫ ꯑꯗꯨ ꯆꯤꯊꯥ, ꯅꯪ ꯏꯝꯐꯥꯜꯗ ꯂꯥꯏꯔꯤꯛ ꯇꯝꯕ ꯁꯤꯗ ꯀꯔꯤꯒꯤ ꯉꯟꯅ ꯂꯥꯛꯄ꯭ꯔꯥ? ꯁꯦ, ꯑꯁꯦ, ꯑꯣꯖꯥ ꯔꯥꯃꯦꯁꯣꯔ, ꯑꯩꯈꯣꯏ ꯈꯨꯟꯒꯤ ꯑꯣꯖꯥ ꯑꯣꯏꯕ ꯂꯥꯛꯄꯅꯦ꯫ ꯑꯗꯨ ꯑꯩꯅ ꯊꯤꯟꯕ ꯂꯥꯛꯄꯅꯦ꯫ ꯑꯣꯖꯥ ꯍꯥꯏꯕ? ꯑꯩꯈꯣꯏ ꯈꯨꯟꯒꯤ ꯑꯣꯖꯥ ꯑꯣꯏꯕ ꯂꯥꯛꯄꯅꯤꯅꯦ꯫ ꯁꯤꯔꯥ ꯑꯣꯖꯥ ꯍꯥꯏꯕꯗꯣ? ꯀꯩꯅꯣꯅꯦ ꯏꯆꯦ ꯅꯪꯕꯣ? ꯀꯩ ꯄꯪꯁꯥꯎ ꯁꯥꯎꯕ꯭ꯔꯅꯦ? ꯑꯦ, ꯏꯆꯦ! ꯑꯁꯦ, ꯏꯆꯦꯒꯤ ꯌꯦꯟ ꯃꯁꯛ ꯐꯖꯕꯤ ꯑꯃꯨꯕꯤ ꯑꯆꯧꯕꯤꯗꯣ ꯑꯣꯖꯥꯗ ꯄꯤꯖꯊꯣꯛꯁꯤꯀꯣ ꯉꯁꯤ꯫ ꯌꯥꯗꯦ! ꯑꯁꯤꯕꯨꯔꯣ? ꯑꯁꯤꯕꯨꯔꯣꯕ? ꯑꯁꯤ ꯀꯔꯤꯒꯤꯅꯣ ꯃꯥ ꯉꯁꯤ ꯑꯁꯨꯛ ꯁꯥꯎꯕꯁꯤꯕꯣ? ꯑꯣꯖꯥ, ꯀꯔꯤ ꯁꯥꯎꯕꯤꯒꯅꯨ, ꯑꯣꯖꯥ꯫ ꯑꯣꯖꯥ, ꯁꯥꯎꯕꯤꯒꯅꯨꯀꯣ꯫ ꯑꯣꯖꯥ, ꯑꯁ, ꯑꯣꯖꯥ, ꯁꯥꯎꯕꯤꯒꯅꯨꯀꯣ, ꯑꯣꯖꯥ꯫ ꯀꯔꯤꯅꯣ ꯃꯥꯅ ꯉꯁꯤ ꯑꯁꯨꯛ ꯁꯥꯎꯕꯁꯤꯕꯣ? ꯑꯣꯖꯥ꯫ ꯀꯔꯤ ꯇꯧꯕ? ꯑꯣꯖꯥꯒꯤ ꯕꯨꯠꯀꯦꯁ ꯑꯆꯧꯕꯗꯨ ꯀꯗꯥꯏꯗ ꯂꯩꯕ꯭ꯔꯣ? ꯑꯗꯨꯗꯤ ꯁ꯭ꯀꯨꯜꯒꯤ ꯆꯧꯀꯤꯗꯥꯔꯗ ꯁꯤꯟꯅꯔꯝꯃꯦ꯫ ꯁ꯭ꯀꯨꯜ꯫ ꯑꯩꯅ ꯂꯩꯅꯕ ꯀꯥꯁꯨ ꯑꯗꯨꯝ ꯁꯤꯜꯂꯝꯃꯕꯅꯦ꯫ ꯑꯗꯣ, ꯁꯣꯊꯥ, ꯅꯪ ꯑꯩꯕꯨ ꯁꯥꯎꯔꯅꯨ꯫ ꯑꯄꯥ, ꯅꯆꯥ꯫ ꯑꯣꯖꯥ, ꯑꯣꯖꯥ, ꯁꯥꯎꯕꯤꯒꯅꯨ, ꯑꯣꯖꯥ, ꯀꯔꯤ ꯄ꯭ꯂꯤꯖ, ꯁꯥꯎꯕ, ꯑꯣꯖꯥ꯫ ꯑꯣꯖꯥ, ꯁꯥꯎꯕꯤꯒꯅꯨ, ꯑꯣꯖꯥ꯫ ꯄ꯭ꯂꯤꯖ, ꯁꯥꯎꯕꯤꯒꯅꯨ꯫ ꯑꯣꯖꯥ, ꯑꯣꯖꯥ꯫ ꯂꯥꯎ! ꯏꯃꯨꯡ ꯆꯪꯁꯤꯜꯂꯣ꯫ ꯑꯣꯖꯥ, ꯑꯣꯖꯥꯁꯦ ꯁꯥꯎꯕꯤꯒꯅꯨ, ꯑꯣꯖꯥ꯫ ꯑꯁꯦ ꯏꯃꯨꯡꯗ ꯆꯪꯁꯦ, ꯅꯨꯡꯉꯥꯏꯕ ꯋꯥꯔꯤ ꯁꯥꯁꯤꯀꯣ꯫ ꯑꯁꯦ ꯅꯆꯟꯅꯨꯄꯤ ꯁꯥꯒꯣꯟꯄꯤꯁꯦ, ꯃꯥꯅ ꯂꯣꯟꯕ ꯆꯥ ꯊꯛꯁꯦ, ꯑꯣꯖꯥ꯫ ꯑꯣꯖꯥ, ꯂꯥꯛꯄꯤꯔꯣ꯫ ꯑꯣꯖꯥ, ꯂꯥꯛꯄꯤꯔꯣ꯫ ꯑꯣꯖꯥ, ꯂꯥꯛꯄꯤꯔꯣ꯫ ꯑꯣ, ꯑꯣꯖꯥ! ꯑꯁꯦ ꯂꯥꯛꯄꯤꯔꯣ꯫ ꯂꯥꯛꯑꯣ, ꯀꯩꯗꯧꯔꯒꯦ? ꯂꯥꯛꯑꯣ ꯍꯥꯏꯕꯅꯦ꯫ ꯂꯥꯛꯑꯣ ꯍꯧꯖꯤꯛ꯫ ꯀꯩꯗꯧꯔꯒꯦ ꯅꯪꯕꯣ? ꯀꯩꯗꯧꯔꯒꯦꯕ? ꯅꯨꯡꯁꯤꯕꯤ꯫ ꯀꯩꯅꯣ? ꯑꯩꯈꯣꯏ ꯆꯦꯜꯂꯛꯑꯕꯅꯤꯀꯣ꯫ ꯃꯥꯅꯤ, ꯀꯩꯗꯧꯔꯒꯦ? ꯇꯜꯂꯦꯗ, ꯆꯦꯜꯂꯤꯅꯤꯅ ꯏꯑꯣꯟ ꯑꯣꯟꯅꯩ꯫ ꯀꯩꯗꯧꯔꯒꯦ ꯍꯥꯏꯁꯤꯕꯣ? ꯃꯤ ꯈ꯭ꯋꯥꯏꯗꯤ ꯅꯨꯄꯥ ꯃꯌꯨꯝꯗ ꯆꯦꯜꯂꯦ, ꯑꯩꯈꯣꯏꯗꯤ ꯅꯨꯄꯤ ꯃꯌꯨꯝꯗ ꯑꯣꯏꯅ ꯆꯦꯜꯂꯦ꯫ ꯑꯣ, ꯁꯤꯕꯨꯅꯦ ꯅꯨꯡꯁꯤ ꯂꯩꯄꯨꯟ ꯍꯥꯏꯔꯤꯕꯗꯣ꯫ ꯂꯩꯄꯨꯟꯅ ꯈꯨꯄꯨꯟ ꯑꯃ ꯆꯥꯗꯦ, ꯇꯜꯂꯤ꯫ ꯑꯣ, ꯁꯦ ꯀꯩꯝ ꯈꯜꯂꯨꯅꯨꯁꯦ꯫ ꯁꯦ, ꯑꯩ ꯋꯥ ꯍꯥꯏꯒꯦꯕ꯫ ꯍꯣꯔꯦꯟ ꯇꯥꯃꯣꯅ ꯅꯆꯤꯟ ꯍꯪꯉꯛꯄ ꯃꯇꯝꯗ ꯅꯁꯥꯅ ꯌꯥꯏꯅ ꯈꯨꯝꯒꯗꯕꯅꯤꯀꯣ꯫ ꯏꯁꯥꯅꯁꯨ ꯑꯃꯨꯛ ꯍꯪꯈꯤꯗꯣꯏꯕ, ꯌꯥꯏ ꯌꯥꯅ ꯍꯪꯈꯤꯗꯣꯏꯕ꯫ ꯑꯁ, ꯑꯩ ꯇꯜꯂꯦꯗ, ꯁꯤ ꯌꯧꯁꯤꯜꯂꯗꯤ꯫ ꯁꯦ, ꯑꯩ ꯋꯥ ꯍꯥꯏꯒꯦꯁꯦ꯫ ꯀꯩꯅꯣ? ꯇꯥꯃꯣ ꯂꯥꯛꯄꯗꯅꯦ, ꯐꯤꯁꯤꯅ ꯅꯀꯣꯛ ꯈꯨꯝꯗꯗꯤ ꯐꯖꯗꯦꯕ꯫ ꯂꯥꯛꯑꯣ ꯍꯥꯏꯕꯅꯦ꯫ ꯑꯩ ꯍꯩꯅꯗꯦ, ꯑꯗꯨ ꯍꯩꯅꯗꯦ, ꯀꯩꯁꯨ ꯇꯧꯔꯣꯏꯕ ꯁꯦ꯫ ꯀꯩꯁꯨ ꯇꯧꯗꯦꯕ ꯁꯦ꯫ ꯐꯖꯩꯕ ꯌꯥꯝꯅ꯫ ꯑꯁ, ꯐꯖꯩ ꯍꯥꯏꯅ ꯑꯩ ꯂꯣꯏꯔꯦ ꯑꯗꯨꯗꯤꯀꯣ꯫ ꯏꯃꯥ, ꯅꯣꯏ ꯍꯜꯂꯛꯑꯕ꯭ꯔꯣ? ꯑꯧ, ꯇꯥꯃꯣ꯫ ꯀꯩꯒꯤꯅꯣ ꯉꯁꯤꯗꯤ ꯌꯥꯝ ꯊꯦꯡꯉꯤꯅ? ꯏꯁꯩ ꯄ꯭ꯔꯣꯒ꯭ꯔꯥꯝ ꯊꯦꯡꯅ ꯍꯧꯕ꯭ꯔꯅꯦ? ꯈꯔ ꯈꯔ ꯉꯟꯅ ꯍꯜꯂꯛꯑꯗꯤ ꯐꯗꯧꯕ꯫ ꯂꯥ, ꯂꯥ꯫ ꯀꯅꯥ ꯏꯕꯦꯝꯃ ꯁꯤꯗꯤ? ꯍꯥ? ꯀꯅꯥꯅꯣ ꯁꯤꯕꯣ? ꯅꯣꯏ ꯏꯁꯩ ꯇꯧꯃꯤꯟꯅꯕ꯭ꯔꯅꯦ? ꯑꯣ, ꯃꯥꯁꯦ ꯍꯟꯕ ꯐꯔꯛ ꯇꯥꯔꯦ ꯁꯤ ꯅꯠꯇ꯭ꯔꯣ? ꯑꯗꯨꯏꯗꯤ ꯆꯥꯛꯁꯤ ꯆꯥꯃꯤꯟꯅꯔꯒ ꯅꯨꯡꯉꯥꯏꯅ ꯄꯣꯊꯥꯃꯤꯟꯅꯔꯣꯗꯅ꯫ ꯍꯌꯦꯡ ꯑꯌꯨꯛ ꯉꯟꯇꯥ ꯊꯤꯟꯅꯅꯕ꯫ ꯂꯥꯛꯑꯣ, ꯂꯥꯛꯑꯣ, ꯏꯕꯦꯝꯃ, ꯆꯪꯉꯣ, ꯆꯪꯉꯣ꯫ ꯍꯦ, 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 ꯀꯅꯥꯅꯣ? ꯌꯥꯗꯤꯌꯦ꯫ ꯅꯨꯡꯁꯤꯕꯤ, ꯑꯁꯤ ꯀꯅꯥꯅꯣ? ꯀꯅꯥꯅꯣ ꯍꯥꯏꯕꯁꯤꯕꯣ? ꯑꯁ, ꯍꯥꯏꯌꯣꯅꯦ꯫ ꯇꯥꯃꯣ, ꯇꯥꯃꯣꯅ ꯗꯣꯛꯇꯔ ꯑꯃ ꯑꯣꯏꯅ ꯏꯃꯨꯡꯁꯤꯒꯤ ꯆꯥꯛꯊꯣꯡ ꯀꯣꯛꯁꯨ ꯁꯨꯝ ꯇꯧꯗ ꯂꯩꯕꯁꯦ ꯅꯆꯟꯅ ꯌꯦꯡꯕ ꯅꯨꯡꯉꯥꯏꯇꯗꯨꯅ ꯃꯇꯥꯡ ꯈꯤꯇꯪ ꯆꯥꯐꯥꯠꯇ꯭ꯔꯕꯁꯨ ꯇꯥꯃꯣꯒꯤ ꯃꯇꯦꯡ ꯑꯣꯏꯅꯕ ꯍꯥꯏꯗꯨꯅ ꯅꯆꯟꯅ ꯄꯨꯁꯤꯟꯖꯔꯛꯂꯕꯅꯤ, ꯇꯥꯃꯣ꯫ ꯑꯣ꯫ ꯇꯥꯃꯣ꯫ ꯅꯪꯒꯤꯁꯤ ꯅꯨꯄꯥ ꯆꯦꯜꯂꯛꯏꯃꯤꯅꯦ꯫ ꯍꯣꯏ, ꯑꯩ ꯏꯁꯥꯅ ꯌꯥꯏꯌꯦ꯫ ꯍꯥꯏꯌꯨ, ꯍꯥꯏꯌꯨ꯫ ꯍꯥꯏꯌꯨ, ꯀꯩꯗꯧꯒꯦ? ꯅꯪ ꯅꯁꯥꯅꯁꯨ ꯌꯥꯔꯕ? ꯑꯧ, ꯑꯧ꯫ ꯅꯈꯣꯡꯅ ꯊꯣꯡꯅ ꯂꯥꯛꯑꯃꯤ ꯅꯁꯥꯅ ꯌꯥꯅ? ꯑꯧ, ꯏꯁꯥꯅ ꯈꯣꯡ ꯊꯣꯡ ꯂꯥꯛꯆꯔꯕꯅꯤ꯫ ꯑꯣ, ꯅꯪꯁꯤ ꯅꯨꯄꯥ ꯑꯃꯅꯤꯅꯦ꯫ ꯑꯧ, ꯃꯥꯏ ꯅꯨꯄꯥꯅꯤ꯫ ꯅꯨꯄꯥ ꯃꯌꯥꯝꯁꯤꯒꯤ ꯏꯖꯠꯁꯦ ꯂꯩꯈꯥ ꯇꯥꯍꯜꯂꯕꯅꯦꯕꯀꯣ꯫ ꯈꯪꯗ꯭ꯔꯦ, ꯑꯗꯨ ꯌꯧꯁꯜꯂꯗꯤ꯫ ꯍꯣꯏ, ꯉꯥꯏꯈꯣꯅꯦ꯫ ꯁꯤꯕꯨ ꯅꯣꯏ ꯅꯍꯥꯟꯋꯥꯏ ꯏꯁꯩ ꯁꯛꯃꯤꯟꯅꯩ, ꯗꯔꯝ ꯌꯩꯃꯤꯟꯅꯩ, ꯈꯤꯡꯃꯤꯟꯅꯩ ꯇꯧꯕ ꯅꯠꯇ꯭ꯔꯅꯦ ꯁꯤꯕꯣ? ꯃꯥꯟꯕꯤꯗꯕ, ꯑꯩꯃ ꯀꯥꯎꯏ꯫ ꯅꯨꯡꯁꯤꯕꯤ, ꯅꯪ ꯇꯧꯔꯤꯁꯤ ꯀꯩꯗꯩꯅꯣ? ꯀꯩꯗꯧꯔꯒꯦ, ꯇꯥꯃꯣ? ꯍꯥꯏ, ꯀꯩ ꯂꯝꯗꯩꯅꯣ, ꯀꯅꯥꯒꯤ ꯃꯆꯥ ꯃꯁꯨꯅꯣ ꯍꯥꯏꯕꯁꯤꯕꯣ? ꯃꯥꯔꯣ, ꯇꯥꯃꯣ? ꯃꯥꯗꯤ ꯀꯩꯁꯥꯝꯄꯥꯠꯇꯩꯅꯦ, ꯇꯥꯃꯣ꯫ ꯃꯆꯤꯟ ꯃꯅꯥꯎ 11ꯒꯤ ꯃꯅꯨꯡꯗ ꯃꯥꯅ ꯃꯥꯄꯟ ꯁꯨꯕꯅꯦ, ꯇꯥꯃꯣ꯫ ꯃꯥ ꯑꯃ ꯃꯌꯨꯝꯗ ꯍꯟꯖꯤꯜꯂꯛꯇꯕꯗꯤꯅꯦ, ꯇꯥꯃꯣ꯫ ꯑꯁ, ꯊꯔꯣꯏ ꯑꯍꯥꯟꯕ ꯑꯃ ꯀꯥꯏꯈꯤꯕꯒꯨꯝꯕꯅꯦ, ꯇꯥꯃꯣ꯫ ꯑꯣ꯫ ꯇꯥꯃꯣ꯫ ꯊꯔꯣꯏ ꯑꯍꯥꯟꯕꯁꯤ ꯅꯪ ꯅꯨꯄꯥ ꯑꯣꯏꯗꯣꯔꯤꯃꯤꯅꯦ꯫ ꯑꯗꯨꯏ ꯋꯥ ꯅꯠꯇꯦꯗ꯫ ꯀꯔꯥꯏ ꯑꯩ ꯊꯔꯣꯏꯗꯤ ꯅꯠꯇꯅ ꯀꯩꯅꯣ꯫ ꯁꯨꯝ ꯄꯔꯃꯥꯟꯒꯤ ꯋꯥꯗꯨꯕꯨ꯫ ꯑꯣ, ꯅꯪ ꯅꯨꯄꯥ ꯑꯣꯏꯗꯣꯔꯤꯕꯅꯦꯕꯀꯣ꯫ ꯅꯪ ꯇꯧꯔꯤꯁꯤ ꯀꯩꯗꯩꯅꯣ? ꯀꯩꯗꯧꯔꯒꯦ, ꯇꯥꯃꯣ? ꯅꯪ ꯇꯧꯔꯤꯁꯤ ꯀꯩꯗꯩꯅꯣ ꯍꯥꯏꯕꯅꯤ? ꯀꯩꯗꯧꯔꯒꯦ ꯁꯤꯕꯣ? ꯁꯤꯕꯨ ꯇꯥꯏꯕꯪꯄꯥꯟꯒꯤ ꯆꯠꯅꯕꯤꯔꯣ? ꯍꯥ? ꯍꯥꯏ, ꯅꯪ ꯋꯥꯔꯛꯇꯅ ꯀꯥꯟꯅꯔꯣꯏ꯫ ꯈꯪꯕ꯭ꯔꯥ? ꯌꯨꯝꯁꯤ ꯆꯪꯉꯛꯄ ꯌꯥꯔꯣꯏ꯫ ꯎꯈꯣꯡꯗꯔ ꯋꯥꯈꯣꯡꯗꯔ ꯅꯣꯏ ꯊꯣꯛꯄ ꯂꯩꯔꯨꯁꯣꯀꯣ꯫ ꯀꯩꯅꯣ ꯇꯥꯃꯣ ꯍꯥꯏꯗꯨꯕꯣ? ꯇꯥꯃꯣꯒꯤ ꯃꯇꯦꯡ ꯈꯤꯇꯪ ꯑꯣꯏꯅꯕ ꯄꯨꯁꯤꯟꯖꯕꯅꯤ, ꯀꯩꯗꯧꯔꯒꯦ? ꯀꯩ ꯃꯇꯦꯡ? ꯍꯥ? ꯌꯥꯗꯦ, ꯈꯨꯝꯃꯣꯅꯨ꯫ ꯁꯤꯕꯨ ꯇꯥꯏꯕꯪꯄꯥꯟꯒꯤ ꯆꯠꯅꯕꯤꯔꯣ? ꯅꯨꯄꯥ ꯅꯨꯄꯤ ꯈꯦꯠꯅꯕꯒꯤ ꯑꯥꯔꯊ ꯂꯩꯇ꯭ꯔꯕ ꯅꯈꯣꯏ ꯑꯅꯤꯒꯤ ꯅꯐꯝꯗꯕꯨ ꯀꯔꯤ ꯑꯊꯦꯡꯕ? ꯑꯦ, ꯆꯠ, ꯆꯠ, ꯆꯠ꯫ ꯌꯨꯝ ꯆꯪꯒꯅꯨ, ꯆꯠ, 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 ꯆꯠ꯫ ꯎꯈꯣꯡ ꯋꯥꯈꯣꯡ, ꯀꯩꯅꯣ? ꯆꯠ, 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 ꯆꯠ꯫ ꯁꯝꯁꯦ ꯀꯥꯁꯦ ꯀꯥꯏ ꯆꯠꯂꯣ ꯍꯥꯏꯅꯣ? ꯍꯦ, ꯊꯦꯡꯉꯣ, ꯊꯦꯡꯉꯣ, ꯀꯔꯤ? ꯅꯣꯏꯗꯨꯕꯨ ꯑꯌꯨꯛ ꯅꯨꯡꯊꯤꯟ ꯇꯥꯏꯕꯪ ꯈꯦꯠꯅꯕ ꯀꯔꯤ ꯑꯥꯔꯊ ꯂꯩꯔꯤꯒꯦꯅꯦ? ꯍꯥ? ꯏꯁꯩ ꯏꯁꯩ ꯃꯤ ꯀꯥꯏꯅ ꯇꯧꯔꯤ, ꯕꯣꯌꯣ ꯆꯅꯤꯁꯤ ꯁꯛꯇꯨꯅ꯫ ꯍꯦ, ꯆꯪꯈ꯭ꯔꯣ꯫ ꯇꯥꯃꯣ! ꯑꯁ꯫ ꯀꯃꯥꯏꯅ ꯇꯧꯗꯣꯏꯅꯣ ꯁꯤꯕꯨ ꯑꯩꯕꯨ? ꯅꯪ ꯑꯩ ꯁꯥꯎꯔꯛꯑꯣꯔꯥ? ꯀꯩꯗꯧꯔꯒꯦ ꯍꯥꯏꯁꯤꯕꯣ? ꯑꯩ ꯉꯁꯥꯏ ꯌꯥꯔꯣꯏ ꯍꯥꯏꯗ꯭ꯔꯥ ꯅꯉꯣꯟꯗ? ꯑꯣ, ꯅꯪꯁꯨ ꯉꯁꯥꯏꯗꯤꯅꯦ, ꯅꯁꯥꯅ ꯌꯥꯏ ꯍꯦꯛꯇ ꯈꯨꯝꯃꯤꯗꯨꯅꯤ꯫ ꯌꯥꯏ ꯌꯥꯗꯦ ꯋꯥꯗꯤꯅꯦ꯫ ꯅꯪꯅ ꯌꯥꯅꯤ ꯌꯥꯅꯤ ꯍꯥꯏ ꯅꯠꯇ꯭ꯔꯣ? ꯑꯩꯗꯤ ꯑꯅꯧꯕ ꯀꯃꯥꯏꯅ ꯇꯧꯗꯣꯏꯅꯣ ꯁꯤꯕꯣ? ꯃꯁꯤ ꯅꯣꯡꯃꯂꯤ ꯃꯅꯤꯄꯨꯔꯗ ꯌꯥꯔꯣꯏ, ꯑꯅꯧꯕ ꯍꯧꯗꯣꯛ ꯌꯥꯗꯕꯅꯦ ꯉꯁꯥꯏ ꯍꯥꯏꯗ꯭ꯔꯥ ꯑꯩꯉꯣꯟꯗ? ꯅꯪꯅ ꯌꯥꯅꯤ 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 ꯑꯩ ꯆꯣꯞꯍꯜꯂꯤ ꯅꯠꯇ꯭ꯔꯣ? ꯅꯠꯇꯦ, ꯑꯗꯨ ꯍꯧꯖꯤꯛꯄꯨ ꯀꯃꯥꯏꯅ ꯇꯧꯗꯣꯏꯅꯣ ꯁꯤꯕꯣ? ꯅꯪ, ꯁꯦ, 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 ꯄꯥꯏꯌꯨ꯫ ꯅꯀꯣꯛ ꯈꯨꯝꯗ ꯅꯪ ꯑꯣꯏꯅ ꯈꯨꯝꯃꯣ꯫ ꯀꯩꯅꯣ ꯍꯥꯏꯁꯤꯕꯣ? ꯈꯨꯝꯃꯣꯗꯤ ꯈꯨꯝꯃꯣ, ꯁꯠ ꯁꯠ꯫ ꯑꯩ ꯈꯨꯝꯃ ꯀꯩꯗꯧꯗꯣꯏꯅꯣ? ꯅꯪꯅ ꯆꯦꯟꯕꯗ ꯐꯦꯜ ꯑꯣꯏꯔꯦꯅ꯫ ꯂꯥꯎ, ꯑꯩ ꯑꯃꯨꯛ ꯆꯦꯟꯒꯦ, ꯂꯥꯎ꯫ ꯀꯔꯤꯒꯤꯔꯥ? ꯄꯨꯟꯅ ꯑꯣꯖꯥ ꯑꯣꯏꯃꯤꯟꯅꯔꯒ ꯃꯥꯅ ꯑꯩꯒꯤ ꯏꯆꯥ ꯀꯔꯤꯒꯤ ꯄꯥꯝꯕ꯭ꯔꯥ? ꯅꯥꯒꯥꯒꯤ ꯅꯨꯄꯤ ꯂꯩꯕ ꯏꯃꯨꯡꯗ ꯀꯨꯀꯤ ꯑꯩꯒꯤ ꯏꯆꯥ ꯂꯩꯕ ꯌꯥꯗꯦ꯫ ꯅꯥꯒꯥꯗꯤ ꯀꯨꯀꯤ ꯑꯩꯈꯣꯏ ꯌꯦꯟꯅꯕꯅꯦ꯫ ꯃꯃꯥ ꯊꯣꯏ ꯃꯥꯒꯤ ꯂꯝ ꯍꯦꯟꯕꯒꯤ꯫ ꯂꯝ ꯍꯦꯟꯕ꯫ ꯀꯔꯤꯒꯤꯔꯥ? ꯍꯦꯄꯥꯒ ꯏꯆꯦꯒ ꯃꯥꯟꯅꯔꯒ ꯈꯨꯟꯖꯥꯁꯤꯡꯗ ꯏꯟꯁꯤꯟꯗꯨꯅ ꯑꯣꯖꯥ ꯔꯥꯃꯦꯁꯣꯔꯕꯨ ꯈꯨꯟꯗꯒꯤ ꯇꯥꯟꯊꯣꯛꯅꯕ ꯁꯤꯟꯕꯗꯤ ꯑꯣꯖꯥ ꯔꯥꯃꯦꯁꯣꯔꯒꯤ ꯀꯔꯤ ꯃꯔꯥꯜ ꯂꯩꯕꯒꯦ ꯍꯦꯄꯥ? ꯍꯣꯏ, ꯈꯨꯟꯖꯥꯒꯤ ꯁꯥꯇ꯭ꯔ ꯁꯥꯇ꯭ꯔꯤꯁꯤꯡ ꯉꯥꯡꯅꯕꯗꯣ ꯅꯪ ꯇꯥꯗꯕ꯭ꯔꯥ ꯈꯪꯗꯕ꯭ꯔꯥ? ꯈꯨꯟꯖꯥꯒꯤ ꯁꯥꯇ꯭ꯔ ꯁꯥꯇ꯭ꯔꯤꯅ ꯀꯔꯤ ꯉꯥꯡꯅꯕꯒꯦꯅꯦ ꯍꯦꯄꯥ? ꯅꯪꯗꯤ ꯈꯨꯟꯗ ꯂꯩꯇꯕꯤ ꯈꯪꯗꯕ ꯎꯗꯕ꯫ ꯀꯔꯤ ꯈꯪꯗꯅꯤ, ꯀꯔꯤ ꯎꯗꯅꯤ? ꯈꯨꯟꯖꯥꯒꯤ ꯁꯥꯇ꯭ꯔ ꯁꯥꯇ꯭ꯔꯤꯁꯤꯡꯅ ꯑꯣꯖꯥ ꯔꯥꯃꯦꯁꯣꯔꯕꯨ ꯌꯥꯝ ꯅꯨꯡꯁꯤꯕꯅꯦ꯫ ꯑꯣꯖꯥ ꯂꯥꯛꯇ꯭ꯔꯤꯉꯩ ꯃꯇꯝꯗ ꯀꯅꯥ ꯁ꯭ꯀꯨꯜ ꯀꯥꯕ꯭ꯔꯣ? ꯏꯆꯦ ꯍꯨꯏꯅꯁꯨ ꯇꯣꯂꯣꯞ ꯂꯧꯔꯝꯗꯥꯏ ꯃꯇꯝꯗ ꯁ꯭ꯀꯨꯜ ꯀꯥꯕ ꯅꯠꯇ꯭ꯔꯅꯦ ꯍꯦꯄꯥ? ꯑꯣꯖꯥ ꯔꯥꯃꯦꯁꯣꯔꯅ ꯈꯨꯟꯗ ꯂꯥꯛꯄ ꯃꯇꯝꯗꯒꯤ ꯈꯨꯟꯖꯥꯒꯤ ꯁꯥꯇ꯭ꯔ ꯁꯥꯇ꯭ꯔꯤꯁꯤꯡ ꯃꯌꯥꯝ ꯑꯃ ꯃꯦꯇ꯭ꯔꯤꯛꯀꯤ ꯑꯦꯛꯖꯥꯝꯗ ꯄꯥꯔꯁꯦꯟꯇꯦꯖ ꯋꯥꯡꯅ ꯋꯥꯡꯅ ꯄꯥꯁ ꯇꯧꯕ ꯅꯠꯇ꯭ꯔꯥ ꯍꯦꯄꯥ? ꯍꯣꯏ, ꯑꯗꯨꯗꯤꯀꯣ, ꯃꯥꯒꯤ ꯃꯔꯥꯜꯗꯨ ꯂꯣꯟꯅꯕ ꯍꯣꯠꯅꯕ ꯊꯕꯛ ꯐꯠꯁꯜꯂꯛꯄ ꯈꯨꯟꯖꯥꯁꯤꯡ ꯌꯥꯅꯕ ꯆꯠꯄ ꯈꯪꯕ꯭ꯔꯥ? ꯍꯦꯄꯥ, ꯑꯣꯖꯥ ꯔꯥꯃꯦꯁꯣꯔꯒꯤ ꯀꯔꯤ ꯃꯔꯥꯜ ꯂꯣꯠꯇꯨꯅ ꯊꯝꯕꯒꯤꯅꯦ? ꯑꯗꯨꯗꯤ ꯀꯔꯤꯒꯤ? ꯄꯨꯟꯅ ꯑꯣꯖꯥ ꯑꯣꯏꯃꯤꯟꯅꯔꯒ ꯃꯥꯅ ꯅꯪꯒꯤ ꯅꯆꯦ ꯀꯔꯤꯒꯤ ꯄꯥꯝꯕ꯭ꯔꯥ? ꯅꯥꯒꯥꯒꯤ ꯅꯨꯄꯤ ꯂꯩꯕ ꯏꯃꯨꯡꯗ ꯀꯨꯀꯤ ꯑꯩꯒꯤ ꯏꯆꯥ ꯂꯩꯕ ꯌꯥꯗꯦ꯫ ꯅꯥꯒꯥꯗꯤ ꯀꯨꯀꯤ ꯑꯩꯈꯣꯏ ꯌꯦꯟꯅꯕꯅꯦ꯫ ꯃꯃꯥ ꯊꯣꯏ ꯃꯥꯒ ꯂꯝ ꯍꯦꯟꯕ꯫ ꯍꯦꯄꯥ, ꯑꯣꯖꯥ ꯔꯥꯃꯦꯁꯣꯔꯒꯤ ꯅꯨꯄꯤꯗꯣ ꯑꯩꯈꯣꯏ ꯏꯆꯦ ꯍꯨꯏꯅꯨꯒ ꯃꯁꯛ ꯆꯞ ꯃꯥꯟꯅꯕꯅꯦ꯫ ꯀꯔꯤ? ꯑꯩꯅꯀꯣ ꯑꯣꯖꯥ ꯍꯣꯏꯗ ꯑꯍꯥꯟꯕ ꯆꯠꯄ ꯃꯇꯝꯗ ꯑꯩꯒꯤ ꯏꯆꯦ ꯑꯣꯏꯔꯕꯣꯏ ꯅꯤꯡꯗꯨꯅ ꯑꯩꯅ ꯏꯆꯦ ꯍꯥꯏꯗꯨꯅ ꯀꯧꯕ꯫ ꯑꯗꯨꯒꯀꯣ ꯃꯥꯅ ꯀꯔꯤꯁꯨ ꯈꯨꯝꯗꯕ, ꯑꯩꯉꯣꯟꯗ ꯑꯗꯨꯝ ꯃꯨꯟꯅ ꯌꯦꯡꯗꯨꯅ ꯂꯩꯕ꯫ ꯑꯩꯅꯁꯨꯀꯣ ꯑꯣꯖꯥꯒꯤ ꯅꯨꯄꯤꯗ ꯑꯗꯨꯝ ꯃꯨꯟꯅ ꯌꯦꯡꯗꯨꯅ ꯂꯩꯕ꯫ ꯑꯩꯅꯀꯣ ꯑꯣꯖꯥꯒꯤ ꯅꯨꯄꯤꯗ ꯑꯗꯨꯝ ꯃꯨꯟꯅ ꯌꯦꯡꯗꯨꯅ ꯂꯩꯕ ꯃꯇꯝꯗ ꯑꯣꯖꯥ ꯔꯥꯃꯦꯁꯣꯔꯅ ꯑꯩꯉꯣꯟꯗ ꯀꯔꯤꯁꯨ ꯍꯥꯏꯗꯕꯅꯦ꯫ ꯑꯗꯨꯒꯨꯝꯗꯅꯀꯣ ꯑꯣꯖꯥ ꯔꯥꯃꯦꯁꯣꯔꯅ ꯏꯆꯦ ꯍꯨꯏꯅꯨꯗ ꯃꯨꯟꯅ ꯌꯦꯡꯕ ꯑꯣꯏꯒꯅꯤꯌꯦ꯫ ꯑꯗꯨꯁꯨ ꯌꯥꯗꯦ꯫ ꯀꯔꯤꯒꯤ ꯌꯥꯗꯕꯒꯤꯅꯦ ꯍꯥꯏꯕ? ꯅꯥꯒꯥꯒꯤ ꯅꯨꯄꯤ ꯂꯩꯕ ꯏꯃꯨꯡꯗ ꯀꯨꯀꯤ ꯑꯩꯒꯤ ꯏꯆꯥ ꯂꯩꯕ ꯌꯥꯗꯦ꯫ ꯃꯃꯥ ꯊꯣꯏ ꯃꯥꯒꯅꯤ꯫ ꯍꯣꯏ, ꯑꯗꯨꯅꯀꯣ ꯈꯨꯟꯖꯥꯒꯤ ꯅꯍꯥꯔꯣꯜ ꯈꯣꯝꯂꯒ ꯃꯥꯕꯨ ꯎꯗ ꯄꯨꯜꯂꯒ ꯊꯝꯕꯅꯦ꯫ ꯃꯥꯒꯤ ꯃꯃꯥꯏ ꯀꯥꯏꯍꯟꯕ, ꯃꯈꯣꯡ ꯊꯨꯗꯦꯛꯄ꯫ ꯍꯣꯏ, ꯅꯪꯁꯨ ꯂꯝ ꯍꯦꯜꯂꯕꯗꯤꯀꯣ, ꯅꯪ ꯊꯋꯥꯏ ꯃꯥꯡꯒꯅꯤ, ꯂꯝ ꯍꯦꯟꯕꯒꯤ꯫ ꯑꯩ ꯍꯧꯖꯤꯛ ꯀꯔꯤ ꯇꯧꯒꯗ꯭ꯔꯥ? ꯑꯁꯨꯝꯅ ꯇꯧꯔꯕꯗꯤ ꯑꯣꯖꯥ ꯔꯥꯃꯦꯁꯣꯔꯒꯤ ꯃꯄꯨꯛꯅꯤꯡ ꯌꯥꯝ ꯅꯨꯡꯁꯤꯒꯅꯤꯅꯦ꯫ ꯑꯩ ꯍꯧꯖꯤꯛꯃꯛ ꯑꯣꯖꯥꯒꯤ ꯃꯅꯥꯛꯇ ꯆꯠꯄꯤꯒꯦ꯫ ꯑꯩ ꯍꯧꯖꯤꯛꯃꯛ ꯑꯣꯖꯥꯒꯤ ꯃꯅꯥꯛꯇ ꯆꯠꯄꯤꯒꯦ꯫ ꯉꯁꯤ ꯀꯩꯗꯧ ꯂꯥꯛꯄ꯭ꯔꯥ? ꯑꯩ ꯅꯪꯒ ꯊꯦꯡꯅꯕ ꯇꯥꯟ ꯌꯥꯝ ꯆꯥꯔꯦ꯫ ꯑꯩꯕꯨ ꯀꯔꯤꯒꯤ ꯊꯤꯕ꯭ꯔꯥ? ꯅꯪꯒꯤ ꯃꯐꯝꯗ ꯀꯔꯤ ꯃꯐꯝꯗ ꯑꯩ ꯁꯦꯡꯗꯣꯛꯂꯒꯦ ꯈꯟꯕꯅꯤ꯫ ꯅꯪ ꯑꯩꯕꯨ ꯂꯥꯟꯅ ꯂꯧꯒꯅꯨ꯫ ꯑꯩꯁꯦ ꯑꯩꯒꯤ ꯏꯆꯥ ꯂꯩꯔꯕꯅꯤ꯫ ꯃꯥꯁꯦ ꯑꯩꯒꯤ ꯍꯦꯛ ꯄꯣꯛꯃꯤꯟꯅꯕ ꯏꯆꯟꯃꯛꯅꯦꯅ ꯈꯟꯒꯦ꯫ ꯌꯦꯡꯉꯣ, ꯈꯨꯟ ꯃꯌꯥꯝꯅ ꯑꯩꯕꯨ ꯈꯨꯜ ꯑꯁꯤ ꯊꯥꯗꯣꯛꯇꯨꯅ ꯆꯠꯂꯣꯅ ꯍꯥꯏ, ꯑꯩꯕꯨ ꯐꯨꯗꯨꯅ ꯇꯥꯜꯂꯦ꯫ ꯑꯩ ꯆꯠꯂꯒꯦ꯫ ꯑꯩ ꯆꯠꯂꯝꯗꯥꯏ ꯃꯤꯀꯨꯞ ꯑꯁꯤꯗꯅꯦ, ꯅꯪꯒꯤ ꯅꯐꯝꯗ ꯑꯩ ꯈꯨꯗꯣꯜ ꯑꯃꯨꯛꯇ ꯇꯝꯂꯝꯒꯦ꯫ ꯅꯪ ꯃꯁꯤ, ꯅꯪꯅꯅꯦ, ꯅꯪ ꯃꯐꯝ ꯃꯇꯝ ꯆꯥꯕ ꯅꯨꯃꯤꯠ ꯑꯃ ꯌꯦꯡꯉꯒ ꯑꯃꯨꯛꯇꯗꯤ ꯁꯦꯠꯄꯤꯌꯨꯕ꯫ ꯑꯩ ꯄꯥꯝꯗꯦ꯫ ꯃꯩꯅꯣ, ꯅꯪ ꯑꯩꯕꯨ ꯂꯥꯟꯅ ꯂꯧꯒꯅꯨ꯫ ꯑꯩꯁꯤ ꯅꯪ ꯅꯕꯨꯡꯅꯦꯅ ꯈꯜꯂꯣ꯫ ꯁꯦ, ꯑꯩ ꯆꯠꯂꯒꯦ꯫ ꯀꯥꯏ ꯈꯪꯗꯕ꯫ ꯃꯍꯥꯛꯄꯨ ꯑꯃꯨꯛ ꯍꯟꯅ ꯐꯨꯒꯅꯨꯀꯣ꯫ ꯀꯔꯤꯁꯨ ꯀꯤꯒꯅꯨ꯫ ꯑꯄꯥ ꯂꯩꯕꯅꯤꯀꯣ꯫ ꯑꯩ ꯑꯣꯖꯥ ꯑꯣꯏꯕ꯭ꯔꯥ, ꯏꯆꯦ? ꯁꯨꯄꯥ, ꯅꯪ ꯔꯥꯃꯦꯁꯣꯔ ꯀꯔꯤꯒꯤ ꯊꯤꯕ꯭ꯔꯥ? ꯑꯣꯖꯥ ꯔꯥꯃꯦꯁꯣꯔꯗꯣ ꯍꯩꯄꯥꯅ ꯊꯤꯅ ꯐꯨꯕꯗꯒꯤ ꯃꯥ ꯀꯞꯇꯨꯅ ꯆꯠꯈ꯭ꯔꯕꯅꯤ꯫ ꯑꯣꯖꯥ ꯔꯥꯃꯦꯁꯣꯔꯕꯨ ꯍꯩꯄꯥꯅ ꯀꯔꯤꯒꯤ ꯊꯤꯅ ꯐꯨꯕꯒꯦ, ꯏꯆꯦ? ꯉꯔꯥꯡꯁꯨ ꯏꯆꯦꯒ ꯍꯩꯄꯥꯒ ꯃꯥꯟꯅꯔꯒ ꯈꯨꯟꯖꯥꯁꯤꯡ ꯅꯤꯡꯁꯤꯡꯕꯅ ꯑꯣꯖꯥ ꯔꯥꯃꯦꯁꯣꯔꯕꯨ ꯈꯨꯟꯗꯒꯤ ꯇꯥꯟꯊꯣꯛꯅꯕ ꯁꯤꯟꯕꯗꯤ ꯑꯣꯖꯥ ꯔꯥꯃꯦꯁꯣꯔꯒꯤ ꯀꯔꯤ ꯃꯔꯝꯒꯤ ꯂꯩꯕ? ꯃꯥꯒꯤ ꯃꯔꯝ ꯆꯠꯅ ꯑꯩꯒꯤ ꯈꯨꯟꯖꯥꯁꯤꯡꯅ ꯃꯥꯕꯨ ꯐꯨꯕꯅꯦ, ꯃꯥꯕꯨ ꯇꯥꯟꯕꯅꯦ꯫ ꯑꯗꯨꯝ ꯍꯥꯏꯒꯅꯨ, ꯏꯆꯦ꯫ ꯑꯣꯖꯥꯗꯤꯀꯣ, ꯏꯆꯦ ꯅꯪꯒꯤ ꯃꯁꯛ ꯎꯕꯗ ꯌꯥꯝꯅ ꯋꯥꯕꯅꯦ꯫ ꯀꯔꯤꯒꯤ ꯋꯥꯕ꯭ꯔꯥ? ꯑꯣꯖꯥꯒꯤ ꯅꯨꯄꯤꯗꯣ ꯏꯆꯦ ꯅꯪꯒ ꯃꯁꯛ ꯆꯞ ꯃꯥꯟꯅꯕꯅꯦ꯫ ꯑꯩꯅꯀꯣ, ꯑꯩꯒꯤ ꯏꯆꯦꯒꯤ ꯃꯁꯛꯀ ꯆꯞ ꯃꯥꯟꯅꯩ ꯍꯥꯏꯕ ꯃꯇꯝꯗ, ꯅꯪꯒꯤ ꯅꯆꯦꯒꯤ ꯃꯅꯥꯛꯇ ꯄꯨꯕꯤꯌꯣ, ꯑꯩꯒ ꯃꯇꯥ ꯁꯥꯒꯦ ꯍꯥꯏꯕ꯫ ꯑꯗꯨꯒꯗꯤꯀꯣ, ꯑꯩ ꯑꯗꯨꯝ ꯄꯨꯕ ꯉꯝꯈꯤꯗꯕꯅꯤꯀꯣ, ꯏꯆꯦ꯫ ꯑꯣꯖꯥꯒꯤ ꯈꯟꯕꯗ ꯌꯥꯝꯅ ꯋꯥꯏ꯫ ꯑꯣꯖꯥꯒꯤ ꯈꯟꯕꯗ ꯌꯥꯝꯅ ꯅꯨꯡꯉꯥꯏꯇꯦ꯫ ꯉꯔꯥꯡꯁꯨꯀꯣ, ꯉꯔꯥꯡ ꯑꯍꯤꯡꯁꯨ ꯑꯣꯖꯥꯗꯤ ꯀꯔꯤꯁꯨ ꯇꯨꯝꯗꯕꯅꯤ꯫ ꯑꯗꯨꯝ ꯀꯞꯄ ꯑꯗꯨꯝ ꯂꯩꯕꯅꯤ꯫ ꯀꯔꯤ ꯀꯞꯄ꯭ꯔꯥ? ꯑꯣꯖꯥꯗꯒꯤ ꯑꯩꯅ ꯂꯧꯕ ꯐꯣꯇꯣꯅꯦ꯫ ꯃꯥꯒꯤ ꯐꯦꯃꯤꯂꯤꯒꯤ ꯐꯣꯇꯣꯅꯦ꯫ ꯑꯁꯤ ꯌꯦꯡꯉꯨꯁꯦ꯫ ꯀꯔꯤꯒꯤꯔꯥ? ꯑꯁꯨꯛ ꯌꯥꯝꯂꯤꯕꯁꯤꯗꯤ꯫ ꯁꯣꯐꯤꯌꯥ, ꯑꯉꯥꯡꯁꯤꯅ ꯀꯅꯥꯔꯥ? ꯁꯦ, ꯑꯉꯥꯡ ꯑꯗꯣ ꯑꯣꯖꯥꯒꯤ ꯃꯆꯥꯅꯨꯄꯥꯅꯤ꯫ ꯗꯤꯜꯂꯤꯒꯤ ꯄꯕ꯭ꯂꯤꯛ ꯁ꯭ꯀꯨꯜꯗ ꯂꯥꯏꯔꯤꯛ ꯇꯝꯗꯨꯅ ꯂꯩꯕꯅꯤ꯫ ꯑꯉꯥꯡ ꯑꯗꯣ ꯃꯆꯥꯅꯨꯄꯥꯅ ꯆꯤꯊꯤ ꯊꯥꯔꯛꯄꯅꯤꯀꯣ, ꯏꯆꯦ꯫ ꯁꯣꯐꯤꯌꯥ, ꯅꯆꯥ ꯊꯣꯛꯂꯛꯀꯅꯤ ꯍꯥꯏꯔꯒ ꯀꯔꯤꯒꯤ ꯋꯥꯕ꯭ꯔꯥ? ꯀꯔꯤꯒꯤ ꯀꯞꯄ꯭ꯔꯥ? ꯏꯆꯦ, ꯑꯉꯥꯡ ꯑꯗꯨꯒꯤ ꯃꯃꯥꯗꯣ ꯕ꯭ꯂꯗ ꯀꯦꯟꯁꯔ ꯄꯥꯏꯔꯦ ꯅꯪꯁꯦ, ꯍꯥ? ꯑꯗꯣ ꯆꯥꯛꯇꯤ ꯄꯥꯏꯗ꯭ꯔꯦ, ꯈꯥꯕꯩ ꯑꯣꯏꯅ ꯄꯥꯏꯔꯦ, ꯀꯔꯤ ꯆꯥ ꯇꯥꯔꯦ ꯑꯗꯨꯗꯤ ꯅꯪ, ꯍꯥ? ꯍꯥ, ꯁꯦ, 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 ꯈꯥꯕꯩ ꯆꯥꯔꯣ, ꯈꯥꯕꯩ ꯆꯥꯔꯣ꯫ ꯈꯥꯕꯩ ꯆꯥꯔꯣ, ꯈꯥꯕꯩ ꯆꯥꯔꯣ꯫ ꯁꯨꯝ ꯂꯣꯏꯅꯔꯛꯄꯗ, ꯅꯪ ꯑꯦꯁ ꯋꯥꯄ ꯄꯣꯠꯇꯨꯅ ꯌꯥꯎꯖꯔꯝꯒꯅꯤ꯫ ꯑꯗꯨꯃꯥꯏꯅ ꯇꯧꯗꯅ ꯅꯪ ꯁꯨꯝ ꯏꯁꯩ ꯁꯛꯑꯝꯕꯗꯒꯤ ꯇꯧꯔ ꯂꯥꯁꯇ ꯃꯣꯡꯐꯝꯗ ꯆꯦꯔꯤꯇꯤ ꯃꯥꯏ ꯂꯧꯖꯅꯤ ꯅꯪ꯫ ꯁꯤ ꯑꯗꯨꯃꯥꯏꯅ ꯇꯧꯔꯒ ꯑꯩꯒꯤ ꯁꯛꯐꯝꯁꯦ ꯅꯪꯒꯤ ꯃꯣꯡꯐꯝ ꯊꯥꯔꯒ ꯑꯩ ꯑꯩ ꯅꯨꯡꯁꯤꯕꯗꯅꯦ, ꯈꯔ ꯉꯥꯛ ꯁꯣꯟꯕꯒꯤ ꯃꯍꯨꯠꯇ ꯗꯔꯃꯥ ꯑꯃ ꯁꯥꯗꯅꯦ, ꯈꯜꯂꯒ ꯂꯣꯏꯔꯦ ꯀꯩꯅꯣ꯫ ꯑꯣ, ꯅꯪ ꯑꯩ ꯁꯤꯕꯩ ꯋꯥꯈꯜ ꯈꯜꯂ ꯖꯥꯠꯂꯣꯅꯦ ꯅꯪ? ꯑꯣ, ꯁꯤꯍꯟꯅꯤꯡꯉꯦ꯫ ꯑꯣ, ꯅꯪ ꯑꯩ ꯁꯤꯈ꯭ꯔꯒ ꯅꯪ ꯑꯇꯣꯞꯄ ꯑꯝꯇ ꯂꯩꯈ꯭ꯔꯒꯦ ꯁꯤꯅꯦꯕ? ꯍꯥ? ꯑꯇꯣꯞꯄ ꯑꯝꯇ ꯂꯩꯈ꯭ꯔꯒꯦ ꯁꯤꯅꯦꯕ? ꯑꯗꯣ ꯂꯦꯝꯅ ꯊꯥꯕ ꯌꯥꯗꯦ꯫ ꯀꯩꯗꯧꯔꯒꯦ ꯕꯕꯥ? ꯑꯉꯥꯡ ꯐꯨꯔꯤ ꯂꯣꯜꯂꯤꯅꯤ꯫ ꯏꯃꯥ, ꯍꯟꯗꯛꯇꯤ ꯕꯕꯥꯅ ꯌꯥꯔꯁꯨ ꯑꯩ ꯌꯨꯝꯗ ꯊꯣꯛꯂꯛꯅꯕ ꯇꯤꯀꯦꯠ ꯀꯛꯑꯦ꯫ ꯑꯩꯒꯤ ꯏꯆꯥꯗꯣ ꯑꯩ ꯊꯣꯔꯛꯂꯗꯕ꯫ ꯑꯩꯒꯤ ꯏꯆꯥꯅ ꯊꯣꯔꯛꯂꯒ ꯕꯕꯥꯒꯤ ꯊꯣꯏ, ꯅꯪ ꯕꯕꯥꯕꯨ ꯋꯥꯔꯧ꯫ ꯀꯩꯗꯧꯕꯒꯦ? ꯉꯁꯤ ꯇꯥꯡ 3, ꯅꯤꯡꯊꯧꯀꯥꯕ ꯅꯨꯃꯤꯠ꯫ ꯃꯥꯅꯦ, ꯉꯁꯤꯅꯤ꯫ ꯉꯁꯤ ꯑꯩꯒꯤ ꯏꯆꯥ ꯊꯣꯏ ꯊꯣꯔꯛꯂꯅꯤ꯫ ꯑꯩꯒꯤ ꯏꯆꯥ ꯊꯣꯏ ꯊꯣꯔꯛꯂꯒ ꯃꯃꯥ ꯍꯪꯂꯛꯄ ꯃꯤꯀꯨꯞꯇ ꯀꯔꯤꯅꯣ ꯑꯩꯅ ꯈꯨꯝꯒꯗꯧꯕ? ꯅꯤꯡꯉꯝ! ꯀꯩꯅꯣ? ꯍꯦ! ꯅꯪ ꯀꯗꯥꯏ ꯆꯠꯂꯨꯕꯅꯣ? ꯂꯥꯎ, ꯆꯪꯉꯣ ꯂꯥꯎ, ꯐꯝꯃꯣ ꯂꯥꯎ꯫ ꯁꯦ, ꯆꯥ ꯊꯛꯆꯜꯂꯣ, ꯑꯩ ꯆꯥ ꯂꯧꯒꯦ ꯂꯥꯎ꯫ ꯑꯣꯖꯥ, ꯑꯩ ꯑꯣꯖꯥꯒꯤ ꯌꯨꯝ ꯊꯤꯕꯗ ꯌꯥꯝꯅ ꯋꯥꯕꯅꯦ, ꯑꯣꯖꯥ꯫ ꯀꯔꯤꯒꯤ? ꯃꯔꯝꯗꯤ? ꯑꯣꯖꯥ, ꯑꯩꯕꯨ ꯉꯥꯛꯄꯤꯌꯨ, ꯑꯩꯕꯨ ꯉꯥꯛꯄꯤꯌꯨ ꯍꯥꯏꯖꯒꯦ ꯈꯟꯗꯨꯅ ꯑꯩ ꯑꯣꯖꯥꯒꯤ ꯅꯥꯛꯇ ꯂꯥꯛꯄꯅꯦ꯫ ꯑꯩꯅ ꯑꯣꯖꯥꯒꯤ ꯄꯨꯟꯁꯤ ꯋꯥꯔꯤ ꯈꯪꯗꯕꯅ ꯑꯩꯒꯤ ꯏꯈꯨꯠꯃꯛꯅ ꯑꯣꯖꯥꯕꯨ ꯄꯨꯈꯤꯕ, ꯑꯗꯨꯗꯁꯨ ꯅꯠꯇꯅ ꯈꯨꯟꯖꯥ ꯀꯌꯥꯗ ꯏꯟꯁꯤꯟꯗꯨꯅ ꯑꯣꯖꯥꯕꯨ ꯑꯋꯥꯕ ꯃꯐꯝꯗ ꯇꯥꯍꯟꯈꯤꯕ꯫ ꯑꯣꯖꯥ, ꯑꯣꯖꯥꯒꯤ ꯄꯨꯟꯁꯤ ꯋꯥꯔꯤ ꯄꯨꯝꯕ ꯁꯣꯊꯥꯡꯅ ꯑꯩꯒꯤ ꯏꯐꯝꯗ ꯂꯣꯏꯅ ꯂꯤꯕꯅꯦ꯫ ꯑꯣꯖꯥ, ꯑꯩꯕꯨ ꯉꯥꯛꯄꯤꯌꯨ, ꯑꯩꯕꯨ ꯉꯥꯛꯄꯤꯌꯨ ꯍꯥꯏꯖꯒꯦ ꯈꯟꯗꯨꯅ ꯑꯩ ꯑꯣꯖꯥꯒꯤ ꯅꯥꯛꯇ ꯂꯥꯛꯄꯅꯦ, ꯑꯣꯖꯥ꯫ ꯍꯣꯏꯅꯨ, ꯅꯈꯣꯏ ꯀꯅꯥ ꯑꯃꯠꯇ ꯑꯩꯉꯣꯟꯗ ꯂꯥꯟꯈꯤꯕ ꯅꯠꯇꯦ꯫ ꯂꯥꯜꯂꯤꯕꯗꯤ ꯑꯩꯅꯤ꯫ ꯑꯩꯅꯤ꯫ ꯅꯈꯣꯏ ꯀꯅꯥꯝꯇ ꯑꯩꯉꯣꯟꯗ ꯂꯥꯟꯈꯤꯕ ꯂꯩꯇꯦ꯫ ꯑꯣꯖꯥ, ꯈꯨꯟꯖꯥꯒꯤ ꯁꯥꯇ꯭ꯔ ꯁꯥꯇ꯭ꯔꯤ ꯀꯌꯥꯅ ꯑꯣꯖꯥꯕꯨ ꯅꯨꯡꯁꯤꯅ ꯁꯣꯟꯕꯅꯤ꯫ ꯑꯩꯉꯣꯟꯗ ꯑꯣꯖꯥ ꯀꯩꯗꯧꯉꯩ ꯂꯥꯛꯀꯗꯕ꯭ꯔꯥ, ꯑꯣꯖꯥ ꯀꯩꯗꯧꯉꯩ ꯂꯥꯛꯀꯗ꯭ꯔꯥ ꯍꯥꯏꯗꯨꯅ ꯑꯗꯨꯝ ꯍꯪꯕ꯫ ꯑꯣꯖꯥ, ꯅꯪꯒꯤ ꯅꯨꯡꯁꯤꯔꯕ ꯁꯥꯇ꯭ꯔ ꯁꯥꯇ꯭ꯔꯤ ꯀꯌꯥꯕꯨ ꯅꯪ ꯀꯔꯤꯃꯠꯇ ꯅꯨꯡꯁꯤꯗ꯭ꯔꯕ꯭ꯔꯥ, ꯑꯣꯖꯥ? ꯑꯩꯅ ꯑꯃꯨꯛ ꯍꯟꯅ ꯅꯈꯣꯏꯒꯤ ꯈꯨꯡꯒꯪ ꯑꯗꯨꯗ ꯈꯣꯡ ꯊꯥꯡꯖꯤꯜꯂꯨꯕꯒꯤ ꯑꯩꯒꯤ ꯄꯥꯡꯒꯜ ꯀꯔꯤ ꯂꯩꯒꯦ? ꯑꯩꯒꯤ ꯄꯥꯡꯒꯜ ꯂꯩꯇ꯭ꯔꯦ꯫ ꯑꯩ ꯄꯥꯡꯒꯜ ꯂꯩꯇ꯭ꯔꯦ꯫ ꯑꯣꯖꯥ, ꯏꯅ ꯏꯆꯦꯜ ꯑꯣꯏꯕ ꯇꯥꯏꯕꯪꯄꯥꯟꯗ ꯅꯨꯡꯁꯤꯅ ꯍꯤꯡꯃꯤꯟꯅꯕꯗꯒꯤ ꯍꯦꯟꯕ ꯃꯥꯟꯅꯕ ꯈꯨꯟꯅꯥꯏ ꯑꯃꯃꯨꯛ ꯊꯦꯡꯅꯗꯦꯅꯦ, ꯑꯣꯖꯥ꯫ ꯃꯗꯨ ꯃꯤꯅꯝꯕꯅꯤ, ꯑꯣꯏꯊꯣꯛꯇꯕꯅꯤ꯫ ꯃꯗꯨ ꯄꯨꯝꯅꯃꯛ ꯃꯤꯅꯝꯕ ꯉꯥꯛꯇꯅꯤ꯫ ꯅꯨꯡꯁꯤꯅꯁꯤ ꯍꯥꯏꯕꯒꯤ ꯄꯥꯎꯖꯦꯜꯗꯤ ꯃꯤꯅꯝꯕꯅꯤ, ꯅꯝꯊꯥꯛꯅꯤ꯫ ꯈꯣꯏꯔꯣ, ꯅꯪ ꯑꯩꯒꯤ ꯃꯥꯡꯗ ꯅꯪ ꯀꯨꯏꯅ ꯂꯦꯞꯂꯒꯅꯨ꯫ ꯑꯩꯒꯤ ꯊꯃꯣꯏ ꯑꯁꯤ ꯑꯩ ꯄꯨꯕ ꯌꯥꯝꯅ ꯋꯥꯔꯦ꯫ ꯄ꯭ꯂꯤꯖ, ꯅꯪ ꯃꯐꯝ ꯑꯁꯤ ꯊꯥꯗꯣꯛꯇꯨꯅ ꯅꯪ ꯆꯠꯈ꯭ꯔꯣ꯫ ꯑꯩꯕꯨ ꯊꯥꯖꯗꯕ꯭ꯔꯥ, ꯑꯣꯖꯥ? ꯑꯣꯖꯥ, ꯌꯦꯡꯉꯨ꯫ ꯑꯣꯖꯥꯅ ꯅꯣꯡꯃ ꯑꯩꯉꯣꯟꯗ ꯄꯤꯕ ꯈꯨꯗꯣꯜ ꯑꯗꯨꯅꯤ, ꯑꯣꯖꯥ, ꯉꯁꯤ ꯑꯩꯅ ꯁꯦꯠꯇꯨꯅ ꯂꯥꯛꯏꯕꯁꯤ, ꯑꯣꯖꯥ꯫ ꯃꯄꯥꯒꯤ ꯋꯥ ꯏꯟꯗꯗꯨꯅ ꯇꯨꯃꯤꯟ ꯆꯦꯟꯕꯗꯤ ꯅꯥꯒꯥꯒꯤ ꯅꯨꯄꯤ ꯂꯧꯕ ꯅꯨꯄꯥ ꯑꯁꯤꯒꯤꯗꯃꯛꯇ꯫ ꯍꯦꯄꯥ, ꯑꯩꯈꯣꯏꯒꯤ ꯆꯤꯡꯗ ꯅꯥꯒꯥ ꯀꯨꯀꯤ ꯍꯥꯏꯅ ꯈꯥꯏꯕꯗꯣ ꯅꯆꯥ ꯈꯣꯏꯅꯨꯗꯤ ꯄꯥꯝꯗꯦꯅꯦ ꯍꯦꯄꯥ꯫ ꯎꯁ! ꯉꯁꯤꯗꯤ ꯑꯩꯒꯤ ꯏꯆꯥꯁꯤ ꯃꯤꯇꯩꯒꯤ ꯋꯥ ꯉꯥꯡꯕ ꯍꯩꯌꯦꯗ! ꯂꯝꯍꯦꯟꯒꯅꯨ꯫ ꯆꯠꯂꯣ ꯑꯩꯒꯤ ꯃꯥꯡꯗ꯫ ꯍꯦꯄꯥ꯫ ꯆꯠꯂꯣ꯫ ꯑꯣꯖꯥ ꯔꯥꯃꯦꯁꯣꯔꯒꯤ ꯃꯇꯦꯡ ꯄꯥꯡꯁꯤꯅꯦ꯫ ꯈꯨꯟꯖꯥ ꯀꯌꯥꯅ ꯑꯣꯖꯥ ꯔꯥꯃꯦꯁꯣꯔꯒꯤ ꯃꯔꯥꯜ ꯂꯩꯇꯦ ꯈꯪꯕꯗ ꯍꯦꯄꯥꯗ ꯁꯥꯎꯕꯗꯣ ꯍꯦꯄꯥ ꯀꯔꯤꯒꯤ ꯈꯪꯗꯕ꯭ꯔꯅꯦ? ꯑꯩ ꯈꯪꯗꯦ꯫ ꯑꯩ ꯈꯪꯗꯦ꯫ ꯍꯦꯄꯥ꯫ ꯂꯝꯍꯦꯟꯒꯅꯨ꯫ ꯏꯃꯥ! ꯕꯕꯥ! ꯏꯃꯥ ꯏꯂꯥꯏ ꯕꯕꯥ! ꯍꯥꯏꯔꯦꯗ꯫ ꯕꯕꯥ! ꯍꯥꯎ꯫ ꯕꯕꯥ, ꯏꯃꯥꯗꯤ ꯕꯕꯥ? ꯏꯃꯥ꯫ ꯏꯃꯥꯗꯤ ꯕꯕꯥ? ꯏꯃꯥ, ꯅꯪ ꯑꯩ ꯌꯥꯔ ꯄꯨꯊꯣꯛꯑꯒ ꯂꯥꯛꯑꯝꯗ꯭ꯔꯤ ꯀꯩꯒꯤꯅꯣ ꯏꯃꯥ? ꯍꯥꯏꯌꯨ ꯏꯃꯥ, ꯅꯪ ꯑꯩ ꯅꯨꯡꯁꯤꯗ꯭ꯔꯕꯣ ꯏꯃꯥ? ꯍꯥꯏꯌꯨ ꯏꯃꯥ, ꯅꯪ ꯑꯩ ꯅꯨꯡꯁꯤꯗ꯭ꯔꯕꯣ? ꯑꯩꯈꯣꯏ ꯏꯃꯥꯁꯦ ꯁꯝꯒ ꯇꯦꯟꯅ ꯀꯌꯥ ꯌꯥꯝ ꯊꯤ ꯅꯍꯥ ꯑꯣꯏꯊꯣꯛꯑꯝꯃꯦ꯫ ꯕꯕꯥ, ꯌꯦꯡꯉꯨꯅꯦ, ꯑꯩꯈꯣꯏ ꯏꯃꯥꯁꯦ ꯌꯥꯝ ꯊꯤ ꯅꯍꯥ ꯑꯣꯏꯊꯣꯛꯑꯝꯃꯗ꯭ꯔꯥ? ꯏꯃꯥ, ꯅꯪ, ꯏꯃꯥ, ꯌꯥꯝ ꯐꯖꯩꯌꯦ꯫ ꯌꯥꯝ ꯄꯛꯆꯩ, ꯏꯃꯥ꯫ ꯏꯃꯥ, ꯅꯪ ꯄꯥꯝꯗ꯭ꯔꯕꯣ? ꯍꯥꯏ, ꯏꯃꯥ, ꯅꯪ ꯄꯥꯝꯗ꯭ꯔꯕꯣ? ꯏꯃꯥ, ꯅꯪ ꯑꯩ ꯅꯨꯡꯁꯤꯗ꯭ꯔꯕꯣ? ꯅꯆꯥꯅ ꯂꯩꯕ ꯐꯤꯁꯤ ꯄꯥꯝꯗ꯭ꯔꯕꯣ, ꯏꯃꯥ? ꯍꯥꯏ, ꯏꯃꯥ, ꯑꯩ ꯅꯨꯡꯁꯤꯗ꯭ꯔꯕꯣ, ꯏꯃꯥ? ꯅꯨꯡꯁꯤꯌꯦ꯫ ꯅꯪꯕꯨ ꯅꯨꯡꯁꯤꯕꯒꯤꯗꯃꯛꯇꯅꯦ ꯏꯃꯥꯅ ꯅꯪꯕꯨ ꯉꯥꯏꯔꯝꯃꯤꯕꯁꯦ꯫ ꯏꯃꯥ! ꯕꯕꯥꯗꯤ ꯊꯣꯛꯑꯦ꯫ ꯕꯕꯥ! ꯑꯩ, ꯅꯪꯒꯤ ꯀꯀꯥꯗꯨꯗꯤ ꯀꯗꯥꯏ ꯆꯠꯈ꯭ꯔꯦ? ꯀꯀꯥꯗꯣ ꯑꯩ ꯊꯣꯡꯒꯥꯟꯗ ꯊꯤꯟꯖꯤꯜꯂꯝꯃꯒ ꯑꯗꯨꯝ ꯆꯠꯈ꯭ꯔꯦ꯫ ꯑꯩꯗꯤ ꯆꯥꯛ ꯌꯥꯝ ꯂꯥꯝꯃꯒ ꯌꯥꯝ ꯀꯨꯏꯅ ꯎꯗꯦ ꯎꯅꯤꯡꯕꯒ ꯑꯗꯨꯝ ꯆꯦꯟꯖꯜꯂꯛꯑꯕ꯫ ꯌꯦꯡꯉꯣ, ꯏꯆꯥ ꯂꯝꯁꯥꯡ ꯂꯥꯛꯄꯒꯤ ꯋꯥꯔꯝꯂꯅꯤ꯫ ꯅꯐꯤ ꯅꯔꯣꯟꯗꯣ ꯍꯣꯡꯗꯣꯛ ꯏꯔꯨꯖ ꯃꯥꯏꯊꯖꯔꯒ ꯅꯨꯡꯉꯥꯏꯅ ꯄꯣꯊꯥꯗ ꯂꯩꯌꯣ꯫ ꯕꯕꯥ ꯆꯥꯛ ꯊꯣꯡꯒꯦ꯫ ꯏꯆꯥꯅ ꯆꯥꯅꯤꯡꯕ ꯏꯆꯥ ꯃꯥꯏ꯫ ꯕꯕꯥ ꯀꯩꯗꯧ ꯊꯣꯡꯗꯣꯏꯕ? ꯏꯃꯥ ꯂꯩꯁꯤꯗꯤ꯫ ꯏꯃꯥ, ꯂꯥꯛꯑꯣ, ꯑꯩ ꯆꯥꯛ ꯌꯥꯝ ꯂꯥꯝꯃꯦꯕ꯫ ꯕꯕꯥ ꯊꯣꯡꯒꯦ꯫ ꯏꯃꯥ, ꯑꯁꯤ ꯄꯨꯄꯨꯁꯦ ꯆꯤꯡ ꯄꯨꯄꯨ ꯃꯣꯏ ꯃꯔꯨꯞꯂꯣ? ꯄꯨꯄꯨ, ꯑꯩ ꯉꯁꯤ ꯋꯥꯔꯦꯕ, ꯆꯥꯛ ꯌꯥꯝ ꯂꯥꯝꯃꯦꯕ꯫ ꯑꯩꯈꯣꯏ ꯃꯥꯗꯤ ꯏꯟꯖꯥꯡ ꯑꯍꯥꯎꯕ ꯑꯃ ꯊꯣꯡꯍꯟꯒꯦ, ꯆꯥꯃꯤꯟꯅꯈꯤꯁꯤꯀꯣ ꯄꯨꯄꯨ꯫ ꯏꯃꯥ, ꯂꯥꯛꯑꯣꯕ꯫ ꯔꯥꯃꯦꯁꯣꯔ, ꯀꯔꯝ ꯇꯧꯒꯗ꯭ꯔꯥ? ꯑꯁꯤ ꯑꯩꯒꯤ ꯃꯕꯨꯛꯁꯤ ꯌꯥꯝꯅ ꯆꯥꯎꯕꯅꯤꯀꯣ꯫ ꯑꯗꯣ ꯅꯪꯒꯤ ꯅꯆꯥꯒꯤ ꯅꯨꯡꯁꯤꯕ ꯃꯇꯧꯁꯤ ꯎꯕꯗ ꯑꯩꯒꯤ ꯃꯕꯨꯛꯁꯤ ꯁꯥꯎꯕ ꯑꯗꯨꯝ ꯐꯕꯅꯤꯅꯦ꯫ ꯑꯩ ꯋꯥ ꯍꯥꯏꯕꯤꯒꯦ꯫ ꯑꯩꯒꯤ ꯏꯆꯥꯁꯦ ꯅꯪꯒꯤ ꯅꯆꯥꯒꯤ ꯌꯦꯡꯂꯒ ꯅꯪꯒꯤ ꯅꯥꯛꯇ ꯃꯇꯝ ꯈꯔ ꯁꯨꯝ ꯊꯝꯒꯦꯀꯣ꯫ ꯅꯪꯅ ꯑꯩꯒꯤ ꯏꯆꯥꯕꯨ ꯅꯪꯒ ꯍꯦꯛ ꯄꯣꯛꯃꯤꯟꯅꯕ ꯅꯆꯟ ꯀꯨꯝꯅ ꯈꯟꯒꯗꯧ꯫ ꯀꯔꯤꯒꯨꯝꯕ ꯑꯩꯒꯤ ꯏꯆꯥꯕꯨ ꯃꯤꯔꯥꯏꯗꯨꯅ ꯑꯩ ꯀꯨꯝ ꯂꯩꯀꯨꯝ ꯊꯥꯗꯣꯛꯇꯨꯅ ꯃꯥꯡꯍꯟꯕ ꯇꯥꯔꯕꯗꯤ ꯆꯣꯡꯀꯥꯏ ꯀꯨꯀꯤꯗꯤ ꯐꯠꯇꯦ ꯍꯥꯏꯅ ꯀꯞꯄꯣ ꯍꯥꯏꯕꯅꯦ, ꯀꯞꯄꯣ, ꯀꯞꯄꯣ, ꯀꯞꯄꯣ ꯍꯥꯏ, ꯀꯞꯄ ꯇꯣꯛꯈ꯭ꯔꯦꯅꯦ꯫ ꯁꯤ ꯅꯃꯥꯏ ꯃꯄꯥꯝ ꯌꯧꯔꯕꯅꯦꯃꯤ ꯅꯪꯕꯣ꯫ ꯅꯪꯅ ꯀꯞꯄ ꯇꯥꯔꯒ ꯅꯃꯥ ꯊꯣꯛꯂꯛꯀꯗꯣꯏꯅꯦꯕ꯫ ꯄ꯭ꯔꯦꯝ ꯄꯣꯛꯍꯜꯂꯣꯕ꯫ ꯀꯞꯄꯣ, ꯀꯞꯄꯣ꯫ ꯈꯣꯏꯗꯧ ꯁꯥꯎꯈ꯭ꯔ ꯃꯁꯤ꯫ ꯑꯣ, ꯑꯗꯨꯏ ꯆꯥꯡꯗꯣ ꯌꯥꯔꯦ, ꯌꯥꯔꯦ, ꯌꯥꯔꯦ꯫ ꯀꯔꯝꯕ ꯆꯠꯂꯒꯦ? ꯏꯕꯥꯏ! ꯏꯕꯥꯏꯉꯣ! ꯀꯅꯥ ꯂꯩꯇ ꯃꯥꯜꯂꯦ ꯇꯧ꯫ ꯏꯕꯥꯏ! ꯍꯣꯏ, ꯅꯪꯕꯨ ꯄꯥꯝꯃꯨꯕ ꯅꯠꯇ꯭ꯔꯅꯦ? ꯃꯥꯟꯕꯤꯗ꯭ꯔꯕ? ꯀꯩꯅꯣ ꯅꯪ ꯐꯤꯕꯝꯒꯤ ꯁꯣꯛ ꯁꯣꯛꯆꯜꯂꯝꯃꯦ, ꯀꯩꯗꯧꯔꯦ, ꯍꯥ? ꯍꯥ? ꯀꯩꯗꯧꯔꯒꯦꯅꯦ? ꯏꯕꯥꯏ, ꯅꯆꯟꯅꯨꯄꯤꯒ ꯀꯥꯏꯅꯕꯗꯩ ꯁꯝꯁꯦ ꯄꯀꯦꯟꯗ ꯀꯦꯜꯂꯤꯕ꯫ ꯑꯩ ꯅꯪ ꯀꯩꯗꯧꯕ ꯂꯥꯛꯄ? ꯍꯥ? ꯃꯥ ꯆꯠꯈꯤ ꯅꯨꯃꯤꯠꯇꯒꯤ 40 ꯈꯔ ꯍꯦꯟ, 60 ꯈꯔ ꯍꯦꯟ꯫ ꯒ꯭ꯌꯥꯟ ꯇꯥꯗꯦ ꯁꯦ꯫ ꯀꯩꯗꯧꯕ ꯂꯥꯛꯄ? ꯏꯕꯥꯏ, ꯑꯉꯥꯡ ꯀꯞꯄꯦ ꯏꯕꯥꯏ꯫ ꯑꯦ, ꯑꯉꯥꯡꯁꯨ ꯌꯥꯎꯔꯤ ꯃꯥꯜꯂꯦꯅꯦ꯫ ꯌꯥꯎꯔꯤ꯫ ꯑꯩ ꯀꯞꯄꯗꯤ ꯊꯦꯝꯃꯨꯗꯅ꯫ ꯑꯩ ꯏꯊꯟꯗ ꯊꯦꯝꯕ ꯌꯥꯗꯦ ꯏꯕꯥꯏ꯫ ꯍꯩꯃꯥ, ꯅꯪꯅ ꯊꯦꯝꯗ꯭ꯔꯗꯤ ꯀꯅꯥꯅ ꯊꯦꯝꯅꯤꯒꯦꯅꯦ? ꯏꯕꯥꯏ, ꯃꯣꯏ ꯂꯩꯇ꯭ꯔꯣ ꯏꯕꯥꯏ? ꯀꯅꯥꯅꯣ ꯅꯪꯅ ꯎꯅ ꯄꯥꯝꯃꯤꯕꯣ? ꯏꯕꯥꯏꯒ ꯑꯃ ꯂꯩꯗꯅ꯫ ꯑꯗꯨ ꯑꯩꯈꯣꯏ ꯃꯣꯏꯅꯤꯅꯦ꯫ ꯑꯣ, ꯐꯝꯃꯣ, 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 ꯏꯕꯥꯏꯒ ꯋꯥꯔꯤ ꯁꯥꯁꯤꯀꯣ ꯉꯁꯤꯗꯤ ꯏꯪꯅꯀꯣ꯫ ꯐꯝꯃꯨꯅꯦ, ꯐꯝꯃꯨꯅꯦ, ꯐꯝꯃꯣ, ꯐꯝꯃꯣ꯫ ꯐꯝꯃꯗꯤ ꯑꯉꯥꯡ ꯅꯟꯊꯦꯛꯀꯅꯤ ꯏꯕꯥꯏ꯫ ꯍꯣꯏꯅꯦ, ꯐꯝꯃꯨꯅꯦ, ꯐꯝꯃꯨꯅꯦ, ꯏꯕꯥꯏ꯫ ꯑꯉꯥꯡ ꯑꯃꯨꯛ ꯀꯞꯄꯗꯤ ꯉꯝꯃꯔꯣꯏꯅ ꯇꯧꯕꯅꯤ ꯏꯕꯥꯏ꯫ ꯉꯁꯤ ꯏꯪꯅ ꯏꯕꯥꯏ, ꯃꯣꯏ ꯑꯗꯨꯝ ꯂꯩꯕꯅ ꯐꯩ ꯏꯕꯥꯏ꯫ ꯐꯝꯃꯣ, ꯐꯝꯃꯣ, ꯐꯝꯃꯣ꯫ ꯏꯕꯥꯏ ꯋꯥꯔꯤ ꯁꯥꯁꯤꯀꯣ꯫ ꯑꯉꯥꯡ ꯀꯞꯄꯦ ꯏꯕꯥꯏ꯫ ꯍꯣꯏꯅꯦ, ꯀꯞꯄꯗꯣ ꯊꯦꯝꯃꯨꯅꯦ, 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 ꯊꯦꯝꯃꯨꯅꯦ꯫ ꯕꯦꯝꯃ! ꯕꯦꯝꯃ! ꯑꯩ, ꯁꯦ, ꯆꯥ ꯒ꯭ꯂꯥꯁ ꯑꯅꯤꯗ ꯁꯦꯝꯃꯣ, ꯍꯣꯏ꯫ ꯑꯗꯨꯒ ꯁꯪꯒꯣꯝꯗꯨꯁꯨ ꯈꯤꯇꯪ ꯄꯨꯊꯣꯛꯄꯤꯔꯣ, ꯍꯣꯏ꯫ ꯁꯪꯒꯣꯝ ꯍꯥꯏꯁꯦ ꯑꯉꯥꯡꯒꯤꯔ ꯏꯕꯥꯏ? ꯍꯣꯏꯅꯦ, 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 ꯍꯣꯏꯅꯦ꯫ ꯌꯨꯝꯗꯗꯤ ꯆꯕꯣꯟ ꯉꯥꯛꯇ ꯄꯤꯊꯛꯑꯦ꯫ ꯆꯕꯣꯟ ꯊꯛꯃꯟꯗ ꯑꯉꯥꯡꯁꯦ ꯈꯨꯅꯣꯏ ꯂꯨꯗ꯭ꯔꯦꯕ꯫ ꯀꯃꯥꯏꯅ ꯑꯣꯏꯔꯕ? ꯃꯁꯤ ꯃꯁꯤ ꯅꯣꯏꯔꯦꯕ꯫ ꯐꯝꯃꯨ, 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 ꯐꯝꯃꯨ꯫ ꯏꯕꯥꯏ, ꯏꯕꯥꯏ, ꯃꯣꯏ ꯇꯥꯗꯦ ꯅꯣꯏꯕ, ꯀꯃꯥꯏꯅ ꯇꯧꯔꯤꯅꯣ? ꯑꯣ, ꯊꯣꯛꯂꯛꯀꯅꯤ, ꯐꯝꯃꯨ, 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 ꯐꯝꯃꯨ꯫ ꯑꯝꯇ ꯃꯣꯏ, ꯏꯕꯥꯏ ꯍꯥꯏꯁꯦ ꯃꯣꯏ꯫ ꯐꯝꯃꯨꯅꯦ, ꯏꯕꯥꯏꯒ ꯋꯥ ꯍꯪꯒꯦ ꯂꯥꯎꯅꯦ, ꯁꯤ ꯂꯥꯎꯅꯦ, ꯁꯤ ꯂꯥꯎꯅꯦ, ꯁꯤ ꯂꯥꯎꯅꯦ, ꯁꯤ ꯂꯥꯎꯅꯦ꯫ ꯀꯧꯏꯅꯦ, ꯀꯧꯏ꯫ ꯀꯩꯗꯧ ꯂꯥꯛꯏꯕ ꯅꯪꯗꯤ? ꯅꯠꯇꯦ, ꯀꯩꯗꯧ ꯂꯥꯛꯏꯅꯣ? ꯑꯁ, ꯆꯠꯈꯣ, ꯆꯠꯂꯣ꯫ ꯆꯠꯂꯣ ꯍꯥꯏꯕꯅꯤꯀꯣ ꯅꯪ꯫ ꯅꯨꯡꯁꯤꯕꯤ꯫ ꯑꯣ, ꯅꯨꯡꯁꯤꯕꯤ ꯍꯥꯏꯗꯤ ꯀꯩꯁꯨ꯫ ꯀꯥꯎꯔꯝꯒꯅꯤ ꯈꯟꯕ꯭ꯔꯣ? ꯅꯠꯇꯦ, ꯀꯥꯎꯔꯝꯒꯅꯤ ꯈꯟꯕ꯭ꯔꯕ? ꯀꯥꯎꯗꯗꯤ ꯐꯩꯌꯦ꯫ ꯅꯪꯅ ꯑꯩꯕꯨ ꯅꯌꯨꯝꯅꯤ ꯍꯥꯏꯗꯨꯅ ꯇꯥꯟꯅ ꯇꯥꯟꯅ ꯊꯤꯟꯈꯤꯕꯗꯣ꯫ ꯂꯋꯥꯏ ꯂꯤꯐꯨꯁꯦ ꯈꯥꯕꯩꯅ ꯊꯥꯗꯨꯅ ꯑꯩꯕꯨ ꯄꯪꯊꯈꯤꯕ ꯅꯠꯇ꯭ꯔꯣ? ꯑꯩꯅ ꯑꯩꯕꯨ ꯍꯥꯏꯕ ꯐꯥꯎꯕ ꯇꯥꯗꯕ ꯃꯈꯩ ꯅꯪꯅ ꯑꯩꯕꯨ ꯋꯥꯊꯈꯤꯕ ꯅꯠꯇ꯭ꯔꯣ? ꯅꯪꯅ ꯈꯜꯂꯤꯕꯨ ꯑꯩꯁꯦ ꯏꯄꯥꯝꯗ ꯂꯩꯈ꯭ꯔꯦ ꯀꯥꯏ ꯇꯨꯃꯤꯟꯅꯒ ꯂꯩꯔꯝꯗꯣꯏꯕ ꯅꯤꯡꯉꯤꯅꯤꯅ? ꯅꯄꯥꯝꯗ ꯇꯨꯃꯤꯟ ꯂꯩꯇ ꯅꯪ ꯀꯥꯏ ꯆꯠꯂꯦ? ꯅꯪꯕꯨꯅꯦ, ꯅꯪ ꯐꯖꯅ ꯇꯣꯠꯂꯒ ꯀꯥꯏꯅꯒꯦꯗꯨꯅꯅꯦ ꯄ꯭ꯔꯦꯛꯇꯤꯁ ꯇꯧꯗ ꯂꯩꯔꯝꯃꯤꯅꯦ꯫ ꯈꯪꯕ? ꯏꯕꯥꯏ ꯐꯨꯗꯣꯔꯦ, ꯏꯕꯥꯏ꯫ ꯏꯕꯥꯏ ꯐꯨꯗꯣꯔꯦ꯫ ꯏꯕꯥꯏ, ꯃꯥ ꯈꯨꯐꯨ ꯂꯨꯗꯕꯅꯤꯀꯣ, ꯏꯕꯥꯏ꯫ ꯂꯥꯛꯑꯣ! ꯏꯕꯥꯏ! ꯏꯕꯥꯏ, ꯑꯩꯕꯨ ꯏꯋꯥ ꯂꯃꯟ ꯄꯥꯟꯗ꯭ꯔꯕ ꯁꯤꯕꯣ? ꯃꯥꯅ ꯑꯩꯉꯣꯟꯗ ꯑꯗꯨꯃꯥꯏꯅ ꯐꯨꯕꯁꯦ ꯃꯁꯤꯡ ꯈꯪꯗ꯭ꯔꯕꯅꯦ꯫ ꯑꯩꯅ ꯏꯁꯩ ꯄ꯭ꯔꯣꯒ꯭ꯔꯥꯝ ꯆꯠꯂꯦ, ꯃꯥꯅ ꯌꯦꯡꯁꯤꯟꯕ꯫ ꯑꯩꯅ ꯁꯦꯟ ꯇꯥꯜꯂꯤꯕꯅꯤꯅ ꯅꯪꯅ ꯆꯥꯛꯈꯨꯝꯗ ꯑꯉꯥꯡ ꯁꯦꯟꯕ ꯀꯩ ꯀꯥꯏꯒꯦ? ꯅꯪꯅ ꯍꯥꯏꯕꯤ ꯅꯨꯄꯤ ꯑꯣꯟꯊꯣꯛꯑꯒꯦ ꯍꯥꯏꯔꯣ ꯅꯪꯕꯣ? ꯇꯨꯃꯤꯟ ꯂꯩꯌꯣ! ꯃꯗꯨ ꯅꯪꯒꯤꯗꯤ ꯇꯧꯐꯝ ꯊꯣꯛꯄ ꯅꯊꯧ꯫ ꯑꯣ, ꯑꯗꯨꯗꯤ ꯑꯗꯨ ꯑꯣꯏꯔꯁꯨ꯫ ꯑꯣꯏ꯫ ꯅꯣꯏ ꯀꯩꯁꯨ ꯀꯩꯗꯩꯅꯣ? ꯍꯥ? ꯇꯥꯃꯣ, ꯑꯩ ꯆꯠꯄ ꯁꯨꯡꯉꯝ ꯉꯝꯃꯣꯏ꯫ ꯀꯝꯗꯧꯏ, ꯏꯕꯥꯏ ꯁꯥꯎꯔꯦ? ꯅꯚꯥꯏ ꯑꯃ ꯂꯩ ꯍꯥꯏꯕꯒꯤꯁꯨ, ꯅꯕꯨꯡ ꯑꯃ ꯂꯩ ꯍꯥꯏꯕꯒꯤꯁꯨ ꯀꯩꯝꯇ ꯕꯦꯕꯥꯔ ꯃꯆꯦꯠ ꯉꯥꯛꯇꯕ꯫ ꯆꯨꯝꯃꯤꯅꯦ꯫ ꯀꯩꯔꯣꯜ ꯂꯩꯀꯥꯏ ꯄꯥꯜꯂꯤ ꯍꯥꯏꯕꯁꯨ ꯀꯩꯝꯇ ꯋꯥꯈꯜ ꯃꯆꯦꯠ ꯈꯟꯗꯕ꯫ ꯅꯣꯏ ꯈꯜꯂꯤ ꯋꯥꯈꯜꯁꯤ ꯀꯩꯅꯣ? ꯍꯥ? ꯅꯣꯏꯕꯨ ꯑꯉꯥꯡ ꯃꯆꯥꯔꯣ? ꯍꯥ? ꯄꯨꯟꯁꯤꯁꯤ ꯁꯥꯟꯅꯄꯣꯠꯂꯥ? ꯀꯔꯤ ꯄꯨꯟꯁꯤꯁꯤꯕꯨ ꯁꯥꯔꯛꯄꯔꯣ? ꯈꯔ ꯑꯩ ꯏꯕꯥꯏ ꯁꯥꯎꯅꯤ ꯍꯥꯏꯗ꯭ꯔꯥ ꯑꯩꯅ? ꯀꯔꯤ ꯅꯪꯁꯨ? ꯈꯪꯗꯔꯦ, ꯈꯪꯗꯔꯦ, ꯁꯥꯎꯗ꯭ꯔꯦ, ꯁꯥꯎꯗ꯭ꯔꯦ꯫ ꯆꯥꯟꯗ꯭ꯔꯦ, ꯆꯥꯟꯗ꯭ꯔꯦ, ꯍꯦꯛꯇ ꯌꯥꯕ꯭ꯔꯣ? ꯍꯥ? ꯅꯪ ꯈꯔ ꯍꯧꯖꯤꯛ ꯀꯩꯅꯣ? ꯅꯣꯏ ꯑꯩ ꯑꯃ ꯂꯩꯕ ꯀꯩꯝꯇ ꯕꯦꯕꯥꯔ ꯁꯤꯖꯤꯟꯅꯒꯗ꯭ꯔꯁꯤ ꯀꯩꯅꯣ? ꯍꯥ? ꯇꯧꯅꯨ, ꯇꯧꯅꯨ꯫ ꯈꯪꯕ꯭ꯔꯥ? ꯅꯨꯡꯁꯤꯕꯤ, ꯅꯪ ꯂꯩꯁꯥꯕꯤꯔꯥ? ꯍꯪꯉꯣ, ꯀꯩ ꯀꯥꯟꯗꯒꯦ? ꯁꯤ ꯑꯉꯥꯡꯁꯤ ꯃꯥꯏꯅꯤꯅꯦ ꯏꯕꯥꯏ꯫ ꯋꯥ ꯉꯥꯡꯅ ꯀꯩ ꯀꯥꯟꯗꯒꯦ? ꯅꯨꯄꯥꯁꯤ ꯅꯪꯅ ꯄꯥꯝꯃꯤ, ꯅꯨꯡꯁꯤꯔꯦ ꯍꯥꯏꯗꯨꯅ ꯌꯨꯝꯗ ꯐꯥꯎꯕ ꯄꯨꯔꯛꯇꯨꯅ ꯆꯦꯜꯂꯛꯈꯤ ꯅꯠꯇ꯭ꯔꯥ? ꯏꯕꯥꯏꯅ ꯁꯥꯈꯤꯅꯤ꯫ ꯅꯪ ꯑꯩꯅ ꯍꯥꯏꯕ ꯇꯥꯈꯤꯕ꯭ꯔꯥ? ꯍꯥ? ꯍꯧꯖꯤꯛ ꯀꯩ ꯊꯣꯛꯑꯒꯦ? ꯀꯩ ꯊꯣꯛꯑꯒꯦꯕ? ꯍꯩ, ꯅꯨꯄꯤ ꯑꯣꯏꯕꯒꯤ ꯄꯨꯟꯁꯤꯁꯦ ꯌꯥꯝ ꯂꯨꯕꯅꯤ, ꯈꯪꯕ꯭ꯔꯥ? ꯌꯨꯝ ꯄꯥꯜꯂꯕ ꯅꯨꯄꯤ ꯑꯣꯏꯕꯤꯁꯤꯡꯒꯤ ꯃꯔꯥꯏꯕꯛꯇꯤ ꯃꯍꯥꯛ ꯃꯁꯥꯅ ꯃꯔꯣꯝꯗꯣꯝ ꯂꯦꯞꯆꯕ ꯉꯝꯖꯗꯦ꯫ ꯃꯍꯥꯛꯀꯤ ꯃꯄꯨꯔꯣꯏꯕꯅ ꯃꯍꯥꯛꯀꯤ ꯃꯔꯥꯏꯕꯛ ꯂꯦꯞꯀꯗꯕꯅꯤ꯫ ꯆꯥꯗ ꯇꯥꯏ꯫ ꯐꯔꯕꯁꯨ ꯐꯠꯇ꯭ꯔꯕꯁꯨ ꯄꯥꯝꯃꯨꯕꯁꯦ ꯅꯪꯒꯤꯗꯤ ꯅꯄꯨꯔꯣꯏꯕ꯫ ꯃꯥꯅ ꯋꯥꯔꯦ, ꯅꯪ ꯋꯥꯕ ꯇꯥꯕ꯫ ꯃꯥꯅ ꯅꯨꯡꯉꯥꯏꯔꯦ, ꯅꯪ ꯅꯨꯡꯉꯥꯏ ꯇꯥꯕ꯫ ꯈꯪꯕ꯭ꯔꯥ? ꯁꯤ ꯌꯦꯡꯉꯛꯏꯕꯁꯦ, ꯍꯥ? ꯃꯇꯝ ꯑꯃꯗ ꯏꯁꯩꯅꯤ, ꯑꯗꯨꯅꯤ, ꯑꯗꯥꯅꯦꯅ ꯙꯔꯝ ꯂꯩꯕꯥꯛꯁꯤꯃ ꯐꯥꯎꯖꯔꯝꯃꯤꯅꯤ꯫ ꯍꯥ? ꯍꯧꯖꯤꯛꯇ ꯑꯉꯥꯡ ꯑꯃ ꯄꯣꯠꯁꯜꯂ ꯀꯣꯏꯆꯠ ꯆꯠ ꯂꯩꯔꯦꯅꯦ ꯁꯦ꯫ ꯀꯩ ꯂꯩꯀꯥꯏꯁꯤ ꯆꯪꯉꯦ? ꯀꯅꯥꯏꯁꯤ ꯁꯣꯛꯄ꯭ꯔꯣ? ꯀꯅꯥꯏꯁꯤ ꯁꯣꯛꯄ꯭ꯔꯣꯕ? ꯐꯔꯦ, ꯐꯔꯦ꯫ ꯑꯩ ꯅꯣꯏꯗꯤ ꯁꯨꯃꯥꯏꯅ ꯑꯃꯨꯛꯇ ꯀꯟꯅ ꯉꯥꯡꯉꯤꯗꯅ꯫ ꯉꯁꯤ ꯉꯥꯡꯁꯦ ꯑꯍꯥꯟꯕꯅꯤꯗꯅ꯫ ꯑꯔꯣꯏꯕꯁꯨꯅꯤ꯫ ꯃꯗꯨ ꯅꯁꯥꯅ ꯚꯥꯞ ꯇꯥꯎꯀꯣ꯫ ꯐꯩ꯫ ꯑꯩꯕꯨ ꯉꯥꯛꯄꯤꯌꯨ, ꯇꯥꯃꯣ꯫ ꯑꯩ ꯉꯁꯤꯗꯒꯤ ꯄꯨꯝꯅꯃꯛ ꯍꯥꯏꯕ ꯏꯟꯖꯔꯒꯦ, ꯇꯥꯃꯣ꯫ ꯑꯩꯕꯨ ꯑꯝꯇꯗꯤ ꯉꯥꯛꯄꯤꯌꯨ, ꯇꯥꯃꯣ꯫ ꯄꯥꯝꯃꯨꯕ! ꯏꯕꯥꯏ꯫ ꯅꯪꯁꯨ ꯈꯔꯗꯤ ꯒ꯭ꯌꯥꯟ ꯇꯥꯔꯗꯤ ꯐꯔꯕꯅꯤ꯫ ꯑꯩꯗꯤ ꯉꯁꯥꯏ ꯑꯌꯨꯛꯇꯩ ꯇꯥꯔꯦ, ꯏꯕꯥꯏ꯫ ꯃꯆꯤꯟ ꯑꯁꯤ ꯈꯨꯝꯕꯗꯤ ꯁꯨꯡꯂꯦꯞ ꯂꯦꯞꯇꯦꯅꯦ꯫ ꯃꯥꯅꯤ, ꯃꯥꯅꯤ, ꯏꯕꯥꯏ꯫ ꯅꯪ ꯑꯩꯕꯨ ꯍꯤꯡꯕꯗ ꯌꯥꯝ ꯋꯥꯔꯕꯅꯦ꯫ ꯑꯩ 90 ꯗꯤꯒ꯭ꯔꯤ ꯌꯧꯔꯦ, ꯏꯕꯥꯏ꯫ ꯅꯊꯃꯣꯏꯗ ꯁꯦꯡꯉꯨ ꯍꯥꯏꯔꯤꯃꯤꯅꯦ꯫ ꯏꯕꯥꯏ, ꯁꯦꯡꯒꯦ ꯏꯕꯥꯏ꯫ ꯅꯈꯣꯏꯒꯤꯗꯃꯛꯇ ꯏꯕꯥꯏ ꯂꯩꯔꯤꯕꯁꯤꯗꯤ꯫ ꯏꯕꯥꯏ꯫ ꯐꯔꯦ, ꯐꯔꯦ꯫ ꯅꯈꯣꯏꯅ ꯍꯤꯡꯕꯗ ꯌꯥꯝ ꯋꯥꯔꯦ ꯍꯥꯏꯔꯃꯤꯅ, ꯏꯕꯥꯏ, ꯅꯈꯣꯏꯒꯤ ꯍꯤꯡꯅꯅꯕꯒꯤ ꯎꯄꯥꯏ ꯑꯃ ꯏꯕꯥꯏꯅ ꯁꯤꯟꯕꯤ ꯇꯥꯔꯦꯗꯅ꯫ ꯏꯕꯥꯏ, ꯁꯅꯥꯔꯥ? ꯁꯅꯥꯗꯒꯤ ꯍꯦꯟꯅ ꯃꯃꯜ ꯌꯥꯝꯕꯅꯤꯅꯦ꯫ ꯑꯗꯨꯗꯤ ꯗꯥꯏꯃꯟꯅꯤ, ꯏꯕꯥꯏ꯫ ꯍꯣꯏꯅꯦ, ꯃꯗꯨ ꯄꯨꯝꯅꯃꯛꯇ ꯊꯣꯛꯄ ꯌꯥꯕꯅꯤ꯫ ꯁꯦ, ꯑꯩꯒꯤ ꯃꯤꯡꯗ ꯂꯩꯔꯤꯕ ꯆꯤꯡꯇꯝ ꯃꯦꯗꯤꯀꯦꯜ ꯁ꯭ꯇꯣꯔ ꯍꯥꯏꯔꯤꯕꯗꯣ, ꯏꯕꯥꯏ, ꯅꯈꯣꯏꯗ ꯄꯥꯟꯕꯤꯔꯒꯗꯕꯅꯤ꯫ ꯏꯕꯥꯏ, ꯚꯥꯞ ꯇꯥꯔꯕ? ꯏꯕꯥꯏ, ꯀꯅꯥꯗ ꯄꯥꯟꯗꯣꯏꯕ? ꯅꯕꯥꯅꯤꯗ ꯄꯥꯟꯕꯤꯔꯒ ꯂꯣꯏꯔꯦꯗꯅ꯫ ꯃꯉꯣꯟꯗ ꯄꯥꯜꯂꯗꯤ ꯀꯥꯔꯟ ꯇꯧꯔꯛꯀꯅꯤ ꯑꯃꯨꯛ꯫ ꯑꯗꯨꯅ ꯄꯥꯝꯃꯨꯕ, ꯏꯕꯥꯏ, ꯃꯨꯟꯅ ꯇꯥꯎ꯫ ꯏꯕꯥꯏ, ꯅꯪꯅ ꯃꯗꯨꯒꯤ ꯄ꯭ꯔꯣꯄꯥꯏꯇꯔ ꯑꯃ ꯑꯣꯏꯅ ꯁꯦꯜꯁꯃꯦꯟ ꯃꯌꯥꯝꯁꯤꯡ ꯑꯗꯣ ꯄꯥꯟꯅꯔꯒ, ꯍꯣꯏ, ꯅꯨꯡꯁꯤꯕꯒꯤ ꯏꯪꯅ ꯆꯤꯛꯅ ꯇꯥꯟꯅꯔꯒ ꯍꯤꯁꯥꯕ ꯁꯥ ꯄꯥꯃꯤꯟꯅꯔꯒ, ꯏꯕꯥꯏ, ꯌꯨꯝ ꯄꯥꯟꯕ ꯉꯝꯅꯕ ꯍꯣꯠꯅ ꯇꯥꯕ꯫ ꯚꯥꯞ ꯇꯥꯕ꯭ꯔꯥ? ꯏꯕꯥꯏ, ꯄꯩꯁꯥꯁꯨ ꯑꯩꯈꯣꯏ ꯂꯣꯏ ꯄꯥꯏꯁꯟꯗꯣꯔꯦ, ꯏꯕꯥꯏ꯫ ꯏꯍꯦ, ꯅꯣꯏꯗ ꯂꯣꯏꯅ ꯁꯤꯟꯅꯔꯒꯗꯕꯅꯤ ꯍꯥꯏ ꯋꯥꯅꯦ꯫ ꯏꯕꯥꯏ, ꯑꯗꯨꯗꯤ ꯑꯩꯒꯤ ꯗꯔꯝ ꯂꯩ ꯌꯥꯔꯦ, ꯏꯕꯥꯏ꯫ ꯍꯣꯏꯅꯦ, ꯁꯤꯒꯨꯝꯕ ꯁꯦꯟꯊꯣꯛ ꯂꯝꯕꯤ ꯑꯃ ꯂꯩꯖꯔꯒꯗꯤ ꯅꯈꯣꯏꯅ ꯄꯥꯝꯖꯔꯤꯕ ꯂꯤꯂꯥ, ꯗꯔꯃꯥ, ꯀꯂꯥ, ꯁꯤꯅꯦꯃꯥ ꯑꯗꯨ ꯃꯄꯨꯡ ꯐꯥꯅ ꯆꯠꯊꯖ ꯐꯪꯉꯦꯗꯅ꯫ ꯏꯕꯥꯏ, ꯑꯩ ꯈꯪꯉꯦ, ꯗꯔꯝꯁꯦ ꯄꯩꯁꯥ ꯄꯥꯏꯗ꯭ꯔꯗꯤ ꯃꯈꯣꯟ ꯊꯣꯛꯇꯦ꯫ ꯄꯥꯝꯃꯨꯕ, ꯏꯕꯥꯏ, ꯅꯪ ꯃꯗꯨ ꯈꯪꯕ ꯍꯧꯔꯗꯤ ꯅꯪ ꯃꯤ ꯑꯣꯏꯔꯗꯕꯅꯤ꯫ ꯏꯕꯥꯏ꯫ ꯅꯪ ꯃꯗꯨ ꯈꯛ ꯀꯥꯎꯅꯨꯀꯣ꯫ ꯁꯨꯡꯀꯥꯎ ꯀꯥꯎꯔꯣꯏ, ꯏꯕꯥꯏ꯫ ꯇꯁꯦꯡꯕꯗꯤ ꯃꯁꯦ ꯂꯥꯛꯂꯤꯕ ꯅꯤꯉꯣꯜ ꯆꯥꯛꯀꯧꯕꯁꯤꯒꯤ ꯗꯛꯁꯤꯅꯥ ꯑꯣꯏꯅ ꯄꯤꯒꯦꯅ ꯊꯝꯕꯅꯤ꯫ ꯏꯕꯥꯏ, ꯀꯧꯔꯔꯣꯏ ꯈꯜꯂꯕ, ꯏꯕꯥꯏ? ꯏꯕꯥꯏ, ꯄꯦꯔꯤꯁꯇ ꯆꯠꯇꯕ ꯌꯥꯗ꯭ꯔꯦ꯫ ꯀꯩꯒꯤꯅꯣ, ꯏꯕꯥꯏ? ꯁꯨꯝꯗꯧꯕꯅꯤ꯫ ꯍꯧꯖꯤꯛ ꯍꯧꯖꯤꯛ ꯃꯤꯑꯣꯏꯕ ꯁꯃꯥꯖꯗ ꯀꯤꯟꯅꯔꯕ ꯀꯦꯟꯁꯔ ꯍꯥꯏꯕ ꯂꯥꯏꯅꯥ ꯑꯁꯤ ꯀꯟꯅꯅꯕꯒꯤꯗꯃꯛꯇ, ꯏꯕꯥꯏ, ꯚꯦꯛꯁꯤꯟ ꯑꯃ ꯄꯨꯊꯣꯛꯀꯗꯧꯔꯦ꯫ ꯏꯕꯥꯏ꯫ ꯈꯪꯕ꯭ꯔꯥ? ꯏꯕꯥꯏ꯫ ꯑꯗꯨꯅ ꯑꯩ ꯏꯟꯗꯤꯌꯥꯒꯤ ꯃꯤꯍꯨꯠ ꯑꯃ ꯑꯣꯏꯅ ꯑꯩꯒꯤ ꯂꯥꯌꯦꯡ ꯄꯊꯥꯞ, ꯔꯦꯗꯤꯑꯣ ꯊꯦꯔꯥꯄꯤ ꯍꯥꯏꯔꯤꯕ ꯂꯥꯌꯦꯡ ꯄꯊꯥꯞꯁꯦ, ꯃꯁꯤꯒ, ꯏꯕꯥꯏ, ꯃꯔꯤ ꯂꯩꯅꯅ ꯑꯩ ꯆꯠꯄ ꯇꯥꯔꯕꯅꯤ, ꯚꯥꯞ ꯇꯥꯔꯕ꯭ꯔꯥ? ꯏꯕꯥꯏ, ꯅꯪ ꯍꯜꯂꯛꯑꯔꯣꯏꯗ꯭ꯔꯥ? ꯀꯩꯗꯧꯕꯩ ꯍꯜꯂꯣꯏꯗꯣꯏꯅꯣ? ꯍꯜꯂꯛꯀꯅꯤꯅꯦ꯫ ꯏꯕꯥꯏ, ꯅꯪ ꯍꯜꯂꯛꯇ꯭ꯔꯗꯤ ꯃꯥ ꯕꯦꯔꯥ ꯀꯥꯔꯛꯀꯅꯤ꯫ ꯑꯦ, ꯃꯇꯨꯡ ꯃꯅꯥꯎ ꯈꯠꯅꯕ ꯌꯥꯔꯣꯏꯀꯣ, ꯑꯩꯅ ꯍꯥꯏꯔꯤꯁꯦ ꯈꯠꯅꯕ ꯌꯥꯔꯣꯏꯀꯣ꯫ ꯏꯕꯥꯏꯅ ꯆꯠꯂꯝꯗꯥꯏꯗ ꯃꯥꯁꯦ ꯇꯛꯈꯠꯇꯅ ꯋꯥꯔꯛꯄꯤꯔꯝꯃꯣꯀꯣ, ꯏꯕꯥꯏ꯫ ꯏꯍꯦ, ꯑꯩꯅ ꯍꯥꯏꯔꯤꯕꯁꯤꯅꯤ, ꯅꯈꯣꯏ ꯅꯈꯣꯏꯒꯤ ꯄꯨꯟꯁꯤꯗꯣ ꯌꯦꯛꯅꯕꯒꯤ ꯍꯧꯔꯛꯐꯝ ꯈꯛ ꯑꯣꯏꯍꯟꯒꯅꯨꯅꯦ꯫ ꯏꯕꯥꯏ꯫ ꯚꯥꯞ ꯇꯥꯔꯕ? ꯏꯕꯥꯏ꯫ ꯚꯥꯞ ꯇꯥꯔꯕ? ꯏꯕꯥꯏ꯫ ꯑꯁ, ꯏꯕꯥꯏꯗꯤ ꯄꯨꯔꯥ ꯖꯒꯟꯅꯥꯊꯣꯅꯤꯗ꯫ ꯄꯛꯑꯦ, ꯂꯣꯏꯔꯦ꯫ ꯌꯦꯡꯉꯝꯃꯦ꯫ Love you. ꯐꯨꯒꯥꯏꯅ ꯐꯨꯒꯅꯤ꯫ ꯄꯥꯏꯔꯦ꯫ ꯇꯞꯅ ꯇꯥꯕꯤꯔꯛꯑꯣꯕ꯫ ꯇꯥꯅꯤꯀꯣ, ꯇꯥꯅꯤ ꯍꯥꯏꯁꯤꯅꯦ ꯑꯩꯗꯤ꯫ ꯇꯥꯔꯗꯤ ꯑꯩꯗꯤ ꯐꯨꯕ ꯍꯧꯔꯗꯕꯅꯦ ꯑꯩꯗꯤ꯫ ꯑꯉꯥꯡꯁꯦ ꯃꯃꯥꯅ ꯄꯝꯃꯀꯥꯟ ꯅꯣꯛꯏꯁꯦꯀꯣ, ꯇꯧꯏꯁꯦꯀꯣ꯫ ꯑꯗꯨ, ꯏꯃꯨꯡꯗ ꯆꯪꯉꯁꯤꯕ꯫ ꯏꯃꯨꯡ ꯇꯥꯃꯣꯅ ꯆꯦꯟ ꯇꯥꯕꯅꯦ꯫ ꯅꯈꯣꯏꯕꯨ꯫ ꯑꯩ ꯀꯥꯎꯕꯅꯦꯀꯣ꯫ ꯑꯩ ꯏꯆꯥꯗꯨ ꯁꯤꯕꯅꯤꯅꯦꯀꯣ꯫ ꯃꯄꯥ ꯑꯩ ꯎꯕꯗ ꯑꯗꯨꯝ ꯆꯦꯟꯊꯣꯛꯄꯅꯦꯀꯣ꯫ ꯑꯁ! ꯑꯩꯅ ꯇꯥꯕ ꯄꯥꯎꯁꯦ ꯑꯆꯨꯝꯕ ꯑꯣꯏꯒꯗ꯭ꯔꯥ? ꯀꯔꯤꯒꯤ ꯀꯨꯀꯤ ꯅꯨꯄꯤꯕꯨ ꯌꯨꯝ ꯑꯁꯤꯗ ꯄꯨꯁꯤꯟꯗꯨꯅ ꯊꯝꯕ꯭ꯔꯣ? ꯑꯁ! ꯑꯩ ꯄꯥꯝꯗꯦ! ꯑꯩ ꯌꯥꯅꯤꯡꯗꯦ! ꯀꯔꯤ ꯅꯥꯒꯥ ꯅꯤꯉꯣꯜꯅ ꯄꯣꯛꯄ ꯑꯩꯒꯤ ꯏꯁꯨ ꯁꯅꯥꯊꯣꯏꯕꯨ ꯀꯔꯤꯒꯤ ꯀꯨꯀꯤ ꯅꯨꯄꯤꯗ ꯇꯥꯟꯆꯠꯇꯨꯅ ꯍꯤꯡꯒꯗ꯭ꯔꯣ? ꯑꯁ! ꯑꯩ ꯌꯥꯅꯤꯡꯗꯦ! ꯑꯩ ꯄꯥꯝꯗꯦ! ꯑꯩꯅ ꯉꯁꯤꯃꯛ ꯑꯩꯒꯤ ꯏꯁꯨ ꯊꯣꯏꯕ ꯄꯨꯗꯨꯅ ꯆꯠꯀꯅꯤ꯫ ꯃꯥ ꯀꯔꯤ ꯇꯧꯕ ꯉꯝꯒꯗ꯭ꯔꯥ? ꯀꯅꯥꯔꯥ? ꯀꯅꯥ ꯑꯣꯏꯕ꯭ꯔꯥ? ꯑꯩ ꯑꯄꯥ ꯂꯥꯛꯄꯅꯦ! ꯅꯣꯏ ꯀꯗꯥꯏꯗ ꯂꯩꯕ꯭ꯔꯥ? ꯀꯔꯤ? ꯑꯩ ꯑꯄꯥ ꯅꯤꯉꯣꯜ ꯆꯥꯛꯀꯧꯕꯒꯤ ꯄꯥꯎ ꯍꯥꯏꯕ ꯂꯥꯛꯄꯅꯤꯅꯦ꯫ ꯀꯔꯤ ꯃꯥꯒꯤ ꯃꯆꯥꯗꯨꯕꯨ ꯀꯔꯤ ꯍꯥꯏꯕ꯭ꯔꯅꯦ? ꯑꯣ, ꯏꯁꯨ ꯊꯣꯏ꯫ ꯑꯣ, ꯏꯁꯨ ꯊꯣꯏꯗꯤ ꯀꯅꯥꯁꯨ ꯈꯨꯝꯗꯦꯅꯦ꯫ ꯑꯁ! ꯀꯅꯥ ꯑꯣꯏꯕ꯭ꯔꯥ? ꯅꯪꯗꯤ ꯀꯅꯥ ꯑꯣꯏꯕ꯭ꯔꯥ? ꯅꯥꯒꯥ ꯔꯝꯊꯔ ꯍꯥꯏꯕꯗꯣ ꯑꯩ ꯑꯣꯏꯕꯅꯦ꯫ ꯑꯩꯅ ꯆꯨꯡꯀꯥꯏ ꯀꯨꯀꯤ꯫ ꯀꯔꯤꯒꯤ? ꯅꯥꯒꯥꯒꯤ ꯃꯤ ꯂꯩꯕ ꯏꯃꯨꯡꯗ ꯀꯨꯀꯤ ꯅꯪꯅ ꯀꯔꯤꯒꯤꯗꯃꯛ ꯂꯥꯛꯄ꯭ꯔꯥ? ꯆꯨꯡꯀꯥꯏ ꯀꯨꯀꯤꯗꯤ ꯅꯥꯒꯥꯒꯤ ꯅꯥꯛꯇ ꯂꯥꯛꯄ ꯅꯠꯇꯦ, ꯃꯤꯇꯩ ꯌꯨꯝꯗ ꯂꯥꯛꯄꯅꯦ꯫ ꯌꯥꯗꯦ! ꯅꯥꯒꯥ ꯅꯤꯉꯣꯜꯅ ꯄꯣꯛꯄ ꯏꯁꯨ ꯁꯅꯥꯊꯣꯏꯗꯤ ꯀꯨꯀꯤꯗ ꯇꯥꯟꯆꯠꯇꯨꯅ ꯍꯤꯡꯒꯗꯕ ꯅꯠꯇꯦ꯫ ꯑꯩꯅ ꯄꯨꯗꯨꯅ ꯆꯠꯀꯅꯤ, ꯅꯪ ꯀꯔꯤ ꯇꯧꯕ ꯉꯝꯒꯗ꯭ꯔꯥ? ꯅꯪ ꯃꯔꯝ ꯈꯪꯗꯅ ꯀꯔꯤꯒꯤ ꯁꯥꯎꯕ꯭ꯔꯥ? ꯑꯩꯒꯤ ꯏꯆꯥꯗꯣ ꯅꯪꯒꯤ ꯅꯁꯨꯒꯤ ꯅꯨꯡꯁꯤꯕ ꯃꯇꯧꯗꯨ ꯌꯦꯡꯕ ꯉꯝꯗꯕꯒꯤ ꯑꯁꯤꯗ ꯃꯇꯝ ꯈꯔ ꯁꯨꯝ ꯊꯝꯕꯅꯤꯅꯦ꯫ ꯀꯔꯝꯕ ꯃꯇꯦꯡ ꯑꯣꯏꯕ꯭ꯔꯥ? ꯔꯥꯃꯦꯁꯣꯔꯒꯤ ꯃꯆꯟꯒꯨꯝꯅ ꯃꯇꯦꯡ ꯄꯥꯡ꯫ ꯑꯗꯨꯁꯨ ꯄꯥꯝꯗꯦ꯫ ꯀꯨꯀꯤ ꯅꯈꯣꯏꯗꯤꯀꯣ, ꯅꯥꯒꯥ ꯑꯩꯈꯣꯏꯒꯤ ꯌꯦꯛꯅꯕꯅꯦ, ꯀꯥꯎꯒꯅꯨ꯫ ꯅꯪꯅ ꯃꯔꯝ ꯈꯪꯗꯅ ꯁꯥꯎꯔꯕꯗꯤꯀꯣ, ꯑꯩꯒꯤ ꯏꯆꯥ ꯍꯣꯏꯅꯨꯁꯦ ꯉꯁꯤꯗꯒꯤ ꯑꯣꯌꯥ ꯔꯥꯃꯦꯊꯣꯔꯗ ꯄꯤꯊꯣꯛꯑꯦ! ꯅꯪ ꯀꯔꯤ ꯇꯧꯕ ꯉꯝꯒꯗ꯭ꯔꯥ? ꯑꯩꯕꯨ ꯎꯁꯤꯠꯇꯕ! ꯑꯗꯨꯒ ꯑꯩꯒꯤ ꯌꯨꯝꯗ ꯅꯤꯉꯣꯜ ꯆꯥꯛꯀꯧꯕ ꯏꯁꯨꯒꯤ ꯏꯆꯥꯒꯤ ꯂꯦꯝꯅ ꯊꯝꯕꯤꯒꯦ꯫ ꯀꯅꯥꯅꯣ ꯍꯥꯏꯕ? ꯕꯕꯥ, ꯅꯆꯥꯅꯨꯄꯥ ꯑꯅꯤꯕꯨ ꯈꯣꯡ ꯄꯥꯏꯗꯨꯅ ꯈꯨꯔꯨꯝꯗ ꯔꯥꯃꯦꯁꯣꯔ! ꯅꯪ ꯀꯔꯤꯒꯤ ꯑꯩꯕꯨ ꯎꯁꯤꯠꯇꯕ? ꯀꯔꯤꯒꯤ ꯑꯩꯈꯣꯏꯒꯤ ꯌꯦꯛꯅꯕ ꯑꯣꯏꯕ ꯀꯨꯀꯤꯒꯤ ꯅꯨꯄꯤꯕꯨ ꯅꯪꯅ ꯌꯨꯝ ꯑꯁꯤꯗ ꯄꯨꯁꯟꯗꯨꯅ ꯀꯔꯤꯒꯤ ꯊꯝꯕ꯭ꯔꯥ? ꯈꯨꯝꯃꯣ, ꯅꯪ ꯀꯔꯤꯒꯤ ꯈꯨꯝꯗꯦ? ꯍꯥ? ꯑꯩ ꯉꯁꯤꯃꯛ ꯑꯩꯒꯤ ꯏꯁꯨ ꯊꯣꯏꯕ ꯄꯨꯗꯨꯅ ꯆꯠꯀꯅꯤ꯫ ꯅꯪ ꯀꯔꯤ ꯇꯧꯕ ꯉꯝꯒꯗ꯭ꯔꯥ? ꯕꯕꯥ, ꯕꯕꯥꯅ ꯏꯆꯥ ꯊꯣꯏꯕ ꯌꯨꯝꯗ ꯄꯨꯕꯤꯒꯦ ꯍꯥꯏꯕꯗꯣ ꯅꯁꯥꯒꯤꯗꯤ ꯈ꯭ꯋꯥꯏꯗꯒꯤ ꯂꯥꯏꯕꯛ ꯐꯕꯅꯤ꯫ ꯑꯗꯨꯕꯨ ꯉꯁꯤ ꯐꯥꯎꯕꯗ ꯏꯆꯥ ꯊꯣꯏꯅ ꯃꯃꯥ ꯂꯩꯇꯦ ꯍꯥꯏꯕꯁꯤ ꯈꯪꯗ꯭ꯔꯤꯅꯦ ꯕꯕꯥ꯫ ꯄꯨꯝꯅꯃꯛ ꯃꯍꯥꯛꯀꯤ ꯊꯧꯖꯥꯜ ꯉꯥꯛꯇ꯫ ꯃꯍꯥꯛ ꯀꯅꯥ? ꯈꯟꯗꯅ ꯌꯦꯡꯕꯤꯌꯨ ꯕꯕꯥ꯫ ꯇꯥꯏꯕꯪ ꯃꯤꯑꯣꯏꯕ ꯑꯩꯈꯣꯏ ꯍꯛꯆꯥꯡꯗ ꯆꯦꯜꯂꯤꯕ ꯏꯒꯤ ꯃꯆꯨꯁꯤ ꯑꯃꯈꯛꯇꯅꯤ꯫ ꯅꯥꯒꯥ, ꯀꯨꯀꯤ, ꯃꯩꯇꯩ, ꯄꯥꯉꯜ ꯍꯥꯏꯅ ꯈꯥꯏꯔꯤꯕꯁꯤꯒꯤ ꯍꯧꯔꯛꯐꯝꯗꯤ ꯑꯩꯒꯤ ꯃꯥꯒꯤ ꯇꯥꯏꯕ ꯑꯄꯤꯛꯄ ꯋꯥꯈꯜ ꯑꯗꯨꯗꯒꯤ ꯍꯧꯔꯛꯄꯅꯤ ꯕꯕꯥ꯫ ꯔꯥꯃꯦꯁꯣꯔ꯫ ꯔꯥꯃꯦꯁꯣꯔ꯫ ꯃꯥꯟꯅꯗ꯭ꯔꯕ ꯃꯆꯨ ꯀꯌꯥꯅ ꯆꯨꯝꯊꯥꯡ ꯀꯧꯕ ꯃꯃꯤ ꯑꯃ ꯁꯦꯝꯕꯒꯨꯝꯅ, ꯃꯥꯟꯅꯗ꯭ꯔꯕ ꯖꯥꯠ ꯀꯌꯥꯅ ꯄꯨꯟꯁꯤꯜꯂꯒ ꯁꯦꯝꯕ ꯑꯩꯈꯣꯏ ꯇꯥꯏꯕꯪ ꯃꯤꯑꯣꯏꯕꯅꯤ ꯕꯕꯥ꯫ ꯑꯩ ꯅꯤꯡꯁꯤꯡꯂꯤ, ꯈ꯭ꯔꯤꯁꯃꯥꯁꯀꯤ ꯏꯪꯂꯕ ꯑꯍꯤꯡꯒꯤ ꯃꯇꯝꯗꯅꯤ꯫ ꯅꯤꯡꯉꯝꯅ ꯕꯥꯏꯕꯜ ꯄꯨꯊꯣꯛꯇꯨꯅ ꯑꯩꯉꯣꯟꯗ ꯄꯥꯗꯨꯅ ꯇꯥꯍꯟꯈꯤ꯫ Verse, chapter John 13ꯒꯤ verse number 34, 35ꯇꯒꯤꯅꯤ꯫ ꯑꯩꯅ ꯅꯈꯣꯏꯕꯨ ꯅꯨꯡꯁꯤꯕꯒꯨꯝꯅ ꯅꯈꯣꯏꯁꯨ ꯑꯃꯒ ꯑꯃꯒ ꯅꯨꯡꯁꯤꯅꯧ꯫ ꯃꯗꯨꯅ ꯃꯤꯄꯨꯝ ꯈꯨꯗꯤꯡꯃꯛꯅ ꯅꯈꯣꯏꯕꯨ ꯑꯩꯒꯤ ꯁꯦꯕꯣꯛ ꯑꯁꯦꯡꯕꯅꯤ ꯍꯥꯏꯕ ꯈꯪꯒꯅꯤ꯫ ꯑꯗꯨꯕꯨ ꯀꯗꯥꯏ ꯕꯕꯥ, ꯉꯁꯤꯗꯤ ꯅꯥꯒꯥ, ꯀꯨꯀꯤ, ꯕꯕꯥꯅꯤꯅ ꯈꯠꯅꯔꯤ, ꯆꯩꯅꯔꯤ, ꯂꯥꯎꯅꯔꯤ꯫ ꯃꯁꯤꯕꯨ ꯀꯔꯝꯕꯅꯣ ꯕꯕꯥ? ꯅꯆꯥꯅ ꯕꯕꯥ ꯑꯅꯤꯗ ꯍꯥꯏꯖꯒꯗꯕꯗꯤ, ꯑꯩꯒꯤ ꯏꯆꯥ ꯊꯣꯏꯅ ꯗꯦꯜꯂꯤꯗ ꯂꯥꯏꯔꯤꯛ ꯇꯝꯕ ꯆꯠꯇ꯭ꯔꯤꯕ ꯐꯥꯎꯕꯗꯅꯤ ꯕꯕꯥ, ꯏꯆꯥ ꯊꯣꯏꯒꯤ ꯃꯐꯝꯗ ꯃꯃꯥ ꯂꯩꯈꯤꯗꯦ ꯍꯥꯏꯕꯁꯤ ꯈꯪꯍꯟꯕꯤꯒꯅꯨ ꯍꯥꯏꯗꯨꯅ ꯕꯕꯥ ꯑꯅꯤꯒꯤ ꯈꯣꯡ ꯄꯥꯏꯗꯨꯅ ꯅꯆꯥꯅ ꯏꯆꯥ ꯊꯣꯏꯒꯤ ꯃꯐꯝꯗ ꯃꯃꯥ ꯂꯩꯈꯤꯗ꯭ꯔꯦ꯫ ꯏꯆꯥ ꯊꯣꯏ! ꯊꯣꯏ! ꯏꯃꯥ! ꯏꯃꯥ! ꯀꯗꯥꯏ ꯂꯩꯒꯦ, ꯏꯃꯥ? ꯑꯣ, ꯏꯃꯥ! ꯊꯣꯏ! ꯏꯃꯥ ꯁꯤꯗ ꯂꯩꯔꯦ, ꯏꯕꯨꯡꯉꯣ꯫ ꯀꯔꯤꯒꯤ ꯑꯩꯒꯤ ꯏꯆꯥꯒ ꯃꯥꯒ ꯃꯁꯛ ꯆꯞ ꯃꯥꯟꯅꯕ꯭ꯔꯥꯅꯦ? ꯑꯩꯒꯤ ꯏꯆꯥꯒ ꯃꯥꯒ ꯀꯔꯤꯒꯤ ꯃꯁꯛ ꯃꯥꯟꯅꯕ꯭ꯔꯣ? ꯕꯕꯥ, ꯏꯃꯥꯗꯤ ꯕꯕꯥ? ꯊꯣꯏ꯫ ꯕꯕꯥ꯫ ꯃꯥꯡꯗ ꯂꯦꯞꯄꯤꯕ ꯅꯪꯒꯤ ꯆꯤꯡꯒꯤ ꯄꯨꯄꯨ ꯅꯪ ꯀꯥꯎꯔꯕ꯭ꯔꯣ? ꯄꯨꯄꯨ! ꯄꯨꯄꯨꯒꯤ ꯊꯣꯏ! ꯄꯨꯄꯨ, ꯅꯪ ꯂꯥꯛꯄ ꯀꯌꯥꯝ ꯀꯨꯏꯔꯒꯦ, ꯄꯨꯄꯨ? ꯍꯦ, ꯀꯨꯏꯗ꯭ꯔꯤꯗ꯫ ꯏꯁꯨꯕꯨ ꯅꯤꯉꯣꯜ ꯆꯥꯛꯀꯧꯕꯒꯤ ꯄꯥꯎ ꯍꯥꯏꯕ ꯂꯥꯛꯄꯅꯦ꯫ ꯏꯃꯥꯒ ꯑꯩꯒ ꯅꯤꯉꯣꯜ ꯆꯥꯛꯀꯧꯕꯒꯤ ꯄꯥꯎ ꯍꯥꯏ ꯂꯩꯔꯦ, ꯄꯨꯄꯨ꯫ ꯄꯨꯄꯨ, ꯑꯩꯒꯤ ꯆꯤꯡꯒꯤ ꯑꯆꯥꯄꯣꯠ ꯀꯩꯝ ꯄꯨꯔꯛꯇ꯭ꯔꯣ, ꯄꯨꯄꯨ? ꯏꯁꯨꯒꯤꯗꯃꯛꯇꯀꯣ ꯆꯤꯡꯗꯒꯤ ꯑꯆꯥꯄꯣꯠ ꯄꯨꯔꯛꯄꯅꯦ꯫ ꯑꯩ ꯏꯁꯨꯁꯦ ꯅꯨꯡꯁꯤꯀꯣ꯫ ꯄꯨꯄꯨ, ꯆꯤꯡꯗꯗꯤ ꯀꯤꯍꯣꯝ ꯃꯌꯥꯝ ꯍꯧꯋꯦ ꯍꯥꯏ꯫ ꯍꯧꯕ꯭ꯔꯣ, ꯄꯨꯄꯨ? ꯀꯤꯍꯣꯝ ꯌꯥꯝꯅ ꯊꯥꯕꯅꯦꯀꯣ꯫ ꯄꯨꯄꯨ, ꯑꯗꯨꯗꯤ ꯏꯃꯥ ꯏꯕꯥꯅꯤ ꯆꯥꯛꯀꯧꯕ ꯂꯥꯛꯄꯗ ꯀꯤꯍꯣꯝ ꯃꯌꯥꯝ ꯍꯥꯞꯄꯤꯌꯨꯀꯣ, ꯄꯨꯄꯨ꯫ ꯍꯥꯞꯀꯅꯤꯌꯦ꯫ ꯑꯁꯦ, ꯏꯁꯨꯒꯤꯗꯃꯛꯇꯀꯣ ꯃꯤ ꯅꯦꯛꯇꯅꯀꯣ ꯆꯤꯡꯗ ꯀꯤꯍꯣꯝ ꯌꯥꯝꯅ ꯊꯥꯕꯅꯦꯕ꯫ ꯏꯁꯨꯒꯤꯗꯃꯛꯇ ꯑꯗꯨꯝ ꯍꯥꯞꯀꯗꯕꯅꯦꯀꯣ꯫ ꯄꯨꯄꯨ, ꯑꯩꯅ ꯑꯩꯈꯣꯏ ꯃꯥꯗꯀꯣ ꯄꯨꯄꯨ ꯃꯅꯥꯛ ꯆꯠꯁꯦ ꯍꯥꯏꯕꯀꯣ, ꯑꯩꯈꯣꯏ ꯃꯥꯅ ꯁꯨꯡꯌꯥ ꯌꯥꯗ꯭ꯔꯤꯕ, ꯄꯨꯄꯨ ꯂꯥꯛꯑ ꯆꯠꯁꯦ ꯍꯥꯏꯕ꯫ ꯄꯨꯄꯨ꯫ ꯏꯁꯨꯊꯣꯏ꯫ ꯄꯨꯄꯨ꯫ ꯅꯪꯗꯤ ꯄꯨꯄꯨꯒꯤ ꯆꯤꯡꯗ ꯆꯠꯅꯤꯡꯗꯕ꯭ꯔꯥ? ꯆꯠꯅꯤꯡꯉꯦ, ꯄꯨꯄꯨ꯫ ꯄꯨꯄꯨꯒ ꯏꯃꯥ ꯏꯕꯥꯅꯤ ꯅꯤꯉꯣꯜ ꯆꯥꯛꯀꯧꯕꯒꯤ ꯄꯥꯎ ꯍꯥꯏ ꯂꯩꯔꯦ꯫ ꯏꯁꯨꯊꯣꯏ! ꯀꯞꯄꯤꯁꯦ ꯀꯩꯒꯤꯅꯣ, ꯕꯕꯥ? ꯍꯥꯏꯌꯣ, ꯕꯕꯥ꯫ ꯄꯨꯄꯨ, ꯅꯪ ꯀꯞꯄꯤꯁꯦ ꯀꯩꯒꯤꯅꯣ, ꯄꯨꯄꯨ? ꯍꯥꯏꯌꯣ, ꯄꯨꯄꯨ꯫ ꯄꯨꯄꯨ꯫ ꯄꯨꯄꯨꯒꯤ ꯊꯣꯏ꯫ ꯄꯨꯄꯨ꯫ ꯄꯨꯄꯨꯗꯤꯀꯣ, ꯑꯍꯟꯒꯤ ꯃꯇꯝ ꯑꯣꯏꯕꯅ ꯏꯁꯨꯒꯤ ꯌꯨꯝꯗ ꯇꯣꯏꯅ ꯂꯥꯛꯄ ꯉꯝꯒꯗꯕ ꯃꯥꯟꯗꯦ꯫ ꯂꯝꯕꯤꯗ ꯄꯨꯄꯨꯕꯨ ꯊꯦꯡꯅꯕꯗꯀꯣ, ꯄꯨꯄꯨ ꯑꯁꯨꯝꯅ ꯀꯧꯀꯣ꯫ ꯀꯧꯅꯤꯌꯦ ꯄꯨꯄꯨ, ꯀꯩꯗꯧ ꯀꯧꯔꯣꯏꯗꯣꯏꯅꯣ? ꯄꯨꯄꯨ, ꯅꯪ ꯀꯞꯀꯅꯨ ꯄꯨꯄꯨ꯫ ꯄꯨꯄꯨ, ꯅꯪ ꯀꯞꯀꯅꯨ ꯄꯨꯄꯨ꯫ ꯕꯕꯥ, ꯅꯪ ꯀꯩ ꯍꯥꯏꯔꯒꯦ ꯕꯕꯥ? ꯍꯥꯏꯌꯣ ꯕꯕꯥ, ꯅꯪ ꯄꯨꯄꯨꯗ ꯀꯩ ꯍꯥꯏꯔꯒꯦ ꯕꯕꯥ? ꯄꯨꯄꯨ, ꯅꯪ ꯀꯞꯀꯅꯨ ꯄꯨꯄꯨ꯫ ꯔꯥꯃꯦꯁꯣꯔ, ꯅꯈꯣꯏꯗꯤ ꯑꯄꯥꯗꯤꯀꯣ, ꯃꯤꯆꯪ ꯀꯅꯥꯁꯨ ꯂꯩꯇꯕꯅꯦꯀꯣ꯫ ꯅꯈꯣꯏ ꯑꯗꯨꯝ ꯅꯨꯡꯉꯥꯏꯅ ꯄꯥꯜꯂꯣꯀꯣ, ꯑꯄꯥ ꯆꯠꯄꯤꯒꯦ꯫ ꯄꯨꯄꯨ, ꯆꯠꯈꯤꯅꯨ ꯄꯨꯄꯨ꯫ ꯕꯕꯥ, ꯈꯥꯝꯃꯣ ꯄꯨꯄꯨꯁꯦ꯫ ꯏꯇꯥꯎ, ꯈꯥꯝꯃꯣ꯫ ꯑꯃꯨꯛꯇ ꯉꯥꯏꯕꯤꯈꯣ꯫ ꯏꯇꯥꯎꯅ ꯀꯔꯤꯒꯤ ꯆꯠꯀꯗ꯭ꯔꯣ? ꯀꯨꯝꯁꯤꯒꯤ ꯃꯤꯇꯩꯒꯤ ꯅꯤꯉꯣꯜ ꯆꯥꯛꯀꯧꯕꯁꯦ ꯏꯇꯥꯎꯒꯤ ꯏꯆꯥꯒ ꯏꯁꯨꯒꯁꯦ ꯏꯇꯥꯎꯒꯤ ꯆꯤꯡꯗ ꯍꯔꯥꯎꯅ ꯅꯤꯉꯣꯜ ꯆꯥꯛꯀꯧꯕꯤꯌꯨꯀꯣ ꯏꯇꯥꯎ꯫ ꯃꯊꯪꯒꯤ ꯃꯤꯇꯩꯒꯤ ꯅꯤꯉꯣꯜ ꯆꯥꯛꯀꯧꯕ ꯂꯥꯛꯄꯗꯗꯤ ꯏꯇꯥꯎꯒꯤ ꯏꯆꯥꯒ ꯏꯁꯨꯒꯁꯦ ꯑꯩ ꯑꯃꯨꯛ ꯆꯥꯛꯀꯧꯖꯒꯦ꯫ ꯏꯇꯥꯎꯅ ꯑꯌꯥꯕ ꯄꯤꯕꯤꯌꯨꯀꯣ, ꯏꯇꯥꯎ꯫ ꯏꯇꯥꯎ, ꯏꯇꯥꯎꯒꯤ ꯋꯥꯗ ꯑꯩ ꯄꯦꯟꯕꯅꯦ, ꯏꯇꯥꯎ꯫ ꯑꯩ ꯄꯦꯟꯕꯅꯦꯀꯣ, ꯏꯇꯥꯎ꯫ ꯑꯩ ꯄꯦꯟꯕꯅꯦ꯫ ꯊꯣꯏ, ꯅꯪ ꯉꯁꯥꯏ ꯀꯗꯥꯏꯗ ꯂꯩꯔꯨꯒꯦ? ꯃꯃꯥ, ꯑꯩꯈꯣꯏ ꯄꯨꯄꯨ꯫ ꯏꯆꯥꯅꯨꯄꯤ, ꯀꯨꯝꯁꯤꯒꯤ ꯃꯤꯇꯩꯒꯤ ꯅꯤꯉꯣꯜ ꯆꯥꯛꯀꯧꯕꯁꯦ ꯅꯪꯒ ꯏꯁꯨꯒ ꯅꯪꯒꯤ ꯑꯄꯥꯒꯤ ꯆꯤꯡꯗ ꯍꯔꯥꯎꯅ ꯑꯗꯨꯝ ꯆꯠꯂꯨꯀꯣ꯫ ꯑꯩ ꯄꯦꯜꯂꯦꯀꯣ, ꯏꯇꯥꯎ, ꯏꯇꯥꯎ꯫ ꯃꯊꯪꯒꯤ ꯃꯤꯇꯩꯒꯤ ꯅꯤꯉꯣꯜ ꯆꯥꯛꯀꯧꯕ ꯂꯥꯛꯄꯗꯗꯤ ꯅꯪꯒ ꯏꯁꯨꯒ ꯏꯄꯥꯅ ꯑꯃꯨꯛ ꯅꯨꯡꯁꯤꯅ ꯆꯥꯛꯀꯧꯕꯤꯒꯦꯀꯣ꯫ ꯏꯇꯥꯎ, ꯑꯩ ꯅꯨꯡꯉꯥꯏꯇ꯭ꯔꯦ꯫ ꯏꯇꯥꯎꯒꯤ ꯋꯥ ꯇꯥꯕꯗ ꯑꯩ ꯄꯨꯡꯄꯦꯟ ꯄꯦꯜꯂꯦ꯫ ꯑꯁꯤꯒꯤ ꯐꯨꯔꯤꯠꯁꯤ ꯀꯅꯥꯅ ꯂꯣꯟꯗꯨꯅ ꯂꯩꯕ꯭ꯔꯥ? ꯑꯩꯒꯤ ꯏꯁꯨꯒꯤ ꯐꯨꯔꯤꯠꯁꯤ ꯀꯅꯥꯅ ꯂꯣꯟꯗꯨꯅ ꯂꯩꯕ꯭ꯔꯥꯅꯦ? ꯄꯥꯒꯤ ꯂꯤꯂꯥ! ꯃꯗꯨ ꯂꯤꯂꯥ ꯇꯥꯔꯅꯤ꯫ ꯇꯥꯏꯕꯪꯁꯤ ꯏꯁꯤ ꯊꯦꯡꯂꯒꯦ꯫ ꯅꯨꯡꯁꯤꯕꯤꯅ ꯇꯧꯔꯨꯔꯒ ꯊꯃꯣꯏꯁꯨ ꯏꯁꯤ ꯍꯨꯜꯂꯒꯦ꯫ ꯍꯧꯖꯤꯛ ꯇꯥꯕꯤꯈ꯭ꯔꯦ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯈꯤꯕ ꯁꯨꯃꯥꯡ ꯂꯤꯂꯥ ꯅꯤꯉꯣꯜ ꯆꯥꯛꯀꯧꯕ꯫ ꯂꯤꯂꯥ ꯁꯥꯟꯅꯕꯤꯈꯤꯕ ꯁꯅꯥ ꯂꯩꯕꯥꯛ ꯅꯥꯆꯣꯝ ꯑꯥꯔꯇꯤꯁ ꯑꯦꯁꯣꯁꯤꯌꯦꯁꯟꯒꯤ ꯂꯤꯂꯥꯔꯣꯏꯁꯤꯡ꯫ ꯂꯩꯈꯜ ꯁꯨꯅ ꯁꯥꯠꯂꯕ ꯂꯩꯀꯣꯜꯅꯤ꯫ ꯀꯥꯡꯂꯨꯞ ꯀꯌꯥꯒꯤ ꯏꯇꯤꯟꯐꯝꯅꯤ꯫ ꯈꯦꯟꯅꯕ ꯂꯩꯇ꯭ꯔꯕ ꯍꯛꯆꯥꯡꯒꯤ ꯊꯋꯥꯏꯅꯤ꯫ Diamond FM radio. ꯑꯣ, ꯗꯥꯏꯃꯟ FM radio. 91.2 Diamond Radio Channel. ꯀꯕꯤꯔꯥꯅꯤ ꯐꯨꯟꯗ꯭ꯔꯩꯃꯌꯨꯝ ꯖꯨꯕꯤꯗꯥꯕꯨ ꯊꯥꯒꯠꯄ ꯐꯣꯡꯗꯣꯛꯆꯔꯤ꯫ ꯅꯨꯡꯁꯪꯅ ꯃꯇꯝ ꯁꯥꯡꯅ ꯅꯥꯕ, ꯆꯤꯛꯄ ꯄꯣꯝꯕ, ꯃꯅꯨꯡ ꯆꯪꯕ ꯌꯥꯗꯕ, ꯃꯅꯨꯡ ꯇꯣꯏꯅ ꯆꯪꯅꯤꯡꯕ, ꯈ꯭ꯋꯥꯡ ꯅꯥꯕ, ꯂꯦꯡꯕꯥꯟ ꯅꯥꯕ ꯈꯨꯗꯤꯡꯃꯛ ꯑꯗꯨ ꯍꯤꯗꯥꯛ ꯑꯃꯨꯛꯇꯪ ꯊꯛꯄꯗ ꯄꯨꯡꯐ ꯐꯔꯦ ꯍꯥꯏꯅ ꯗꯥꯏꯃꯟ ꯔꯦꯗꯤꯑꯣꯒꯤ ꯃꯇꯦꯡꯅ ꯃꯦꯗꯥꯝꯕꯨ ꯍꯟꯅ ꯍꯟꯅ ꯊꯥꯒꯠꯄ ꯐꯣꯡꯗꯣꯛꯆꯔꯤ꯫ ꯊꯥꯒꯠꯄ ꯐꯣꯡꯗꯣꯛꯆꯔꯤꯕ ꯁꯟꯖꯨ ꯎꯔꯤꯄꯣꯛ꯫ ꯈꯟꯅꯕꯤꯌꯨ, ꯇꯥꯟꯅꯕꯤꯌꯨ, ꯀꯕꯤꯔꯥꯅꯤ ꯐꯨꯟꯗ꯭ꯔꯩꯃꯌꯨꯝ ꯖꯨꯕꯦꯗꯥ, ꯕꯦꯡꯒꯨꯟ ꯃꯈꯥ ꯃꯦꯟ ꯔꯣꯗ꯫ ꯑꯀꯨꯞꯄ ꯃꯔꯣꯜꯒꯤꯗꯃꯛ ꯀꯣꯜ ꯇꯧꯕꯤꯔꯛꯎ, 9402783274꯫ ꯑꯃꯨꯛꯇꯪꯒ ꯍꯟꯅ, 9402783274꯫ ꯈꯪꯍꯟꯖꯕ ꯑꯃ, ꯍꯤꯌꯥꯡꯂꯝ ꯑꯋꯥꯡ ꯂꯩꯀꯥꯏ ꯇꯦꯔꯥ ꯄꯤꯁꯛ ꯈꯣꯡꯅꯥꯡꯈꯣꯡ ꯂꯩꯔꯛ ꯑꯁꯤ ꯃꯥꯂꯦꯝ ꯄꯨꯝꯕꯒꯤ ꯑꯣꯏꯕ ꯀꯣꯚꯤꯗ-19ꯒꯤ ꯆꯩꯊꯦꯡ ꯐꯪꯂꯤꯕ ꯃꯐꯝ ꯑꯃ ꯑꯣꯏꯔꯤ꯫ ꯃꯔꯝ ꯑꯗꯨꯅ ꯍꯥꯏꯔꯤꯕ ꯃꯐꯝ ꯑꯁꯤꯗ ꯃꯤꯇꯣꯞꯁꯤꯡ ꯆꯪꯂꯛꯄ ꯑꯃꯗꯤ ꯃꯥꯏꯀ꯭ꯔꯣ ꯐꯥꯏꯅꯥꯟꯁ ꯇꯧꯕꯤꯔꯤꯕ ꯄ꯭ꯔꯥꯏꯚꯦꯠ ꯁꯦꯛꯇꯔꯁꯤꯡ ꯑꯃꯗꯤ ꯂꯩꯀꯥꯏꯒꯤ ꯃꯔꯨꯞ ꯑꯃꯁꯨꯡ ꯇꯦꯟꯗꯔꯅꯆꯤꯡꯕ ꯇꯧꯕꯤꯔꯤꯕ ꯄꯨꯝꯅꯃꯛꯅ ꯂꯝꯗꯝ ꯑꯁꯤꯒꯤ ꯑꯋꯥ ꯑꯅꯥ ꯌꯥꯝꯅ ꯇꯥꯔꯤꯕ ꯑꯃꯗꯤ ꯁꯦꯟꯊꯣꯛ ꯂꯝꯕꯤ ꯂꯩꯇ꯭ꯔꯤꯕꯅ ꯃꯔꯝ ꯑꯣꯏꯗꯨꯅ ꯃꯥꯂꯦꯝꯒꯤ ꯑꯣꯏꯅ ꯑꯃꯗꯤ ꯂꯩꯉꯥꯛꯀꯤ ꯑꯣꯏꯅ ꯇꯪꯗꯨ ꯂꯩꯇꯥꯗꯕ ꯑꯃ ꯂꯩꯇ꯭ꯔꯤꯕ ꯐꯥꯎꯕꯗꯤ ꯃꯐꯝ ꯑꯁꯤꯗ ꯑꯁꯤꯒꯨꯝꯕ ꯊꯧꯑꯣꯡ ꯑꯁꯤ ꯉꯁꯤꯗꯒꯤ ꯑꯊꯤꯡꯕ ꯊꯝꯖꯔꯦ꯫ ꯍꯥꯏꯔꯤꯕ ꯑꯊꯤꯡꯕ ꯑꯁꯤꯕꯨ ꯊꯑꯣꯏ ꯎꯁꯤꯠꯇꯗꯨꯅ ꯆꯪꯂꯛꯄ ꯑꯃꯗꯤ ꯑꯊꯤꯡꯕꯁꯤꯡ ꯑꯁꯤꯕꯨ ꯊꯨꯒꯥꯏꯕ ꯊꯦꯡꯅꯔꯕꯗꯤ ꯃꯗꯨꯗ ꯊꯣꯛꯂꯛꯄ ꯑꯐ ꯐꯠꯇꯒꯤ ꯃꯍꯩ ꯈꯨꯗꯤꯡꯃꯛ ꯏꯁꯥ ꯏꯁꯥꯅ ꯄꯨꯖꯒꯗꯕꯅꯤ ꯍꯥꯏꯅ ꯈꯣꯡꯅꯥꯡꯈꯣꯡ ꯂꯩꯔꯛ ꯆꯥꯎꯈꯠ ꯊꯧꯔꯥꯡ ꯂꯨꯞ ꯈꯣꯡꯅꯥꯡꯈꯣꯡ ꯗꯤꯕ꯭ꯂꯞꯃꯦꯟ ꯀꯃꯤꯇꯤꯒꯤ ꯁꯦꯀ꯭ꯔꯦꯇꯔꯤ W ꯅꯤꯡꯊꯧꯈꯣꯝꯕ ꯃꯩꯇꯩꯅ ꯊꯥꯗꯣꯔꯛꯄ ꯆꯦꯔꯣꯜ ꯑꯃꯅ ꯈꯪꯍꯟꯖꯔꯤ꯫ ꯄꯥꯏꯜꯁ ꯑꯃꯁꯨꯡ ꯁꯥꯏꯅꯁ ꯇꯣꯟꯁꯤꯜ ꯂꯥꯌꯦꯡꯖꯔꯤ꯫ ꯄꯥꯏꯜꯁ ꯅꯥꯗꯨꯅ ꯃꯅꯨꯡ ꯆꯪꯕ ꯅꯨꯡꯉꯥꯏꯇꯕ, ꯅꯨꯡꯁꯪ ꯅꯥꯕꯗ ꯊꯦꯡꯅꯕ ꯇꯣꯉꯥꯟ ꯇꯣꯉꯥꯟꯕ ꯂꯥꯏꯑꯣꯡ ꯀꯌꯥ ꯄꯨꯝꯅꯃꯛ ꯑꯀꯛꯅꯕ ꯃꯇꯝꯒꯤ ꯃꯅꯨꯡꯗ ꯏꯋꯥ ꯋꯥꯗꯅ ꯄꯨꯡꯐ ꯐꯍꯟꯕ ꯉꯝꯖꯔꯤ꯫ ꯂꯣꯏꯅꯅ ꯁꯥꯏꯅꯁ ꯇꯣꯟꯁꯤꯜꯒꯤ ꯂꯥꯏꯑꯣꯡꯁꯤꯡꯗꯤ ꯀꯣꯛ ꯆꯤꯛꯄ, ꯉꯥꯎꯕ, ꯃꯤꯠ ꯁꯦꯡꯅ ꯎꯗꯕ, ꯁꯤꯔꯟ ꯊꯥꯡꯕ, ꯁꯣꯔ ꯍꯣꯟꯕꯗ ꯋꯥꯕ, ꯂꯣꯛ ꯈꯨꯕ, ꯉꯛꯂꯤ ꯅꯥꯕ, ꯅꯥꯇꯣꯟ ꯐꯨꯟꯒꯠꯄ, ꯇꯨꯝꯕꯗ ꯅꯥꯈꯣꯛꯄꯅꯆꯤꯡꯕ ꯅꯨꯡꯉꯥꯏꯇꯕꯁꯤꯡ ꯑꯁꯤ ꯁꯥꯏꯅꯁ ꯑꯃꯁꯨꯡ ꯇꯣꯟꯁꯤꯜꯅ ꯑꯣꯏꯍꯜꯂꯤ꯫ ꯍꯥꯏꯔꯤꯕ ꯂꯥꯏꯅꯥꯁꯤꯡ ꯑꯁꯤ ꯑꯀꯛꯅꯕ ꯅꯨꯃꯤꯠ 5ꯅꯤꯒꯤ ꯃꯅꯨꯡꯗ ꯄꯨꯡꯐ ꯐꯍꯟꯕ ꯉꯝꯖꯔꯤ꯫ ꯑꯇꯣꯞꯄ ꯃꯐꯝ ꯀꯌꯥꯗ ꯂꯥꯌꯦꯡꯂꯨꯕꯗ ꯐꯕ ꯉꯝꯗꯕ ꯀꯌꯥ ꯃꯐꯝ ꯑꯁꯤꯗ ꯂꯥꯌꯦꯡꯕꯗꯒꯤ ꯑꯐꯕ ꯀꯌꯥ ꯑꯣꯏꯈ꯭ꯔꯦ꯫ ꯄꯟꯖꯔꯤꯕ ꯑꯅꯥꯕꯁꯤꯡ ꯑꯁꯤꯕꯨ ꯁꯨꯡꯌꯦꯡ ꯌꯦꯡꯗ꯭ꯔꯤꯕꯁꯤꯡꯅ ꯑꯅꯥꯕꯒꯤ ꯃꯩꯆꯥꯛꯅ ꯋꯥꯅ ꯈꯥꯡꯗꯨꯅ ꯂꯩꯔꯤꯕ ꯑꯗꯨ ꯑꯃꯨꯛꯇꯪ ꯌꯦꯡꯊꯣꯛꯄꯤꯗꯨꯅ ꯅꯨꯡꯉꯥꯏꯅ ꯂꯩꯕꯤꯌꯨ꯫ ꯂꯥꯏꯅꯥꯁꯤꯡ ꯍꯥꯏꯕꯗꯤ ꯄꯥꯏꯜꯁ, ꯁꯥꯏꯅꯁ, ꯇꯣꯟꯁꯤꯜꯒꯤ ꯑꯅꯥꯕꯁꯤꯡ ꯑꯁꯤ ꯃꯃꯥꯡꯗ 100ꯗ 100 ꯃꯥꯏ ꯄꯥꯛꯅ ꯂꯥꯌꯦꯡꯖꯈ꯭ꯔꯕ ꯉꯥꯛꯇꯅꯤ꯫ ꯂꯥꯌꯦꯡꯖꯔꯤꯕ ꯑꯣꯖꯥ ꯑꯂꯥꯎꯗꯤꯟ, ꯁꯉꯥꯏ ꯌꯨꯝꯐꯝ ꯄꯥꯔꯠ 1, ꯏꯗꯤꯒꯥ ꯃꯃꯥꯡ, ꯂꯝꯂꯣꯡ ꯃꯔꯤ ꯐꯥꯡꯕ, ꯇꯋꯥꯔ ꯃꯈꯣꯡ꯫ ꯑꯀꯨꯞꯄ ꯃꯔꯣꯜꯒꯤꯗꯃꯛ ꯀꯣꯜ ꯇꯧꯕꯤꯌꯨ 9366562974꯫ ꯑꯃꯨꯛ ꯍꯟꯅ 9366562974꯫ ꯍꯧꯖꯤꯛ ꯅꯨꯃꯤꯗꯥꯡꯒꯤ ꯄꯨꯡ 7 ꯇꯥꯔꯛꯄꯒ ꯂꯣꯏꯅꯅ ISTVꯒꯤ ꯃꯅꯤꯄꯨꯔꯤ ꯄꯥꯎ ꯃꯤꯌꯥꯝꯗ ꯄꯤꯖꯔꯤ꯫ ꯃꯌꯥꯝ ꯄꯨꯟꯅ ꯇꯥꯃꯤꯟꯅꯁꯤ꯫ ꯑꯍꯥꯟꯕꯗ ꯃꯔꯨꯑꯣꯏꯕ ꯄꯥꯎ꯫ ꯄꯣꯠ ꯍꯦꯟꯅ ꯄꯨꯕꯗꯒꯤ ꯃꯀ꯭ꯔꯨ, ꯕꯔꯥꯛ ꯑꯃꯗꯤ ꯏꯔꯪ ꯊꯣꯡ ꯌꯥꯗꯕꯅꯤ ꯍꯥꯏꯅ BIPLꯅ ꯐꯣꯡꯗꯣꯛꯂꯤꯕ ꯋꯥꯐꯝ All Manipur Road Transport Driver and Motor Workers Unionꯅ ꯌꯥꯅꯤꯡꯗꯕ ꯐꯣꯡꯗꯣꯛꯈ꯭ꯔꯦ꯫ ꯑꯃꯗꯤ ꯄꯨꯡ 24ꯒꯤ ꯃꯅꯨꯡꯗ ꯏꯟꯗꯤꯌꯥꯒꯤ ꯑꯅꯧꯕ ꯀꯣꯚꯤꯗ-19 ꯀꯦꯁ 46,790 ꯊꯦꯡꯅꯔꯦ꯫ ꯃꯤꯑꯣꯏ 587 ꯂꯩꯈꯤꯗ꯭ꯔꯦ꯫ ꯀꯣꯚꯤꯗ-19ꯗꯒꯤ ꯉꯥꯛꯊꯣꯛꯅꯕ ꯃꯤꯌꯥꯝꯅ ꯁꯥꯄꯣꯟꯅ ꯈꯨꯠ ꯇꯣꯏꯅ ꯍꯥꯝꯕꯤꯌꯨ꯫ To protect from COVID-19, wash your hands with soap frequently. ꯃꯥꯁꯛ ꯅꯤꯡꯊꯤꯅ ꯅꯤꯌꯣꯝ ꯆꯨꯝꯅ ꯎꯞꯄꯤꯌꯨ꯫ Whenever you go out of your house, wear motor workers union ꯌꯥꯅꯤꯡꯗꯕ ꯐꯣꯡꯗꯣꯛꯂꯤ꯫ ꯍꯧꯖꯤꯛ ꯍꯧꯖꯤꯛ ꯅꯦꯁꯅꯦꯜ ꯍꯥꯏꯋꯦ 37 ꯑꯁꯤꯗ ꯁꯥꯔꯤꯕ RCCꯒꯤ ꯕ꯭ꯔꯤꯖ ꯑꯁꯤ ꯃꯇꯝ ꯆꯥꯅ ꯂꯣꯏꯁꯤꯟꯗꯕ ꯑꯃꯗꯤ ꯍꯧꯖꯤꯛ ꯍꯧꯖꯤꯛ ꯒꯥꯔꯤ ꯆꯠꯅꯔꯤꯕ ꯍꯥꯟꯅꯒꯤ ꯊꯣꯡꯁꯤꯡ ꯑꯁꯤ ꯃꯇꯝ ꯆꯥꯅ ꯃꯦꯟꯇꯦꯅꯦꯟꯁ ꯇꯧꯗꯕꯅ ꯊꯣꯡꯁꯤꯡ ꯑꯁꯤ ꯈꯨꯗꯣꯡꯆꯥꯗꯕ ꯑꯁꯤ ꯊꯣꯛꯄꯅꯤ꯫ ꯆꯍꯤ ꯀꯨꯏꯁꯤꯜꯂꯛꯄꯅ ꯃꯔꯝ ꯑꯣꯏꯔꯒ ꯍꯦꯡꯒꯤꯡ ꯑꯃꯗꯤ ꯁꯁꯄꯦꯟꯁꯟ ꯕ꯭ꯔꯤꯖ ꯑꯅꯤ ꯑꯁꯤꯗꯤ ꯍꯥꯏꯋꯦꯁꯤꯡ ꯑꯁꯤꯗ ꯂꯩꯒꯗꯕ ꯑꯃꯗꯤ ꯁꯤꯖꯤꯟꯅꯒꯗꯕ ꯊꯣꯡ ꯅꯠꯇ꯭ꯔꯦ꯫ BIPL ꯑꯃꯗꯤ NHIDCL ꯑꯅꯤꯅ ꯃꯅꯤꯄꯨꯔꯗ ꯁꯦꯟꯗꯥꯟ ꯂꯝꯕꯤ ꯑꯣꯏꯅ ꯑꯣꯟꯊꯣꯛꯅꯕ ꯕꯔꯥꯛ, ꯃꯀ꯭ꯔꯨ ꯑꯃꯗꯤ ꯏꯔꯪ ꯊꯣꯡ ꯑꯁꯤ ꯉꯁꯤ ꯐꯥꯎꯕ ꯂꯣꯏꯁꯤꯟꯗꯕꯅꯤ꯫ NHIDCL ꯑꯃꯗꯤ BIPL ꯑꯅꯤꯁꯤꯗ ꯊꯣꯡ ꯁꯥꯕꯒꯤ ꯄꯤꯔꯤꯕ ꯃꯇꯝ ꯑꯁꯤ ꯐꯥꯎꯕꯒꯤ ꯃꯅꯨꯡꯗ ꯂꯣꯏꯁꯤꯟꯕ ꯉꯝꯗ꯭ꯔꯒ ꯅꯧꯅ ꯔꯦꯠ ꯔꯤꯚꯥꯏꯁ ꯇꯧꯔꯒ ꯁꯦꯜ ꯍꯦꯟꯅ ꯐꯪꯅꯕ ꯃꯥꯏꯀꯩꯗ ꯃꯥꯏ ꯑꯣꯟꯁꯤꯟꯗꯨꯅ ꯂꯩꯔꯒ ꯒꯥꯔꯤꯁꯤꯡ ꯑꯃꯗꯤ ꯇ꯭ꯔꯥꯟꯁꯄꯣꯔꯇꯔꯁꯤꯡꯗ ꯇꯥꯏꯅꯕ ꯌꯥꯔꯣꯏ꯫ ꯒꯥꯔꯤꯁꯤꯡꯅ ꯄꯣꯠ ꯍꯦꯟꯅ ꯄꯨꯕ ꯅꯠꯇꯦ, ꯏꯟꯗꯤꯌꯥ ꯒꯚꯔꯟꯃꯦꯟꯠꯀꯤ ꯍꯥꯏꯋꯦꯁꯤꯡꯗ ꯒꯥꯔꯤꯁꯤꯡꯅ ꯄꯣꯠ ꯑꯁꯨꯛ ꯄꯨꯒꯗꯕꯅꯤ ꯍꯥꯏꯕ ꯅꯣꯇꯤꯐꯤꯀꯦꯁꯟ ꯊꯣꯛꯇꯨꯅ ꯂꯩꯔꯤꯕꯅꯤ꯫ ꯑꯗꯨꯅ ꯊꯣꯡ ꯊꯨꯅ ꯂꯣꯏꯁꯤꯜꯂꯨ, ꯅꯠꯇ꯭ꯔꯕꯗꯤ NHIDCL ꯑꯃꯗꯤ ꯃꯈꯣꯏꯒꯤ ꯀꯣꯟꯇ꯭ꯔꯦꯛꯇꯔ BIPLꯒꯤ ꯃꯊꯛꯇ All Manipur Road Transport Driver and Motor Workers Unionꯅ PIL ꯑꯃ ꯊꯥꯡꯒꯠꯅꯕ ꯁꯦꯝ ꯁꯥꯗꯨꯅ ꯂꯩꯔꯦ ꯍꯥꯏꯔꯤ꯫ ꯍꯧꯈꯤꯕ ꯄꯨꯡ 24ꯒꯤ ꯃꯅꯨꯡꯗ ꯏꯟꯗꯤꯌꯥꯒꯤ ꯑꯅꯧꯕ ꯀꯣꯚꯤꯗ-19 ꯀꯦꯁ 46,790 ꯊꯦꯡꯅꯗꯨꯅ ꯑꯄꯨꯟꯕ ꯀꯦꯁ ꯃꯁꯤꯡ 95,97,063 ꯌꯧꯔꯦ꯫ ꯃꯤꯑꯣꯏ 557 ꯂꯩꯈꯤꯗꯕꯒ ꯂꯣꯏꯅꯅ ꯂꯥꯏꯆꯠ ꯑꯁꯤꯅ ꯂꯩꯈꯤꯗꯕ ꯑꯄꯨꯟꯕ ꯃꯁꯤꯡ 1,15,197 ꯌꯧꯔꯦ꯫ ꯄꯨꯡ 24 ꯑꯁꯤꯗ ꯄꯨꯟꯅ ꯃꯤꯑꯣꯏ 69,720 ꯐꯒꯠꯂꯛꯄꯒ ꯂꯣꯏꯅꯅ ꯂꯥꯏꯆꯠ ꯑꯁꯤꯗꯒꯤ ꯐꯒꯠꯂꯛꯄ ꯑꯄꯨꯟꯕ ꯃꯁꯤꯡ 67,33,328 ꯌꯧꯔꯦ꯫ ꯍꯧꯖꯤꯛ ꯍꯧꯖꯤꯛ ꯑꯦꯛꯇꯤꯚ ꯀꯦꯁ 7,48,535 ꯂꯩꯔꯤ꯫ ꯍꯧꯈꯤꯕ ꯅꯨꯃꯤꯠ ꯈꯔꯅꯤ ꯑꯁꯤꯗ ꯏꯟꯗꯤꯌꯥꯒꯤ ꯅꯣꯡꯃꯗ ꯍꯦꯟꯒꯠꯄ ꯑꯦꯛꯇꯤꯚ ꯀꯦꯁ ꯃꯁꯤꯡ ꯂꯥꯈ 8ꯒꯤ ꯃꯈꯥꯗ ꯂꯩꯗꯨꯅ ꯂꯥꯏꯆꯠ ꯑꯁꯤꯗꯒꯤ ꯐꯤꯕꯝ ꯐꯒꯠꯂꯛꯂꯦ ꯍꯥꯏꯔꯤ꯫ ꯃꯤ ꯁꯤꯕꯒꯤ ꯆꯥꯡꯁꯨ ꯑꯇꯩ ꯂꯩꯕꯥꯛꯁꯤꯡꯒ ꯆꯥꯡꯗꯝꯅꯕꯗ ꯅꯦꯝꯕꯒ ꯂꯣꯏꯅꯅ ꯂꯩꯕꯥꯛ ꯑꯁꯤꯒꯤ ꯆꯥꯡꯆꯠ ꯆꯥꯗ 1.52ꯗ ꯂꯩꯔꯤ꯫ ꯐꯒꯠꯂꯛꯄꯒꯤ ꯆꯥꯡꯆꯠꯁꯨ ꯆꯥꯗ 88ꯗ ꯍꯦꯟꯒꯠꯂꯦ ꯍꯥꯏꯔꯤ꯫ Jan Andolan Public Campaign for COVID Appropriate Behaviour Awareness Rally ꯑꯃ ꯏꯝꯐꯥꯜ ꯋꯦꯁ ꯗꯤꯁꯇ꯭ꯔꯤꯛ ꯄꯨꯂꯤꯁꯀꯤ ꯃꯤꯠꯌꯦꯡ ꯃꯈꯥꯗ ꯁꯤꯡꯖꯃꯩ ꯄꯨꯂꯤꯁꯅ ꯁꯤꯟꯗꯨꯅ ꯁꯤꯡꯖꯃꯩ ꯄꯥꯔꯀꯤꯡꯗꯒꯤ ꯄꯤꯁꯨꯝꯊꯣꯡ ꯐꯥꯎꯕ ꯆꯠꯂꯕ ꯃꯇꯨꯡꯗ ꯁꯤꯡꯖꯃꯩ ꯄꯥꯔꯀꯤꯡꯗ ꯑꯃꯨꯛ ꯍꯟꯅ ꯂꯣꯏꯁꯤꯟꯈꯤ꯫ ꯁꯤꯡꯖꯃꯩ ꯀꯩꯊꯦꯜ ꯐꯝꯕꯤ ꯏꯃꯥ ꯏꯕꯦꯜꯁꯤꯡ, ꯂꯩꯀꯥꯏꯒꯤ ꯃꯤꯌꯥꯝ ꯌꯥꯎꯅ ꯆꯠꯈꯤꯕ ꯑꯦꯋꯦꯔꯅꯦꯁ ꯔꯦꯂꯤ ꯑꯗꯨꯗ ꯃꯤꯌꯥꯝꯗ ꯃꯥꯁꯛ ꯎꯞꯄꯤꯅꯕ, ꯁꯣꯁꯤꯌꯦꯜ ꯗꯤꯁꯇꯦꯟꯁ ꯉꯥꯛꯅ ꯆꯠꯄꯤꯅꯕ ꯋꯥꯐꯝꯁꯤꯡ ꯈꯪꯍꯟꯕꯒ ꯂꯣꯏꯅꯅ ꯂꯩꯉꯥꯛꯅ ꯄꯤꯔꯤꯕ SOPꯁꯤꯡ ꯉꯥꯛꯅ ꯆꯠꯇꯕꯁꯤꯡ ꯃꯅꯤꯄꯨꯔ ꯑꯦꯄꯤꯗꯦꯃꯤꯛ ꯗꯤꯖꯤꯖꯦꯁ ꯔꯦꯒꯨꯂꯦꯁꯟ ꯏꯪ 2020ꯒꯤ ꯃꯈꯥꯗ ꯆꯩꯔꯥꯛ ꯐꯪꯒꯅꯤ ꯍꯥꯏꯕ ꯋꯥꯐꯝꯁꯤꯡ ꯃꯤꯌꯥꯝꯗ ꯈꯪꯍꯟꯈꯤ꯫ ꯉꯁꯤꯒꯤ ꯔꯦꯂꯤ ꯑꯦꯋꯦꯔꯅꯦꯁ ꯄ꯭ꯔꯣꯒ꯭ꯔꯥꯝ ꯑꯗꯨꯒ ꯃꯔꯤ ꯂꯩꯅꯅ ꯁꯤꯡꯖꯃꯩ ꯄꯨꯂꯤꯁꯀꯤ ꯃꯥꯏꯀꯩꯗꯒꯤ ꯃꯤꯌꯥꯝꯗ ꯐꯦꯁ ꯃꯥꯁꯛ ꯑꯃꯗꯤ ꯍꯦꯟ ꯁꯦꯅꯤꯇꯥꯏꯖꯔꯁꯤꯡꯁꯨ ꯌꯦꯟꯊꯣꯛꯈꯤ꯫ ꯁꯤꯡꯖꯃꯩ ꯄꯨꯂꯤꯁꯀꯤ SDPO Lakshmi ꯊꯤꯡꯕꯥꯏꯖꯝꯅ ꯃꯤꯌꯥꯝꯅ ꯂꯩꯉꯥꯛꯅ ꯄꯤꯔꯤꯕ ꯆꯠꯅ ꯀꯥꯡꯂꯣꯟꯁꯤꯡ ꯉꯥꯛꯅ ꯆꯠꯇꯨꯅ ꯀꯣꯚꯤꯗ-19 ꯂꯥꯏꯅꯥ ꯂꯥꯏꯆꯠ ꯑꯁꯤ ꯊꯦꯡꯅꯅꯕ ꯑꯩꯈꯣꯏ ꯄꯨꯟꯅ ꯍꯣꯠꯅꯃꯤꯟꯅꯁꯤ ꯍꯥꯏꯈꯤ꯫ ꯉꯁꯤꯒꯤ ꯔꯦꯂꯤ ꯑꯗꯨꯗ ꯁꯤꯡꯖꯃꯩ ꯄꯨꯂꯤꯁꯀꯤ OC P ꯁꯟꯖꯣꯏ ꯑꯃꯗꯤ ꯏꯝꯐꯥꯜ ꯋꯦꯁꯀꯤ ꯑꯦꯗꯤꯁꯅꯦꯜ SP LO Thokchom ꯁꯪꯀꯔꯗꯦꯕꯁꯨ ꯁꯔꯨꯛ ꯌꯥꯈꯤ꯫ ꯁꯤꯡꯖꯃꯩ ꯊꯥꯅꯥꯒꯤ ꯇꯔꯐꯇꯒꯤ ꯑꯩꯈꯣꯏꯅ ꯇꯧꯖꯅꯤꯡꯕ ꯑꯄꯤꯜ ꯍꯥꯏꯕꯗꯤ ꯃꯌꯥꯝ ꯀꯣꯚꯤꯗ ꯍꯥꯏꯕ ꯂꯥꯏꯅꯥꯁꯤꯒꯤ ꯂꯥꯏꯌꯦꯡꯁꯦ ꯂꯩꯇ꯭ꯔꯤꯕꯅꯤꯅ ꯈ꯭ꯋꯥꯏꯗꯒꯤ ꯍꯦꯟꯅ ꯃꯊꯧ ꯇꯥꯕꯗꯤ ꯆꯦꯛꯁꯤꯟꯕ ꯍꯥꯏꯕꯁꯤꯅꯤ꯫ Prevention is the best cure ꯍꯥꯏꯕ ꯇꯥꯔꯦ ꯍꯧꯖꯤꯛꯀꯤ ꯑꯣꯏꯅ꯫ ꯌꯥꯔꯤꯕ ꯃꯈꯩ ꯌꯨꯝꯗ ꯂꯩꯕꯤꯒꯗꯕꯅꯤ꯫ ꯌꯨꯝꯗꯒꯤ ꯃꯄꯥꯟ ꯊꯣꯛꯄꯤꯔꯛꯂꯕꯁꯨ ꯃꯥꯁꯛ ꯁꯤꯖꯤꯟꯅꯕꯤꯒꯗꯕꯅꯤ꯫ ꯃꯌꯥꯝ ꯇꯤꯟꯕ ꯃꯐꯝꯗ ꯁꯣꯁꯤꯌꯦꯜ ꯗꯤꯁꯇꯦꯟꯁꯤꯡ ꯉꯥꯛꯄꯤꯒꯗꯕꯅꯤ꯫ ꯍꯦꯟ ꯋꯥꯁ ꯇꯣꯏꯅ ꯇꯧꯕꯤꯒꯗꯕꯅꯤ, ꯍꯦꯟ ꯁꯦꯅꯤꯇꯥꯏꯖ ꯇꯣꯏꯅ ꯇꯧꯕꯤꯒꯗꯕꯅꯤ꯫ ꯁꯔꯀꯥꯔꯅ ꯊꯦꯡꯅꯔꯤꯕ ꯑꯀꯟꯕ ꯂꯥꯟꯊꯦꯡꯁꯤꯗ ꯂꯩꯕꯥꯛ ꯃꯌꯥꯝ ꯄꯨꯝꯅꯃꯛꯀꯤꯁꯨ ꯑꯩꯈꯣꯏ ꯀꯣꯑꯣꯄꯔꯦꯁꯟ ꯅꯤꯖꯔꯤ꯫ ꯑꯩꯈꯣꯏ ꯀꯣꯚꯤꯗ-19 ꯃꯥꯏꯊꯤꯕ ꯄꯤꯔꯁꯤ, SOP ꯉꯥꯛꯅ ꯏꯁꯥꯒꯤ ꯊꯧꯗꯥꯡ ꯑꯃꯒ ꯂꯣꯏꯅꯅ ꯂꯥꯏꯅꯥ ꯂꯥꯏꯆꯠ ꯑꯁꯤꯕꯨ ꯂꯥꯟꯊꯦꯡꯅꯔꯁꯤ ꯍꯥꯏꯕ ꯄꯥꯎꯖꯦꯜ ꯄꯨꯕ ꯈꯣꯡꯆꯠ ꯑꯃ ꯉꯁꯤ ꯕꯤꯁꯅꯨꯄꯨꯔ ꯄꯨꯂꯤꯁꯀꯤ SP ꯄ꯭ꯔꯤꯌꯥꯗꯁꯅꯤ ꯂꯥꯏꯁ꯭ꯔꯝꯒꯤ ꯊꯧꯁꯤꯜ ꯃꯈꯥꯗ ꯃꯣꯏꯔꯥꯡ ꯄꯨꯂꯤꯁ ꯁ꯭ꯇꯦꯁꯟꯒꯤ OC RK Anil Kumar ꯑꯃꯗꯤ SDPO ꯃꯣꯏꯔꯥꯡ T ꯁꯅꯥꯖꯥꯎꯕ ꯑꯅꯤꯅ ꯂꯨꯆꯤꯡꯗꯨꯅ ꯁꯦꯟꯗ꯭ꯔꯥ ꯆꯤꯡꯈꯣꯡꯗꯒꯤ ꯃꯣꯏꯔꯥꯡꯒꯤ ꯑꯀꯣꯏꯕꯗ ꯆꯠꯈ꯭ꯔꯦ꯫ ꯈꯣꯡꯆꯠ ꯑꯁꯤꯗ ꯃꯣꯏꯔꯥꯡ ꯄꯨꯂꯤꯁ ꯁ꯭ꯇꯦꯁꯟꯒꯤ ꯃꯈꯥꯗ ꯂꯩꯕ ꯄꯨꯂꯤꯁ ꯄꯔꯁꯅꯦꯜꯁꯤꯡ, ꯅꯨꯄꯤ ꯄꯨꯂꯤꯁ, ꯇ꯭ꯔꯥꯐꯤꯛ ꯀꯟꯇ꯭ꯔꯣꯜ ꯄꯨꯂꯤꯁ ꯑꯃꯗꯤ VDF ꯄꯔꯁꯅꯦꯜꯁꯤꯡ ꯂꯣꯏꯅꯅ ꯃꯣꯏꯔꯥꯡꯒꯤ ꯃꯅꯨꯡꯗ ꯂꯩꯕ ꯀꯣꯚꯤꯗ-19 ꯂꯥꯟꯊꯦꯡꯅꯕꯗ ꯆꯥꯎꯅ ꯊꯧꯗꯥꯡ ꯂꯧꯔꯤꯕ CSO ꯀꯌꯥꯒꯤ ꯚꯣꯂꯟꯇꯤꯌꯔꯁꯤꯡꯅ ꯄꯨꯟꯅ ꯁꯔꯨꯛ ꯌꯥꯈꯤ꯫ OC RK Anil ꯀꯨꯃꯥꯔꯅ ꯂꯥꯏꯅꯥ ꯂꯥꯏꯆꯠ ꯑꯁꯤꯗꯒꯤ ꯉꯥꯛꯊꯣꯛꯅꯕ ꯑꯃꯠꯇ ꯉꯥꯏꯔꯕ ꯎꯄꯥꯏ ꯍꯥꯏꯔꯒꯗꯤ ꯂꯥꯏꯋꯥ ꯑꯍꯨꯝ, ꯍꯥꯏꯕꯗꯤ ꯈꯨꯠꯁꯥ ꯇꯣꯏꯅ ꯍꯥꯝꯃꯨ, ꯁꯣꯁꯤꯌꯦꯜ ꯗꯤꯁꯇꯦꯟꯁꯤꯡ ꯉꯥꯛꯁꯤ ꯑꯃꯗꯤ ꯃꯇꯝ ꯄꯨꯝꯅꯃꯛꯇ ꯐꯦꯁ ꯃꯥꯁꯛ ꯎꯞꯁꯤ ꯍꯥꯏꯕ ꯑꯁꯤ ꯉꯥꯛꯅ ꯆꯠꯄ ꯃꯊꯧ ꯇꯥꯏ꯫ ꯃꯁꯤ ꯑꯩꯈꯣꯏ ꯀꯥꯎꯐꯗꯦ ꯍꯥꯏꯈꯤ꯫ ꯈꯨꯠꯂꯥꯏ ꯑꯃꯈꯛ ꯗꯔꯀꯥꯔ ꯑꯣꯏ꯫ ꯀꯔꯤ ꯀꯔꯤ ꯈꯨꯠꯂꯥꯏꯅꯣ ꯍꯥꯏꯕꯗꯨ, ꯑꯍꯥꯟꯕ ꯑꯣꯏꯅ ꯑꯩꯈꯣꯏꯅ ꯃꯥꯏꯗ ꯑꯩꯈꯣꯏ ꯃꯥꯁꯛ ꯍꯥꯏꯕ ꯄꯣꯠꯁꯦ, ꯆꯤꯟꯒ ꯅꯥꯇꯣꯟꯒꯁꯤ ꯈꯨꯝꯕ ꯍꯥꯏꯕꯁꯦ, ꯃꯁꯤ ꯀꯝꯄꯜꯁꯔꯤ ꯗꯔꯀꯥꯔ ꯑꯣꯏ꯫ ꯑꯅꯤꯁꯨꯕꯗ, ꯑꯩꯈꯣꯏ ꯁꯣꯁꯤꯌꯦꯜ ꯗꯤꯁꯇꯦꯟꯁꯤꯡ ꯍꯥꯏꯕ ꯇꯥꯔꯦ, ꯒꯚꯔꯟꯃꯦꯟꯠꯅ ꯄꯤꯔꯤꯕ ꯆꯠꯅ ꯄꯊꯥꯞ ꯐꯤꯠ 6 ꯂꯥꯞꯅꯕꯤꯌꯨ ꯍꯥꯏꯕ, ꯐꯤꯠ 6 ꯂꯥꯞꯄꯒꯗꯤ ꯃꯁꯤꯒꯤ ꯂꯥꯏꯅꯥ ꯑꯁꯤ ꯑꯃꯗꯒꯤꯅ ꯑꯃꯗ ꯁꯟꯗꯣꯔꯛꯄꯁꯦ ꯉꯝꯗꯦ ꯍꯥꯏꯕ ꯑꯈꯪ ꯑꯍꯩꯒꯤ ꯄꯥꯎꯇꯥꯛ ꯃꯗꯨ ꯄꯤꯔꯤ꯫ ꯑꯍꯨꯝꯁꯨꯕꯗ, ꯑꯩꯈꯣꯏꯅ ꯈꯨꯠ ꯁꯥ ꯇꯣꯏꯅ ꯍꯥꯝꯕ ꯍꯥꯏꯕ ꯄꯣꯠ ꯑꯁꯦ, ꯍꯥꯏꯔꯤꯕ ꯑꯍꯨꯝ ꯑꯁꯦ ꯀꯥꯎꯗ꯭ꯔꯒꯗꯤ ꯀꯣꯔꯣꯅꯥ ꯍꯥꯏꯕ ꯄꯣꯠꯁꯦ ꯑꯩꯈꯣꯏ ꯌꯥꯝ ꯂꯥꯏꯅ ꯃꯤꯑꯣꯏꯕꯗ ꯆꯪꯍꯟꯗꯕ ꯌꯥꯒꯅꯤ ꯍꯥꯏꯕꯒꯤ ꯋꯥꯈꯜꯂꯣꯟꯗ ꯑꯩꯈꯣꯏꯅ ꯃꯗꯨꯒꯤ ꯊꯤꯝꯗ ꯑꯩꯈꯣꯏꯅ ꯆꯠꯆꯕꯅꯤ꯫ ꯀꯣꯚꯤꯗ-19 ꯏꯐꯦꯛꯇꯤꯚ ꯑꯣꯏꯅ ꯊꯦꯡꯅꯅꯕ ꯀꯥꯎꯟꯇꯔ ꯃꯦꯖꯔ ꯄꯣꯂꯤꯁꯤꯁꯤꯡ ꯁꯦꯝꯒꯗꯕꯅꯤ ꯍꯥꯏꯕ ꯂꯩꯉꯥꯛꯇ ꯗꯤꯃꯥꯟ ꯇꯧꯔꯗꯨꯅ ꯉꯁꯤꯁꯨ ꯃꯍꯩꯔꯣꯏ ꯂꯨꯞ ꯇꯔꯨꯛꯅ ꯀꯩꯁꯥꯝꯄꯥꯠ ꯂꯩꯃꯖꯝ ꯂꯩꯀꯥꯏꯗ ꯂꯩꯕ ꯀꯝꯃ꯭ꯌꯨꯅꯤꯇꯤ ꯍꯣꯜꯗ ꯋꯥꯀꯠ ꯃꯤꯐꯝ ꯆꯠꯊꯈ꯭ꯔꯦ꯫ ꯁꯨꯛꯀꯤ ꯄ꯭ꯔꯁꯤꯗꯦꯟꯠ ꯙꯅꯀꯨꯃꯥꯔ ꯅꯤꯡꯊꯧꯖꯥꯅ ꯑꯣꯛꯇꯣꯕꯔ 18ꯗ ꯄꯣꯏꯟꯠ 12 ꯌꯥꯎꯕ ꯗꯤꯃꯥꯟ ꯂꯩꯉꯥꯛꯇ ꯄꯤꯁꯤꯟꯕ ꯂꯩꯈ꯭ꯔꯦ꯫ ꯑꯗꯨꯕꯨ ꯊꯕꯛ ꯑꯣꯏꯅ ꯄꯥꯡꯊꯣꯛꯄꯤꯗꯕꯗꯒꯤ ꯌꯥꯝꯅ ꯗꯦꯃꯣꯀ꯭ꯔꯦꯇꯤꯛ ꯑꯣꯏꯅ SOP ꯉꯥꯛꯅ ꯈꯣꯡꯖꯪ ꯑꯁꯤ ꯆꯪꯁꯤꯟꯕꯅꯤ꯫ ꯃꯁꯤꯗ ꯇꯥꯕꯤꯗ꯭ꯔꯕꯗꯤ ꯍꯦꯟꯅ ꯀꯟꯕ ꯗꯦꯃꯣꯀ꯭ꯔꯦꯇꯤꯛ ꯑꯣꯏꯕ ꯈꯣꯡꯖꯪꯁꯤꯡ ꯆꯪꯁꯤꯜꯂꯒꯅꯤ ꯍꯥꯏꯈꯤ꯫ ꯑꯩꯈꯣꯏꯅ ꯊꯝꯖꯈꯤꯕ ꯄꯣꯏꯟꯠꯁꯤꯡ ꯑꯗꯨ ꯑꯊꯨꯕꯗ ꯂꯩꯉꯥꯛꯅ ꯊꯕꯛ ꯑꯣꯏꯅ ꯄꯥꯏꯈꯠꯄꯤꯔꯛꯇ꯭ꯔꯒꯗꯤ ꯑꯩꯈꯣꯏ ꯃꯁꯤ ꯑꯩꯈꯣꯏꯅ ꯁꯤꯠ-ꯏꯟ ꯄ꯭ꯔꯣꯇꯦꯁ ꯈꯣꯡꯖꯪ ꯑꯣꯏꯅ ꯆꯪꯁꯤꯜꯂꯝꯕꯗꯒꯤ ꯑꯩꯈꯣꯏ ꯍꯦꯟꯅ ꯀꯟꯕ, ꯑꯩꯈꯣꯏꯒꯤ ꯌꯥꯝ ꯗꯦꯃꯣꯀ꯭ꯔꯦꯇꯤꯛ ꯑꯣꯏꯕ SOP ꯉꯥꯛꯅ ꯑꯀꯟꯕ ꯈꯣꯡꯖꯪ ꯀꯌꯥꯁꯨ ꯑꯗꯨꯝ ꯃꯈꯥ ꯇꯥꯅ ꯆꯠꯊꯔꯛꯈꯤꯒꯅꯤ ꯍꯥꯏꯕꯁꯤ ꯂꯩꯉꯥꯛꯀꯤ ꯃꯐꯝꯗ ꯊꯝꯖꯒꯦ꯫ ꯑꯩꯈꯣꯏꯅ ꯄꯥꯝꯂꯤꯕ, ꯑꯩꯈꯣꯏꯒꯤ ꯄ꯭ꯔꯖꯥꯅ ꯄꯥꯝꯂꯤꯕꯁꯤ ꯈꯪꯕꯤꯔꯀꯥꯟꯗ ꯊꯕꯛ ꯑꯣꯏꯅ ꯑꯊꯨꯕꯗ ꯄꯥꯏꯈꯠꯄꯤꯅꯕ ꯃꯍꯩꯔꯣꯏ ꯂꯨꯞ ꯇꯔꯨꯛꯀꯤ ꯃꯥꯏꯀꯩꯗꯒꯤ ꯊꯝꯖꯔꯤ꯫ ꯍꯧꯖꯤꯛ ꯍꯧꯖꯤꯛ ꯑꯩꯈꯣꯏ ꯕꯥꯏ ꯏꯂꯦꯛꯁꯟ ꯑꯩꯈꯣꯏꯒꯤ ꯅꯣꯕꯦꯝꯕꯔ ꯗꯦꯠ 7ꯗ ꯄꯥꯡꯊꯣꯛꯀꯅꯤꯅ ꯇꯧꯔꯤꯕ ꯑꯁꯤꯒꯤ ꯀꯦꯝꯄꯦꯟ ꯆꯠꯊꯔꯤꯕꯒꯤ ꯃꯑꯣꯡ ꯑꯁꯤ, ꯃꯁꯤ ꯑꯩꯈꯣꯏ ꯃꯤꯌꯥꯝꯅ ꯌꯦꯡꯕꯗ ꯌꯥꯝꯅ ꯑꯩꯈꯣꯏ ꯑꯀꯤꯕ ꯐꯥꯎꯔꯕ ꯇꯥꯡꯀꯛ ꯑꯃꯒꯤ ꯐꯤꯕꯝꯗꯤ ꯌꯧꯔꯛꯂꯦ꯫ ꯂꯩꯉꯥꯛꯀꯤ ꯑꯆꯧ ꯑꯆꯧꯕ ꯀꯌꯥ ꯌꯥꯎꯔꯀꯥꯟꯗ ꯃꯤꯇꯤꯡ ꯇꯧꯕ ꯃꯇꯝꯗꯁꯨ ꯑꯩꯈꯣꯏ SOP ꯉꯥꯛꯇꯕ, SOP ꯊꯨꯒꯥꯏꯔꯒ ꯑꯩꯈꯣꯏ ꯀꯦꯝꯄꯦꯟ ꯇꯧꯕꯒꯤ ꯃꯑꯣꯡ ꯑꯁꯤ ꯂꯨꯞ ꯇꯔꯨꯛꯀꯤ ꯃꯥꯏꯀꯩꯗꯒꯤ ꯂꯩꯉꯥꯛꯀꯤ ꯃꯐꯝꯗ ꯑꯄꯤꯜꯁꯨ ꯇꯧꯖꯔꯤ꯫ ꯅꯥꯎꯔꯤꯌꯥ ꯄꯥꯈꯪꯂꯥꯛꯄ ꯑꯁꯤ ꯃꯤꯌꯥꯝꯒꯤ ꯃꯤꯍꯨꯠ ꯂꯩꯇꯕ ꯀꯦꯟꯗ꯭ꯔ ꯑꯃ ꯑꯣꯏꯔꯦ꯫ ꯃꯔꯝ ꯑꯗꯨꯅ ꯃꯤꯌꯥꯝꯅ ꯂꯩꯉꯥꯛꯀꯤ ꯃꯥꯏꯀꯩꯗꯒꯤ ꯐꯪꯐꯝ ꯊꯣꯛꯄ ꯈꯨꯗꯣꯡꯆꯥꯕ ꯑꯃꯠꯇ ꯐꯪꯗꯅ ꯂꯩꯔꯦ꯫ ꯀꯣꯚꯤꯗ-19 ꯂꯥꯏꯅꯥꯒꯤ ꯂꯨꯔꯕ ꯋꯥꯔꯕ ꯃꯇꯝ ꯑꯁꯤꯗ ꯃꯤꯌꯥꯝꯒꯤ ꯃꯤꯍꯨꯠ ꯂꯩꯇꯕ ꯑꯁꯤꯅ ꯍꯤꯔꯝ ꯀꯌꯥꯗ ꯑꯋꯥꯕ ꯀꯌꯥ ꯃꯥꯌꯣꯛꯅꯔꯦ꯫ ꯂꯩꯉꯥꯛꯅ ꯑꯃꯗꯤ ꯃꯔꯤ ꯂꯩꯅꯕꯁꯤꯡꯅ ꯑꯊꯨꯕ ꯃꯇꯝꯗ ꯃꯤꯠꯌꯦꯡ ꯆꯪꯗꯨꯅ ꯀꯦꯟꯗ꯭ꯔ ꯑꯁꯤꯒꯤ ꯃꯤꯌꯥꯝꯒꯤ ꯃꯤꯍꯨꯠ ꯂꯩꯍꯟꯅꯕ ꯁꯤꯜꯂꯨ ꯍꯥꯏꯅ ꯍꯥꯎꯕꯝ ꯃꯔꯛꯀꯤ ꯇꯣꯉꯥꯟ ꯇꯣꯉꯥꯟꯕ ꯂꯩꯀꯥꯏ ꯃꯉꯥꯒꯤ ꯃꯩꯔꯥ ꯂꯨꯞꯁꯤꯡꯅ ꯐꯣꯡꯗꯣꯔꯛꯂꯤ꯫ ꯋꯥꯐꯝ ꯑꯁꯤ ꯀꯦꯟꯗ꯭ꯔ ꯑꯁꯤꯒꯤ ꯍꯧꯖꯤꯛ ꯑꯣꯏꯔꯤꯕ ꯐꯤꯕꯝ ꯑꯗꯨꯒ ꯃꯔꯤ ꯂꯩꯅꯅ ꯉꯔꯥꯡ ꯅꯨꯃꯤꯗꯥꯡ ꯄꯨꯡ 8 ꯂꯣꯝ ꯇꯥꯕꯗ ꯍꯥꯎꯕꯝ ꯃꯔꯛ ꯆꯤꯡꯊꯥꯝ ꯂꯩꯀꯥꯏ, ꯂꯧꯔꯦꯝꯕꯝ ꯂꯩꯀꯥꯏ, ꯀꯩꯁꯥꯝ ꯂꯩꯀꯥꯏ, ꯍꯩꯔꯥꯡꯒꯣꯏꯊꯣꯡ ꯑꯃꯁꯨꯡ ꯅꯤꯡꯊꯦꯝꯆꯥ ꯀꯥꯔꯣꯡ ꯍꯥꯏꯔꯤꯕ ꯂꯩꯀꯥꯏꯁꯤꯡ ꯑꯁꯤꯒꯤ ꯃꯩꯔꯥ ꯂꯨꯞꯁꯤꯡꯅ ꯄꯨꯟꯗꯨꯅ ꯆꯠꯈꯤꯕ ꯃꯩꯔꯥ ꯔꯦꯂꯤ ꯑꯃꯗ ꯐꯣꯡꯗꯣꯔꯛꯈꯤꯕꯅꯤ꯫ ꯍꯥꯎꯕꯝ ꯃꯔꯛ ꯆꯤꯡꯊꯥꯝ ꯂꯩꯀꯥꯏ ꯂꯝꯄꯥꯛꯇꯒꯤ ꯍꯧꯗꯨꯅ ꯂꯩꯀꯥꯏ ꯃꯉꯥ ꯑꯁꯤ ꯊꯨꯡꯅ ꯆꯠꯈꯤꯕ ꯃꯩꯔꯥ ꯔꯦꯂꯤ ꯑꯗꯨꯗ ꯁꯔꯨꯛ ꯌꯥꯈꯤꯕꯤ ꯄꯨꯔꯅꯤꯃꯥꯁꯤ ꯀꯧꯕꯤ ꯃꯩꯔꯥ ꯄꯥꯏꯕꯤ ꯑꯃꯅ ꯃꯈꯥ ꯇꯥꯅ ꯐꯣꯡꯗꯣꯔꯛꯈꯤꯕꯗ, ꯅꯥꯎꯔꯤꯌꯥ ꯄꯥꯈꯪꯂꯥꯛꯄ ꯀꯦꯟꯗ꯭ꯔꯒꯤ ꯃꯤꯌꯥꯝꯒꯤ ꯃꯤꯍꯨꯠ ꯐꯝꯗꯒꯤ ꯔꯤꯖꯥꯏꯟ ꯇꯧꯈ꯭ꯔꯦ꯫ ꯀꯔꯤ ꯃꯔꯝꯒꯤꯗꯃꯛ ꯇꯔꯝ ꯁꯨꯗꯅ ꯃꯍꯥꯛꯅ MLA ꯐꯝꯗꯒꯤ ꯔꯤꯖꯥꯏꯟ ꯇꯧꯕꯅꯣ? MLA ꯂꯩꯇꯅ ꯀꯦꯟꯗ꯭ꯔ ꯑꯁꯤꯒꯤ ꯃꯤꯌꯥꯝ ꯂꯩꯕ ꯉꯝꯂꯣꯏ꯫ ꯀꯣꯚꯤꯗ-19 ꯂꯥꯏꯅꯥꯒꯤ ꯂꯨꯔꯕ ꯋꯥꯔꯕ ꯃꯇꯝ ꯑꯁꯤꯗ ꯃꯤꯌꯥꯝꯒꯤ ꯃꯤꯍꯨꯠ ꯑꯣꯏꯔꯤꯕ MLAꯁꯤꯡꯅ ꯔꯤꯖꯥꯏꯟ ꯇꯧꯕ, ꯐꯝ ꯃꯨꯟꯅꯗꯨꯅ ꯂꯩꯕꯒꯤ ꯊꯧꯑꯣꯡ ꯌꯥꯅꯤꯡꯗꯦ ꯍꯥꯏꯕ ꯋꯥꯐꯝ ꯊꯝꯂꯛꯂꯤ꯫ ꯍꯧꯖꯤꯛ ꯍꯧꯖꯤꯛꯁꯦ ꯑꯩꯈꯣꯏ ꯅꯥꯎꯔꯤꯌꯥ ꯀꯦꯟꯗ꯭ꯔꯒꯤ ꯃꯄꯤ ꯃꯄꯥ ꯂꯩꯇ꯭ꯔꯕ, ꯃꯃꯥ ꯃꯄꯥ ꯂꯩꯇ꯭ꯔꯕ ꯃꯆꯥꯒꯨꯝ ꯂꯩꯔꯦ꯫ ꯅꯥꯎꯔꯤꯌꯥ ꯀꯦꯟꯗ꯭ꯔꯒꯤ MLAꯁꯦ ꯑꯩꯈꯣꯏꯅ ꯇꯁꯦꯡꯅ ꯍꯥꯏꯔꯒꯗꯤ ꯆꯍꯤ 5 ꯑꯁꯤꯒꯤ ꯑꯩꯈꯣꯏꯒꯤ ꯀꯦꯟꯗ꯭ꯔ ꯑꯁꯤꯒꯤ ꯊꯧꯗꯥꯡ ꯄꯨꯗꯨꯅ ꯃꯄꯤ ꯃꯄꯥ ꯑꯣꯏꯌꯨ ꯍꯥꯏꯗꯅ ꯑꯩꯈꯣꯏ ꯃꯌꯥꯝꯅ ꯚꯣꯠ ꯄꯤꯔꯀꯥꯟꯗ ꯃꯥꯁꯤ ꯀꯥꯔꯒ ꯑꯩꯈꯣꯏ ꯁꯔꯀꯥꯔ ꯁꯦꯝꯕꯗ ꯌꯥꯎꯈ꯭ꯔꯕꯅꯤ꯫ ꯑꯗꯨꯒ ꯑꯁꯨꯛ ꯂꯨꯔꯕ ꯇꯥꯟꯖꯥ, ꯃꯤꯌꯥꯝꯅ ꯋꯥꯅꯔꯕ, ꯁꯨꯐꯝ ꯆꯥꯐꯝ ꯅꯣꯝꯐꯝ ꯈꯪꯗ꯭ꯔꯕ, ꯆꯥꯐꯝ ꯊꯛꯐꯝ ꯈꯪꯅꯗ꯭ꯔꯕ ꯃꯇꯝꯁꯤꯗ ꯃꯥꯅ ꯔꯤꯖꯥꯏꯟ ꯇꯧꯗꯅ ꯀꯩ ꯃꯔꯝꯒꯤꯅꯣ? ꯔꯤ-ꯏꯂꯦꯛꯁꯟꯁꯦ ꯑꯩꯈꯣꯏꯒꯤꯁꯨ ꯍꯟꯅꯅꯕ ꯃꯁꯤꯒꯤ ꯊꯧꯗꯥꯡꯁꯦ, ꯃꯁꯤꯒꯤ ꯁꯔꯨꯛꯁꯦ ꯌꯥꯅꯅꯕ ꯁꯤꯟꯕꯤꯌꯨ꯫ ꯑꯩꯈꯣꯏ ꯅꯥꯎꯔꯤꯌꯥꯒꯤꯗꯃꯛꯇꯗꯤ ꯑꯩꯈꯣꯏꯅ ꯍꯥꯟꯅꯒꯤ ꯀꯥꯕꯤꯔꯝꯂꯤꯕ MLAꯁꯤꯒꯤ ꯃꯊꯛꯇ ꯑꯩꯈꯣꯏ ꯑꯗꯨꯛꯀꯤ ꯃꯇꯤꯛ ꯅꯨꯡꯉꯥꯏꯇꯕ ꯊꯝꯅꯤꯡꯉꯤ꯫ ꯃꯍꯥꯛ ꯌꯥꯝꯅ ꯁꯥꯎꯅꯤꯡꯉꯤ꯫ ꯃꯥꯒꯤ ꯑꯆꯧꯕ ꯃꯔꯥꯜ ꯑꯃꯅꯦ ꯍꯥꯏꯕꯁꯦ ꯑꯩ ꯊꯝꯖꯅꯤꯡꯉꯤ꯫ ꯐꯤꯠ ꯏꯟꯗꯤꯌꯥ ꯃꯨꯚꯃꯦꯟꯠꯀꯤ ꯃꯈꯥꯗ ꯄꯥꯡꯊꯣꯛꯀꯗꯕ ꯐꯤꯠ ꯍꯦꯜꯊ ꯋꯥꯔꯀꯔ ꯀꯦꯝꯄꯦꯟ ꯏꯪ 2020 ꯍꯧꯗꯣꯛꯄꯒꯤ ꯊꯧꯔꯝ ꯍꯩꯉꯥꯡ ꯀꯦꯟꯗ꯭ꯔꯒꯤ ꯃꯅꯨꯡ ꯆꯟꯅ ꯂꯩꯕ ꯑꯆꯥꯟꯕꯤꯒꯩꯒꯤ ꯍꯦꯜꯊ ꯑꯦꯟ ꯋꯦꯜꯅꯦꯁ ꯁꯦꯟꯇꯔꯗ ꯄꯥꯡꯊꯣꯛꯈ꯭ꯔꯦ꯫ ꯍꯦꯜꯊ ꯑꯦꯟ ꯋꯦꯜꯅꯦꯁ ꯁꯦꯟꯇꯔ ꯑꯆꯥꯟꯕꯤꯒꯩꯅ ꯁꯤꯟꯗꯨꯅ ꯄꯥꯡꯊꯣꯛꯈꯤꯕ ꯊꯧꯔꯝ ꯑꯗꯨꯗ ꯀꯣꯟꯊꯥ ꯈꯥꯕꯝ GPꯒꯤ ꯋꯥꯔꯗ ꯅꯝꯕꯔ 8ꯒꯤ ꯃꯦꯝꯕꯔ ꯌꯨꯝꯅꯥꯝ ꯆꯤꯇ꯭ꯔ ꯑꯃꯗꯤ Village Health, Sanitation and Nutrition Committeeꯒꯤ vice chairman ꯕꯤꯔꯆꯟꯗ꯭ꯔꯅ ꯊꯧꯔꯝ ꯃꯄꯨꯁꯤꯡ ꯑꯣꯏꯈꯤ꯫ ꯊꯧꯔꯝ ꯑꯗꯨꯒꯤ NHMꯒꯤ ꯑꯦꯗꯤꯁꯅꯦꯜ ꯁ꯭ꯇꯦꯠ ꯄ꯭ꯔꯣꯒ꯭ꯔꯥꯝ ꯃꯦꯅꯦꯖꯔ ꯒꯣꯕꯤꯟ ꯁꯂꯥꯝꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯧꯗꯣꯛꯈꯤꯕ ꯐꯤꯠ ꯏꯟꯗꯤꯌꯥ ꯃꯨꯚꯃꯦꯟꯠꯀꯤ ꯃꯈꯥꯗ ꯄꯥꯡꯊꯣꯛꯄ ꯄ꯭ꯔꯣꯒ꯭ꯔꯥꯝꯅꯤ꯫ ꯃꯔꯨꯑꯣꯏꯅ ꯀꯣꯚꯤꯗ-19 ꯑꯁꯤꯒ ꯃꯔꯤ ꯂꯩꯅꯅ ꯐ꯭ꯔꯟꯠꯂꯥꯏꯟꯗ ꯊꯕꯛ ꯇꯧꯔꯤꯕ ꯍꯦꯜꯊ ꯋꯥꯔꯀꯔꯁꯤꯡ, ꯑꯪꯒꯟꯋꯥꯗꯤ ꯋꯥꯔꯀꯔꯁ ꯑꯃꯗꯤ ꯍꯦꯜꯄꯔ, ꯑꯥꯁꯥꯁꯤꯡ ꯑꯃꯗꯤ ꯍꯦꯜꯊꯀ ꯃꯔꯤ ꯂꯩꯅꯕꯁꯤꯡꯗ ꯊꯕꯛ ꯇꯧꯔꯤꯕ ꯃꯤꯑꯣꯏꯁꯤꯡ ꯑꯁꯤ ꯃꯁꯥ ꯃꯎ ꯐꯅ ꯊꯝꯂꯕꯗꯤ ꯂꯥꯏꯆꯠ ꯑꯁꯤ ꯊꯦꯡꯅꯕꯗ ꯍꯦꯟꯅ ꯈꯨꯗꯣꯡꯆꯥꯅꯕ ꯊꯧꯔꯝ ꯑꯁꯤ NHMꯒꯤ ꯃꯈꯥꯗ ꯁꯤꯟꯕꯅꯤ꯫ ꯃꯈꯥ ꯇꯥꯅ ꯑꯇꯩ ꯁꯦꯟꯇꯔꯁꯤꯡꯗꯁꯨ ꯁꯤꯟꯒꯅꯤ ꯍꯥꯏꯈꯤ꯫ ꯃꯣꯏꯔꯥꯡ ꯄꯨꯂꯤꯁ ꯁ꯭ꯇꯦꯁꯟꯒꯤ ꯃꯅꯨꯡ ꯆꯟꯅ ꯐꯨꯕꯂꯥꯗꯒꯤ ꯅꯥꯂꯣꯟ ꯇꯥꯕ IVR ꯔꯣꯗꯀꯤ ꯅꯥꯀꯜꯗ ꯉꯁꯤ ꯑꯌꯨꯛ ꯅꯨꯄꯥ ꯑꯃ ꯊꯧꯔꯤ ꯌꯥꯟꯗꯨꯅ ꯁꯤꯔꯒ ꯂꯩꯔꯝꯂꯦ ꯍꯥꯏꯔꯤ꯫ ꯄꯨꯂꯤꯁꯇꯒꯤ ꯐꯪꯕ ꯄꯥꯎꯗ ꯉꯁꯤ ꯑꯌꯨꯛ ꯆꯥꯎꯔꯥꯛꯅ ꯄꯨꯡ 5ꯔꯣꯝ ꯇꯥꯔꯛꯄ ꯑꯗꯨꯋꯥꯏꯗ ꯂꯧꯕꯨꯛ ꯆꯠꯄ ꯃꯤꯑꯣꯏꯁꯤꯡꯅ ꯊꯧꯔꯤ ꯌꯥꯟꯗꯨꯅ ꯅꯨꯄꯥ ꯑꯃꯒꯤ ꯍꯛꯆꯥꯡ ꯂꯩꯔꯦ ꯍꯥꯏꯗꯨꯅ ꯄꯥꯎ ꯄꯤꯔꯛꯄꯗꯒꯤ ꯃꯐꯝ ꯑꯗꯨꯗ ꯂꯥꯛꯇꯨꯅ ꯌꯦꯡꯁꯤꯟꯕꯗ ꯂꯩꯈꯤꯗ꯭ꯔꯕ ꯅꯨꯄꯥ ꯑꯗꯨꯗꯤ ꯐꯨꯕꯂꯥ ꯑꯋꯥꯡ ꯃꯅꯤꯡ ꯂꯩꯀꯥꯏꯗꯒꯤ ꯀꯣꯡꯒ꯭ꯔꯥꯏꯂꯥꯛꯄꯝ ꯏꯅꯥꯎꯒꯤ ꯃꯆꯥꯅꯨꯄꯥ ꯀꯣꯡꯒ꯭ꯔꯥꯏꯂꯥꯛꯄꯝ ꯑꯕꯣꯊꯦ ꯑꯦꯂꯥꯏꯁ ꯕꯤꯁ꯭ꯋꯅꯥꯊ, ꯆꯍꯤ 23ꯅꯤ ꯍꯥꯏꯕ ꯈꯪꯕ ꯉꯝꯂꯦ ꯍꯥꯏꯔꯤ꯫ ꯐꯣꯔꯦꯟꯁꯤꯛ ꯁꯥꯏꯟꯁꯀꯤ ꯑꯦꯛꯁꯄꯔꯠ ꯂꯥꯛꯇꯨꯅ ꯌꯦꯡꯁꯤꯜꯂꯕ ꯃꯇꯨꯡ ꯔꯤꯝꯁꯇ ꯄꯣꯁꯠꯃꯣꯔꯇꯦꯝꯒꯤꯗꯃꯛ ꯄꯨꯈ꯭ꯔꯦ꯫ ꯃꯤꯁꯤ ꯑꯁꯤꯒꯤ ꯃꯇꯥꯡꯗ ꯃꯣꯏꯔꯥꯡ ꯄꯨꯂꯤꯁꯅ ꯀꯦꯁ ꯑꯃ ꯔꯦꯖꯤꯁꯇꯔ ꯇꯧꯗꯨꯅ ꯊꯤꯖꯤꯟꯕ ꯍꯧꯈ꯭ꯔꯦ ꯍꯥꯏꯔꯤ꯫ ꯍꯧꯈꯤꯕ ꯊꯥ ꯑꯁꯤꯒꯤ ꯇꯥꯡ 18ꯗ Indo Myanmar ASEAN Highway 1 Affected Committeeꯒꯤ ꯆꯦꯌꯔꯃꯦꯟꯅꯤ ꯍꯥꯏꯖꯕ ꯊꯥꯡꯈꯣꯂꯝ ꯇꯧꯊꯥꯡꯒꯤ ꯋꯥꯐꯝꯗ ꯃꯣꯔꯦ ICP Bypass Road Structure and Land Committee ꯑꯁꯤꯒꯤ ꯆꯦꯌꯔꯃꯦꯟ ꯍꯣꯜꯄꯥꯎ ꯕꯥꯏꯇꯦꯅ ꯄꯥꯎꯃꯤꯁꯤꯡꯒ ꯎꯅꯕꯗ ꯌꯥꯅꯤꯡꯗꯕ ꯐꯣꯡꯗꯣꯔꯛꯂꯤ꯫ ꯋꯥꯐꯝ ꯑꯁꯤ ꯉꯁꯤ ꯃꯣꯔꯦ ICP Bypass Road Structure and Land Committeeꯒꯤ ꯃꯤꯐꯝ ꯑꯃꯗ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯀꯅꯥꯒꯨꯝꯕ ꯀꯃꯤꯇꯤ ꯑꯃꯠꯇꯒ ꯂꯨꯞ ꯑꯁꯤꯒ ꯃꯔꯤ ꯂꯩꯅꯗꯦ꯫ Indo Myanmar ASEAN Highway 1 Affected Committeeꯅ ꯇꯣꯉꯥꯟꯕ ꯄ꯭ꯂꯦꯠꯐꯣꯔꯝ ꯑꯃꯅꯤ, ꯑꯗꯨꯒ ꯃꯣꯔꯦ ICP Bypass Road Structure and Land Committeeꯅ ꯇꯣꯉꯥꯟꯕ ꯄ꯭ꯂꯦꯠꯐꯣꯔꯝ ꯑꯃꯅꯤ, ꯑꯃꯗꯤ ꯍꯥꯏꯔꯤꯕ ꯃꯣꯔꯦ ICP Bypass Road Structure and Land Committee ꯑꯁꯤ ꯀꯅꯥꯒꯨꯝꯕ ꯂꯨꯞ ꯑꯃꯠꯇꯒ ꯃꯔꯤ ꯂꯩꯅꯗꯦ ꯍꯥꯏꯅ ꯐꯣꯡꯗꯣꯔꯛꯂꯤ꯫ ꯀꯃꯤꯇꯤ ꯑꯁꯤꯅ ꯇꯥꯜꯂꯤꯕ ꯗꯤꯃꯥꯟ ꯂꯝ ꯑꯃꯗꯤ ꯌꯨꯝꯒꯤ ꯀꯝꯄꯦꯟꯁꯦꯁꯟ ꯂꯩꯉꯥꯛꯅ ꯄꯤꯊꯣꯛꯇ꯭ꯔꯤꯕ ꯐꯥꯎꯕ ꯈꯣꯡꯐꯝ ꯑꯃꯠꯇ ꯍꯟꯗꯣꯛꯂꯣꯏ ꯍꯥꯏꯅꯁꯨ ꯃꯈꯥ ꯇꯥꯔꯤ꯫ ꯂꯣꯏꯅꯅ ꯅꯣ ꯀꯝꯄꯦꯟꯁꯦꯁꯟ, ꯅꯣ ꯏꯚꯤꯛꯁꯟ ꯑꯃꯗꯤ ꯏꯪ 2018ꯒꯤ ꯁꯔꯚꯦ ꯄꯨꯊꯣꯛꯎ ꯍꯥꯏꯕ ꯄꯦꯟꯗꯕ ꯈꯣꯜꯂꯥꯎ ꯀꯌꯥꯁꯨ ꯂꯥꯎꯈꯤ꯫ ꯃꯣꯔꯦ ICP Bypass Road Structure and Land Committeeꯒꯤ chairman ꯑꯩꯍꯥꯛ ꯃꯤꯁꯇꯔ ꯍꯥꯎꯄꯥꯎ ꯕꯥꯏꯇꯦꯅ ꯁꯦꯡꯗꯣꯛꯆꯔꯤ꯫ ꯃꯣꯔꯦ ICP Bypass Road Structure and Land Committee ꯑꯁꯤ ꯀꯅꯥꯒꯨꯝꯕ ꯀꯃꯤꯇꯤ ꯑꯃꯠꯇꯒ ꯃꯔꯤ ꯂꯩꯅꯗꯦ, ꯃꯊꯟꯇ ꯑꯣꯏꯕ ꯀꯃꯤꯇꯤꯅꯤ꯫ Indo Myanmar ASEAN Highway 1 Affected Committeeꯅ ꯇꯣꯉꯥꯟꯕ ꯄ꯭ꯂꯦꯠꯐꯣꯔꯝꯅꯤ, ꯑꯗꯨꯒ Bypass Road Structure and Land Committeeꯁꯨ ꯇꯣꯉꯥꯟꯕ ꯄ꯭ꯂꯦꯠꯐꯣꯔꯝ ꯑꯃꯅꯤ꯫ ꯑꯗꯨꯒ ꯂꯣꯏꯅꯅ ꯑꯩꯈꯣꯏꯅ ꯇꯥꯜꯂꯤꯕ ꯁꯦꯟꯐꯝ ꯅꯠꯇ꯭ꯔꯒꯅ ꯀꯝꯄꯦꯟꯁꯦꯁꯟ ꯑꯁꯤ ꯐꯪꯗ꯭ꯔꯤ ꯐꯥꯎꯕ ꯑꯩꯈꯣꯏꯅ ꯀꯟꯅ ꯑꯦꯖꯤꯇꯦꯁꯟ ꯀꯌꯥ ꯆꯠꯀꯅꯤ ꯍꯥꯏꯕꯁꯤ ꯑꯩꯈꯣꯏ ꯋꯥꯔꯦꯞꯅꯤ꯫ ꯁꯒꯣꯜꯕꯟ ꯃꯅꯨꯡꯒꯤ ꯋꯥꯍꯦꯡꯕꯝ ꯂꯩꯀꯥꯏ, ꯁꯂꯥꯝ ꯂꯩꯀꯥꯏ, ꯃꯩꯅꯣ ꯂꯩꯔꯛ, ꯃꯣꯏꯔꯥꯡ ꯂꯩꯔꯛ ꯃꯆꯤꯟ ꯐꯥꯎꯕꯒꯤ ꯀꯟꯖꯨꯃꯔꯁꯤꯡꯗ ꯇꯣꯇꯤ ꯏꯁꯤꯡ ꯁꯄ꯭ꯂꯥꯏ ꯇꯧꯔꯛꯇꯕ ꯃꯇꯝ ꯀꯨꯏꯔꯦ꯫ ꯃꯔꯤ ꯂꯩꯅꯕ ꯑꯣꯊꯣꯔꯤꯇꯤꯅ ꯃꯤꯠꯌꯦꯡ ꯆꯪꯕꯤꯗꯨꯅ ꯑꯊꯨꯕ ꯃꯇꯝꯗ ꯏꯁꯤꯡ ꯐꯪꯍꯟꯕꯤꯅꯕ ꯁꯤꯇꯤꯖꯟ ꯗꯤꯕꯂꯞꯃꯦꯟꯠ ꯀꯃꯤꯇꯤꯅ ꯄꯨꯛꯅꯤꯡ ꯆꯤꯡꯁꯤꯜꯂꯛꯂꯤ꯫ ꯊꯥꯡ ꯇꯥ ꯐꯣꯔ ꯍꯦꯜꯗꯤ ꯅꯦꯁꯟ ꯍꯥꯏꯕ ꯄꯥꯟꯗꯝꯒꯤ ꯃꯈꯥꯗ ꯊꯥ ꯑꯃ ꯆꯨꯞꯅ ꯆꯠꯊꯔꯛꯂꯤꯕ ꯊꯥꯡ ꯇꯥꯒꯤ ꯅꯨꯃꯤꯠꯀꯤ ꯉꯁꯤ ꯃꯉꯥꯅꯤ ꯆꯟꯕ ꯅꯨꯃꯤꯠꯇ ꯄꯥꯡꯒꯩ ꯌꯥꯡꯗꯣꯡ ꯌꯨꯊ ꯗꯤꯕ꯭ꯂꯞꯃꯦꯟꯠ ꯑꯦꯁꯣꯁꯤꯌꯦꯁꯟ ꯑꯃꯗꯤ ꯃꯩꯇꯩ ꯏꯅꯥꯠ ꯁꯤꯟꯗꯝ ꯁꯪꯘ ꯈꯨꯠꯁꯝꯅꯗꯨꯅ ꯏꯕꯨꯙꯧ ꯊꯥꯡꯖ ꯂꯤꯜꯍꯥ ꯄꯥꯈꯪꯕꯒꯤ ꯂꯥꯏꯕꯨꯡꯗ ꯎ ꯆꯥꯔꯥꯁꯤꯡ ꯊꯥꯈ꯭ꯔꯦ꯫ ꯊꯧꯔꯝ ꯑꯗꯨꯗ ꯃꯩꯇꯩ ꯏꯅꯥꯠ ꯁꯤꯟꯗꯝ ꯁꯪꯘꯒꯤ ꯁꯤꯟꯊꯛ ꯄꯨꯔꯦꯜ ꯂꯥꯏꯁ꯭ꯔꯝ ꯀꯨꯕꯦꯔ, KIMAXꯀꯤ ꯄ꯭ꯔꯁꯤꯗꯦꯟꯠ N Ajit Kumar, observation committee PYYDA ꯑꯃꯗꯤ MESSꯀꯤ ꯊꯧꯄꯨꯕꯁꯤꯡ, ꯃꯍꯩꯔꯣꯏꯁꯤꯡꯁꯨ ꯁꯔꯨꯛ ꯌꯥꯈꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯃꯅꯤꯄꯨꯔ ꯌꯨꯅꯤꯚꯔꯁꯤꯇꯤꯗ ꯑꯦꯐꯤꯂꯤꯌꯦꯠ ꯇꯧꯕ ꯇꯦꯝꯄꯜ ꯑꯣꯐ ꯂꯔꯅꯤꯡ ꯗꯤꯒ꯭ꯔꯤ ꯀꯣꯂꯦꯖꯒꯤ ꯑꯦꯗꯃꯤꯁꯟ ꯇꯧꯖꯔꯤ꯫ ꯄ꯭ꯔꯣꯐꯦꯁꯅꯦꯜ ꯀꯣꯔꯁꯇ BBA ꯑꯃꯁꯨꯡ BCAꯅꯤ꯫ ꯖꯦꯅꯔꯦꯜ ꯀꯣꯔꯁꯇ BA ꯑꯃꯁꯨꯡ BSc ꯀꯣꯔꯁꯅꯤ꯫ ꯂꯣꯏꯅꯅ ꯇꯦꯝꯄꯜ ꯑꯣꯐ ꯂꯔꯅꯤꯡ ꯇꯣꯜꯒꯤ CBSE ꯑꯃꯁꯨꯡ ꯑꯇꯣꯞꯄ ꯕꯣꯔꯗꯇꯒꯤ ꯄꯥꯁ ꯇꯧꯔꯛꯄ ꯃꯍꯩꯔꯣꯏꯁꯤꯡꯅ ꯀ꯭ꯂꯥꯁ 11 ꯁꯥꯏꯟꯁ, ꯑꯥꯔꯠꯁ ꯑꯃꯁꯨꯡ ꯀꯃꯔꯁꯀꯤ ꯃꯤꯡ ꯆꯟꯕꯤꯕ ꯌꯥꯔꯒꯅꯤ꯫ ꯑꯀꯨꯞꯄ ꯃꯔꯣꯜꯒꯤꯗꯃꯛ ꯀꯣꯂꯦꯖ ꯑꯃꯁꯨꯡ ꯁ꯭ꯀꯨꯜꯗꯒꯤ ꯈꯪꯕꯤꯕ ꯌꯥꯒꯅꯤ꯫ ꯀꯣꯚꯤꯗ-19 ꯄꯦꯟꯗꯦꯃꯤꯛꯀꯤ ꯀꯜꯂꯕ ꯁꯥꯐꯨꯅ ꯁ꯭ꯀꯨꯜ, ꯀꯣꯂꯦꯖ, ꯀꯣꯆꯤꯡ ꯁꯦꯟꯇꯔꯅꯆꯤꯡꯕꯁꯤꯡ ꯊꯣꯡ ꯂꯣꯟꯅꯈ꯭ꯔꯕꯁꯨ, ꯏꯁꯥ ꯏꯁꯥꯒꯤ ꯌꯨꯝ ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯃꯈꯥ ꯇꯥꯕ ꯄꯥꯎꯗ, ꯍꯩꯔꯣꯛ ꯍꯥꯌꯔ ꯁꯦꯀꯦꯟꯗꯔꯤꯒꯤ ꯅꯧꯅ ꯁꯥꯒꯠꯂꯤꯕ ꯁ꯭ꯀꯨꯜ ꯁꯪꯂꯦꯟ ꯑꯁꯤ ꯁꯪꯒꯥꯗ꯭ꯔꯤꯉꯩ ꯃꯃꯥꯡꯗ ꯁ꯭ꯀꯨꯜ ꯑꯁꯤꯒꯤ ꯍꯥꯟꯅ ꯂꯩꯖꯔꯤꯕ ꯕ꯭ꯂꯣꯛ ꯈꯔ ꯃꯔꯝ ꯈꯪꯗꯅ ꯂꯅꯥꯏ ꯃꯤꯑꯣꯏ ꯈꯔꯅ ꯁꯤꯗꯣꯛꯂꯒ ꯁꯥꯌꯦꯟ ꯉꯥꯌꯦꯟꯕꯒꯤ ꯃꯑꯣꯡꯗ ꯑꯄꯥꯝ ꯑꯄꯥꯝꯕ ꯂꯧꯅꯔꯤꯕ ꯑꯁꯤ ꯗꯦꯃꯣꯀ꯭ꯔꯦꯇꯤꯛ ꯌꯨꯊ ꯐꯦꯗꯔꯦꯁꯟ, DYF, ꯍꯩꯔꯣꯛ ꯀꯦꯟꯗ꯭ꯔꯅ ꯑꯀꯟꯕ ꯃꯑꯣꯡꯗ ꯀꯟꯗꯦꯝ ꯇꯧꯔꯛꯂꯤ꯫ ꯉꯁꯤ ꯁꯤꯗꯣꯛꯄ ꯍꯧꯔꯛꯂꯤꯕ ꯁ꯭ꯀꯨꯜ ꯑꯁꯤꯒꯤ ꯐꯤꯕꯝ ꯌꯦꯡꯁꯤꯜꯂꯗꯨꯅ DYFꯀꯤ ꯖꯣꯏꯟꯠ ꯁꯦꯀ꯭ꯔꯦꯇꯔꯤ ꯂꯥꯏꯁ꯭ꯔꯝ ꯀꯤꯁꯟꯅ ꯒꯚꯔꯟꯃꯦꯟꯠꯀꯤ ꯁ꯭ꯀꯨꯜ ꯍꯥꯏꯕꯁꯤ ꯒꯚꯔꯟꯃꯦꯟꯠꯀꯤ ꯄ꯭ꯔꯣꯄꯔꯇꯤꯅꯤ, ꯃꯁꯤ ꯁꯤꯗꯣꯛꯄ ꯇꯥꯔꯕꯁꯨ ꯒꯚꯔꯟꯃꯦꯟꯠꯀꯤ ꯑꯣꯔꯗꯔ ꯑꯃꯒꯤ ꯃꯇꯨꯡ ꯏꯟꯅ ꯁꯤꯗꯣꯛꯐꯝ ꯊꯣꯛꯏ ꯑꯃꯗꯤ ꯄꯣꯠꯂꯝꯁꯤꯡ ꯑꯁꯤ ꯒꯚꯔꯟꯃꯦꯟꯠꯅ ꯃꯤꯌꯥꯝꯒꯤ ꯌꯥꯏꯐꯒꯗꯕ ꯍꯤꯔꯝ ꯑꯃꯗ ꯁꯤꯖꯤꯟꯅꯐꯝ ꯊꯣꯛꯄꯅꯤ, ꯅꯠꯇ꯭ꯔꯒ ꯑꯣꯛꯁꯟ ꯂꯥꯎꯗꯨꯅ ꯄꯤꯊꯣꯛꯀꯗꯧꯕꯅꯤ꯫ ꯁ꯭ꯀꯨꯜ ꯑꯣꯊꯣꯔꯤꯇꯤꯒ DYFꯀꯤ ꯚꯣꯂꯟꯇꯤꯌꯔꯁꯤꯡꯒ ꯎꯅꯕꯗ ꯁꯤꯗꯣꯛꯂꯣ ꯍꯥꯏꯕꯒꯤ ꯑꯣꯔꯗꯔ ꯊꯣꯛꯄꯁꯨ ꯂꯩꯇꯦ꯫ ꯑꯗꯨꯕꯨ ꯂꯥꯟꯅ ꯃꯤꯑꯣꯏ ꯈꯔꯅ ꯁꯤꯗꯣꯛꯇꯨꯅ ꯑꯄꯥꯝꯕ ꯃꯑꯣꯡꯗ ꯇꯧꯕ ꯑꯁꯤ DYFꯅ ꯀꯟꯗꯦꯝ ꯇꯧꯏ ꯑꯃꯗꯤ ꯑꯁꯤꯒꯨꯝꯕ ꯊꯧꯗꯣꯛ ꯑꯁꯤ ꯍꯩꯔꯣꯛꯇ ꯃꯁꯤꯅ ꯑꯍꯥꯟꯕ ꯅꯠꯇꯦ꯫ ꯍꯤꯔꯝ ꯑꯁꯤꯗ ꯃꯔꯤ ꯂꯩꯅꯕ ꯂꯩꯉꯥꯛꯀꯤ ꯗꯤꯄꯥꯔꯠꯃꯦꯟꯠꯅ ꯃꯤꯠꯌꯦꯡ ꯆꯪꯕꯤꯅꯕ ꯄꯨꯛꯅꯤꯡ ꯆꯤꯡꯁꯤꯜꯂꯛꯂꯤ꯫ ꯒꯣꯔꯃꯦꯟꯒꯤ ꯃꯥꯏꯀꯩꯗꯒꯤ ꯍꯥꯏꯔꯤꯕ ꯅꯧꯅ ꯂꯩꯔꯝꯕ ꯕ꯭ꯂꯣꯛꯁꯤꯡ ꯑꯁꯤ ꯁꯤꯗꯣꯛꯄ ꯌꯥꯔꯦ ꯍꯥꯏꯕꯒꯤ ꯑꯣꯔꯗꯔꯁꯨ ꯉꯁꯤ ꯐꯥꯎꯕ ꯂꯩꯇ꯭ꯔꯤ ꯍꯥꯏꯗꯨꯅ ꯍꯩꯔꯣꯛ ꯍꯥꯌꯔ ꯁꯦꯀꯦꯟꯗꯔꯤꯒꯤ ꯄ꯭ꯔꯤꯟꯁꯤꯄꯥꯜꯒ DYFꯀ ꯋꯥꯔꯤ ꯁꯥꯟꯅꯖꯕꯗ ꯐꯣꯡꯗꯣꯛꯄꯤꯔꯦ꯫ ꯑꯗꯨꯅ ꯍꯥꯏꯔꯤꯕ ꯍꯥꯟꯅ ꯂꯩꯔꯝꯕ ꯕ꯭ꯂꯣꯛꯁꯤꯡ ꯑꯁꯤ ꯁꯤꯗꯣꯛꯈ꯭ꯔꯤꯕ ꯑꯗꯨꯛ ꯆꯥꯎꯔꯕ ꯃꯆꯥꯛ ꯃꯊꯨꯝꯁꯤꯡ ꯑꯁꯤ ꯃꯐꯝ ꯃꯔꯥꯡ ꯈꯪꯍꯟꯗꯕ ꯁꯥꯌꯦꯟ ꯉꯥꯌꯦꯟꯗ ꯂꯅꯥꯏ ꯃꯤꯑꯣꯏ ꯈꯔꯅ ꯌꯦꯟꯅꯊꯣꯛꯈꯤꯕ ꯑꯁꯤꯇ ꯅꯠꯇꯅ ꯍꯩꯔꯣꯛꯀꯤ ꯃꯐꯝ ꯀꯌꯥꯗꯁꯨ ꯍꯥꯟꯅ ꯁꯥꯒꯠꯂꯝꯂꯕ ꯑꯁꯤ ꯍꯧꯖꯤꯛ ꯍꯧꯖꯤꯛ ꯁꯤꯖꯤꯟꯅꯔꯤꯕ ꯀꯌꯥ ꯑꯃꯁꯨ ꯁꯤꯗꯣꯛꯈ꯭ꯔꯕ ꯃꯆꯥꯛ ꯃꯊꯨꯝ ꯃꯌꯥꯝ ꯑꯃꯁꯨ ꯃꯐꯝ ꯃꯔꯥꯡ ꯈꯪꯍꯟꯗꯕ꯫ ꯍꯥꯏꯔꯤꯕ ꯊꯧꯑꯣꯡꯁꯤꯡ ꯑꯁꯤ ꯗꯦꯃꯣꯀ꯭ꯔꯦꯇꯤꯛ ꯌꯨꯠ ꯐꯦꯗꯔꯦꯁꯟꯅ ꯌꯥꯝ ꯀꯟꯅ ꯌꯥꯅꯤꯡꯗꯕ ꯐꯣꯡꯗꯣꯛꯆꯔꯤ꯫ ꯑꯗꯨꯒ ꯊꯥ 2-3 ꯑꯁꯤꯗ ꯏꯗꯨꯀꯦꯁꯟ ꯃꯤꯅꯤꯁꯇꯔꯅ ꯑꯍꯣꯡꯕ ꯑꯃ ꯄꯨꯔꯛꯀꯅꯤ ꯍꯥꯏꯕꯗꯨ ꯁꯨꯃꯥꯏꯅ ꯆꯠꯊꯔꯛꯄ ꯇꯥꯔꯒꯗꯤ ꯏꯗꯨꯀꯦꯁꯟ ꯁꯤꯁꯇꯦꯝꯗ ꯑꯩꯈꯣꯏ ꯌꯥꯝꯅ ꯑꯀꯥꯏꯕ ꯂꯥꯛꯀꯅꯤ꯫ ꯃꯔꯝ ꯑꯗꯨꯅ ꯏꯗꯨꯀꯦꯁꯟ ꯃꯤꯅꯤꯁꯇꯔ ꯑꯃꯗꯤ ꯏꯀꯥꯏ ꯈꯨꯝꯅꯖꯔꯤꯕ ꯑꯣꯅꯔꯦꯕꯜ ꯆꯤꯐ ꯃꯤꯅꯤꯁꯇꯔꯅ ꯃꯤꯠꯌꯦꯡ ꯆꯪꯕꯤꯗꯨꯅ ꯊꯕꯛꯁꯤꯡ ꯑꯁꯤ ꯃꯈꯥ ꯇꯥꯅ ꯇꯧꯍꯟꯕꯤꯗꯅꯕ꯫ ꯁꯦꯛꯃꯥꯏ ꯄꯨꯂꯤꯁ ꯁ꯭ꯇꯦꯁꯟꯅ ꯀꯣꯟꯕ ꯃꯐꯝꯁꯤꯡꯗ ꯁꯣꯁꯤꯌꯦꯜ ꯁꯔꯚꯤꯁ ꯑꯃꯗꯤ ꯀꯣꯚꯤꯗ-19 ꯑꯦꯋꯦꯔꯅꯦꯁ ꯀꯦꯝꯄꯦꯟ ꯄꯥꯡꯊꯣꯛꯈ꯭ꯔꯦ꯫ ꯀꯦꯝꯄꯦꯟ ꯑꯁꯤ ꯁꯦꯛꯃꯥꯏ ꯄꯨꯂꯤꯁ ꯁ꯭ꯇꯦꯁꯟꯒꯤ OC Sh ꯖꯣꯏꯀꯨꯃꯥꯔꯒꯤ ꯂꯝꯖꯤꯡ ꯃꯈꯥꯗ ꯂꯩꯃꯈꯣꯡ ꯆꯤꯡꯃꯥꯡ Youth Club, Village Development and Protection Committeeꯒ ꯈꯨꯠꯁꯝꯅꯔꯒ ꯍꯟꯗꯛꯇ ꯅꯧꯅ ꯍꯥꯡꯗꯣꯛꯈꯤꯕ ꯂꯩꯃꯈꯣꯡ ꯆꯤꯡꯃꯥꯡꯒꯤ ꯑꯥꯎꯠꯄꯣꯁꯠ ꯃꯐꯝ ꯑꯃꯗꯤ ꯏꯕꯦꯝꯊꯧ ꯀꯧꯅꯨꯒꯤ ꯂꯥꯏꯁꯪꯒꯤ ꯑꯀꯣꯏꯕꯗ ꯁꯤꯠ ꯁꯦꯡꯕꯒꯤ ꯊꯕꯛ ꯄꯥꯡꯊꯣꯛꯈꯤꯕꯅꯤ꯫ ꯂꯣꯏꯅꯅ ꯁꯦꯛꯃꯥꯏ ꯑꯃꯗꯤ ꯇꯣꯉꯥꯟ ꯇꯣꯉꯥꯟꯕ ꯃꯐꯝꯁꯤꯡꯗ ꯀꯣꯚꯤꯗ-19ꯒ ꯃꯔꯤ ꯂꯩꯅꯅ ꯐꯦꯁ ꯃꯥꯁꯛ, ꯍꯦꯟ ꯁꯦꯅꯤꯇꯥꯏꯖꯔꯅꯆꯤꯡꯕ ꯀꯌꯥꯁꯨ ꯌꯦꯟꯊꯣꯛꯈꯤ꯫ ꯃꯇꯧ ꯀꯔꯝꯅ ꯀꯣꯚꯤꯗ-19 ꯂꯥꯏꯅꯥ ꯂꯥꯏꯆꯠ ꯑꯁꯤꯗꯒꯤ ꯉꯥꯛꯊꯣꯛꯀꯗꯒꯦ ꯍꯥꯏꯕꯅꯆꯤꯡꯕ ꯃꯤꯌꯥꯝꯗ ꯈꯪꯍꯟꯈꯤ꯫ ꯀꯦꯝꯄꯦꯟ ꯑꯗꯨꯗ ꯁꯦꯛꯃꯥꯏ ꯃꯩꯔꯥ ꯄꯥꯏꯕꯤ, ꯀꯥꯎꯟꯁꯤꯂꯔꯁꯤꯡ ꯑꯃꯗꯤ ꯁꯦꯛꯃꯥꯏꯒꯤ ꯄꯣꯠꯐꯝ ꯐꯝꯕꯤ ꯏꯃꯥ ꯀꯌꯥꯁꯨ ꯁꯔꯨꯛ ꯌꯥꯈꯤ꯫ ꯃꯣꯔꯦ ꯀꯩꯊꯦꯜ ꯑꯦꯔꯤꯌꯥꯗ ꯐꯦꯁ ꯃꯥꯁꯛ ꯎꯞꯇꯅ ꯒꯥꯔꯤ ꯊꯧꯔꯛꯄ ꯃꯤꯑꯣꯏꯁꯤꯡ ꯐꯥꯗꯨꯅ ꯐꯥꯏꯟ ꯊꯤꯍꯟꯕꯒꯤ ꯊꯕꯛ ꯂꯦꯞꯇꯅ ꯃꯣꯔꯦ ꯄꯨꯂꯤꯁ ꯑꯃꯗꯤ ꯀꯃꯥꯟꯗꯣꯒꯤ ꯇꯤꯝꯅ ꯆꯠꯊꯔꯤ꯫ ꯉꯔꯥꯡꯁꯨ ꯃꯣꯔꯦ ꯀꯩꯊꯦꯜ ꯑꯦꯔꯤꯌꯥꯗ ꯐꯦꯁ ꯃꯥꯁꯛ ꯎꯞꯇꯅ ꯒꯥꯔꯤ ꯊꯧꯔꯛꯄ ꯃꯤꯑꯣꯏꯁꯤꯡ ꯐꯥꯗꯨꯅ ꯐꯥꯏꯟ ꯑꯣꯏꯅ ꯄꯨꯟꯅ ꯂꯨꯄꯥ 2,600 ꯊꯤꯍꯟꯈ꯭ꯔꯦ꯫ ꯃꯣꯔꯦ ꯄꯨꯂꯤꯁꯀꯤ OC Dilip ꯀꯨꯃꯥꯔꯅꯁꯨ ꯃꯣꯔꯦ ꯀꯩꯊꯦꯜ ꯑꯦꯔꯤꯌꯥꯗ ꯄꯣꯠꯆꯩ ꯂꯩꯕ ꯂꯥꯛꯄ ꯑꯃꯗꯤ ꯄꯣꯠꯆꯩ ꯌꯣꯜꯂꯤꯕ ꯃꯤꯑꯣꯏꯁꯤꯡꯅ ꯃꯥꯁꯛ ꯎꯞꯄꯤꯅꯕ ꯑꯃꯗꯤ ꯁꯣꯁꯤꯌꯦꯜ ꯗꯤꯁꯇꯦꯟꯁꯤꯡ ꯉꯥꯛꯅ ꯆꯠꯅꯕ ꯆꯦꯛꯁꯤꯟ ꯋꯥꯐꯝ ꯀꯌꯥ ꯂꯥꯎꯊꯣꯛꯈꯤ꯫ ꯂꯥꯛꯀꯗꯕ ꯃꯔꯛꯀꯤ ꯃꯤꯈꯜ ꯑꯁꯤꯒ ꯃꯔꯤ ꯂꯩꯅꯅ ECIꯅ ꯄꯤꯔꯛꯄ ꯄꯥꯎꯇꯥꯛ ꯑꯃꯒꯤ ꯃꯇꯨꯡ ꯏꯟꯅ, ꯏꯟꯐꯣꯔꯁꯃꯦꯟꯠ ꯇꯤꯝ ꯊꯧꯕꯥꯜ ꯗꯤꯁꯇ꯭ꯔꯤꯛ ꯑꯦꯛꯁꯥꯏꯖꯅ ꯅꯤꯁꯥꯒꯤ ꯃꯥꯌꯣꯛꯇ ꯆꯠꯊꯔꯛꯄ ꯗ꯭ꯔꯥꯏꯚ ꯑꯃ ꯑꯣꯏꯅ ꯉꯁꯤꯁꯨ ꯂꯣꯀꯦꯜ ꯃꯥꯔꯀꯦꯠꯇ ꯂꯨꯄꯥ 11,000 ꯔꯣꯝꯒꯤ ꯑꯣꯏꯒꯗꯕ ꯌꯨꯉꯧ ꯂꯤꯇꯔ 100 ꯔꯣꯝ ꯉꯁꯤ ꯑꯌꯨꯛ ꯐꯥꯒꯠꯄ ꯉꯝꯈ꯭ꯔꯦ꯫ ꯐꯥꯒꯠꯂꯕ ꯌꯨꯉꯧꯁꯤꯡ ꯑꯁꯤ ꯀꯃꯤꯁꯅꯔ ꯑꯦꯛꯁꯥꯏꯖꯇ ꯐꯥꯏꯟ ꯊꯤꯍꯜꯂꯕ ꯃꯇꯨꯡ ꯃꯥꯡꯍꯟꯈ꯭ꯔꯒꯅꯤ ꯍꯥꯏꯅ ꯗꯤꯁꯇ꯭ꯔꯤꯛ ꯏꯟꯐꯣꯔꯁꯃꯦꯟꯠ ꯇꯤꯝꯒꯤ ꯅꯣꯗꯦꯜ ꯑꯣꯐꯤꯁꯔ ꯏꯟꯁꯄꯦꯛꯇꯔ S ꯅꯤꯂꯀꯨꯃꯥꯔꯅ ꯐꯣꯡꯗꯣꯔꯛꯂꯤ꯫ ꯂꯣꯏꯅꯅ ꯗ꯭ꯔꯥꯏꯚ ꯑꯁꯤ ꯃꯤꯈꯜ ꯂꯣꯏꯗ꯭ꯔꯤꯐꯥꯎꯕ ꯆꯠꯊꯈꯤꯒꯅꯤ ꯍꯥꯏꯔꯤ꯫ ꯏꯝꯐꯥꯜ ꯋꯦꯁ ꯗꯤꯁꯇ꯭ꯔꯤꯛ ꯄꯨꯂꯤꯁꯅꯁꯨ ꯋꯥꯡꯒꯣꯏ ACꯒꯤ ꯕꯥꯏ ꯏꯂꯦꯛꯁꯟꯒꯤ ꯌꯦꯡꯂꯒ SP Imphal west K ꯃꯦꯘꯆꯟꯗ꯭ꯔꯒꯤ ꯂꯨꯆꯤꯡ ꯃꯈꯥꯗ SDPO ꯃꯌꯥꯡ ꯏꯝꯐꯥꯜ AK Shantikumar, DSP CDO Imphal west Kishore ꯆꯥꯟꯅ ꯅꯨꯄꯤ ꯄꯨꯂꯤꯁ ꯌꯥꯎꯅ ꯌꯨꯝꯅꯥꯝ ꯍꯨꯏꯗ꯭ꯔꯣꯝ ꯃꯈꯥ ꯂꯩꯀꯥꯏꯗ ꯊꯤꯕ ꯍꯨꯝꯕꯒꯤ ꯊꯕꯛ ꯆꯠꯊꯈ꯭ꯔꯦ꯫ ꯏꯃꯨꯡ 200 ꯔꯣꯝꯗ ꯆꯪꯗꯨꯅ ꯕꯦꯜꯗ ꯊꯣꯔꯛꯄ ꯅꯤꯄꯥꯟ ꯌꯥꯎꯅ ꯃꯤꯑꯣꯏ 500 ꯔꯣꯝ ꯚꯦꯔꯤꯐꯤꯀꯦꯁꯟ ꯇꯧꯈꯤ꯫ ꯃꯈꯥ ꯇꯥꯅ ꯈꯣꯡꯅ ꯄꯦꯇ꯭ꯔꯣꯂꯤꯡ ꯆꯠꯇꯨꯅ ꯑꯦꯔꯤꯌꯥ ꯗꯣꯃꯤꯅꯦꯁꯟ ꯑꯦꯛꯁꯔꯁꯥꯏꯖꯁꯨ ꯋꯥꯡꯒꯣꯏ ꯑꯃꯁꯨꯡ ꯌꯨꯝꯅꯥꯝ ꯍꯨꯏꯗ꯭ꯔꯣꯝ ꯑꯦꯔꯤꯌꯥꯗ ꯆꯠꯊꯈꯤ꯫ ꯂꯝꯂꯥꯏ ꯀꯦꯟꯗ꯭ꯔꯒꯤ ꯃꯅꯨꯡ ꯆꯟꯕ ꯀꯥꯡꯉꯨ ꯆꯤꯡꯖꯤꯟ ꯈꯨꯅꯧꯗ ꯃꯤꯑꯣꯏ ꯑꯃ ꯀꯣꯚꯤꯗ-19 ꯄꯣꯖꯤꯇꯤꯚ ꯑꯣꯏꯕꯗꯒꯤ ꯀꯟꯇꯦꯟꯃꯦꯟꯠ ꯖꯣꯟ ꯑꯣꯏꯅ ꯂꯥꯎꯊꯣꯛꯈ꯭ꯔꯕ ꯏꯃꯨꯡꯁꯤꯡꯗ BJP state council member KH ꯏꯕꯣꯝꯆꯥꯒꯤ ꯃꯤꯠꯌꯦꯡ ꯃꯈꯥꯗ ꯇꯦꯂꯧ ꯆꯅꯥ ZP member ꯑꯃꯣꯝ ꯖꯥꯃꯤꯅꯤ ꯑꯃꯗꯤ ꯇꯈꯦꯜ ꯁꯟꯖꯦꯝꯕꯝ GPꯒꯤ ꯄ꯭ꯔꯙꯥꯟ ꯃꯣꯏꯔꯥꯡꯊꯦꯝ ꯅꯤꯡꯊꯦꯝ ꯑꯅꯤꯅ ꯈꯨꯠꯁꯝꯅꯔꯒ ꯅꯣꯡꯃꯗ ꯆꯪꯗ꯭ꯔꯕ ꯌꯥꯗ꯭ꯔꯕ ꯆꯥꯅ ꯊꯛꯅꯕ ꯇꯦꯡꯕꯥꯡ ꯄꯣꯠꯂꯝꯁꯤꯡ ꯌꯦꯟꯊꯣꯛꯈ꯭ꯔꯦ ꯑꯃꯗꯤ ꯀꯥꯡꯉꯨ ꯆꯤꯡꯖꯤꯟ ꯈꯨꯅꯧ ꯀꯣꯚꯤꯗ ꯇꯥꯁ꯭ꯛ ꯐꯣꯔꯁꯇꯁꯨ ꯁꯦꯜꯒꯤ ꯃꯇꯦꯡ ꯄꯥꯡꯈꯤ꯫ ꯀꯣꯚꯤꯗ-19 ꯊꯦꯡꯅꯅꯕ ꯃꯤꯌꯥꯝꯅ ꯐꯦꯁ ꯃꯥꯁꯛ ꯁꯤꯖꯤꯟꯅꯕꯤꯌꯨ, ꯁꯣꯁꯤꯌꯦꯜ ꯗꯤꯁꯇꯦꯟꯁꯤꯡ ꯉꯥꯛꯅ ꯆꯠꯄꯒ ꯂꯣꯏꯅꯅ ꯇꯣꯏꯅ ꯈꯨꯠ ꯍꯥꯝꯅꯅꯕ ꯑꯈꯪ ꯑꯍꯩꯁꯤꯡꯅ ꯍꯥꯏꯔꯤꯕ ꯄꯥꯎꯇꯥꯛ ꯉꯥꯛꯅ ꯆꯠꯇꯨꯅ ꯀꯣꯚꯤꯗ-19ꯗꯒꯤ ꯑꯩꯈꯣꯏ ꯄꯨꯝꯅꯃꯛꯅ ꯉꯥꯛꯊꯣꯛꯅꯕ ꯍꯣꯠꯅꯃꯤꯟꯅꯁꯤ ꯍꯥꯏꯅ ISTV ꯅ꯭ꯌꯨꯁꯀꯤ ꯃꯥꯏꯀꯩꯗꯒꯤꯁꯨ ꯃꯤꯌꯥꯝꯗ ꯈꯪꯍꯟꯖꯔꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛꯀ ꯍꯟꯅ ꯄꯤꯖꯔꯤ꯫ ꯄꯣꯠ ꯍꯦꯟꯅ ꯄꯨꯕꯗꯒꯤ ꯃꯀ꯭ꯔꯨ, ꯕꯔꯥꯛ ꯑꯃꯗꯤ ꯏꯔꯪ ꯊꯣꯡ ꯌꯥꯗꯕꯅꯤ ꯍꯥꯏꯅ BIPLꯅ ꯐꯣꯡꯗꯣꯛꯂꯤꯕ ꯋꯥꯐꯝ All Manipur Road Transport Driver and Motor Workers Unionꯅ ꯌꯥꯅꯤꯡꯗꯕ ꯐꯣꯡꯗꯣꯛꯈ꯭ꯔꯦ꯫ ꯑꯃꯗꯤ ꯄꯨꯡ 24ꯒꯤ ꯃꯅꯨꯡꯗ ꯏꯟꯗꯤꯌꯥꯒꯤ ꯑꯅꯧꯕ ꯀꯣꯚꯤꯗ-19 ꯀꯦꯁ 46,790 ꯊꯦꯡꯅꯔꯦ, ꯃꯤꯑꯣꯏ 587 ꯂꯩꯈꯤꯗ꯭ꯔꯦ꯫ ꯍꯧꯖꯤꯛ ꯐꯥꯎꯕꯒꯤꯗꯤ ISTVꯅ ꯁꯟꯗꯣꯛꯆꯔꯤꯕ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯍꯧꯖꯤꯛ ꯇꯥꯕꯤꯈ꯭ꯔꯦ ISTVꯒꯤ ꯃꯅꯤꯄꯨꯔꯤ ꯄꯥꯎ꯫ ꯊꯧꯔꯝ ꯁꯟꯗꯣꯛꯇꯨꯅ ꯇꯥꯍꯟꯖꯔꯤꯕ ꯑꯁꯤ 91.2 ꯃꯦꯒꯥꯍꯔꯠꯁꯇ ꯁꯟꯗꯣꯛꯆꯔꯤꯕ ꯗꯥꯏꯃꯟ ꯔꯦꯗꯤꯑꯣ꯫ ꯈꯣꯡꯖꯣꯝꯗꯒꯤ ꯁꯟꯗꯣꯛꯆꯕ ꯔꯦꯗꯤꯑꯣ ꯆꯦꯅꯦꯜ ꯑꯁꯤꯒꯤ ꯑꯅꯤꯁꯨꯕ ꯊꯧꯔꯝ ꯄꯔꯦꯡꯅꯤ ꯑꯗꯣꯝꯅ ꯍꯧꯖꯤꯛ ꯇꯥꯕꯤꯔꯤꯕ ꯑꯁꯤ꯫ ꯆꯠꯂꯣ ꯄꯨꯟꯅ ꯍꯧꯗꯣꯛꯂꯨꯔꯁꯤ, ꯆꯠꯂꯣ ꯋꯥꯔꯦꯞ ꯉꯁꯤ ꯂꯧꯔꯨꯔꯁꯤ꯫ ꯃꯥꯛꯁ ꯎꯞꯇ꯭ꯔꯕꯗꯤ ꯅꯤꯡꯁꯤꯡꯍꯜꯂꯁꯤ, ꯀꯣꯔꯣꯅꯥꯕꯨ ꯊꯤꯡꯂꯁꯤ꯫ ꯃꯥꯛꯁ ꯎꯞꯇ꯭ꯔꯕꯗꯤ ꯈꯪꯍꯜꯂꯁꯤ, ꯀꯣꯔꯣꯅꯥꯕꯨ ꯊꯤꯡꯂꯁꯤ꯫ ꯆꯠꯂꯣ ꯑꯅꯤꯡꯕ ꯄꯥꯡꯊꯣꯛꯂꯁꯤ, ꯆꯠꯂꯣ ꯋꯥꯁꯛ ꯑꯃ ꯁꯛꯂꯁꯤ, ꯆꯠꯂꯣ ꯄꯨꯟꯅ ꯉꯥꯛꯊꯣꯛꯃꯤꯟꯅꯔꯁꯤ, ꯑꯅꯧꯕ ꯑꯆꯨꯝꯕ ꯑꯣꯏꯍꯜꯂꯁꯤ꯫ ꯁꯥꯄꯣꯟ ꯁꯤꯖꯤꯟꯅꯔꯁꯤ, ꯆꯥꯝꯊꯣꯛꯀꯅꯤ ꯈꯨꯠꯁꯥ ꯁꯦꯡꯗꯣꯛꯀꯅꯤ, ꯂꯦꯞꯄ ꯂꯦꯞꯄ ꯌꯦꯡꯒꯅꯤ꯫ ꯃꯥꯛꯁ ꯎꯞꯇ꯭ꯔꯕꯗꯤ ꯅꯤꯡꯁꯤꯡꯍꯜꯂꯁꯤ, ꯀꯣꯔꯣꯅꯥꯕꯨ ꯊꯤꯡꯒꯅꯤ꯫ ꯃꯁꯤ ꯑꯅꯧꯕ ꯁꯤꯡꯅꯕꯅꯤ, ꯑꯩꯈꯣꯏ ꯄꯨꯟꯅ ꯃꯥꯌꯣꯛꯅꯒꯗꯕꯅꯤ꯫ ꯄꯨꯟꯁꯤ ꯑꯁꯤꯒꯤ ꯋꯥꯖꯔꯗꯤ, ꯋꯥꯐꯝ ꯑꯁꯤ ꯑꯩꯈꯣꯏ ꯏꯟꯒꯗꯕꯅꯤ꯫ ꯐꯤꯠ 6 ꯂꯥꯞꯊꯣꯛꯂꯁꯤ, ꯑꯅꯧꯕ ꯈꯣꯡꯊꯥꯡ ꯊꯥꯡꯒꯅꯤ, ꯃꯤꯌꯥꯝ ꯄꯨꯝꯕꯒꯤ ꯈꯟꯒꯅꯤ꯫ ꯃꯥꯛꯁ ꯎꯞꯇ꯭ꯔꯕꯗꯤ ꯅꯤꯡꯁꯤꯡꯍꯜꯂꯁꯤ, ꯀꯣꯔꯣꯅꯥꯕꯨ ꯊꯤꯡꯂꯁꯤ꯫ ꯃꯥꯛꯁ ꯎꯞꯇ꯭ꯔꯕꯗꯤ ꯈꯪꯍꯜꯂꯁꯤ, ꯀꯣꯔꯣꯅꯥꯕꯨ ꯊꯤꯡꯂꯁꯤ꯫ ꯍꯥꯡꯗꯣꯛꯆꯔꯦ, ꯍꯥꯡꯗꯣꯛꯆꯔꯦ, ꯌꯥꯏꯐꯕꯤ ꯑꯥꯏ ꯀꯦꯌꯔ, ꯈꯥꯉꯕꯣꯛ ꯕꯖꯥꯔ꯫ ꯑꯌꯨꯛ ꯄꯨꯡ 9ꯗꯒꯤꯅ ꯅꯨꯡꯊꯤꯜ ꯄꯨꯡ 4 ꯐꯥꯎꯕ꯫ ꯂꯥꯌꯦꯡꯕ ꯂꯥꯛꯄ ꯃꯇꯝꯗ ꯃꯥꯛꯁ ꯎꯞꯄꯤꯔꯛꯎ ꯑꯃꯗꯤ ꯁꯣꯁꯤꯌꯦꯜ ꯗꯤꯁꯇꯦꯟꯁ ꯉꯥꯛꯄꯤꯌꯨ꯫ ꯑꯀꯨꯞꯄ ꯃꯔꯣꯜꯒꯤꯗꯃꯛ ꯀꯣꯜ ꯇꯧꯕꯤꯌꯨ 7395957341꯫ ꯂꯪꯁꯤꯟꯕꯤꯔꯛꯎ, ꯂꯪꯁꯤꯟꯕꯤꯔꯛꯎ, ꯍꯌꯨꯝ ꯏꯟꯇꯤꯔꯤꯌꯔꯁ꯫ ꯐꯖꯔꯕ, ꯅꯤꯡꯊꯤꯔꯕ, ꯀꯝꯐꯣꯔꯠ ꯑꯣꯏꯕ ꯀꯥ ꯑꯃꯗ ꯂꯩꯕ ꯍꯥꯏꯕꯁꯤ ꯇꯣꯞ ꯇꯣꯞꯄ ꯃꯍꯥꯎ ꯑꯃꯅꯤ꯫ ꯑꯗꯣꯝꯒꯤ ꯇꯦꯁ, ꯑꯗꯣꯝꯒꯤ ꯕꯖꯦꯠꯀꯤ ꯃꯈꯥ ꯄꯣꯟꯅ ꯐꯖꯔꯕ, ꯅꯤꯡꯊꯤꯔꯕ ꯏꯟꯇꯤꯔꯤꯌꯔ ꯗꯤꯖꯥꯏꯟ ꯇꯧꯅꯅꯕꯒꯤꯗꯃꯛ ꯂꯩꯖꯔꯦ ꯍꯌꯨꯝ ꯏꯟꯇꯤꯔꯤꯌꯔꯁ꯫ ꯍꯌꯨꯝ ꯏꯟꯇꯤꯔꯤꯌꯔꯁ, ꯑꯦꯛꯁꯄꯤꯔꯤꯌꯦꯟꯁ ꯂꯩꯔꯕ ꯇꯤꯝ ꯑꯃꯅ ꯁꯦꯝꯖꯕ ꯐꯥꯔꯝꯅꯤ꯫ ꯑꯗꯣꯝꯒꯤ ꯌꯨꯝ, ꯑꯗꯣꯝꯒꯤ ꯑꯣꯐꯤꯁ, ꯀꯃꯔꯁꯤꯌꯦꯜ ꯁ꯭ꯄꯦꯁꯀꯤ ꯑꯣꯏꯕ ꯃꯈꯜ ꯈꯨꯗꯤꯡꯒꯤ ꯏꯟꯇꯤꯔꯤꯌꯔ ꯗꯤꯖꯥꯏꯟ ꯇꯧꯖꯔꯤ꯫ ꯂꯣꯏꯅꯅ ꯀꯝꯄ꯭ꯂꯤꯠ ꯑꯦꯛꯖꯤꯀ꯭ꯌꯨꯁꯟ ꯇꯤꯝꯅ ꯄꯤꯖꯔꯤꯕ ꯁꯥꯔꯚꯤꯁꯁꯤꯡꯗꯤ gypsum false ceiling, tiling, floor finishing, carpentry works, wardrobes, TV unit ꯑꯃꯗꯤ ꯐꯔꯅꯤꯆꯔꯁ, ꯋꯥꯜ ꯐꯤꯅꯤꯁꯤꯡꯗ ꯄꯦꯟꯇꯤꯡ ꯑꯃꯗꯤ ꯋꯥꯜꯄꯦꯄꯔꯅꯆꯤꯡꯕꯅꯤ꯫ ꯃꯇꯝꯒ ꯆꯨꯅꯔꯕ, ꯁꯤꯖꯤꯟꯅꯕꯗ ꯅꯨꯡꯉꯥꯏꯔꯕ, ꯐꯖꯕ ꯃꯣꯗꯨꯂꯔ ꯀꯤꯆꯟ ꯑꯊꯨꯕ ꯃꯇꯝꯗ ꯁꯦꯝ ꯁꯥꯖꯔꯤ꯫ ꯂꯪꯁꯤꯟꯕꯤꯔꯛꯎ, ꯂꯪꯁꯤꯟꯕꯤꯔꯛꯎ, ꯍꯌꯨꯝ ꯏꯟꯇꯤꯔꯤꯌꯔꯁ, ꯀꯛꯆꯤꯡ ꯁꯨꯄꯔ ꯃꯥꯔꯀꯦꯠ꯫ ꯑꯀꯨꯞꯄ ꯃꯔꯣꯜꯒꯤꯗꯃꯛ ꯀꯣꯟꯇꯦꯛ ꯇꯧꯕꯤꯌꯨ, 6909966954꯫ ꯑꯃꯨꯛꯇꯪꯒ ꯍꯟꯅ, 6909966954꯫ ꯂꯥꯌꯦꯡꯖꯔꯤ, ꯂꯥꯌꯦꯡꯖꯔꯤ꯫ ꯁ꯭ꯇꯦꯠ ꯑꯃꯗꯤ ꯅꯦꯁꯅꯦꯜ ꯑꯦꯋꯥꯔꯗ ꯐꯪꯂꯕ MD ꯖꯤꯌꯥ ꯎꯜ-ꯍꯛ ꯎꯁꯝꯅ BP ꯅꯨꯡꯁꯪ, ꯄꯨꯛꯇ ꯒ꯭ꯌꯥꯁꯇ꯭ꯔꯤꯛ ꯀꯥꯕ, ꯇꯥꯡ ꯇꯥꯡ ꯆꯤꯛꯄ, ꯁꯥꯏꯅꯁ, ꯇꯣꯟꯁꯤꯜ, ꯑꯥꯁꯃꯥ, ꯈ꯭ꯋꯥꯡ ꯅꯥꯕ, ꯁꯤꯡꯂꯤ ꯅꯥꯎꯔꯤ ꯁꯣꯟꯊꯕ, ꯈꯣꯡꯌꯥ ꯁꯥꯕ, ꯅꯨꯄꯤꯒꯤ ꯑꯣꯏꯕ ꯂꯥꯏꯅꯥꯁꯤꯡ ꯂꯥꯌꯦꯡꯖꯔꯤ꯫ ꯂꯥꯌꯦꯡꯖꯔꯤꯕ ꯃꯐꯝ ꯃꯔꯤ ꯊꯣꯛꯅ ꯊꯝꯖꯔꯤ꯫ ꯑꯍꯥꯟꯕꯗ ꯀꯦꯀ꯭ꯔꯨ ꯚꯤꯂꯥ ꯅꯣꯔꯊ AOC opposite ꯀꯦꯀ꯭ꯔꯨꯄꯥꯠꯇ ꯑꯌꯨꯛ ꯄꯨꯡ 10ꯗꯒꯤꯅ ꯅꯨꯃꯤꯗꯥꯡꯋꯥꯏꯔꯝ ꯄꯨꯡ 5 ꯐꯥꯎꯕ ꯂꯥꯌꯦꯡꯖꯔꯤ꯫ ꯑꯅꯤꯁꯨꯕꯗ ꯃꯌꯥꯡ ꯏꯝꯐꯥꯜ ꯀꯣꯟꯆꯥꯛ ꯕꯖꯥꯔꯗ ꯑꯌꯨꯛ ꯄꯨꯡ 6ꯇꯒꯤ ꯑꯌꯨꯛ ꯄꯨꯡ 9 ꯐꯥꯎꯕ ꯂꯥꯌꯦꯡꯖꯔꯤ꯫ ꯑꯍꯨꯝꯁꯨꯕꯗꯅ ꯌꯥꯏꯔꯤꯄꯣꯛ ꯕꯥꯃꯣꯟ ꯂꯩꯀꯥꯏ ꯀꯕꯔꯁꯇꯥꯟ ꯔꯣꯗꯇ ꯌꯨꯝꯁꯀꯩꯁ ꯅꯨꯃꯤꯠ ꯑꯃꯗꯤ ꯊꯥꯡꯖ ꯅꯨꯃꯤꯠ ꯈꯨꯗꯤꯡꯒꯤ ꯑꯌꯨꯛ ꯄꯨꯡ 10ꯗꯒꯤꯅ ꯅꯨꯡꯊꯤꯜ ꯄꯨꯡ 4 ꯐꯥꯎꯕ ꯂꯥꯌꯦꯡꯖꯔꯤ꯫ ꯃꯔꯤꯁꯨꯕꯗ ꯑꯣꯜ ꯕꯖꯥꯔ ꯖꯧꯃꯤ ꯀꯣꯂꯣꯅꯤ ꯁꯤꯁꯤꯄꯨꯔꯗ ꯂꯥꯌꯦꯡꯖꯔꯤ꯫ ꯍꯦꯟꯅ ꯑꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯔꯛꯎ, 8414825323꯫ ꯑꯃꯨꯛꯀ ꯍꯟꯅ, 8414825323꯫ ꯈꯪꯍꯟꯖꯕ ꯑꯃ, ꯍꯤꯌꯥꯡꯂꯝ ꯑꯋꯥꯡ ꯂꯩꯀꯥꯏ ꯇꯦꯔꯥ ꯄꯤꯁꯛ ꯈꯣꯡꯅꯥꯡ ꯃꯈꯣꯡ ꯂꯩꯔꯛ ꯑꯁꯤ ꯃꯥꯂꯦꯝ ꯄꯨꯝꯕꯒꯤ ꯑꯣꯏꯕ ꯀꯣꯚꯤꯗ-19ꯒꯤ ꯆꯩꯊꯦꯡ ꯐꯪꯂꯤꯕ ꯃꯐꯝ ꯑꯃ ꯑꯣꯏꯔꯤ꯫ ꯃꯔꯝ ꯑꯗꯨꯅ ꯍꯥꯏꯔꯤꯕ ꯃꯐꯝ ꯑꯁꯤꯗ ꯃꯤꯇꯣꯞꯁꯤꯡ ꯆꯪꯂꯛꯄ ꯑꯃꯗꯤ ꯃꯥꯏꯀ꯭ꯔꯣ ꯐꯥꯏꯅꯥꯟꯁ ꯇꯧꯕꯤꯔꯤꯕ ꯄ꯭ꯔꯥꯏꯚꯦꯠ ꯁꯦꯛꯇꯔꯁꯤꯡ ꯑꯃꯗꯤ ꯂꯩꯀꯥꯏꯒꯤ ꯃꯔꯨꯞ ꯑꯃꯁꯨꯡ ꯇꯦꯟꯗꯔꯅꯆꯤꯡꯕ ꯇꯧꯕꯤꯔꯤꯕ ꯄꯨꯝꯅꯃꯛꯅ ꯂꯝꯗꯝ ꯑꯁꯤꯒꯤ ꯑꯋꯥ ꯑꯅꯥ ꯌꯥꯝꯅ ꯇꯥꯔꯤꯕ ꯑꯃꯗꯤ ꯁꯦꯟꯊꯣꯛ ꯂꯝꯕꯤ ꯂꯩꯇ꯭ꯔꯤꯕꯅ ꯃꯔꯝ ꯑꯣꯏꯗꯨꯅ ꯃꯥꯂꯦꯝꯒꯤ ꯑꯣꯏꯅ ꯑꯃꯗꯤ ꯂꯩꯉꯥꯛꯀꯤ ꯑꯣꯏꯅ ꯇꯪꯗꯨ ꯂꯩꯇꯥꯗꯕ ꯑꯃ ꯂꯩꯇ꯭ꯔꯤꯕ ꯐꯥꯎꯕꯗꯤ ꯃꯐꯝ ꯑꯁꯤꯗ ꯑꯁꯤꯒꯨꯝꯕ ꯊꯣꯡ ꯑꯁꯤ ꯉꯁꯤꯗꯒꯤ ꯑꯊꯤꯡꯕ ꯊꯝꯖꯔꯦ ꯍꯥꯏꯔꯤ꯫ ꯍꯥꯏꯔꯤꯕ ꯑꯊꯤꯡꯕ ꯑꯁꯤꯕꯨ ꯊꯑꯣꯏ ꯎꯁꯤꯠꯇꯗꯨꯅ ꯆꯪꯂꯛꯄ ꯑꯃꯗꯤ ꯑꯊꯤꯡꯕꯁꯤꯡ ꯑꯁꯤ ꯊꯨꯒꯥꯏꯕ ꯊꯦꯡꯅꯔꯕꯗꯤ ꯃꯗꯨꯗ ꯊꯣꯛꯂꯛꯄ ꯑꯐ ꯐꯠꯇꯒꯤ ꯗꯥꯏꯇ ꯃꯁꯥ ꯃꯁꯥꯅ ꯄꯨꯖꯒꯗꯕꯅꯤ ꯍꯥꯏꯗꯨꯅ ꯈꯣꯡꯅꯥꯡꯈꯣꯡ ꯗꯤꯕ꯭ꯂꯞꯃꯦꯟ ꯀꯃꯤꯇꯤꯒꯤ ꯁꯦꯀ꯭ꯔꯦꯇꯔꯤ ꯋꯥꯏ ꯅꯤꯡꯊꯧꯈꯣꯡꯕ ꯃꯩꯇꯩꯅ ꯊꯥꯗꯣꯔꯛꯄ ꯆꯦꯔꯣꯜ ꯑꯃꯅ ꯈꯪꯍꯟꯖꯔꯤ꯫ ꯑꯋꯥꯕ ꯐꯣꯡꯗꯣꯛꯆꯕ꯫ ꯂꯥꯏꯁ꯭ꯔꯝ ꯑꯣꯡꯕꯤ ꯙꯅꯦꯁꯣꯔꯤ ꯗꯦꯕꯤ, ꯃꯄꯨꯔꯣꯏꯕ ꯂꯥꯏꯁ꯭ꯔꯝ ꯀꯣꯕꯦꯔ ꯁꯤꯡ, ꯄ꯭ꯔꯦꯁꯤꯗꯦꯟꯠ, ꯗꯤꯚꯥꯏꯟ ꯂꯥꯏꯐ ꯁꯣꯁꯥꯏꯇꯤ, ꯈꯥꯉꯕꯣꯛ ꯕ꯭ꯔꯥꯟꯆ, ꯈꯥꯉꯕꯣꯛ ꯑꯋꯥꯡ ꯂꯩꯀꯥꯏꯗ ꯂꯩꯕꯤꯔꯝꯕꯤ ꯑꯁꯤꯅ ꯍꯧꯈꯤꯕ ꯑꯣꯛꯇꯣꯕꯔꯒꯤ ꯇꯥꯡ 18, ꯅꯣꯡꯃꯥꯏꯖꯤꯡ ꯅꯨꯃꯤꯠ ꯑꯁꯤꯗ ꯂꯩꯈꯤꯗ꯭ꯔꯦ꯫ ꯂꯩꯈꯤꯗ꯭ꯔꯕꯤ ꯑꯁꯤꯅ ꯃꯅꯨꯡ ꯃꯇꯝ ꯆꯥꯗꯅ ꯂꯩꯈꯤꯗꯕ ꯑꯁꯤꯒꯤꯗꯃꯛ ꯗꯤꯚꯥꯏꯟ ꯂꯥꯏꯐ ꯁꯣꯁꯥꯏꯇꯤ ꯈꯥꯉꯕꯣꯛ ꯕ꯭ꯔꯥꯟꯆꯅ ꯑꯋꯥꯕ ꯐꯣꯡꯗꯣꯛꯆꯔꯤ ꯑꯃꯗꯤ ꯏꯃꯨꯡ ꯃꯅꯨꯡꯒꯤ ꯑꯋꯥꯕꯗꯁꯨ ꯁꯔꯨꯛ ꯌꯥꯖꯔꯤ ꯍꯥꯏꯅ ꯐꯣꯡꯗꯣꯛꯆꯔꯤ꯫ ꯂꯣꯏꯅꯅ ꯂꯩꯈꯤꯗ꯭ꯔꯕꯤ ꯑꯁꯤꯒꯤ ꯑꯁꯊꯤ ꯁꯟꯖꯩ ꯂꯥꯛꯂꯤꯕ ꯑꯣꯛꯇꯣꯕꯔꯒꯤ ꯇꯥꯡ 23, ꯃꯦꯔꯥꯒꯤꯅ 7ꯅꯤ ꯄꯥꯟꯕ ꯏꯔꯥꯏ ꯅꯨꯃꯤꯠꯇ ꯊꯣꯛꯂꯦ ꯑꯃꯗꯤ ꯂꯩꯈꯤꯗ꯭ꯔꯕꯤ ꯑꯁꯤꯒꯤ ꯁ꯭ꯔꯥꯗ ꯗꯤꯟ ꯂꯥꯛꯂꯤꯕ ꯑꯣꯛꯇꯣꯕꯔꯒꯤ ꯇꯥꯡ 31, ꯃꯦꯔꯥꯒꯤꯅ 15ꯅꯤ ꯄꯥꯟꯕ ꯊꯥꯡꯖ ꯅꯨꯃꯤꯠꯇ ꯊꯣꯛꯂꯦ ꯍꯥꯏꯅ ꯏꯃꯨꯡ ꯃꯅꯨꯡꯒꯤ ꯃꯍꯨꯠ ꯁꯤꯟꯖꯔꯒ ꯈ꯭ꯋꯥꯏ ꯄꯨꯝꯅꯃꯛꯀꯤ ꯃꯐꯝꯗ ꯈꯪꯍꯟꯖꯔꯤ꯫ ꯈꯪꯍꯟꯖꯔꯤꯕ L Birendra ꯁꯤꯡ, ꯁꯦꯀ꯭ꯔꯦꯇꯔꯤ, ꯗꯤꯚꯥꯏꯟ ꯂꯥꯏꯐ ꯁꯣꯁꯥꯏꯇꯤ, ꯈꯥꯉꯕꯣꯛ ꯕ꯭ꯔꯥꯟꯆ, ꯃꯅꯤꯄꯨꯔ꯫ ꯀꯕꯤꯔꯥꯅꯤ ꯐꯨꯟꯗ꯭ꯔꯩꯃꯌꯨꯝ ꯖꯨꯕꯤꯗꯥꯕꯨ ꯊꯥꯒꯠꯄ ꯐꯣꯡꯗꯣꯛꯆꯔꯤ꯫ ꯅꯨꯡꯁꯪꯅ ꯃꯇꯝ ꯁꯥꯡꯅ ꯅꯥꯕ, ꯆꯤꯛꯄ ꯄꯣꯝꯕ, ꯃꯅꯨꯡ ꯆꯪꯕ ꯌꯥꯗꯕ, ꯃꯅꯨꯡ ꯇꯣꯏꯅ ꯆꯪꯅꯤꯡꯕ, ꯈ꯭ꯋꯥꯡ ꯅꯥꯕ, ꯂꯦꯡꯕꯥꯟ ꯅꯥꯕ ꯈꯨꯗꯤꯡꯃꯛ ꯑꯗꯨ ꯍꯤꯗꯥꯛ ꯑꯃꯨꯛꯇꯪ ꯊꯛꯄꯗ ꯄꯨꯡꯐ ꯐꯔꯦ ꯍꯥꯏꯅ ꯗꯥꯏꯃꯟ ꯔꯦꯗꯤꯑꯣꯒꯤ ꯃꯇꯦꯡꯅ ꯃꯦꯗꯥꯝꯕꯨ ꯍꯟꯅ ꯍꯟꯅ ꯊꯥꯒꯠꯄ ꯐꯣꯡꯗꯣꯛꯆꯔꯤ꯫ ꯊꯥꯒꯠꯄ ꯐꯣꯡꯗꯣꯛꯆꯔꯤꯕ ꯁꯟꯖꯨ ꯎꯔꯤꯄꯣꯛ꯫ ꯈꯟꯅꯕꯤꯌꯨ ꯇꯥꯟꯅꯕꯤꯌꯨ, ꯀꯕꯤꯔꯥꯅꯤ ꯐꯨꯟꯗ꯭ꯔꯩꯃꯌꯨꯝ ꯖꯨꯕꯦꯗꯥ, ꯕꯦꯡꯒꯨꯟ ꯃꯈꯥ ꯃꯦꯟ ꯔꯣꯗ꯫ ꯑꯀꯨꯞꯄ ꯃꯔꯣꯜꯒꯤꯗꯃꯛ ꯀꯣꯜ ꯇꯧꯕꯤꯔꯛꯎ 9402783274꯫ ꯑꯃꯨꯛꯇꯪꯒ ꯍꯟꯅ, 9402783274꯫ ꯄꯥꯏꯜꯁ ꯑꯃꯁꯨꯡ ꯁꯥꯏꯅꯁ ꯇꯣꯟꯁꯤꯜ ꯂꯥꯌꯦꯡꯖꯔꯤ꯫ ꯄꯥꯏꯜꯁ ꯅꯥꯗꯨꯅ ꯃꯅꯨꯡ ꯆꯪꯕ ꯅꯨꯡꯉꯥꯏꯇꯕ, ꯅꯨꯡꯁꯪ ꯅꯥꯕꯗ ꯊꯦꯡꯅꯕ ꯇꯣꯉꯥꯟ ꯇꯣꯉꯥꯟꯕ ꯂꯥꯏꯑꯣꯡ ꯀꯌꯥ ꯄꯨꯝꯅꯃꯛ ꯑꯀꯛꯅꯕ ꯃꯇꯝꯒꯤ ꯃꯅꯨꯡꯗ ꯏꯋꯥ ꯋꯥꯗꯅ ꯄꯨꯡꯐ ꯐꯍꯟꯕ ꯉꯝꯖꯔꯤ꯫ ꯂꯣꯏꯅꯅ ꯁꯥꯏꯅꯁ ꯇꯣꯟꯁꯤꯜꯒꯤ ꯂꯥꯏꯑꯣꯡꯁꯤꯡꯗꯤ ꯀꯣꯛ ꯆꯤꯛꯄ, ꯉꯥꯎꯕ, ꯃꯤꯠ ꯁꯦꯡꯅ ꯎꯗꯕ, ꯁꯤꯔꯟ ꯊꯥꯡꯕ, ꯁꯣꯔ ꯍꯣꯟꯕꯗ ꯋꯥꯕ, ꯂꯣꯛ ꯈꯨꯕ, ꯉꯛꯂꯤ ꯅꯥꯕ, ꯅꯥꯇꯣꯟ ꯐꯨꯟꯒꯠꯄ, ꯇꯨꯝꯕꯗ ꯅꯥꯈꯣꯛꯄꯅꯆꯤꯡꯕ ꯅꯨꯡꯉꯥꯏꯇꯕꯁꯤꯡ ꯑꯁꯤ ꯁꯥꯏꯅꯁ ꯑꯃꯁꯨꯡ ꯇꯣꯟꯁꯤꯜꯅ ꯑꯣꯏꯍꯜꯂꯤ꯫ ꯍꯥꯏꯔꯤꯕ ꯂꯥꯏꯅꯥꯁꯤꯡ ꯑꯁꯤ ꯑꯀꯛꯅꯕ ꯅꯨꯃꯤꯠ 5ꯅꯤꯒꯤ ꯃꯅꯨꯡꯗ ꯄꯨꯡꯐ ꯐꯍꯟꯕ ꯉꯝꯖꯔꯤ꯫ ꯑꯇꯣꯞꯄ ꯃꯐꯝ ꯀꯌꯥꯗ ꯂꯥꯌꯦꯡꯂꯨꯕꯗ ꯐꯕ ꯉꯝꯗꯕ ꯀꯌꯥ ꯃꯐꯝ ꯑꯁꯤꯗ ꯂꯥꯌꯦꯡꯕꯗꯒꯤ ꯑꯐꯕ ꯀꯌꯥ ꯑꯣꯏꯈ꯭ꯔꯦ꯫ ꯄꯟꯖꯔꯤꯕ ꯑꯅꯥꯕꯁꯤꯡ ꯑꯁꯤꯕꯨ ꯁꯨꯡꯌꯦꯡ ꯌꯦꯡꯗ꯭ꯔꯤꯕꯁꯤꯡꯅ ꯑꯅꯥꯕꯒꯤ ꯃꯩꯆꯥꯛꯅ ꯋꯥꯅ ꯈꯥꯡꯗꯨꯅ ꯂꯩꯔꯤꯕ ꯑꯗꯨ ꯑꯃꯨꯛꯇꯪ ꯌꯦꯡꯊꯣꯛꯄꯤꯗꯨꯅ ꯅꯨꯡꯉꯥꯏꯅ ꯂꯩꯕꯤꯌꯨ꯫ ꯂꯥꯏꯅꯥꯁꯤꯡ ꯍꯥꯏꯕꯗꯤ ꯄꯥꯏꯜꯁ, ꯁꯥꯏꯅꯁ, ꯇꯣꯟꯁꯤꯜꯒꯤ ꯑꯅꯥꯕꯁꯤꯡ ꯑꯁꯤ ꯃꯃꯥꯡꯗ 100ꯗ 100 ꯃꯥꯏ ꯄꯥꯛꯅ ꯂꯥꯌꯦꯡꯖꯈ꯭ꯔꯕ ꯉꯥꯛꯇꯅꯤ꯫ ꯂꯥꯌꯦꯡꯖꯔꯤꯕ ꯑꯣꯖꯥ ꯑꯂꯥꯎꯗꯤꯟ, ꯁꯉꯥꯏ ꯌꯨꯝꯐꯝ ꯄꯥꯔꯠ 1, ꯏꯗꯤꯒꯥ ꯃꯃꯥꯡ, ꯂꯝꯂꯣꯡ ꯃꯔꯤ ꯐꯥꯡꯕ, ꯇꯋꯥꯔ ꯃꯈꯣꯡ꯫ ꯑꯀꯨꯞꯄ ꯃꯔꯣꯜꯒꯤꯗꯃꯛ ꯀꯣꯜ ꯇꯧꯕꯤꯌꯨ 9366562974꯫ ꯑꯃꯨꯛꯀ ꯍꯟꯅ 9366562974꯫ ꯂꯩꯈꯜ ꯁꯨꯅ ꯁꯥꯠꯂꯕ ꯂꯩꯀꯣꯜꯅꯤ꯫ ꯀꯥꯡꯂꯨꯞ ꯀꯌꯥꯒꯤ ꯏꯇꯤꯟꯐꯝꯅꯤ꯫ ꯈꯦꯟꯅꯕ ꯂꯩꯇ꯭ꯔꯕ ꯍꯛꯆꯥꯡꯒꯤ ꯊꯋꯥꯏꯅꯤ꯫ Diamond FM radio. ꯑꯣ, ꯗꯥꯏꯃꯟ FM radio. 91.2 Diamond Radio Channel. ꯃꯈꯜ ꯃꯊꯦꯜꯒꯤ ꯊꯧꯔꯝ ꯀꯌꯥ ꯁꯟꯗꯣꯛꯇꯨꯅ ꯇꯥꯍꯟꯖꯔꯤꯕ ꯑꯁꯤ 91.2 ꯃꯦꯒꯥꯍꯔꯠꯁꯇ ꯁꯟꯗꯣꯛꯆꯔꯤꯕ ꯗꯥꯏꯃꯟ ꯔꯦꯗꯤꯑꯣ, ꯈꯣꯡꯖꯣꯝꯗꯒꯤ ꯁꯟꯗꯣꯛꯆꯕ ꯔꯦꯗꯤꯑꯣ ꯆꯦꯅꯦꯜ ꯑꯁꯤꯒꯤ ꯑꯅꯤꯁꯨꯕ ꯊꯧꯔꯝ ꯄꯔꯦꯡꯅꯤ꯫ ꯑꯗꯣꯝꯅ ꯍꯧꯖꯤꯛ ꯇꯥꯕꯤꯔꯤꯕ ꯑꯁꯤ ꯆꯦꯅꯦꯜ ꯑꯁꯤꯗ ꯍꯧꯖꯤꯛ ꯂꯥꯟꯊꯣꯛꯆꯔꯤ ꯂꯩꯕꯥꯛꯄꯣꯛꯄ ꯅꯨꯃꯤꯠ ꯈꯨꯗꯤꯡꯒꯤ ꯊꯝꯖꯕ ꯗꯥꯏꯃꯟꯒꯤ ꯈꯣꯏꯔꯤꯂꯣꯜ꯫ ꯍꯥꯏꯔꯤꯕ ꯊꯧꯔꯝ ꯑꯁꯤꯗ ꯉꯁꯤ ꯄꯨꯗꯨꯅ ꯂꯥꯛꯆꯔꯤ ꯁꯩꯔꯦꯡ ꯄꯥꯊꯣꯛꯄ꯫ ꯉꯁꯤꯒꯤ ꯊꯧꯔꯝ ꯑꯁꯤꯒꯤ ꯑꯍꯥꯟꯕꯗ ꯁꯩꯔꯦꯡ ꯄꯥꯊꯣꯛꯄꯤꯒꯗꯕ ꯑꯍꯩꯕꯝ ꯔꯕꯤꯟꯗ꯭ꯔ ꯀꯨꯃꯥꯔ, ꯅꯣꯔꯠ ꯇ꯭ꯔꯤꯄꯨꯔꯥꯗꯒꯤ꯫ ꯃꯍꯥꯛꯀꯤ ꯁꯩꯔꯦꯡ ꯃꯌꯥꯝ ꯄꯨꯟꯅ ꯇꯥꯃꯤꯟꯅꯁꯤ꯫ ꯑꯩꯍꯥꯛꯀꯤ ꯑꯍꯥꯟꯕ ꯁꯩꯔꯦꯡꯒꯤ ꯃꯃꯤꯡ ꯁꯛꯂꯨ ꯏꯁꯩ ꯇꯠꯇꯅ꯫ ꯂꯝꯇꯥꯒꯤ ꯅꯨꯃꯤꯗꯥꯡ ꯋꯥꯏꯔꯝꯒꯤ ꯃꯥꯂꯪꯕꯅ ꯊꯦꯡꯂꯛꯈꯤ ꯑꯩꯒꯤ ꯍꯛꯆꯥꯡꯗ꯫ ꯌꯥꯎꯔꯤ ꯃꯗꯨꯗ ꯃꯥꯒꯤ ꯈꯪꯉꯝꯗ꯭ꯔꯕ ꯊꯃꯣꯏꯒꯤ ꯋꯥꯔꯤ ꯀꯌꯥ꯫ ꯃꯤꯆꯤꯛ ꯃꯤꯔꯥꯎꯈꯣꯜ ꯇꯥꯗ꯭ꯔꯕ ꯑꯍꯤꯡ ꯀꯌꯥꯗ, ꯇꯝꯊꯤꯔꯕ ꯅꯣꯡꯂꯩ ꯅꯨꯡꯁꯤꯠꯀꯤ ꯃꯇꯝ ꯀꯌꯥꯗ ꯇꯥꯕ ꯐꯪꯂꯤ ꯑꯩꯅ ꯃꯥꯒꯤ ꯇꯦꯡꯊꯥ ꯋꯥꯍꯩ, ꯂꯤꯊꯣꯛꯐꯝ ꯈꯪꯗ꯭ꯔꯕ ꯊꯃꯣꯏꯒꯤ ꯋꯥꯔꯤ ꯀꯌꯥ꯫ ꯊꯥꯕꯜ ꯐꯕ ꯑꯍꯤꯡ ꯀꯌꯥꯗ ꯂꯁꯤꯡꯒꯤ ꯃꯐꯣꯜꯒꯨꯝꯂꯅ ꯃꯄꯩ ꯃꯄꯩ ꯄꯥꯏꯗꯨꯅ ꯁꯥꯟꯅꯔꯤ ꯑꯉꯧꯕ ꯅꯣꯡꯅ꯫ ꯄꯥꯔꯕ ꯅꯣꯡꯂꯛꯇꯒꯤ ꯃꯦꯡꯂꯕ ꯊꯥꯖꯅ ꯃꯣꯃꯣꯟ ꯅꯣꯛꯂꯛꯄ ꯃꯇꯝꯗ ꯑꯩꯅ ꯇꯥꯕ ꯐꯪꯂꯤ ꯃꯥꯒꯤ ꯅꯨꯡꯁꯤꯔꯕ ꯏꯁꯩꯒꯤ ꯁꯨꯔ ꯀꯌꯥ꯫ ꯊꯃꯣꯏ ꯂꯩꯀꯣꯜꯒꯤ ꯑꯋꯥ ꯅꯨꯡꯉꯥꯏꯒꯤ ꯋꯥꯔꯤ ꯀꯌꯥꯅ ꯇꯤꯜꯂꯕ꯫ ꯆꯤꯛꯂꯕ ꯅꯨꯃꯤꯠ ꯌꯨꯡꯕ ꯃꯇꯝꯗ ꯋꯥꯡꯂꯕ ꯆꯤꯡꯌꯥꯒꯤ ꯎꯄꯥꯜ ꯀꯌꯥꯗꯒꯤ ꯀꯥꯏꯅ ꯃꯩꯆꯥꯛ ꯐꯪꯂꯕ ꯆꯦꯛꯂꯥ ꯀꯌꯥꯒꯤ ꯈꯣꯟꯖꯦꯜꯅ ꯑꯆꯤꯛꯄ ꯃꯇꯝꯕꯨ ꯑꯇꯩꯁꯨ ꯅꯤꯡꯊꯤꯍꯜꯂꯤ꯫ ꯇꯥꯝꯅ ꯇꯥꯝꯅ ꯇꯥꯔꯤꯕ ꯈꯣꯟꯖꯦꯜ ꯑꯗꯨꯗ ꯑꯩꯅ ꯇꯥꯕ ꯐꯪꯂꯤ ꯃꯥꯒꯤ ꯑꯋꯥ ꯃꯩꯆꯥꯛꯅ ꯊꯨꯝꯍꯠꯂꯕ ꯄꯨꯛꯅꯤꯡꯒꯤ ꯋꯥꯍꯩ ꯀꯌꯥ꯫ ꯑꯆꯤꯛꯄ ꯃꯇꯝꯗ, ꯑꯆꯤꯛꯄ ꯃꯐꯝꯗ, ꯊꯥꯕꯜꯒꯤ ꯃꯉꯥꯜꯗ ꯑꯃꯗꯤ ꯁꯨꯛꯂꯕ ꯑꯍꯤꯡꯗ ꯑꯩꯒꯤ ꯅꯥꯀꯣꯡꯗ ꯇꯠꯇꯅ ꯌꯩꯔꯤ ꯃꯥꯒꯤ ꯅꯤꯡꯊꯤꯔꯕ ꯏꯁꯩꯒꯤ ꯁꯨꯔ ꯀꯌꯥ꯫ ꯑꯗꯨꯅ ꯁꯛꯂꯨ ꯏꯁꯩ ꯇꯠꯇꯅ ꯑꯋꯥ ꯃꯩꯆꯥꯛꯀꯤ, ꯅꯨꯡꯁꯤ ꯅꯨꯡꯑꯣꯟꯒꯤ, ꯍꯔꯥꯎ ꯅꯨꯡꯉꯥꯏꯒꯤ ꯈꯣꯟꯖꯦꯜ ꯋꯥꯡꯅ ꯑꯄꯟꯕ ꯂꯩꯇꯅ ꯃꯥꯂꯦꯝ ꯑꯁꯤ ꯄꯨꯡꯅꯤꯜ ꯅꯤꯜꯍꯟꯁꯤ ꯅꯍꯥꯛꯀꯤ ꯄꯨꯛꯅꯤꯡ ꯍꯨꯔꯕ ꯏꯁꯩꯒꯤ ꯁꯨꯔꯅ꯫ ꯑꯩꯍꯥꯛꯀꯤ ꯑꯅꯤꯁꯨꯕ ꯁꯩꯔꯦꯡꯒꯤ ꯃꯃꯤꯡ ꯁꯆꯤꯟ ꯀꯔꯇꯥ꯫ ꯅꯤꯡꯊꯧꯒꯤ ꯁꯥꯒꯩꯗ ꯄꯣꯛꯂꯕꯁꯨ ꯃꯤꯆꯝ ꯄ꯭ꯔꯖꯥꯒꯇ ꯂꯣꯏꯅꯗꯨꯅ ꯄꯨꯟꯁꯤ ꯂꯦꯟꯕ ꯄꯥꯝꯖꯈ꯭ꯔꯕ ꯅꯕꯗꯤꯞ ꯗꯦꯕ ꯕꯔꯃꯟ ꯑꯃꯁꯨꯡ ꯁꯅꯁꯝ ꯅꯤꯔꯨꯄꯃꯥ ꯗꯦꯕꯤ ꯑꯅꯤꯒꯤ ꯃꯆꯥ ꯏꯕꯨꯡꯉꯣꯅꯤ ꯀꯨꯃꯥꯔ ꯁꯆꯤꯟ ꯗꯦꯕ ꯕꯔꯃꯟ꯫ ꯕꯤꯙꯤꯒꯤ ꯅꯣꯡꯗꯝꯗꯒꯤ ꯇꯈꯦꯜꯒꯤ ꯅꯤꯡꯊꯧ ꯀꯣꯅꯨꯡ ꯊꯥꯗꯣꯛꯇꯨꯅ ꯇ꯭ꯔꯤꯄꯨꯔꯥ ꯅꯤꯡꯊꯧ ꯏꯁꯥꯟ ꯆꯟꯗ꯭ꯔ ꯃꯥꯅꯤꯛꯀꯒꯤ ꯃꯆꯥ ꯏꯕꯨꯡꯉꯣ ꯀꯨꯃꯥꯔ ꯅꯕꯗꯤꯞ ꯗꯦꯕ ꯕꯔꯃꯟ ꯃꯇꯝ ꯈꯔꯅꯤ ꯂꯩꯕ ꯇꯥꯈꯤ ꯀꯨꯃꯤꯜꯂꯥ ꯀꯧꯕ ꯂꯝꯗꯝꯗ꯫ ꯃꯐꯝ ꯑꯗꯨꯗ ꯄꯣꯛꯈꯤ ꯀꯨꯃꯥꯔ ꯁꯆꯤꯟ ꯗꯦꯕ ꯕꯔꯃꯟ꯫ ꯅꯤꯡꯊꯤꯔꯕꯤ ꯀꯨꯃꯤꯜꯂꯥꯒꯤ ꯍꯩꯄꯥꯜ ꯎꯄꯥꯜ, ꯏꯁꯤꯡ ꯅꯨꯡꯁꯤꯠ, ꯄꯥꯠ ꯇꯨꯔꯦꯜ, ꯂꯝꯕꯤ ꯂꯝꯍꯥꯡ, ꯇꯨꯔꯦꯜꯗ ꯃꯅꯤꯡ ꯇꯝꯅ ꯇꯥꯎꯊꯔꯤꯕ ꯍꯤ, ꯍꯤ ꯍꯣꯜꯂꯤꯕ ꯃꯥꯖꯤꯁꯤꯡꯅ ꯁꯛꯂꯛꯄ ꯅꯨꯡꯁꯤꯔꯕ ꯏꯁꯩ ꯀꯌꯥ, ꯄꯨꯝꯅꯃꯛ ꯑꯁꯤꯅ ꯑꯉꯥꯡ ꯑꯣꯏꯔꯤꯕ ꯀꯨꯃꯥꯔꯒꯤ ꯋꯥꯈꯜꯕꯨ ꯆꯤꯡꯁꯤꯟꯈꯤ ꯁꯨꯔ ꯑꯃꯁꯨꯡ ꯁꯪꯒꯤꯠꯀꯤ ꯖꯒꯠꯇ꯫ ꯍꯥꯡꯂꯕ ꯂꯧꯕꯨꯛ ꯂꯝꯍꯥꯡꯗ, ꯇꯨꯔꯦꯜꯒꯤ ꯃꯄꯥꯜꯗ ꯑꯆꯤꯛꯄ ꯃꯇꯝꯗ ꯄꯨꯛꯅꯤꯡ ꯍꯨꯔꯕ ꯕꯥꯁꯤꯒꯤ ꯁꯨꯔꯕꯨ ꯍꯥꯞꯇꯨꯅ ꯑꯌꯥꯝꯕ ꯃꯇꯝ ꯂꯦꯟꯖꯕ ꯄꯥꯝꯖꯈꯤ ꯇ꯭ꯔꯤꯄꯨꯔꯥꯒꯤ ꯅꯤꯡꯊꯧ ꯃꯆꯥ ꯑꯁꯤꯅ꯫ ꯃꯊꯪꯗ ꯑꯣꯏꯔꯛꯈꯤ ꯏꯁꯩꯒꯤ ꯇꯥꯏꯕꯪꯗ ꯃꯥꯂꯦꯝꯅ ꯁꯛꯈꯪꯂꯕ ꯑꯦꯁ ꯗꯤ ꯕꯔꯃꯟ, ꯇ꯭ꯔꯤꯄꯨꯔꯥꯒꯤ ꯃꯤꯑꯣꯏ ꯃꯌꯥꯝꯒꯤ ꯅꯨꯡꯁꯤꯖꯔꯕ ꯁꯆꯤꯟ ꯀꯔꯇꯥ꯫ ꯑꯗꯨꯕꯨ ꯀꯔꯝꯕ ꯄꯨꯛꯅꯤꯡ ꯅꯨꯡꯁꯤꯕ ꯊꯧꯗꯣꯛ ꯂꯩꯕꯅꯅꯣ ꯄꯨꯟꯁꯤꯒꯤ ꯑꯔꯣꯏꯕ ꯇꯥꯡꯀꯛꯇ ꯄꯣꯛꯅꯐꯝ ꯂꯝꯗꯝ ꯇ꯭ꯔꯤꯄꯨꯔꯥ ꯑꯁꯤꯗ ꯑꯃꯨꯛ ꯍꯟꯅ ꯈꯣꯡꯗꯥꯕꯤꯔꯝꯗꯦ ꯀꯔꯇꯥꯅ꯫ ꯑꯔꯕ ꯁꯥꯒꯔꯒꯤ ꯃꯄꯥꯟꯗ ꯂꯩꯕ ꯁꯈꯦꯜꯕꯤ ꯃꯨꯝꯕꯥꯏꯒꯤ ꯄꯤꯛꯂꯕ ꯀꯥ ꯑꯃꯗ ꯄꯣꯛꯅꯐꯝ ꯂꯝꯗꯝ ꯇ꯭ꯔꯤꯄꯨꯔꯥꯕꯨ ꯍꯟꯅ ꯍꯟꯅ ꯅꯤꯡꯁꯤꯡꯂꯝꯂꯒ ꯑꯔꯣꯏꯕ ꯌꯥꯍꯤꯞ ꯇꯥꯟꯈꯤ ꯃꯤꯔꯝꯗꯝ ꯑꯗꯨꯗ꯫ ꯑꯁꯤꯒꯨꯝꯂꯕ ꯃꯤꯊꯣꯏ ꯃꯤꯍꯦꯟꯒꯤ ꯄꯣꯛꯅꯐꯝ ꯑꯣꯏꯔꯕ ꯑꯋꯥꯡ ꯅꯣꯡꯄꯣꯛ ꯂꯝꯗꯝ ꯑꯁꯤ ꯄꯨꯟꯅ ꯚꯨꯃꯤ ꯑꯃ ꯍꯥꯏꯕꯗꯨ ꯑꯣꯏꯔꯔꯦ ꯁꯪꯁꯀ꯭ꯔꯤꯇꯤ ꯄ꯭ꯔꯦꯃꯤ ꯃꯤꯌꯥꯝꯒꯤ ꯃꯤꯠꯌꯦꯡꯗ꯫ ꯑꯩꯍꯥꯛꯀꯤ ꯑꯍꯨꯝꯁꯨꯕ ꯁꯩꯔꯦꯡꯒꯤ ꯃꯃꯤꯡ ꯕꯁꯔꯥꯒꯤ ꯒꯨꯂꯥꯞ꯫ ꯂꯩꯔꯥꯡꯂꯛꯇꯒꯤ ꯁꯛꯍꯦꯟꯕꯤꯅꯤ ꯑꯩꯈꯣꯏꯗꯤ, ꯒꯨꯂꯥꯞ ꯂꯩꯔꯥꯡ ꯍꯥꯏꯗꯨꯅ ꯀꯧꯖꯕꯤꯅꯤ꯫ ꯃꯥꯂꯦꯝꯒꯤ ꯃꯤꯑꯣꯏ ꯃꯌꯥꯝꯒꯤ ꯄꯨꯛꯅꯤꯡꯗꯤ ꯁꯨꯝꯍꯠꯂꯕ ꯉꯝꯂꯤꯕ ꯑꯩꯈꯣꯏꯅꯤ꯫ ꯍꯥꯏꯅꯩ ꯒꯨꯂꯥꯞ ꯔꯛꯇꯒꯤ ꯑꯊꯣꯏꯕꯤꯅꯤ ꯑꯩꯈꯣꯏꯗꯤ, ꯏꯔꯥꯛ ꯂꯩꯄꯥꯛꯀꯤ ꯕꯁꯔꯥ ꯀꯧꯕ ꯂꯝꯗꯝꯒꯤ ꯒꯨꯂꯥꯞꯅꯤ꯫ ꯑꯗꯨꯕꯨ ꯁꯥꯝꯔꯥꯖ꯭ꯌꯕꯥꯗꯤ ꯁꯛꯇꯤ ꯀꯌꯥꯒꯤ ꯑꯀꯜꯕ ꯈꯣꯜꯂꯥꯎꯅ ꯄꯨꯝꯅꯤꯜ ꯅꯤꯜꯈ꯭ꯔꯦ ꯏꯔꯝꯗꯝ ꯑꯁꯤ ꯁꯤꯟ ꯊꯨꯡꯅ꯫ ꯅꯣꯡꯃ ꯅꯣꯡꯃꯒꯤ ꯀꯟꯈꯠꯂꯛꯂꯕ ꯕꯣꯝ ꯇꯣꯞꯀꯤ ꯃꯩꯈꯨꯔꯛꯇ ꯅꯤꯡꯁꯥ ꯁꯣꯔ ꯑꯁꯤ ꯍꯣꯟꯕ ꯉꯝꯂꯛꯇ꯭ꯔꯦ ꯏꯅꯤꯡ ꯇꯝꯅ꯫ ꯃꯀꯥ ꯂꯥꯝꯅ ꯁꯥꯠꯆꯕ ꯉꯝꯂꯛꯇ꯭ꯔꯦ ꯑꯩꯈꯣꯏꯁꯨ ꯉꯁꯤꯗꯤ, ꯑꯩꯈꯣꯏꯒꯤ ꯄꯨꯟꯁꯤ ꯑꯁꯤꯕꯨ ꯃꯥꯡꯈꯤꯒꯗ꯭ꯔꯥ ꯆꯤꯡꯅꯔꯛꯂꯦ꯫ ꯉꯁꯤ ꯃꯥꯂꯦꯝꯒꯤ ꯁꯥꯟꯇꯤ ꯄꯥꯝꯂꯕ ꯃꯤꯑꯣꯏ ꯀꯌꯥꯅ ꯆꯠꯊꯔꯤ ꯈꯣꯡꯖꯪ ꯀꯌꯥ ꯊꯣꯛꯂꯤꯕ ꯂꯥꯟ ꯑꯁꯤꯒꯤ ꯃꯥꯌꯣꯛꯇ꯫ ꯊꯝꯕꯤꯌꯨꯀꯣ ꯃꯐꯝ ꯈꯔꯗꯪ ꯌꯥꯎꯖꯒꯦ ꯑꯩꯈꯣꯏꯁꯨ ꯂꯥꯟꯒꯤ ꯃꯥꯌꯣꯛꯇ ꯆꯠꯊꯔꯤꯕ ꯁꯥꯟꯇꯤꯒꯤ ꯃꯍꯥꯃꯤꯆꯤꯜ ꯑꯗꯨꯗ꯫ ꯑꯅꯤꯁꯨꯕꯗ ꯁꯩꯔꯦꯡ ꯄꯥꯊꯣꯛꯄꯤꯒꯗꯕ ꯑꯁꯥꯂꯇꯥ ꯅꯣꯡꯃꯩꯕꯨꯡꯗꯒꯤ, ꯃꯍꯥꯛꯀꯤ ꯁꯩꯔꯦꯡ ꯃꯌꯥꯝ ꯄꯨꯟꯅ ꯇꯥꯃꯤꯟꯅꯁꯤ꯫ ꯑꯩꯒꯤ ꯑꯍꯥꯟꯕ ꯁꯩꯔꯦꯡꯒꯤ ꯃꯃꯤꯡ ꯀꯔꯝ ꯀꯥꯎꯒꯅꯤ꯫ ꯂꯩꯔꯤ ꯃꯤꯌꯥꯝꯂꯛꯇ ꯁꯤꯕ ꯅꯥꯏꯗ꯭ꯔꯕ ꯃꯤꯔꯦꯟ, ꯄꯥꯎꯖꯦꯜꯂꯤ ꯅꯨꯡꯁꯤꯅ ꯍꯤꯡꯃꯤꯟꯅꯕꯒꯤ ꯑꯃꯠꯇ ꯑꯣꯏꯅ, ꯑꯃꯠꯇ ꯑꯣꯏꯅ꯫ ꯑꯣꯏꯔꯛꯂꯕꯗ ꯂꯥꯡꯕꯜ ꯊꯥꯅ ꯍꯦꯟꯒꯠꯍꯜꯂꯤ ꯅꯇꯤꯛ ꯅꯉꯥꯜ, ꯅꯇꯤꯛ ꯅꯉꯥꯜ꯫ ꯁꯩꯊꯥꯕꯗ ꯋꯥꯠꯂꯒꯗꯕ ꯅꯊꯧꯅꯥ, ꯂꯦꯞꯈꯤꯕ ꯈꯣꯡꯐꯝ ꯃꯤꯅꯨꯡꯁꯤꯒ ꯈꯦꯟꯅꯕ ꯂꯩꯇ, ꯈꯦꯟꯅꯕ ꯊꯝꯗ꯫ ꯂꯥꯏꯔꯕ ꯂꯧꯃꯤꯁꯤꯡꯒꯤ ꯃꯔꯨꯞꯅꯤ ꯅꯪꯗꯤ, ꯃꯔꯨꯞꯅꯤ ꯅꯪꯗꯤ꯫ ꯄꯥꯝꯗꯦ ꯃꯤꯡꯆꯠ, ꯑꯍꯦꯟꯕ ꯐꯝꯊꯣꯟ꯫ ꯑꯗꯨꯇꯅ ꯑꯣꯏꯈꯤ ꯇꯣꯜꯂ ꯇꯥꯔꯕ ꯅꯩꯍꯠꯄꯤꯔꯕ ꯀꯌꯥꯒꯤ ꯂꯝꯖꯤꯡ ꯃꯩꯔꯥ, ꯂꯝꯖꯤꯡ ꯃꯩꯔꯥ꯫ ꯂꯥꯛꯈꯣ, ꯍꯜꯂꯛꯈꯣ, ꯌꯦꯡꯂꯈꯣ, ꯅꯍꯥꯛꯀꯤ ꯆꯥꯔꯣꯜ ꯁꯨꯔꯣꯜꯁꯤꯡ, ꯄꯤꯗꯣꯟꯅꯔꯕ ꯀꯌꯥꯕꯨ ꯇꯩꯊꯣꯛꯂꯈꯣ ꯃꯤꯠꯀꯤ ꯄꯤ, ꯇꯩꯊꯣꯛꯂꯈꯣꯅꯦ ꯃꯤꯠꯀꯤ ꯄꯤ, ꯍꯥꯞꯂꯈꯣ ꯑꯅꯧꯕ ꯊꯧꯅꯥ꯫ ꯍꯦ ꯑꯊꯧꯕ ꯂꯨꯆꯤꯡ ꯄꯨꯔꯦꯜ, ꯅꯍꯥꯛꯀꯤ ꯃꯨꯠꯄ ꯅꯥꯏꯔꯣꯏꯗꯕ ꯃꯤꯡꯂꯦꯟꯅ ꯁꯣꯟꯊꯔꯛꯂꯕ ꯋꯥꯈꯜ, ꯅꯤꯡꯍꯟꯅꯔꯛꯂꯕ ꯃꯇꯝ, ꯍꯥꯞꯂꯤ ꯄꯥꯡꯒꯜ ꯂꯧꯁꯤꯡ, ꯍꯥꯞꯂꯤ ꯄꯥꯡꯒꯜ ꯂꯧꯁꯤꯡ, ꯂꯤꯔꯤ ꯅꯍꯥꯛꯀꯤ ꯃꯤꯇꯝꯅ ꯍꯧꯈ꯭ꯔꯕ ꯊꯧꯗꯣꯛꯁꯤꯡꯒꯤ ꯋꯥꯔꯤ, ꯂꯤꯈꯤꯒꯅꯤ ꯄꯊꯥꯡ ꯄꯨꯊꯥꯡ, ꯅꯨꯃꯤꯠ ꯊꯥ ꯊꯋꯥꯟꯃꯤꯆꯥꯛꯅ ꯂꯩꯔꯤꯕ ꯃꯈꯩ, ꯂꯦꯞꯇ꯭ꯔꯤ ꯐꯥꯎꯕ ꯃꯥꯂꯦꯝꯒꯤ ꯈꯣꯡꯆꯠꯅ, ꯂꯦꯞꯇ꯭ꯔꯤ ꯐꯥꯎꯕ ꯃꯥꯂꯦꯝꯒꯤ ꯈꯣꯡꯆꯠꯅ꯫ ꯑꯅꯤꯁꯨꯕ ꯁꯩꯔꯦꯡ ꯋꯥꯀꯠ꯫ ꯂꯥꯛꯂꯕꯗꯤ ꯍꯟꯈꯤꯕ ꯇꯥꯕꯅꯤ, ꯍꯧꯅꯁꯥꯅꯤ ꯃꯍꯧꯁꯥ ꯃꯥꯒꯤ ꯍꯧꯅꯁꯥ꯫ ꯃꯄꯨ ꯅꯍꯥꯛꯅ ꯁꯦꯝꯕꯤꯔꯦ ꯇꯥꯏꯕꯪꯄꯥꯜ, ꯌꯥꯎꯖꯔꯦ ꯇꯥꯏꯕꯪ ꯀꯨꯝꯍꯩ, ꯄꯨꯟꯁꯤꯟꯕꯤꯔꯦ ꯇꯥꯏꯕꯪ ꯂꯥꯡꯗ, ꯄꯨꯟꯁꯤꯟꯕꯤꯔꯦꯅꯦ ꯇꯥꯏꯕꯪ ꯂꯥꯡꯗ꯫ ꯑꯗꯨꯕꯨ ꯍꯜꯂꯒꯗꯕ ꯈꯣꯡꯆꯠ ꯑꯁꯤꯗ ꯀꯔꯤꯒꯤ ꯈꯣꯡꯆꯠꯂꯣꯏꯗ ꯃꯥꯡꯍꯟꯕꯤꯔꯤꯕ ꯈꯣꯡꯒꯨꯜꯁꯤꯡ? ꯄꯂꯦꯝ ꯑꯣꯏꯕꯤ ꯀꯌꯥꯒꯤ ꯐꯤꯖꯤ ꯅꯨꯡꯒꯤ ꯃꯅꯤ, ꯅꯧꯖꯔꯤꯕ ꯅꯨꯄꯤꯖꯥꯁꯤꯡꯒꯤ ꯀꯥꯏꯅ ꯄꯤꯔꯥꯡ ꯂꯤꯛꯇ ꯂꯦꯜꯂꯤꯕ ꯄꯨꯟꯁꯤ ꯀꯌꯥ, ꯃꯈꯣꯜ ꯊꯣꯛꯇ ꯊꯃꯣꯏꯅꯨꯡ ꯑꯋꯥ ꯆꯩꯊꯦꯡ ꯀꯥꯏꯅ ꯃꯩꯁꯥ ꯈꯥꯡꯅ ꯂꯦꯜꯂꯤꯕ ꯄꯨꯟꯁꯤ ꯀꯌꯥ ꯀꯌꯥ, ꯀꯔꯤꯁꯨ ꯈꯪꯖꯗ꯭ꯔꯤꯕ ꯅꯧꯖꯔꯤꯕ ꯅꯋꯥꯁꯤꯡꯒꯤ ꯇꯊꯛꯄ ꯃꯤꯠꯌꯦꯡ꯫ ꯍꯦ ꯃꯄꯨ, ꯌꯦꯡꯕ ꯉꯝꯂꯤꯕ꯭ꯔꯥ ꯅꯍꯥꯛꯄꯨ? ꯌꯦꯡꯕ ꯉꯝꯂꯤꯕ꯭ꯔꯥꯅꯦ ꯅꯍꯥꯛꯄꯨ? ꯄꯣꯛꯂꯕꯗꯤ ꯁꯤꯕ ꯇꯥꯕꯅꯤ ꯈꯟ ꯂꯧꯁꯤꯟꯕꯤꯔꯤꯕ꯭ꯔꯥ ꯅꯍꯥꯛꯅ? ꯂꯧꯁꯤꯟꯕꯤꯔꯤꯕ꯭ꯔꯥ ꯅꯍꯥꯛꯅ? ꯄꯣꯛꯉꯝꯗꯅ ꯄꯣꯛꯄ ꯃꯄꯣꯛꯅꯤ ꯍꯥꯏꯅꯕꯗꯥꯏꯅꯦ, ꯍꯥꯏꯅꯕꯗꯥꯏꯅꯦ꯫ ꯀꯔꯤꯒꯤ ꯃꯇꯝ ꯆꯥꯗ ꯂꯧꯁꯤꯟꯕꯤꯔꯤ? ꯄꯨꯟꯁꯤ ꯆꯦꯡꯖꯦꯜ ꯑꯣꯏꯗꯅ, ꯄꯨꯟꯁꯤꯒꯤ ꯆꯦꯡꯖꯦꯜ ꯑꯣꯏꯗꯅ ꯂꯧꯁꯤꯟꯕꯤꯒꯗꯕ ꯂꯩꯔꯕ? ꯄꯣꯛꯄꯤꯔꯅꯨ ꯑꯩꯈꯣꯏꯕꯨ ꯑꯃꯨꯛ ꯍꯟꯅ, ꯁꯦꯝꯕꯤꯔꯅꯨ ꯇꯥꯏꯕꯪꯄꯥꯜꯁꯨ꯫ ꯄꯣꯛꯄꯤꯔꯅꯨ ꯑꯩꯈꯣꯏꯕꯨ ꯑꯃꯨꯛ ꯍꯟꯅ, ꯁꯦꯝꯕꯤꯔꯅꯨ ꯇꯥꯏꯕꯪꯄꯥꯜꯁꯨ꯫ ꯑꯩꯒꯤ ꯑꯔꯣꯏꯕ ꯑꯍꯨꯝꯁꯨꯕ ꯁꯩꯔꯦꯡꯒꯤ ꯃꯃꯤꯡ ꯁꯥꯒꯠꯆꯕ꯫ ꯅꯪꯅ ꯂꯩꯆꯤꯜ ꯑꯣꯏ, ꯁꯥꯟꯅꯔꯣ ꯂꯔꯥꯎ ꯅꯅꯤꯡꯇꯝ ꯑꯩꯒꯤ ꯋꯥꯈꯜꯒꯤ ꯑꯇꯤꯌꯥꯗ꯫ ꯅꯪꯅ ꯂꯩꯆꯤꯜ ꯑꯣꯏ, ꯁꯥꯟꯅꯔꯣ ꯂꯥꯎ ꯅꯅꯤꯡꯇꯝ ꯑꯩꯒꯤ ꯋꯥꯈꯜꯒꯤ ꯑꯇꯤꯌꯥꯗ꯫ ꯁꯛꯂꯣꯟ ꯀꯌꯥ ꯂꯧꯗꯨꯅ ꯂꯣꯠꯂꯕꯁꯨ, ꯃꯆꯨ ꯀꯌꯥꯒꯤ ꯐꯤꯖꯦꯠ ꯍꯣꯡꯂꯕꯁꯨ, ꯊꯤꯒꯅꯤ ꯑꯩꯒꯤ ꯋꯥꯈꯜꯒꯤ ꯑꯇꯤꯌꯥ ꯁꯤꯟ ꯊꯨꯡꯅ, ꯊꯤꯒꯅꯤ ꯑꯩꯅ ꯑꯩꯒꯤ ꯋꯥꯈꯜꯒꯤ ꯑꯇꯤꯌꯥ ꯁꯤꯟ ꯊꯨꯡꯅ꯫ ꯄꯤꯔꯣꯏ ꯑꯌꯦꯠ ꯑꯄꯟ, ꯌꯦꯡꯖꯕꯇꯅꯤ ꯅꯍꯥꯛꯄꯨ ꯊꯃꯣꯏ ꯄꯦꯟꯅ꯫ ꯅꯅꯤꯡꯇꯝꯅ ꯁꯥꯟꯅꯔꯣ ꯂꯥꯎ ꯑꯩꯒꯤ ꯋꯥꯈꯜꯒꯤ ꯑꯇꯤꯌꯥꯗ, ꯑꯩꯒꯤ ꯋꯥꯈꯜꯒꯤ ꯑꯇꯤꯌꯥꯗ꯫ ꯀꯔꯤꯒꯨꯝꯕ ꯑꯁꯥꯎ ꯑꯀꯤ ꯁꯛꯇꯝ ꯎꯠꯂꯛꯂꯕ, ꯀꯔꯤꯒꯨꯝꯕ ꯅꯍꯥꯛꯅ ꯑꯁꯥꯎꯕ ꯁꯛꯇꯝ ꯎꯠꯂꯛꯂꯕ꯫ ꯂꯩꯒꯅꯤ ꯇꯨꯃꯤꯟ ꯅꯪꯇꯕꯨ ꯌꯦꯡ, ꯇꯨꯃꯤꯟ ꯅꯪꯇꯕꯨ ꯌꯦꯡ꯫ ꯅꯨꯡꯁꯤ ꯏꯈꯧ ꯂꯥꯡꯖꯕꯇꯅꯤ ꯑꯩꯗꯤ꯫ ꯀꯥꯡꯊꯣꯛꯈꯤꯗꯦ ꯆꯤꯝꯕꯥꯜꯁꯤꯅ ꯅꯨꯡꯁꯤ ꯍꯥꯏꯅ ꯅꯣꯡꯃꯇꯁꯨ, ꯅꯨꯡꯁꯤ ꯍꯥꯏꯅ ꯅꯣꯡꯃꯇꯁꯨ꯫ ꯅꯪꯗꯤ ꯑꯩꯇꯒꯤ ꯋꯥꯈꯜꯅ ꯁꯥꯒꯠꯆꯕ ꯑꯇꯤꯌꯥꯒꯤ ꯂꯩꯆꯤꯜꯅꯤ ꯂꯩꯆꯤꯜ, ꯑꯇꯤꯌꯥꯒꯤ ꯂꯩꯆꯤꯜꯅꯤ ꯂꯩꯆꯤꯜ꯫ ꯈꯨꯔꯨꯝꯖꯔꯤ꯫ ꯍꯧꯖꯤꯛ ꯇꯥꯕꯤꯈ꯭ꯔꯦ ꯅꯣꯡꯃꯩꯕꯨꯡꯗꯒꯤ ꯑꯁꯥꯂꯇꯥꯅ ꯄꯥꯊꯣꯛꯄ ꯁꯩꯔꯦꯡ꯫ ꯃꯊꯪꯗ ꯑꯃꯨꯛ ꯇꯥꯕꯤꯔꯁꯤ ꯗꯣꯛꯇꯔ ꯅꯣꯡꯃꯥꯏꯊꯦꯝ ꯄ꯭ꯔꯃꯣꯗꯤꯅꯤ ꯀꯛꯆꯤꯡꯗꯒꯤꯅ ꯄꯥꯊꯣꯛꯄ ꯁꯩꯔꯦꯡ ꯇꯥꯃꯤꯟꯅꯁꯤ꯫ ꯁꯩꯔꯦꯡ ꯂꯥꯟꯊꯣꯛꯆꯔꯤꯕꯤ ꯑꯩ, ꯗꯥꯛꯇꯔ ꯅꯣꯡꯃꯥꯏꯊꯦꯝ ꯄ꯭ꯔꯃꯣꯗꯤꯅꯤ, ꯀꯛꯆꯤꯡ꯫ ꯑꯩꯒꯤ ꯑꯍꯥꯟꯕ ꯁꯩꯔꯦꯡꯒꯤ ꯃꯃꯤꯡ ꯃꯪꯁꯨ ꯇꯥꯏꯕꯪꯁꯨ꯫ ꯉꯔꯥꯡ ꯑꯩꯒꯤ ꯃꯪꯗ ꯅꯤꯡꯊꯧꯔꯦꯟ ꯑꯣꯏꯔꯝꯃꯤ ꯑꯩ꯫ ꯉꯔꯥꯡ ꯑꯩꯒꯤ ꯃꯪꯗ ꯅꯤꯡꯊꯧꯔꯦꯟ ꯑꯣꯏꯔꯝꯃꯤ ꯑꯩ꯫ ꯇꯣꯡꯂꯗꯨꯅ ꯗꯣꯂꯥꯏ ꯑꯄꯥꯏꯕꯤ, ꯍꯥꯡꯂ ꯑꯇꯤꯌꯥ ꯃꯀꯣꯏꯗ ꯄꯪꯄꯥꯏꯗꯃꯛ ꯄꯥꯏꯔꯝꯃꯤ, ꯄꯪꯄꯥꯏꯗꯃꯛ ꯄꯥꯏꯔꯝꯃꯤ, ꯁꯤꯡꯄꯥꯏ ꯄꯥꯏꯕꯁꯨ ꯉꯝꯗꯅ꯫ ꯗ꯭ꯔꯒ ꯁꯨꯡꯕ ꯃꯤꯇꯝꯕꯥꯟ, ꯗ꯭ꯔꯒ ꯌꯣꯟꯕ ꯃꯤꯔꯩꯍꯠ, ꯗ꯭ꯔꯒ ꯆꯥꯕ ꯑꯄꯪꯕꯁꯤꯡ ꯄꯪꯐꯥꯗꯃꯛ ꯐꯥꯔꯝꯃꯤ, ꯄꯪꯐꯥꯗꯃꯛ ꯐꯥꯔꯝꯃꯤ, ꯁꯤꯡꯐꯥ ꯐꯥꯕ ꯅꯠꯇꯕꯤꯗ꯫ ꯄꯪꯍꯥꯠꯇꯃꯛ ꯍꯥꯠꯂꯝꯃꯤ, ꯄꯪꯍꯥꯠꯇꯃꯛ ꯍꯥꯠꯂꯝꯃꯤ, ꯁꯤꯡꯍꯥꯠ ꯍꯥꯠꯄ ꯅꯠꯇꯦꯗꯣ꯫ ꯐꯝꯕꯥꯜ ꯂꯥꯟꯒꯤ ꯂꯥꯟꯕꯨꯡꯗ ꯑꯩꯕꯨ ꯁꯤꯡꯅꯔꯛꯄ ꯀꯌꯥꯒꯤ ꯂꯥꯂꯨ ꯆꯣꯃꯥꯏ ꯂꯧꯔꯝꯃꯤ, ꯂꯐꯨ ꯀꯛꯄꯒꯨꯝ ꯀꯛꯂꯝꯃꯤ꯫ ꯐꯝꯕꯥꯜ ꯂꯥꯟꯒꯤ ꯂꯥꯟꯕꯨꯡꯗ ꯑꯩꯕꯨ ꯁꯤꯡꯅꯔꯛꯄ ꯀꯌꯥꯒꯤ ꯂꯥꯂꯨ ꯆꯣꯃꯥꯏ ꯂꯧꯔꯝꯃꯤ, ꯂꯐꯨ ꯀꯛꯄꯒꯨꯝ ꯀꯛꯂꯝꯃꯤ꯫ ꯁꯥꯃꯨ ꯈꯣꯡꯄꯥꯛ ꯀꯨꯝꯂꯕ ꯏꯈꯣꯡ ꯈꯣꯡꯄꯥꯛ ꯑꯁꯤꯅ, ꯁꯥꯃꯨ ꯈꯣꯡꯄꯥꯛ ꯑꯣꯏꯔꯕ ꯏꯈꯣꯡ ꯈꯣꯡꯄꯥꯛ ꯑꯁꯤꯅ ꯄꯪꯅꯦꯠꯇꯃꯛ ꯅꯦꯠꯈꯥꯏꯕꯤꯔꯝꯃꯤꯗꯣ, ꯄꯪꯅꯦꯠꯇꯃꯛ ꯅꯦꯠꯈꯥꯏꯕꯤꯔꯝꯃꯤꯗꯣ, ꯁꯤꯡꯅꯦꯠ ꯅꯦꯠꯄ ꯅꯠꯇꯦꯗꯣ, ꯆꯔꯥꯝ ꯆꯗꯠꯅꯔꯕꯁꯤꯡꯕꯨ꯫ ꯑꯩꯕꯨ ꯍꯨꯂꯥꯟꯕꯁꯤꯡꯗꯣ ꯂꯦꯝꯅ ꯑꯃꯠꯇ ꯊꯥꯔꯝꯗꯦ꯫ ꯑꯩꯕꯨ ꯍꯨꯂꯥꯟꯕꯁꯤꯡꯗꯣ ꯂꯦꯝꯅ ꯑꯃꯠꯇ ꯊꯥꯔꯝꯗꯦ꯫ ꯂꯩꯇꯣꯟ ꯁꯔꯨ ꯄꯥꯟꯗꯕꯁꯤꯡꯗꯣ ꯄꯪꯐꯣꯏꯗ ꯐꯣꯏꯗꯠꯂꯝꯃꯤꯗꯣ ꯁꯤꯡꯐꯣꯏ ꯐꯣꯏꯔꯨꯕꯁꯨ ꯅꯠꯇꯅ꯫ ꯅꯨꯄꯤ ꯑꯉꯥꯡꯕꯨ ꯅꯝꯖꯥ ꯅꯝꯊꯦꯛꯅꯕꯁꯤꯡ ꯉꯕꯣꯡꯈꯥꯎ ꯃꯅꯨꯡ ꯑꯗꯨꯗ ꯄꯪꯅꯝꯗꯃꯛ ꯅꯝꯁꯤꯜꯂꯤ, ꯄꯪꯅꯝꯗꯃꯛ ꯅꯝꯁꯤꯜꯂꯤ, ꯁꯤꯡꯅꯝ ꯅꯝꯕꯗꯤ ꯐꯒꯗꯕ꯫ ꯁꯦꯟꯖꯥ ꯊꯨꯝꯖꯥꯕꯗ ꯂꯥꯏꯆꯨꯕꯁꯤꯡ ꯁꯥꯃꯨ ꯈꯣꯡꯗ ꯌꯦꯠꯂꯒ ꯁꯅꯥ ꯁꯣꯔꯣꯛ ꯌꯥꯡꯕꯤꯊꯛ ꯎꯞꯅ ꯇꯥꯔꯦ ꯎꯞꯅ ꯆꯤꯡ, ꯂꯣꯡꯅ ꯇꯥꯔꯦ ꯂꯣꯡꯅ ꯆꯤꯡ, ꯄꯪꯆꯤꯡꯗꯃꯛ ꯆꯤꯡꯂꯝꯃꯤ, ꯄꯪꯆꯤꯡꯗꯃꯛ ꯆꯤꯡꯂꯝꯃꯤ, ꯁꯤꯡꯅ ꯆꯤꯡꯕꯗꯤ ꯅꯠꯇꯕꯗꯣ꯫ ꯑꯣ, ꯑꯣꯟꯊꯣꯛꯄꯅꯤꯗ꯫ ꯄꯨꯟꯁꯤ ꯅꯨꯃꯤꯠꯅ ꯃꯌꯨꯝ ꯆꯪꯂꯝꯗꯥꯏ, ꯏꯁꯦꯛ ꯏꯉꯥꯟꯅ ꯃꯥꯡꯁꯤꯜꯂꯛ, ꯄꯥꯡꯒꯜ ꯃꯌꯦꯟ ꯇꯥꯔꯛꯄ ꯀꯥꯟ, ꯑꯩꯒꯤ ꯆꯩꯔꯥꯛ ꯐꯪꯈ꯭ꯔꯕ ꯊꯋꯥꯏꯁꯤꯡꯒꯤ ꯇꯝꯅ ꯂꯥꯏꯅ ꯊꯧꯔꯤ ꯀꯣꯡꯒꯣꯏ ꯁꯛꯇꯝ ꯂꯧ, ꯑꯩꯕꯨ ꯀꯔꯛ ꯀꯔꯛ ꯄꯨꯟꯁꯤꯟꯈꯤ, ꯑꯩꯕꯨ ꯀꯔꯛ ꯀꯔꯛ ꯄꯨꯟꯁꯤꯟꯈꯤ꯫ ꯊꯋꯥꯏ ꯆꯦꯛꯂꯥ ꯄꯥꯏꯊꯣꯛꯂꯝꯗꯥꯏ, ꯃꯤꯀꯞ ꯈꯪꯊꯣꯛ ꯊꯣꯔꯛꯈꯤ꯫ ꯃꯊꯥꯏ ꯊꯥꯏꯅꯩ ꯀꯥꯡꯈꯜ ꯃꯔꯤ, ꯃꯊꯥꯏ ꯊꯥꯏꯅꯩ ꯀꯥꯡꯈꯜ ꯑꯃꯟꯕ, ꯃꯊꯥꯏ ꯊꯥꯏꯅꯩ ꯀꯥꯡꯈꯜ ꯃꯔꯤꯗꯨꯅ ꯏꯁꯥ ꯄꯨꯝꯕ ꯌꯦꯠꯁꯤꯜꯂꯝꯃꯤ꯫ ꯀꯌꯥꯗ ꯋꯥꯔꯝꯈ꯭ꯔꯕ! ꯄꯪꯋꯥꯇ ꯋꯥꯏ, ꯄꯪꯋꯥꯇ ꯋꯥꯏ, ꯃꯪꯁꯨ ꯇꯥꯏꯕꯪꯁꯨ ꯑꯅꯤꯃꯛꯁꯦ ꯄꯪꯋꯥꯇ ꯋꯥꯏ, ꯄꯪꯋꯥꯇ ꯋꯥꯏ꯫ ꯑꯩꯒꯤ ꯑꯅꯤꯁꯨꯕ ꯁꯩꯔꯦꯡꯒꯤ ꯃꯃꯤꯡ ꯁꯤꯡꯉꯦꯜ ꯑꯔꯦꯝꯕ ꯇꯥꯔꯕ꯭ꯔꯥ? ꯃꯦꯔꯥ ꯊꯥꯒꯤ ꯊꯥꯅꯤꯜꯂꯣ, ꯅꯨꯡꯍꯤꯛꯅꯔꯕ꯭ꯔꯅꯦ ꯆꯥꯟꯅꯕꯤ? ꯃꯦꯔꯥ ꯊꯥꯒꯤ ꯊꯥꯅꯤꯜꯂꯣ, ꯅꯨꯡꯍꯤꯛꯅꯔꯕ꯭ꯔꯅꯦ ꯆꯥꯟꯅꯕꯤ? ꯆꯟꯅꯕꯤꯗ꯭ꯔꯦ ꯈꯜꯂꯕ꯭ꯔꯥ ꯃꯦꯡꯂꯕꯤ ꯅꯪꯒꯤ ꯅꯉꯥꯟꯗꯣ? ꯀꯣꯔꯣꯅꯥꯒꯤ ꯂꯥꯟꯕꯨꯡꯈꯣꯟꯅ ꯅꯥꯀꯣꯡ ꯁꯤꯡꯖꯥ ꯌꯩꯔꯕ ꯃꯤꯄꯥꯏꯔꯕ ꯅꯃꯨ ꯇꯥꯏꯕꯪꯁꯤꯅ ꯃꯤꯔꯥꯏꯕꯤꯔꯦ ꯈꯜꯂꯕ꯭ꯔꯥ ꯅꯍꯥꯛꯄꯨ? ꯃꯤꯈꯟꯒꯤ ꯀꯨꯝꯃꯩꯅ ꯅꯛꯁꯤꯜꯂꯛ, ꯄꯤꯕ ꯂꯧꯕꯒꯤ ꯋꯥꯈꯜꯅ ꯂꯥꯡꯒꯣꯏ ꯆꯟꯁꯤꯟꯈ꯭ꯔꯕꯗ, ꯃꯤꯈꯟꯒꯤ ꯀꯨꯝꯃꯩꯅ ꯅꯛꯁꯤꯜꯂꯛ, ꯄꯤꯕ ꯂꯧꯕꯒꯤ ꯋꯥꯈꯜꯅ ꯂꯥꯡꯒꯣꯏ ꯆꯟꯁꯤꯟꯈ꯭ꯔꯕꯗ ꯅꯤꯡꯁꯤꯡꯂꯝꯈꯤꯗ꯭ꯔꯅꯦ ꯑꯗꯨꯉꯩꯒꯤ ꯃꯦꯔꯥ ꯊꯥꯅꯤꯜꯒꯤ ꯋꯥꯔꯤꯗꯣ? ꯃꯦꯔꯥ ꯊꯥꯎꯃꯩ ꯅꯨꯡꯁꯤꯕ, ꯃꯦꯔꯥ ꯊꯥꯅꯤꯜ ꯅꯨꯡꯉꯣꯟꯕꯤ ꯑꯅꯤꯒꯤ ꯅꯨꯡꯁꯤ ꯆꯤꯂꯣꯛꯅꯕꯒꯤ ꯀꯥꯎꯈ꯭ꯔꯕ꯭ꯔꯅꯦ ꯅꯨꯡꯉꯣꯟ ꯋꯥꯔꯤꯗꯣ? ꯃꯦꯔꯥ ꯊꯥꯒꯤ ꯁꯅꯥꯔꯩ ꯅꯨꯡꯁꯨꯛ ꯅꯨꯡꯖꯥꯅꯔꯕ꯭ꯔꯅꯦ? ꯇꯥꯔꯨꯕꯗ ꯇꯨꯖꯨꯡꯂꯕ ꯋꯥꯔꯤ, ꯈꯥꯉꯨ ꯊꯛꯈꯤ ꯁꯤꯡꯒꯥꯔꯩꯒꯨꯝ ꯂꯃꯈꯥꯡꯗ ꯀꯦꯝꯈ꯭ꯔꯕꯤ ꯄꯨꯟꯁꯤ ꯀꯌꯥ ꯑꯗꯨꯒꯤ꯫ ꯈꯥꯉꯨ ꯊꯛꯀꯤ ꯁꯤꯡꯒꯥꯔꯩꯒꯨꯝ ꯂꯃꯈꯥꯡꯗ ꯀꯦꯝꯈ꯭ꯔꯕꯤ ꯄꯨꯟꯁꯤ ꯀꯌꯥ ꯑꯗꯨꯒꯤ꯫ ꯃꯄꯨꯒꯤ ꯁꯤꯟꯊꯥ ꯄꯥꯡꯂꯨꯕ ꯂꯩꯔꯥꯡ ꯑꯇꯤꯉꯥ ꯑꯣꯏꯔꯕ꯭ꯔꯥ, ꯁꯤꯡꯉꯦꯜ ꯑꯔꯦꯝꯕ ꯇꯥꯔꯕ꯭ꯔꯥ? ꯃꯄꯨꯒꯤ ꯁꯤꯟꯊꯥ ꯄꯥꯡꯂꯨꯕ ꯂꯩꯔꯥꯡ ꯑꯇꯤꯉꯥ ꯑꯣꯏꯔꯕ꯭ꯔꯥ, ꯁꯤꯡꯉꯦꯜ ꯑꯔꯦꯝꯕ ꯇꯥꯔꯕ꯭ꯔꯥ? ꯃꯇꯥꯡ ꯑꯁꯤꯗ ꯂꯣꯏꯁꯤꯟꯖꯔꯦ꯫ ꯍꯧꯖꯤꯛ ꯇꯥꯕꯤꯈ꯭ꯔꯦ ꯀꯛꯆꯤꯡꯗꯒꯤ ꯗꯣꯛꯇꯔ ꯅꯣꯡꯃꯥꯏꯊꯦꯝ ꯄ꯭ꯔꯃꯣꯗꯤꯅꯤꯅ ꯄꯥꯊꯣꯛꯄ ꯁꯩꯔꯦꯡ꯫ ꯃꯊꯪꯗ ꯑꯃꯨꯛ ꯂꯧꯈꯠꯆꯔꯤ ꯋꯥꯡꯈꯩ ꯅꯤꯡꯊꯦꯝ ꯄꯨꯈ꯭ꯔꯤ ꯃꯄꯥꯟꯗꯒꯤ ꯕꯤꯔꯦꯟꯗ꯭ꯔꯖꯤꯠ ꯇꯦꯂꯦꯝꯅ ꯄꯥꯊꯣꯛꯄ ꯁꯩꯔꯦꯡ ꯇꯥꯃꯤꯟꯅꯁꯤ꯫ ꯑꯩꯒꯤ ꯑꯍꯥꯟꯕ ꯁꯩꯔꯦꯡ, ꯆꯩꯁꯨ ꯑꯃꯇꯪ꯫ ꯃꯆꯨ ꯑꯣꯟꯈ꯭ꯔꯕ ꯃꯝꯁꯤꯜꯂꯕ ꯈꯨꯟꯅꯥꯏꯁꯤꯒꯤ ꯄꯨꯝꯊꯔꯛꯂꯕ ꯏꯄꯥꯛꯁꯤꯗꯅꯤ ꯇꯣꯜꯂꯕꯤꯅ ꯍꯣꯟꯒꯗꯧꯔꯤꯕ ꯄꯤꯛꯂꯕ ꯂꯨꯐꯦꯠ ꯂꯨꯐꯦꯠꯂꯕ ꯆꯦꯅ ꯁꯥꯕ ꯍꯤꯅꯥꯎꯁꯦ꯫ ꯎꯔꯦ ꯄꯨꯝꯅꯃꯛ ꯊꯦꯜꯂꯤꯕꯁꯦ ꯄꯟꯊꯧꯒꯤ ꯁꯨꯃꯥꯡ ꯃꯊꯧ ꯄꯨꯡ ꯊꯟꯅ꯫ ꯃꯥꯡꯒꯣꯜꯗꯤ ꯈꯦꯟꯖꯣꯡꯂꯥꯡ ꯁꯨꯔꯦ ꯃꯁꯤꯡ ꯅꯤꯡꯉꯣꯜꯒꯤ ꯑꯋꯣꯡ ꯑꯋꯨꯟ, ꯋꯥꯁꯤꯡ ꯃꯦꯁꯤꯟ, ꯐ꯭ꯔꯤꯖ, ꯀꯥꯔ, ꯐꯣꯜꯗꯤꯡ ꯑꯜꯃꯤꯔꯥ, ꯁꯣꯐꯥ ꯁꯦꯠ, ꯃꯤꯔꯩꯕꯥꯛꯀꯤ ꯉꯥꯛꯇ, ꯃꯤꯔꯩꯕꯥꯛꯀꯤ ꯉꯥꯛꯇ꯫ ꯆꯠꯆꯈꯤꯁꯅꯨ, ꯆꯠꯆꯈꯤꯁꯅꯨ, ꯍꯥꯗ ꯄꯟꯊꯧꯒꯤ ꯂꯧ ꯏꯪꯈꯣꯜ ꯊꯦꯡꯅꯕꯕꯨ ꯉꯝꯂꯕꯗꯤ ꯆꯦꯠꯈꯥꯏꯔꯛꯄ ꯈꯨꯟꯅꯥꯏꯁꯤꯒꯤ ꯃꯤꯅꯣꯛ ꯃꯤꯋꯥ꯫ ꯑꯗꯨꯕꯨ ꯏꯃꯥ, ꯅꯤꯡꯉꯣꯜ ꯆꯩꯈꯩ ꯂꯥꯜꯂꯕꯤꯅꯤ ꯎꯅ ꯎꯅ ꯇꯣꯜꯂꯕꯤ ꯅꯆꯥꯗꯤ꯫ ꯎꯍꯟꯕꯤꯌꯨ ꯃꯤꯠꯁꯤꯗ ꯆꯩꯁꯨ ꯑꯃꯇꯪ ꯊꯦꯜꯂꯤꯕꯁꯤꯡ ꯑꯁꯤꯒꯤ ꯃꯔꯛꯇ ꯌꯦꯞꯂꯒ, ꯊꯦꯜꯂꯤꯕꯁꯤꯡ ꯑꯁꯤꯒꯤ ꯃꯔꯛꯇ ꯌꯦꯞꯂꯒ꯫ ꯑꯩꯒꯤ ꯑꯅꯤꯁꯨꯕ ꯁꯩꯔꯦꯡ, ꯂꯩ ꯑꯃꯁꯨꯡ ꯅꯨꯡ꯫ ꯊꯣꯠꯄ ꯇꯥꯟꯅꯔꯤ, ꯃꯦꯡꯕ ꯈꯟꯗꯣꯛꯅꯔꯤ, ꯀꯕꯤꯒꯤ ꯋꯥꯍꯩ ꯄꯔꯦꯡ, ꯑꯏꯕꯒꯤ ꯁꯩꯊꯥ꯫ ꯅꯨꯡ ꯃꯆꯥ ꯃꯆꯥꯒꯤ ꯄꯔꯦꯡ ꯄꯨꯔꯛꯂꯤ ꯊꯣꯠꯂꯕ ꯈꯨꯠꯅ, ꯍꯨꯛꯂꯤ ꯅꯨꯡ ꯑꯣꯟꯈ꯭ꯔꯕ ꯊꯃꯣꯏꯗꯨꯒꯤ ꯉꯛꯁꯝꯗ꯫ ꯂꯥꯏꯅꯥꯒꯨꯝꯅ ꯊꯣꯠꯈ꯭ꯔꯦ ꯅꯨꯡꯒꯤ ꯊꯃꯣꯏ꯫ ꯂꯩ ꯆꯕꯨꯜ ꯆꯕꯨꯜ ꯄꯨꯔꯛꯂꯤꯕꯤ ꯌꯦꯟꯗꯥꯏ ꯊꯟꯅ, ꯊꯣꯝꯂꯤ ꯈꯨꯕꯥꯝ ꯈꯨꯕꯥꯝ ꯄꯥꯏꯔꯗꯨꯅ ꯊꯣꯠꯂꯕ ꯊꯃꯣꯏꯒꯤ ꯊꯕꯥꯛꯇ꯫ ꯅꯨꯡ ꯑꯣꯟꯁꯤꯟꯈ꯭ꯔꯤ ꯊꯃꯣꯏ, ꯆꯤꯡꯅꯔꯤ ꯐꯤꯗꯥ ꯂꯩ ꯑꯃꯁꯨꯡ ꯅꯨꯡ, ꯂꯩ ꯑꯃꯁꯨꯡ ꯅꯨꯡ꯫ ꯑꯩꯒꯤ ꯑꯍꯨꯝꯁꯨꯕ ꯁꯩꯔꯦꯡ, ꯅꯍꯥꯛ ꯅꯊꯟꯇ꯫ ꯑꯩꯅ ꯍꯥꯠꯇ꯭ꯔꯕꯁꯨ ꯅꯍꯥꯛ ꯅꯊꯟꯇ ꯁꯣꯏꯗꯅ ꯁꯤꯔꯒꯗꯕꯅꯤ꯫ ꯂꯥꯟꯖꯗ꯭ꯔꯕ ꯑꯩꯒꯤ ꯏꯕꯨ ꯈꯧꯕꯨꯝ ꯊꯟꯅ ꯊꯛꯆꯕꯒꯤꯗꯃꯛ꯫ ꯅꯍꯥꯛ ꯏꯔꯥꯛꯅꯔꯒꯗꯕꯅꯤ ꯏꯒꯤ ꯃꯍꯥꯎꯗ꯫ ꯅꯍꯥꯛ ꯏꯔꯥꯛꯅꯔꯒꯗꯕꯅꯤ ꯏꯒꯤ ꯃꯍꯥꯎꯗ꯫ ꯃꯌꯥꯏ ꯀꯥꯔꯒꯗꯕꯅꯤ ꯄꯨꯟꯁꯤꯒꯤ ꯀꯣꯛꯄ ꯉꯝꯗꯅ, ꯄꯨꯟꯁꯤꯒꯤ ꯀꯣꯛꯄ ꯉꯝꯗꯅ꯫ ꯃꯗꯨꯗꯅꯤ ꯅꯍꯥꯛꯀꯤ ꯑꯔꯣꯏꯕ, ꯑꯔꯣꯏꯕꯗꯨꯅ ꯅꯍꯥꯛꯀꯤ ꯃꯣꯡꯐꯝꯅꯤ꯫ ꯑꯩꯒꯤ ꯃꯔꯤꯁꯨꯕ ꯁꯩꯔꯦꯡ, ꯉꯝꯒꯗ꯭ꯔꯥ? ꯑꯌꯨꯛ, ꯅꯨꯡꯊꯤꯜ, ꯅꯨꯃꯤꯗꯥꯡ, ꯆꯥꯛꯆꯥ ꯃꯃꯥꯡ ꯃꯇꯨꯡ, ꯀꯔꯤꯒꯨꯝꯕꯗ ꯑꯍꯤꯡ ꯅꯣꯡꯌꯥꯏꯗ, ꯃꯆꯨ ꯀꯌꯥꯒꯤ ꯔꯤꯕꯣꯜ ꯀꯛꯄꯗ ꯃꯌꯥ ꯇꯥꯔꯕ ꯃꯤꯇ꯭ꯔꯪꯒꯤ ꯀꯥꯇꯤ, ꯃꯌꯥ ꯇꯥꯔꯕ ꯃꯤꯇ꯭ꯔꯪꯒꯤ ꯀꯥꯇꯤ꯫ ꯉꯝꯒꯗ꯭ꯔꯥ ꯃꯌꯥ ꯊꯥꯡꯕ ꯅꯧꯅ? ꯂꯨꯕꯥꯛꯅꯨꯡꯗ ꯏꯔꯤꯔꯤꯕ ꯋꯥꯌꯦꯜ ꯀꯥꯇꯤ ꯑꯗꯨꯅ, ꯋꯥꯌꯦꯜ ꯀꯥꯇꯤ ꯑꯗꯨꯅ꯫ ꯆꯞꯄ ꯌꯥꯔꯣꯏ, ꯉꯝꯂꯣꯏ꯫ ꯏꯄꯥ ꯏꯄꯨꯒꯤ ꯋꯥꯌꯦꯜ ꯀꯥꯇꯤꯗꯤ ꯈꯨꯕꯤ ꯈꯨꯗꯣꯝꯕꯤ ꯈꯛꯇꯅꯗꯤ ꯃꯍꯨ ꯀꯟꯕ ꯃꯊꯧ ꯂꯩꯕ ꯃꯁꯛ ꯂꯣꯠꯄ ꯀꯥꯇꯤꯅꯤ ꯂꯥꯏꯑꯣꯏꯔꯕ꯫ ꯐꯥꯛꯄꯕꯨ ꯉꯝꯂꯕ ꯃꯌꯥ ꯑꯅꯤꯗꯣ ꯋꯥꯌꯦꯜ ꯀꯥꯇꯤ ꯊꯥꯡꯈꯤꯅꯤ ꯁꯣꯏꯗꯅ ꯃꯥꯅ ꯃꯤꯀꯨꯞ ꯑꯃꯗ ꯃꯆꯨ ꯀꯌꯥ ꯇꯩꯔꯕ ꯃꯤꯇ꯭ꯔꯪꯒꯤ ꯀꯥꯇꯤ ꯃꯥꯒꯨꯝꯕꯗꯤ, ꯃꯤꯇ꯭ꯔꯪꯒꯤ ꯀꯥꯇꯤ ꯃꯥꯒꯨꯝꯕꯗꯤ꯫ ꯃꯌꯥꯝ ꯄꯨꯝꯅꯃꯛꯄꯨ ꯈꯨꯔꯨꯝꯖꯔꯤ꯫ ꯍꯧꯖꯤꯛ ꯇꯥꯕꯤꯈ꯭ꯔꯦ ꯋꯥꯡꯈꯩ ꯅꯤꯡꯊꯦꯝ ꯄꯨꯈ꯭ꯔꯤ ꯃꯄꯥꯜꯗꯒꯤ ꯕꯤꯔꯦꯟꯗ꯭ꯔꯖꯤꯠ ꯇꯦꯂꯦꯝꯅ ꯄꯥꯊꯣꯛꯄ ꯁꯩꯔꯦꯡ꯫ ꯃꯊꯪꯗ ꯑꯃꯨꯛ ꯂꯧꯈꯠꯆꯔꯤ ꯋꯥꯡꯖꯤꯡꯗꯒꯤ ꯇꯦꯛꯆꯝ ꯕꯤꯀꯣꯝ ꯗꯥꯁꯅ ꯄꯥꯊꯣꯛꯄ ꯁꯩꯔꯦꯡ꯫ ꯃꯌꯥꯝ ꯄꯨꯟꯅ ꯇꯥꯃꯤꯟꯅꯁꯤ꯫ ꯆꯔꯤ ꯑꯩꯒꯤ ꯁꯩꯔꯦꯡ ꯗꯥꯏꯃꯟ ꯔꯦꯗꯤꯑꯣ꯫ ꯑꯏꯕ ꯕꯤꯀꯣꯝ ꯗꯥꯁ, ꯇꯦꯛꯆꯝ, ꯋꯥꯡꯖꯤꯡ꯫ ꯍꯦ ꯏꯃꯥ ꯗꯥꯏꯃꯟ ꯔꯦꯗꯤꯑꯣ, ꯏꯪ ꯀꯨꯝꯖꯥ 2017ꯀꯤ ꯑꯅꯧꯕ ꯆꯍꯤꯒꯤ ꯑꯅꯧꯕ ꯈꯨꯗꯣꯜꯅꯤ꯫ ꯇꯥꯏꯕꯪ ꯃꯤꯑꯣꯏꯕꯒꯤꯗꯃꯛ ꯁꯥꯐꯣꯡꯂꯛꯈꯤꯕꯤꯌꯨ꯫ ꯃꯅꯤꯄꯨꯔ ꯏꯃꯥꯒꯤꯗꯃꯛ ꯊꯋꯥꯏ ꯀꯠꯈꯤꯕ ꯄꯥꯎꯅꯥ ꯕ꯭ꯔꯖꯕꯥꯁꯤꯒꯤ ꯑꯔꯣꯏꯕ ꯌꯥꯍꯤꯞ ꯇꯥꯟꯈꯤꯕ ꯂꯝꯂꯦꯜ ꯂꯝꯗꯝꯗꯤ ꯈꯣꯡꯖꯣꯝ ꯀꯧꯕꯤ ꯂꯝꯅꯨꯡꯁꯤꯌꯣ꯫ ꯃꯥꯡꯂꯝꯆꯠꯀꯤ ꯄꯥꯔꯤ ꯄꯨꯔꯤꯒ ꯁꯥꯒꯣꯟꯅꯅ ꯂꯩꯔꯛꯂꯕꯤꯌꯨ꯫ ꯇꯥꯏꯕꯪ ꯃꯤꯑꯣꯏꯕꯅ ꯂꯩꯔꯤꯕꯃꯈꯩ ꯃꯨꯠꯅꯥꯏꯗ ꯂꯩꯍꯧꯔꯒꯗꯕ ꯂꯝꯗꯝꯅꯤ꯫ ꯉꯁꯤꯁꯨ ꯈꯣꯡꯖꯣꯝ ꯄ꯭ꯔꯕꯒꯤ ꯁꯩꯔꯣꯜ ꯁꯩꯊꯥꯕꯗ ꯇꯥꯕꯨꯅꯨꯡꯒꯤ ꯍꯧꯈꯤꯕ ꯋꯥꯔꯤ ꯁꯤꯡꯕꯨꯜ ꯀꯌꯥꯕꯨ ꯅꯤꯡꯁꯤꯡꯍꯜꯂꯤꯕꯤꯌꯣ꯫ ꯍꯦ ꯏꯃꯥ, ꯅꯍꯥꯛꯀꯤ ꯅꯁꯥꯏꯒꯣꯟꯗ ꯍꯤꯡꯂꯤꯕꯤ ꯅꯄꯥꯔꯤ ꯅꯃꯣꯝ ꯀꯌꯥꯅ ꯀꯠꯊꯣꯛꯄꯅ ꯃꯊꯧꯗꯥꯡ ꯑꯣꯏꯔꯤꯕ ꯀꯌꯥꯅ ꯏꯃꯥꯒꯤ ꯊꯧꯒꯜ ꯇꯧꯔꯤꯕꯤꯌꯣ꯫ ꯇꯣꯜꯂꯕ ꯅꯆꯥꯅ ꯈꯨꯃꯥꯡ ꯆꯥꯡꯖꯧ ꯇꯔꯥ ꯂꯣꯟꯅꯅ ꯅꯈꯨꯌꯥ ꯊꯝꯕꯥꯜ ꯁꯣꯛꯅ ꯊꯧꯅꯤꯖꯔꯤ꯫ ꯄꯤꯅ ꯍꯩꯕꯤ ꯍꯧꯅꯁꯥ ꯇꯥꯏꯕꯪꯅ ꯅꯥꯊꯩꯕꯤꯔꯕ ꯀꯌꯥꯕꯨ ꯃꯤꯅꯨꯡꯁꯤ ꯊꯧꯖꯥꯜ ꯎꯠꯄꯤꯔꯤꯕꯤꯌꯨ꯫ ꯍꯦ ꯏꯃꯥ, ꯅꯍꯥꯛꯇꯤ ꯂꯨꯔꯕ ꯂꯥꯏꯖꯅꯤ, ꯍꯤꯡꯖꯒꯦ ꯅꯍꯥꯛꯀꯤ ꯏꯔꯣꯜ ꯅꯨꯡꯗ꯫ ꯁꯣꯏꯒꯟꯕ ꯂꯥꯟꯒꯟꯕ ꯇꯥꯏꯕꯪ ꯃꯄꯣꯛꯅꯤ, ꯁꯣꯏꯔꯕꯗ ꯀꯟꯕꯤꯌꯨ, ꯂꯥꯜꯂꯕꯗ ꯉꯥꯛꯄꯤꯌꯨ꯫ ꯍꯦ ꯏꯃꯥ, ꯅꯍꯥꯛꯇꯤ ꯊꯣꯠ ꯅꯧꯔꯕꯤ ꯊꯝꯕꯥꯜꯒꯤ ꯂꯩꯌꯣꯟꯅꯤ꯫ ꯍꯦ ꯏꯃꯥ, ꯅꯍꯥꯛꯀꯤ ꯃꯤꯅꯨꯡꯁꯤ ꯊꯧꯖꯥꯜꯅ ꯃꯤꯠ ꯄꯥꯡꯅ ꯄꯥꯡꯅ ꯇꯨꯝꯂꯨꯔꯕ, ꯅꯥ ꯇꯥꯅ ꯇꯥꯅ ꯄꯪꯂꯨꯔꯕ ꯃꯤꯑꯣꯏ ꯀꯌꯥꯕꯨ ꯃꯤꯀꯞ ꯊꯣꯛꯍꯟꯕꯤꯔꯤꯕꯤꯌꯣ꯫ ꯍꯦ ꯏꯃꯥ, ꯑꯉꯛꯄꯅꯤ ꯉꯁꯤꯒꯤ ꯇꯥꯏꯕꯪ ꯃꯤꯑꯣꯏꯕ, ꯃꯍꯩ ꯍꯩꯔꯒ ꯂꯝꯆꯠ ꯌꯥꯎꯗꯕ, ꯀꯠꯊꯣꯛꯄ ꯌꯥꯎꯗꯅ ꯂꯥꯏ ꯅꯤꯡꯕ, ꯅꯤꯌꯝ ꯌꯥꯎꯗꯕ ꯔꯥꯖꯅꯤꯇꯤꯒꯤ ꯂꯨꯆꯤꯡ ꯄꯨꯔꯦꯟ ꯁꯥꯕ ꯀꯌꯥ ꯀꯌꯥꯅꯤ꯫ ꯇꯥꯏꯕꯪ ꯃꯤꯑꯣꯏꯕꯒꯤ ꯈꯟꯗꯕ ꯕꯤꯒ꯭ꯌꯥꯟꯅ ꯃꯥꯂꯦꯝꯕꯨ ꯑꯋꯥ ꯆꯩꯊꯦꯡ ꯄꯤꯔꯤꯕ꯫ ꯍꯦ ꯏꯃꯥ, ꯅꯍꯥꯛꯇꯤ ꯍꯤꯡꯁꯥ ꯄꯥꯝꯗꯕꯤꯅꯤ, ꯑꯍꯤꯡꯁꯥꯒꯤꯗꯃꯛ ꯈꯣꯡꯐꯝ ꯆꯦꯠꯅ ꯂꯦꯞꯂꯤꯕꯤ꯫ ꯍꯦ ꯏꯃꯥ, ꯅꯍꯥꯛꯇꯤ ꯂꯩꯍꯤꯅ ꯌꯣꯝꯂꯕꯤ ꯊꯝꯕꯥꯜ 108ꯒꯤ ꯁꯛꯇꯝꯅꯤ꯫ ꯀꯠꯊꯣꯛꯄꯅ ꯃꯊꯧꯗꯥꯡ ꯑꯣꯏꯔꯕ ꯅꯄꯥꯔꯤ ꯅꯃꯣꯝ ꯀꯌꯥꯕꯨ ꯃꯅꯤ ꯂꯛꯇꯒꯤ ꯃꯨꯛꯇꯥꯒꯨꯝ ꯉꯥꯜꯍꯟꯕꯤꯌꯨ, ꯁꯅꯥꯒꯤ ꯂꯩꯍꯥꯎꯒꯨꯝ ꯃꯒꯨꯟ ꯂꯩꯍꯟꯕꯤꯌꯨ꯫ ꯍꯦ ꯏꯃꯥ, ꯅꯍꯥꯛꯀꯤ ꯅꯇꯤꯛ ꯅꯒꯨꯟꯗꯤ ꯇꯥꯏꯕꯪꯅ ꯁꯩꯊꯥꯕꯗ ꯂꯣꯏꯕ ꯉꯝꯂꯔꯣꯏ꯫ ꯍꯦ ꯏꯃꯥ, ꯅꯍꯥꯛꯇꯤ ꯅꯨꯃꯤꯠ ꯊꯥꯅ ꯂꯩꯔꯤꯕ ꯃꯈꯩ ꯇꯥꯏꯕꯪ ꯃꯤꯑꯣꯏꯕꯒꯤꯗꯃꯛ ꯃꯨꯠꯅꯥꯏꯗ ꯂꯩꯕꯤꯌꯨ꯫ ꯄꯤꯅꯕꯤꯌꯨ ꯅꯍꯥꯛꯀꯤ ꯁꯛꯇꯤ, ꯍꯤꯡꯍꯟꯕꯤꯌꯨ ꯁꯣꯠꯊꯔꯕ ꯁꯣꯏꯅꯥꯏꯔꯕ ꯄꯨꯟꯁꯤꯒꯤꯗꯃꯛ꯫ ꯀꯠꯊꯣꯛꯆꯒꯦ ꯊꯋꯥꯏꯁꯦ ꯑꯆꯨꯝꯕ ꯑꯁꯦꯡꯕ ꯇꯥꯏꯕꯪ ꯃꯤꯑꯣꯏꯕꯒꯤꯗꯃꯛ꯫ ꯀꯥꯎꯍꯟꯕꯤꯅꯨ ꯄꯂꯦꯝ ꯄꯟꯊꯧ ꯑꯅꯤꯕꯨ꯫ ꯕꯤꯀꯣꯝ ꯗꯥꯁ ꯇꯦꯛꯆꯝꯅ ꯗꯥꯏꯃꯟ ꯈꯣꯔꯤꯔꯣꯟ ꯇꯥꯕꯤꯔꯤꯕꯁꯤꯡꯕꯨ ꯈꯨꯔꯨꯝꯖꯔꯤ꯫ ꯍꯧꯖꯤꯛ ꯇꯥꯕꯤꯈ꯭ꯔꯦ ꯋꯥꯡꯖꯤꯡꯗꯒꯤ ꯇꯦꯛꯆꯝ ꯕꯤꯀꯣꯝ ꯗꯥꯁꯅ ꯄꯥꯊꯣꯛꯄ ꯁꯩꯔꯦꯡ꯫ ꯃꯊꯪꯗ ꯑꯃꯨꯛ ꯂꯧꯈꯠꯆꯔꯤ ꯀꯩꯁꯥꯝꯊꯣꯡ ꯇꯣꯞ ꯂꯩꯔꯛꯇꯒꯤ ꯂꯥꯏꯁ꯭ꯔꯝ ꯔꯣꯃꯤꯂꯥꯅ ꯄꯥꯊꯣꯛꯄ ꯁꯩꯔꯦꯡ꯫ ꯃꯌꯥꯝ ꯄꯨꯟꯅ ꯇꯥꯃꯤꯟꯅꯁꯤ꯫ ꯑꯩꯒꯤ ꯑꯍꯥꯟꯕ ꯁꯩꯔꯦꯡ, ꯃꯤꯑꯣꯏꯕꯒꯤ ꯒꯨꯟ꯫ ꯃꯤꯕꯨ ꯃꯤ ꯑꯣꯏꯅ ꯈꯟꯕ ꯇꯝꯁꯤ꯫ ꯃꯤꯕꯨ ꯃꯤ ꯑꯣꯏꯅ ꯑꯁꯨꯃꯛ ꯎꯁꯤ꯫ ꯃꯤꯗꯤ ꯃꯤꯅꯤ, ꯁꯥ ꯉꯥꯒꯨꯝ ꯎꯒꯨꯝꯁꯤ꯫ ꯃꯤꯗꯤ ꯃꯤꯒꯤ ꯋꯥꯈꯜ ꯆꯦꯟꯁꯤ꯫ ꯃꯤꯅ ꯃꯤꯕꯨ ꯍꯟꯊꯅ ꯎꯒꯨꯝꯁꯤ꯫ ꯃꯤꯑꯣꯏꯕꯅ ꯃꯤꯑꯣꯏꯕꯗ ꯑꯋꯥꯕ ꯄꯤꯕ ꯃꯤꯑꯣꯏꯕꯒꯤ ꯑꯐꯕ ꯒꯨꯟ ꯅꯠꯇꯦ꯫ ꯁꯦꯝꯕꯤꯕ ꯃꯄꯨꯕꯨ ꯃꯤꯅꯝꯒꯨꯝꯁꯤ꯫ ꯑꯔꯥꯟꯕꯕꯨ ꯑꯆꯨꯝꯕꯒꯨꯝ ꯎꯍꯟꯒꯨꯝꯁꯤ꯫ ꯑꯀꯟꯕꯅ ꯑꯆꯨꯝꯕꯁꯨ ꯁꯛꯍꯟꯒꯨꯝꯁꯤ꯫ ꯏꯁꯣꯔꯅ ꯄꯤꯔꯛꯄ ꯗꯟꯗꯤꯗꯤ ꯃꯊꯟꯇ ꯇꯞꯅ ꯂꯥꯛꯄꯅꯤ, ꯃꯊꯟꯇ ꯇꯞꯅ ꯂꯥꯛꯀꯅꯤ꯫ ꯉꯥꯏꯉꯝꯗꯕ ꯇꯧꯒꯨꯝꯁꯤ꯫ ꯂꯥꯜꯂꯕꯗꯤ ꯂꯥꯜꯂꯦ ꯍꯥꯏꯁꯤ, ꯆꯨꯝꯂꯕꯗꯤ ꯆꯨꯝꯂꯦ ꯍꯥꯏꯁꯤ꯫ ꯑꯆꯨꯝꯕꯅ ꯇꯨꯡ ꯀꯣꯏꯕꯅꯤ, ꯑꯆꯨꯝꯕꯇꯅ ꯇꯨꯡ ꯀꯣꯏꯕꯅꯤ꯫ ꯑꯩꯒꯤ ꯑꯅꯤꯁꯨꯕ ꯁꯩꯔꯦꯡ, ꯁꯤꯗꯦ ꯍꯤꯗꯥꯛ꯫ ꯌꯦꯛꯅꯕꯕꯨ ꯅꯨꯡꯁꯤꯕꯤꯌꯨ, ꯅꯪꯒꯤ ꯐꯠꯇꯕ ꯈꯟꯕ ꯃꯤꯗꯨ ꯅꯨꯡꯁꯤꯕ ꯋꯥꯍꯩꯅ ꯆꯨꯝꯊꯣꯛꯄꯤꯌꯨ, ꯅꯨꯡꯁꯤꯕ ꯋꯥꯍꯩꯅ ꯆꯨꯝꯊꯣꯛꯄꯤꯌꯨ꯫ ꯑꯁꯥꯎꯕ ꯃꯤꯠꯌꯦꯡ ꯊꯥꯗꯣꯛꯇꯨꯅ ꯊꯧꯖꯥꯜ ꯂꯥꯏꯖ ꯈꯤꯛꯄꯤꯌꯨ, ꯊꯧꯖꯥꯜ ꯂꯥꯏꯖ ꯈꯤꯛꯄꯤꯌꯨ꯫ ꯃꯗꯨꯇꯗ ꯑꯣꯏꯔꯛꯀꯅꯤ ꯌꯥꯏꯐꯕ꯫ ꯇꯥꯏꯕꯪ ꯃꯄꯣꯛ ꯑꯣꯏꯕꯅ ꯑꯐꯕ ꯇꯪꯈꯥꯏ, ꯐꯠꯇꯕ ꯇꯪꯈꯥꯏ ꯇꯥꯏꯕꯪ ꯃꯄꯨꯅ ꯁꯦꯝꯂꯛꯄꯅꯤ, ꯇꯥꯏꯕꯪ ꯃꯄꯨꯅ ꯁꯦꯝꯂꯛꯄꯅꯤ꯫ ꯑꯐꯕꯅ ꯈꯖꯤꯛꯇꯪ ꯍꯦꯜꯂꯕ ꯑꯐꯕ ꯑꯗꯨꯝ ꯀꯧꯕꯅꯤ, ꯐꯠꯇꯕꯅ ꯈꯖꯤꯛꯈꯛ ꯍꯦꯜꯂꯕ ꯐꯠꯇꯕ ꯑꯗꯨꯝ ꯑꯣꯏꯕꯅꯤ꯫ ꯆꯠꯀꯅꯨ ꯍꯥꯏꯕꯅꯤ ꯆꯥꯡ ꯃꯥꯟꯅꯅ꯫ ꯇꯥꯏꯕꯪ ꯃꯄꯨꯅ ꯊꯥꯔꯛꯄꯗꯤ ꯑꯐꯕ ꯇꯧꯁꯨ ꯊꯥꯔꯛꯄꯅꯤ, ꯇꯥꯏꯕꯪ ꯃꯄꯣꯅ ꯊꯥꯔꯛꯄꯗꯤ ꯑꯐꯕ ꯇꯧꯔꯁꯨ ꯊꯥꯔꯛꯄꯅꯤ꯫ ꯈꯟꯊꯔꯣ ꯋꯥꯈꯜ, ꯍꯦ ꯃꯤꯑꯣꯏꯕ, ꯈꯟꯊꯔꯣ ꯋꯥꯈꯜ, ꯍꯦ ꯃꯤꯑꯣꯏꯕ꯫ ꯍꯧꯖꯤꯛ ꯇꯥꯕꯤꯈ꯭ꯔꯦ ꯀꯩꯁꯥꯝꯊꯣꯡ ꯇꯣꯞ ꯂꯩꯔꯛꯇꯒꯤ ꯂꯥꯏꯁ꯭ꯔꯝ ꯔꯣꯃꯤꯂꯥꯅ ꯄꯥꯊꯣꯛꯄ ꯁꯩꯔꯦꯡ꯫ ꯃꯊꯪꯗ ꯑꯃꯨꯛ ꯂꯧꯈꯠꯆꯔꯤ ꯂꯧꯔꯦꯝꯕꯝ ꯂꯩꯀꯥꯏ, ꯂꯋꯥꯔ ꯑꯁꯥꯝꯗꯒꯤ ꯂꯧꯔꯦꯝꯕꯝ ꯖꯣꯏꯀꯥꯟꯇꯅ ꯄꯥꯊꯣꯛꯄ ꯁꯩꯔꯦꯡ ꯇꯥꯃꯤꯟꯅꯁꯤ꯫ ꯑꯩꯒꯤ ꯁꯩꯔꯦꯡ, ꯂꯥꯏꯅꯤꯡꯍꯟ ꯅꯥꯎꯔꯤꯌꯥ ꯐꯨꯂꯣꯗ꯫ ꯃꯤꯇꯩ ꯄꯥꯔꯤ ꯑꯊꯣꯏꯕ, ꯂꯥꯏꯄꯣꯛꯇꯕꯨ ꯑꯣꯏꯔꯕ, ꯍꯦ ꯂꯥꯏꯅꯤꯡꯍꯟꯗꯤ ꯏꯕꯨꯡꯉꯣ꯫ ꯏꯄꯥ ꯃꯁꯛ ꯈꯪꯈ꯭ꯔꯕ, ꯏꯃꯥ ꯃꯁꯛ ꯈꯪꯈ꯭ꯔꯕ, ꯏꯄꯥ ꯃꯁꯛꯄꯨ ꯇꯥꯛꯂꯤꯕ, ꯏꯃꯥ ꯃꯁꯛꯄꯨ ꯇꯥꯛꯂꯤꯕ, ꯄꯨꯝꯅꯃꯛꯄꯨ ꯄꯣꯛꯂꯤꯕ, ꯑꯄꯣꯛꯄꯕꯨ ꯇꯥꯛꯂꯤꯕ, ꯑꯄꯣꯛꯄꯅ ꯂꯩꯕꯒꯤ ꯂꯩꯕꯅꯤ ꯑꯩꯈꯣꯏꯁꯨ, ꯑꯩꯈꯣꯏꯅ ꯂꯩꯕꯒꯤ ꯈꯪꯕꯅꯤ ꯑꯄꯣꯛꯄꯕꯨ, ꯍꯦ ꯂꯥꯏꯅꯤꯡꯍꯟꯗꯤ ꯏꯕꯨꯡꯉꯣ꯫ ꯍꯧꯐꯝꯕꯨ ꯈꯪꯈ꯭ꯔꯕ, ꯄꯣꯛꯐꯝꯕꯨ ꯈꯪꯈ꯭ꯔꯕ, ꯍꯧꯐꯝꯕꯨ ꯇꯥꯛꯂꯤꯕ, ꯄꯣꯛꯐꯝꯕꯨ ꯇꯥꯛꯂꯤꯕ, ꯍꯧꯅꯕꯨꯡ ꯑꯃꯁꯨꯡ ꯂꯥꯟꯅꯕꯨꯡ, ꯃꯤꯇꯩ ꯂꯩꯄꯥꯛ ꯂꯥꯏꯐꯝ, ꯃꯥꯂꯦꯝꯗ ꯂꯥꯏꯔꯩꯄꯥꯛꯅꯤꯕꯨ ꯇꯥꯛꯂꯤꯕ, ꯍꯦ ꯂꯥꯏꯅꯤꯡꯍꯟꯗꯤ ꯏꯕꯨꯡꯉꯣ꯫ ꯌꯥꯏꯐꯔꯣꯜꯗ ꯏꯕꯨꯡꯉꯣꯒꯤ ꯍꯧꯔꯦ ꯍꯧꯔꯦ ꯄꯥꯔꯤ ꯏꯃꯣꯝ, ꯇꯥꯖꯔꯦ ꯃꯄꯨꯒꯤ ꯄꯥꯎꯕꯨ ꯐꯝꯂꯦꯟ ꯐꯝꯕꯥꯜ ꯉꯥꯟꯊꯣꯏꯕꯗꯒꯤ꯫ ꯂꯥꯏꯌꯨꯝ ꯃꯥꯡꯗ ꯊꯝꯂꯕꯗ ꯎꯖꯔꯦ ꯁꯛꯇꯝ, ꯈꯪꯖꯔꯦ ꯃꯤꯇꯩꯅꯤ꯫ ꯎꯖꯔꯦ ꯇꯦꯡꯕꯥꯟꯕꯁꯨ ꯁꯀꯣꯛ ꯊꯤꯔꯦꯟꯒꯤ ꯂꯤꯛꯂꯝꯅ ꯌꯥꯏꯐꯔꯣꯟꯕꯨ ꯑꯣꯏꯖꯔꯦ, ꯆꯪꯅ ꯂꯥꯏꯔꯩꯄꯥꯛꯄꯨ ꯌꯧꯖꯔꯦ, ꯑꯔꯥꯟ ꯈꯨꯕꯝ ꯐꯪꯖꯔꯦ꯫ ꯍꯦ ꯂꯥꯏꯅꯤꯡꯍꯟꯗꯤ ꯏꯕꯨꯡꯉꯣ, ꯑꯄꯣꯛꯄꯅꯤ ꯏꯕꯨꯡꯉꯣꯗꯤ ꯃꯄꯨꯒꯤ ꯇꯥꯏꯕꯪꯗ ꯑꯄꯣꯛꯄꯒꯤ, ꯑꯄꯣꯛꯄ ꯂꯥꯏꯅꯤꯡꯕꯨ ꯄꯣꯛꯄꯤꯔꯝꯕ, ꯄꯟꯊꯧꯁꯨ ꯄꯂꯦꯝꯁꯨ ꯑꯣꯏꯔꯕ, ꯈꯣꯡꯗꯥꯔꯛꯈꯤꯕ ꯇꯥꯏꯕꯪꯗ ꯃꯄꯨꯒꯤ ꯄꯥꯎꯕꯨ ꯄꯨꯔꯗꯨꯅ, ꯂꯥꯏꯅꯤꯡꯒꯤ ꯍꯦꯟꯗꯥꯟꯅꯔꯤꯕ ꯃꯥꯂꯦꯝꯁꯤꯗ ꯑꯊꯣꯏꯕ ꯂꯥꯏꯅꯤꯡ ꯂꯤꯆꯠ, ꯃꯤꯇꯩ ꯑꯔꯤꯕ ꯂꯥꯏꯅꯤꯡꯕꯨ ꯑꯃꯨꯛ ꯍꯧꯒꯠꯂꯗꯨꯅ ꯑꯅꯧꯕ ꯈꯨꯗꯣꯜꯇꯕꯨ ꯇꯝꯕꯤꯔꯝꯂꯕ ꯃꯥꯂꯦꯝ ꯇꯦꯡꯕꯥꯟꯕꯗ, ꯍꯦ ꯂꯥꯏꯅꯤꯡꯍꯟꯗꯤ ꯏꯕꯨꯡꯉꯣ꯫ ꯂꯥꯏꯅꯤꯡꯕꯨ ꯃꯅꯤꯡ ꯇꯝꯕ ꯄꯤꯔꯝꯂꯕꯗ ꯏꯕꯨꯡꯉꯣꯅ, ꯅꯤꯡꯇꯝꯂꯦ ꯉꯁꯤꯗꯤ ꯃꯤꯇꯩ ꯆꯥꯗꯤ ꯇꯥꯏꯕꯪꯅ, ꯏꯔꯣꯜꯅ ꯁꯛꯆꯔꯦ ꯁꯣꯟꯖꯔꯦ, ꯏꯌꯦꯛꯅ ꯏꯖꯔꯦ ꯐꯣꯡꯖꯔꯦ, ꯁꯩꯁꯛꯆꯔꯦ ꯁꯩꯊꯥꯖꯔꯦ ꯅꯤꯡꯇꯝꯅ, ꯃꯅꯤꯡꯇꯅ ꯑꯣꯏꯕ ꯇꯥꯏꯕꯪ ꯀꯨꯝꯍꯩ ꯂꯛꯁꯤꯗ ꯃꯄꯨꯒꯤ ꯇꯤꯜꯂꯔꯦ ꯅꯤꯡꯇꯝꯅ, ꯍꯦ ꯂꯥꯏꯅꯤꯡꯍꯟꯗꯤ ꯏꯕꯨꯡꯉꯣ꯫ ꯄꯨꯌꯥꯒꯤ ꯂꯥꯇꯝꯗ ꯊꯥꯔꯝꯕ ꯁꯣꯏꯐꯗ꯭ꯔꯕ ꯂꯤꯛꯂꯨꯅꯤ ꯀꯥꯏꯕꯔꯣꯜꯒꯤ, ꯅꯣꯡꯆꯨꯞꯇꯒꯤ ꯃꯤꯇꯩ ꯑꯔꯤꯕꯅꯤ ꯏꯕꯨꯡꯉꯣꯗꯤ, ꯑꯁꯦꯡꯕ ꯃꯄꯥꯔꯤꯅꯤ ꯃꯤꯇꯩ ꯂꯩꯃ ꯏꯃꯥꯒꯤ꯫ ꯆꯤꯉꯨ ꯃꯥꯏꯆꯧ ꯂꯧꯔꯦꯝꯕꯝ ꯈꯣꯡꯅꯥꯡ ꯊꯥꯕ, ꯃꯔꯣꯏ ꯃꯅꯥꯎ ꯃꯥꯏꯆꯧ ꯃꯥꯏꯅꯧ, ꯃꯤꯇꯩ ꯆꯥꯗꯤ ꯇꯥꯏꯕꯪꯅ ꯋꯥꯁꯛꯈꯤꯕ ꯁꯔꯤ ꯋꯥꯁꯛꯄꯨ ꯉꯥꯛꯂꯤꯕ, ꯃꯤꯇꯩ ꯑꯔꯤꯕ ꯈꯨꯕꯝꯗ ꯍꯟꯖꯤꯟꯍꯟꯈꯤꯕ, ꯍꯦ ꯂꯥꯏꯅꯤꯡꯍꯟꯗꯤ ꯏꯕꯨꯡꯉꯣ꯫ ꯁꯩꯊꯥꯖꯔꯤꯌꯦ ꯂꯣꯏꯅꯥꯏꯗꯅ ꯁꯩꯊꯥꯖꯔꯗꯨꯅ, ꯇꯥꯏꯕꯪ ꯃꯥꯂꯦꯝ ꯁꯤꯟꯕ ꯊꯨꯡꯅ ꯉꯥꯟꯊꯣꯏꯔꯁꯅꯨ ꯏꯕꯨꯡꯉꯣꯅ꯫ ꯃꯄꯨꯒꯤ ꯊꯧꯖꯥꯜꯗ ꯃꯥꯂꯦꯝ ꯂꯥꯏꯅꯤꯡꯕꯨ ꯑꯣꯏꯔꯁꯅꯨ, ꯃꯄꯨꯒꯤ ꯃꯅꯤꯡꯅ ꯇꯦꯡꯕꯥꯟꯕꯒꯤ, ꯍꯦ ꯂꯥꯏꯅꯤꯡꯍꯟꯗꯤ ꯏꯕꯨꯡꯉꯣ꯫ ꯈꯨꯔꯨꯝꯖꯔꯤꯌꯦ ꯇꯥꯏꯕꯪ ꯆꯥꯗꯤ ꯑꯩꯈꯣꯏꯅ, ꯇꯨꯡꯏꯟ ꯃꯔꯨꯞ, ꯃꯄꯨꯒꯤ ꯃꯅꯥꯏ ꯅꯅꯥꯏꯁꯤꯡꯅ ꯊꯧꯅꯤꯖꯔꯤꯌꯦ ꯃꯄꯨꯗ, ꯍꯦ ꯂꯥꯏꯅꯤꯡꯍꯟꯗꯤ ꯏꯕꯨꯡꯉꯣ꯫ ꯌꯥꯏꯐꯕ, ꯌꯥꯏꯐꯕ, ꯌꯥꯏꯐꯕ꯫ ꯂꯣꯏꯖꯔꯦ꯫ ꯄꯨꯝꯅꯃꯛꯄꯨ ꯊꯥꯒꯠꯆꯔꯤ꯫ ꯍꯧꯖꯤꯛ ꯇꯥꯕꯤꯈ꯭ꯔꯦ ꯂꯧꯔꯦꯝꯕꯝ ꯂꯩꯀꯥꯏ, ꯂꯋꯠ, ꯑꯁꯥꯝꯗꯒꯤ ꯂꯧꯔꯦꯝꯕꯝ ꯖꯣꯏꯀꯥꯟꯇꯅ ꯄꯥꯊꯣꯛꯄ ꯁꯩꯔꯦꯡ꯫ ꯃꯊꯪꯗ ꯑꯃꯨꯛ ꯂꯧꯈꯠꯆꯔꯤ ꯂꯝꯂꯥꯏꯗꯒꯤ ꯕꯤꯁꯟ ꯂꯨꯋꯥꯡꯅ ꯄꯥꯊꯣꯛꯄ ꯁꯩꯔꯦꯡ ꯇꯥꯃꯤꯟꯅꯁꯤ꯫ ꯑꯩꯒꯤ ꯑꯍꯥꯟꯕ ꯁꯩꯔꯦꯡꯒꯤ ꯃꯃꯤꯡ ꯇꯥꯡꯅ ꯄꯣꯛꯄ ꯃꯄꯣꯛꯅꯤ꯫ ꯊꯥꯖꯗꯕ ꯊꯧꯗꯣꯛꯅ ꯊꯜꯂꯕ, ꯂꯣꯏꯅꯥꯏꯗ꯭ꯔꯕ ꯋꯥꯔꯤꯅ ꯂꯩꯇꯦꯡꯂꯤꯕ, ꯄꯥꯎꯈꯨꯝ ꯐꯪꯗ꯭ꯔꯤꯕ ꯄꯥꯎꯈꯣꯡꯒꯨꯝ ꯆꯜꯂꯤ ꯇꯠꯇꯅ ꯄꯨꯟꯁꯤꯁꯤꯗ, ꯍꯥꯏꯔꯤ ꯇꯠꯇꯅ ꯊꯃꯣꯏꯁꯤꯗ꯫ ꯀꯣꯔꯧꯅ ꯃꯌꯨꯝ ꯆꯪꯂꯝꯗꯥꯏ, ꯆꯥꯟꯅꯔꯕ ꯃꯔꯨꯞꯁꯤꯡ ꯀꯥꯏꯅꯕꯒꯨꯝ, ꯇꯥꯡꯂꯕ ꯅꯨꯡꯉꯥꯏꯔꯕ ꯄꯨꯟꯁꯤꯁꯦ ꯑꯃꯨꯛ ꯁꯦꯠꯅ ꯈꯥꯏꯅꯔꯛꯀꯅꯤꯀꯣ꯫ ꯊꯦꯡꯂꯕ ꯑꯍꯤꯡꯒꯤ ꯑꯃꯝꯕꯗ ꯊꯋꯥꯟꯃꯤꯆꯥꯛꯅ ꯇꯔꯪ ꯇꯔꯪ ꯉꯥꯟꯕꯒꯨꯝ, ꯄꯤꯛꯂꯕ ꯊꯋꯥꯏ ꯀꯌꯥꯁꯨ ꯃꯤꯀꯨꯞ ꯈꯔꯒꯤ ꯉꯥꯟꯖꯔꯤ, ꯇꯁꯦꯡ ꯇꯁꯦꯡꯅ ꯑꯃꯛꯄ ꯌꯥꯎꯗꯅ꯫ ꯃꯔꯛ ꯃꯔꯛ ꯂꯩꯇꯦꯡ ꯑꯣꯏꯅ ꯌꯦꯠꯂꯔꯤ, ꯊꯠꯂꯔꯤ, ꯇꯥꯟꯅꯔꯛꯂꯤ, ꯄꯂꯦꯐꯝ ꯈꯪꯗ꯭ꯔꯕ ꯂꯩꯆꯤꯜꯒꯨꯝ ꯇꯝꯊꯤꯕ ꯁꯛꯂꯣꯟ ꯀꯌꯥꯅ꯫ ꯀꯥꯏꯗꯣꯡꯐꯝ ꯆꯥꯛꯇꯥꯐꯝ ꯈꯦꯟꯅꯖꯔꯕꯁꯨ, ꯂꯩꯁꯥꯠꯐꯝ ꯂꯩꯅꯝ ꯃꯥꯟꯅꯗ꯭ꯔꯕꯁꯨ, ꯃꯥꯂꯦꯝꯁꯤꯒꯤ ꯅꯨꯡꯁꯤꯔꯕ ꯃꯔꯨꯞꯅꯤ, ꯂꯦꯡꯂꯤ ꯄꯥꯜꯂꯤꯕ ꯄꯨꯝꯅꯃꯛ ꯇꯥꯏꯕꯪ ꯀꯨꯝꯍꯩꯒꯤꯗꯃꯛ ꯈꯣꯡꯗꯥꯔꯛꯈꯤꯕꯅꯤ꯫ ꯀꯥꯏꯅꯈꯤꯒꯗꯕ ꯉꯥꯛꯇꯅꯤ ꯑꯩꯈꯣꯏ꯫ ꯍꯔꯥꯎ ꯇꯌꯥꯝꯅ ꯂꯩꯃꯤꯟꯅꯁꯤ, ꯅꯨꯡꯁꯤ ꯆꯥꯟꯅꯅ ꯍꯤꯡꯃꯤꯟꯅꯁꯤ, ꯇꯥꯊꯣꯛ ꯇꯥꯁꯤꯟ ꯇꯧꯃꯤꯟꯅꯗꯨꯅ, ꯑꯉꯝꯕ ꯃꯇꯦꯡ ꯄꯥꯡꯅꯗꯨꯅ꯫ ꯁꯟꯗꯣꯛꯂꯝꯁꯤ ꯑꯩꯈꯣꯏꯅ ꯅꯨꯡꯁꯤꯕ, ꯃꯥꯂꯦꯝ ꯁꯤꯟꯕ ꯊꯨꯡꯅ ꯇꯥꯛꯂꯝꯁꯤ ꯇꯥꯡꯅ ꯄꯣꯛꯄ ꯃꯄꯣꯛꯅꯤ꯫ ꯎꯠꯂꯝꯁꯤ ꯑꯩꯈꯣꯏ ꯑꯃꯠꯇꯅꯤ꯫ ꯃꯥꯏꯊꯣꯡꯗ ꯃꯣꯃꯣꯟ ꯅꯣꯛꯂꯒ ꯅꯨꯡꯁꯤꯕ ꯄꯥꯎꯖꯦꯜꯁꯨ ꯌꯦꯜꯂꯝꯁꯤ꯫ ꯑꯩꯒꯤ ꯃꯊꯪꯒꯤ ꯁꯩꯔꯦꯡꯒꯤ ꯃꯃꯤꯡ ꯃꯥꯟꯕꯅꯤ ꯅꯠꯇꯦ꯫ ꯍꯔꯥꯎꯅ ꯅꯣꯛꯄ ꯃꯥꯟꯕꯅꯤ ꯅꯠꯇꯦ, ꯗꯟꯗꯤꯒꯤ ꯃꯤꯅꯣꯛꯅꯤ ꯎꯔꯤꯕ꯫ ꯅꯣꯛꯂꯒꯇ ꯂꯩꯕ ꯎꯔꯝꯒꯅꯤ, ꯇꯨꯃꯤꯟꯅ ꯇꯩꯊꯣꯛꯆꯕꯅꯤ ꯄꯤꯔꯥꯡꯗꯣ꯫ ꯅꯨꯡꯁꯤꯕ ꯋꯥꯍꯩꯒꯨꯝ ꯇꯥꯈꯤꯕꯗꯣ ꯑꯩꯅ, ꯋꯥꯔꯧꯈ꯭ꯔꯕ ꯊꯃꯣꯏꯗꯨꯒꯤ ꯂꯧꯅꯝꯕꯅꯤ꯫ ꯆꯠꯃꯤꯟꯅꯕ ꯃꯥꯜꯂꯝꯕꯅꯤ ꯂꯝꯕꯤꯁꯦ, ꯃꯌꯥꯅꯤ ꯇꯧꯔꯝꯂꯤꯕꯁꯦ ꯐꯝꯄꯥꯛꯁꯤꯗ꯫ ꯅꯛꯅꯔꯤꯕꯣꯏꯇ ꯈꯜꯂꯨꯏ ꯄꯨꯟꯁꯤꯁꯤꯒ, ꯇꯥꯝꯅꯔꯝꯂꯦ ꯊꯃꯣꯏꯒ ꯋꯥꯈꯜꯒꯗꯤ꯫ ꯈꯨꯖꯦꯡꯗꯤ ꯄꯥꯂꯣꯏꯅꯅ ꯆꯠꯃꯤꯟꯅꯔꯛꯈꯤ, ꯌꯦꯡꯁꯤꯜꯂꯨꯕꯗ ꯑꯣꯏꯔꯝꯃꯤ ꯑꯁꯥꯕ ꯃꯨꯔꯇꯤ꯫ ꯁꯪꯖꯤꯟꯕꯤꯔꯝꯃꯤ ꯃꯆꯨ ꯅꯥꯏꯗ꯭ꯔꯕ ꯊꯃꯣꯏꯁꯤꯗ, ꯀꯣꯛꯈꯤꯒꯗ꯭ꯔꯥ ꯈꯟꯅ ꯇꯩꯊꯣꯛꯂꯕꯁꯨ ꯃꯨꯠꯅꯥꯏꯗꯔꯦ꯫ ꯏꯟꯅꯔꯛꯂꯤꯕꯣꯏ ꯅꯨꯡꯁꯤꯅ ꯊꯥꯡꯖꯤꯟꯖꯔꯨꯏ ꯄꯟꯊꯨꯡꯐꯝꯗꯣ, ꯑꯣꯟꯊꯣꯔꯛꯄꯗ ꯂꯩꯔꯝꯃꯤ ꯏꯃꯤꯇꯃꯛ ꯏꯅꯥꯛꯇ꯫ ꯑꯩꯒꯤ ꯃꯊꯪꯒꯤ ꯁꯩꯔꯦꯡꯒꯤ ꯃꯃꯤꯡ ꯍꯜꯂꯛꯈꯣ ꯂꯝꯌꯥꯟꯕ ꯅꯪꯕꯨ꯫ ꯁꯥꯐꯣꯡꯕꯤꯔꯔꯣ, ꯉꯥꯟꯊꯣꯏꯕꯤꯔꯔꯣ, ꯂꯝꯖꯤꯡꯕꯤꯔꯔꯣ, ꯂꯝꯂꯦꯟ ꯄꯣꯏꯔꯩ ꯀꯩꯗꯕꯨ ꯂꯣꯠꯂꯤꯕꯒꯦ, ꯂꯥꯏꯔꯕꯒꯤ ꯂꯨꯆꯤꯡꯕ ꯂꯝꯌꯥꯟꯕ ꯅꯪꯕꯨ? ꯄꯂꯦꯝꯒꯤ ꯄꯤꯕꯨꯛ ꯊꯟꯅ ꯊꯛꯈꯤꯗꯕꯅ ꯏꯃꯥꯕꯨ ꯋꯥꯔꯧꯗꯨꯅ ꯂꯣꯠꯂꯕꯔꯣ ꯅꯪꯕꯨ? ꯍꯜꯂꯛꯈꯣ ꯖꯥꯇꯤꯒꯤ ꯂꯨꯆꯤꯡꯕ ꯂꯝꯌꯥꯟꯕ꯫ ꯀꯪꯂꯩ ꯏꯃꯥꯒꯤ ꯑꯆꯪꯕꯋꯣ, ꯅꯤꯡꯇꯝꯕꯒꯤ ꯊꯧꯕꯨꯔꯣꯏ ꯂꯨꯆꯤꯡ ꯄꯨꯔꯦꯜ, ꯅꯥꯔꯛ ꯃꯣꯡꯁꯣꯡꯅ ꯅꯌꯨꯝꯒꯨꯝ ꯂꯦꯟꯈꯤꯕ ꯅꯄꯥꯔꯤ ꯑꯩꯈꯣꯏꯅ ꯀꯥꯎꯉꯝꯗꯦ꯫ ꯍꯜꯂꯛꯈꯣ, ꯏꯃꯥꯒꯤ ꯄꯤꯔꯥꯡ ꯇꯩꯊꯣꯛꯂꯝꯈꯣ, ꯍꯜꯂꯛꯈꯣ, ꯂꯝꯌꯥꯟꯕ ꯍꯤꯖꯝ ꯏꯔꯥꯕꯣꯠ꯫ ꯁꯨꯛꯂ ꯎꯃꯪ ꯋꯥꯃꯪꯗ, ꯇꯤꯟꯐꯥ ꯀꯥꯛꯐꯩ ꯃꯔꯛꯇ, ꯏꯃꯥ ꯀꯪꯂꯩ, ꯏꯃꯥ ꯃꯅꯤꯄꯨꯔꯒꯤꯗꯃꯛ ꯑꯣꯟꯅ ꯊꯣꯏꯅ ꯁꯥꯟꯅꯖꯈꯤ ꯍꯔꯥꯎꯅ, ꯂꯨꯆꯤꯡ ꯄꯨꯔꯦꯜ ꯂꯝꯌꯥꯟꯕ ꯅꯪꯕꯨ, ꯍꯜꯂꯛꯈꯣ, ꯏꯃꯥꯒꯤ ꯄꯤꯔꯥꯡ, ꯍꯜꯂꯛꯈꯣ, ꯏꯃꯥꯒꯤ ꯄꯤꯔꯥꯡ ꯇꯩꯊꯣꯛꯂꯝꯈꯣ꯫ ꯑꯩꯒꯤ ꯃꯊꯪꯒꯤ ꯁꯩꯔꯦꯡꯒꯤ ꯃꯃꯤꯡ ꯇꯥꯈ꯭ꯔꯕꯔꯥ ꯅꯪꯕꯨ ꯈꯣꯟꯖꯦꯜꯗꯣ? ꯌꯦꯡꯂꯤ ꯅꯪꯒꯤ ꯈꯣꯡꯊꯥꯡꯇꯕꯨ ꯆꯣꯛꯊꯕ ꯅꯥꯏꯗꯅ ꯏꯃꯤꯠꯁꯤꯅ꯫ ꯍꯨꯜꯂꯤꯕ ꯃꯤꯍꯨꯜꯁꯤꯁꯨ ꯅꯪ ꯈꯛꯀꯤꯅꯤ꯫ ꯇꯉꯥꯡꯅꯅ ꯊꯣꯠꯂꯕꯤ ꯆꯤꯟꯕꯥꯜꯗꯒꯤ ꯊꯣꯔꯛꯄ ꯋꯥꯍꯩꯅ ꯄꯥꯡꯒꯜꯅꯤ, ꯊꯥꯅꯤꯜ ꯊꯥꯖꯅ ꯀꯂꯛꯆꯕꯤꯅꯤ꯫ ꯑꯉꯥꯎꯕꯒꯨꯝ ꯍꯤꯡꯂꯤꯕ ꯄꯨꯟꯁꯤꯁꯤꯅ ꯅꯪꯒꯤ ꯌꯥꯏꯐꯅꯕꯇ ꯈꯜꯂꯤꯕꯅꯤ, ꯉꯥꯏꯔꯤꯕꯅꯤ ꯅꯪꯒꯤ ꯅꯄꯥꯎꯇꯕꯨ꯫ ꯑꯩꯗꯤ ꯅꯪꯕꯨ ꯅꯨꯡꯁꯤꯌꯦ, ꯅꯨꯡꯁꯤꯕꯅ ꯑꯣꯏꯍꯜꯂꯦ ꯑꯩꯍꯥꯛꯄꯨ ꯅꯪꯒꯤ ꯅꯨꯡꯁꯤꯕꯒꯤ ꯂꯥꯟꯃꯤ꯫ ꯇꯥꯈ꯭ꯔꯕꯔꯥ ꯅꯪꯕꯨ ꯈꯣꯟꯖꯦꯜꯗꯣ ꯈꯨꯕꯥꯛ ꯅꯥꯝꯃꯇ ꯈꯨꯕꯒꯤ? ꯅꯨꯡꯁꯤꯕꯒꯤ ꯏꯇꯤꯟꯐꯝꯗꯤ ꯄꯟꯊꯨꯡꯅꯤ, ꯆꯠꯃꯤꯟꯅꯁꯤ ꯄꯟꯊꯨꯡ ꯌꯧꯅ ꯑꯩꯈꯣꯏ ꯑꯅꯤ꯫ ꯈꯨꯕꯥꯛ ꯅꯥꯝꯃꯇ ꯈꯨꯕ ꯌꯥꯗꯦꯀꯣ, ꯄꯨꯟꯁꯤꯜꯂꯁꯤ ꯑꯩꯈꯣꯏ ꯑꯅꯤꯁꯨ꯫ ꯑꯩꯒꯤ ꯃꯊꯪꯒꯤ ꯁꯩꯔꯦꯡꯒꯤ ꯃꯃꯤꯡ ꯀꯥꯏꯍꯧꯕꯤꯈꯤ ꯑꯩꯒꯤ ꯊꯃꯣꯏꯕꯨ꯫ ꯆꯝꯖꯔꯕ ꯑꯩꯒꯤ ꯄꯨꯟꯁꯤꯁꯤꯗ ꯀꯥꯏꯍꯧꯕꯤꯈꯤ ꯑꯩꯒꯤ ꯊꯃꯣꯏꯕꯨ꯫ ꯅꯨꯡꯁꯤꯒꯤ ꯏꯔꯤꯛꯁꯨ ꯈꯤꯛꯄꯤꯈꯤ, ꯀꯥꯏꯅꯕꯒꯤ ꯃꯩꯔꯤꯁꯨ ꯆꯨꯈꯠꯄꯤꯔꯝꯂꯦ, ꯀꯞꯅ ꯂꯦꯟꯕꯁꯨ ꯇꯝꯕꯤꯔꯝꯂꯦ, ꯃꯩꯆꯥꯛ ꯈꯥꯡꯕꯗꯤ ꯇꯥꯛꯄꯤꯔꯝꯗ꯭ꯔꯦ꯫ ꯊꯤꯡꯖꯔꯝꯕ ꯅꯨꯡꯁꯤꯒꯤ ꯄꯜꯁꯨ ꯅꯝꯈꯥꯏꯔꯛꯂꯦ ꯀꯥꯏꯅ ꯄꯤꯔꯥꯡꯇꯅ꯫ ꯂꯦꯝꯂꯩꯉꯥꯁꯨ ꯍꯔꯥꯎꯅ ꯁꯥꯟꯅꯔꯤ, ꯏꯊꯣꯡ ꯊꯤꯡꯕꯗꯤ ꯇꯨꯝꯗꯨꯅ ꯂꯩꯍꯧꯔꯦ꯫ ꯋꯥꯅ ꯂꯦꯟꯍꯧꯕꯁꯦ ꯎꯔꯒ ꯍꯔꯥꯎꯅ ꯁꯥꯟꯅꯔꯤ ꯃꯤꯠꯂꯨ ꯄꯤꯔꯥꯡꯅ꯫ ꯐꯖꯔꯕ ꯁꯔꯠꯀꯤ ꯊꯥꯕꯜꯁꯨ ꯋꯥꯃꯩꯒꯨꯝ ꯑꯣꯏꯔꯦ ꯑꯩꯉꯣꯟꯗꯗꯤ꯫ ꯑꯍꯤꯡ ꯀꯌꯥ ꯍꯧꯈ꯭ꯔꯕꯁꯨ ꯊꯃꯣꯏꯒꯤ ꯃꯩꯆꯥꯛꯇꯤ ꯍꯦꯟꯒꯠꯂꯛꯂꯤ꯫ ꯆꯤꯡꯈꯩ ꯐꯤꯗꯨꯞ ꯍꯨꯟꯕ ꯉꯥꯏꯅ, ꯅꯨꯡꯁꯤꯕꯤꯔꯛꯄ ꯃꯇꯝ ꯉꯥꯏꯅ ꯉꯥꯏꯅ꯫ ꯊꯥꯒꯠꯆꯔꯤ꯫ ꯇꯥꯕꯤꯈ꯭ꯔꯦ ꯂꯝꯂꯥꯏꯗꯒꯤ ꯕꯤꯁꯦꯜ ꯂꯨꯋꯥꯡꯅ ꯄꯥꯊꯣꯛꯄ ꯁꯩꯔꯦꯡ꯫ ꯃꯊꯪꯗ ꯑꯃꯨꯛ ꯇꯥꯕꯤꯔꯁꯤ ꯋꯥꯡꯈꯩ ꯌꯣꯡꯂꯥ ꯂꯩꯔꯛꯇꯒꯤ ꯃꯥꯏꯕꯝ ꯔꯦꯟꯗ꯭ꯔ ꯀꯨꯃꯥꯔꯅ ꯄꯥꯊꯣꯛꯄ ꯁꯩꯔꯦꯡ ꯇꯥꯃꯤꯟꯅꯁꯤ꯫ ꯑꯩꯒꯤ ꯑꯍꯥꯟꯕ ꯁꯩꯔꯦꯡ, ꯑꯁꯥ ꯑꯃ꯫ ꯕꯜꯕ ꯌꯥꯎꯗ꯭ꯔꯕ ꯇꯣꯔꯆ ꯂꯥꯏꯠ ꯑꯃ ꯗꯤꯜꯂꯤꯗꯒꯤ ꯊꯥꯔꯛꯏ꯫ ꯑꯩꯅ ꯍꯔꯥꯎꯅ ꯅꯣꯛꯆꯩ, ꯃꯔꯝꯗꯤ ꯃꯊꯣꯠ ꯀꯥꯔꯛꯏꯕ ꯀꯥꯆꯤꯟ ꯃꯌꯥꯝ ꯑꯃ ꯍꯔꯥꯎꯅ ꯏꯁꯩ ꯁꯛꯂꯤ꯫ ꯃꯈꯣꯏ ꯃꯌꯥꯝꯒꯤ ꯃꯔꯛꯇ ꯑꯩꯅ ꯏꯁꯩꯗꯨ ꯇꯥꯔꯤ꯫ ꯑꯁꯨꯛ ꯀꯨꯏꯔꯕ ꯃꯇꯝꯁꯤ ꯐꯅꯕꯨ ꯅꯨꯡꯉꯥꯏꯔꯤ꯫ ꯑꯥꯔꯊ ꯈꯪꯉꯕꯁꯨ ꯈꯪꯗ꯭ꯔꯕꯁꯨ ꯉꯁꯤꯗꯤ ꯍꯩꯅꯔꯦ, ꯉꯁꯤꯗꯤ ꯍꯩꯅꯔꯦ꯫ ꯇꯥꯂꯛꯁꯤꯗꯅꯤ, ꯇꯥꯂꯛꯁꯤꯗꯅꯤ ꯕꯜꯕ ꯌꯥꯎꯗ꯭ꯔꯕ ꯇꯣꯔꯆ ꯂꯥꯏꯠ ꯑꯃ ꯗꯤꯜꯂꯤꯗꯒꯤ ꯊꯥꯔꯛꯏ꯫ ꯃꯁꯛꯇꯤ ꯌꯥꯝꯅ ꯐꯖꯩ꯫ ꯁꯣꯅꯤꯌꯥ ꯒꯥꯟꯙꯤꯅ ꯏꯟꯕ ꯏꯟꯅꯐꯤꯗꯨ ꯃꯥꯟꯕ ꯑꯃ ꯃꯁꯥꯗ ꯀꯨꯞꯁꯜꯂꯛꯏ꯫ ꯑꯥꯔꯊ ꯌꯥꯝꯅ ꯂꯩ, ꯑꯥꯔꯊ ꯌꯥꯝꯅ ꯂꯩ꯫ ꯑꯃꯕꯨ ꯑꯣꯏꯔꯣ, ꯑꯃꯕꯨ ꯑꯣꯏꯔꯣ, ꯑꯩꯅ ꯍꯔꯥꯎꯅ ꯅꯣꯛꯆꯩ꯫ ꯑꯩꯈꯣꯏ ꯂꯩꯀꯥꯏꯒꯤ ꯑꯉꯥꯡꯁꯤꯡꯁꯤꯁꯨ ꯍꯔꯥꯎꯅ ꯅꯣꯛꯂꯤ, ꯍꯔꯥꯎꯅ ꯅꯣꯛꯂꯤ꯫ ꯑꯩꯒꯤ ꯑꯅꯤꯁꯨꯕ ꯁꯩꯔꯦꯡ, ꯃꯪ ꯇꯥꯏꯕꯪ꯫ ꯑꯃꯤꯇ ꯊꯛꯀꯦꯔꯥ, ꯍꯨ ꯊꯛꯀꯦꯔꯥ? ꯍꯨ ꯊꯛꯀꯦ, ꯍꯨ꯫ ꯃꯔꯝꯗꯤ ꯑꯩ ꯍꯤꯡꯕ ꯄꯥꯝꯃꯤ꯫ ꯉꯁꯤꯁꯤ ꯍꯨꯗꯨꯅ ꯁꯥꯕꯅꯤ꯫ ꯉꯁꯤꯒꯤ ꯑꯄꯥꯝꯕ ꯑꯩ ꯈꯪꯉꯤ꯫ ꯑꯃꯤꯇꯗꯣ ꯍꯩꯗꯣꯛꯈ꯭ꯔꯣ, ꯑꯃꯤꯇꯗꯣ ꯍꯩꯗꯣꯛꯈ꯭ꯔꯣ꯫ ꯑꯃꯤꯇ ꯊꯛꯂꯝꯕ ꯄꯟꯗꯤꯠ ꯀꯌꯥ ꯉꯁꯤꯗꯤ ꯍꯨ ꯊꯛꯀꯗꯧꯔꯤ꯫ ꯃꯔꯝꯗꯤ ꯍꯤꯡꯗꯕ ꯌꯥꯗꯕ ꯄꯨꯡꯖꯥ ꯀꯇꯥꯁꯤꯒ ꯂꯣꯏꯅꯅ꯫ ꯁꯥꯙꯨ ꯕꯕꯥꯒꯤ ꯗꯔꯀꯥꯔ ꯂꯩꯇ꯭ꯔꯦ꯫ ꯄꯥꯎꯇꯥꯛꯇꯨꯅ ꯁꯤꯍꯟꯒꯅꯤ, ꯄꯥꯎꯇꯥꯛꯇꯨꯅ ꯁꯤꯍꯟꯒꯅꯤ꯫ ꯄꯦꯟꯊꯣꯛꯄ ꯉꯝꯕꯕꯨ ꯀꯅꯥ ꯌꯥꯎꯔꯤꯕꯒꯦ? ꯀꯕꯤꯗꯨꯁꯨ ꯕꯣꯂꯦꯔꯣ ꯊꯧꯅꯤꯡꯏ, ꯂꯦꯈꯛꯁꯨ ꯕꯤꯜꯗꯤꯡꯗ ꯂꯩꯅꯤꯡꯏ꯫ ꯈꯪꯉꯤ, ꯍꯨ ꯊꯛꯄ ꯁꯣꯁꯤꯌꯦꯜ ꯋꯥꯔꯀꯔꯅꯤ꯫ ꯈꯠꯅꯕ ꯌꯦꯡꯂꯗꯨꯅ ꯏꯇꯤꯍꯥꯁ ꯏꯔꯤꯕ, ꯂꯥꯟꯄꯥꯎ ꯁꯟꯗꯣꯛꯀꯗꯧꯔꯤꯕ꯫ ꯉꯁꯤ ꯐꯥꯡꯁꯤ ꯇꯧꯒꯗꯧꯔꯕ ꯚꯗ꯭ꯔꯂꯣꯛꯇꯨ ꯍꯨ ꯊꯛꯎ ꯌꯥꯗꯕꯗꯨꯅꯤ꯫ ꯍꯌꯦꯡꯒꯤꯗꯃꯛ ꯃꯍꯥꯛ ꯍꯥꯠꯀꯗꯧꯔꯤ꯫ ꯃꯔꯥꯜꯅ ꯍꯪꯆꯤꯠ ꯊꯤꯔꯨꯕꯒꯤ꯫ ꯃꯔꯝꯅ ꯀꯕꯤꯒ ꯂꯦꯈꯛꯀꯒꯤ ꯀꯣꯂꯣꯝ ꯃꯆꯤꯟ꯫ ꯅꯨꯡꯉꯥꯏꯔꯤꯕꯗꯤ ꯃꯕꯥꯅꯤꯅ ꯑꯃꯨꯛ ꯌꯦꯡꯒꯗꯧꯔꯤ, ꯃꯕꯥꯅꯤꯅ ꯑꯃꯨꯛ ꯌꯦꯡꯒꯗꯧꯔꯤ꯫ ꯑꯩꯒꯤ ꯑꯍꯨꯝꯁꯨꯕ ꯁꯩꯔꯦꯡ, ꯀꯛꯊꯠꯄ꯫ ꯊꯣꯡꯁꯤ ꯍꯥꯡꯗꯣꯛꯄ ꯀꯅꯥꯅꯣ? ꯌꯨꯝꯅꯨꯡꯗ ꯂꯩꯕꯅ, ꯑꯣ, ꯃꯗꯨ ꯈꯪꯉꯗꯤ ꯌꯥꯔꯦ꯫ ꯇ꯭ꯔꯦꯇꯔꯗꯤ ꯌꯨꯝꯅꯨꯡꯗ ꯂꯩ꯫ ꯊꯤꯕꯁꯨ ꯀꯆꯥ꯫ ꯃꯇꯝꯗꯨꯁꯨ ꯍꯧꯈ꯭ꯔꯦ, ꯂꯣꯏꯔꯦ꯫ ꯖꯥꯇꯤꯒꯤ ꯁꯤꯔꯕ ꯃꯀꯣꯛꯇꯨ ꯃꯣꯡꯐꯝꯗ ꯄꯨꯊꯣꯛꯈꯤꯕꯗ ꯑꯩꯈꯣꯏꯁꯨ ꯀꯣꯅꯨꯡꯗꯨꯗ ꯌꯥꯎꯔꯤ꯫ ꯍꯤꯡꯅ ꯃꯩ ꯊꯥꯗꯧꯔꯤꯕ ꯑꯁꯤꯕꯗꯨꯒꯤ ꯈꯨꯗꯣꯜ꯫ ꯅꯁꯥꯅ ꯌꯥꯔꯕ꯭ꯔꯥ, ꯌꯥꯗ꯭ꯔꯤꯕ꯭ꯔꯥ? ꯉꯁꯤ ꯍꯥꯏꯕꯗꯨ ꯉꯁꯤꯅꯤ, ꯑꯩꯈꯣꯏꯅ ꯁꯦꯝꯖꯕ꯫ ꯍꯌꯦꯡꯁꯨ ꯑꯩꯈꯣꯏꯅ ꯁꯦꯝꯒꯗꯕ꯫ ꯈꯨꯠꯁꯦꯝ ꯃꯈꯜ ꯃꯈꯜ꯫ ꯈ꯭ꯋꯥꯏꯗꯒꯤ ꯑꯍꯥꯟꯕꯗꯤ, ꯈ꯭ꯋꯥꯏꯗꯒꯤ ꯑꯍꯥꯟꯕꯗꯤ ꯀꯨꯗꯒꯤ ꯁꯠꯄ ꯇꯥꯏ, ꯀꯨꯗꯒꯤ ꯁꯠꯄ ꯇꯥꯏ꯫ ꯑꯅꯤꯁꯨꯕ ꯊꯣꯡꯁꯦ ꯍꯥꯡꯗꯅꯕ ꯈꯨꯠꯇꯨꯃ ꯐꯥꯊꯒꯗꯕ, ꯏꯅꯥꯏ ꯀꯔꯤꯝꯇ ꯇꯥꯍꯟꯗꯅ꯫ ꯑꯁꯤꯕ ꯀꯣꯛꯇꯨ ꯁꯤꯟꯗꯣꯛꯇꯨꯅ ꯅꯣꯛꯃꯤꯟꯅ ꯅꯣꯛꯃꯤꯟꯅꯅ ꯇ꯭ꯔꯦꯇꯔꯒꯤ ꯂꯤꯁꯇꯨ ꯀꯛꯊꯠꯂꯗꯨꯅ, ꯇ꯭ꯔꯦꯇꯔꯒꯤ ꯂꯤꯁꯇꯨ ꯀꯛꯊꯠꯂꯗꯨꯅ꯫ ꯑꯃꯨꯛꯀ ꯃꯌꯥꯝꯕꯨ ꯈꯨꯔꯨꯝꯖꯔꯤ꯫ ꯃꯊꯪꯗ ꯑꯃꯨꯛ ꯇꯥꯕꯤꯔꯁꯤ ꯇꯦꯟꯊꯥꯗꯒꯤ ꯃꯣꯏꯔꯥꯡꯊꯦꯝ ꯃꯥꯏꯕꯨ ꯃꯆꯥꯅ ꯄꯥꯊꯣꯛꯄ ꯁꯩꯔꯦꯡ꯫ ꯑꯩꯒꯤ ꯑꯍꯥꯟꯕ ꯁꯩꯔꯦꯡ, ꯏꯌꯥꯏꯗ ꯁꯥꯠꯄꯤ ꯊꯔꯣ꯫ ꯏꯌꯥꯏꯗ ꯁꯥꯠꯄꯤ ꯊꯔꯣꯅ ꯌꯦꯡꯕꯤꯅꯕ ꯂꯩꯇꯅ ꯑꯔꯦꯝꯕꯗ ꯁꯥꯠꯂꯤꯗꯣ꯫ ꯆꯤꯡꯅ ꯀꯣꯏꯅ ꯄꯟꯁꯥꯕ, ꯆꯤꯡꯃꯤꯅ ꯀꯣꯏꯅ ꯄꯟꯉꯥꯛꯄ ꯃꯅꯤꯄꯨꯔ ꯁꯅꯥ ꯂꯩꯕꯥꯛꯅꯤ꯫ ꯏꯌꯥꯏꯗ ꯁꯥꯠꯄꯤ ꯊꯔꯣꯅ ꯌꯦꯡꯕꯤꯅꯕ ꯂꯩꯇꯅ ꯑꯔꯦꯝꯕꯗ ꯁꯥꯠꯂꯤꯗꯣ꯫ ꯑꯔꯦꯝꯕꯗ ꯁꯥꯠꯂꯝꯕꯤ, ꯑꯔꯦꯝꯕꯗ ꯉꯥꯜꯂꯝꯕꯤ, ꯈꯪꯕꯤꯅꯕ ꯂꯩꯇꯅ ꯑꯍꯤꯡ ꯅꯨꯡꯊꯤꯜ ꯑꯅꯤꯗ ꯅꯨꯡꯁꯥ ꯃꯩꯁꯥ ꯈꯥꯡꯕꯗ ꯊꯔꯣ ꯅꯪꯗꯤ ꯐꯨꯝꯕꯪꯅꯩ꯫ ꯆꯥꯎꯔꯕ ꯚꯥꯔꯠ ꯂꯩꯃꯅꯤ, ꯚꯥꯒꯤꯔꯤꯊꯤ ꯒꯪꯒꯥꯅ ꯒꯣꯃꯨꯈꯤꯒꯤ ꯅꯥꯄꯣꯝꯗ ꯏꯆꯦꯜ ꯐꯥꯡꯅ ꯆꯦꯟꯕꯒꯨꯝ ꯊꯃꯣꯏ ꯂꯀꯥ ꯃꯅꯨꯡꯗ ꯁꯤꯟꯊꯔꯛꯄ ꯄꯤꯔꯥꯡꯅ ꯃꯤꯠꯂꯨ ꯅꯥꯄꯣꯝ ꯑꯅꯤꯗ ꯅꯨꯡꯖꯥꯒꯤ ꯄꯤꯔꯥꯡ ꯁꯤꯟꯊꯔꯤ꯫ ꯎꯗꯕꯗ ꯃꯥꯟꯖꯗꯣ ꯄ꯭ꯔꯃꯥꯟ ꯇꯧꯔꯤ ꯊꯔꯣꯒ꯫ ꯊꯥꯕꯜ ꯐꯔꯕ ꯑꯍꯤꯡꯗ ꯍꯤꯡꯅ ꯍꯤꯡꯅ ꯀꯞꯂꯤꯗꯣ ꯂꯥꯏꯕꯛ ꯊꯤꯕꯤ ꯊꯔꯣ, ꯂꯥꯏꯕꯛ ꯊꯤꯕꯤ ꯊꯔꯣ꯫ ꯃꯊꯪꯗ ꯑꯃꯨꯛ ꯇꯥꯕꯤꯔꯁꯤ ꯀꯛꯆꯤꯡ ꯃꯈꯥ ꯂꯩꯀꯥꯏꯗꯒꯤ ꯅꯣꯡꯃꯥꯏꯊꯦꯝ ꯕꯤꯔꯣꯍꯤꯅꯤꯅ ꯄꯥꯊꯣꯛꯄ ꯁꯩꯔꯦꯡ ꯇꯥꯃꯤꯟꯅꯁꯤ꯫ ꯁꯩꯔꯦꯡ ꯄꯥꯊꯣꯛꯆꯔꯤꯕ ꯑꯩꯍꯥꯛꯀꯤ ꯃꯤꯡ ꯅꯣꯡꯃꯥꯏꯊꯦꯝ ꯕꯤꯔꯣꯍꯤꯅꯤ ꯗꯦꯕꯤ, ꯀꯛꯆꯤꯡ ꯃꯈꯥ ꯂꯩꯀꯥꯏ꯫ ꯑꯩꯍꯥꯛꯀꯤ ꯑꯍꯥꯟꯕ ꯁꯩꯔꯦꯡꯒꯤ ꯃꯃꯤꯡ ꯑꯩꯒꯤ ꯏꯇꯥ ꯆꯅꯨ꯫ ꯁꯅꯥ ꯀꯩꯊꯦꯜ ꯃꯆꯤꯗ ꯃꯟꯖꯨꯅꯔꯕ ꯐꯅꯦꯛ ꯏꯅ ꯐꯤꯅ ꯂꯩꯇꯦꯡꯂꯤꯕꯤ, ꯐꯤꯔꯨ ꯈꯨꯝꯇꯛ ꯃꯥꯏꯊꯣꯡ ꯃꯆꯦꯠ ꯎꯔꯤꯕꯤ, ꯅꯣꯡꯃꯒꯤ ꯆꯔꯥ ꯇꯥꯜꯂꯤꯕꯤ, ꯋꯥꯖꯕꯇꯅ ꯃꯁꯔꯨꯛ ꯑꯣꯏꯔꯤꯕꯤ, ꯄꯥꯔꯤ ꯃꯃꯣꯝ ꯅꯥꯎꯌꯣꯛꯄꯗ ꯄꯥꯡꯒꯜ ꯃꯌꯦꯡ ꯇꯥꯔꯕꯤ, ꯊꯔꯣꯏ ꯌꯣꯟꯕꯤ ꯅꯨꯄꯤꯁꯤ ꯀꯅꯥꯕꯨ ꯑꯣꯏꯔꯤꯒꯕ? ꯅꯨꯃꯤꯠ ꯈꯨꯗꯤꯡ ꯀꯩꯊꯦꯜꯒꯤ ꯆꯤꯗꯥꯏꯁꯤꯗ ꯌꯣꯜꯂꯤ ꯃꯍꯥꯛꯀꯤ ꯊꯔꯣꯏꯁꯤꯡ꯫ ꯅꯣꯡꯃꯇ ꯆꯪꯂꯨꯗꯦ ꯂꯩꯔꯨꯗꯦ, ꯀꯥꯟꯊꯣꯛꯇꯨꯅ ꯍꯦꯛꯇ ꯆꯠꯂꯤ꯫ ꯉꯁꯤꯗꯤ ꯀꯨꯏꯔꯕꯒꯤ ꯇꯨꯡꯁꯤꯗ ꯂꯦꯞꯂꯤ ꯃꯍꯥꯛꯀꯤ ꯄꯣꯠꯐꯝꯗ ꯊꯔꯣꯏ ꯀꯧꯇꯥ ꯑꯃꯠꯇ ꯂꯧꯖꯒꯦ꯫ ꯌꯦꯡꯈꯠꯂꯛꯏ ꯆꯣꯛꯊꯔꯕ ꯃꯥꯏꯊꯣꯡꯗꯣ꯫ ꯁꯦꯟ ꯑꯆꯣꯏꯕ ꯌꯥꯎꯕꯤꯕ꯭ꯔꯥ? ꯃꯤꯠꯆꯥꯟꯅꯔꯨꯏ ꯑꯩꯒꯤ ꯃꯤꯠꯀ, ꯊꯃꯣꯏꯁꯤ ꯄꯨꯕ ꯉꯝꯈꯤꯗꯦ꯫ ꯍꯨꯃꯥꯡ ꯁ꯭ꯋꯥꯏ ꯀꯥꯡꯉꯤ꯫ ꯍꯛꯆꯥꯡꯁꯦ ꯊꯛ ꯊꯛ ꯅꯤꯛꯈꯤ꯫ ꯑꯣꯏꯔꯝꯂꯦ ꯃꯍꯥꯛꯇꯤ ꯑꯩꯍꯥꯛꯀꯤ ꯑꯉꯥꯡ ꯑꯣꯏꯔꯤꯉꯩꯒꯤ ꯆꯥꯟꯅꯕꯤ, ꯑꯩꯒꯤ ꯏꯇꯥ ꯆꯅꯨ꯫ ꯎꯅꯕꯒꯤ ꯅꯨꯡꯉꯥꯏꯕꯒꯤ ꯃꯤꯀꯨꯞꯇ ꯀꯞꯃꯤꯟꯅꯩ ꯏꯇꯥ ꯏꯕꯥꯅꯤ, ꯅꯤꯡꯁꯤꯡꯅꯩ ꯏꯕꯥꯅꯤꯒꯤ ꯑꯉꯥꯡ ꯑꯣꯏꯔꯤꯉꯩ ꯁꯥꯟꯅꯃꯤꯟꯅꯈꯤꯕ ꯀꯦꯀꯨ ꯂꯣꯠꯄꯤꯗꯣ, ꯃꯆꯥ ꯆꯦꯟꯕꯤ, ꯂꯥꯏ ꯐꯗꯕꯤ, ꯀꯧꯊꯨꯝ ꯇꯥꯟꯕꯗ ꯁꯣꯛꯈꯤꯕ ꯂꯥꯏꯕꯛꯀꯤ ꯗꯥꯛꯐꯝꯗꯨꯅ ꯍꯦꯟꯅ ꯅꯤꯡꯁꯤꯡꯕꯒꯤ ꯈꯨꯗꯝ ꯑꯣꯏꯔꯂꯤ꯫ ꯃꯁꯤꯅꯤꯀꯣ ꯑꯃꯨꯛ ꯎꯅꯕ, ꯑꯃꯨꯛ ꯀꯥꯏꯅꯕ꯫ ꯇꯥꯈꯤ ꯈꯨꯠꯇꯒꯤ ꯂꯨꯄꯥ 100 ꯆꯠꯄꯤ ꯑꯃ, ꯄꯨꯔꯛꯈꯤ ꯊꯔꯣꯏ ꯀꯧꯇꯥ ꯑꯃ꯫ ꯃꯁꯤꯅꯁꯨ ꯍꯦꯟꯅ ꯑꯣꯏꯔꯤ ꯅꯤꯡꯁꯤꯡꯕꯒꯤ ꯈꯨꯗꯝ꯫ ꯂꯩꯈꯤꯅꯤ ꯑꯩꯗꯤ ꯄꯨꯟꯁꯤ ꯆꯨꯞꯄ ꯅꯤꯡꯁꯤꯡꯕꯒꯤ ꯅꯨꯡꯉꯥꯏꯔꯕ ꯃꯔꯨꯝꯁꯤꯗ꯫ ꯑꯩꯍꯥꯛꯀꯤ ꯑꯅꯤꯁꯨꯕ ꯁꯩꯔꯦꯡꯒꯤ ꯃꯃꯤꯡ ꯍꯤꯡꯕ ꯑꯃꯁꯨꯡ ꯁꯤꯕ꯫ ꯍꯤꯡꯕꯅ ꯀꯔꯤꯅꯣ, ꯁꯤꯕꯅ ꯀꯔꯤꯅꯣ, ꯃꯊꯧ ꯃꯁꯛ ꯈꯪꯗ꯭ꯔꯕ ꯃꯤꯒꯤ ꯃꯥꯡꯅꯕ ꯇꯧꯔꯕ ꯍꯥꯏꯅꯤꯡꯏ ꯑꯩꯍꯥꯛꯇꯤ ꯃꯍꯥꯛ ꯁꯤꯔꯕꯅꯤ꯫ ꯑꯋꯥꯕꯗ ꯇꯦꯡꯕꯥꯡꯅ ꯀꯠꯊꯣꯛꯄꯅ ꯃꯊꯧꯗꯥꯡ ꯑꯣꯏ ꯍꯥꯏꯅꯤꯡꯏ ꯑꯩꯍꯥꯛꯇꯤ ꯃꯍꯥꯛ ꯍꯤꯡꯂꯤꯕꯅꯤ꯫ ꯐꯨꯔꯥ ꯗꯂꯥꯟꯁꯨ ꯁꯥꯁꯅꯨ, ꯖꯤꯞ ꯀꯥꯔꯁꯨ ꯇꯣꯡꯁꯅꯨ, ꯃꯤꯅꯨꯡꯁꯤꯕꯨ ꯈꯪꯗ꯭ꯔꯕ ꯃꯍꯥꯛꯇꯨꯗꯤ ꯍꯥꯏꯅꯤꯡꯏ ꯑꯩꯍꯥꯛꯇꯤ ꯂꯥꯏꯔꯕ꯫ ꯃꯜꯂꯕ ꯏꯃꯟ ꯈꯥꯡꯄꯣꯛꯇ ꯂꯩꯔꯁꯨ, ꯃꯜꯂꯕ ꯐꯤꯖꯣꯜ ꯁꯦꯠꯂꯕꯁꯨ, ꯁꯣꯔꯣꯛ ꯌꯥꯡꯕꯤ ꯊꯛꯇ ꯈꯣꯡꯅ ꯆꯠꯂꯕꯁꯨ, ꯅꯨꯡꯁꯤꯕꯒꯤ ꯏꯔꯤꯛ ꯈꯤꯛꯂꯤꯕ, ꯁꯥꯟꯇꯤꯒꯤ ꯊꯧꯅꯥ ꯍꯥꯞꯂꯤꯕ ꯃꯍꯥꯛꯇꯨꯗꯤ ꯍꯥꯏꯅꯤꯡꯏ ꯑꯩꯍꯥꯛꯇꯤ ꯃꯍꯥꯛ ꯏꯅꯥꯛ ꯈꯨꯟꯕ꯫ ꯁꯥꯈꯤꯕꯅꯤ ꯖꯅꯅꯦꯇꯥ ꯏꯔꯥꯕꯣꯠꯄꯨ ꯑꯆꯧꯕ ꯅꯨꯡꯉꯥꯏꯔꯕ ꯋꯥꯡꯕ ꯗꯂꯥꯟ ꯃꯊꯣꯟ꯫ ꯁꯦꯠꯈꯤꯕꯅꯤ ꯖꯥꯇꯤꯒꯤ ꯃꯄꯥ ꯃꯍꯥꯇꯃꯥ ꯒꯥꯟꯙꯤꯕꯨ ꯐꯖꯔꯕ ꯃꯃꯜ ꯌꯥꯝꯂꯕ ꯀꯣꯠ ꯁꯨꯠ ꯇꯥꯏ꯫ ꯄꯨꯝꯅꯃꯛ ꯑꯔꯦꯝꯕꯅꯤ ꯃꯈꯣꯏꯗꯗꯤ꯫ ꯃꯊ꯭ꯋꯥꯏ ꯁꯣꯛꯅ ꯋꯥꯖꯈꯤꯕꯅꯤ ꯇꯣꯜꯂꯕꯁꯤꯡꯒꯤꯗꯃꯛꯇ, ꯁꯣꯛꯅꯈꯤꯕꯅꯤ ꯃꯤꯈꯥ ꯄꯣꯜꯂꯕ ꯖꯥꯇꯤꯒꯤ ꯂꯥꯟ, ꯂꯥꯏꯔꯕꯁꯤꯡꯒꯤ ꯃꯔꯨꯞꯅꯤ ꯃꯈꯣꯏꯗꯤ꯫ ꯁꯤꯈ꯭ꯔꯕꯁꯨ ꯍꯤꯡꯗꯨꯅ ꯂꯩꯔꯤ ꯍꯧꯖꯤꯛꯁꯨ, ꯇꯠꯇꯅ ꯅꯤꯡꯁꯤꯡꯂꯤ ꯖꯥꯇꯤꯅ, ꯍꯤꯡꯗꯨꯅꯇ ꯂꯩꯔꯒꯅꯤ ꯃꯇꯝ ꯆꯨꯞꯄꯗ꯫ ꯂꯣꯏꯖꯔꯤ ꯑꯩꯍꯥꯛꯀꯤ ꯁꯩꯔꯦꯡ꯫ ꯃꯊꯪꯗ ꯑꯃꯨꯛ ꯇꯥꯕꯤꯔꯁꯤ ꯅꯣꯡꯃꯩꯕꯨꯡꯗꯒꯤ ꯑꯥꯔ ꯀꯦ ꯁꯅꯥꯖꯥꯎꯕꯅ ꯄꯥꯊꯣꯛꯄ ꯁꯩꯔꯦꯡ ꯇꯥꯃꯤꯟꯅꯁꯤ꯫ ꯄꯥꯊꯣꯛꯆꯒꯗꯕ ꯑꯍꯥꯟꯕ ꯁꯩꯔꯦꯡꯒꯤ ꯃꯃꯤꯡ ꯋꯥꯔꯤ ꯑꯃ ꯍꯧꯈ꯭ꯔꯕ꯫ ꯅꯨꯃꯤꯠꯄꯨ ꯆꯨꯞꯂꯤꯕ ꯑꯆꯧꯕ ꯏꯄꯥꯛ ꯑꯃꯅ ꯃꯆꯤꯟ ꯇꯨꯝꯅ ꯏꯠꯂꯗꯨꯅ ꯁꯨꯔꯨꯡ ꯑꯃ ꯁꯦꯝꯂꯛꯏ꯫ ꯍꯩꯁꯤꯡꯅ ꯇꯞꯅ ꯇꯞꯅ꯫ ꯆꯤꯡꯂꯣꯟ ꯃꯥꯄꯜ ꯐꯥꯎꯗꯣꯛꯅꯍꯜꯂꯤ꯫ ꯂꯤꯔꯤ ꯂꯤꯔꯤ ꯆꯦꯟꯁꯤꯜꯂꯛꯏ ꯁꯪꯕꯥꯅꯕ ꯃꯆꯨꯁꯤꯡ, ꯂꯥꯌꯥꯝꯅ ꯊꯛꯄ ꯑꯃꯤꯇ꯭ꯔꯒꯤ ꯏꯆꯦꯜ, ꯏꯪꯅ ꯏꯪꯅ ꯇꯞꯅ ꯇꯞꯅ꯫ ꯂꯩꯃꯥꯏꯗ, ꯌꯨꯝꯂꯛꯇ, ꯇꯨꯔꯦꯜꯗ, ꯄꯥꯠꯇ ꯀꯟꯈꯠꯂꯛꯏ ꯏꯆꯦꯜ ꯑꯃꯤꯇ꯭ꯔꯒꯤ, ꯃꯊꯛ ꯃꯈꯥ ꯑꯣꯜꯂꯗꯨꯅ, ꯀꯣꯡꯒꯣꯜ ꯀꯥꯔꯗꯨꯅ, ꯑꯗꯨꯒ ꯅꯩꯈꯥꯏꯔꯛꯏ ꯊꯛ ꯈꯥ ꯅꯥꯏꯅ ꯃꯊꯧ ꯈꯪꯅ ꯋꯥꯁꯛ ꯉꯥꯛꯅ ꯄꯥꯟꯖꯔꯤꯕ ꯏꯃꯨꯡꯁꯤꯕꯨ꯫ ꯃꯥꯏꯀꯩ ꯁꯂꯥꯏ ꯈꯪꯗ ꯃꯈꯩ, ꯃꯊꯪ ꯃꯅꯥꯎ, ꯃꯃꯩ ꯃꯀꯣꯛ, ꯏꯄꯥ ꯏꯄꯨ, ꯏꯆꯤꯜ ꯏꯅꯥꯎ ꯈꯪꯅꯍꯟꯗ ꯃꯈꯩ꯫ ꯏꯁꯥꯒꯤ ꯏꯃꯤꯡ ꯅꯤꯡꯁꯤꯡꯈꯤꯗꯦ, ꯃꯨꯠꯈꯤ꯫ ꯃꯃꯥ ꯃꯄꯥ, ꯃꯆꯥ ꯃꯁꯨ, ꯏꯃꯨꯡ ꯃꯅꯨꯡ ꯃꯔꯛꯇ ꯁꯔꯒ ꯅꯣꯔꯣꯛ ꯁꯦꯝꯂꯛꯏ꯫ ꯁꯣꯛꯅ ꯁꯝꯅ ꯌꯥꯅꯈꯤꯗꯦ, ꯂꯥꯞꯅ ꯂꯥꯞꯅ ꯂꯩꯅꯈꯤ꯫ ꯌꯦꯛ ꯁꯂꯥꯏ ꯁꯥꯒꯩ ꯅꯥꯇꯩ ꯃꯅꯨꯡꯗ ꯊꯥꯞꯇꯣꯛꯅꯈꯤ꯫ ꯈꯣꯟꯖꯦꯜꯒ ꯈꯣꯟꯖꯦꯜꯒ ꯌꯧꯅꯈꯤꯗꯦ, ꯈꯨꯗꯣꯝꯕꯤꯒ ꯈꯨꯗꯣꯝꯕꯤꯒ ꯁꯤꯡꯅꯔꯗꯨꯅ꯫ ꯏꯆꯦꯜꯁꯤ ꯑꯣꯜꯂꯛꯏ, ꯊ꯭ꯔꯛ ꯊ꯭ꯔꯛ ꯂꯥꯎꯔꯛꯏ, ꯉꯥꯡꯁꯪ ꯉꯥꯡꯂꯛꯏ, ꯃꯩꯒꯤ ꯆꯤꯡꯒꯤ ꯏꯆꯦꯜꯒꯨꯝ꯫ ꯐꯝꯖꯤꯟꯈꯤ, ꯑꯀꯪꯕ ꯂꯩꯄꯥꯛ ꯃꯅꯤ ꯑꯣꯟꯈꯤ, ꯃꯩꯒꯤ ꯆꯤꯡ ꯑꯃ ꯑꯣꯝꯂꯗꯨꯅ ꯑꯃꯠꯇ ꯑꯣꯏꯈꯤ, ꯁꯦꯠꯇꯣꯛꯅꯕ ꯌꯥꯈꯤꯗꯦ꯫ ꯆꯤꯡꯗꯣꯟꯗ, ꯑꯔꯥꯞꯄ ꯈꯨꯟꯒꯤ ꯅꯥꯛꯆꯤꯗ ꯂꯤꯔꯕ ꯂꯥꯏꯑꯣꯏꯔꯕ ꯇꯥꯡꯒꯣꯏꯒꯨꯝ ꯈꯔ ꯄꯥꯏꯗꯨꯅ ꯂꯩꯔꯤꯕꯁꯤꯈꯛ ꯅꯠꯇꯅ ꯑꯀꯪꯕ ꯄꯣꯞꯊꯣꯛꯇ꯭ꯔꯤꯕ꯫ ꯑꯅꯤꯁꯨꯕ ꯁꯩꯔꯦꯡꯒꯤ ꯃꯃꯤꯡ ꯁꯩꯔꯦꯡ 9꯫ ꯑꯃ꯫ ꯄꯤꯊꯣꯛꯄꯗ ꯑꯣꯏꯕ ꯅꯨꯡꯁꯤꯕꯗꯤ ꯈ꯭ꯋꯥꯏꯗꯒꯤ ꯇꯥꯡꯏ, ꯊꯋꯥꯏꯒ ꯁꯤꯟꯅꯔꯐꯥꯎ ꯃꯇꯤꯛ ꯆꯥꯗꯦ꯫ ꯑꯅꯤ꯫ ꯅꯈꯣꯏꯗꯤ ꯁꯤꯡꯂꯕ ꯅꯣꯡꯁꯥꯅꯤ, ꯒꯨꯍꯥꯗ ꯃꯥꯏꯊꯤꯕ ꯅꯪꯂꯔꯣꯏ, ꯏꯁꯤꯡꯒꯤꯗꯤ ꯅꯠꯇꯦ, ꯃꯃꯤ ꯇꯥꯗꯕ ꯂꯟꯒꯤꯅꯤ꯫ ꯑꯍꯨꯝ꯫ ꯎꯟꯅ ꯐꯤꯔꯨꯛ ꯈꯨꯝꯂꯗꯨꯅ ꯑꯋꯥꯡꯕ ꯆꯤꯡꯁꯥꯡꯁꯤꯡꯅ ꯅꯤꯛꯂꯤ, ꯅꯨꯃꯤꯠꯅ ꯂꯩꯈꯠꯂꯛꯄꯗ ꯐꯤꯖꯣꯜ ꯌꯥꯎꯗꯅ ꯃꯩꯇꯥꯜꯒꯨꯝ ꯉꯥꯡꯂꯅꯤ꯫ ꯃꯔꯤ꯫ ꯃꯄꯨꯡ ꯐꯥꯗ꯭ꯔꯤꯕ ꯎꯍꯩꯁꯤꯡꯅ ꯊꯧꯔꯤ ꯌꯥꯟꯗꯨꯅ ꯁꯤꯖꯔꯤ ꯏꯀꯪ ꯏꯀꯪ ꯃꯁꯥꯒꯤ ꯎꯁꯥꯗ ꯄꯤꯔꯛꯄ ꯈꯨꯗꯣꯜꯁꯤꯡꯅ ꯏꯟꯁꯤꯟꯕꯤꯔꯗꯨꯅ꯫ ꯃꯉꯥ꯫ ꯑꯇꯤꯌꯥ ꯐꯥꯎꯗꯨꯅ ꯄꯨꯝꯊꯟ ꯊꯟꯅ ꯆꯦꯟꯈꯤ ꯂꯩꯆꯤꯜꯅ, ꯆꯤꯟꯕꯥꯟ ꯊꯛꯀꯥ ꯁꯝꯅꯗꯅ ꯀꯪꯂꯕ ꯃꯥꯂꯦꯝꯅ ꯅꯤꯡꯉꯝꯗꯅ ꯌꯦꯡꯍꯧꯏ꯫ ꯇꯔꯨꯛ꯫ ꯑꯩ ꯑꯔꯨꯕ ꯇꯥꯟꯐꯝ ꯑꯃꯗ ꯂꯩꯈꯤ, ꯃꯗꯨ ꯁꯟꯗꯣꯛꯅ ꯇꯥꯛꯄ ꯉꯝꯈꯤꯗꯦ꯫ ꯃꯍꯥꯛꯀꯤ ꯂꯩꯁꯥ ꯊꯦꯟꯀꯠꯂꯛꯏ ꯑꯁꯨꯝ ꯑꯁꯨꯝ꯫ ꯍꯧꯈ꯭ꯔꯕ ꯆꯤꯊꯤꯁꯤꯡ ꯑꯍꯥꯡꯕ ꯆꯦꯕꯥꯡ ꯑꯣꯜꯂꯛꯏ꯫ ꯇꯔꯦꯠ꯫ ꯑꯄꯤꯛꯄ ꯑꯣꯝꯁꯤꯜꯂꯕ ꯀꯥꯒꯤ ꯅꯨꯡꯁꯤꯠꯀꯨꯝ ꯃꯅꯝ ꯆꯦꯜꯂꯕ, ꯍꯦ ꯑꯇꯤꯌꯥ, ꯃꯥꯂꯪꯕ, ꯄꯨꯝꯆꯠ ꯆꯠꯈ꯭ꯔꯒꯦ ꯈꯟꯒꯅꯨ, ꯁꯥꯎꯒꯅꯨ, ꯑꯩꯈꯣꯏꯅ ꯅꯈꯣꯏꯕꯨ ꯅꯨꯡꯁꯤꯃꯟꯗꯨꯅ ꯀꯂꯛꯆꯗꯨꯅ ꯍꯥꯠꯄꯅꯤ꯫ 8꯫ ꯂꯤꯔꯕ ꯃꯤꯠꯁꯥꯡꯁꯤꯡꯅ ꯌꯣꯝꯂꯤꯕ ꯃꯤꯠꯂꯨꯅꯨꯡꯒꯤ ꯏꯔꯥꯒꯨꯝ ꯆꯦꯜꯂꯤꯕ ꯇꯨꯔꯦꯜꯁꯦ ꯏꯆꯦꯜ ꯂꯦꯞꯈ꯭ꯔꯦ, ꯅꯤꯡꯊꯤꯖꯔꯦ꯫ ꯆꯒꯨꯡꯅꯔꯕ ꯃꯁꯤꯡ ꯊꯤꯉꯝꯗ꯭ꯔꯕ ꯄ꯭ꯂꯥꯁꯇꯤꯛꯁꯤꯡꯅ ꯄꯛꯂꯤ ꯂꯦꯡꯗ꯭ꯔꯕ ꯁꯝꯕ꯭ꯔꯨ ꯑꯣꯏ꯫ 9꯫ ꯇꯔꯥꯒꯤ ꯆꯩꯁꯨꯒꯨꯝ ꯂꯦꯡꯊꯣꯡ ꯐꯥꯍꯧꯗ꯭ꯔꯕ ꯃꯔꯥꯏꯕꯛ ꯊꯤꯔꯕ ꯃꯥꯄꯜꯗ ꯂꯣꯡꯈ꯭ꯔꯕ ꯁꯩꯔꯦꯡ꯫ ꯑꯍꯨꯝꯁꯨꯕ ꯑꯔꯣꯏꯕ ꯁꯩꯔꯦꯡꯒꯤ ꯃꯃꯤꯡ ꯎ ꯊꯥꯁꯤ꯫ ꯌꯦꯅꯤꯡꯊꯥ ꯑꯣꯏꯍꯟꯕ ꯌꯥꯕ ꯅꯠꯇꯦ, ꯑꯍꯧꯕ ꯇꯥꯠꯀꯤ ꯄꯨꯡꯂꯣꯟꯗ ꯃꯆꯨ ꯃꯆꯨ ꯆꯦꯔꯩꯁꯤꯡꯒꯤ ꯖꯒꯣꯏꯅ꯫ ꯌꯦꯅꯤꯡꯊꯥ ꯑꯣꯏꯍꯟꯕ ꯌꯥꯕ ꯅꯠꯇꯦ, ꯑꯍꯧꯕ ꯇꯥꯠꯀꯤ ꯄꯨꯡꯂꯣꯟꯗ ꯃꯆꯨ ꯃꯆꯨ ꯆꯦꯔꯩꯁꯤꯡꯒꯤ ꯖꯒꯣꯏꯅ꯫ ꯅꯥꯀꯦꯟꯊꯥꯒꯤ ꯎꯄꯥꯜꯁꯤꯡꯗ ꯑꯅꯧꯕ ꯌꯦꯅꯤꯡ ꯆꯣꯡꯂꯛꯂꯒ, ꯂꯩꯁꯤꯡꯅ ꯃꯣꯃꯣꯟ ꯅꯣꯛꯂꯛꯇꯨꯅ, ꯎꯆꯦꯛꯁꯤꯡꯅ ꯅꯨꯡꯁꯤ ꯅꯨꯡꯁꯤꯅ ꯈꯣꯡꯂꯛꯂꯒ ꯌꯦꯅꯤꯡꯊꯥ ꯑꯣꯏꯔꯛꯀꯅꯤ꯫ ꯃꯈꯣꯏꯅ ꯇꯥꯟꯊꯣꯛꯄꯤꯈꯤꯅꯤ ꯃꯉꯥꯟꯗ ꯂꯣꯠꯂꯤꯕ ꯅꯨꯃꯤꯠꯀꯤ ꯑꯍꯦꯟꯕ ꯃꯩꯁꯥ꯫ ꯃꯈꯣꯏꯅ ꯊꯛꯆꯤꯟꯕꯤꯈꯤꯅꯤ ꯅꯨꯡꯁꯤꯠꯇ ꯂꯨꯝꯂꯤꯕ ꯇꯝꯊꯤꯕ ꯍꯨ꯫ ꯎ ꯊꯥꯁꯤ ꯊꯃꯣꯏꯅ꯫ ꯈꯨꯔꯨꯝꯖꯔꯤ꯫ ꯃꯊꯪꯗ ꯑꯃꯨꯛ ꯇꯥꯕꯤꯔꯁꯤ ꯁꯤꯈꯣꯡ ꯕꯖꯥꯔꯗꯒꯤ ꯄꯣꯌꯥꯝ ꯑꯆꯧꯕ ꯈꯨꯃꯟꯆꯥꯅ ꯄꯥꯊꯣꯛꯄ ꯁꯩꯔꯦꯡ꯫ ꯑꯩꯒꯤ ꯑꯍꯥꯟꯕ ꯁꯩꯔꯦꯡ, ꯏꯈꯦꯡꯂꯛꯇ꯫ ꯏꯒꯤ ꯇꯨꯔꯦꯟ ꯆꯦꯟꯈ꯭ꯔꯦ ꯃꯩꯇꯩꯕꯥꯛ ꯀꯪꯂꯩꯄꯥꯛꯁꯤꯗ, ꯍꯧꯈ꯭ꯔꯕ ꯏꯇꯤꯍꯥꯁ ꯑꯃꯒꯨꯝ ꯅꯤꯡꯁꯤꯡꯕ ꯊꯣꯛꯇꯕꯒꯨꯝ, ꯄꯨꯋꯥꯔꯤꯒ ꯁꯥꯒꯣꯟꯅꯔꯛꯂꯕ ꯀꯗꯥꯏ ꯀꯗꯥꯏ ꯀꯕꯣ ꯇꯝꯄꯥꯛ꯫ ꯆꯥꯝꯈꯤꯕꯗꯥꯏ ꯅꯤꯡꯊꯤ ꯇꯨꯔꯦꯟꯗ ꯏꯅꯤꯡꯊꯧ ꯒꯝꯚꯤꯔ ꯁꯤꯡꯍꯒꯤ ꯑꯋꯥ ꯀꯌꯥꯒꯤ ꯏ ꯇꯩꯔꯕ ꯊꯝꯁꯥꯡ꯫ ꯂꯧꯅꯝ ꯍꯩꯕ ꯃꯍꯥꯛꯅ ꯄꯤꯊꯣꯛꯈꯤ ꯀꯕꯣ ꯇꯝꯄꯥꯛ 1952꯫ ꯅꯤꯡꯇꯝ ꯅꯨꯃꯤꯠ ꯄꯤꯈꯤꯗꯕ꯭ꯔꯥ ꯂꯩꯉꯥꯛꯅ ꯀꯔꯤꯒꯤ ꯃꯍꯥꯔꯥꯖ ꯕꯣꯙꯆꯟꯗ꯭ꯔ? ꯁꯤꯂꯣꯡ ꯑꯦꯀꯣꯔꯗ, ꯁꯦꯞꯇꯦꯝꯕꯔ 21, 1949, ꯅꯝꯖꯥ ꯅꯝꯊꯦꯛꯅ꯫ ꯃꯅꯤꯄꯨꯔ ꯚꯥꯔꯠꯀꯤ ꯐꯤꯕꯥꯟꯅꯨꯡꯗ ꯇꯤꯟꯁꯤꯜꯂꯦ ꯈꯨꯌꯦꯛ ꯂꯧꯔꯤꯕ꯫ ꯇꯤꯟꯁꯤꯟꯈꯤ ꯑꯣꯛꯇꯣꯕꯔ 15, 1949, ꯀꯪꯂꯩꯄꯥꯛꯀꯤ ꯑꯃꯝꯕ ꯅꯨꯃꯤꯠ꯫ ꯏꯈꯦꯡꯒꯤ ꯇꯨꯔꯦꯟ ꯁꯦꯝꯂꯤ ꯑꯥꯔꯝ ꯁ꯭ꯄꯦꯁꯦꯜ ꯄꯥꯋꯔ ꯑꯦꯛ 1958, ꯆꯝꯖꯔꯕꯤ ꯀꯌꯥꯒꯤ ꯄꯨꯟꯁꯤ ꯄꯤꯈꯝꯅꯈꯤ꯫ ꯁꯔꯨ ꯁꯔꯥꯡ ꯎꯈꯤꯗꯕ ꯄꯂꯦꯝ ꯑꯣꯏꯕꯤ ꯀꯌꯥꯒꯤ ꯃꯤꯀꯞ ꯃꯤꯔꯥꯎꯈꯣꯜ, ꯏ ꯃꯁꯦꯟ ꯈꯨꯔꯛꯀꯤ ꯂꯥꯟ, ꯏꯈꯤꯟ ꯀꯇꯤꯡꯈꯤ ꯄꯥꯔꯤ ꯑꯊꯧꯕ ꯀꯌꯥ ꯀꯌꯥ, ꯅꯤꯡꯇꯝ ꯂꯥꯟꯃꯟꯗ ꯆꯠꯂꯦꯗꯣ ꯍꯌꯦꯡꯒꯤꯗꯃꯛ꯫ ꯑꯣꯏꯔꯤ ꯉꯁꯤꯅ ꯃꯥꯏꯈꯨꯝ ꯎꯞꯄ, ꯑꯃꯨꯕ ꯀꯥꯂꯤ ꯇꯩꯁꯤꯟꯕ, ꯁꯛꯇꯤꯒꯤ ꯂꯝꯖꯦꯟ ꯌꯥꯎꯔꯤꯕ ꯄꯁꯤꯟꯅꯔꯤ ꯂꯟ ꯊꯨꯝ ꯆꯤꯡꯖꯥꯎꯒꯨꯝ, ꯂꯥꯏꯔꯕ ꯀꯌꯥꯒꯤ ꯏꯈꯦꯡ ꯃꯕꯨꯛ ꯊꯟꯅ ꯊꯛꯂꯤ, ꯍꯥ ꯍꯥ ꯍꯥ꯫ ꯄꯤꯗꯣꯜꯂꯕ ꯀꯌꯥꯅ ꯊꯋꯥꯏꯒꯤ ꯂꯥꯟꯐꯝꯗ ꯄꯤꯗꯣꯟꯅ ꯑꯗꯨꯃꯛ ꯍꯤꯡꯂꯤ꯫ ꯏ ꯃꯁꯦꯟ ꯈꯧꯔꯤ ꯃꯦꯠꯂꯕ ꯂꯧꯃꯤ ꯇꯥꯜꯂꯛꯀꯅꯤ ꯍꯤꯡꯕꯒꯤ ꯗꯥꯕꯤ꯫ ꯐꯝꯅꯥꯏꯕ ꯀꯌꯥ ꯏꯈꯦꯡꯂꯛꯇ ꯃꯃꯣꯟ ꯃꯤꯅꯣꯛ꯫ ꯆꯠꯅꯕꯤꯁꯤꯅ ꯑꯁꯨꯝ ꯆꯠꯂꯕꯗꯤ ꯅꯝꯊꯤꯔꯕ ꯀꯪꯂꯩꯄꯥꯛ ꯁꯦꯡꯗꯣꯛꯇ꯭ꯔꯕ ꯁꯦꯡꯅ ꯏꯒꯤ ꯂꯥꯟ ꯏꯈꯦꯡꯂꯛꯇ ꯃꯃꯣꯟ ꯃꯤꯅꯣꯛ꯫ ꯑꯅꯤꯁꯨꯕ ꯑꯩꯒꯤ ꯁꯩꯔꯦꯡ ꯂꯣꯠꯁꯤꯜꯂꯒꯦ꯫ ꯂꯣꯜꯂꯤꯕ ꯃꯥꯏꯊꯣꯡꯗꯣ ꯎꯖꯩꯀꯣ, ꯅꯣꯛꯐꯦꯠ ꯇꯧꯏ ꯃꯥꯏꯊꯣꯡꯗꯣ ꯃꯍꯤꯡ ꯀꯥꯗ꯭ꯔꯤ꯫ ꯂꯩꯆꯤꯟ ꯃꯔꯨꯝꯗ ꯂꯣꯟꯅ ꯌꯦꯡꯂꯛꯄ, ꯃꯦꯔꯥꯒꯤ ꯊꯥꯗꯅ ꯄꯥꯡꯈꯠꯂꯛꯄ, ꯂꯣꯠꯁꯤꯟꯕ ꯌꯥꯔꯛꯇ꯭ꯔꯤ꯫ ꯏꯉꯥꯎ ꯉꯥꯎꯏ ꯊꯃꯣꯏꯁꯦ ꯅꯨꯡꯄꯥꯟ, ꯁꯨꯝꯕꯛꯄ ꯍꯦꯜꯂꯤ ꯃꯥꯟꯖ ꯑꯩꯒꯤ ꯊꯃꯣꯏꯁꯤ꯫ ꯃꯦꯡꯂꯕꯤ ꯃꯉꯥꯜ ꯃꯁꯤꯡ ꯌꯩꯕꯗ ꯃꯥꯟꯖ ꯋꯥꯈꯜꯁꯦ ꯏꯅꯧ ꯅꯧꯏ꯫ ꯂꯥꯞꯅ ꯂꯣꯟꯅ ꯌꯦꯡꯖꯩ ꯀꯣꯏꯔꯥꯎꯅꯕꯤ ꯃꯦꯔꯥꯒꯤ ꯊꯥꯗ꯫ ꯅꯛꯁꯤꯟꯅꯕ ꯌꯥꯗꯦ ꯂꯥꯞꯅ ꯎꯔꯤꯕ ꯊꯋꯥꯟꯃꯤꯆꯥꯛ꯫ ꯐꯖꯕꯗ ꯉꯥꯎꯖꯕꯅꯤ, ꯏꯈꯨꯠꯅ ꯂꯥꯝꯖꯕꯗꯤ ꯐꯪꯖꯗꯦ꯫ ꯈꯥꯔꯤꯕ ꯁꯝꯕꯜꯁꯦ ꯇꯥꯝꯅ ꯃꯉꯥꯜ ꯊꯣꯛꯅ ꯉꯥꯟꯖꯔꯤ꯫ ꯄꯤꯛꯂꯕ ꯊꯋꯥꯟꯃꯤꯆꯥꯛ ꯑꯔꯥꯞꯄꯗ ꯇꯨꯁꯣꯟꯅꯅ ꯃꯦꯔꯥꯒꯤ ꯄꯨꯔꯅꯤꯃꯥ ꯐꯖꯕꯒꯤ ꯂꯣꯏꯟ꯫ ꯂꯩꯆꯤꯟ ꯃꯔꯨꯝꯗ ꯐꯤꯔꯨꯛ ꯀꯨꯝꯅ ꯂꯣꯠꯂꯤꯕꯣꯏꯔꯦ ꯃꯄꯨꯡ ꯐꯥꯔꯕꯤ ꯃꯦꯔꯥꯒꯤ ꯄꯨꯔꯅꯤꯃꯥ, ꯄꯨꯔꯅꯤꯃꯥ꯫ ꯊꯦꯡꯂ ꯑꯍꯤꯡꯗ ꯈꯨꯗꯣꯝꯕꯤ ꯊꯤꯜꯂ ꯌꯥꯇꯣꯟ ꯎꯕꯤ ꯃꯤꯅꯣꯅ ꯍꯥꯏꯈꯤꯕꯗꯥꯏ꯫ ꯌꯦꯡꯉꯨ, ꯑꯇꯤꯌꯥꯗ ꯎꯔꯤꯕꯁꯦ ꯃꯦꯔꯥꯒꯤ ꯄꯨꯔꯅꯤꯃꯥ꯫ ꯀꯥꯎꯉꯝꯗ꯭ꯔꯕ ꯋꯥꯍꯩꯗꯤ ꯂꯩꯍꯧꯔꯤ꯫ ꯂꯣꯠꯁꯤꯜꯂꯒꯦ ꯈꯟꯅ ꯂꯣꯠꯈ꯭ꯔꯦ ꯃꯦꯔꯥꯒꯤ ꯄꯨꯔꯅꯤꯃꯥ꯫ ꯆꯠꯂꯕ ꯊꯥꯗꯣꯛꯇꯨꯅ ꯆꯥꯛꯀꯧꯕꯒꯤ ꯐꯤꯖꯣꯜ ꯁꯦꯠꯇꯨꯅ ꯂꯝꯍꯦꯜꯂꯕꯤ ꯑꯩꯒꯤ ꯃꯦꯔꯥꯒꯤ ꯄꯨꯔꯅꯤꯃꯥ꯫ ꯑꯍꯨꯝꯁꯨꯕ ꯑꯩꯒꯤ ꯁꯩꯔꯦꯡ ꯈꯣꯜꯂꯥꯎ꯫ ꯃꯃꯤꯠ ꯇꯥꯡꯕꯒꯤ ꯈꯣꯜꯂꯥꯎ, ꯃꯅꯥ ꯄꯪꯕꯅ ꯇꯥꯕꯤꯗꯦ꯫ ꯂꯥꯎꯔꯤ ꯑꯩꯈꯣꯏꯒꯤ ꯑꯙꯤꯀꯥꯔ, ꯃꯥꯟꯅꯕ ꯆꯥꯛꯊꯨꯡ, ꯃꯥꯟꯅꯕ ꯈꯨꯟꯅꯥꯏ꯫ ꯂꯤꯛꯂꯤꯒꯤ ꯄꯥꯇ꯭ꯔꯗ ꯍꯥꯞꯄ ꯂꯥꯏꯒꯤ ꯏꯁꯤꯡꯒꯤ ꯃꯆꯨ, ꯆꯣꯡ ꯆꯣꯡꯗꯨꯅ ꯑꯆꯨꯝꯕ ꯋꯥꯔꯦꯞ ꯂꯧꯕ, ꯀꯥꯜꯂ ꯀꯥꯜꯂꯒ ꯆꯥꯕ ꯃꯔꯨꯝ ꯀꯣꯟꯕꯤ, ꯐꯃꯨ ꯆꯧꯀꯤꯗꯨ ꯀꯣꯜꯂꯒ ꯑꯣꯟꯊꯗꯅꯕ꯫ ꯑꯣꯏꯅ ꯇꯧꯕ ꯊꯕꯛ ꯌꯦꯠꯅ ꯊꯥꯖꯗꯕ, ꯊꯥꯖꯧ ꯅꯪꯗꯤ ꯌꯦꯠꯀꯤ ꯄꯥꯝꯕꯣꯝꯅꯤ꯫ ꯑꯇꯣꯡꯕꯗ ꯂꯦꯞꯄꯨ, ꯂꯥꯎ ꯈꯣꯜꯂꯥꯎ, ꯑꯩꯒꯤ ꯅꯤꯡꯊꯧꯅꯤ꯫ ꯍꯤꯠꯂꯔꯗꯒꯤꯁꯨ ꯁꯥꯊꯤꯕ, ꯂꯦꯞꯁꯤꯜꯂꯨ ꯅꯔꯟ ꯅꯊꯨꯝ ꯍꯤꯃꯥꯂꯣꯏ ꯆꯤꯡꯖꯥꯎꯒꯨꯝ, ꯑꯔꯥꯞꯄꯗ ꯑꯅꯛꯄꯗ ꯃꯤꯠꯅ ꯎꯕꯗ ꯎꯗꯕꯗ, ꯆꯔꯤ ꯇꯠꯂꯕ ꯈꯣꯡꯇꯦꯛ ꯃꯤꯇꯥꯡꯕ ꯀꯌꯥꯒꯤ ꯈꯣꯜꯂꯥꯎ ꯇꯥꯔꯛꯀꯅꯤ ꯆꯍꯤ 5ꯒꯤ ꯃꯇꯨꯡꯗ꯫ ꯚꯤꯈꯥꯔꯤ ꯑꯃꯒꯨꯝ ꯂꯦꯞꯂꯒꯅꯨ ꯊꯣꯡꯖꯤꯟꯗ, ꯒꯨꯝꯚꯤꯔꯒꯤ ꯄꯤꯔꯥꯡ ꯇꯥꯔꯒꯅꯨ ꯂꯩꯃꯀꯣꯟꯒꯤ ꯃꯍꯥꯔꯥꯅꯤ꯫ ꯂꯥꯎꯁꯤ ꯑꯄꯨꯟꯕ ꯈꯣꯜꯂꯥꯎ ꯍꯟꯖꯤꯟ ꯍꯟꯖꯤꯟ, ꯅꯤꯡꯊꯧ ꯃꯄꯨ ꯅꯠꯇꯦ, ꯄ꯭ꯔꯖꯥꯒꯤ ꯃꯤꯅꯥꯏꯅꯤ꯫ ꯃꯔꯤꯁꯨꯕ ꯑꯩꯒꯤ ꯁꯩꯔꯦꯡ, ꯄꯜꯂꯤ꯫ ꯃꯃꯥꯡꯉꯩ ꯏꯙꯧꯅ ꯂꯤꯕꯤꯔꯝꯕ ꯋꯥꯔꯤꯅꯤ꯫ ꯖꯄꯥꯟ ꯂꯥꯜ ꯅꯪꯂꯕ ꯏꯙꯧꯅꯤ꯫ ꯅꯣꯡꯖꯨꯊꯥ ꯅꯪꯅꯕ ꯏꯔꯝ ꯈꯣꯡꯂꯝ ꯇꯧꯅꯔꯝꯃꯤ꯫ ꯏꯔꯝ ꯈꯣꯡꯂꯝꯒꯤ ꯂꯩꯕꯥꯛꯅ ꯄꯜꯂꯤ, ꯄꯜꯂꯤ ꯅꯥꯟꯕ ꯋꯥꯡꯕ ꯀꯟꯕ ꯇꯥꯟꯅꯩ ꯍꯥꯏ꯫ ꯄꯜꯂꯤ ꯃꯊꯛꯇ ꯎꯍꯩ ꯄꯥꯝꯕꯤ ꯂꯩꯇꯦꯡꯉꯩ꯫ ꯑꯌꯨꯛ ꯌꯦꯟꯗꯥ ꯑꯉꯟꯕꯗ ꯏꯙꯧꯅ ꯁꯨꯝꯁꯤꯠ ꯁꯤꯠꯇꯨꯅ ꯁꯥꯖꯦꯟ ꯇꯧꯏ ꯍꯥꯏ꯫ ꯀꯣꯔꯧ ꯃꯁꯦꯛ ꯂꯥꯛꯄꯗ ꯂꯥꯏꯁꯤ ꯏꯁꯤꯡ ꯏꯋꯥꯏ, ꯋꯥꯈꯜ ꯄꯨꯛꯅꯤꯡ ꯃꯀꯥ ꯂꯥꯝ ꯀꯌꯥꯗ ꯅꯨꯡꯉꯥꯏꯔꯕ꯫ ꯉꯁꯤꯒꯤ ꯃꯤꯔꯣꯟꯅ ꯊꯨꯒꯥꯏꯔꯤ ꯄꯜꯂꯤ ꯀꯌꯥ ꯀꯌꯥ, ꯋꯥꯄꯟ ꯀꯌꯥ, ꯎꯖꯥꯎ ꯀꯌꯥ ꯇꯨꯝꯈ꯭ꯔꯦ꯫ ꯃꯇꯝꯒꯤ ꯋꯥꯏꯈꯨ ꯁꯥꯃꯨ ꯀꯌꯥꯅ ꯎꯈꯤꯗꯔꯦ ꯏꯄꯥ ꯏꯄꯨꯅ ꯊꯝꯂꯝꯕ ꯄꯜꯂꯤ꯫ ꯃꯌꯣꯟ ꯆꯣꯡꯂꯤ ꯄꯥꯟ ꯗꯨꯀꯥꯟꯅ, ꯄꯜꯂꯤꯒꯤ ꯃꯍꯨꯠ ꯌꯨꯝꯕꯥꯟ ꯑꯅꯧꯕꯤꯅ ꯁꯤꯟꯈ꯭ꯔꯦ꯫ ꯈꯨꯔꯕ ꯋꯥꯈꯜꯅ ꯈꯥꯔꯤ ꯆꯦꯛꯄꯟꯅ, ꯅꯨꯡꯁꯤꯕ ꯂꯩꯃꯟꯁꯨ ꯌꯦꯟꯈꯤꯗꯔꯦ ꯌꯨꯝꯊꯣꯡꯁꯤꯡ꯫ ꯄꯜꯂꯤ ꯃꯥꯅ ꯂꯩꯇ꯭ꯔꯕꯗ ꯑꯣꯏꯔꯦ ꯌꯦꯡꯅꯕ꯫ ꯃꯥꯡ ꯇꯨꯡ ꯊꯠꯂ ꯊꯠꯂ ꯉꯥꯡꯕ ꯋꯥꯉꯥꯡ, ꯄꯜꯂꯤ ꯃꯊꯛꯀꯤ ꯄꯥꯟ ꯗꯨꯀꯥꯟꯒꯤ ꯏꯇꯩꯃꯗꯣ ꯎꯔꯛꯏ ꯆꯦꯕꯥꯜꯗ ꯃꯧ ꯃꯥꯡꯈ꯭ꯔꯦ꯫ ꯄꯜꯂꯤ ꯃꯊꯛꯀꯤ ꯄꯥꯟ ꯗꯨꯀꯥꯟ ꯊꯣꯡ ꯂꯣꯜꯂꯝꯂꯦ꯫ ꯀꯣꯛꯐꯥꯏ ꯀꯥꯔꯕ ꯏꯌꯥꯝꯕꯗꯣ ꯂꯩꯍꯧꯔꯤ ꯃꯆꯥ ꯃꯉꯥꯒ ꯄꯜꯂꯤ ꯃꯆꯤꯗ꯫ ꯍꯦ ꯃꯤꯑꯣꯏꯕ, ꯅꯪꯒꯤ ꯈꯨꯔꯕ ꯋꯥꯈꯜ, ꯃꯥꯡ ꯇꯨꯡ ꯊꯠꯂꯕ ꯅꯪꯒꯤ ꯋꯥꯉꯥꯡ, ꯆꯝꯅ ꯍꯤꯡꯕ ꯇꯝꯃꯨ, ꯑꯋꯥꯡꯕ ꯋꯥꯈꯜ ꯈꯜꯂꯨ꯫ ꯃꯥꯏꯕꯤꯒꯤ ꯂꯩꯐꯥꯎ ꯆꯨꯝꯂꯣꯏ, ꯑꯩ ꯃꯉꯥꯏꯔꯦ ꯆꯠꯄ ꯋꯥꯈꯜ, ꯑꯩꯅ ꯍꯥꯏꯕꯅ ꯆꯨꯝꯃꯤ, ꯆꯠꯅꯗꯕ ꯌꯥꯔꯣꯏ, ꯄꯜꯂꯤ ꯊꯨꯒꯥꯏꯕ ꯂꯦꯞꯁꯤ꯫ ꯏꯙꯧꯅ ꯂꯤꯕꯤꯔꯝꯕ ꯄꯜꯂꯤꯒꯤ ꯋꯥꯔꯤ ꯇꯥꯁꯤ꯫ ꯑꯔꯣꯏꯕ ꯑꯩꯒꯤ ꯁꯩꯔꯦꯡ, ꯄꯟꯈꯩ꯫ ꯅꯪꯅ ꯏꯅꯥꯛꯇ ꯂꯦꯞꯂꯕ ꯃꯍꯧꯁꯥꯒꯨꯝ ꯈꯜꯂꯨꯏ ꯅꯪꯁꯦ ꯑꯩꯒꯤ꯫ ꯐꯣꯡꯈꯤꯗꯕ ꯄꯥꯈꯣꯡꯁꯤꯡ ꯑꯃꯨꯛ ꯐꯣꯡꯅ ꯏꯅꯥꯛꯇ ꯂꯦꯞꯂꯔꯕ꯭ꯔꯥ? ꯉꯁꯤꯗꯤ ꯁꯛ ꯎꯗꯕ ꯄꯟꯈꯩ, ꯄꯟꯈꯩꯗꯨ ꯂꯥꯝꯕꯗꯤ ꯌꯥꯔꯔꯣꯏ꯫ ꯗꯤꯕꯥꯅꯤꯇꯤꯒꯤ ꯃꯩꯉꯥꯜꯂꯛꯇ ꯌꯥꯇꯣꯟ ꯎꯕꯤ ꯃꯤꯅꯣꯛ ꯐꯥꯏꯔꯦꯟ ꯊꯥꯒꯤ ꯐꯥꯏꯔꯦꯟ ꯄꯟꯆꯃꯤꯒꯤ ꯉꯛꯁꯝꯗ ꯆꯨꯖꯥꯛ ꯄꯔꯦꯡ ꯅꯤꯡꯊꯤꯔꯕꯤ ꯂꯥꯏꯕꯛꯀꯤ ꯑꯉꯥꯡꯕꯁꯤꯡꯗꯨ ꯀꯌꯥꯗ ꯅꯤꯡꯊꯤꯖꯈ꯭ꯔꯕ ꯁꯛꯇꯝ꯫ ꯅꯤꯡꯁꯤꯡꯍꯜꯂꯤ ꯅꯪꯅ ꯏꯅꯥꯛꯇ ꯂꯦꯞꯂꯔꯕꯗ꯫ ꯋꯥꯔꯤꯗꯤ ꯂꯣꯏꯈꯤ ꯈꯥꯔꯤꯕ ꯄꯟꯈꯩꯁꯤꯅ꯫ ꯉꯝꯖꯗꯦ ꯀꯧꯖꯕꯁꯨ ꯊꯦꯡꯅꯕꯗ꯫ ꯅꯨꯡꯉꯥꯏꯕꯁꯨ ꯃꯥꯜꯂꯦ ꯁꯛꯇꯝꯗꯨꯅ꯫ ꯑꯩꯅ ꯑꯣꯏꯔꯤ ꯃꯍꯧꯁꯥꯒꯤ ꯁꯛꯇꯝ꯫ ꯍꯣꯡꯕ ꯅꯥꯏꯕ ꯄꯨꯟꯁꯤꯗ ꯍꯣꯡꯗ꯭ꯔꯤ ꯑꯩꯒꯤ ꯅꯨꯡꯁꯤꯕꯗꯤ꯫ ꯄꯟꯈꯩꯒꯤ ꯋꯥꯡꯃꯗ ꯂꯦꯞꯇꯨꯅ ꯍꯧꯈ꯭ꯔꯕ ꯁꯥꯒꯩ ꯁꯥꯟꯅꯣꯒꯤ ꯄꯨꯟꯁꯤꯕꯨ ꯅꯤꯡꯁꯤꯡꯍꯜꯂꯤ꯫ ꯃꯇꯥꯡ ꯑꯁꯤꯗ ꯑꯩꯒꯤ ꯁꯩꯔꯦꯡ ꯂꯣꯏꯁꯤꯟꯖꯔꯦ꯫ ꯄꯨꯝꯅꯃꯛꯄꯨ ꯄꯨꯌꯥꯝ ꯑꯆꯧ ꯈꯨꯃꯟ ꯁꯅꯥ ꯏꯀꯣꯛꯅꯣꯅ ꯈꯨꯔꯨꯝꯖꯔꯤ꯫ ꯑꯩꯒꯤ ꯁꯩꯔꯦꯡꯒꯤ ꯃꯃꯤꯡ ꯇꯥꯕꯨꯅꯨꯡꯗꯒꯤ ꯁꯤꯇꯜꯖꯤꯠꯀꯤ ꯑꯔꯣꯟꯕ ꯃꯄꯥꯎ꯫ 1913 ꯑꯃꯁꯨꯡ 2004ꯒꯤ ꯃꯅꯨꯡꯗ ꯊꯣꯛꯈꯤꯕ ꯄꯨꯟꯁꯤ ꯑꯃꯒꯤ ꯋꯥꯔꯤꯅꯤ꯫ ꯃꯅꯤꯄꯨꯔꯤ ꯁꯥꯍꯤꯇ꯭ꯌ ꯂꯩꯀꯣꯜꯗ ꯀꯃꯜ ꯆꯥꯎꯕꯒꯤ ꯉꯝꯊꯪꯗ ꯑꯍꯨꯝꯁꯨꯕ ꯎꯄꯅ꯭ꯌꯥꯁꯀꯥꯔ ꯑꯣꯏꯔꯝꯕ ꯅꯍꯥꯛꯅꯤ ꯔꯥꯖꯀꯨꯃꯥꯔ ꯁꯤꯇꯜꯖꯤꯠ, ꯅꯍꯥꯛꯅꯤ ꯔꯥꯖꯀꯨꯃꯥꯔ ꯁꯤꯇꯜꯖꯤꯠ꯫ 20ꯁꯨꯕ ꯆꯍꯤꯆꯥꯒꯤ ꯍꯧꯔꯛꯄ ꯑꯅꯧꯕ ꯃꯅꯤꯄꯨꯔꯤ ꯁꯥꯍꯤꯇ꯭ꯌꯒꯤ ꯈꯨꯟꯃꯥꯕ ꯑꯏꯕꯁꯤꯡꯒꯤ ꯇꯨꯡꯏꯟꯗꯨꯅ ꯁꯥꯐꯣꯡꯂꯛꯈꯤ ꯃꯩꯇꯩ ꯁꯥꯍꯤꯇ꯭ꯌ ꯂꯩꯀꯣꯜꯗ ꯊꯥꯗꯣꯛꯄ ꯀꯦꯇꯨꯀꯤ ꯂꯩꯀꯣꯟꯅꯨꯡꯗ ꯂꯩꯅꯨꯡꯁꯤ, ꯏꯃꯥ ꯔꯣꯍꯤꯅꯤ, ꯅꯨꯡꯁꯤ ꯋꯥꯈꯩꯕ, ꯏꯈꯧ ꯂꯥꯡꯕ, ꯕꯥꯜꯃꯤꯀꯤ ꯁꯀꯨꯟꯇꯂꯥ, ꯁꯩꯔꯥꯡꯕ, ꯅꯦꯇꯥꯖꯤ ꯁꯨꯚꯥꯁ ꯆꯟꯗ꯭ꯔ ꯕꯣꯁꯨ, ꯑꯖꯥꯗ ꯍꯤꯟꯗ ꯐꯧꯖ ꯑꯃꯁꯨꯡ ꯀꯃꯂꯥ ꯀꯃꯂꯥ꯫ ꯋꯥꯔꯦꯡ ꯁꯩꯔꯦꯡ ꯀꯌꯥ ꯄꯨꯊꯣꯛꯇꯨꯅ ꯁꯛꯇꯥꯛꯂꯝꯕ ꯑꯏꯕ ꯅꯪꯅꯤ, ꯁꯛꯇꯥꯛꯂꯝꯕ ꯑꯏꯕ ꯅꯪꯅꯤ꯫ ꯀꯕꯤ ꯅꯠꯇ꯭ꯔꯒ ꯀꯂꯥꯀꯥꯔꯒꯤ ꯍꯧꯅꯁꯥ, ꯀꯂꯥꯒꯤ ꯈꯨꯠꯁꯦꯝꯒꯤ ꯂꯤꯆꯠ, ꯊꯋꯥꯏ ꯑꯃ ꯅꯩꯅꯕꯒꯤ ꯄꯟꯈꯩꯗꯤ ꯑꯔꯣꯏ ꯑꯈꯝ ꯅꯥꯏꯕ ꯅꯠꯇꯦꯗꯣ꯫ ꯁꯣꯠꯊ ꯅꯥꯟꯊꯔꯕ ꯀꯌꯥꯕꯨ ꯃꯈꯨꯠ ꯄꯥꯏꯗꯨꯅ ꯆꯤꯡꯈꯠꯄꯤꯔꯝꯕ, ꯄꯨꯟꯁꯤꯒꯤ ꯁꯤꯟꯊꯥ ꯑꯣꯏꯅ ꯇꯨꯡꯒꯤ ꯃꯤꯔꯣꯜ ꯀꯌꯥꯕꯨ ꯌꯥꯟꯒꯤ ꯃꯩꯔꯥ ꯆꯨꯈꯠꯄꯤꯔꯝꯕ ꯂꯝꯖꯤꯡ ꯂꯝꯇꯥꯛꯂꯝꯕ ꯁꯤꯇꯜꯖꯤꯠꯅꯤ, ꯂꯝꯖꯤꯡ ꯂꯝꯇꯥꯛꯂꯝꯕ ꯁꯤꯇꯜꯖꯤꯠꯅꯤ꯫ ꯄꯨꯟꯁꯤ ꯄꯣꯂꯣꯏ ꯃꯇꯝꯗ ꯁꯥꯙꯨ ꯁꯪꯒ ꯇꯧꯗꯨꯅ ꯕꯩꯁꯅꯣꯞ ꯁꯥꯍꯤꯇ꯭ꯌꯗ ꯉꯥꯎꯖꯕ, ꯏꯁꯣꯔ ꯚꯛꯇꯤꯕꯨ ꯊꯥꯖꯕ, ꯂꯝꯗꯝꯁꯤꯒꯤ ꯁꯛꯅꯥꯏꯔꯕꯁꯤꯡꯒꯤ ꯃꯔꯛꯇ ꯑꯊꯣꯏꯕ ꯂꯝꯌꯥꯟꯕ ꯁꯤꯇꯜꯖꯤꯠꯅꯤ꯫ ꯃꯗꯨꯃꯛꯇꯅ ꯃꯔꯝ ꯑꯣꯏꯗꯨꯅ ꯎꯄꯥꯙꯤ ꯀꯌꯥꯒꯤ ꯃꯄꯨ ꯑꯣꯏꯈꯤ꯫ ꯆꯥꯎꯊꯣꯛꯆꯅꯤꯡꯉꯥꯏꯅꯤ ꯅꯪꯒꯤ ꯐꯤꯗꯝ꯫ ꯃꯨꯠꯈꯤꯕꯗ ꯉꯥꯜꯂꯝꯕ ꯃꯩꯔꯥꯁꯤ ꯃꯃꯤ ꯁꯥꯝꯕꯒꯨꯝ ꯊꯣꯛꯂꯦꯗꯣ ꯃꯩꯇꯩ ꯁꯥꯍꯤꯇ꯭ꯌꯒꯤ ꯂꯩꯀꯣꯜꯁꯤ꯫ ꯅꯪꯅ ꯆꯨꯈꯠꯂꯝꯕ ꯌꯥꯟꯒꯤ ꯃꯩꯔꯥ ꯈꯨꯠꯂꯥꯏ ꯈꯨꯠꯄꯥꯏ ꯆꯦꯠꯅ ꯄꯥꯏꯗꯨꯅ ꯃꯥꯔ ꯈꯣꯡꯒꯨꯜ ꯂꯤꯔꯤꯌꯦ ꯉꯁꯤꯒꯤ ꯃꯤꯔꯣꯜ ꯑꯩꯈꯣꯏꯅ꯫ ꯊꯤꯔꯤ ꯅꯪꯕꯨ ꯊꯤꯔꯨꯔꯤ ꯈꯪꯍꯧꯗꯅ ꯃꯥꯡꯈ꯭ꯔꯕ ꯃꯅꯤꯗꯣ꯫ ꯇꯥꯕꯨꯅꯨꯡꯒꯤ ꯑꯔꯣꯟꯕ ꯃꯄꯥꯎ, ꯇꯥꯕꯨꯅꯨꯡꯒꯤ ꯑꯔꯣꯟꯕ ꯃꯄꯥꯎ꯫ ꯑꯩꯒꯤ ꯑꯅꯤꯁꯨꯕ ꯁꯩꯔꯦꯡ꯫ ꯀꯕꯤ ꯑꯔꯥꯝꯕꯝ ꯁꯃꯔꯦꯟꯗ꯭ꯔ, 1935ꯗꯒꯤꯅ 2000 ꯐꯥꯎꯕꯒꯤ ꯃꯅꯨꯡꯗ ꯊꯣꯛꯈꯤꯕ ꯄꯨꯟꯁꯤ ꯑꯃꯒꯤ ꯋꯥꯔꯤꯅꯤ꯫ ꯍꯦ ꯁꯛꯅꯥꯏꯔꯕ ꯑꯏꯕ ꯀꯕꯤ ꯑꯔꯥꯝꯕꯝ ꯁꯃꯔꯦꯟꯗ꯭ꯔ, ꯅꯤꯡꯁꯤꯡꯂꯛꯏ ꯉꯁꯤꯗꯤ ꯅꯧꯍꯧꯅ ꯅꯪꯒꯤ ꯅꯤꯡꯁꯤꯡ ꯀꯨꯝꯑꯣꯟꯗ꯫ ꯑꯣꯏꯈꯤꯕꯅꯤ ꯅꯪꯒꯤ ꯄꯨꯟꯁꯤꯁꯨ ꯑꯇꯥꯡꯕꯁꯤꯡꯒꯤ ꯃꯅꯨꯡꯗ ꯑꯃ꯫ ꯃꯔꯩꯕꯥꯛ ꯃꯖꯥꯇꯤꯕꯨ ꯅꯨꯡꯁꯤꯖꯕ, ꯄꯨꯟꯅ ꯅꯨꯡꯁꯤꯅ ꯍꯤꯡꯃꯤꯟꯅꯕ, ꯃꯥꯟꯅꯕ ꯈꯨꯟꯅꯥꯏ ꯑꯃꯒꯤꯗꯃꯛꯇ ꯀꯌꯥꯗ ꯏꯈꯧ ꯂꯥꯡꯖꯈꯤꯕ, ꯀꯥꯎꯉꯝꯗꯦ ꯉꯁꯤꯒꯤ ꯃꯤꯔꯣꯟꯅ, ꯀꯥꯎꯉꯝꯗꯦ ꯉꯁꯤꯒꯤ ꯃꯤꯔꯣꯟꯅ꯫ ꯀꯥꯏꯊꯔꯛꯂꯤꯕ ꯈꯨꯟꯅꯥꯏꯒꯤ ꯁꯛꯇꯝ, ꯑꯔꯣꯟꯕ ꯆꯠꯅꯔꯣꯜ ꯀꯌꯥꯕꯨ ꯈꯪꯅ ꯈꯪꯅ ꯇꯣꯏꯅ ꯈꯣꯡꯅꯦꯠꯅꯕ ꯎꯔꯒ ꯊꯃꯣꯏ ꯁꯣꯛꯈꯤ ꯅꯪꯅ꯫ ꯆꯨꯝꯊꯣꯛꯅꯤꯡꯕꯒꯤ ꯋꯥꯈꯜ ꯀꯌꯥꯅ ꯄꯣꯊꯥꯐꯝ ꯈꯪꯈꯤꯗꯦ ꯅꯪꯗꯤ꯫ ꯂꯩꯇ ꯂꯥꯏꯔ ꯇꯣꯜꯂ ꯇꯥꯔꯕꯁꯤꯡꯕꯨ ꯑꯣꯠꯄꯤ ꯅꯩꯕꯤꯕ ꯎꯔꯒ ꯈꯥꯡꯉꯝꯈꯤꯗꯦ ꯅꯪꯒꯤ ꯊꯃꯣꯏꯗꯤ, ꯅꯨꯡꯄꯥꯜ ꯑꯣꯟꯈꯤꯗꯣ, ꯅꯨꯡꯄꯥꯜ ꯑꯣꯟꯈꯤꯗꯣ꯫ ꯑꯅꯤꯁꯨꯕ ꯂꯥꯟꯖꯥꯎꯒꯤ ꯇꯨꯡꯗ ꯃꯤꯑꯣꯏꯕꯕꯨ ꯅꯤꯡꯇꯝꯅ ꯍꯤꯡꯍꯟꯅꯤꯡꯈꯤ, ꯍꯤꯡꯕꯒꯤ ꯅꯨꯡꯉꯥꯏꯕꯕꯨ ꯐꯪꯍꯟꯅꯤꯡꯈꯤ꯫ ꯃꯤꯒ ꯃꯤꯒ ꯃꯥꯟꯅꯗꯕꯁꯤ ꯎꯔꯨꯕꯗ ꯅꯪꯒꯤ ꯊꯃꯣꯏ ꯀꯥꯏꯈꯤ꯫ ꯅꯣꯡꯃ ꯅꯪꯅ ꯀꯞꯈꯤ, ꯊꯃꯣꯏ ꯁꯣꯛꯅ ꯇꯦꯡꯊꯥꯈꯤ꯫ ꯃꯁꯤꯃꯛꯇꯅ ꯃꯔꯝ ꯑꯣꯏꯗꯨꯅ ꯄꯨꯟꯁꯤ ꯄꯣꯂꯣꯏ ꯐꯠꯈꯤꯗꯦ, ꯊꯃꯣꯏ ꯁꯣꯛꯅꯤꯡꯉꯥꯏ ꯑꯣꯏꯈꯤ꯫ ꯃꯩꯇꯩ ꯁꯥꯍꯤꯇ꯭ꯌ ꯂꯩꯀꯣꯜꯗ ꯅꯪꯅ ꯊꯥꯔꯝꯕ ꯂꯩꯔꯥꯡ ꯆꯥꯔꯥ ꯉꯁꯤꯗꯤ ꯐꯨꯒꯥꯏꯅ ꯁꯥꯠꯂꯦꯗꯣ, ꯂꯩꯅꯝꯁꯤꯟꯅ ꯌꯦꯜꯂꯔꯦꯗꯣ꯫ ꯖꯔ ꯁꯥꯍꯦꯕꯀꯤ ꯏꯃꯨꯡ, ꯇꯤꯔꯊ ꯖꯇ꯭ꯔꯥ, ꯀꯔꯕꯥꯔ, ꯅꯣꯡ ꯇꯥꯔꯛꯂꯦ, ꯗꯁꯥ, ꯌꯦꯅꯤꯡꯊꯥꯒꯤ ꯏꯁꯩ, ꯂꯩꯄꯥꯛꯂꯩ, ꯃꯤꯔꯥꯡ ꯁꯅꯥꯇꯣꯝꯕꯤ, ꯏꯄꯨ ꯊꯪꯒꯥꯜ ꯖꯦꯅꯦꯔꯦꯜ ꯑꯃꯁꯨꯡ ꯁꯛ ꯈꯪꯈꯤꯗ꯭ꯔꯕ ꯂꯥꯟꯃꯤ꯫ ꯅꯪꯗꯤ ꯑꯩꯈꯣꯏꯒꯤ ꯁꯦꯡꯂꯕ ꯃꯤꯑꯣꯏꯕ ꯖꯥꯇꯤꯒꯤ ꯃꯔꯨꯞꯅꯤ꯫ ꯉꯁꯤꯒꯤ ꯁꯣꯠꯊꯔꯕ ꯈꯨꯟꯅꯥꯏꯗ ꯅꯪꯒꯤ ꯑꯋꯥꯠꯄ ꯂꯩꯍꯧꯔꯅꯤ꯫ ꯅꯪꯗꯤ ꯁꯛꯅꯥꯏꯔꯕ ꯑꯏꯕꯅꯤ꯫ ꯄꯨꯟꯁꯤꯒꯤ ꯂꯥꯟꯐꯝꯗ ꯂꯥꯟꯊꯦꯡꯅꯈꯤꯕ ꯑꯆꯪꯕ ꯂꯥꯟꯃꯤꯅꯤ꯫ ꯂꯥꯏꯑꯣꯏꯈ꯭ꯔꯕ ꯁꯛꯂꯣꯟ ꯌꯥꯝꯕ ꯅꯍꯥꯛꯅꯤ꯫ ꯅꯩꯍꯠꯄꯤꯔꯝꯕ ꯀꯌꯥꯒꯤ ꯃꯔꯨꯞꯅꯤ꯫ ꯊꯃꯣꯏ ꯄꯦꯟꯅ ꯀꯧꯒꯦ ꯅꯪꯕꯨ, ꯀꯕꯤ ꯑꯔꯥꯝꯕꯝ ꯁꯃꯔꯦꯟꯗ꯭ꯔ, ꯀꯕꯤ ꯑꯔꯥꯝꯕꯝ ꯁꯃꯔꯦꯟꯗ꯭ꯔ꯫ ꯖꯩ ꯍꯤꯟꯗ꯫ ꯇꯥꯕꯤꯔꯤꯕꯁꯤꯡꯕꯨ ꯈꯨꯔꯨꯝꯖꯔꯤ꯫ Thank you. ꯍꯧꯖꯤꯛ ꯇꯥꯕꯤꯈ꯭ꯔꯦ ꯂꯝꯗꯤꯡꯗꯒꯤ ꯌꯨꯝꯅꯥꯝ ꯁꯨꯔꯆꯟꯗ꯭ꯔꯅ ꯄꯥꯊꯣꯛꯄ ꯁꯩꯔꯦꯡ꯫ ꯃꯊꯪꯗ ꯑꯃꯨꯛ ꯂꯧꯈꯠꯆꯔꯤ ꯑꯣꯀ꯭ꯔꯝ ꯏꯕꯨꯙꯧ ꯄꯤꯄꯜꯅ ꯄꯥꯊꯣꯛꯄ ꯁꯩꯔꯦꯡ ꯇꯥꯃꯤꯟꯅꯁꯤ꯫ ꯃꯃꯤꯡ ꯋꯥꯒꯅꯤ꯫ ꯑꯩꯁꯦ ꯅꯪꯒꯤ ꯀꯅꯥꯅꯣ? ꯃꯥꯁꯨ ꯅꯪꯒꯤ ꯀꯅꯥꯅꯣ? ꯑꯩꯁꯨ ꯃꯥꯁꯨ ꯅꯪꯒꯤꯅꯤ꯫ ꯂꯝꯕꯤ ꯑꯁꯤꯗ ꯆꯠꯂꯤ꯫ ꯃꯥꯁꯨ ꯑꯩꯈꯣꯏꯗ ꯂꯥꯛꯏ꯫ ꯅꯪꯁꯨ ꯑꯩꯈꯣꯏꯗ ꯂꯥꯛꯏ꯫ ꯃꯥꯅ ꯍꯥꯏꯕꯕꯨ ꯌꯥꯏ, ꯑꯩꯅ ꯍꯥꯏꯕꯁꯨ ꯇꯥꯕꯤ꯫ ꯅꯪꯒ ꯑꯩꯒ ꯀꯔꯤꯅꯣ? ꯅꯪꯒ ꯃꯥꯒ ꯀꯔꯤꯅꯣ? ꯃꯥꯁꯨ ꯑꯩꯁꯨ ꯐꯩ꯫ ꯑꯩꯈꯣꯏ ꯀꯔꯤ ꯋꯥꯒꯅꯤ? ꯃꯆꯥꯅꯤ꯫ ꯑꯩꯈꯣꯏ ꯀꯪꯂꯩꯗ ꯄꯣꯛꯄꯅꯤ꯫ ꯀꯪꯂꯩ ꯏꯃꯥꯒꯤ ꯃꯆꯥꯅꯤ꯫ ꯑꯩꯈꯣꯏ ꯌꯦꯜꯍꯧꯃꯤꯅꯤ꯫ ꯃꯩꯇꯩ ꯆꯧꯗꯥ ꯄꯧꯗꯥꯅꯤ꯫ ꯑꯁꯥꯝ, ꯇ꯭ꯔꯤꯄꯨꯔꯥ, ꯕꯪꯒ꯭ꯂꯥꯗꯦꯁ, ꯕꯔꯃꯥ ꯃꯐꯝ ꯀꯌꯥꯗ ꯈꯨꯟ ꯇꯥꯗꯨꯅ ꯂꯩꯕ ꯃꯩꯇꯩ ꯃꯅꯤꯄꯨꯔꯤꯁꯤꯡꯁꯨ ꯃꯐꯝ ꯑꯁꯤꯒꯤ ꯂꯩꯍꯥꯎꯗ ꯆꯨꯗꯨꯅ ꯍꯤꯡꯕ ꯃꯥꯂꯦꯝꯗ ꯌꯦꯜꯍꯧ ꯏꯅ ꯆꯧꯗꯥꯕ ꯀꯪꯂꯩ ꯏꯃꯥꯒꯤ ꯃꯆꯥꯅꯤ꯫ ꯑꯍꯨꯝꯁꯨꯕ, ꯑꯩꯈꯣꯏ ꯏꯃꯥꯅ ꯍꯥꯏ, ꯅꯨꯃꯤꯠ, ꯊꯥ, ꯊꯋꯥꯟꯃꯤꯆꯥꯛ, ꯆꯤꯡ, ꯄꯥꯠ, ꯇꯨꯔꯦꯟ, ꯃꯩ, ꯏꯁꯤꯡ, ꯅꯨꯡꯁꯤꯠ, ꯃꯤ, ꯁꯥ, ꯎꯆꯦꯛ, ꯂꯝꯗ ꯂꯩꯕ ꯁꯥ, ꯌꯨꯝꯗ ꯂꯩꯕ ꯁꯥ, ꯑꯆꯠ ꯆꯠꯇ ꯄꯨꯝꯅꯃꯛ ꯃꯥꯂꯦꯝꯗ ꯄꯨꯟꯅ ꯍꯤꯡꯕꯅꯤ꯫ ꯏꯁꯤꯡ ꯂꯩꯕꯅ ꯃꯥꯂꯦꯝꯗ ꯌꯦꯅꯧ ꯌꯦꯅꯤꯡ ꯍꯨꯟꯕꯅꯤ꯫ ꯃꯥꯂꯦꯝꯗ ꯂꯩꯕ ꯄꯨꯝꯅꯃꯛ꯫ ꯃꯔꯤꯁꯨꯕ, ꯅꯨꯡꯁꯤꯕꯤ꯫ ꯂꯩꯈꯜ ꯁꯨꯅ ꯁꯥꯠꯄ ꯂꯩꯀꯣꯜ ꯑꯃꯒꯤ ꯂꯩꯔꯥꯡꯅꯤ꯫ ꯑꯩꯈꯣꯏ ꯀꯪꯂꯩꯗ ꯄꯣꯛꯄꯅꯤ, ꯀꯪꯂꯩ ꯏꯃꯥꯒꯤ ꯃꯆꯥꯅꯤ꯫ ꯀꯪꯂꯩ ꯏꯃꯥꯒꯤ ꯇꯝꯄꯥꯛꯇ ꯆꯦꯟꯅ ꯆꯣꯡꯅ ꯁꯥꯟꯅꯕ, ꯀꯌꯥꯒꯤ ꯃꯇꯤꯛ ꯅꯨꯡꯉꯥꯏꯕ, ꯅꯥꯎꯊꯤ ꯁꯥꯟꯅ ꯑꯣꯏꯅꯕ, ꯃꯣꯃꯣꯟ ꯃꯤꯅꯣꯛ ꯇꯝꯅ ꯍꯔꯥꯎ ꯃꯣꯃꯣꯟ ꯀꯥꯅ, ꯀꯌꯥꯒꯤ ꯃꯇꯤꯛ ꯅꯨꯡꯉꯥꯏꯕ ꯀꯪꯂꯩ ꯏꯃꯥ ꯅꯨꯡꯁꯤꯕꯤ꯫ ꯑꯆꯥꯎ ꯁꯔꯦꯞ ꯐꯥꯔꯤ, ꯁꯥ ꯃꯄꯥꯡꯒꯜ ꯀꯜꯂꯤ, ꯇꯥꯛꯄꯤꯌꯨ ꯅꯆꯥ ꯑꯩꯈꯣꯏꯗ, ꯍꯥꯗ ꯄꯂꯦꯝ ꯅꯨꯡꯁꯤꯕꯤ꯫ ꯃꯉꯥꯁꯨꯕ, ꯑꯩꯈꯣꯏ ꯀꯔꯤꯒꯤꯗꯃꯛꯇ ꯂꯥꯛꯄꯅꯣ? ꯑꯩꯈꯣꯏ ꯃꯥꯂꯦꯝꯗ ꯄꯣꯛꯄꯅꯤ, ꯇꯥꯏꯕꯪ ꯑꯃ ꯑꯣꯏꯔꯒ ꯀꯔꯤꯒꯤ ꯐꯠꯇꯕ ꯇꯧꯒꯅꯤ? ꯅꯪꯁꯨ ꯃꯥꯒꯤ ꯐꯅꯕ ꯇꯧ, ꯑꯩꯁꯨ ꯃꯥꯒꯤ ꯐꯅꯕ ꯇꯧꯔꯤ꯫ ꯀꯔꯤꯒꯤ ꯃꯥꯕꯨ ꯍꯥꯠꯀꯅꯤ? ꯅꯪꯅ ꯃꯥꯕꯨ ꯍꯥꯠꯀꯅꯤ꯫ ꯑꯁꯨꯝꯅ ꯑꯩꯈꯣꯏ ꯍꯤꯡꯁꯤ꯫ ꯃꯥꯂꯦꯝꯗ ꯀꯅꯥ ꯍꯤꯡꯒꯅꯤ? ꯃꯥꯂꯦꯝꯗ ꯀꯔꯤ ꯊꯕꯛ ꯇꯧꯒꯅꯤ? ꯀꯔꯤꯒꯤ ꯑꯁꯨꯛ ꯋꯥꯒꯅꯤ? ꯇꯔꯨꯛꯁꯨꯕ, ꯆꯠꯂꯤ꯫ ꯂꯝꯕꯤ ꯑꯁꯤꯅ ꯑꯔꯣꯏꯕ ꯅꯠꯇꯦ, ꯈꯣꯡꯊꯥꯡ ꯑꯁꯤꯅ ꯑꯆꯨꯝꯕꯅꯤ꯫ ꯆꯠꯂꯤꯕ ꯂꯝꯕꯤ ꯑꯁꯤꯗ ꯀꯔꯤꯒꯤ ꯄꯥꯝꯕꯩ ꯂꯩꯒꯅꯤ? ꯅꯪꯁꯨ ꯄꯥꯏꯔꯣ ꯑꯩꯉꯣꯟꯗ, ꯃꯥꯁꯨ ꯆꯠꯂꯨ ꯃꯥꯡꯗ, ꯅꯪꯁꯨ ꯏꯜꯂꯨ ꯇꯨꯡꯗ, ꯑꯩꯁꯨ ꯂꯥꯛꯀꯦ ꯅꯥꯛꯇ, ꯃꯥꯒꯤ ꯃꯇꯨꯡ ꯏꯜꯂꯨꯆꯣ꯫ ꯀꯪꯂꯩ ꯏꯃꯥꯅ ꯍꯥꯏꯔꯝꯃꯤ, ꯄꯣꯛꯄ ꯁꯤꯕ ꯍꯥꯏꯕꯁꯤ ꯃꯥꯂꯦꯝꯗ ꯍꯧꯅꯁꯥ ꯑꯣꯏꯒꯅꯤ, ꯇꯨꯡꯒꯤ ꯌꯨꯝꯕꯤ ꯑꯣꯏꯒꯅꯤ, ꯂꯝꯕꯤ ꯁꯥꯡꯅ ꯆꯠꯀꯅꯤ, ꯆꯠꯂꯨ ꯅꯪꯁꯨ ꯃꯉꯣꯟꯗ꯫ ꯂꯣꯏꯖꯔꯦ꯫ ꯁꯤꯃ ꯑꯃ ꯊꯨꯞꯆꯟꯈ꯭ꯔꯣ, ꯑꯗꯨꯒꯅꯦ꯫ ꯊꯧꯔꯝ ꯑꯁꯤꯒꯤ ꯑꯔꯣꯏꯕꯗ ꯁꯩꯔꯦꯡ ꯊꯤꯕꯤꯒꯗꯕ ꯅꯣꯡꯃꯩꯕꯨꯡ ꯋꯥꯡꯈꯩꯔꯥꯛꯄꯝ ꯂꯩꯀꯥꯏꯗꯒꯤ W ꯕꯤꯔꯦꯟꯗ꯭ꯔꯖꯤꯠ, ꯃꯍꯥꯛꯀꯤ ꯁꯩꯔꯦꯡ ꯇꯥꯃꯤꯟꯅꯁꯤ꯫ ꯑꯩꯒꯤ ꯑꯍꯥꯟꯕ ꯁꯩꯔꯦꯡ, ꯄꯥꯈꯣꯡ꯫ ꯋꯥꯈꯜ ꯐꯤꯖꯤ ꯃꯔꯨꯝꯗ ꯇꯦꯡꯊꯥ ꯅꯥꯑꯣꯏꯕꯗꯤ ꯂꯃꯟ ꯁꯤꯡꯕ ꯅꯠꯇꯦ꯫ ꯂꯃꯟ ꯇꯣꯜꯂꯝꯕꯅ ꯊꯧꯅꯥ ꯃꯥꯡꯈꯤꯕꯅꯤ꯫ ꯂꯃꯟ ꯇꯣꯜꯂꯝꯕꯅ ꯊꯧꯅꯥ ꯃꯥꯡꯈꯤꯕꯅꯤ꯫ ꯇꯣꯏꯅ ꯇꯣꯏꯅ ꯄꯟꯅꯤꯡꯂꯤꯕ ꯁꯝꯅꯐꯝꯗꯨꯅꯤ ꯑꯅꯤꯒꯤ ꯈꯦꯟꯅꯕ꯫ ꯊꯃꯣꯏ ꯄꯥꯟꯗꯕ ꯂꯩꯅꯝꯕꯨ ꯅꯨꯡꯁꯤ ꯃꯁꯛ ꯈꯪꯉꯝꯕꯔꯥ? ꯄꯤꯅ ꯃꯔꯣꯟ ꯊꯣꯛꯇꯕꯒꯨꯝ ꯑꯩꯗꯤ ꯆꯟꯈꯤꯅꯤ ꯄꯥꯈꯣꯡ, ꯑꯩꯗꯤ ꯆꯟꯈꯤꯅꯤ ꯄꯥꯈꯣꯡ꯫ ꯍꯛꯅ ꯂꯨꯝꯕꯅꯤ ꯈꯪꯂꯕꯁꯨ ꯆꯩꯔꯥꯛ ꯋꯥꯌꯦꯟꯕꯨ ꯍꯤꯔꯝꯒꯤ ꯂꯝꯒꯤ ꯉꯝꯈꯩ ꯂꯩꯇꯕꯒꯨꯝ ꯊꯥꯕꯤꯈꯤ ꯑꯔꯥꯏꯕ ꯃꯑꯣꯡꯗ, ꯊꯥꯕꯤꯈꯤ ꯑꯔꯥꯏꯕ ꯃꯑꯣꯡꯗ꯫ ꯀꯔꯝꯕꯕꯨꯅꯣ ꯈꯪꯍꯟꯅꯤꯡꯏ ꯑꯩꯈꯣꯏꯒꯤ? ꯃꯁꯤꯅ ꯄꯥꯈꯣꯡ ꯆꯜꯂꯝꯗ꯭ꯔꯕꯁꯨ ꯉꯁꯤꯗꯤ ꯆꯟꯈꯤꯅꯤ ꯑꯩꯗꯤ ꯄꯥꯈꯣꯡ, ꯉꯁꯤꯗꯤ ꯆꯟꯈꯤꯅꯤ ꯑꯩꯗꯤ ꯄꯥꯈꯣꯡ꯫ ꯑꯅꯤꯁꯨꯕ ꯁꯩꯔꯦꯡ, ꯅꯨꯡꯁꯤ ꯃꯤꯇꯥ ꯂꯦꯞꯂꯤ ꯆꯤꯡꯒꯣꯏ ꯇꯨꯔꯦꯟ꯫ ꯉꯥꯏꯖꯔꯤ ꯆꯠꯅꯕꯤ ꯃꯅꯤꯡ ꯇꯝꯂꯛꯄ, ꯅꯣꯡꯗꯣꯜ ꯂꯥꯏꯖ ꯏꯔꯤꯛ ꯈꯤꯜꯂꯛꯄ, ꯅꯣꯡꯗꯣꯜ ꯂꯥꯏꯖ ꯏꯔꯤꯛ ꯈꯤꯜꯂꯛꯄ꯫ ꯃꯣꯡꯕ ꯍꯟꯕꯗ ꯃꯤꯀꯨꯞ ꯈꯨꯗꯤꯡ ꯀꯥꯏꯍꯧꯕꯤꯔꯕꯁꯨ, ꯃꯃꯥꯏ ꯇꯥꯕꯤꯕ ꯍꯧꯈ꯭ꯔꯕꯗ ꯅꯝꯕꯨꯜ ꯇꯨꯔꯦꯟꯕꯨ ꯌꯥꯑꯣꯟ ꯈꯨꯗꯤꯡ ꯑꯣꯂꯥꯡꯖꯔꯕꯁꯨ, ꯀꯦꯀꯨ ꯂꯣꯠꯂꯤ ꯃꯣꯡꯕ ꯍꯟꯕꯗꯤ, ꯀꯦꯀꯨ ꯂꯣꯠꯂꯤ ꯃꯣꯡꯕ ꯍꯟꯕꯗꯤ꯫ ꯄꯟꯅꯤꯡꯉꯤ ꯍꯥꯟꯅꯒꯤ ꯆꯠꯅꯕꯤ ꯄꯟꯅꯤꯡꯏ ꯈꯨꯟꯅꯥꯏꯒꯤ ꯃꯍꯤꯡ꯫ ꯍꯪꯒꯠꯅ ꯌꯦꯡꯕꯤꯗ꯭ꯔꯕ ꯌꯦꯔꯨꯝ ꯅꯨꯡꯒꯤ ꯋꯥꯔꯤ, ꯌꯦꯔꯨꯝ ꯅꯨꯡꯒꯤ ꯋꯥꯔꯤ꯫ ꯑꯗꯨꯉꯩꯒꯤ ꯂꯤꯟꯁꯨ ꯁꯤꯕ, ꯆꯩꯁꯨꯁꯨ ꯇꯦꯛꯇꯕ, ꯂꯩꯀꯥꯏꯒꯤ ꯂꯥꯏꯅꯥ, ꯀꯩꯊꯦꯜꯒꯤ ꯂꯥꯏꯅꯥ, ꯌꯨꯝꯂꯣꯟꯅꯕꯒꯤ ꯂꯥꯏꯅꯥꯅ ꯌꯣꯝꯂꯕꯗ ꯈꯨꯟꯅꯥꯏꯒꯤ ꯃꯍꯤꯡꯅꯤ ꯉꯁꯤꯒꯤ ꯑꯩꯈꯣꯏꯒꯤ, ꯉꯁꯤꯒꯤ ꯑꯩꯈꯣꯏ꯫ ꯌꯨꯝꯅꯥꯛ ꯁꯥꯒꯩ ꯂꯩꯇꯕ ꯄꯤꯔꯥꯡꯒꯤ ꯄꯔꯦꯡꯅꯤ ꯂꯦꯡꯂꯤꯕ, ꯄꯦꯟꯅ ꯄꯦꯟꯅ ꯀꯞꯆꯔꯤ꯫ ꯍꯪꯒꯠꯅ ꯌꯦꯡꯕꯤꯗ꯭ꯔꯕ ꯉꯁꯤꯁꯤꯅ ꯅꯨꯡꯁꯤꯕ ꯊꯃꯣꯏꯕꯨ ꯎꯕꯤꯗꯕ, ꯅꯨꯡꯁꯤꯕ ꯊꯃꯣꯏꯕꯨ ꯈꯪꯕꯤꯗꯕ, ꯅꯨꯡꯁꯤꯕ ꯊꯃꯣꯏꯕꯨ ꯎꯕꯤꯗꯕ, ꯅꯨꯡꯁꯤꯕ ꯊꯃꯣꯏꯕꯨ ꯈꯪꯕꯤꯗꯕ꯫ ꯑꯍꯨꯝꯁꯨꯕ ꯑꯔꯣꯏꯕ ꯁꯩꯔꯦꯡ, ꯇꯪꯈꯥꯏꯗꯒꯤ ꯑꯣꯟꯊꯔꯛꯄ꯫ ꯇꯪꯈꯥꯏꯗꯒꯤ ꯑꯣꯟꯊꯔꯛꯄꯗ ꯑꯆꯨꯝꯕꯁꯨ ꯃꯆꯦꯠ ꯇꯥꯈꯤ, ꯑꯔꯥꯟꯕꯒꯤꯗꯤ ꯈꯟꯅꯈꯤꯅꯤ ꯍꯥꯏꯔꯤ꯫ ꯑꯆꯨꯝꯕꯁꯨ ꯃꯆꯦꯠ ꯇꯥꯈꯤ, ꯑꯔꯥꯟꯕꯒꯤꯗꯤ ꯈꯟꯅꯅꯤ ꯍꯥꯏꯔꯤ꯫ ꯂꯝꯗꯟꯕꯗꯤ ꯀꯝꯗꯧꯏ? ꯂꯝꯗꯟꯕꯗꯤ ꯍꯥꯟꯅꯒꯤ ꯃꯍꯥꯎ ꯀꯥꯎꯗꯕꯗꯨꯅꯤ꯫ ꯂꯝꯗꯟꯕꯗꯤ ꯍꯥꯟꯅꯒꯤ ꯃꯍꯥꯎ ꯀꯥꯎꯗꯕꯅꯤ꯫ ꯊꯥꯕꯜꯅ ꯏꯪꯔꯤ ꯁꯤꯠꯂꯕꯗꯁꯨ ꯏꯅꯥꯛ ꯈꯨꯟꯕꯅ ꯄꯨꯕꯗꯤ ꯄꯣꯠꯍꯥꯞꯅꯤ꯫ ꯂꯥꯏꯔꯕꯅ ꯄꯨꯕꯅ ꯄꯣꯠꯂꯨꯝꯅꯤ꯫ ꯂꯥꯏꯔꯕꯅ ꯄꯨꯕꯅ ꯄꯣꯠꯂꯨꯝꯅꯤ꯫ ꯄꯨꯝꯅꯃꯛꯄꯨ ꯈꯨꯔꯨꯝꯖꯔꯤ꯫ ꯍꯧꯖꯤꯛ ꯇꯥꯕꯤꯈ꯭ꯔꯦ ꯂꯩꯕꯥꯛꯄꯣꯛꯄ ꯅꯨꯃꯤꯠ ꯈꯨꯗꯤꯡꯒꯤ ꯊꯝꯖꯕ ꯗꯥꯏꯃꯟꯒꯤ ꯈꯣꯏꯔꯤꯂꯣꯟꯒꯤ ꯊꯧꯔꯝ꯫ ꯑꯋꯥꯕ ꯐꯣꯡꯗꯣꯛꯆꯕ꯫ ꯂꯥꯏꯁ꯭ꯔꯝ ꯑꯣꯡꯕꯤ ꯙꯅꯦꯁꯣꯔꯤ ꯗꯦꯕꯤ, ꯃꯄꯨꯔꯣꯏꯕ ꯂꯥꯏꯁ꯭ꯔꯝ ꯀꯣꯕꯦꯔ ꯁꯤꯡ, ꯄ꯭ꯔꯦꯁꯤꯗꯦꯟꯠ, ꯗꯤꯚꯥꯏꯟ ꯂꯥꯏꯐ ꯁꯣꯁꯥꯏꯇꯤ, ꯈꯥꯉꯕꯣꯛ ꯕ꯭ꯔꯥꯟꯆ, ꯈꯥꯉꯕꯣꯛ ꯑꯋꯥꯡ ꯂꯩꯀꯥꯏꯗ ꯂꯩꯕꯤꯔꯝꯕꯤ ꯑꯁꯤꯅ ꯍꯧꯈꯤꯕ ꯑꯣꯛꯇꯣꯕꯔꯒꯤ ꯇꯥꯡ 18, ꯅꯣꯡꯃꯥꯏꯖꯤꯡ ꯅꯨꯃꯤꯠ ꯑꯁꯤꯗ ꯂꯩꯈꯤꯗ꯭ꯔꯦ꯫ ꯂꯩꯈꯤꯗ꯭ꯔꯕꯤ ꯑꯁꯤꯅ ꯃꯅꯨꯡ ꯃꯇꯝ ꯆꯥꯗꯅ ꯂꯩꯈꯤꯗꯕ ꯑꯁꯤꯒꯤꯗꯃꯛ ꯗꯤꯚꯥꯏꯟ ꯂꯥꯏꯐ ꯁꯣꯁꯥꯏꯇꯤ ꯈꯥꯉꯕꯣꯛ ꯕ꯭ꯔꯥꯟꯆꯅ ꯑꯋꯥꯕ ꯐꯣꯡꯗꯣꯛꯆꯔꯤ ꯑꯃꯗꯤ ꯏꯃꯨꯡ ꯃꯅꯨꯡꯒꯤ ꯑꯋꯥꯕꯗꯁꯨ ꯁꯔꯨꯛ ꯌꯥꯖꯔꯤ ꯍꯥꯏꯅ ꯐꯣꯡꯗꯣꯛꯆꯔꯤ꯫ ꯂꯣꯏꯅꯅ ꯂꯩꯈꯤꯗ꯭ꯔꯕꯤ ꯑꯁꯤꯒꯤ ꯑꯁꯊꯤ ꯁꯟꯖꯩ ꯂꯥꯛꯂꯤꯕ ꯑꯣꯛꯇꯣꯕꯔꯒꯤ ꯇꯥꯡ 23, ꯃꯦꯔꯥꯒꯤꯅ 7ꯅꯤ ꯄꯥꯟꯕ ꯏꯔꯥꯏ ꯅꯨꯃꯤꯠꯇ ꯊꯣꯛꯂꯦ ꯑꯃꯗꯤ ꯂꯩꯈꯤꯗ꯭ꯔꯕꯤ ꯑꯁꯤꯒꯤ ꯁ꯭ꯔꯥꯗ ꯗꯤꯟ ꯂꯥꯛꯂꯤꯕ ꯑꯣꯛꯇꯣꯕꯔꯒꯤ ꯇꯥꯡ 31, ꯃꯦꯔꯥꯒꯤꯅ 15ꯅꯤ ꯄꯥꯟꯕ ꯊꯥꯡꯖ ꯅꯨꯃꯤꯠꯇ ꯊꯣꯛꯂꯦ ꯍꯥꯏꯅ ꯏꯃꯨꯡ ꯃꯅꯨꯡꯒꯤ ꯃꯍꯨꯠ ꯁꯤꯟꯖꯔꯒ ꯈ꯭ꯋꯥꯏ ꯄꯨꯝꯅꯃꯛꯀꯤ ꯃꯐꯝꯗ ꯈꯪꯍꯟꯖꯔꯤ꯫ ꯈꯪꯍꯟꯖꯔꯤꯕ L Birendra Singh, Secretary, Divine Life Society, Khangabok Branch, Manipur. ꯅꯨꯡ ꯇꯨꯝꯍꯜꯂꯦ, ꯅꯨꯡ ꯇꯨꯝꯍꯜꯂꯦ꯫ ꯏꯁꯣꯔꯒꯤ ꯃꯪꯇꯥꯛ ꯑꯃꯗꯒꯤ ꯅꯨꯡ 27 mmꯒꯤ ꯃꯊꯛꯇ ꯂꯩꯕ ꯐꯥꯎꯕꯗ ꯁꯉꯥꯏ ꯌꯨꯝꯐꯝ ꯅꯨꯡꯐꯧ ꯄꯈꯥꯕꯦꯝꯗ ꯂꯩꯕ ꯁꯅꯥꯍꯜꯒꯤ ꯃꯅꯥ ꯃꯁꯤꯡꯅ ꯁꯦꯝꯕ ꯍꯤꯗꯥꯛ ꯊꯛꯄꯗꯒꯤ ꯅꯨꯡꯁꯤꯡ ꯄꯨꯡꯇꯨꯝ ꯇꯨꯝꯍꯟꯗꯨꯅ ꯐꯍꯟꯕ ꯉꯝꯂꯦ꯫ ꯃꯁꯤꯡꯒ, ꯀꯤꯗꯅꯤ, ꯏꯁꯤꯡ ꯀꯣꯝꯗ ꯂꯩꯕ ꯅꯨꯡꯁꯤꯡ ꯇꯨꯝꯍꯟꯗꯨꯅ ꯃꯥꯏ ꯄꯥꯛꯅ ꯂꯥꯌꯦꯡꯕ ꯉꯝꯂꯦ꯫ ꯅꯨꯡ ꯂꯩꯕꯁꯤꯡꯅ ꯑꯃꯨꯛꯇꯪ ꯆꯥꯡꯌꯦꯡ ꯇꯧꯊꯣꯛꯄꯤꯌꯨ꯫ ꯑꯀꯨꯞꯄ ꯃꯔꯣꯜꯒꯤꯗꯃꯛ ꯀꯣꯜ ꯇꯧꯕꯤꯔꯛꯎ, 9366752158꯫ ꯑꯃꯨꯛꯀ ꯍꯟꯅ, 9366752158꯫ ꯂꯥꯌꯦꯡꯖꯔꯤꯕ ꯁꯅꯥꯍꯜ, ꯁꯉꯥꯏ ꯌꯨꯝꯐꯝ ꯅꯨꯡꯐꯧ ꯄꯈꯥꯃꯦꯝ꯫ ꯍꯥꯏꯔꯤꯕ ꯍꯤꯗꯥꯛ ꯑꯁꯤ ꯊꯛꯂꯨꯕꯗꯒꯤ ꯐꯈꯤꯕ ꯃꯤꯑꯣꯏꯁꯤꯡꯗꯤ ꯊꯥꯡꯖꯝ ꯑꯣꯡꯕꯤ, ꯃꯅꯥꯎꯕꯤ ꯗꯦꯕꯤ, ꯎꯈꯣꯡꯁꯥꯡ ꯃꯃꯥꯡ ꯂꯩꯀꯥꯏ꯫ ꯑꯅꯤꯁꯨꯕꯗ ꯃꯥꯏꯕꯝ ꯖꯤꯇꯦꯟ ꯁꯤꯡ, ꯎꯈꯣꯡꯁꯥꯡ ꯃꯃꯥꯡ ꯂꯩꯀꯥꯏ꯫ ꯂꯥꯏꯁ꯭ꯔꯝ ꯃꯥꯏꯆꯣꯟ, ꯊꯧꯗꯥꯝꯗꯒꯤ꯫ ꯃꯔꯤꯁꯨꯕꯗ ꯂꯥꯏꯁ꯭ꯔꯝ ꯔꯣꯃꯦꯁ, ꯍꯩꯔꯣꯛ꯫ MD ꯑꯁꯔꯞ, ꯁꯉꯥꯏ ꯌꯨꯝꯐꯝ ꯏꯗꯤꯒꯥ ꯃꯅꯥꯛ꯫ ꯊꯣꯏꯕ ꯁꯤꯡ, ꯀꯣꯏꯖꯝ꯫ ꯔꯥꯖꯦꯁ, ꯀꯣꯏꯖꯝ꯫ ꯃꯤꯌꯥꯝꯒꯤ ꯃꯐꯝꯗ ꯅꯨꯡꯉꯥꯏꯔꯕ ꯄꯥꯎꯖꯦꯜ ꯑꯃꯇꯪ BK agency ꯍꯩꯔꯣꯛ ꯕꯖꯥꯔꯒꯤ ꯃꯥꯏꯀꯩꯗꯒꯤ ꯄꯤꯖꯔꯤ, ꯃꯗꯨꯗꯤ ꯌꯣꯠ, ꯁꯤꯃꯦꯟ ꯑꯃꯁꯨꯡ ꯗꯥꯏꯅꯥ ꯖꯤꯡꯒ ꯃꯈꯜ ꯁꯨꯅ BK agency ꯍꯩꯔꯣꯛ ꯕꯖꯥꯔꯗ ꯂꯩꯖꯔꯤ꯫ ꯂꯣꯏꯅꯅ ꯍꯥꯏꯔꯤꯕ ꯄꯣꯠꯂꯝꯁꯤꯡ ꯑꯁꯤ ꯂꯧꯕ ꯃꯇꯝꯗ ꯒꯥꯔꯤꯒꯤ ꯆꯥꯔꯖ ꯐ꯭ꯔꯤ ꯑꯣꯏꯖꯒꯅꯤ, ꯂꯣꯏꯅꯅ ꯗꯨꯀꯥꯟꯁꯤꯡꯗ ꯌꯣꯟꯅꯕꯒꯤꯁꯨ ꯍꯣꯜꯁꯦꯜꯗ ꯐꯪꯕꯤꯒꯅꯤ꯫ ꯄꯥꯝꯕꯤꯕ ꯏꯆꯤꯜ ꯏꯅꯥꯎꯁꯤꯡꯅ ꯉꯁꯤ ꯉꯁꯤꯃꯛ ꯇꯥꯟꯅꯕꯤꯌꯨ BK agency ꯍꯩꯔꯣꯛ ꯕꯖꯥꯔ꯫ ꯍꯦꯟꯅ ꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯔꯛꯎ, 8730092186꯫ ꯑꯃꯨꯛꯇꯪꯒ ꯍꯟꯅ, 8730092186꯫ BK agency ꯍꯩꯔꯣꯛ ꯕꯖꯥꯔ꯫ ꯂꯪꯁꯤꯟꯕꯤꯔꯛꯎ, ꯂꯪꯁꯤꯟꯕꯤꯔꯛꯎ, ꯍꯌꯨꯝ ꯏꯟꯇꯤꯔꯤꯌꯔꯁ꯫ ꯐꯖꯔꯕ, ꯅꯤꯡꯊꯤꯔꯕ, ꯀꯝꯐꯣꯔꯠ ꯑꯣꯏꯕ ꯀꯥ ꯑꯃꯗ ꯂꯩꯕ ꯍꯥꯏꯕꯁꯤ ꯇꯣꯞ ꯇꯣꯞꯄ ꯃꯍꯥꯎ ꯑꯃꯅꯤ꯫ ꯑꯗꯣꯝꯒꯤ ꯇꯦꯁ, ꯑꯗꯣꯝꯒꯤ ꯕꯖꯦꯠꯀꯤ ꯃꯈꯥ ꯄꯣꯟꯅ ꯐꯖꯔꯕ, ꯅꯤꯡꯊꯤꯔꯕ ꯏꯟꯇꯤꯔꯤꯌꯔ ꯗꯤꯖꯥꯏꯟ ꯇꯧꯅꯅꯕꯒꯤꯗꯃꯛ ꯂꯩꯖꯔꯦ ꯍꯌꯨꯝ ꯏꯟꯇꯤꯔꯤꯌꯔꯁ꯫ ꯍꯌꯨꯝ ꯏꯟꯇꯤꯔꯤꯌꯔꯁ, ꯑꯦꯛꯁꯄꯤꯔꯤꯌꯦꯟꯁ ꯂꯩꯔꯕ ꯇꯤꯝ ꯑꯃꯅ ꯁꯦꯝꯖꯕ ꯐꯥꯔꯝꯅꯤ꯫ ꯑꯗꯣꯝꯒꯤ ꯌꯨꯝ, ꯑꯗꯣꯝꯒꯤ ꯑꯣꯐꯤꯁ, ꯀꯃꯔꯁꯤꯌꯦꯜ ꯁ꯭ꯄꯦꯁꯀꯤ ꯑꯣꯏꯕ ꯃꯈꯜ ꯈꯨꯗꯤꯡꯒꯤ ꯏꯟꯇꯦꯔꯤꯌꯔ ꯗꯤꯖꯥꯏꯟ ꯇꯧꯖꯔꯤ꯫ ꯂꯣꯏꯅꯅ ꯀꯝꯄ꯭ꯂꯤꯠ ꯑꯦꯛꯖꯤꯀ꯭ꯌꯨꯁꯟ ꯇꯤꯝꯅ ꯄꯤꯖꯔꯤꯕ ꯁꯥꯔꯚꯤꯁꯁꯤꯡꯗꯤ gypsum false ceiling, tiling, floor finishing, carpentry works, wardrobes, TV unit ꯑꯃꯗꯤ ꯐꯔꯅꯤꯆꯔꯁ, ꯋꯥꯜ ꯐꯤꯅꯤꯁꯤꯡꯗ ꯄꯦꯟꯇꯤꯡ ꯑꯃꯗꯤ ꯋꯥꯜꯄꯦꯄꯔꯅꯆꯤꯡꯕꯅꯤ꯫ ꯃꯇꯝꯒ ꯆꯨꯅꯔꯕ, ꯁꯤꯖꯤꯟꯅꯕꯗ ꯅꯨꯡꯉꯥꯏꯔꯕ, ꯐꯖꯕ ꯃꯣꯗꯨꯂꯔ ꯀꯤꯆꯟ ꯑꯊꯨꯕ ꯃꯇꯝꯗ ꯁꯦꯝ ꯁꯥꯖꯔꯤ꯫ ꯂꯦꯡꯁꯤꯟꯕꯤꯔꯛꯎ, ꯂꯦꯡꯁꯤꯟꯕꯤꯔꯛꯎ, ꯍꯌꯨꯝ ꯏꯟꯇꯦꯔꯤꯌꯔꯁ, ꯀꯛꯆꯤꯡ ꯁꯨꯄꯔ ꯃꯥꯔꯀꯦꯠ꯫ ꯑꯀꯨꯞꯄ ꯃꯔꯣꯜꯒꯤꯗꯃꯛ ꯀꯣꯟꯇꯦꯛ ꯇꯧꯕꯤꯌꯨ, 6909966954꯫ ꯑꯃꯨꯛꯇꯪꯒ ꯍꯟꯅ, 6909966954꯫ ꯂꯥꯌꯦꯡꯖꯔꯤ, ꯂꯥꯌꯦꯡꯖꯔꯤ꯫ ꯁ꯭ꯇꯦꯠ ꯑꯃꯗꯤ ꯅꯦꯁꯅꯦꯜ ꯑꯦꯋꯥꯔꯗ ꯐꯪꯂꯕ ꯑꯦꯝ.ꯗꯤ. ꯖꯤꯌꯥ ꯎꯜ ꯍꯛ ꯎꯁꯝꯅ ꯕꯤ.ꯄꯤ. ꯅꯨꯡꯁꯪ, ꯄꯨꯛꯇ ꯒ꯭ꯌꯥꯁꯇ꯭ꯔꯤꯛ ꯀꯥꯕ, ꯇꯥꯡ ꯇꯥꯡ ꯆꯤꯛꯄ, ꯁꯥꯏꯅꯁ, ꯇꯣꯟꯁꯤꯜ, ꯑꯥꯁꯃꯥ, ꯈ꯭ꯋꯥꯡ ꯅꯥꯕ, ꯁꯤꯡꯂꯤ ꯅꯥꯎꯔꯤ ꯁꯣꯟꯊꯕ, ꯈꯣꯡꯌꯥ ꯁꯥꯕ, ꯅꯨꯄꯤꯒꯤ ꯑꯣꯏꯕ ꯂꯥꯏꯅꯥꯁꯤꯡ ꯂꯥꯌꯦꯡꯖꯔꯤ꯫ ꯂꯥꯌꯦꯡꯖꯔꯤꯕ ꯃꯐꯝ ꯃꯔꯤ ꯊꯣꯛꯅ ꯊꯝꯖꯔꯤ꯫ ꯑꯍꯥꯟꯕꯗ ꯀꯦꯀ꯭ꯔꯨ ꯚꯤꯂꯥ ꯅꯣꯔꯊ ꯑꯦ.ꯑꯣ.ꯁꯤ. ꯑꯣꯄꯣꯖꯤꯠ ꯀꯦꯀ꯭ꯔꯨꯄꯥꯠꯇ ꯑꯌꯨꯛ ꯄꯨꯡ 10ꯗꯒꯤꯅ ꯅꯨꯃꯤꯗꯥꯡꯋꯥꯏꯔꯝ ꯄꯨꯡ 5 ꯐꯥꯎꯕ ꯂꯥꯌꯦꯡꯖꯔꯤ꯫ ꯑꯅꯤꯁꯨꯕꯗ ꯃꯌꯥꯡ ꯏꯝꯐꯥꯜ ꯀꯣꯟꯆꯥꯛ ꯕꯖꯥꯔꯗ ꯑꯌꯨꯛ ꯄꯨꯡ 6ꯇꯒꯤ ꯑꯌꯨꯛ ꯄꯨꯡ 9 ꯐꯥꯎꯕ ꯂꯥꯌꯦꯡꯖꯔꯤ꯫ ꯑꯍꯨꯝꯁꯨꯕꯗꯅ ꯌꯥꯏꯔꯤꯄꯣꯛ ꯕꯥꯃꯣꯟ ꯂꯩꯀꯥꯏ ꯀꯕꯔꯁꯇꯥꯟ ꯔꯣꯗꯇ ꯌꯨꯝꯁꯀꯩꯁ ꯅꯨꯃꯤꯠ ꯑꯃꯗꯤ ꯊꯥꯡꯖ ꯅꯨꯃꯤꯠ ꯈꯨꯗꯤꯡꯒꯤ ꯑꯌꯨꯛ ꯄꯨꯡ 10ꯗꯒꯤꯅ ꯅꯨꯡꯊꯤꯜ ꯄꯨꯡ 4 ꯐꯥꯎꯕ ꯂꯥꯌꯦꯡꯖꯔꯤ꯫ ꯃꯔꯤꯁꯨꯕꯗ ꯑꯣꯜ ꯕꯖꯥꯔ ꯖꯧꯃꯤ ꯀꯣꯂꯣꯅꯤ ꯁꯤꯁꯤꯄꯨꯔꯗ ꯂꯥꯌꯦꯡꯖꯔꯤ꯫ ꯍꯦꯟꯅ ꯑꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯔꯛꯎ, 8414825323꯫ ꯑꯃꯨꯛꯀ ꯍꯟꯅ, 8414825323꯫ ꯀꯕꯤꯔꯥꯅꯤ ꯐꯨꯟꯗ꯭ꯔꯩꯃꯌꯨꯝ ꯖꯨꯕꯦꯗꯥꯕꯨ ꯊꯥꯒꯠꯄ ꯐꯣꯡꯗꯣꯛꯆꯔꯤ꯫ ꯅꯨꯡꯁꯪꯅ ꯃꯇꯝ ꯁꯥꯡꯅ ꯅꯥꯕ, ꯆꯤꯛꯄ ꯄꯣꯝꯕ, ꯃꯅꯨꯡ ꯆꯪꯕ ꯌꯥꯗꯕ, ꯃꯅꯨꯡ ꯇꯣꯏꯅ ꯆꯪꯅꯤꯡꯕ, ꯈ꯭ꯋꯥꯡ ꯅꯥꯕ, ꯂꯦꯡꯕꯥꯟ ꯅꯥꯕ ꯈꯨꯗꯤꯡꯃꯛ ꯑꯗꯨ ꯍꯤꯗꯥꯛ ꯑꯃꯨꯛꯇꯪ ꯊꯛꯄꯗ ꯄꯨꯡꯐ ꯐꯔꯦ ꯍꯥꯏꯅ ꯗꯥꯏꯃꯟ ꯔꯦꯗꯤꯑꯣꯒꯤ ꯃꯇꯦꯡꯅ ꯃꯦꯗꯥꯝꯕꯨ ꯍꯟꯅ ꯍꯟꯅ ꯊꯥꯒꯠꯄ ꯐꯣꯡꯗꯣꯛꯆꯔꯤ꯫ ꯊꯥꯒꯠꯄ ꯐꯣꯡꯗꯣꯛꯆꯔꯤꯕ ꯁꯟꯖꯨ, ꯎꯔꯤꯄꯣꯛ꯫ ꯈꯟꯅꯕꯤꯌꯨ ꯇꯥꯟꯅꯕꯤꯌꯨ, ꯀꯕꯤꯔꯥꯅꯤ ꯐꯨꯟꯗ꯭ꯔꯩꯃꯌꯨꯝ ꯖꯨꯕꯦꯗꯥ, ꯕꯦꯡꯒꯨꯟ ꯃꯈꯥ ꯃꯦꯟ ꯔꯣꯗ꯫ ꯑꯀꯨꯞꯄ ꯃꯔꯣꯜꯒꯤꯗꯃꯛ ꯀꯣꯜ ꯇꯧꯕꯤꯔꯛꯎ, 9402783274꯫ ꯑꯃꯨꯛꯇꯪꯒ ꯍꯟꯅ, 9402783274꯫ ꯍꯧꯖꯤꯛ ꯊꯧꯔꯝꯒꯤ ꯃꯈꯥ ꯇꯥꯔꯛꯄꯗ ꯑꯃꯨꯛ ꯇꯥꯕꯤꯔꯁꯤ ꯃꯅꯤꯄꯨꯔꯤ ꯅꯣꯚꯦꯜ ꯖꯍꯦꯔꯥ꯫ ꯋꯥꯔꯤꯁꯤꯒꯤ ꯕꯦꯛꯒ꯭ꯔꯥꯎꯟ ꯁ꯭ꯀꯣꯔ ꯑꯦꯗꯤꯇꯔ ꯑꯃꯁꯨꯡ ꯅꯦꯔꯦꯇꯔꯗ ꯑꯕꯣ ꯅꯤꯉꯣꯝꯕꯝ, ꯂꯣꯏꯅꯅ ꯁꯟꯗꯣꯛꯆꯔꯤꯕ ꯊꯧꯔꯝ ꯑꯁꯤ ꯇꯥꯏꯕꯪ ꯀꯨꯝꯍꯩ ꯌꯨꯇ꯭ꯌꯨꯕ ꯆꯦꯅꯦꯜ ꯑꯃꯗꯤ ꯗꯥꯏꯃꯟ ꯔꯦꯗꯤꯑꯣ ꯑꯅꯤ ꯄꯨꯟꯅ ꯈꯨꯠꯁꯝꯅꯖꯔꯒ ꯁꯟꯗꯣꯛꯆꯕ ꯊꯧꯔꯝꯅꯤ꯫ ꯇꯥꯕꯤꯔꯤꯕ ꯃꯌꯥꯝꯅꯁꯨ ꯇꯥꯏꯕꯪ ꯀꯨꯝꯍꯩ ꯌꯨꯇ꯭ꯌꯨꯕ ꯆꯦꯅꯦꯜꯕꯨ ꯁꯕꯁꯀ꯭ꯔꯥꯏꯕ ꯇꯧꯕꯤꯌꯨ ꯍꯥꯏꯕ ꯋꯥꯐꯝ ꯑꯁꯤ ꯊꯝꯖꯔꯤ꯫ ꯏꯕꯦꯝꯆꯥꯒꯤꯗ ꯅꯨꯄꯥ ꯑꯅꯤ ꯇꯨꯡꯊ ꯃꯥꯡꯊ ꯆꯪꯂꯛꯄ ꯑꯁꯤ ꯖꯍꯦꯔꯥꯅ ꯎꯔꯦ꯫ ꯃꯁꯛ ꯈꯪꯏ꯫ ꯅꯨꯄꯥ ꯑꯅꯤ ꯑꯁꯤꯅ ꯃꯥꯒꯤꯔꯣꯝꯗ ꯈꯨꯗꯣꯝꯕꯤ ꯊꯤꯟꯗꯨꯅ ꯅꯣꯛꯏ꯫ ꯋꯥ ꯃꯔꯣꯟꯗꯤ ꯇꯥꯕ ꯄꯣꯠ ꯅꯠꯇꯔꯦ꯫ ꯋꯥꯈꯜꯗꯤ ꯁꯤꯗꯒꯤ ꯎꯈ꯭ꯔꯤꯕ ꯏꯪꯈꯣꯜ ꯑꯁꯤ ꯃꯈꯣꯏꯒꯤꯅꯤ ꯍꯥꯏꯕ ꯑꯣꯏꯅ ꯎꯏ꯫ ꯑꯗꯨꯃꯛ ꯅꯠꯇ꯭ꯔꯕꯁꯨ ꯑꯥꯗ ꯃꯤ ꯑꯃ ꯁꯟ ꯇꯥꯜꯂꯤꯕꯁꯦ ꯍꯥꯏꯕꯒꯤ ꯃꯑꯣꯡ ꯑꯣꯏꯅ ꯂꯧꯔꯕꯁꯨ ꯌꯥꯏ꯫ ꯑꯅꯤ ꯑꯗꯨ ꯌꯦꯡꯊꯣꯔꯛꯏ꯫ ꯃꯈꯨꯠꯇ ꯄꯥꯏꯔꯤꯕ ꯁꯥꯖꯩ ꯑꯗꯨ ꯇꯥꯈ꯭ꯔꯦ꯫ ꯇꯥꯈ꯭ꯔꯦ ꯍꯥꯏꯕ ꯃꯥ ꯈꯪꯈꯤꯗꯦ꯫ ꯍꯦꯛ ꯑꯣꯟꯁꯤꯜꯂꯛꯄ ꯉꯝꯗꯦ꯫ ꯉꯝꯗ ꯉꯝꯗꯅ ꯑꯣꯟꯁꯤꯜꯂꯛꯇꯨꯅ ꯌꯦꯡꯈꯤꯕꯗꯗꯤ ꯑꯅꯤ ꯑꯗꯨ ꯎꯈꯤꯗꯔꯦ꯫ ꯃꯥꯡꯒꯣꯜ ꯌꯧꯈ꯭ꯔ ꯃꯥꯜꯂꯦ꯫ ꯁꯥꯖꯩ ꯂꯥꯝꯗꯨꯅ ꯐꯨꯔꯦ ꯁꯟ ꯑꯗꯨ꯫ ꯁꯟ ꯑꯗꯨꯅ ꯁꯨꯝ ꯆꯥ ꯆꯥꯗꯨꯅ ꯅꯛꯁꯤꯜꯂꯛꯄꯗ ꯖꯍꯦꯔꯥꯗ ꯊꯦꯡꯒꯗꯧꯔꯦ꯫ ꯃꯈꯨꯠ ꯍꯥꯏꯗꯔꯛꯄꯗ ꯁꯟ ꯑꯗꯨꯒꯤ ꯃꯔꯦꯡꯕꯥꯟꯗ ꯇꯥꯔꯦ꯫ ꯖꯍꯦꯔꯥꯗꯤ ꯀꯣꯔꯧꯍꯟꯕꯅ ꯐꯥꯕꯗꯧꯅ ꯂꯩꯔꯦ꯫ ꯁꯟ ꯑꯗꯨꯒꯤ ꯃꯃꯩꯅ ꯍꯥꯏꯕꯗ ꯌꯦꯠꯂꯣꯝꯗ ꯍꯥꯏꯕꯅ ꯁꯟꯒꯤ ꯌꯦꯠ ꯊꯪꯕꯗ ꯇꯣꯡꯕ ꯍꯌꯤꯡ ꯇꯥꯟꯅꯩ꯫ ꯑꯣꯏꯗ ꯍꯥꯏꯔꯛꯄꯅ ꯖꯍꯦꯔꯥꯒꯤ ꯃꯁꯥꯗ ꯇꯣꯡꯕ ꯍꯌꯤꯡꯗ ꯃꯄꯥꯏ ꯊꯣꯛꯂꯦ꯫ ꯁꯟꯒꯤ ꯄꯨꯛꯅꯣꯛꯀ ꯖꯍꯦꯔꯥꯒꯤ ꯐꯅꯦꯛ ꯈꯣꯏꯒ ꯑꯗꯨꯒ ꯊꯦꯡꯅꯈ꯭ꯔꯦ꯫ ꯁꯟꯒꯤ ꯃꯌꯥꯡꯂꯦꯟꯗ ꯖꯍꯦꯔꯥ ꯃꯈꯨꯠ ꯌꯦꯠꯅ ꯅꯥꯜꯂꯦ꯫ ꯑꯣꯏꯅ ꯃꯄꯤ ꯇꯩꯊꯣꯛꯏ꯫ ꯃꯥꯅ ꯅꯥꯜꯂꯤꯕ ꯑꯁꯤ ꯁꯟꯅꯤ ꯍꯥꯏꯕ ꯑꯁꯤ ꯖꯍꯦꯔꯥ ꯃꯇꯝ ꯑꯗꯨ ꯈꯪꯗꯦ꯫ ꯁꯟꯅꯤ ꯍꯥꯏꯕ ꯈꯪꯈꯤꯗꯔꯦ꯫ ꯁꯟ ꯑꯁꯤꯁꯨ ꯃꯇꯥ ꯑꯃꯅꯤ꯫ ꯑꯃꯤꯔꯒꯤ ꯁꯪꯒꯣꯝ ꯕꯟꯙꯥꯟ ꯄꯨꯕ ꯉꯝꯗ꯭ꯔꯕ ꯐꯖꯈ꯭ꯔꯕ ꯗꯦꯁꯤ ꯁꯟꯕꯤꯅꯤ꯫ ꯑꯃꯤꯔꯒꯤ ꯏꯃꯨꯡ ꯅꯨꯄꯤꯅ ꯍꯥꯟꯅ ꯆꯥꯟꯅ ꯇꯧꯕ ꯅꯥꯟꯕꯤꯕ ꯑꯗꯨꯅ ꯃꯉꯣꯟꯗꯗꯤ ꯍꯧꯅ ꯍꯧꯅꯅꯤ꯫ ꯑꯗꯨ ꯑꯣꯏꯅ ꯈꯟꯗꯨꯅ ꯀꯔꯤ ꯑꯃꯠꯇ ꯃꯁꯥꯗꯨ ꯂꯦꯡꯗꯦ꯫ ꯁꯟ ꯑꯁꯤꯒꯤ ꯃꯆꯥ ꯑꯗꯨꯁꯨ ꯖꯍꯦꯔꯥꯗ ꯊꯦꯡꯒꯥꯡꯅꯔꯦ꯫ ꯃꯃꯥ ꯍꯟꯖꯤꯜꯂꯛꯂꯦ꯫ ꯃꯃꯥꯅ ꯌꯦꯡꯕꯗ ꯁꯟꯅꯦ, ꯖꯍꯔꯥꯒꯤ ꯃꯨꯔꯇꯤ ꯐꯤꯔꯦꯞ, ꯏꯪꯈꯣꯜ ꯃꯇꯣꯜ ꯑꯗꯨꯒꯤ ꯙꯥꯇꯨꯒꯤ ꯀꯨꯆꯨ ꯑꯗꯨꯅꯤ, ꯅꯨꯡꯁꯥ ꯃꯉꯥꯜ ꯑꯗꯨꯅꯤ꯫ ꯃꯨꯁꯂꯃꯥꯟ ꯑꯣꯏꯅ ꯄꯣꯛꯄ ꯃꯥꯅ ꯁꯨꯝꯅ ꯇꯧꯏ ꯍꯥꯏꯕꯁꯨ ꯇꯥꯔꯔꯣꯏꯗꯕꯤ, ꯎꯕꯁꯨ ꯍꯧꯅꯗ꯭ꯔꯕ ꯒꯣꯕꯔꯙꯟ ꯍꯥꯏꯕ ꯆꯤꯡꯈꯣꯡꯒꯤ ꯀꯅꯥꯒꯨꯝꯕꯤ ꯑꯃꯒꯤ ꯃꯨꯔꯇꯤ ꯑꯗꯨ ꯇꯣꯝꯕꯤ ꯎꯔꯤ꯫ ꯏꯉꯛ ꯉꯛꯏ꯫ ꯀꯔꯤꯅꯣ ꯑꯩꯒꯤ ꯏꯆꯥ ꯑꯁꯤꯅ ꯇꯧꯔꯤꯕꯁꯤꯕꯣ? ꯁꯟ ꯑꯁꯤꯕꯨ ꯅꯥꯟꯗꯨꯅ ꯁꯥꯟꯅꯔꯤꯕ ꯑꯣꯏꯔꯦ ꯍꯥꯏꯅ ꯈꯜꯂꯤ꯫ ꯄꯥꯛ ꯀꯧꯗꯦ꯫ ꯑꯃꯨꯛꯁꯨ ꯈꯜꯂꯤ, ꯇꯣꯜꯂꯤꯗ, ꯑꯆꯧꯕ ꯂꯩꯄꯥꯛ ꯑꯃꯗ ꯄꯣꯛꯆꯔꯝ ꯅꯠꯇ꯭ꯔꯕꯁꯨ ꯃꯩꯇꯩ ꯑꯣꯏꯔꯝꯂꯕꯗꯤ ꯅꯤꯡꯊꯧꯒꯤ ꯁꯪꯒꯥꯏꯗ ꯁꯥꯠꯄꯗ ꯏꯆꯥꯒꯤ ꯀꯔꯤ ꯇꯣꯟꯒꯗꯒꯦ ꯍꯥꯏꯅ ꯃꯃꯥ ꯑꯁꯤ ꯈꯜꯂꯤ꯫ ꯃꯆꯥꯕꯨ ꯅꯨꯡꯁꯤꯈꯤꯕꯅ ꯃꯃꯤꯠꯇ ꯃꯄꯤ ꯇꯥꯔꯦ꯫ ꯃꯃꯥꯃꯛꯅ ꯎꯕ ꯋꯥꯈꯜ ꯇꯧꯕ ꯃꯇꯝ ꯑꯁꯤꯃꯛꯇꯗ ꯉꯥꯏꯍꯥꯛ ꯑꯗꯨꯝ ꯑꯣꯏꯔꯦ꯫ ꯑꯗꯨꯒꯤ ꯃꯃꯥꯡꯗꯒꯤ ꯖꯦꯍꯔꯥꯗꯤ ꯂꯩꯔꯕꯅꯤ꯫ ꯃꯥꯅ ꯏꯪꯈꯣꯜ ꯃꯇꯣꯟꯗ ꯂꯩꯕꯁꯦ ꯐꯅ ꯀꯨꯏꯔꯦ꯫ ꯃꯄꯤ ꯃꯇꯨꯝ ꯃꯇꯨꯝ ꯆꯦꯟꯊꯔꯛꯏ꯫ ꯑꯁꯤ ꯍꯦꯛ ꯍꯦꯛ ꯇꯩꯊꯣꯛꯇꯨꯅ ꯃꯤꯀꯨꯞ ꯈꯨꯗꯤꯡ ꯃꯃꯥꯡꯂꯣꯝꯗ ꯌꯦꯡꯏ꯫ ꯁꯟ ꯑꯗꯨ ꯃꯈꯨꯠꯅ ꯅꯥꯟꯕ ꯏꯇꯣꯛ ꯇꯣꯛꯇꯦ꯫ ꯅꯥꯟꯕꯤꯕꯗꯨꯗ ꯁꯟ ꯑꯗꯨꯁꯨ ꯏꯂꯦꯡ ꯂꯦꯡꯗꯦ꯫ ꯐꯅ ꯀꯨꯏꯔꯦ꯫ ꯉꯁꯤꯒꯤ ꯃꯆꯥꯒꯤ ꯃꯇꯧ ꯑꯗꯨꯗ ꯉꯁꯥꯏ ꯃꯆꯥꯅ ꯄꯥꯝꯕ ꯃꯤꯊꯥꯏ ꯖꯥꯠ ꯑꯃ ꯂꯩꯔꯨꯔꯕꯅꯤ, ꯃꯆꯥꯗ ꯄꯤꯖꯒꯦ ꯍꯥꯏꯕꯒꯤ꯫ ꯃꯃꯥꯅ ꯀꯧꯔꯛꯏ, "ꯇꯥꯜꯂꯨꯅꯨꯗ, ꯆꯥꯖꯁꯅꯨ" ꯍꯥꯏꯅ ꯀꯧꯏ꯫ ꯖꯦꯍꯔꯥꯗꯤ ꯃꯃꯥꯅ ꯀꯧꯕꯗꯨꯗꯤ ꯃꯅꯥꯗ ꯆꯪꯒꯗꯕ ꯃꯇꯝ ꯊꯣꯛꯇ꯭ꯔꯦ꯫ ꯍꯟꯅꯁꯨ ꯌꯦꯡꯗꯦ꯫ ꯑꯅꯤ ꯑꯍꯨꯝꯂꯛ ꯀꯧꯔꯦ꯫ ꯁꯥꯎꯔꯕꯣꯏꯔꯦ ꯑꯩꯒꯤ ꯏꯆꯥꯁꯦ ꯍꯥꯏꯗꯨꯅ ꯇꯣꯝꯕꯤꯅ ꯖꯦꯍꯔꯥꯒꯤ ꯃꯅꯥꯛꯇ ꯂꯥꯛꯏ꯫ ꯃꯃꯥ ꯆꯪꯂꯛꯄ ꯈꯪꯗꯦ꯫ ꯃꯃꯥꯅ ꯃꯅꯥꯛꯇ ꯂꯦꯞꯇꯨꯅ "ꯅꯪꯕꯨ ꯀꯩꯗꯧꯔꯨꯕꯒꯦꯅꯦ?" ꯍꯥꯏꯗꯨꯅ ꯃꯈꯜ ꯑꯃ ꯑꯅꯤ ꯉꯥꯡꯕ ꯖꯦꯍꯔꯥ ꯁꯨꯈꯨꯝ ꯈꯨꯝꯗꯦ꯫ ꯃꯃꯥꯅ ꯁꯥꯎꯔꯕꯅꯤ ꯅꯤꯡꯏ ꯃꯥꯕꯨ꯫ ꯖꯦꯍꯔꯥꯗꯤ ꯀꯔꯤꯃꯠꯇ ꯁꯥꯎꯗꯦ꯫ ꯃꯃꯥꯅ ꯉꯥꯡꯕ ꯂꯥꯛꯄ, ꯀꯧꯕ ꯄꯨꯝꯅꯃꯛ ꯑꯁꯤ ꯚꯥꯞ ꯇꯥꯗꯦ꯫ ꯃꯃꯤꯠꯇ ꯃꯄꯤ ꯇꯥꯗꯨꯅ ꯂꯦꯞꯄꯤ꯫ ꯃꯗꯨ ꯎꯕꯗ ꯇꯣꯝꯕꯤꯅ ꯃꯥꯕꯨ ꯁꯥꯎꯕꯅꯤ ꯍꯥꯏꯕꯁꯤꯒꯤ ꯄꯪꯋꯥꯗ ꯋꯥꯈ꯭ꯔꯦ꯫ ꯃꯃꯩꯗ ꯃꯃꯥꯅ "ꯅꯪꯕꯨꯅꯦ" ꯍꯥꯏꯗꯨꯅ ꯁꯥꯎꯔꯞ ꯀꯟꯅ ꯉꯥꯡꯕꯁꯤꯗ ꯖꯦꯍꯔꯥ ꯚꯥꯞ ꯇꯥꯗꯨꯅ ꯇꯨꯝꯃꯨꯕ ꯍꯧꯔꯛꯄ ꯃꯤꯗꯧꯅ "ꯏꯃꯥ, ꯏꯃꯥ" ꯍꯥꯏꯔꯛꯏ꯫ ꯇꯣꯝꯕꯤ ꯕꯦꯕꯤ ꯈꯪꯈ꯭ꯔꯦ, ꯑꯩꯒꯤ ꯏꯆꯥꯗꯤ ꯑꯩꯕꯨ ꯁꯥꯎꯗꯦ꯫ ꯃꯊꯣꯠ ꯀꯥꯅ ꯃꯄꯨꯡ ꯐꯥꯕ ꯏꯆꯥꯒꯤ ꯅꯤꯡꯅꯕꯒꯤ ꯂꯥꯏꯊꯨꯡꯅ ꯏꯆꯥꯅ ꯋꯥꯕꯅꯤ ꯍꯥꯏꯕ ꯚꯥꯞꯀꯤ ꯈꯨꯗꯨꯝ ꯆꯦꯠꯅ ꯐꯥꯈ꯭ꯔꯦ꯫ ꯃꯃꯥ ꯃꯆꯥꯒꯤ ꯇꯧꯅꯔꯤꯕ ꯑꯁꯤ ꯐꯇꯤꯃꯥꯟꯒ ꯇꯣꯝꯕ ꯃꯤꯌꯥꯒ ꯎꯈ꯭ꯔꯦ꯫ ꯆꯨꯗꯥ ꯑꯃꯅꯤ꯫ ꯀꯔꯤ ꯍꯥꯏꯒꯗꯕꯅꯣ, ꯉꯁꯤꯒꯤ ꯅꯨꯃꯤꯗꯥꯡꯋꯥꯏ ꯑꯁꯤꯗꯤ ꯌꯥꯝꯅ ꯅꯨꯡꯁꯤꯕ ꯍꯥꯏꯕꯗꯤ ꯌꯥꯗꯦ꯫ ꯄꯨꯛꯅꯤꯡ ꯑꯁꯤ ꯃꯔꯥꯡ ꯃꯔꯥꯡꯕ ꯑꯃ ꯇꯧꯏ꯫ ꯁꯟꯅ, ꯍꯥꯃꯦꯡꯅ ꯂꯩꯔꯛ ꯃꯆꯤꯟ, ꯂꯝꯄꯥꯛ ꯃꯆꯥ, ꯄꯥꯛꯇꯛ ꯁꯦꯟꯇꯛ ꯇꯧꯕ ꯂꯩꯄꯟ ꯃꯅꯥꯛ ꯑꯁꯤꯅꯆꯤꯡꯕꯗ ꯁꯪꯒꯨ ꯐꯥꯅ ꯑꯃ ꯑꯅꯤ ꯆꯣꯏꯅ ꯑꯁꯨꯝꯅ ꯆꯥꯔꯤ꯫ ꯑꯃꯤꯔ ꯑꯁꯤ ꯃꯥꯒꯤ ꯏꯪꯈꯣꯜ ꯑꯆꯧꯕ ꯑꯁꯤꯒꯤ ꯃꯥꯏꯀꯩ ꯃꯇꯥ ꯆꯥꯕ ꯑꯃꯗꯒꯤ ꯍꯧꯅ ꯁꯨꯝ ꯀꯨꯏꯅ ꯌꯦꯡꯗꯨꯅ ꯆꯠꯊꯣꯔꯛꯏ꯫ ꯖꯦꯍꯔꯥ ꯃꯃꯥ ꯃꯆꯥ ꯁꯟ ꯑꯗꯨꯒꯤ ꯃꯅꯥꯛꯇꯒꯤ ꯃꯌꯨꯝꯂꯣꯝꯗ ꯆꯪꯈꯤꯕ ꯁꯨꯃꯥꯡ ꯃꯇꯣꯟ ꯍꯦꯛ ꯌꯧꯕꯗ ꯑꯃꯤꯔ ꯑꯁꯤ ꯉꯁꯥꯏꯒꯤ ꯁꯟ ꯑꯗꯨꯒꯤ ꯃꯄꯥ ꯑꯗꯨ ꯌꯧꯏ꯫ ꯂꯩꯄꯟ ꯋꯥꯡꯃ ꯂꯩꯔꯛꯂꯣꯝꯗ ꯃꯅꯥꯏ ꯑꯗꯨꯒ ꯋꯥꯔꯤ ꯁꯥꯗꯨꯅ ꯅꯣꯛꯇꯨꯅ ꯈꯨꯗꯣꯝꯕꯤ ꯊꯤꯟꯗꯨꯅ ꯅꯣꯛꯏ ꯑꯃꯁꯨꯡ ꯂꯦꯞꯄꯤ꯫ ꯁꯟ ꯑꯗꯨꯗꯤ ꯑꯃꯤꯔ ꯑꯗꯨꯒꯤ ꯊꯋꯥꯏ ꯑꯣꯏꯅ ꯆꯥꯟꯅꯕꯅꯤ꯫ ꯑꯃꯤꯔ ꯑꯗꯨ ꯖꯦꯍꯔꯥꯒꯤ ꯏꯪꯈꯣꯜ ꯃꯃꯥꯡ ꯊꯪꯕ ꯐꯥꯎꯔꯤꯕ ꯑꯗꯣꯝꯗ ꯆꯪꯂꯛꯏ꯫ ꯁꯟꯗꯨꯒꯤ ꯃꯄꯥꯗ ꯉꯥꯏꯍꯥꯛ ꯋꯥꯔꯤ ꯁꯥꯔꯦ꯫ ꯐꯅ ꯀꯨꯏꯔꯦ ꯋꯥꯔꯤ ꯑꯗꯨ꯫ ꯐꯇꯤꯃꯥꯟ, ꯇꯣꯝꯕ ꯃꯤꯌꯥ, ꯃꯣꯍꯔꯤ ꯑꯍꯨꯝ ꯑꯗꯨꯗꯤ ꯑꯁꯥꯏꯗꯒꯤ ꯊꯧꯗꯧ ꯑꯁꯤ ꯌꯦꯡꯏ꯫ ꯁꯣꯝꯗ ꯇꯣꯝꯕ ꯃꯤꯌꯥꯅ, "ꯑꯃꯕꯨ ꯃꯥꯁꯨ ꯆꯥꯜꯂꯤ, ꯑꯩꯅꯁꯨ ꯆꯥꯜꯂꯤ꯫ ꯑꯗꯨꯗꯤ ꯃꯥꯒ ꯑꯩꯒꯁꯨ ꯆꯥꯟꯅꯕ ꯅꯠꯇꯕ꯭ꯔꯥ?" ꯐꯇꯤꯃꯥꯅ, "ꯃꯥꯅꯤ꯫" ꯃꯨꯟꯁꯤꯅ, "ꯑꯩꯈꯣꯏꯅ ꯍꯥꯏꯕ ꯋꯥꯗꯤ ꯐꯛꯂꯥꯡꯗ ꯇꯦꯝꯄꯥꯛꯅ ꯊꯥꯕꯅꯤ꯫" ꯑꯁꯨꯝꯅ ꯍꯥꯏꯗꯨꯅ ꯑꯎꯕꯁꯤꯡ ꯑꯁꯤ ꯉꯥꯡꯅꯗꯨꯅ ꯌꯦꯡꯏ꯫ ꯁꯟ ꯑꯗꯨ ꯉꯥꯏꯍꯥꯛ ꯌꯦꯡꯂꯒ ꯑꯃꯤꯔ ꯑꯁꯤ ꯖꯦꯍꯔꯥꯒꯤ ꯁꯨꯃꯥꯡ ꯑꯗꯣꯝꯗ ꯑꯗꯨꯝ ꯂꯥꯛꯏ꯫ ꯁꯨꯃꯥꯡ ꯃꯇꯣꯟꯗꯒꯤ ꯑꯃꯤꯔꯅ ꯍꯪꯂꯛꯏ, "ꯅꯃꯥ ꯅꯆꯥꯅ ꯆꯥꯔꯤꯕꯗꯨꯕꯨ ꯀꯔꯤꯅꯣ?" ꯖꯦꯍꯔꯥ ꯃꯃꯥ ꯃꯆꯥꯗꯤ ꯃꯤꯊꯥꯏ ꯈꯔ ꯆꯥꯗꯨꯅ ꯂꯩꯔꯝꯃꯤ꯫ ꯃꯆꯥ ꯑꯗꯨꯒꯤ ꯅꯨꯡꯉꯥꯏꯇꯕꯗꯨ ꯀꯣꯛꯅꯕ ꯍꯥꯏꯗꯨꯅ ꯃꯆꯥꯅ ꯄꯥꯝꯕ ꯃꯤꯊꯥꯏ ꯖꯥꯠ ꯑꯃ ꯂꯩꯔꯨꯏ꯫ ꯑꯃꯤꯔꯈꯣꯏ ꯂꯥꯛꯄ ꯑꯗꯨꯗ ꯃꯤꯊꯥꯏ ꯑꯗꯨ ꯌꯣꯝꯁꯤꯟꯗꯨꯅ ꯊꯝꯃꯤ꯫ ꯑꯃꯤꯔꯖꯤꯎ "ꯈꯪꯗꯔꯦꯗ" ꯍꯥꯏꯅ ꯈꯨꯝꯃꯤ꯫ ꯁꯨꯃꯥꯡꯗ ꯈꯣꯡꯐꯝ ꯑꯃ ꯑꯅꯤ ꯂꯦꯞꯄꯤ꯫ ꯆꯧꯀꯤ ꯄꯨꯔꯛꯎ ꯍꯥꯏꯗꯨꯅ ꯖꯦꯍꯔꯥꯅ ꯆꯧꯀꯤ ꯑꯃ ꯄꯨꯊꯣꯛꯇꯨꯅ ꯑꯃꯤꯔꯒꯤ ꯊꯥꯔꯤ꯫ ꯐꯝꯃꯣꯏꯗ ꯍꯥꯏꯗꯨꯅ ꯑꯃꯤꯔ ꯑꯁꯤ ꯉꯥꯏꯍꯥꯛ ꯆꯧꯀꯤ ꯑꯗꯨ ꯄꯥꯏꯗꯨꯅ ꯂꯦꯞꯄꯤ꯫ ꯃꯇꯝ ꯑꯁꯤꯗ ꯒꯣꯄꯥꯜ ꯑꯁꯤ ꯏꯕꯦꯝꯆꯥꯈꯣꯏꯒꯤ ꯌꯨꯝꯖꯥꯎꯒꯤ ꯃꯈꯥ ꯊꯪꯕ ꯅꯥꯀꯜ ꯑꯗꯣꯝꯗ ꯀ꯭ꯋꯥ ꯆꯥꯕꯒꯤꯗꯃꯛ ꯃꯀꯣꯛ ꯉꯥꯎꯏ ꯍꯥꯏꯗꯨꯅ ꯏꯕꯦꯝꯆꯥꯅ ꯏꯁꯤꯡ ꯍꯩ꯫ ꯃꯆꯤꯟ ꯇꯦꯡꯏ꯫ ꯌꯦꯡꯊꯣꯛꯈꯤꯕꯗ ꯖꯍꯦꯔꯥꯒꯤ ꯁꯨꯃꯥꯡꯗ ꯑꯃꯤꯔ ꯂꯩꯕ, ꯃꯥꯡꯒꯣꯟꯗ ꯃꯃꯥ ꯃꯆꯥ ꯂꯩꯕ ꯑꯁꯤ ꯎꯔꯦ꯫ ꯑꯎꯕꯅ ꯑꯇꯥꯕꯒꯨꯝ ꯈꯪꯗꯦ, ꯑꯇꯥꯕꯁꯨ ꯑꯎꯕꯒꯨꯝ ꯈꯪꯗꯦ꯫ ꯀꯨꯟꯖꯣꯁꯨ ꯊꯣꯛꯇꯨꯅ ꯌꯦꯡꯏ꯫ ꯚꯗ꯭ꯔꯂꯣꯛ ꯑꯃꯅ ꯃꯆꯥ ꯃꯅꯥꯏꯅ ꯅꯨꯡꯁꯤꯅꯗꯨꯅ ꯂꯪꯅꯕ ꯈꯣꯠꯅꯕ ꯋꯥꯍꯩ ꯋꯥꯇꯥ ꯈꯔꯅ ꯂꯛꯅꯩ꯫ ꯑꯁꯤ ꯐꯥꯎꯕ ꯐꯇꯤꯃꯥꯟꯈꯣꯏ ꯑꯗꯨ ꯇꯥꯔꯤ ꯑꯃꯁꯨꯡ ꯌꯦꯡꯏ꯫ ꯑꯗꯨꯗꯒꯤ ꯐꯇꯤꯃꯥꯟꯈꯣꯏꯒꯤ ꯑꯗꯣꯝꯗ ꯐꯥꯎꯗꯨꯅ ꯃꯥꯒꯤ ꯃꯌꯨꯝꯗ ꯆꯠꯈꯤ꯫ ꯐꯇꯤꯃꯥꯟꯈꯣꯏ ꯃꯈꯣꯏ ꯑꯍꯨꯝ ꯑꯁꯤ ꯏꯃꯨꯡꯗ ꯂꯩꯁꯤꯟꯗꯨꯅ ꯂꯩꯈ꯭ꯔꯦ꯫ ꯑꯃꯤꯔ ꯑꯁꯤꯕꯨ ꯎꯍꯟꯗꯦ꯫ ꯏꯕꯦꯝꯆꯥ, ꯒꯣꯄꯥꯜ, ꯀꯨꯟꯖꯣ ꯃꯈꯣꯏ ꯑꯍꯨꯝ ꯑꯁꯤ ꯉꯥꯏꯍꯥꯛ ꯋꯥꯔꯤ ꯁꯥꯔꯦ꯫ ꯖꯍꯦꯔꯥꯕꯨ ꯃꯥꯒꯤꯗ ꯆꯪꯍꯟꯒꯅꯨ ꯍꯥꯏꯔꯦ꯫ ꯋꯥ ꯊꯣꯛꯏ ꯍꯥꯏꯕ ꯑꯄꯨꯝꯕ ꯑꯁꯤ ꯏꯕꯦꯝꯆꯥꯅ ꯇꯝꯗꯨꯅ ꯂꯣꯏꯅ ꯒꯣꯄꯥꯜ, ꯀꯨꯟꯖꯣ ꯇꯥꯔꯦ꯫ ꯑꯍꯨꯝ ꯑꯁꯤ ꯋꯥꯔꯤ ꯃꯇꯥꯡ ꯑꯇꯩꯁꯨ ꯄꯨꯝꯅꯃꯛ ꯑꯁꯤ ꯁꯥꯟꯅꯔꯝꯃꯒ ꯏꯕꯦꯝꯆꯥꯒ ꯒꯣꯄꯥꯜꯒ ꯏꯃꯨꯡꯗ ꯆꯪꯈꯤꯗꯨꯅ ꯍꯤꯗꯥꯛ ꯉꯥꯟꯊꯛ ꯑꯃꯔꯣꯝ ꯋꯥ ꯑꯃ ꯉꯥꯡꯅꯩ꯫ ꯑꯣꯏꯔꯝꯕ ꯌꯥꯏ ꯍꯥꯏꯅ ꯅꯤꯡꯏ꯫ ꯋꯥꯐꯝ ꯑꯗꯨ ꯁꯤꯅꯤ, ꯑꯗꯨꯅꯤ, ꯑꯗꯥꯅꯤ ꯍꯥꯏꯗꯅ ꯍꯥꯏꯕꯃꯛꯇꯤ ꯀꯨꯟꯖꯣ ꯇꯥꯗꯔꯦ꯫ ꯏꯃꯨꯡꯗꯒꯤ ꯑꯅꯤꯅ ꯊꯣꯔꯛꯄꯗ ꯊꯤꯟꯗꯔꯦ꯫ "ꯏꯕꯨꯡꯉꯣ, ꯂꯦꯡꯂꯁꯤ, ꯏꯕꯦꯝꯃ, ꯑꯩꯈꯣꯏ ꯆꯠꯂꯒꯦ꯫ ꯇꯥꯗ ꯃꯥ ꯏꯕꯨꯡꯉꯣ, ꯌꯧꯕꯤꯔꯣ" ꯍꯥꯏꯅꯗꯨꯅ ꯒꯣꯄꯥꯜ, ꯀꯨꯟꯖꯣ ꯊꯣꯔꯛꯂꯦ꯫ ꯑꯅꯤꯁꯤ ꯋꯥꯔꯤ ꯁꯥꯗꯨꯅ ꯒꯣꯄꯥꯜꯒꯤꯗ ꯂꯥꯛꯑꯦ꯫ ꯉꯥꯏꯍꯥꯛ ꯐꯝꯃꯦ꯫ ꯆꯥꯒꯗꯕ ꯈꯔ ꯆꯥꯔꯦ꯫ ꯁꯟꯙ꯭ꯌꯥꯒꯤ ꯃꯃꯥꯡ ꯑꯣꯏꯅ ꯑꯅꯤꯃꯛ ꯀꯨꯟꯖꯣꯒꯤꯗ ꯑꯃꯨꯛ ꯊꯨꯡꯉꯔꯦ꯫ ꯀꯨꯟꯖꯣꯒꯤ ꯃꯆꯦꯝꯅꯤ ꯃꯨꯈꯤ ꯂꯩꯔꯝꯃꯤ꯫ ꯍꯥꯏꯔꯛꯏ, "ꯏꯕꯨꯡꯉꯣ, ꯀꯗꯥꯏꯗ ꯆꯠꯂꯨꯔꯤꯕꯅꯣ? ꯏꯆꯦꯝꯗꯤ ꯏꯃꯥ ꯍꯨꯟꯗꯣꯛꯇꯨꯅ ꯆꯠꯄ ꯉꯝꯗꯗꯨꯅ ꯂꯩꯔꯝꯃꯤꯕꯅꯤ꯫" ꯀꯨꯟꯖꯣꯅ, "ꯏꯆꯦꯝꯗꯤ ꯀꯗꯥꯏ ꯆꯠꯂꯨꯕꯒꯦ?" ꯃꯆꯦꯝꯅ, "ꯏꯆꯦꯝ ꯅꯪꯒ ꯎꯅꯒꯦ ꯂꯥꯛꯄꯅꯤ꯫" ꯀꯨꯟꯖꯣꯅ, "ꯀꯔꯤꯒꯤꯅꯣ?" ꯃꯆꯦꯝꯅ, "ꯀꯔꯤ ꯊꯣꯏꯗꯣꯛꯄꯗꯤ ꯅꯠꯇꯦ꯫" ꯑꯁꯨꯝꯅ ꯍꯥꯏꯗꯨꯅ ꯃꯕꯨꯛꯀꯤ ꯋꯥ ꯑꯗꯨ ꯐꯣꯡꯗꯣꯛꯅ ꯍꯥꯏꯗꯔꯦ꯫ ꯒꯣꯄꯥꯜꯒ ꯃꯨꯈꯤꯒ ꯂꯦꯡꯒꯥꯅꯤ꯫ ꯁꯛꯀꯤ ꯃꯈꯩꯗꯤ ꯈꯪꯅꯩ, ꯀꯧꯅꯗꯦ꯫ ꯒꯣꯄꯥꯜꯁꯨ ꯈꯨꯔꯥꯏ ꯃꯆꯥꯅꯤ ꯍꯥꯏꯕꯁꯤꯗꯤ ꯃꯨꯈꯤ ꯃꯨꯟꯅ ꯈꯪꯏ꯫ ꯒꯣꯄꯥꯜꯕꯨ ꯃꯨꯈꯤꯁꯤꯅ ꯀꯤ꯫ ꯀꯨꯟꯖꯣꯒꯤ ꯃꯆꯦ ꯑꯣꯏꯔꯦ ꯍꯥꯏꯅ ꯒꯣꯄꯥꯜꯅ ꯅꯨꯃꯤꯠ ꯑꯁꯤꯗ ꯈꯪꯏ꯫ ꯃꯃꯥ ꯑꯅꯥꯕ ꯑꯁꯤ ꯈꯔ ꯐꯔꯗꯨꯅ ꯃꯇꯝ ꯑꯁꯤꯗ ꯃꯥꯡꯒꯣꯟ ꯐꯥꯎꯕ ꯊꯣꯛꯄ ꯉꯝꯃꯦ꯫ ꯁꯟꯙ꯭ꯌꯥ ꯑꯣꯏꯔꯦ꯫ ꯃꯃꯥ ꯑꯁꯤ ꯏꯃꯨꯡꯗ ꯆꯪꯂꯦ꯫ ꯒꯣꯄꯥꯜ ꯆꯪꯗꯨꯅ ꯃꯃꯥꯒꯤ ꯃꯅꯥꯛꯇ ꯐꯝꯃꯤ꯫ ꯋꯥꯔꯤ ꯁꯥꯔꯤ꯫ ꯃꯆꯤꯟ ꯃꯧꯄ꯭ꯋꯥ ꯃꯄꯥꯟꯗ ꯋꯥ ꯑꯃꯅꯤ ꯇꯥꯟꯅꯔꯦ꯫ "ꯏꯃꯥ, ꯑꯩ ꯆꯠꯂꯒꯦ, ꯉꯥꯏꯍꯥꯛ ꯐꯝꯕꯤꯍꯧꯈꯤꯁꯤ꯫" ꯐꯅꯤ ꯍꯥꯏꯗꯨꯅ ꯃꯨꯈꯤ ꯆꯠꯈ꯭ꯔꯦ꯫ ꯉꯥꯏꯍꯥꯛ ꯂꯩꯔꯒ ꯖꯥꯃꯤꯅꯤ ꯂꯥꯛꯏ꯫ ꯒꯣꯄꯥꯜꯕꯨ ꯖꯥꯃꯤꯅꯤꯅ, "ꯂꯩꯕꯤꯔꯝꯃꯤꯔꯥ?" "ꯇꯥꯗꯕꯨ꯫" ꯋꯥꯔꯤ ꯁꯥꯗꯨꯅ ꯐꯝꯃꯤ꯫ ꯀꯨꯟꯖꯣ ꯑꯁꯤ ꯆꯥꯛ ꯊꯣꯡꯈ꯭ꯔꯦ꯫ ꯆꯥꯛꯈꯨꯝꯗꯒꯤ ꯀꯨꯟꯖꯣꯅ, "ꯑꯩꯈꯣꯏꯒꯤ ꯏꯕꯥꯏ ꯑꯗꯨ ꯅꯥꯔꯦ ꯍꯥꯏꯗꯨꯅ ꯆꯤꯊꯤ ꯂꯥꯛꯏ ꯍꯥꯏ꯫ ꯑꯩꯅ ꯏꯃꯥ ꯍꯨꯟꯗꯣꯛꯇꯅ, ꯈꯪꯗꯦ, ꯂꯨ ꯑꯀꯣꯛꯄꯗ ꯂꯦꯟ ꯇꯥꯏ ꯍꯥꯏꯕꯗꯨ ꯍꯦꯛ ꯇꯥꯏꯗ꯫" ꯖꯥꯃꯤꯅꯤꯅ, "ꯅꯥꯒꯗꯧꯒꯨꯝ ꯇꯥꯔꯦꯗ, ꯇꯥꯗ ꯇꯥꯈꯤꯕ ꯃꯌꯥꯎꯔꯤꯒꯗ꯭ꯔꯥ?" ꯍꯥꯏꯔꯒ ꯃꯌꯥꯝ ꯑꯁꯤ ꯅꯣꯛꯏ꯫ ꯃꯃꯥꯅ, "ꯅꯆꯦꯅ ꯅꯪꯕꯨ ꯅꯕꯥꯏꯒꯤ ꯃꯅꯥꯛꯇ ꯆꯠꯍꯟꯅꯤꯡꯏ꯫ ꯏꯃꯥꯅ ꯈꯔ ꯐꯔꯗꯨꯅ ꯑꯉꯥꯡꯁꯤꯡꯒ ꯂꯩꯃꯤꯟꯅꯕ ꯌꯥꯔꯕꯗꯤ꯫ ꯈꯪꯗꯦꯗ, ꯑꯐꯕ ꯍꯥꯏꯕꯁꯤꯗꯤ ꯑꯩꯈꯣꯏꯗꯗꯤ ꯏꯊꯣꯛ ꯊꯣꯛꯇ꯭ꯔꯕ꯫ ꯃꯈꯣꯏ ꯃꯆꯥꯁꯤꯡ ꯑꯗꯨꯅ ꯑꯩꯒꯤ ꯏꯅꯥꯛꯇ ꯃꯔꯩꯅꯤꯡꯗ ꯑꯗꯨꯒ꯫" ꯑꯁꯨꯝꯅ ꯍꯥꯏ꯫ ꯀꯨꯟꯖꯣꯅ, "ꯏꯆꯦꯗ ꯅꯠꯇꯦ, ꯏꯃꯥꯁꯨ ꯆꯠꯍꯟꯅꯤꯡꯏꯗ꯫" ꯑꯁꯨꯝꯅ ꯋꯥꯔꯤ ꯋꯥꯇꯥꯏ ꯁꯥꯟꯅꯔꯒ ꯖꯥꯃꯤꯅꯤ ꯑꯁꯤ ꯆꯠꯈ꯭ꯔꯦ꯫ ꯃꯃꯥ ꯆꯥꯛ ꯄꯤꯖꯔꯒ ꯒꯣꯄꯥꯜ ꯀꯨꯟꯖꯣ ꯑꯅꯤ ꯃꯥꯡꯒꯣꯜꯗ ꯍꯤꯗꯥꯛ ꯊꯛꯇꯨꯅ ꯐꯝꯃꯤ, ꯋꯥꯔꯤ ꯁꯥꯔꯤ꯫ ꯄꯨꯔꯅꯤꯃꯥ ꯃꯇꯨꯡ 4-5ꯅꯤ ꯀꯣꯟꯕꯒꯤ ꯊꯥꯅ ꯋꯥꯇꯣꯟ ꯍꯦꯟꯅ ꯀꯥꯔꯛꯂꯦ꯫ ꯑꯊꯦꯡ ꯑꯉꯟ ꯑꯅꯤꯃꯛ ꯇꯨꯝꯈ꯭ꯔꯕ ꯃꯇꯝꯅꯤ꯫ ꯅꯤꯡꯅꯕꯒꯤ ꯅꯨꯡꯁꯤꯠ ꯑꯏꯪꯕꯗ ꯈꯥꯏꯅꯕꯒꯤ ꯃꯩꯁꯥ ꯈꯥꯡꯕ ꯃꯤ ꯈꯔꯇ ꯇꯨꯝꯅꯗꯕ ꯃꯉꯥꯏꯔꯦ꯫ ꯑꯆꯤꯛꯄ ꯑꯍꯤꯡ ꯍꯥꯏꯕꯗꯨ ꯑꯣꯏꯔꯛꯂꯦ꯫ ꯅꯨꯡꯁꯤꯠꯅ ꯂꯤꯔꯤ ꯂꯤꯔꯤ ꯁꯤꯠꯄ ꯎꯅꯥ ꯋꯥꯅꯥ ꯑꯁꯤ ꯈꯔ ꯈꯔ ꯏꯍꯥꯏ ꯍꯥꯏ꯫ ꯄ꯭ꯔꯤꯊꯤꯕꯤ ꯑꯁꯤ ꯏꯆꯤꯛ ꯆꯤꯛꯅ ꯏꯂꯦꯡ ꯂꯦꯡꯕꯒꯨꯝ ꯇꯧꯏ꯫ ꯂꯤꯛꯂꯥꯅ ꯃꯔꯤꯛ ꯃꯔꯤꯛ ꯆꯥꯏꯔꯕ ꯎꯅꯥꯁꯤꯡꯁꯤ ꯊꯥꯕꯜꯒꯤ ꯏꯄꯣꯝꯗ ꯅꯤꯛ ꯅꯤꯛ ꯂꯥꯎꯅ ꯇꯥꯎꯕꯒꯨꯝ ꯎꯔꯦ꯫ ꯎꯅꯥ ꯋꯥꯅꯥꯇꯅ ꯂꯦꯡꯕ ꯅꯠꯇꯦ, ꯀꯨꯟꯖꯣꯒꯤ ꯃꯄꯨꯛꯅꯤꯡ ꯑꯁꯤꯁꯨ ꯏꯍꯥꯏ ꯍꯥꯏꯔꯦ꯫ ꯏꯆꯤꯛ ꯆꯤꯛꯅ ꯅꯤꯜꯂꯤ꯫ ꯃꯤꯑꯣꯏꯕꯒꯤ ꯄꯨꯛꯅꯤꯡꯒꯤ ꯁꯛꯐꯝ ꯑꯗꯨ ꯄ꯭ꯔꯀꯤꯇꯤ ꯗꯦꯕꯤꯅ ꯍꯦꯛ ꯍꯦꯛ ꯑꯣꯏꯕ ꯃꯔꯝꯅ ꯅꯤꯡꯅꯕꯒꯤ ꯑꯋꯥꯕ ꯏꯄꯥꯛꯇ ꯄ꯭ꯔꯀꯤꯇꯤꯅ ꯇꯥꯎꯔꯤ꯫ ꯑꯋꯥꯕꯅ ꯑꯋꯥꯕꯕꯨ ꯎꯔꯒ ꯂꯩꯕ ꯉꯝꯗꯦ꯫ ꯑꯍꯤꯡ ꯑꯁꯤꯒꯤ ꯁꯛꯁꯤ ꯎꯔꯨꯔꯒ ꯀꯨꯟꯖꯣ ꯌꯦꯡꯕ ꯂꯩꯕ ꯉꯝꯗꯦ꯫ ꯑꯋꯥꯕꯒꯤ ꯃꯊꯛꯇ ꯑꯋꯥꯕ ꯑꯣꯏꯔꯦ꯫ ꯑꯅꯤ ꯑꯁꯤꯅ ꯑꯍꯤꯡꯗ ꯈꯟꯅꯒꯗꯕ ꯋꯥꯐꯝꯗꯤ, ꯑꯍꯥꯟꯕꯗ ꯒꯣꯄꯥꯜ ꯏꯕꯦꯝꯆꯥ ꯑꯅꯤꯗ ꯌꯨꯝ ꯄꯥꯜꯂꯣꯏ ꯍꯥꯏꯕ, ꯑꯅꯤꯁꯨꯕꯗ ꯋꯥ ꯊꯣꯛꯂꯦ, ꯏꯕꯦꯝꯆꯥꯗ ꯆꯪꯕ ꯌꯥꯗꯔꯦ ꯍꯥꯏꯕ, ꯑꯍꯨꯝꯁꯨꯕꯗ ꯄꯥꯡꯒꯟ ꯃꯌꯥꯝꯅ ꯑꯃꯤꯔ ꯑꯗꯨꯅ ꯖꯍꯦꯔꯥꯕꯨ ꯌꯥꯝꯅ ꯆꯥꯜꯂꯦ ꯍꯥꯏꯕ ꯑꯁꯤꯒ ꯂꯣꯏꯅꯅ ꯅꯍꯥꯟ ꯑꯃꯤꯔꯅ ꯁꯨꯃꯥꯡꯗ ꯂꯦꯞꯍꯧꯕ ꯅꯨꯃꯤꯠ ꯑꯁꯤꯗ ꯖꯍꯦꯔꯥ ꯂꯥꯛꯇꯨꯅ ꯃꯈꯣꯏ ꯑꯅꯤꯒꯤ ꯎꯅꯕ ꯐꯪꯂꯛꯇꯕ, ꯃꯔꯤꯁꯨꯕꯗ ꯀꯨꯟꯖꯣꯒꯤ ꯋꯥ ꯉꯥꯡꯅꯕꯗ ꯒꯣꯄꯥꯜ ꯏꯕꯦꯝꯆꯥ ꯑꯅꯤꯒꯤ ꯃꯥꯡꯗ ꯖꯍꯦꯔꯥ ꯃꯃꯤꯠꯇ ꯃꯄꯤ ꯇꯥꯈꯤꯕ, ꯄꯨꯝꯅꯃꯛ ꯑꯁꯤꯕꯨ ꯀꯔꯤꯅꯣ ꯍꯥꯏꯕ ꯑꯁꯤꯅꯤ꯫ ꯈꯟꯅꯔꯤꯕ ꯑꯁꯤꯗ ꯏꯕꯦꯝꯆꯥꯅ ꯊꯕꯛ ꯑꯁꯤꯗ ꯄꯨꯛꯅꯤꯡ ꯆꯪꯗꯔꯦ ꯍꯥꯏꯕ ꯑꯁꯤꯃꯁꯨ ꯑꯅꯤꯅ ꯎꯔꯦ꯫ ꯖꯍꯦꯔꯥꯒꯨꯝꯕꯤ ꯅꯨꯄꯤ ꯃꯆꯥ ꯑꯃꯗ ꯒꯣꯄꯥꯜ ꯀꯨꯟꯖꯣꯅ ꯄꯨꯟꯁꯤꯁꯤꯃꯒꯤ ꯆꯠꯅꯒꯗꯕ ꯋꯥꯕꯨ ꯉꯥꯡꯅꯕ ꯍꯥꯏꯕ ꯑꯗꯨꯕꯨ ꯊꯕꯛ ꯄꯥꯡꯊꯣꯛꯄ ꯃꯄꯥ ꯑꯣꯏꯗꯦ꯫ ꯊꯕꯛ ꯄꯥꯡꯕ ꯄꯥꯡꯗꯕꯗꯤ ꯊꯝꯈꯣ, ꯃꯨꯁꯂꯃꯥꯟ ꯅꯨꯄꯤꯕꯨ ꯍꯤꯟꯗꯨꯅ ꯍꯤꯟꯗꯨ ꯑꯣꯏꯅ ꯊꯨꯡꯅꯕ ꯍꯥꯏꯕ ꯑꯁꯤꯃꯁꯨ ꯑꯣꯏꯕ ꯌꯥꯗꯦ꯫ ꯀꯨꯟꯖꯣꯗꯤ ꯃꯆꯦ ꯃꯨꯈꯤ ꯀꯧꯕꯒ ꯑꯅꯤꯇ ꯄꯣꯛꯏ꯫ ꯃꯃꯥꯗꯣ ꯑꯍꯜ ꯑꯣꯏꯔꯦ, ꯑꯗꯨꯒꯤ ꯃꯊꯛꯇ ꯁꯣꯜꯂꯦ, ꯅꯥꯔꯤ꯫ ꯃꯆꯦ ꯃꯁꯤꯁꯨ ꯂꯥꯏꯔꯕꯅ ꯈꯝ ꯊꯦꯡꯏ꯫ ꯑꯁꯤ ꯐꯥꯎꯕ ꯈꯟꯅꯔꯦ꯫ ꯑꯉꯥꯡ ꯑꯁꯤ ꯂꯝ ꯍꯦꯟꯕ ꯌꯥꯕ ꯑꯉꯥꯡ ꯅꯠꯇꯔꯦ꯫ ꯑꯗꯨꯗꯤ ꯖꯍꯦꯔꯥꯕꯨ ꯅꯤꯡꯉꯤꯕ ꯑꯁꯤꯗꯤ ꯇꯣꯛꯀꯗ꯭ꯔꯥ ꯍꯥꯏꯕꯗ ꯆꯠꯇꯕꯗꯤ ꯌꯥꯏ, ꯂꯝꯕꯤ ꯑꯗꯨ ꯃꯥꯡꯕꯗꯤ ꯌꯥꯗꯦ꯫ ꯀꯨꯟꯖꯣꯅ ꯖꯍꯦꯔꯥꯕꯨ ꯅꯤꯡꯕꯗꯨ ꯑꯁꯨꯝ ꯑꯁꯨꯝ ꯇꯥꯝꯈꯤꯕꯁꯨ ꯌꯥꯏ꯫ ꯍꯧꯖꯤꯛ ꯖꯍꯦꯔꯥ ꯑꯁꯤꯅ ꯀꯨꯟꯖꯣꯕꯨ ꯅꯤꯡꯕꯔꯥ ꯍꯥꯏꯕ ꯋꯥꯐꯝ ꯑꯁꯤ ꯈꯟꯅꯔꯛꯂꯦ꯫ ꯃꯁꯤꯗ ꯑꯌꯨꯛ ꯅꯨꯡꯊꯤꯜ ꯍꯨꯟꯗꯣꯔꯛꯄꯗ ꯑꯣꯏꯖꯕ ꯊꯝꯕꯥꯜꯒꯤ ꯃꯥꯏꯊꯣꯡ, ꯅꯤꯡꯖꯕꯒꯤ ꯏꯁꯤꯡꯗ ꯁꯥꯠꯆꯕ ꯃꯥꯒꯤ ꯅꯑꯣꯡꯅ ꯀꯨꯟꯖꯣꯒꯤ ꯑꯆꯧꯕ ꯊꯃꯣꯏ ꯂꯝꯗꯝꯒꯤ ꯄꯥꯃꯦꯟꯗ ꯌꯦꯠꯇꯅ ꯂꯩꯈ꯭ꯔꯦ꯫ ꯅꯤꯡꯖꯕ ꯏꯁꯤꯡꯗ ꯁꯥꯠꯆꯕ ꯃꯥꯒꯤ ꯅꯑꯣꯡꯗ ꯀꯨꯟꯖꯣꯒꯤ ꯑꯆꯧꯕ ꯊꯃꯣꯏ ꯂꯝꯗꯝꯒꯤ ꯄꯥꯃꯦꯟꯗ ꯌꯦꯠꯇꯅ ꯂꯩꯈ꯭ꯔꯦ꯫ ꯑꯍꯤꯡꯒꯤ ꯃꯄꯥꯎ ꯁꯟꯙ꯭ꯌꯥꯅ ꯅꯨꯡꯊꯤꯜꯒꯤ ꯃꯄꯥꯎ ꯆꯤꯡꯈꯩꯅ ꯇꯥꯛꯄꯒꯨꯝ ꯖꯍꯦꯔꯥꯒꯤ ꯃꯄꯨꯛꯄꯨ ꯃꯃꯤꯠꯇꯒꯤ ꯃꯄꯤꯅ ꯒꯣꯄꯥꯜꯗ ꯇꯥꯛꯈꯤ꯫ ꯑꯗꯨꯅ ꯒꯣꯄꯥꯜ ꯃꯥꯕꯨꯁꯨ ꯌꯦꯡꯁꯤꯟꯕꯤꯔꯦ꯫ ꯃꯥꯒꯤ ꯇꯠꯐꯗꯕ ꯂꯪꯖꯥ ꯃꯆꯥ ꯑꯁꯤꯅ ꯑꯅꯤ ꯑꯁꯤ ꯐꯥꯗꯨꯅ ꯊꯝꯈ꯭ꯔꯦ꯫ ꯅꯤꯡꯅꯕꯗꯤ ꯍꯧꯅꯩ, ꯅꯤꯡꯒꯅꯤ꯫ ꯍꯩꯔꯥꯡ, ꯍꯩ ꯂꯩꯔꯥꯡ ꯄꯥꯝꯕꯤ ꯃꯄꯥꯟ ꯃꯔꯥ ꯐꯨꯛꯇꯨꯅ ꯇꯥꯏꯑꯣꯟꯅꯕ ꯅꯤꯡꯅꯕꯒꯤ ꯑꯀꯟꯕ ꯏꯔꯩꯃꯛꯇꯤ ꯊꯣꯛꯇꯕꯣꯏꯅ ꯍꯥꯏꯅ ꯒꯣꯄꯥꯜ ꯀꯨꯟꯖꯣ ꯑꯅꯤ ꯍꯥꯏꯅꯔꯦ꯫ ꯈꯟꯅꯕ ꯃꯈꯩ ꯍꯥꯟꯅꯒꯤ ꯑꯗꯨ ꯃꯉꯥꯏ꯫ ꯈꯟꯅꯕ ꯌꯥꯕ ꯃꯈꯩ ꯈꯟꯅꯔꯒ ꯐꯔꯦ, ꯃꯤ ꯑꯃꯗ ꯍꯥꯏꯔꯒꯅꯨꯁꯤ꯫ ꯅꯪ ꯑꯩꯅ ꯑꯃꯨꯛꯇ ꯊꯦꯡꯅꯅꯕ ꯃꯋꯥ ꯑꯃꯇꯪ ꯇꯥꯅꯕ ꯍꯣꯠꯅꯔꯁꯤ꯫ ꯑꯩ ꯍꯨꯏꯁꯥꯔ ꯇꯧꯔꯒꯦ ꯍꯥꯏꯅ ꯒꯣꯄꯥꯜꯅ ꯂꯦꯞꯂꯦ꯫ ꯇꯣꯝꯕ ꯃꯤꯌꯥ ꯐꯇꯤꯃꯥꯟ ꯑꯅꯤ ꯍꯦꯛ ꯉꯝꯖꯕ ꯃꯈꯩ ꯇꯧꯗꯨꯅ ꯖꯍꯦꯔꯥꯕꯨ, ꯃꯃꯥꯕꯨ ꯃꯨꯟꯁꯤꯗ ꯍꯨꯜꯂꯦ꯫ ꯀꯣꯂꯨꯞ ꯑꯁꯤꯗ ꯑꯃꯨꯛ ꯃꯩꯇꯩ ꯙꯔꯃ ꯄꯥꯝꯃꯦ, ꯀꯥꯐꯤꯔꯅꯤ, ꯊꯝꯕ ꯇꯤꯟꯅꯕ ꯍꯧꯅꯗꯦ꯫ ꯍꯦꯛ ꯉꯝꯕ ꯃꯈꯩ ꯍꯣꯠꯅꯗꯨꯅ ꯊꯨꯅ ꯇꯥꯟꯊꯣꯛꯄꯗꯅ ꯑꯐꯕꯅꯤ ꯍꯥꯏꯅ ꯃꯤ ꯈꯨꯗꯤꯡꯗ ꯋꯥꯔꯤ ꯇꯧꯗꯨꯅ ꯃꯤ ꯈꯣꯝꯕ ꯍꯧꯈ꯭ꯔꯦ꯫ ꯑꯃꯔꯣꯝꯗ ꯑꯃꯨꯛ ꯑꯃꯤꯔ ꯅꯨꯄꯤ ꯑꯉꯥꯡꯗ ꯖꯍꯦꯔꯥ ꯑꯁꯤꯕꯨ ꯑꯃꯤꯔꯅ ꯈꯤꯇꯪ ꯂꯨꯅ ꯇꯧꯃꯟꯈ꯭ꯔꯦ꯫ ꯖꯍꯦꯔꯥꯅꯗꯕꯨ ꯍꯥꯏꯔꯕꯗꯤ ꯐꯔꯦ ꯐꯔꯦ, ꯐꯠꯇ꯭ꯔꯦ ꯐꯠꯇ꯭ꯔꯦ, ꯌꯥꯝꯅ ꯑꯀꯥꯏꯕ ꯂꯥꯛꯂꯒꯅꯤ ꯍꯥꯏꯅ ꯋꯥꯍꯩꯒꯤ ꯑꯃꯣꯠ ꯑꯃꯣꯠꯄ ꯂꯩꯈꯣꯝ ꯉꯥꯛꯇ ꯆꯥꯏꯁꯤꯜꯂꯦ꯫ ꯑꯃꯤꯔꯒꯤ ꯑꯉꯧꯕ ꯄꯨꯛꯅꯤꯡꯒꯤ ꯃꯐꯝ ꯈꯨꯗꯤꯡ ꯑꯃꯣꯠꯄ ꯆꯣꯡꯍꯜꯂꯦ꯫ ꯖꯍꯦꯔꯥꯒꯤ ꯑꯃꯝꯕ ꯑꯣꯏꯅ ꯁꯨꯝꯍꯠꯂꯕ ꯁꯛ ꯑꯗꯨꯅ ꯑꯗꯨꯝ ꯃꯥꯡꯍꯟꯈꯤꯗꯨꯅ ꯀꯣꯂꯨꯞ ꯑꯗꯨꯒꯤ ꯑꯃꯝꯕ ꯄꯨꯛꯅꯤꯡ ꯑꯗꯨꯕꯨ ꯑꯗꯨꯝ ꯑꯍꯣꯏꯅꯅ ꯃꯝꯍꯟꯈ꯭ꯔꯦ꯫ ꯑꯃꯝꯕ ꯑꯗꯣꯝꯗ ꯇꯣꯝꯕ ꯃꯤꯌꯥ ꯐꯇꯤꯃꯥꯟ ꯑꯅꯤꯅ ꯁꯨꯝꯅ ꯄꯨꯊꯔꯛꯂꯦ꯫ ꯂꯩꯀꯥꯏ ꯑꯁꯤ ꯇꯤꯟꯅꯕ ꯃꯔꯤꯔꯛ ꯁꯨꯔꯦ꯫ ꯑꯃꯤꯔꯒꯤꯗ ꯆꯀ꯭ꯔꯤ ꯇꯧꯕ ꯅꯠꯇꯅ ꯃꯩꯇꯩ ꯑꯃꯠꯇ ꯀꯣꯂꯨꯞ ꯑꯁꯤꯗ ꯆꯪꯕ ꯌꯥꯗꯔꯦ꯫ ꯂꯥꯏꯔꯤꯛ ꯏꯗꯨꯅ ꯃꯌꯥꯝ ꯁꯍꯤ ꯇꯧꯅꯔꯦ꯫ ꯏꯪꯈꯣꯜ ꯐꯥꯎꯗꯨꯅ ꯐꯥꯎꯕ ꯆꯠꯄ ꯌꯥꯗꯔꯦ꯫ ꯃꯇꯝ ꯑꯁꯤꯗ ꯖꯍꯦꯔꯥ ꯃꯃꯥ ꯃꯆꯥꯗꯤ ꯋꯥꯗꯤ ꯇꯥꯔꯦ꯫ ꯇꯥꯏ ꯍꯥꯏꯗꯨꯅ ꯃꯤꯉꯣꯟꯗ ꯍꯪꯉꯨꯕ, ꯉꯥꯡꯉꯨꯕ ꯀꯔꯤ ꯑꯃꯠꯇ ꯂꯩꯇꯦ꯫ ꯑꯋꯥꯕ ꯃꯤꯅ ꯑꯋꯥꯕ ꯈꯪꯍꯩꯕꯒꯨꯝ ꯑꯁꯥꯕ ꯑꯌꯥꯛꯄ ꯄꯥꯎꯅꯤꯡꯈꯣꯜ ꯃꯌꯥꯝ ꯑꯁꯤ ꯈꯥꯡꯉꯤ꯫ ꯑꯋꯥꯕ ꯀꯣꯛꯂꯒ ꯅꯨꯡꯉꯥꯏꯕ ꯂꯥꯛꯄ, ꯅꯨꯡꯉꯥꯏꯕ ꯂꯣꯏꯔꯒ ꯑꯋꯥꯕ ꯂꯥꯛꯄ ꯍꯧꯅ ꯃꯥꯜꯂꯦ꯫ ꯖꯍꯦꯔꯥꯒꯤ ꯑꯀꯥꯏꯕ ꯊꯃꯣꯏꯒꯤ ꯃꯌꯤ ꯑꯁꯤꯗ ꯉꯁꯤ ꯑꯅꯧꯕ ꯑꯋꯥꯕ ꯄꯥꯎ ꯑꯃ ꯂꯥꯛꯂꯦ꯫ ꯀꯣꯂꯨꯞ ꯑꯁꯤꯗ ꯂꯩꯖꯕꯤ ꯂꯥꯏꯔꯕꯤ ꯄꯥꯡꯒꯟ ꯅꯨꯄꯤ ꯃꯃꯥꯟꯅꯕꯤ ꯑꯃ ꯉꯁꯤ ꯅꯨꯃꯤꯗꯥꯡ ꯋꯥꯏꯔꯝ ꯖꯍꯦꯔꯥ ꯃꯇꯣꯝꯇ ꯂꯩꯔꯤꯉꯩꯗ ꯂꯥꯛꯑꯦ꯫ ꯅꯨꯄꯤ ꯑꯗꯨꯅ, "ꯏꯕꯦꯝꯃ, ꯅꯃꯥꯗꯤ?" ꯖꯦꯍꯔꯥꯅ, "ꯀꯩꯊꯦꯜ ꯆꯠꯈꯤ, ꯏꯟꯗꯣꯟꯕꯨ꯫" ꯅꯨꯄꯤ ꯑꯁꯤ ꯀꯣꯏꯔꯨ ꯀꯣꯏꯔꯨ ꯌꯦꯡꯂꯒ ꯖꯦꯍꯔꯥꯗ ꯂꯣꯜꯂꯞꯅ ꯍꯥꯏꯔꯛꯏ, "ꯌꯦꯡꯉꯣ ꯏꯕꯦꯝꯃ, ꯍꯥꯏꯗꯣꯛꯅꯕꯗꯤ ꯌꯥꯗꯦ꯫ ꯃꯃꯥꯡ ꯑꯁꯤꯋꯥꯏꯗ ꯂꯩꯕꯅꯤ꯫ ꯒꯣꯄꯥꯜ ꯀꯧꯕ ꯅꯤꯄꯥ ꯑꯃꯅ ꯅꯪꯕꯨ ꯑꯃꯨꯛꯇ ꯎꯅꯒꯦ ꯍꯥꯏꯗꯨꯅ ꯉꯥꯏꯔꯛꯄꯁꯤ ꯃꯇꯝ ꯀꯨꯏꯔꯦ꯫ ꯏꯁꯤꯡ ꯀꯣꯟ ꯌꯨꯡꯂꯤꯕꯁꯤꯗ ꯂꯩꯔꯝꯃꯤ꯫ ꯅꯪꯕꯨ ꯏꯁꯤꯡ ꯁꯣꯛꯄ ꯊꯣꯔꯛꯄꯗ ꯊꯦꯡꯅꯔꯕꯗꯤ ꯍꯥꯏꯅ ꯉꯥꯏꯕꯅꯤ ꯍꯥꯏ꯫ ꯃꯔꯣꯜ ꯑꯇꯩꯁꯨ ꯌꯥꯝꯅ ꯍꯥꯏꯌꯨ ꯍꯥꯏꯕꯁꯨ ꯌꯥꯗꯦ꯫ ꯀꯩꯗꯧꯉꯩꯅꯣ ꯑꯃꯨꯛꯇ ꯎꯅꯁꯤ, ꯊꯣꯔꯛꯎ ꯍꯥꯏ꯫ ꯋꯥ ꯑꯁꯤ ꯇꯝꯂꯒ ꯅꯪꯅ ꯍꯦꯛꯇ ꯈꯪꯒꯅꯤ꯫ ꯃꯤ ꯑꯅꯤꯁꯨꯅ ꯇꯥꯕ ꯌꯥꯗꯦ꯫ ꯄꯥꯎꯊꯥꯡ ꯍꯥꯏꯕ ꯌꯥꯕ ꯋꯥ ꯅꯠꯇꯦ꯫ ꯃꯥꯒ ꯅꯪꯒꯗ ꯍꯥꯏꯅꯒꯗꯕ ꯋꯥꯅꯤ ꯍꯥꯏꯅꯦ꯫ ꯅꯪ ꯀꯩꯗꯧꯉꯩꯅꯣ ꯍꯣꯔꯦꯜꯂ ꯊꯣꯛꯂꯒ ꯇꯟꯖꯥ ꯑꯃꯇ ꯏꯃꯥꯗ ꯍꯥꯏꯌꯨ꯫" ꯑꯁꯨꯝꯅ ꯍꯥꯏꯔꯝꯃꯤ꯫ ꯖꯦꯍꯔꯥ ꯑꯁꯤ ꯋꯥꯈꯜ ꯇꯧꯁꯤꯟꯅꯗꯨꯅ, "ꯀꯅꯥꯅꯣ ꯍꯥꯏꯔꯤꯕꯁꯤꯕꯣ? ꯀꯅꯥ ꯑꯣꯏꯔꯤꯒꯗꯒꯦ?" ꯄꯥꯎ ꯑꯁꯤ ꯇꯥꯕꯗ ꯏꯟꯗ꯭ꯔꯤ ꯑꯄꯨꯝꯕꯗꯤ ꯅꯣꯡꯗꯣꯟꯒꯤ ꯏꯁꯤꯡꯗꯕꯨ ꯉꯥꯏꯖꯕ ꯅꯣꯡꯒꯧꯕꯤ ꯀꯧꯕ ꯎꯆꯦꯛꯅ ꯑꯊꯥꯞꯄ ꯅꯣꯡꯒꯤ ꯃꯄꯩ ꯎꯕꯗ ꯄꯨꯛꯅꯤꯡ ꯂꯥꯡꯕꯒꯨꯝ ꯄꯨꯡꯂꯥꯡ ꯂꯥꯡꯏ꯫ ꯑꯃꯔꯣꯝꯗ ꯂꯩꯀꯣꯛ ꯂꯩꯀꯥꯏ ꯑꯗꯨꯒꯤ ꯏꯊꯤꯟ ꯄꯨꯔꯕ ꯏꯆꯦꯜꯒꯤ ꯃꯁꯛ ꯑꯣꯏꯔꯕ ꯄꯥꯎꯅꯤꯡꯈꯣꯜ ꯑꯗꯨꯃꯅꯤ꯫ ꯑꯁꯤꯅ ꯆꯦꯟꯊꯔꯛꯄꯗ ꯏꯆꯦꯜꯗ ꯌꯨꯡꯕ ꯁꯤꯡꯅꯥꯡꯅꯗꯧꯒꯨꯝ ꯅꯧꯔꯕ ꯃꯁꯥ ꯑꯗꯨ ꯂꯦꯞꯄ ꯉꯝꯗꯦ, ꯏꯍꯥꯏ ꯍꯥꯏꯔꯦ꯫ ꯍꯣꯏ ꯃꯥꯏ ꯍꯥꯏꯕ ꯑꯔꯦꯞꯄ ꯉꯥꯡꯅꯕ ꯇꯧꯗꯔꯦ꯫ ꯖꯦꯍꯔꯥꯅꯁꯨ ꯍꯥꯏꯗꯔꯦ꯫ ꯅꯨꯄꯤ ꯑꯗꯨꯅꯁꯨ ꯃꯗꯨ ꯇꯥꯟꯁꯤꯜꯂꯝꯗꯔꯦ꯫ ꯅꯨꯄꯤ ꯑꯗꯨ ꯆꯠꯈ꯭ꯔꯦ꯫ ꯅꯨꯄꯤ ꯑꯗꯨꯅ ꯒꯣꯄꯥꯜꯗ ꯂꯩꯀꯥꯏ ꯑꯗꯨꯗ ꯇꯧꯅꯔꯤꯕ ꯖꯦꯍꯔꯥꯒꯤ ꯃꯊꯛꯇ ꯍꯩꯕꯤꯔꯤꯕ ꯃꯩ ꯑꯁꯤꯗꯤ ꯇꯝꯈ꯭ꯔꯦ꯫ ꯖꯦꯍꯔꯥ ꯎꯅꯕꯒꯤ ꯋꯥꯁꯨ ꯇꯝꯃꯤ꯫ ꯒꯣꯄꯥꯜꯅ, "ꯍꯣꯏ ꯃꯥꯏ ꯍꯥꯏꯕ ꯃꯔꯣꯜ ꯑꯃꯇꯪ ꯇꯥꯛꯄꯤꯔꯛꯂꯕꯗꯤ ꯅꯨꯡꯉꯥꯏꯒꯗꯕꯅꯤꯀꯣ꯫ ꯉꯝꯕꯤꯔꯛꯇ꯭ꯔꯕꯣ?" ꯅꯨꯄꯤꯗꯨꯅ, "ꯃꯇꯝꯅꯅꯤ꯫ ꯑꯩ ꯇꯟꯖꯥ ꯌꯦꯡꯗꯨꯅ ꯑꯃꯨꯛ ꯆꯠꯂꯕꯁꯨ ꯆꯠꯀꯦ꯫" ꯖꯦꯍꯔꯥꯁ ꯋꯥ ꯑꯄꯨꯝꯕꯁꯤ ꯇꯥꯕꯗ ꯒꯣꯄꯥꯜꯅ ꯄꯥꯡꯈꯟꯅ ꯈꯜꯂꯦ꯫ ꯑꯗꯨꯃꯛꯄꯨ ꯀꯨꯟꯖꯣꯗ ꯇꯥꯟꯅꯔꯨꯗꯨꯅ ꯀꯥꯟꯅꯕ ꯋꯥ ꯅꯠꯇꯦ꯫ ꯖꯦꯍꯔꯥꯕꯨ ꯑꯃꯨꯛꯇꯪ ꯎꯅꯔꯒ ꯃꯥꯒꯤ ꯃꯋꯥꯒꯤ ꯃꯇꯨꯡ ꯏꯟꯅ ꯊꯕꯛ ꯄꯨꯝꯕ ꯇꯧꯒꯦ ꯍꯥꯏꯅ ꯂꯦꯞꯂꯦ꯫ ꯑꯗꯨꯒ ꯖꯦꯍꯔꯥꯅ ꯍꯣꯏ ꯃꯥꯏ ꯍꯥꯏꯔꯛꯇꯦ ꯍꯥꯏꯕ ꯑꯁꯤꯃꯁꯨ ꯒꯣꯄꯥꯜꯅ ꯍꯣꯏ ꯃꯥꯏ ꯍꯥꯏꯕ ꯄꯥꯎꯈꯨꯝ ꯌꯥꯎꯔꯦ ꯍꯥꯏꯅ ꯂꯧꯔꯦ꯫ ꯑꯗꯨꯒ ꯀꯣꯂꯨꯞ ꯑꯁꯤꯒꯤ ꯏꯁꯤꯡ ꯀꯣꯟꯒꯤ ꯃꯅꯥꯛꯇ ꯈ꯭ꯋꯥꯏꯅ ꯑꯃꯁꯨꯡ ꯆꯩꯔꯛ ꯑꯣꯏꯕ ꯏꯁꯤꯡ ꯁꯣꯛꯄ ꯊꯣꯔꯛꯄ ꯃꯇꯝ ꯑꯁꯤ ꯖꯦꯍꯔꯥꯕꯨ ꯒꯣꯄꯥꯜꯅ ꯉꯥꯏꯗꯨꯅ ꯂꯩꯈ꯭ꯔꯦ꯫ ꯀꯨꯟꯖꯣꯅ ꯒꯣꯄꯥꯜꯒꯤꯗ ꯂꯥꯛꯄꯗ ꯒꯣꯄꯥꯜꯅ ꯏꯁꯤꯡ ꯀꯣꯟꯒꯤ ꯂꯝꯗꯝ ꯑꯗꯨꯋꯥꯏꯗ ꯂꯩꯔꯝꯕ ꯍꯦꯛ ꯊꯦꯡꯅꯩ꯫ ꯏꯁꯤꯡ ꯀꯣꯟꯒꯤ ꯎꯕ ꯃꯐꯝꯗ ꯐꯝꯗꯨꯅ ꯂꯩ, ꯋꯥꯔꯤ ꯁꯥꯏ꯫ ꯃꯗꯨꯅ ꯀꯨꯏꯔꯕꯗ ꯑꯃꯨꯛ ꯍꯪꯒꯠ ꯍꯟꯗꯥ ꯆꯠꯂꯤ꯫ ꯅꯣꯡꯃꯅ ꯒꯣꯄꯥꯜ ꯃꯇꯣꯝꯇ ꯉꯥꯏ, ꯅꯣꯡꯃꯅ ꯃꯑꯣꯡ ꯑꯃ ꯑꯣꯏꯅ ꯁꯨꯝꯅ ꯉꯥꯏꯔꯤ꯫ ꯍꯧꯖꯤꯛ ꯇꯥꯕꯤꯈ꯭ꯔꯦ ꯃꯅꯤꯄꯨꯔꯤ ꯅꯣꯚꯦꯜ ꯖꯦꯍꯔꯥ꯫ ꯋꯥꯔꯤ ꯑꯁꯤꯒꯤ ꯕꯦꯛꯒ꯭ꯔꯥꯎꯟ ꯁ꯭ꯀꯣꯔ ꯑꯦꯗꯤꯇꯔ, ꯅꯦꯔꯦꯇꯔꯗ ꯑꯕꯣ ꯅꯤꯉꯣꯝꯕꯝ꯫ ꯂꯣꯏꯅꯅ ꯁꯟꯗꯣꯛꯆꯈꯤꯕ ꯊꯧꯔꯝ ꯑꯁꯤ ꯇꯥꯏꯕꯪ ꯀꯨꯝꯍꯩ ꯌꯨꯇ꯭ꯌꯨꯕ ꯆꯦꯅꯦꯜ ꯑꯃꯗꯤ ꯗꯥꯏꯃꯟ ꯔꯦꯗꯤꯑꯣ ꯑꯅꯤ ꯄꯨꯟꯅ ꯈꯨꯠꯁꯝꯅꯖꯔꯒ ꯁꯟꯗꯣꯛꯆꯕ ꯊꯧꯔꯝꯅꯤ꯫ ꯇꯥꯕꯤꯔꯤꯕ ꯃꯌꯥꯝꯅꯁꯨ ꯇꯥꯏꯕꯪ ꯀꯨꯝꯍꯩ ꯌꯨꯇ꯭ꯌꯨꯕ ꯆꯦꯅꯦꯜꯕꯨ ꯁꯕꯁꯀ꯭ꯔꯥꯏꯕ ꯇꯧꯕꯤꯌꯨ ꯍꯥꯏꯕ ꯋꯥꯐꯝ ꯑꯁꯤ ꯊꯝꯖꯔꯤ꯫ ꯀꯕꯤꯔꯥꯅꯤ ꯐꯨꯟꯗ꯭ꯔꯩꯃꯌꯨꯝ ꯖꯨꯕꯤꯗꯥꯕꯨ ꯊꯥꯒꯠꯄ ꯐꯣꯡꯗꯣꯛꯆꯔꯤ꯫ ꯅꯨꯡꯁꯪꯅ ꯃꯇꯝ ꯁꯥꯡꯅ ꯅꯥꯕ, ꯆꯤꯛꯄ ꯄꯣꯝꯕ, ꯃꯅꯨꯡ ꯆꯪꯕ ꯌꯥꯗꯕ, ꯃꯅꯨꯡ ꯇꯣꯏꯅ ꯆꯪꯅꯤꯡꯕ, ꯈ꯭ꯋꯥꯡ ꯅꯥꯕ, ꯂꯦꯡꯕꯥꯟ ꯅꯥꯕ ꯈꯨꯗꯤꯡꯃꯛ ꯑꯗꯨ ꯍꯤꯗꯥꯛ ꯑꯃꯨꯛꯇꯪ ꯊꯛꯄꯗ ꯄꯨꯡꯐ ꯐꯔꯦ ꯍꯥꯏꯅ ꯗꯥꯏꯃꯟ ꯔꯦꯗꯤꯑꯣꯒꯤ ꯃꯇꯦꯡꯅ ꯃꯦꯗꯥꯝꯕꯨ ꯍꯟꯅ ꯍꯟꯅ ꯊꯥꯒꯠꯄ ꯐꯣꯡꯗꯣꯛꯆꯔꯤ꯫ ꯊꯥꯒꯠꯄ ꯐꯣꯡꯗꯣꯛꯆꯔꯤꯕ ꯁꯟꯖꯨ ꯎꯔꯤꯄꯣꯛ꯫ ꯈꯟꯅꯕꯤꯌꯨ ꯇꯥꯟꯅꯕꯤꯌꯨ, ꯀꯕꯤꯔꯥꯅꯤ ꯐꯨꯟꯗ꯭ꯔꯩꯃꯌꯨꯝ ꯖꯨꯕꯤꯗꯥ, ꯕꯦꯡꯒꯨꯟ ꯃꯈꯥ ꯃꯦꯟ ꯔꯣꯗ꯫ ꯑꯀꯨꯞꯄ ꯃꯔꯣꯜꯒꯤꯗꯃꯛ ꯀꯣꯜ ꯇꯧꯕꯤꯔꯛꯎ 9402783274꯫ ꯑꯃꯨꯛꯇꯪꯒ ꯍꯟꯅ, 9402783274꯫ ꯂꯥꯌꯦꯡꯖꯔꯤ, ꯂꯥꯌꯦꯡꯖꯔꯤ꯫ ꯁ꯭ꯇꯦꯠ ꯑꯃꯗꯤ ꯅꯦꯁꯅꯦꯜ ꯑꯦꯋꯥꯔꯗ ꯐꯪꯂꯕ MD ꯖꯤꯌꯥ ꯎꯂꯛ ꯎꯁꯝꯅ BP ꯅꯨꯡꯁꯪ, ꯄꯨꯛꯇ ꯒ꯭ꯌꯥꯁꯇ꯭ꯔꯤꯛ ꯀꯥꯕ, ꯇꯥꯡ ꯇꯥꯡ ꯆꯤꯛꯄ, ꯁꯥꯏꯅꯁ ꯇꯣꯟꯁꯤꯜ, ꯑꯥꯁꯃꯥ, ꯈ꯭ꯋꯥꯡ ꯅꯥꯕ, ꯁꯤꯡꯂꯤ ꯅꯥꯎꯔꯤ ꯁꯣꯟꯊꯕ, ꯈꯣꯡꯌꯥ ꯁꯥꯕ, ꯅꯨꯄꯤꯒꯤ ꯑꯣꯏꯕ ꯂꯥꯏꯅꯥꯁꯤꯡ ꯂꯥꯌꯦꯡꯖꯔꯤ꯫ ꯂꯥꯌꯦꯡꯖꯔꯤꯕ ꯃꯐꯝ ꯃꯔꯤ ꯊꯣꯛꯅ ꯊꯝꯖꯔꯤ꯫ ꯑꯍꯥꯟꯕꯗ ꯀꯦꯀ꯭ꯔꯨ ꯚꯤꯂꯥ ꯅꯣꯔꯊ AOC opposite ꯀꯦꯀ꯭ꯔꯨꯄꯥꯠꯇ ꯑꯌꯨꯛ ꯄꯨꯡ 10ꯗꯒꯤꯅ ꯅꯨꯃꯤꯗꯥꯡꯋꯥꯏꯔꯝ ꯄꯨꯡ 5 ꯐꯥꯎꯕ ꯂꯥꯌꯦꯡꯖꯔꯤ꯫ ꯑꯅꯤꯁꯨꯕꯗ, ꯃꯌꯥꯡ ꯏꯝꯐꯥꯜ ꯀꯣꯟꯆꯥꯛ ꯕꯖꯥꯔꯗ ꯑꯌꯨꯛ ꯄꯨꯡ 6ꯇꯒꯤ ꯑꯌꯨꯛ ꯄꯨꯡ 9 ꯐꯥꯎꯕ ꯂꯥꯌꯦꯡꯖꯔꯤ꯫ ꯑꯍꯨꯝꯁꯨꯕꯗꯅ, ꯌꯥꯏꯔꯤꯄꯣꯛ ꯕꯥꯃꯣꯟ ꯂꯩꯀꯥꯏ ꯀꯕꯔꯁꯇꯥꯟ ꯔꯣꯗꯇ ꯌꯨꯝꯁꯀꯩꯁ ꯅꯨꯃꯤꯠ ꯑꯃꯗꯤ ꯊꯥꯡꯖ ꯅꯨꯃꯤꯠ ꯈꯨꯗꯤꯡꯒꯤ ꯑꯌꯨꯛ ꯄꯨꯡ 10ꯗꯒꯤꯅ ꯅꯨꯡꯊꯤꯜ ꯄꯨꯡ 4 ꯐꯥꯎꯕ ꯂꯥꯌꯦꯡꯖꯔꯤ꯫ ꯃꯔꯤꯁꯨꯕꯗ, ꯑꯣꯜ ꯕꯖꯥꯔ ꯖꯧꯃꯤ ꯀꯣꯂꯣꯅꯤ ꯁꯤꯁꯤꯄꯨꯔꯗ ꯂꯥꯌꯦꯡꯖꯔꯤ꯫ ꯍꯦꯟꯅ ꯑꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯔꯛꯎ, 8414825323꯫ ꯑꯃꯨꯛꯀ ꯍꯟꯅ, 8414825323꯫ ꯅꯨꯡ ꯇꯨꯝꯍꯜꯂꯦ, ꯅꯨꯡ ꯇꯨꯝꯍꯜꯂꯦ꯫ ꯏꯁꯣꯔꯒꯤ ꯃꯪꯇꯥꯛ ꯑꯃꯗꯒꯤ ꯅꯨꯡ 27 mmꯒꯤ ꯃꯊꯛꯇ ꯂꯩꯕ ꯐꯥꯎꯕꯗ ꯁꯉꯥꯏ ꯌꯨꯝꯐꯝ ꯅꯨꯡꯐꯧ ꯄꯈꯥꯕꯦꯝꯗ ꯂꯩꯕ ꯁꯅꯥꯍꯜꯒꯤ ꯃꯅꯥ ꯃꯁꯤꯡꯅ ꯁꯦꯝꯕ ꯍꯤꯗꯥꯛ ꯊꯛꯄꯗꯒꯤ ꯅꯨꯡꯁꯤꯡ ꯄꯨꯡꯇꯨꯝ ꯇꯨꯝꯍꯟꯗꯨꯅ ꯐꯍꯟꯕ ꯉꯝꯂꯦ꯫ ꯃꯁꯤꯡꯒ, ꯀꯤꯗꯅꯤ, ꯏꯁꯤꯡ ꯀꯣꯝꯗ ꯂꯩꯕ ꯅꯨꯡꯁꯤꯡ ꯇꯨꯝꯍꯟꯗꯨꯅ ꯃꯥꯏ ꯄꯥꯛꯅ ꯂꯥꯌꯦꯡꯕ ꯉꯝꯂꯦ꯫ ꯅꯨꯡ ꯂꯩꯕꯁꯤꯡꯅ ꯑꯃꯨꯛꯇꯪ ꯆꯥꯡꯌꯦꯡ ꯇꯧꯊꯣꯛꯄꯤꯌꯨ꯫ ꯑꯀꯨꯞꯄ ꯃꯔꯣꯜꯒꯤꯗꯃꯛ ꯀꯣꯜ ꯇꯧꯕꯤꯔꯛꯎ, 9366752158꯫ ꯑꯃꯨꯛꯀ ꯍꯟꯅ, 9366752158꯫ ꯂꯥꯌꯦꯡꯖꯔꯤꯕ ꯁꯅꯥꯍꯜ, ꯁꯉꯥꯏ ꯌꯨꯝꯐꯝ ꯅꯨꯡꯐꯧ ꯄꯈꯥꯃꯌꯨꯝ꯫ ꯍꯥꯏꯔꯤꯕ ꯍꯤꯗꯥꯛ ꯑꯁꯤ ꯊꯛꯂꯨꯕꯗꯒꯤ ꯐꯈꯤꯕ ꯃꯤꯑꯣꯏꯁꯤꯡꯗꯤ ꯊꯥꯡꯖꯝ ꯑꯣꯡꯕꯤ ꯃꯅꯥꯎꯕꯤ ꯗꯦꯕꯤ, ꯎꯈꯣꯡꯁꯥꯡ ꯃꯃꯥꯡ ꯂꯩꯀꯥꯏ꯫ ꯑꯅꯤꯁꯨꯕꯗ ꯃꯥꯏꯕꯝ ꯖꯤꯇꯦꯟ ꯁꯤꯡ, ꯎꯈꯣꯡꯁꯥꯡ ꯃꯃꯥꯡ ꯂꯩꯀꯥꯏ꯫ ꯂꯥꯏꯁ꯭ꯔꯝ ꯃꯥꯏꯆꯣꯟ, ꯊꯧꯗꯥꯝꯗꯒꯤ꯫ ꯃꯔꯤꯁꯨꯕꯗ ꯂꯥꯏꯁ꯭ꯔꯝ ꯔꯣꯃꯦꯁ, ꯍꯩꯔꯣꯛ꯫ MD ꯑꯁꯔꯞ, ꯁꯉꯥꯏ ꯌꯨꯝꯐꯝ ꯏꯗꯤꯒꯥ ꯃꯅꯥꯛ꯫ ꯊꯣꯏꯕ ꯁꯤꯡ, ꯀꯣꯏꯖꯝ꯫ ꯔꯥꯖꯦꯁ, ꯀꯣꯏꯖꯝ꯫ ꯃꯤꯌꯥꯝꯒꯤ ꯃꯐꯝꯗ ꯅꯨꯡꯉꯥꯏꯔꯕ ꯄꯥꯎꯖꯦꯜ ꯑꯃꯇꯪ BK agency ꯍꯩꯔꯣꯛ ꯕꯖꯥꯔꯒꯤ ꯃꯥꯏꯀꯩꯗꯒꯤ ꯄꯤꯖꯔꯤ, ꯃꯗꯨꯗꯤ ꯌꯣꯠ, ꯁꯤꯃꯦꯟ ꯑꯃꯁꯨꯡ ꯗꯥꯏꯅꯥ ꯖꯤꯡꯒ ꯃꯈꯜ ꯁꯨꯅ BK agency ꯍꯩꯔꯣꯛ ꯕꯖꯥꯔꯗ ꯂꯩꯖꯔꯤ꯫ ꯂꯣꯏꯅꯅ ꯍꯥꯏꯔꯤꯕ ꯄꯣꯠꯂꯝꯁꯤꯡ ꯑꯁꯤ ꯂꯧꯕ ꯃꯇꯝꯗ ꯒꯥꯔꯤꯒꯤ ꯆꯥꯔꯖ ꯐ꯭ꯔꯤ ꯑꯣꯏꯖꯒꯅꯤ, ꯂꯣꯏꯅꯅ ꯗꯨꯀꯥꯟꯁꯤꯡꯗ ꯌꯣꯟꯅꯕꯒꯤꯁꯨ ꯍꯣꯜꯁꯦꯜꯗ ꯐꯪꯕꯤꯒꯅꯤ꯫ ꯄꯥꯝꯕꯤꯕ ꯏꯆꯤꯜ ꯏꯅꯥꯎꯁꯤꯡꯅ ꯉꯁꯤ ꯉꯁꯤꯃꯛ ꯇꯥꯟꯅꯕꯤꯌꯨ BK agency ꯍꯩꯔꯣꯛ ꯕꯖꯥꯔ꯫ ꯍꯦꯟꯅ ꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯔꯛꯎ, 8730092186꯫ ꯑꯃꯨꯛꯇꯪꯒ ꯍꯟꯅ, 8730092186꯫ BK agency ꯍꯩꯔꯣꯛ ꯕꯖꯥꯔ꯫ ꯍꯥꯡꯗꯣꯛꯆꯔꯦ, ꯍꯥꯡꯗꯣꯛꯆꯔꯦ, ꯌꯥꯏꯐꯕꯤ ꯑꯥꯏ ꯀꯦꯌꯔ ꯈꯥꯉꯕꯣꯛ ꯕꯖꯥꯔ꯫ ꯑꯌꯨꯛ ꯄꯨꯡ 9ꯗꯒꯤꯅ ꯅꯨꯡꯊꯤꯜ ꯄꯨꯡ 4 ꯐꯥꯎꯕ꯫ ꯂꯥꯌꯦꯡꯕ ꯂꯥꯛꯄ ꯃꯇꯝꯗ ꯃꯥꯁꯛ ꯎꯞꯄꯤꯔꯛꯎ ꯑꯃꯗꯤ ꯁꯣꯁꯤꯌꯦꯜ ꯗꯤꯁꯇꯦꯟꯁ ꯉꯥꯛꯄꯤꯌꯨ꯫ ꯑꯀꯨꯞꯄ ꯃꯔꯣꯜꯒꯤꯗꯃꯛ ꯀꯣꯜ ꯇꯧꯕꯤꯌꯨ, 73 95957341. ꯍꯧꯖꯤꯛ ꯊꯧꯔꯝꯒꯤ ꯃꯈꯥ ꯇꯥꯔꯛꯄꯗ ꯑꯃꯨꯛ ꯇꯥꯕꯤꯔꯁꯤ ꯀ꯭ꯔꯥꯏꯝ ꯔꯤꯄꯣꯔꯠ ꯊꯧꯔꯝ ꯑꯁꯤꯒꯤ 209ꯁꯨꯕ ꯇꯥꯡꯀꯛ꯫ ꯊꯧꯔꯝ ꯑꯁꯤꯕꯨ ꯄꯨꯊꯣꯛꯄ ꯈꯣꯝꯖꯤꯟꯕ ꯂꯣꯏꯅꯅ ꯊꯧꯔꯝ ꯂꯥꯟꯊꯣꯛꯄꯤꯔꯤꯕ ꯖꯦꯝꯁ ꯍꯩꯒ꯭ꯔꯨꯖꯝ꯫ ꯊꯧꯔꯝ ꯑꯁꯤ ꯃꯌꯥꯝ ꯄꯨꯟꯅ ꯇꯥꯃꯤꯟꯅꯁꯤ꯫ ꯑꯍꯥꯟꯕꯃꯛꯇꯗ ꯗꯥꯏꯃꯟ ꯔꯦꯗꯤꯑꯣ ꯆꯦꯅꯦꯜ ꯑꯁꯤꯒꯤ ꯀ꯭ꯔꯥꯏꯝ ꯔꯤꯄꯣꯔꯠꯁ ꯊꯧꯔꯝ ꯑꯁꯤꯕꯨ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯄꯨꯗꯨꯅ ꯂꯥꯛꯆꯔꯤ ꯗꯥꯏꯃꯟ ꯔꯦꯗꯤꯑꯣ ꯆꯦꯅꯦꯜ ꯑꯁꯤꯒꯤ ꯀ꯭ꯔꯥꯏꯝ ꯔꯤꯄꯣꯔꯠꯁ 209ꯁꯨꯕ ꯇꯥꯡꯀꯛ꯫ ꯊꯧꯗꯣꯛ ꯑꯁꯤ ꯔꯥꯖꯁꯊꯥꯟꯗ ꯊꯣꯛꯈꯤꯕ ꯊꯧꯗꯣꯛ ꯑꯃꯈꯛꯅꯤ꯫ ꯆꯍꯤ 28ꯂꯣꯝ ꯁꯨꯔꯕꯤ ꯗꯤꯌꯥ ꯀꯧꯕ ꯅꯨꯄꯤ ꯑꯃ ꯂꯩꯔꯝꯃꯤ꯫ ꯂꯣꯏꯅꯅ ꯃꯍꯥꯛꯀꯤ ꯃꯔꯤ ꯃꯇꯥ ꯊꯣꯛꯄ ꯃꯈꯣꯏꯒꯤ ꯃꯈꯨꯔꯥ ꯑꯃ ꯁ꯭ꯂꯣꯚꯦꯀꯤꯌꯥ ꯍꯥꯏꯔꯤꯕ ꯃꯐꯝ ꯑꯁꯤꯗ ꯂꯩꯔꯝꯃꯤ꯫ ꯍꯥꯏꯔꯤꯕ ꯃꯐꯝ ꯑꯁꯤꯗꯒꯤ ꯁꯥꯏꯔꯥ ꯀꯧꯕꯤ ꯆꯍꯤ 27-28ꯂꯣꯝ ꯁꯨꯔꯕꯤ ꯅꯨꯄꯤ ꯑꯃ ꯏꯟꯗꯤꯌꯥꯗ ꯃꯍꯥꯛ ꯀꯣꯏꯕꯒꯤꯗꯃꯛ ꯂꯥꯛꯈꯤꯔꯝꯃꯤ꯫ ꯃꯁꯤꯒꯤ ꯃꯇꯨꯡꯗ ꯗꯤꯌꯥꯅ ꯑꯦꯌꯥꯔꯄꯣꯔꯠꯇ ꯃꯍꯥꯛꯄꯨ ꯑꯣꯛꯄ ꯆꯠꯂꯝꯃꯤ꯫ ꯑꯦꯌꯥꯔꯄꯣꯔꯠꯇꯒꯤ ꯃꯍꯥꯛ ꯍꯔꯥꯎ ꯇꯔꯥꯝꯅ ꯃꯈꯣꯏꯒꯤ ꯃꯌꯨꯝ ꯇꯥꯟꯅ ꯄꯨꯔꯛꯈꯤ꯫ ꯃꯌꯨꯝꯗ ꯄꯨꯔꯛꯄ ꯃꯇꯝꯗ ꯅꯨꯃꯤꯗꯥꯡ ꯋꯥꯏꯔꯝ ꯈꯖꯤꯛꯇꯪ ꯊꯦꯡꯖꯤꯜꯂꯝꯃꯤ꯫ ꯑꯗꯨꯕꯨ ꯁꯥꯏꯔꯥꯅ ꯍꯥꯏꯈꯤ, ꯃꯍꯥꯛ ꯏꯟꯗꯤꯌꯥꯒꯤ ꯃꯐꯝꯁꯤꯡ ꯀꯣꯏꯕ ꯄꯥꯝꯃꯤ, ꯌꯦꯡꯕ ꯄꯥꯝꯃꯤ꯫ ꯑꯗꯨꯅ ꯅꯨꯃꯤꯠ ꯈꯔ ꯂꯩꯔꯤꯉꯩꯁꯤꯗ ꯃꯇꯝ ꯃꯥꯡꯍꯟꯗꯕꯤꯗ ꯉꯁꯤꯒꯤ ꯅꯨꯃꯤꯗꯥꯡꯗꯤꯁꯨ ꯃꯐꯝ ꯈꯔ ꯀꯣꯏꯔꯨꯁꯤ ꯍꯥꯏꯗꯨꯅ ꯃꯍꯥꯛꯅ ꯍꯧꯗꯣꯛꯂꯝꯃꯤ꯫ ꯃꯇꯝ ꯑꯗꯨꯗ ꯗꯤꯌꯥꯅ ꯈꯖꯤꯛꯇꯪ ꯊꯦꯡꯁꯤꯜꯂꯛꯄꯅꯤꯅ ꯅꯨꯃꯤꯗꯥꯡ ꯋꯥꯏꯔꯝ ꯑꯣꯏꯁꯤꯜꯂꯛꯄ ꯑꯗꯨꯗ ꯀꯣꯏꯕ ꯆꯠꯄ ꯈꯖꯤꯛꯇꯪ ꯐꯔꯛ ꯇꯥꯒꯗꯕ ꯃꯥꯜꯂꯦ ꯍꯥꯏꯅ ꯈꯟꯈꯤ꯫ ꯑꯗꯨꯕꯨ ꯁꯥꯏꯔꯥꯅ ꯍꯧꯗꯣꯛꯂꯤꯕꯅꯤꯅ ꯋꯥꯐꯝ ꯑꯁꯤ ꯃꯍꯥꯛ ꯅꯣ ꯍꯥꯏꯕ ꯉꯝꯂꯝꯗꯦ꯫ ꯆꯥꯎꯈꯠꯂꯕ ꯃꯥꯂꯦꯝꯒꯤ ꯂꯩꯕꯥꯛꯁꯤꯡꯗ ꯑꯊꯦꯡꯕ ꯃꯇꯝ ꯐꯥꯎꯕꯗ ꯅꯨꯄꯤꯅ ꯀꯣꯏꯕ ꯆꯠꯄ, ꯃꯐꯝ ꯑꯃꯗꯒꯤ ꯑꯃꯗ ꯆꯠꯄ ꯃꯇꯝꯗ ꯊꯣꯏꯅ ꯀꯥ ꯍꯦꯟꯅ ꯈꯨꯗꯣꯡꯊꯤꯕ ꯂꯩꯅꯗꯦ꯫ ꯑꯗꯨꯕꯨ ꯏꯟꯗꯤꯌꯥ ꯐꯅ ꯌꯥꯝꯅ ꯆꯥꯎꯈꯠꯂꯕꯁꯨ, ꯍꯥꯏꯔꯤꯕ ꯃꯐꯝ ꯑꯁꯤꯗ ꯅꯨꯄꯤ ꯑꯃꯅ ꯅꯨꯃꯤꯗꯥꯡꯗ ꯀꯥꯔ ꯊꯧꯗꯨꯅ, ꯒꯥꯔꯤ ꯃꯆꯥ ꯊꯧꯗꯨꯅ ꯅꯠꯇ꯭ꯔꯒ ꯈꯣꯡꯅ ꯆꯠꯇꯨꯅ ꯀꯣꯏꯕ ꯍꯥꯏꯕꯁꯤꯗꯤ ꯉꯁꯤ ꯉꯁꯤꯃꯛꯁꯨ ꯑꯔꯨꯕ ꯑꯗꯨꯃꯛ ꯑꯣꯏꯔꯤ꯫ ꯅꯨꯄꯤ ꯑꯃꯗ ꯌꯦꯡꯂꯤꯕ ꯅꯨꯄꯥꯁꯤꯡꯒꯤ ꯃꯤꯠꯌꯦꯡ ꯑꯗꯨꯛꯀꯤ ꯃꯇꯤꯛ ꯂꯝꯗꯝ ꯑꯁꯤꯗꯗꯤ ꯀꯤꯅꯤꯡꯉꯥꯏ ꯑꯣꯏꯔꯤ꯫ ꯏꯟꯗꯤꯌꯥꯅ ꯐꯅ ꯌꯥꯝ ꯆꯥꯎꯈꯠꯂꯕꯁꯨ, ꯏꯟꯗꯤꯌꯥꯒꯤ ꯃꯐꯝ ꯑꯁꯤꯗꯗꯤ ꯅꯨꯄꯤꯅ ꯑꯃꯝ ꯑꯊꯦꯡ ꯆꯠꯄꯗ ꯉꯁꯤꯁꯨ ꯑꯗꯨꯃꯛ ꯀꯤꯅꯤꯡꯉꯥꯏ ꯑꯣꯏꯔꯤ꯫ ꯑꯗꯨꯕꯨ ꯋꯥꯐꯝ ꯑꯁꯤ ꯁꯥꯏꯔꯥꯅ ꯍꯧꯗꯣꯔꯛꯂꯕꯅꯤꯅ ꯗꯤꯌꯥꯅ ꯅꯣ ꯍꯥꯏꯕꯗꯤ ꯉꯝꯂꯝꯗꯦ꯫ ꯃꯁꯤꯒꯤ ꯃꯇꯨꯡꯗ ꯃꯍꯥꯛꯀꯤ ꯑꯄꯣꯛꯄꯗ ꯍꯥꯏꯈꯤ, "ꯕꯕꯥ, ꯁꯥꯏꯔꯥꯅ ꯅꯨꯃꯤꯗꯥꯡ ꯋꯥꯏꯔꯝꯁꯤ ꯉꯥꯏꯍꯥꯛꯇꯪ ꯀꯣꯏꯔꯨꯁꯤ ꯍꯥꯏ꯫ ꯑꯩꯈꯣꯏꯒꯤ ꯒꯥꯔꯤꯁꯦ ꯄꯨꯔꯒ ꯉꯥꯏꯍꯥꯛꯇꯪ ꯀꯣꯏꯔꯨꯒꯦ꯫" "ꯅꯠꯇꯦ, ꯅꯠꯇꯦ ꯗꯤꯌꯥ, ꯍꯧꯖꯤꯛꯇꯤ ꯃꯇꯝꯁꯨ ꯊꯦꯡꯖꯤꯜꯂꯛꯂꯦ꯫ ꯑꯗꯨꯒ ꯅꯨꯄꯤ ꯅꯍꯥ ꯅꯈꯣꯏꯅ ꯅꯨꯃꯤꯗꯥꯡꯗ ꯀꯥꯔꯁꯤ ꯄꯨꯔꯒ ꯆꯠꯈꯤꯕ ꯃꯇꯝꯗ ꯈꯨꯗꯣꯡꯊꯤꯕ ꯊꯣꯛꯂꯕꯗꯤ ꯃꯗꯣ ꯑꯩ ꯌꯥꯗꯦ꯫ ꯁꯥꯏꯔꯥꯗ ꯍꯥꯏꯌꯨ, ꯍꯌꯦꯡ ꯑꯌꯨꯛ ꯑꯉꯟꯕꯗꯅꯦ, ꯅꯈꯣꯏ ꯕ꯭ꯔꯦꯛꯐꯥꯁ ꯆꯥꯔꯕ ꯃꯇꯨꯡꯗ ꯉꯜꯂꯤꯉꯩꯗ ꯀꯣꯏꯔꯨꯆꯣ꯫ ꯍꯧꯖꯤꯛꯇꯤꯅꯦ, ꯃꯇꯝꯁꯤ ꯊꯦꯡꯉꯤ꯫" "ꯑꯗꯨꯕꯨ ꯕꯕꯥ, ꯄ꯭ꯂꯤꯖ, ꯃꯈꯣꯏꯒꯤ ꯂꯝꯗꯗꯤ ꯅꯨꯃꯤꯗꯥꯡꯗꯣ ꯑꯗꯨꯝ ꯀꯣꯏꯕ ꯆꯠꯂꯤ꯫ ꯑꯩ ꯍꯟꯗꯛ ꯃꯈꯣꯏꯒꯤ ꯂꯝꯗ ꯂꯩꯔꯨꯏꯗꯅ, ꯑꯗꯨ ꯀꯅꯥꯝꯇ ꯀꯔꯤꯝꯇ ꯈꯨꯗꯣꯡꯊꯤꯕ ꯊꯣꯛꯇꯦ꯫ ꯑꯗꯨꯕꯨ ꯑꯩꯅ ꯍꯧꯖꯤꯛ ꯀꯣꯏꯕ ꯆꯠꯁꯤ ꯍꯥꯏꯕꯁꯤꯗ ꯅꯣ ꯍꯥꯏꯔꯨꯔꯒꯗꯤ ꯃꯥꯅ ꯂꯥꯟꯅ ꯈꯟꯈꯤꯗꯕ ꯃꯥꯜꯂꯤ꯫ ꯌꯥꯝꯅ ꯏꯀꯥꯏꯖꯩꯕ꯫ ꯕꯕꯥ, ꯁꯦ, ꯌꯥꯝꯅ ꯀꯨꯏꯔꯣꯏꯕ꯫ ꯉꯥꯏꯍꯥꯛꯇꯪ ꯀꯣꯏꯔꯒ ꯑꯩꯈꯣꯏ ꯌꯥꯝ ꯊꯨꯅ ꯍꯜꯂꯛꯀꯦ꯫ ꯒꯥꯔꯤ ꯃꯆꯥꯗ ꯆꯠꯀꯗꯕꯁꯨ ꯅꯠꯇꯦꯗꯅ, ꯀꯥꯔꯗꯅꯦ꯫ ꯑꯗꯨ ꯄ꯭ꯂꯤꯖ ꯕꯕꯥ, ꯑꯩꯈꯣꯏ ꯆꯠꯂꯨꯒꯦꯕ꯫" "ꯑꯣ, ꯐꯔꯦ, ꯐꯔꯦ, ꯁꯦ, ꯁꯨꯃꯥꯏꯅ ꯇꯧꯔꯣ꯫ ꯉꯥꯏꯍꯥꯛꯇꯪ ꯆꯠꯂꯨꯔꯣ꯫ ꯌꯥꯝꯅ ꯂꯥꯞꯅ ꯆꯠꯂꯨꯒꯅꯨ꯫ ꯑꯌꯥꯝꯕꯗꯤ ꯍꯌꯦꯡ ꯆꯠꯂꯣ꯫ ꯑꯗꯨꯒ ꯒꯥꯔꯤꯁꯦ ꯊꯥꯎ ꯌꯥꯝꯅ ꯌꯥꯎꯗꯕꯅꯤ꯫ ꯄꯝꯗꯒꯤꯅꯦ, ꯊꯥꯎ ꯈꯔ ꯍꯥꯟꯖꯤꯟꯈꯣ꯫" "ꯍꯣꯏ ꯄꯄꯥ꯫ ꯄꯄꯥ, ꯑꯩꯈꯣꯏ ꯆꯠꯂꯨꯈꯤꯒꯦꯀꯣ꯫ Thank you ꯄꯄꯥ꯫" ꯑꯁꯨꯝꯅ ꯃꯆꯥꯅꯨꯄꯤ ꯗꯤꯌꯥ, ꯁ꯭ꯂꯣꯚꯦꯀꯤꯌꯥꯗꯒꯤ ꯂꯥꯛꯂꯕꯤ ꯁꯥꯏꯔꯥ ꯍꯥꯏꯔꯤꯕꯁꯤꯒ ꯃꯈꯣꯏ ꯑꯅꯤ ꯃꯈꯣꯏꯒꯤ ꯁ꯭ꯋꯤꯐ ꯀꯥꯔ ꯑꯗꯨꯗ ꯊꯧꯗꯨꯅ ꯆꯠꯈꯤꯔꯝꯃꯤ꯫ ꯃꯁꯤꯒꯤ ꯃꯇꯨꯡꯗ ꯃꯈꯣꯏ ꯄꯦꯇ꯭ꯔꯣꯜ ꯄꯝ ꯑꯃꯗ ꯆꯪꯗꯨꯅ ꯊꯥꯎ ꯍꯥꯟꯅꯅꯕ ꯍꯣꯠꯅꯔꯝꯃꯤ꯫ ꯑꯁꯨꯝꯅ ꯊꯥꯎ ꯍꯥꯟꯗꯨꯅ ꯆꯪꯅꯅꯕ ꯍꯣꯠꯅꯔꯤꯉꯩꯗ ꯊꯥꯎ ꯍꯥꯟꯒꯗꯕ ꯃꯤ ꯑꯗꯨꯅ, "ꯅꯈꯣꯏꯒꯤꯁꯦ ꯀꯦꯁ ꯑꯣꯏꯅ ꯇꯧꯒꯗꯕ꯭ꯔꯥ, ꯑꯗꯨꯒ ꯀꯥꯔꯗ ꯑꯣꯏꯅ ꯇꯧꯒꯗꯕ꯭ꯔꯥ?" "ꯀꯥꯔꯗ ꯑꯣꯏꯅ ꯇꯧꯒꯗꯕꯅꯤ꯫" "ꯑꯗꯨꯗꯤ ꯀꯥꯔꯗ ꯑꯣꯏꯅ ꯇꯧꯕꯤꯒꯗꯕ ꯑꯣꯏꯔꯕꯗꯤ ꯑꯁꯣꯝꯗ ꯂꯥꯛꯑꯣ, ꯁꯣꯝꯗ ꯆꯪꯃꯤꯟꯅꯁꯤ꯫" ꯃꯇꯝ ꯑꯗꯨꯗ ꯗꯤꯌꯥꯅ ꯁꯥꯏꯔꯥꯗ ꯍꯥꯏꯈꯤ, "ꯁꯥꯏꯔꯥ, ꯅꯪ ꯁꯤꯗ ꯂꯩꯔꯝꯃꯣ, ꯑꯩ ꯃꯅꯨꯡꯗ ꯆꯪꯉꯨꯒꯦ, ꯑꯗꯨꯒ ꯑꯩ ꯀꯥꯔꯁꯦ ꯑꯝꯇ ꯆꯤꯡꯉꯨꯒꯦ꯫" "ꯑꯣꯀꯦ ꯁꯥꯏꯔꯥ, ꯑꯩ ꯂꯩꯔꯝꯒꯦ꯫" ꯑꯁꯨꯝꯅ ꯁꯥꯏꯔꯥꯅ ꯃꯈꯣꯏꯒꯤ ꯁ꯭ꯋꯤꯐ ꯀꯥꯔ ꯑꯗꯨꯒꯤ ꯃꯃꯥꯡꯗ ꯂꯦꯞꯇꯨꯅ ꯃꯍꯥꯛꯀꯤ ꯃꯣꯕꯥꯏꯜ ꯐꯣꯟ ꯑꯗꯨ ꯂꯧꯊꯣꯛꯇꯨꯅ ꯃꯐꯝ ꯑꯗꯨꯗ ꯃꯍꯥꯛ ꯐꯣꯇꯣ ꯀꯥꯞꯂꯝꯃꯤ꯫ ꯑꯁꯨꯝꯅ ꯌꯨꯔꯣꯞꯇ ꯂꯩꯕ ꯅꯨꯄꯤꯁꯤꯡ ꯀꯨꯆꯨ ꯀꯨꯃꯦꯟ ꯇꯪꯉꯧ ꯇꯪꯉꯧꯏ, ꯃꯁꯛ ꯃꯇꯧ ꯐꯖꯩ꯫ ꯃꯈꯣꯏꯕꯨ ꯍꯦꯛ ꯎꯕ ꯃꯇꯝꯗ ꯏꯪꯂꯤꯁꯀꯤ ꯐꯤꯜꯝ ꯀꯌꯥꯗ ꯌꯥꯎꯕ ꯍꯤꯔꯣꯏꯟꯁꯤꯡꯒ ꯃꯈꯣꯏꯒꯤ ꯃꯁꯛ ꯀꯌꯥꯃꯔꯨꯝ ꯌꯥꯝꯅ ꯅꯛꯅꯅ ꯃꯥꯟꯅꯩ꯫ ꯑꯎꯕꯁꯤꯡꯅ ꯃꯈꯣꯏꯕꯨ ꯃꯨꯟꯅ ꯃꯨꯟꯅ ꯌꯦꯡꯏ꯫ ꯇꯥꯟꯖꯥ ꯑꯗꯨꯗ ꯀꯥꯔ ꯑꯃꯗ ꯃꯤꯑꯣꯏ ꯑꯅꯤ ꯑꯍꯨꯝ ꯂꯥꯛꯈꯤꯔꯝꯃꯤ ꯑꯃꯗꯤ ꯃꯈꯣꯏ ꯃꯁꯦꯟ ꯍꯥꯏꯅꯔꯝꯃꯤ, "ꯑꯦ ꯚꯥꯏ, ꯌꯦꯡꯉꯨ, ꯌꯨꯔꯣꯞ ꯅꯨꯄꯤꯅꯤꯅꯦ, ꯑꯃꯦꯔꯤꯀꯥ ꯅꯨꯄꯤ ꯃꯥꯜꯂꯦ, ꯏꯪꯂꯤꯁ ꯐꯤꯂꯝꯗꯒ ꯌꯥꯎꯕꯗꯣ꯫ ꯑꯣꯀꯦ, ꯑꯩꯈꯣꯏ ꯆꯪꯁꯤꯜꯂꯒ ꯐꯣꯇꯣ ꯀꯥꯞꯄꯁꯤꯔꯥ?" "ꯌꯥꯏꯅꯦ, ꯌꯥꯏꯅꯦ, ꯑꯩꯈꯣꯏ ꯐꯣꯇꯣ ꯀꯥꯞꯁꯤ ꯂꯥꯛꯑꯣ꯫" "ꯍꯣꯏ, ꯍꯣꯏ꯫ Hello, are you American?" "No, no, I am not." "Then where are you from?" "I am from Slovak," ꯅꯅꯕꯒꯤꯗꯃꯛ ꯍꯣꯠꯅꯔꯝꯃꯤ꯫ ꯑꯃꯗꯤ ꯅꯨꯄꯥ ꯑꯍꯨꯝ ꯑꯗꯨꯅ ꯅꯝꯗꯨꯅ ꯃꯍꯥꯛꯄꯨ ꯃꯅꯥꯛꯇ ꯆꯪꯁꯤꯟꯗꯨꯅ ꯃꯈꯣꯏꯅ ꯂꯦꯡꯒꯣꯟꯕꯣꯏ ꯀꯔꯤꯕꯣꯏ ꯇꯧꯔꯒ ꯐꯣꯇꯣ ꯀꯥꯞꯂꯝꯃꯤ꯫ ꯃꯇꯝ ꯑꯗꯨꯗ ꯁꯥꯏꯔꯥ ꯌꯥꯝꯅ ꯁꯥꯎꯈꯤ꯫ ꯇꯥꯟꯖꯥ ꯑꯗꯨꯃꯛꯇꯗ ꯗꯤꯌꯥ ꯂꯥꯛꯈꯤ꯫ "ꯀꯔꯤꯅꯣ ꯅꯣꯏ ꯇꯧꯔꯤꯁꯤꯕꯣ? ꯍꯥ? ꯁꯤꯒꯨꯝꯕ ꯅꯨꯄꯤꯁꯤ ꯅꯈꯣꯏ ꯑꯃꯨꯛꯇ ꯎꯗ꯭ꯔꯤꯕꯣ? ꯏꯟꯗꯤꯌꯥꯗ ꯐꯣꯔꯦꯅꯔꯁꯤꯡ ꯂꯥꯛꯂꯒ ꯏꯟꯗꯤꯌꯥ ꯃꯆꯥꯁꯤꯡꯁꯤꯅ ꯑꯁꯨꯛ ꯌꯥꯝꯅ ꯇꯨꯀꯠꯆꯕꯒꯤ ꯃꯑꯣꯡ ꯇꯧꯔꯤꯁꯦ ꯀꯔꯤꯒꯤꯅꯣ?" "ꯑꯣꯀꯦ, ꯑꯣꯀꯦ, ꯑꯣꯀꯦ꯫ ꯑꯩꯈꯣꯏꯁꯨ ꯐꯣꯇꯣ ꯑꯃꯈꯛ ꯀꯥꯞꯀꯦ ꯇꯧꯕꯩ ꯋꯥꯅꯤ꯫ ꯅꯪꯅ ꯌꯥꯝꯅ ꯂꯥꯟꯅ ꯎꯔꯦ꯫ ꯅꯣꯏ ꯑꯩꯈꯣꯏꯗꯤ ꯑꯃꯠꯇꯅꯤ ꯀꯩꯅꯣ꯫ ꯐꯣꯇꯣ ꯀꯥꯞꯄꯁꯤꯕꯨ ꯀꯔꯤ ꯀꯥꯏꯕ ꯂꯩꯕꯒꯦ?" "ꯑꯗꯨ ꯃꯍꯥꯛ ꯃꯁꯥꯅ ꯌꯥꯅꯤꯡꯗ꯭ꯔꯦꯗꯅ꯫ ꯃꯥꯅ ꯌꯥꯅꯤꯡꯗ꯭ꯔꯗꯤ ꯅꯈꯣꯏꯅ ꯐꯣꯇꯣ ꯅꯝꯗꯨꯅ ꯀꯥꯞꯀꯦ ꯇꯧꯔꯤꯁꯦ ꯀꯩꯒꯤꯅꯣ? ꯅꯈꯣꯏ ꯃꯥꯒꯨꯝꯕꯁꯦ ꯑꯃꯨꯛꯇ ꯎꯗ꯭ꯔꯤꯕ꯭ꯔꯣ?" "ꯋꯥꯔꯧꯕ ꯌꯥꯗꯦ꯫ ꯅꯪꯅ ꯄ꯭ꯔꯣꯕ꯭ꯂꯦꯝ ꯑꯃ ꯌꯥꯝꯅ ꯀ꯭ꯔꯤꯌꯦꯠ ꯇꯧꯒꯗꯧꯔꯦ꯫ ꯑꯣꯀꯦ, ꯑꯩꯈꯣꯏ ꯆꯠꯂꯒꯦ꯫ ꯑꯣꯀꯦ, ꯕꯥꯏ꯫ ꯑꯩꯈꯣꯏ ꯆꯠꯂꯒꯦ꯫ ꯂꯥꯛꯑꯣ, ꯆꯠꯁꯤ ꯂꯥꯛꯑꯣ꯫ ꯍꯣꯏ, ꯆꯠꯁꯤ꯫" ꯑꯁꯨꯝꯅ ꯃꯈꯣꯏ ꯆꯠꯈꯤꯔꯝꯃꯤ꯫ ꯃꯁꯤꯒꯤ ꯃꯇꯨꯡꯗ ꯁꯥꯏꯔꯥꯗ ꯗꯤꯌꯥꯅ ꯍꯥꯏꯈꯤ, "ꯋꯥꯔꯧꯕ ꯌꯥꯗꯦ ꯁꯥꯏꯔꯥ꯫ ꯅꯈꯣꯏꯒꯤ ꯂꯝ ꯑꯗꯨꯒ ꯑꯩꯈꯣꯏꯒꯤ ꯂꯝꯁꯤꯒꯗꯤ ꯈꯔ ꯈꯦꯠꯅꯩ꯫ ꯑꯗꯨ ꯋꯥꯔꯧꯕ ꯌꯥꯗꯦꯀꯣ?" "It's okay. ꯑꯩꯈꯣꯏ ꯊꯦꯡꯉꯅꯤ꯫ ꯆꯠꯁꯤ꯫" ꯃꯁꯤꯒꯤ ꯃꯇꯨꯡꯗ ꯃꯈꯣꯏ ꯑꯅꯤ ꯀꯥꯔ ꯇꯣꯡꯗꯨꯅ ꯃꯐꯝ ꯑꯃꯗ ꯆꯠꯂꯝꯃꯤ꯫ ꯑꯁꯨꯝꯅ ꯃꯈꯣꯏ ꯑꯅꯤꯅ ꯀꯣꯏꯗꯨꯅ ꯂꯥꯛꯄ ꯃꯇꯝꯗ ꯅꯨꯃꯤꯠ ꯄꯨꯝꯇꯥ ꯇꯥꯈꯤꯔꯝꯃꯤ꯫ ꯂꯝꯕꯤ ꯑꯗꯨꯗ ꯃꯈꯣꯏꯅ ꯒꯥꯔꯤ ꯊꯧꯗꯨꯅ ꯂꯥꯛꯄ ꯃꯇꯝꯗ ꯄꯦꯇ꯭ꯔꯣꯜ ꯄꯝꯗ ꯐꯣꯇꯣ ꯀꯥꯞꯄꯒꯤ ꯀꯔꯦꯝꯅꯔꯛꯈꯤꯕ ꯀꯥꯡꯕꯨ ꯑꯗꯨ ꯃꯈꯣꯏꯒꯤ ꯒꯥꯔꯤ ꯑꯗꯨꯒꯤ ꯇꯨꯡꯗ ꯂꯥꯛꯂꯝꯃꯤ ꯑꯃꯗꯤ ꯒꯥꯔꯤ ꯑꯗꯨꯗ ꯍꯦꯟꯒꯠꯇꯨꯅ ꯍꯥꯏꯔꯝꯃꯤ, "ꯍꯣꯏ ꯃꯦꯗꯝ, ꯑꯩꯈꯣꯏ ꯅꯪꯒꯤ ꯇꯨꯡꯗ ꯂꯥꯛꯏꯅꯤ꯫" "ꯀꯌꯥꯗ ꯎꯁꯤꯠꯇ꯭ꯔꯤꯅꯣ? ꯑꯩꯈꯣꯏꯒꯤ ꯇꯨꯡꯗ ꯑꯃꯨꯛ ꯂꯥꯛꯏ꯫ ꯃꯤꯒꯤ ꯃꯃꯥꯡꯁꯤꯗ ꯀꯌꯥꯗ ꯏꯀꯥꯏ ꯈꯔꯕꯅꯣ? Oh, madam, so beautiful. We are following you. ꯅꯈꯣꯏꯒꯤꯁꯦ ꯌꯥꯝ ꯎꯁꯤꯠꯇ꯭ꯔꯤꯔꯣ? ꯍꯥ? ꯅꯈꯣꯏꯒꯤꯁꯦ ꯌꯥꯝ ꯎꯁꯤꯠꯇ꯭ꯔꯤꯔꯕ? ꯐꯔꯦ, ꯐꯔꯦ꯫ ꯅꯈꯣꯏ ꯁꯨꯃꯥꯏꯅ ꯒꯥꯔꯤꯗ ꯇꯨꯡ ꯏꯟꯅꯒꯗꯕ ꯑꯣꯏꯔꯗꯤ, ꯅꯈꯣꯏꯅꯦ, ꯍꯧꯖꯤꯛ ꯍꯧꯖꯤꯛ ꯑꯩ ꯄꯨꯂꯤꯁꯇ ꯐꯣꯟ ꯇꯧꯒꯅꯤ꯫ Okay, okay, madam. Okay, okay. ꯑꯩꯈꯣꯏ ꯆꯠꯂꯦ, ꯑꯩꯈꯣꯏ ꯆꯠꯂꯦ꯫ ꯌꯥꯝꯅ ꯁꯥꯎꯒꯜꯂꯤꯀꯣ꯫ ꯑꯩꯈꯣꯏ ꯆꯠꯂꯦ, ꯑꯩꯈꯣꯏ ꯆꯠꯂꯦ꯫ ꯃꯁꯤꯒꯤ ꯃꯇꯨꯡꯗ ꯗꯤꯌꯥ ꯌꯥꯝꯅ ꯁꯥꯎꯈꯤꯔꯝꯃꯤ꯫ ꯊꯥꯎ ꯍꯥꯟꯐꯝꯒꯤ ꯑꯗꯨꯒꯨꯝꯕ ꯄꯦꯇ꯭ꯔꯣꯜ ꯄꯝꯞ ꯑꯃꯗ ꯅꯝꯗꯨꯅ ꯁꯦꯜꯐꯤ ꯐꯣꯇꯣ ꯀꯥꯞꯈꯤꯕ ꯑꯃꯗꯤ ꯃꯈꯣꯏꯒꯤ ꯒꯥꯔꯤ ꯑꯗꯨꯗ ꯃꯤꯅꯤꯠ ꯈꯔ ꯂꯩꯔꯕ ꯃꯇꯨꯡꯗ ꯑꯃꯨꯛ ꯏꯟꯅꯔꯛꯇꯨꯅ ꯀꯔꯦꯝ ꯀꯊꯥꯏꯅꯕꯒꯤ ꯃꯑꯣꯡ ꯑꯗꯨꯗ ꯗꯤꯌꯥ ꯌꯥꯝꯅ ꯁꯥꯎꯈꯤ꯫ ꯑꯗꯨꯕꯨ ꯃꯈꯣꯏ ꯂꯝꯕꯤ ꯑꯗꯨꯗ ꯑꯗꯨꯃꯛ ꯒꯥꯔꯤ ꯊꯧꯔꯛꯈꯤ꯫ ꯃꯁꯤꯒꯤ ꯃꯇꯨꯡꯗ ꯃꯈꯣꯏꯅ ꯑꯁꯨꯝꯅ ꯒꯥꯔꯤ ꯊꯧꯔꯛꯄ ꯃꯇꯝꯗ ꯂꯝꯍꯥꯡ ꯑꯃꯗ ꯃꯈꯣꯏꯅ ꯊꯧꯔꯛꯂꯤꯕ ꯀꯥꯔ ꯑꯗꯨꯒꯤ ꯇꯌꯥꯔ ꯄꯪꯆꯔ ꯑꯣꯏꯔꯝꯃꯤ꯫ ꯃꯁꯤꯒꯤ ꯃꯇꯨꯡꯗ, "ꯁꯥꯏꯔꯥ, ꯒꯥꯔꯤꯁꯤ ꯄꯝꯆꯔ ꯑꯣꯏꯕ꯭ꯔꯥ ꯀꯩꯅꯣꯝ ꯇꯧꯔꯦ꯫ ꯑꯩ ꯀꯨꯝꯊꯔꯒ ꯑꯝꯇ ꯌꯦꯡꯒꯦꯀꯣ꯫" "ꯑꯣꯀꯦ꯫" "ꯑꯦ, ꯁꯥꯏꯔꯥ, ꯁꯤ ꯒꯥꯔꯤꯁꯤꯗꯤ ꯄꯪꯆꯔ ꯑꯣꯏꯔꯦ꯫ ꯑꯩ ꯄꯄꯥꯗ ꯐꯣꯟ ꯑꯝꯇ ꯇꯧꯒꯦ꯫ ꯑꯩꯈꯣꯏ ꯃꯐꯝꯁꯤꯗ ꯂꯩꯔꯦ, ꯑꯩꯈꯣꯏꯕꯨ ꯂꯧꯕ ꯂꯥꯛꯑꯣꯅ ꯑꯝꯇ ꯍꯥꯏꯈꯤꯒꯦ꯫" "ꯑꯣꯀꯦ꯫" ꯑꯁꯨꯝꯅ ꯃꯄꯥꯗ ꯐꯣꯟ ꯇꯧꯅꯕ ꯍꯣꯠꯅꯔꯤꯉꯩ ꯃꯇꯝꯗ ꯂꯝꯍꯥꯡ ꯑꯗꯨꯗ ꯇ꯭ꯔꯛ ꯑꯃ ꯈꯥꯝꯈꯤ ꯑꯃꯗꯤ ꯃꯤꯑꯣꯏ ꯑꯍꯨꯝ ꯀꯨꯝꯊꯔꯛꯈꯤꯔꯝꯃꯤ꯫ ꯀꯨꯝꯊꯔꯛꯂꯤꯕ ꯃꯤꯑꯣꯏ ꯑꯍꯨꯝ ꯑꯗꯨ ꯃꯃꯥꯏꯗ ꯐꯤꯅ ꯂꯣꯏꯅ ꯀꯨꯞꯁꯤꯜꯂꯝꯃꯤ ꯑꯃꯗꯤ ꯍꯥꯏꯔꯛꯂꯝꯃꯤ, "ꯃꯦꯗꯝ, ꯅꯈꯣꯏ ꯒꯥꯔꯤꯁꯤ ꯌꯥꯗ꯭ꯔ ꯃꯥꯜꯂꯦꯅꯦ꯫ ꯑꯩꯈꯣꯏ ꯒꯥꯔꯤꯁꯤꯗ ꯌꯥꯎꯒꯦꯔꯣ? ꯍꯥꯏꯕꯗꯤ ꯂꯝꯍꯥꯡꯅꯤꯅ ꯃꯇꯝꯁꯨ ꯐꯠꯇꯦ꯫ ꯑꯩꯈꯣꯏ ꯒꯥꯔꯤꯁꯤꯗ ꯌꯥꯎꯒꯦꯒ ꯌꯥꯎꯔꯨ ꯂꯥꯛꯑꯣ꯫ ꯑꯩꯈꯣꯏ ꯊꯤꯟꯕꯤꯔꯝꯃꯒꯦ꯫" "ꯌꯥꯅꯤ, ꯌꯥꯅꯤ꯫ ꯑꯩ ꯕꯕꯥꯗ ꯐꯣꯟ ꯇꯧꯒꯦꯅ ꯇꯧꯔꯤ꯫ ꯅꯈꯣꯏꯒꯤ ꯃꯇꯦꯡ ꯅꯠꯇ꯭ꯔꯕꯁꯨ ꯑꯗꯨꯝ ꯌꯥꯅꯤꯗ꯫" "ꯃꯦꯗꯝ, ꯌꯥꯝꯅ ꯂꯥꯟꯅ ꯈꯟꯕꯤꯔ ꯃꯥꯜꯂꯦ꯫ ꯃꯐꯝꯁꯤ ꯂꯝꯍꯥꯡꯅꯤ꯫" "ꯑꯦ, ꯑꯃꯁꯤꯗꯤ ꯐꯣꯔꯦꯅꯔꯅꯤꯅꯦ꯫ ꯑꯁ, ꯃꯥꯒꯤ ꯀꯨꯆꯨꯁꯤꯗꯤ ꯐꯖꯈ꯭ꯔꯦꯗ꯫ ꯑꯁ, ꯚꯥꯏ, ꯅꯨꯄꯤ ꯇꯨꯡꯗꯩꯁꯦ ꯌꯥꯝꯅ ꯄꯥꯝꯗ꯭ꯔꯥ? ꯀꯨꯆꯨꯁꯤ ꯌꯦꯡꯉꯨꯅꯦ꯫ ꯑꯁ, ꯃꯁꯤꯗꯤ ꯋꯥꯈꯜ ꯑꯃ ꯈꯜꯂꯦꯕꯨ꯫" "ꯀꯩꯅꯣ ꯅꯪ ꯍꯥꯏꯗꯨꯕꯣ? ꯑꯩꯈꯣꯏꯗꯅꯦ ꯀꯔꯤꯝꯇ ꯑꯄꯟꯕ ꯄꯤꯕꯤꯔꯛꯀꯅꯨ, ꯅꯠꯇ꯭ꯔꯕꯗꯤ ꯄꯨꯂꯤꯁ ꯀꯧꯔꯒ ꯅꯈꯣꯏꯕꯨ ꯐꯥꯍꯟꯒꯅꯤ꯫" "ꯃꯐꯝꯁꯤꯗ ꯄꯨꯂꯤꯁ ꯀꯧꯔꯒ ꯃꯐꯝꯁꯤꯗ ꯄꯨꯂꯤꯁ ꯂꯥꯛꯀꯗ꯭ꯔꯅꯦ? ꯑꯗꯨꯗꯤ ꯑꯩꯈꯣꯏꯒꯤ ꯑꯄꯥꯝꯕꯁꯤ ꯅꯪꯅ ꯈꯪꯂꯕꯅꯤꯅ ꯍꯧꯖꯤꯛꯇꯤ ꯅꯈꯣꯏꯅꯤ ꯑꯩꯈꯣꯏ ꯑꯍꯨꯝꯒꯤ ꯈꯨꯠꯇ ꯇꯥꯔꯦꯅꯦ꯫ ꯁꯦ, ꯆꯪꯁꯤꯜꯂꯛꯑꯣ꯫ ꯁꯦ, ꯊꯥꯗꯣꯛꯑꯣ, ꯊꯥꯗꯣꯛꯑꯣ, ꯊꯥꯗꯣꯛꯑꯣ꯫ ꯑꯩꯈꯣꯏꯕꯨ ꯊꯥꯗꯣꯛꯑꯣ꯫ ꯁꯦ, ꯑꯩꯈꯣꯏꯕꯨ ꯊꯥꯗꯣꯛꯑꯣ꯫ ꯊꯥꯗꯣꯛꯑꯣ, ꯑꯩꯈꯣꯏꯕꯨ ꯊꯥꯗꯣꯛꯑꯣ꯫ ꯍꯦ, ꯇꯨꯡ, ꯂꯦꯡꯒꯅꯣ꯫ ꯑꯩꯈꯣꯏꯅ ꯉꯁꯥꯏꯗꯒꯤ ꯅꯈꯣꯏꯒꯤ ꯇꯨꯡ ꯏꯟꯗꯨꯅ ꯂꯥꯛꯄꯅꯤ꯫ ꯅꯈꯣꯏꯒꯤ ꯐꯖꯔꯕ ꯅꯁꯛ ꯅꯇꯧ, ꯑꯗꯨꯒ ꯅꯈꯣꯏꯅꯁꯨ ꯑꯩꯈꯣꯏꯒꯤ ꯈꯨꯠꯇꯒꯤ ꯅꯥꯟꯊꯣꯛꯄ꯫ ꯑꯩ, ꯚꯥꯏ, ꯄꯥꯏꯌꯨ, ꯃꯈꯣꯡꯁꯦ ꯄꯥꯏꯌꯨ, ꯁꯣꯝꯗ ꯊꯥꯡꯖꯜꯂꯣ꯫ ꯁꯦ꯫ ꯊꯥꯗꯣꯛ, ꯑꯩꯈꯣꯏꯕꯨ ꯊꯥꯗꯣꯛ꯫ ꯑꯁꯨꯝꯅ ꯇꯝꯊꯤꯔꯕ ꯃꯤꯑꯣꯏ ꯑꯍꯨꯝ ꯑꯗꯨꯅ ꯁꯥꯏꯔꯥ ꯑꯃꯗꯤ ꯗꯤꯌꯥ, ꯃꯈꯣꯏ ꯑꯅꯤꯕꯨ ꯏꯖꯠ ꯃꯥꯡꯍꯜꯂꯝꯃꯤ꯫ ꯃꯁꯤꯒꯤ ꯃꯇꯨꯡꯗ ꯃꯈꯣꯏ ꯑꯅꯤ ꯂꯩꯃꯥꯏꯗ ꯇꯥꯗꯨꯅ ꯂꯩꯈꯤ ꯑꯃꯗꯤ ꯏꯖꯠ ꯃꯥꯡꯍꯜꯂꯤꯕ ꯃꯈꯣꯏ ꯑꯍꯨꯝ ꯑꯗꯨꯅ ꯍꯥꯏꯅꯈꯤ, "ꯚꯥꯏ, ꯍꯧꯖꯤꯛꯇꯤ ꯀꯃꯥꯏꯅ ꯇꯧꯅꯤ? ꯃꯈꯣꯏꯅ ꯄꯨꯂꯤꯁꯇ ꯄꯥꯎ ꯄꯤꯈ꯭ꯔꯕꯗꯤ ꯑꯩꯈꯣꯏꯁꯨ ꯑꯋꯥꯐꯝ ꯇꯥꯕ ꯌꯥꯏ꯫ ꯑꯗꯨ ꯑꯣꯏꯔꯕꯗꯤ ꯃꯈꯣꯏ ꯑꯅꯤꯁꯦ ꯍꯥꯠꯇꯣꯛꯑꯝꯃꯁꯤ꯫ ꯑꯗꯨꯒ ꯃꯐꯝ ꯑꯁꯤꯗ ꯃꯤ ꯊꯦꯡꯅꯈ꯭ꯔꯕꯗꯤ ꯑꯩꯈꯣꯏꯕꯨ ꯆꯦꯟꯅꯔꯛꯄꯁꯨ ꯌꯥꯏ꯫ ꯑꯗꯨ ꯑꯣꯏꯔꯕꯗꯤ ꯖꯪꯒꯜ ꯑꯃꯒꯤ ꯃꯅꯨꯡꯗ ꯃꯈꯣꯏ ꯑꯅꯤꯁꯤ ꯍꯨꯟꯗꯣꯛꯑꯝꯃꯁꯤ꯫ ꯍꯣꯏ ꯚꯥꯏ, ꯂꯥꯛꯑꯣ, ꯆꯠꯁꯤ ꯂꯥꯛꯑꯣ꯫ ꯄꯥꯏꯌꯨ꯫ ꯃꯈꯣꯡ ꯃꯈꯨꯠꯁꯤ ꯄꯥꯏꯌꯨ꯫" ꯃꯁꯤꯒꯤ ꯃꯇꯨꯡꯗ ꯗꯤꯌꯥꯒꯤ ꯃꯄꯥꯅ ꯗꯤꯌꯥ ꯑꯃꯗꯤ ꯁꯩꯔꯥ ꯍꯜꯂꯛꯇꯕꯗ ꯌꯥꯝꯅ ꯄꯥꯈꯠꯇꯨꯅ ꯂꯩꯔꯝꯃꯤ꯫ ꯀꯔꯤ ꯇꯧꯈ꯭ꯔꯕꯅꯣ ꯍꯥꯏꯗꯨꯅ ꯗꯤꯌꯥ ꯑꯃꯗꯤ ꯁꯩꯔꯥꯒꯤ ꯐꯣꯟꯗ ꯀꯣꯜ ꯇꯧꯈꯤꯔꯝꯃꯤ꯫ ꯑꯗꯨꯕꯨ ꯃꯈꯣꯏ ꯑꯅꯤꯒꯤ ꯐꯣꯟ ꯑꯗꯨ ꯁ꯭ꯋꯤꯆ ꯑꯣꯐ ꯑꯣꯏꯈꯤ꯫ ꯃꯁꯤꯒꯤ ꯃꯇꯨꯡꯗ ꯃꯄꯥ ꯇꯧꯐꯝ ꯈꯪꯈꯤꯗꯦ꯫ ꯑꯌꯨꯛ ꯑꯉꯟꯕ ꯑꯃꯗ ꯇꯦꯂꯪꯀꯥ ꯄꯥꯏꯗꯨꯅ ꯁꯥꯟꯅꯕ ꯑꯉꯥꯡꯁꯤꯡꯅ ꯇꯦꯂꯪꯀꯥ ꯊꯤꯕ ꯂꯥꯛꯄꯗ ꯅꯥꯔꯛ ꯃꯣꯡꯁꯣꯡ ꯑꯣꯏꯅ ꯇꯧꯕ ꯃꯐꯝ ꯑꯃꯗ ꯃꯐꯤ ꯃꯔꯣꯟ ꯊꯣꯡꯗꯕ ꯅꯨꯄꯤ ꯑꯃꯒꯤ ꯍꯛꯆꯥꯡ ꯂꯩꯔꯦ ꯍꯥꯏꯗꯨꯅ ꯑꯉꯥꯡ ꯃꯈꯩ ꯀꯤꯗꯨꯅ ꯆꯦꯟꯈꯤꯔꯝꯃꯤ꯫ ꯃꯁꯤꯒꯤ ꯃꯇꯨꯡꯗ ꯄꯨꯂꯤꯁꯇ ꯄꯥꯎ ꯄꯤꯈꯤ꯫ ꯄꯨꯂꯤꯁ ꯃꯐꯝ ꯑꯗꯨꯗ ꯌꯧꯔꯛꯈꯤ꯫ ꯅꯥꯒꯦꯁ, "ꯌꯦꯁ ꯁꯥꯔ꯫ ꯅꯨꯄꯤ ꯑꯁꯤꯗꯤ ꯃꯐꯤ ꯃꯔꯣꯟ ꯑꯝꯇ ꯌꯥꯎꯗ꯭ꯔꯦ꯫ ꯐꯤ ꯑꯃꯅ ꯀꯨꯞꯁꯜꯂꯨ꯫" "ꯐꯅꯤ ꯁꯥꯔ꯫ ꯁꯥꯔ, ꯁꯤꯗꯤ ꯁꯣꯔ ꯈꯔ ꯈꯔ ꯍꯣꯜꯂꯤ ꯁꯥꯔ꯫" "ꯋꯥꯠ? ꯍꯤꯡꯂꯤꯕ? ꯑꯗꯨꯗꯤ ꯑꯦꯝꯕꯨꯂꯦꯟꯁꯇ ꯄꯥꯎ ꯌꯥꯝ ꯊꯨꯅ ꯄꯤꯌꯨ꯫ ꯈꯔ ꯊꯨꯅ ꯄꯨꯁꯤ꯫" "ꯌꯦꯁ ꯁꯥꯔ꯫" ꯀꯔꯤꯒꯤꯗꯃꯛꯇ ꯂꯝꯍꯥꯡ ꯑꯁꯤꯗ ꯃꯐꯤ ꯃꯔꯣꯟ ꯊꯣꯡꯗꯅ ꯅꯨꯄꯤ ꯑꯃꯕꯨ ꯁꯨꯝꯅ ꯍꯨꯟꯗꯣꯛꯂꯝꯂꯤꯕ? ꯑꯗꯨꯒ ꯃꯍꯥꯛꯀꯤ ꯃꯁꯥꯁꯤꯗꯤ ꯌꯥꯝ ꯊꯤꯅ ꯁꯣꯛꯂꯦ꯫ ꯃꯍꯥꯛꯀꯤ ꯃꯀꯣꯛꯇ ꯆꯩ ꯅꯠꯇ꯭ꯔꯒꯅ ꯅꯨꯡꯒꯨꯝꯕꯅ ꯀꯟꯈꯤꯕꯒꯤ ꯗꯥꯛꯐꯝꯅꯤ ꯂꯩꯔꯝꯃꯤꯁꯦ꯫ ꯈꯔ ꯊꯨꯁꯦ, ꯍꯣꯁꯄꯤꯇꯥꯜꯗ ꯑꯝꯇ ꯄꯨꯁꯦ꯫ ꯑꯁꯨꯝꯅ ꯂꯝꯍꯥꯡ ꯑꯃꯗ ꯃꯐꯤ ꯊꯣꯡꯗ꯭ꯔꯕ ꯅꯨꯄꯤ ꯑꯃ ꯃꯀꯣꯛꯇ ꯆꯩ ꯅꯠꯇ꯭ꯔꯒ ꯅꯨꯡꯗꯨꯝꯒꯨꯝꯕꯅ ꯁꯨꯈꯤꯕꯒꯤ ꯗꯥꯛꯐꯝꯒ ꯂꯣꯏꯅꯅ ꯒ꯭ꯌꯥꯟ ꯃꯥꯡꯗꯨꯅ ꯊꯋꯥꯏ ꯃꯥꯡꯗꯅ ꯂꯩꯔꯝꯈꯤ꯫ ꯅꯨꯄꯤ ꯑꯁꯤ ꯗꯤꯌꯥ ꯍꯥꯏꯔꯤꯕ ꯅꯨꯄꯤ ꯑꯁꯤꯅꯤ꯫ ꯑꯗꯨꯕꯨ ꯗꯤꯌꯥ ꯑꯃꯗꯤ ꯁꯥꯏꯔꯥ ꯃꯈꯣꯏ ꯑꯅꯤ ꯄꯨꯟꯅ ꯃꯐꯝ ꯑꯗꯨꯗ ꯏꯖꯠ ꯃꯥꯡꯍꯟꯈꯤꯕꯅꯤ꯫ ꯑꯗꯨꯕꯨ ꯁꯥꯏꯔꯥꯒꯤ ꯍꯛꯆꯥꯡꯗꯤ ꯀꯗꯥꯏꯋꯥꯏꯗ? ꯑꯃꯔꯣꯝꯗ ꯗꯤꯌꯥ ꯍꯣꯁꯄꯤꯇꯥꯜꯗ ꯂꯥꯏꯀꯠꯅꯔꯝꯃꯤ꯫ ꯃꯁꯤꯒꯤ ꯃꯇꯨꯡꯗ ꯗꯤꯌꯥꯒꯤ ꯃꯄꯥꯅ ꯄꯨꯂꯤꯁꯇ ꯀꯝꯄ꯭ꯂꯦꯟ ꯇꯧꯕ ꯃꯇꯝꯗ ꯅꯨꯄꯤ ꯑꯃꯒꯤ ꯃꯐꯤ ꯊꯣꯡꯗꯕ ꯍꯛꯆꯥꯡ ꯁꯣꯛꯇꯨꯅ ꯂꯩꯔꯝꯃꯤ ꯍꯥꯏꯕ ꯄꯥꯎ ꯇꯥꯕꯗꯒꯤ ꯃꯍꯥꯛꯁꯨ ꯍꯣꯁꯄꯤꯇꯥꯜ ꯑꯗꯨꯗ ꯍꯥꯊꯨ ꯍꯥꯊꯨ ꯂꯥꯛꯈꯤ꯫ ꯃꯁꯤꯒꯤ ꯃꯇꯨꯡꯗ ꯄꯨꯂꯤꯁꯅ ꯗꯣꯛꯇꯔ ꯎꯅꯈꯤꯔꯝꯃꯤ꯫ ꯗꯣꯛꯇꯔ, ꯅꯨꯄꯤ ꯃꯆꯥ ꯑꯁꯤꯒꯤ ꯐꯤꯕꯝꯁꯤꯕꯨ ꯀꯝꯗꯧꯔꯤꯒꯦ? ꯏꯟꯁꯄꯦꯛꯇꯔ, ꯂꯥꯏꯕꯛ ꯐꯕ ꯍꯥꯏꯕꯗꯨꯅꯤ꯫ ꯃꯥ ꯍꯧꯖꯤꯛ ꯒ꯭ꯌꯥꯟ ꯇꯥꯔꯦ꯫ ꯑꯗꯨꯕꯨ ꯃꯍꯥꯛꯀꯤ ꯑꯣꯏꯔꯤꯕ ꯐꯤꯕꯝ ꯃꯑꯣꯡ ꯃꯇꯧ ꯑꯁꯤꯗꯤ ꯃꯍꯥꯛꯄꯨ ꯔꯦꯞ ꯇꯧꯈꯤꯕꯒꯤ ꯃꯑꯣꯡꯅꯤ꯫ ꯑꯣ, ꯗꯣꯛꯇꯔ꯫ ꯃꯁꯤꯒꯤ ꯃꯇꯨꯡꯗ ꯗꯤꯌꯥ ꯎꯅꯕ ꯂꯥꯛꯄꯗ ꯍꯣꯁꯄꯤꯇꯥꯜ ꯑꯗꯨꯗ ꯗꯤꯌꯥꯒꯤ ꯃꯄꯥꯁꯨ ꯂꯩꯔꯝꯈꯤ ꯑꯃꯗꯤ ꯄꯨꯂꯤꯁꯀ ꯋꯥꯔꯤ ꯁꯥꯟꯅꯈꯤ꯫ ꯏꯟꯁꯄꯦꯛꯇꯔ, ꯗꯤꯌꯥꯗꯤ ꯁꯣꯛꯇꯨꯅ ꯂꯩꯔꯦ, ꯑꯗꯨꯕꯨ ꯁꯥꯏꯔꯥꯗꯤ ꯀꯗꯥꯏꯗ ꯂꯩꯈꯤꯕꯅꯣ ꯈꯪꯗꯦ꯫ ꯁꯥꯏꯔꯥ ꯍꯥꯏꯕꯗꯤ ꯀꯅꯥ? ꯏꯟꯁꯄꯦꯛꯇꯔ, ꯑꯩꯒꯤ ꯏꯆꯥꯅꯨꯄꯤꯒ ꯊꯣꯛꯈꯤꯕꯅꯤ꯫ ꯁ꯭ꯂꯣꯚꯦꯀꯤꯌꯥꯗꯒꯤꯅꯤ꯫ ꯁ꯭ꯂꯣꯚꯦꯀꯤꯌꯥ? ꯍꯥꯏꯕꯗꯤ ꯐꯣꯔꯦꯅꯔ? ꯃꯥꯅꯤ, ꯏꯟꯁꯄꯦꯛꯇꯔ꯫ ꯁ꯭ꯂꯣꯚꯦꯀꯤꯌꯥ ꯍꯥꯏꯔꯤꯕ ꯃꯐꯝꯗꯨꯗ ꯑꯩꯒꯤ ꯃꯔꯤ ꯃꯇꯥ ꯑꯃ ꯂꯩ꯫ ꯑꯗꯨꯒ ꯍꯥꯏꯔꯤꯕ ꯅꯨꯄꯤ ꯃꯆꯥ ꯑꯁꯤꯒꯤ ꯃꯈꯣꯏꯒꯤ ꯃꯆꯦꯁꯤꯡ ꯑꯃ ꯑꯩꯈꯣꯏꯒꯤ ꯏꯆꯥꯁꯤꯡꯗꯨꯅ ꯂꯧꯕꯅꯤ꯫ ꯉꯔꯥꯡ ꯈꯛꯇ ꯏꯟꯗꯤꯌꯥꯗ ꯀꯣꯏꯔꯨꯒꯅꯤ ꯍꯥꯏꯗꯨꯅ ꯑꯦꯌꯥꯔꯄꯣꯔꯠꯇ ꯊꯨꯡꯂꯕꯅꯤ꯫ ꯃꯇꯝ ꯈꯔꯒꯤ ꯃꯃꯥꯡꯗ ꯗꯤꯌꯥꯁꯨ ꯃꯐꯝ ꯑꯗꯨꯗ ꯆꯠꯂꯨꯏ꯫ ꯃꯈꯣꯏ ꯑꯅꯤ ꯃꯔꯨꯞ ꯑꯣꯏꯕꯅꯤ꯫ ꯅꯨꯃꯤꯗꯥꯡ ꯋꯥꯏꯔꯝꯒꯤ ꯃꯇꯝꯗ ꯃꯈꯣꯏ ꯑꯅꯤ ꯀꯣꯏꯔꯨꯒꯅꯤ ꯍꯥꯏꯗꯨꯅ ꯑꯩꯒꯤ ꯁ꯭ꯋꯤꯐ ꯀꯥꯔ ꯑꯗꯨ ꯄꯨꯗꯨꯅ ꯊꯣꯛꯈꯤꯕꯅꯤ꯫ ꯃꯁꯤꯒꯤ ꯃꯇꯨꯡꯗꯒꯤ ꯄꯥꯎ ꯐꯥꯎꯅꯗ꯭ꯔꯦ ꯍꯥꯏꯗꯨꯅ ꯑꯩꯁꯨ ꯄꯨꯂꯤꯁꯇ ꯀꯝꯄ꯭ꯂꯦꯟ ꯇꯧꯕꯅꯤ꯫ ꯑꯗꯨꯕꯨ ꯑꯌꯨꯛꯇ ꯅꯨꯄꯤ ꯑꯃ ꯑꯁꯨꯝꯅ ꯇꯥꯗꯨꯅ ꯂꯩꯔꯦ ꯍꯥꯏꯕ ꯄꯥꯎ ꯇꯥꯕꯗꯒꯤ ꯑꯩ ꯍꯣꯁꯄꯤꯇꯥꯜ ꯑꯁꯤꯗ ꯂꯥꯛꯄꯗ ꯑꯩꯒꯤ ꯏꯆꯥꯅꯨꯄꯤ ꯗꯤꯌꯥ ꯑꯣꯏꯔꯝꯕꯅꯤ꯫ ꯑꯣ, ꯑꯗꯨꯕꯨ ꯃꯐꯝ ꯑꯗꯨꯗꯗꯤ ꯁꯩꯔꯥꯒꯤ ꯍꯛꯆꯥꯡꯗꯤ ꯊꯦꯡꯅꯗꯦ꯫ ꯑꯗꯨ ꯑꯣꯏꯔꯕꯗꯤ ꯏꯟꯁꯄꯦꯛꯇꯔ, ꯁꯩꯔꯥꯒꯤ ꯈꯣꯡꯒꯨꯜ ꯑꯝꯇ ꯂꯤꯕꯤꯌꯨ꯫ ꯑꯩꯈꯣꯏꯒꯤ ꯃꯥꯏ ꯑꯁꯤ ꯊꯝꯐꯝ ꯂꯩꯔꯔꯣꯏ꯫ ꯑꯣꯟꯊꯣꯛꯅ ꯏꯀꯥꯏꯖꯈ꯭ꯔꯦ꯫ ꯃꯈꯣꯏꯒꯤ ꯃꯐꯝ ꯑꯗꯨꯗꯗꯤ ꯑꯁꯤꯒꯨꯝꯕ ꯀꯦꯁꯁꯤ ꯂꯩꯕ ꯅꯠꯇꯦ꯫ ꯑꯗꯨꯕꯨ ꯏꯟꯗꯤꯌꯥꯗ ꯀꯣꯏꯕ ꯂꯥꯛꯄꯅꯤ ꯍꯥꯏꯗꯨꯅ ꯂꯥꯛꯂꯒ ꯑꯁꯤꯒꯨꯝꯕ ꯈꯨꯗꯣꯡꯊꯤꯕ ꯊꯧꯗꯣꯛ ꯑꯃ ꯊꯣꯛꯄꯁꯦ ꯑꯩꯅ ꯃꯈꯣꯏꯒꯤ ꯏꯃꯨꯡꯗ ꯀꯔꯤ ꯄꯥꯎ ꯇꯝꯒꯅꯤ? ꯋꯥꯈꯜꯗꯣ ꯑꯃꯨꯛꯇ ꯐꯊꯕꯤꯈꯣ꯫ ꯏꯆꯥꯅꯨꯄꯤ ꯗꯤꯌꯥꯒ ꯋꯥꯔꯤ ꯑꯃꯨꯛꯇ ꯁꯥꯟꯅꯖꯒꯦ꯫ ꯀꯔꯤꯒꯨꯝꯕ ꯂꯪꯂꯥ ꯂꯪꯖꯤꯟ ꯈꯔ ꯐꯪꯂꯕꯗꯤ ꯑꯩꯈꯣꯏꯅ ꯁꯣꯏꯗꯅ ꯁꯩꯔꯥꯕꯨ ꯃꯍꯥꯛꯀꯤ ꯃꯌꯨꯝꯗ ꯇꯦꯛꯇ ꯀꯥꯏꯗꯅ ꯌꯧꯍꯟꯒꯅꯤ꯫ Thank you, inspector. ꯁꯤꯗ ꯂꯩꯔꯦ꯫ ꯏꯆꯥꯅꯨꯄꯤꯒꯤ ꯀꯥ ꯁꯤꯗ ꯂꯩꯔꯦ꯫ ꯑꯧ, ꯑꯩꯈꯣꯏ ꯋꯥꯔꯤ ꯑꯝꯇ ꯁꯥꯒꯦ꯫ I am sorry, Diya. ꯊꯣꯛꯂꯤꯕ ꯊꯧꯗꯣꯛꯁꯤ ꯌꯥꯝꯅ ꯅꯨꯡꯉꯥꯏꯇꯕ ꯊꯧꯗꯣꯛ ꯑꯃꯈꯛꯅꯤ꯫ ꯑꯗꯨꯕꯨ ꯅꯍꯥꯛꯀꯤ ꯅꯃꯥꯟꯅꯕꯤ ꯁꯩꯔꯥꯒꯤ ꯈꯣꯡꯒꯨꯜ ꯑꯩꯈꯣꯏ ꯂꯤꯕ ꯉꯝꯗ꯭ꯔꯤ꯫ ꯊꯧꯗꯣꯛ ꯑꯁꯤ ꯀꯃꯥꯏꯅ ꯊꯣꯛꯈꯤꯕꯅꯣ ꯍꯥꯏꯕꯗꯨ ꯑꯩꯈꯣꯏꯗ ꯈꯖꯤꯛꯇ ꯇꯝꯕꯤꯌꯨ꯫ ꯏꯟꯁꯄꯦꯛꯇꯔ, ꯁ꯭ꯂꯣꯚꯦꯀꯤꯌꯥꯗꯒꯤ ꯑꯩꯈꯣꯏꯒꯤ ꯃꯔꯤ ꯃꯇꯥ ꯑꯃꯅ ꯃꯈꯣꯏꯒꯤ ꯃꯆꯦꯗꯨ ꯂꯧꯕꯅꯤ꯫ ꯉꯔꯥꯡ ꯈꯛꯇ ꯏꯟꯗꯤꯌꯥꯗ ꯀꯣꯏꯕ ꯂꯥꯛꯄꯅꯤ꯫ ꯅꯨꯃꯤꯗꯥꯡ ꯋꯥꯏꯔꯝ ꯃꯐꯝ ꯈꯔꯗ ꯀꯣꯏꯔꯨꯁꯤ ꯍꯥꯏꯗꯨꯅ ꯃꯥꯅ ꯍꯧꯗꯣꯔꯛꯄꯗꯒꯤ ꯏꯕꯥꯅꯤ ꯀꯣꯏꯕ ꯆꯠꯈꯤ꯫ ꯃꯗꯨꯒꯤ ꯃꯇꯨꯡꯗ ꯑꯩꯈꯣꯏ ꯄꯝ ꯑꯃꯗ ꯊꯥꯎ ꯍꯥꯜꯂꯦ꯫ ꯊꯥꯎ ꯍꯥꯟꯕꯗꯨꯗ ꯄꯩꯁꯥ ꯑꯣꯏꯅ ꯄꯤꯒꯗ꯭ꯔꯥ ꯅꯠꯇ꯭ꯔꯒ ꯀꯥꯔꯗ ꯑꯣꯏꯅ ꯁꯤꯖꯤꯟꯅꯒꯗ꯭ꯔꯥ ꯍꯥꯏꯗꯨꯅ ꯍꯥꯏꯔꯛꯈꯤ꯫ ꯃꯗꯨꯗꯒꯤ ꯑꯩꯅ ꯀꯥꯔꯗ ꯁꯤꯖꯤꯟꯅꯒꯅꯤ ꯍꯥꯏꯕꯗꯒꯤ ꯑꯩꯅ ꯀꯥꯔꯗ ꯆꯤꯡꯕ ꯆꯠꯈꯤ꯫ ꯒꯥꯔꯤ ꯑꯃꯗ ꯂꯥꯛꯄ ꯅꯍꯥ ꯃꯤꯑꯣꯏ ꯑꯅꯤ ꯑꯍꯨꯝꯅ ꯁꯩꯔꯥꯕꯨ ꯌꯥꯝꯅ ꯀꯔꯦꯝꯅꯔꯝꯈꯤ꯫ ꯃꯈꯣꯏꯅ ꯀꯣꯟꯁꯤꯟꯕꯣꯏ ꯆꯤꯡꯁꯤꯟꯕꯣꯏ ꯐꯣꯇꯣ ꯁꯦꯜꯐꯤ ꯀꯌꯥ ꯀꯥꯞꯈꯤ꯫ ꯃꯗꯨꯒꯤ ꯃꯇꯨꯡꯗ ꯑꯩꯒ ꯃꯈꯣꯏꯒ ꯅꯤꯡꯉꯥꯏ ꯁꯪꯗꯥꯅꯈꯤ꯫ ꯑꯗꯨꯕꯨ ꯃꯈꯣꯏ ꯃꯐꯝ ꯑꯗꯨꯗꯒꯤ ꯊꯣꯛꯈꯤ꯫ ꯗꯤꯌꯥ, ꯍꯥꯏꯔꯤꯕ ꯃꯤꯁꯤꯡꯗꯨꯗꯤ ꯃꯃꯤꯡ ꯃꯊꯥ ꯈꯪꯕ꯭ꯔꯣ? ꯈꯪꯗꯦ, ꯏꯟꯁꯄꯦꯛꯇꯔ꯫ ꯃꯈꯣꯏ ꯃꯃꯥꯡꯗꯁꯨ ꯑꯃꯨꯛꯇ ꯎꯗ꯭ꯔꯤ꯫ ꯑꯗꯨꯒ ꯃꯈꯣꯏꯅ ꯇꯣꯡꯉꯛꯄ ꯒꯥꯔꯤ ꯑꯗꯨꯒꯤ ꯅꯝꯕꯔꯒꯗꯤ ꯈꯪꯍꯧꯕ꯭ꯔꯣ? ꯏꯟꯁꯄꯦꯛꯇꯔ, ꯑꯩꯗꯤ ꯃꯗꯨꯁꯨ ꯈꯪꯍꯧꯗꯦ꯫ ꯃꯁꯤꯒꯤ ꯃꯈꯥꯗꯤ ꯀꯔꯤ ꯇꯧꯕ? ꯃꯁꯤꯒꯤ ꯃꯇꯨꯡꯗ ꯑꯩꯈꯣꯏ ꯄꯝ ꯑꯗꯨꯗꯒꯤ ꯊꯣꯔꯛꯈꯤ꯫ ꯑꯩꯈꯣꯏꯅ ꯃꯤꯅꯤꯠ ꯈꯔ ꯒꯥꯔꯤ ꯊꯧꯔꯕ ꯃꯇꯨꯡꯗ ꯑꯃꯨꯛ ꯍꯟꯅ ꯑꯩꯈꯣꯏꯒꯤ ꯒꯥꯔꯤ ꯑꯗꯨꯒꯤ ꯇꯨꯡꯗ ꯄꯝꯗ ꯊꯦꯡꯅꯈꯤꯕ ꯃꯈꯣꯏ ꯑꯍꯨꯝ ꯑꯗꯨ ꯇꯥꯟꯅꯔꯛꯈꯤ꯫ ꯑꯗꯨꯒ ꯒꯥꯔꯤ ꯊꯧꯅ ꯊꯧꯅ ꯃꯈꯣꯏꯅ ꯀꯔꯦꯝꯅꯗꯨꯅ ꯂꯛꯅꯕ ꯍꯧꯔꯛꯈꯤ꯫ ꯑꯩꯅ ꯄꯨꯂꯤꯁꯇ ꯄꯥꯎ ꯄꯤꯒꯦ ꯍꯥꯏꯗꯨꯅ ꯍꯥꯏꯈꯤ꯫ ꯃꯗꯨꯒꯤ ꯃꯇꯨꯡꯗꯒꯤ ꯃꯈꯣꯏ ꯑꯩꯈꯣꯏꯗꯒꯤ ꯍꯦꯟꯒꯠꯇꯨꯅ ꯆꯠꯈꯤ꯫ ꯑꯁꯨꯝꯅ ꯃꯤꯅꯤꯠ ꯈꯔ ꯑꯃꯨꯛ ꯊꯧꯔꯕ ꯃꯇꯨꯡꯗ ꯅꯨꯃꯤꯗꯥꯡ ꯑꯣꯏꯁꯤꯜꯂꯛꯈꯤ꯫ ꯑꯗꯨꯕꯨ ꯑꯩꯈꯣꯏ ꯒꯥꯔꯤ ꯊꯧꯗꯨꯅ ꯂꯥꯛꯈꯤ꯫ ꯂꯝꯍꯥꯡ ꯑꯃ ꯌꯧꯔꯛꯄ ꯃꯇꯝꯗ ꯈꯪꯍꯧꯗꯅ ꯑꯩꯈꯣꯏꯒꯤ ꯒꯥꯔꯤ ꯑꯗꯨ ꯄꯪꯆꯔ ꯑꯣꯏꯔꯛꯈꯤ꯫ ꯃꯗꯨꯗꯒꯤ ꯄꯪꯆꯔ ꯑꯣꯏꯕꯗꯨꯗ ꯑꯩꯈꯣꯏ ꯀꯔꯤ ꯇꯧꯁꯤꯒꯦ ꯍꯥꯏꯗꯨꯅ ꯈꯟꯅꯗꯨꯅ ꯂꯩꯈꯤ꯫ ꯑꯩꯅ ꯄꯄꯥꯗ ꯐꯣꯟ ꯇꯧꯒꯦ ꯍꯥꯏꯗꯨꯅ ꯇꯧꯈꯤ꯫ ꯑꯗꯨꯕꯨ ꯈꯪꯍꯧꯗꯅ ꯒꯥꯔꯤ ꯇ꯭ꯔꯛ ꯑꯃ ꯂꯥꯛꯈꯤ꯫ ꯇ꯭ꯔꯛ ꯑꯗꯨꯗꯒꯤ ꯃꯃꯥꯏ ꯈꯨꯝꯕ ꯃꯤ ꯑꯍꯨꯝ ꯀꯨꯝꯊꯔꯛꯈꯤ ꯑꯃꯗꯤ ꯃꯈꯣꯏꯒꯤ ꯒꯥꯔꯤꯗ ꯑꯩꯈꯣꯏꯕꯨ ꯌꯨꯝ ꯐꯥꯎꯕ ꯊꯤꯟꯕꯤꯔꯝꯒꯦ ꯍꯥꯏꯔꯛꯈꯤ꯫ ꯑꯗꯨꯕꯨ ꯑꯩꯈꯣꯏꯅ ꯌꯥꯈꯤꯗꯦ꯫ "ꯃꯇꯝ ꯐꯠꯇꯦ, ꯅꯈꯣꯏꯒꯤ ꯃꯇꯦꯡ ꯀꯔꯤꯁꯨ ꯄꯥꯝꯗꯦ꯫ ꯌꯨꯝꯗ ꯄꯄꯥꯗ ꯐꯣꯟ ꯇꯧꯒꯗꯧꯔꯦ" ꯍꯥꯏꯈꯤ꯫ ꯑꯗꯨꯕꯨ ꯃꯈꯣꯏ ꯑꯍꯨꯝꯅ ꯀꯔꯦꯝꯅꯕꯒ ꯂꯣꯏꯅꯅ ꯏꯕꯥꯅꯤꯕꯨ ꯅꯝꯗꯨꯅ ꯃꯐꯝ ꯑꯗꯨꯗ ꯏꯖꯠ ꯃꯥꯡꯍꯟꯈꯤ꯫ I am sorry. ꯑꯗꯨ ꯄꯝꯗ ꯊꯦꯡꯅꯈꯤꯕ ꯃꯤꯁꯤꯡꯗꯨꯒ ꯑꯗꯨꯒ ꯀꯣꯟꯅ ꯇ꯭ꯔꯛ ꯇ꯭ꯔꯛ ꯂꯥꯛꯂꯤꯕ ꯃꯤꯁꯤꯡꯗꯨꯒ ꯑꯃꯠꯇ ꯑꯣꯏꯔꯝꯕ ꯌꯥꯕꯒꯤ ꯆꯤꯡꯅꯕ ꯂꯩꯕ꯭ꯔꯣ? ꯏꯟꯁꯄꯦꯛꯇꯔ, ꯃꯗꯨ ꯀꯔꯤꯝꯇ ꯈꯪꯗꯦ꯫ ꯄꯝꯗ ꯊꯦꯡꯅꯈꯤꯕ ꯃꯤꯁꯤꯡꯗꯨꯁꯨ ꯃꯤꯑꯣꯏ ꯑꯍꯨꯝꯅꯤ꯫ ꯑꯗꯨꯒ ꯇ꯭ꯔꯛꯇ ꯂꯥꯛꯄ ꯃꯤꯁꯤꯡꯗꯨꯁꯨ ꯃꯤꯑꯣꯏ ꯑꯍꯨꯝꯅꯤ꯫ ꯑꯗꯨꯕꯨ ꯅꯍꯥꯛꯅ ꯂꯩꯔꯝꯂꯤꯕ ꯃꯐꯝ ꯑꯁꯤꯗꯤ ꯅꯈꯣꯏꯒꯤ ꯒꯥꯔꯤꯗꯨꯁꯨ ꯂꯩꯔꯝꯗꯦ, ꯑꯗꯨꯒ ꯁꯩꯔꯥꯁꯨ ꯂꯩꯔꯝꯗꯦ꯫ ꯑꯦꯅꯤꯋꯦ, ꯑꯩꯈꯣꯏ ꯃꯤꯁꯤꯡ ꯑꯗꯣ ꯐꯥꯅꯅꯕ ꯁꯣꯏꯗꯅ ꯍꯣꯠꯅꯒꯦ꯫ ꯀꯔꯤꯒꯨꯝꯕ ꯃꯤꯁꯤꯡ ꯑꯗꯣ ꯑꯩꯈꯣꯏꯅ ꯐꯥꯔꯕꯗꯤ ꯅꯪꯒꯤ ꯅꯃꯥꯡꯗ ꯃꯈꯣꯏ ꯂꯦꯞꯍꯜꯂꯒ ꯅꯪꯅ ꯃꯁꯛ ꯇꯥꯛꯄꯤꯌꯨ꯫ ꯐꯔꯦ, ꯑꯩꯈꯣꯏ ꯁꯔꯥꯒꯤ ꯈꯣꯡꯒꯨꯜ ꯑꯃꯨꯛ ꯂꯤꯒꯗꯕꯅꯤ꯫ ꯑꯗꯨꯗꯤ ꯑꯩꯈꯣꯏ ꯑꯃꯨꯛ ꯆꯠꯆꯔꯨꯈꯤꯒꯦ꯫ ꯑꯁꯨꯝꯅ ꯄꯨꯂꯤꯁ ꯆꯠꯈꯤꯔꯝꯃꯤ꯫ ꯃꯁꯤꯒꯤ ꯃꯇꯨꯡꯗ ꯄꯨꯂꯤꯁꯅ ꯃꯈꯣꯏꯅ ꯊꯥꯎ ꯍꯥꯟꯈꯤ ꯍꯥꯏꯕ ꯄꯝ ꯑꯗꯨꯗ ꯑꯃꯨꯛ ꯆꯠꯈꯤꯔꯝꯃꯤ ꯑꯃꯗꯤ ꯊꯥꯎ ꯍꯥꯟꯕ ꯃꯤꯑꯣꯏꯁꯤꯡꯒ ꯄꯨꯂꯤꯁꯀ ꯎꯅꯈꯤꯔꯝꯃꯤ꯫ ꯉꯔꯥꯡ ꯃꯐꯝꯁꯤꯗ ꯅꯨꯄꯤ ꯑꯅꯤ ꯊꯥꯎ ꯍꯥꯟꯕ ꯂꯥꯛꯄꯗ ꯐꯣꯇꯣ ꯁꯦꯜꯐꯤ ꯀꯥꯞꯄꯒꯤ ꯈꯠꯅꯕ ꯌꯥꯎꯈꯤꯕ꯭ꯔꯣ? ꯁꯥꯕ, ꯅꯨꯄꯤ ꯑꯅꯤꯈꯛ ꯂꯥꯛꯏ꯫ ꯑꯃꯗꯤ ꯐꯣꯔꯦꯅꯔꯅꯤ꯫ ꯑꯗꯨꯒ ꯁꯥꯕ, ꯅꯨꯄꯤ ꯃꯆꯥꯁꯤꯡ ꯑꯗꯨ ꯃꯈꯣꯏꯅ ꯊꯥꯎ ꯍꯥꯟꯕꯒꯤ ꯄꯩꯁꯥꯗꯣ ꯀꯥꯔꯗ ꯑꯣꯏꯅ ꯆꯤꯡꯒꯅꯤ ꯍꯥꯏꯔꯛꯄꯗꯒꯤ ꯑꯩꯒ ꯀꯥꯔꯗ ꯆꯤꯡꯕ ꯆꯪꯉꯨꯕꯅꯤ꯫ ꯀꯥꯔꯗ ꯆꯤꯡꯉꯨꯕ ꯊꯣꯛꯂꯛꯄꯗꯗꯤ ꯃꯈꯣꯏ ꯑꯅꯤ ꯑꯍꯨꯝ ꯑꯣꯝꯁꯤꯟꯗꯨꯅ ꯐꯣꯔꯦꯅꯔ ꯅꯨꯄꯤ ꯑꯗꯨꯗ ꯃꯈꯣꯏꯅ ꯐꯣꯇꯣ ꯀꯥꯞꯇꯨꯅ ꯂꯩꯔꯝꯕꯅꯤ꯫ ꯑꯗꯨꯕꯨ ꯂꯥꯛꯃꯤꯟꯅꯔꯤꯕꯤ ꯃꯃꯥꯟꯅꯕꯤ ꯑꯗꯨꯒ ꯃꯈꯣꯏꯒ ꯈꯠꯅꯈꯤ꯫ ꯑꯗꯨꯕꯨ ꯅꯨꯄꯥꯁꯤꯡ ꯑꯗꯨꯗꯤ ꯃꯈꯣꯏ ꯒꯥꯔꯤ ꯊꯧꯗꯨꯅ ꯑꯗꯨꯝ ꯆꯠꯈꯤ꯫ ꯑꯝꯇ ꯉꯥꯏꯕꯤꯈꯣ꯫ ꯍꯧꯖꯤꯛꯀꯤ ꯅꯨꯄꯥꯁꯤꯡ ꯑꯗꯨꯗꯤ ꯃꯈꯣꯏꯅ ꯊꯥꯎ ꯍꯥꯟꯕ ꯃꯇꯝꯗ ꯄꯩꯁꯥ ꯑꯣꯏꯅ ꯁꯤꯖꯤꯟꯅꯕ꯭ꯔꯥ, ꯑꯗꯨꯒ ꯀꯥꯔꯗ ꯑꯣꯏꯅ ꯁꯤꯖꯤꯟꯅꯕ꯭ꯔꯣ? ꯁꯥꯕ, ꯃꯈꯣꯏ ꯀꯥꯔꯗ ꯑꯣꯏꯅ ꯁꯤꯖꯤꯟꯅꯩ꯫ ꯑꯣꯀꯦ, ꯑꯗꯨꯗꯤ ꯌꯥꯝ ꯐꯔꯦ꯫ ꯃꯈꯣꯏꯅ ꯀꯥꯔꯗ ꯑꯣꯏꯅ ꯁꯤꯖꯤꯟꯅꯈꯤꯕꯅꯤꯅ ꯉꯔꯥꯡꯒꯤ ꯊꯧꯗꯣꯛꯗꯨ ꯄꯨꯡ ꯀꯌꯥꯗꯅꯣ? ꯁꯥꯕ, 5:30 ꯈꯔ ꯍꯦꯜꯂꯛꯄ ꯑꯗꯨꯋꯥꯏ ꯑꯣꯏꯔꯝꯒꯅꯤ, ꯁꯥꯕ꯫ ꯑꯣꯀꯦ, ꯑꯗꯨꯗꯤ ꯌꯥꯝ ꯐꯔꯦ꯫ ꯃꯈꯣꯏꯅ ꯀꯥꯔꯗ ꯑꯣꯏꯅ ꯁꯤꯖꯤꯟꯅꯔꯕꯅꯤꯅ ꯀꯥꯔꯗ ꯑꯗꯨ ꯀꯅꯥꯒꯤ ꯃꯤꯡꯗ ꯂꯩ? ꯃꯈꯣꯏꯕꯨ ꯐꯥꯒꯠꯄ ꯍꯥꯏꯕꯗꯨꯗꯤ ꯑꯔꯨꯕ ꯑꯣꯏꯔꯔꯣꯏ꯫ ꯃꯁꯤꯒꯤ ꯃꯇꯨꯡꯗ ꯄꯨꯂꯤꯁꯅ ꯊꯥꯎ ꯍꯥꯟꯐꯝ ꯑꯗꯨꯗ ꯆꯪꯗꯨꯅ ꯀꯥꯔꯗ ꯑꯣꯏꯅ ꯁꯤꯖꯤꯟꯅꯈꯤꯕ ꯃꯤꯑꯣꯏꯁꯤꯡ ꯑꯗꯨꯒꯤ ꯀꯥꯔꯗ ꯅꯝꯕꯔ ꯂꯧꯈꯤꯔꯝꯃꯤ ꯑꯃꯗꯤ ꯀꯥꯔꯗ ꯑꯗꯨ ꯀꯅꯥꯒꯤꯅꯣ ꯍꯥꯏꯕꯗꯨ ꯄꯨꯂꯤꯁꯅ ꯏꯔꯥꯏ ꯂꯥꯏꯅ ꯈꯪꯈꯤꯔꯝꯃꯤ꯫ ꯃꯁꯤꯒꯤ ꯃꯇꯨꯡꯗ ꯄꯨꯂꯤꯁꯅ ꯀꯥꯔꯗ ꯁꯤꯖꯤꯟꯅꯔꯤꯕ ꯃꯤꯑꯣꯏ ꯑꯗꯨꯒꯤ ꯃꯃꯤꯡ ꯔꯥꯍꯨꯜ꯫ ꯃꯁꯤꯒꯤ ꯃꯇꯨꯡꯗ ꯔꯥꯍꯨꯜ ꯐꯥꯈꯤꯔꯝꯃꯤ꯫ ꯔꯥꯍꯨꯜ ꯐꯥꯔꯕ ꯃꯇꯨꯡꯗ ꯔꯥꯍꯨꯜꯒ ꯆꯠꯃꯤꯟꯅꯕ ꯃꯃꯥꯟꯅꯕꯁꯤꯡꯗꯨ ꯀꯅꯥ ꯀꯅꯥꯅꯣ ꯍꯪꯈꯤ꯫ ꯑꯃꯅ ꯀꯤꯔꯟ, ꯑꯃꯅ ꯗꯤꯄꯛ꯫ ꯃꯁꯤꯒꯤ ꯃꯇꯨꯡꯗ ꯄꯨꯂꯤꯁꯅ ꯊꯧꯗꯣꯛ ꯑꯗꯨꯗ ꯌꯥꯎꯕ ꯃꯃꯥꯟꯅꯕꯁꯤꯡ ꯑꯗꯨ ꯐꯥꯔꯝꯃꯤ ꯑꯃꯗꯤ ꯄꯨꯂꯤꯁ ꯀꯁꯇꯗꯤꯗ ꯄꯨꯔꯛꯈꯤ꯫ ꯍꯣꯏ, ꯅꯈꯣꯏ ꯌꯥꯝꯅ ꯐꯥꯎꯕ꯭ꯔꯥ? ꯂꯝꯗꯝ ꯑꯁꯤꯗ ꯃꯤꯇꯣꯞ ꯑꯝꯇ ꯂꯥꯛꯄ ꯌꯥꯗ꯭ꯔꯦꯅꯦ꯫ ꯅꯈꯣꯏ ꯐꯣꯔꯦꯅꯔ ꯑꯝꯇ ꯎꯕ ꯉꯝꯗꯕ꯭ꯔꯣ? ꯅꯈꯣꯏ ꯐꯣꯔꯦꯅꯔ ꯑꯃꯠꯇ ꯅꯃꯥꯅ ꯄꯣꯛꯄꯗꯤ ꯎꯗ꯭ꯔꯤꯕ꯭ꯔꯣ? ꯍꯥ? ꯀꯔꯤꯒꯤꯗꯃꯛꯇꯅꯣ ꯅꯈꯣꯏꯅ ꯅꯨꯄꯤ ꯑꯅꯤꯗꯨꯕꯨ ꯏꯖꯠ ꯃꯥꯡꯍꯜꯂꯤꯕ ꯀꯔꯤꯒꯤꯅꯣ? ꯁꯥꯕ, ꯑꯩꯈꯣꯏꯗꯤ ꯏꯖꯠ ꯃꯥꯡꯍꯟꯗꯦ ꯁꯥꯕ꯫ ꯍꯦ, ꯅꯆꯤꯟꯗꯨ ꯊꯤꯅꯨꯅꯦ꯫ ꯀꯔꯤꯒꯤꯅꯣ ꯅꯆꯤꯟ ꯊꯤꯔꯤꯗꯨꯕꯣ? ꯁꯥꯕ, ꯑꯁꯦꯡꯕꯅꯤ ꯁꯥꯕ꯫ ꯑꯩꯈꯣꯏ ꯐꯣꯇꯣꯗꯤ ꯀꯥꯞꯆꯒꯦ ꯁꯥꯕ, ꯑꯗꯣ ꯑꯩꯈꯣꯏ ꯏꯖꯠ ꯃꯥꯡꯍꯜꯂꯦ ꯍꯥꯏꯁꯤꯕꯨ ꯀꯗꯥꯏꯗꯅꯣ ꯁꯥꯕ? ꯑꯩꯈꯣꯏꯗꯤ ꯏꯖꯠ ꯃꯥꯡꯍꯟꯗꯕꯅꯤ ꯁꯥꯕ꯫ ꯅꯆꯤꯟꯗꯨ ꯊꯤꯅꯨꯅꯦ꯫ ꯅꯆꯤꯟꯗꯨ, ꯁꯥꯕ, ꯑꯁꯦꯡꯕꯅꯤ ꯁꯥꯕ꯫ ꯑꯩꯈꯣꯏꯗꯤ ꯏꯖꯠ ꯃꯥꯡꯍꯟꯗꯕꯅꯤ ꯁꯥꯕ꯫ ꯍꯦ, ꯅꯈꯣꯏꯅ ꯃꯗꯨ ꯃꯐꯝꯗꯨꯗꯒꯤ ꯑꯃꯨꯛ ꯃꯈꯣꯏꯅ ꯀꯥꯔ ꯊꯧꯗꯨꯅ ꯂꯥꯛꯄ ꯃꯇꯝꯗ ꯂꯝꯕꯤꯗ ꯇꯥꯟꯅꯩ ꯍꯥꯏꯁꯦ ꯆꯨꯝꯕ꯭ꯔꯣ? ꯅꯆꯤꯟꯗꯨ ꯁꯦꯡꯅ ꯈꯨꯝꯃꯨꯅꯦ꯫ ꯁꯥꯕ, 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 ꯍꯦ, ꯅꯪꯁꯨ ꯈꯨꯝꯃꯨ꯫ ꯁꯥꯕ, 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 ꯀꯥꯔꯗꯨꯕꯨꯗꯤ ꯁꯥꯕ, ꯑꯩꯈꯣꯏꯅ ꯑꯃꯨꯛ ꯂꯛꯅꯔꯕꯅꯦ ꯁꯥꯕ꯫ ꯑꯗꯣ ꯁꯥꯕ, ꯑꯩꯈꯣꯏ ꯏꯖꯠ ꯃꯥꯡꯍꯟꯕꯗꯤ ꯇꯧꯗꯦ꯫ ꯍꯦ, ꯗꯤꯄꯛ, ꯅꯪꯁꯨ ꯍꯥꯏꯌꯨꯅꯦ꯫ ꯅꯪꯁꯨ ꯑꯁꯦꯡꯕꯗꯣ ꯍꯥꯏꯌꯨꯅꯦ꯫ ꯁꯥꯕ, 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 ꯑꯩꯈꯣꯏ ꯏꯖꯠꯇꯤ ꯃꯥꯡꯍꯟꯗꯦ ꯁꯥꯕ꯫ ꯑꯩꯈꯣꯏ ꯂꯛꯇꯤ ꯂꯛꯅꯔꯝꯃꯦ ꯁꯥꯕ꯫ ꯍꯦ, ꯅꯆꯤꯟꯁꯤꯡꯗꯨ ꯁꯦꯡꯉꯨ꯫ ꯅꯆꯤꯟꯁꯤꯡꯗꯨ ꯁꯦꯡꯅ ꯁꯦꯡꯉꯨ꯫ ꯀꯔꯤꯒꯨꯝꯕ ꯊꯕꯛꯁꯤꯗ ꯅꯈꯣꯏ ꯌꯥꯎꯔꯝ ꯇꯥꯔꯕ, ꯅꯈꯣꯏ ꯑꯍꯨꯝ ꯃꯇꯤꯛ ꯆꯥꯕ ꯆꯥꯔꯖꯁꯤ ꯊꯥꯡꯒꯠꯂꯒ ꯐꯥꯔꯁꯤ ꯇꯧꯅꯅꯕꯒꯤꯗꯃꯛ ꯑꯩꯈꯣꯏꯅ ꯍꯣꯠꯅꯒꯅꯤ꯫ ꯑꯁꯦꯡ ꯑꯁꯦꯡꯕꯗꯣ ꯍꯥꯏꯌꯨ꯫ ꯑꯁꯦꯡꯕꯅꯤ ꯁꯥꯕ꯫ ꯑꯩꯈꯣꯏ ꯇꯁꯦꯡꯅ ꯐꯣꯇꯣꯗꯤ ꯀꯥꯞꯇꯤ ꯀꯥꯞꯆꯔꯨꯔꯦ ꯁꯥꯕ꯫ ꯑꯗꯨꯕꯨ ꯑꯩꯈꯣꯏ ꯏꯖꯠꯇꯤ ꯃꯥꯡꯍꯟꯗꯦ ꯁꯥꯕ꯫ ꯍꯦ, ꯅꯨꯄꯤꯗꯨꯒꯤ ꯐꯣꯇꯣ ꯌꯥꯎꯔꯤꯕ꯭ꯔꯥ? ꯅꯈꯣꯏꯅ ꯀꯥꯞꯈꯤꯕ ꯐꯣꯇꯣ ꯑꯗꯨ ꯌꯥꯎꯕ꯭ꯔꯣ? ꯁꯥꯕ, ꯑꯩꯗꯤ ꯃꯨꯊꯠꯆꯈ꯭ꯔꯦ ꯁꯥꯕ꯫ ꯀꯔꯤꯒꯤ ꯃꯨꯊꯠꯂꯤꯕ? ꯀꯔꯤꯒꯤ ꯃꯨꯊꯠꯂꯤꯅꯣ? ꯅꯪꯒꯤꯗꯤ? ꯁꯥꯕ, ꯑꯩꯒꯤꯁꯨ ꯃꯨꯊꯠꯆꯈ꯭ꯔꯦ ꯁꯥꯕ꯫ ꯍꯦ, ꯅꯪꯒꯤꯗꯤ? ꯁꯥꯕ, ꯑꯩ ꯗꯤꯂꯤꯠ ꯇꯧꯈ꯭ꯔꯦ ꯁꯥꯕ꯫ ꯑꯣꯀꯦ꯫ ꯅꯥꯒꯦꯁ꯫ ꯌꯦꯁ, ꯁꯥꯔ꯫ ꯃꯈꯣꯏꯒꯤ ꯐꯣꯟꯁꯦ ꯂꯧꯊꯣꯛꯑꯣ꯫ ꯃꯈꯣꯏꯒꯤ ꯐꯣꯟꯁꯤꯡꯗ ꯆꯦꯛ ꯇꯧ꯫ ꯀꯔꯤꯒꯨꯝꯕ ꯃꯈꯣꯏꯒꯤ ꯐꯣꯟꯁꯤꯡ ꯑꯁꯤꯗ ꯁꯥꯏꯔꯥ ꯍꯥꯏꯔꯤꯕ ꯅꯨꯄꯤꯁꯤꯒꯤ ꯐꯣꯇꯣ ꯅꯠꯇ꯭ꯔꯒ ꯃꯈꯣꯏꯅ ꯂꯣꯠꯇꯨꯅ ꯊꯝꯕꯒꯤ ꯐꯣꯇꯣ ꯌꯥꯎꯕ꯭ꯔꯥ ꯌꯦꯡꯉꯨ꯫ ꯀꯔꯤꯒꯨꯝꯕ ꯌꯥꯎꯔꯝ ꯇꯥꯔꯒꯗꯤ ꯃꯈꯣꯏꯅ ꯇꯧꯒꯗꯧꯔꯤꯕꯅꯤ꯫ ꯌꯦꯁ, ꯁꯥꯔ꯫ ꯁꯥꯕ, ꯐꯣꯇꯣ ꯉꯔꯥꯡ ꯀꯥꯞꯄ ꯁꯦꯜꯐꯤꯗꯨꯗꯤ ꯌꯥꯎꯔꯤ ꯁꯥꯕ꯫ ꯑꯇꯩꯗꯤ ꯌꯥꯎꯗꯦ ꯁꯥꯕ꯫ ꯅꯪ ꯍꯧꯖꯤꯛꯀꯗꯤ ꯌꯥꯎꯗꯦ ꯍꯥꯏꯗꯥꯏꯅꯦ? ꯅꯪ ꯗꯤꯂꯤꯠ ꯇꯧꯈ꯭ꯔꯦ ꯍꯥꯏꯗꯥꯏꯅꯦ? ꯁꯥꯕ, ꯌꯥꯎꯏ ꯍꯥꯏꯔꯒ ꯁꯥꯕ, ꯍꯦꯟꯅ ꯆꯤꯡꯅꯈꯤꯗ꯭ꯔꯅ ꯁꯥꯕ, ꯑꯗꯨꯒꯤ ꯇꯧꯖꯕꯅꯦ ꯁꯥꯕ꯫ ꯉꯁꯥꯏꯅ ꯅꯆꯤꯟꯗꯨ ꯁꯦꯡꯅ ꯍꯥꯏꯌꯨ ꯌꯥꯗ꯭ꯔꯣ? ꯌꯦꯡꯉꯨ꯫ ꯀꯗꯥꯏ? ꯍꯪꯉꯨ, ꯐꯣꯇꯣꯗꯣ ꯍꯪꯉꯨ꯫ ꯑꯁꯨꯝꯅ ꯄꯨꯂꯤꯁꯅ ꯐꯣꯇꯣꯁꯤꯡ ꯑꯗꯨ ꯌꯦꯡꯈꯤ꯫ ꯐꯣꯇꯣꯁꯤꯡ ꯑꯗꯨ ꯌꯦꯡꯕ ꯃꯇꯝꯗ ꯄꯝ ꯑꯗꯨꯗ ꯐꯣꯇꯣ ꯑꯗꯨꯒꯤ ꯃꯅꯤꯡ ꯊꯪꯕ ꯕꯦꯛꯒ꯭ꯔꯥꯎꯟꯗ ꯇ꯭ꯔꯛ ꯑꯃ ꯈꯥꯝꯕ ꯎꯈꯤ꯫ ꯃꯁꯤꯒꯤ ꯃꯇꯨꯡꯗ ꯗꯤꯌꯥꯅ ꯍꯥꯏꯔꯛꯄꯒꯤ ꯃꯇꯨꯡ ꯏꯟꯅ ꯃꯈꯣꯏꯅ ꯒꯥꯔꯤ ꯄꯪꯆꯔ ꯑꯣꯏꯗꯨꯅ ꯂꯩꯔꯤꯉꯩꯒꯤ ꯃꯇꯝꯗ ꯇ꯭ꯔꯛ ꯑꯃ ꯂꯥꯛꯈꯤ ꯍꯥꯏꯕꯁꯤ ꯗꯤꯌꯥꯅ ꯍꯥꯏꯈꯤ꯫ ꯑꯗꯨ ꯑꯣꯏꯔꯕꯗꯤ ꯇ꯭ꯔꯛ ꯑꯁꯤ ꯀꯅꯥꯒꯤꯅꯣ? ꯃꯁꯤꯒꯤ ꯃꯇꯨꯡꯗ ꯇ꯭ꯔꯛ ꯑꯗꯨ ꯀꯔꯝꯕ ꯀꯝꯄꯦꯅꯤꯗ ꯁꯤꯖꯤꯟꯅꯕꯅꯣ ꯍꯥꯏꯕ ꯄꯨꯂꯤꯁꯅ ꯊꯤꯈꯤꯔꯝꯃꯤ꯫ ꯃꯐꯝ ꯑꯗꯨꯗꯒꯤ ꯄꯪꯂꯥꯞ ꯂꯥꯞꯇꯅ ꯑꯆꯧꯕ ꯄ꯭ꯔꯣꯖꯦꯛ ꯑꯃꯒꯤ ꯇ꯭ꯔꯛ ꯀꯌꯥꯃꯔꯨꯝ ꯄꯣꯠ ꯍꯣꯟꯗꯣꯛ ꯍꯣꯟꯖꯤꯟ ꯇꯧꯕꯒꯤ ꯁꯤꯖꯤꯟꯅꯗꯨꯅ ꯂꯩꯔꯝꯈꯤ꯫ ꯑꯁꯨꯝꯅ ꯄꯨꯂꯤꯁꯅ ꯊꯤꯕ ꯃꯇꯝꯗ ꯇ꯭ꯔꯛ ꯑꯗꯨꯒ ꯃꯁꯛ ꯆꯞ ꯃꯥꯟꯅꯕ ꯇ꯭ꯔꯛ 250ꯔꯣꯝ ꯂꯩꯔꯝꯈꯤ꯫ ꯑꯗꯨꯕꯨ ꯑꯗꯨꯛ ꯌꯥꯝꯈ꯭ꯔꯕ ꯇ꯭ꯔꯛ ꯗ꯭ꯔꯥꯏꯚꯔꯁꯤꯡ ꯑꯗꯨꯗꯤ ꯃꯇꯧ ꯀꯔꯝꯅ ꯄꯨꯂꯤꯁꯅ ꯈꯪꯒꯗꯧꯔꯤ? ꯃꯁꯤꯒꯤ ꯃꯇꯨꯡꯗ ꯃꯈꯣꯏꯒꯤ ꯀꯝꯄꯦꯅꯤ ꯑꯗꯨꯒꯤ ꯇ꯭ꯔꯛꯁꯤꯡ ꯑꯗꯨꯕꯨ ꯁꯦꯟꯅꯔꯤꯕ ꯃꯤꯑꯣꯏ ꯑꯗꯨꯗ ꯅꯨꯃꯤꯗꯥꯡ ꯄꯨꯡ 5:30ꯗꯒꯤꯅ 6 ꯐꯥꯎꯕꯒꯤ ꯃꯅꯨꯡꯗ ꯊꯧꯗꯣꯛ ꯊꯣꯛꯂꯤꯕ ꯃꯐꯝ ꯑꯗꯨ ꯂꯥꯟꯗꯨꯅ ꯆꯠꯈꯤꯕ ꯇ꯭ꯔꯛꯁꯤꯡ ꯑꯃꯗꯤ ꯒꯥꯔꯤ ꯊꯧꯔꯤꯕ ꯗ꯭ꯔꯥꯏꯚꯔ ꯀꯅꯥ ꯀꯅꯥꯅꯣ ꯍꯥꯏꯗꯨꯅ ꯄꯨꯂꯤꯁꯅ ꯊꯤꯈꯤꯔꯝꯃꯤ꯫ ꯑꯗꯨꯕꯨ ꯃꯇꯝ ꯑꯗꯨꯗ ꯒꯥꯔꯤ ꯁꯦꯟꯅꯔꯤꯕ ꯃꯤꯑꯣꯏ ꯑꯗꯨꯅ ꯒꯥꯔꯤꯁꯤꯡ ꯑꯁꯤ ꯑꯃꯅ ꯑꯃꯅ ꯄꯪꯊꯧꯗ ꯊꯧꯏ, ꯗ꯭ꯔꯥꯏꯚꯔꯁꯤꯡꯗꯤ ꯃꯁꯤꯡ ꯌꯥꯝꯅ ꯂꯩ, ꯑꯗꯨꯕꯨ ꯗ꯭ꯔꯥꯏꯚꯔ ꯑꯃꯅ ꯉꯁꯤ ꯄꯥꯏꯔꯤꯕ ꯒꯥꯔꯤ, ꯍꯌꯦꯡ ꯄꯥꯏꯔꯤꯕ ꯒꯥꯔꯤꯁꯤꯡ ꯑꯃꯠꯇ ꯃꯥꯟꯅꯗꯦ ꯍꯥꯏꯈꯤ꯫ ꯃꯁꯤꯒꯤ ꯃꯇꯨꯡꯗ ꯄꯨꯂꯤꯁꯅ ꯑꯉꯛꯄ ꯑꯣꯏꯈ꯭ꯔꯦ꯫ ꯀꯦꯁ ꯑꯗꯨꯗ ꯆꯦꯟꯅꯔꯤꯕ ꯇ꯭ꯔꯛ ꯑꯃ ꯊꯤꯅꯅꯕ ꯍꯣꯠꯅꯕꯗ ꯇ꯭ꯔꯛ 250 ꯃꯈꯣꯏꯅ ꯁ꯭ꯀꯦꯟ ꯇꯧꯒꯗꯕꯁꯤ ꯑꯔꯥꯏꯕ ꯊꯕꯛꯇꯤ ꯑꯣꯏꯔꯝꯗꯦ꯫ ꯃꯁꯤꯒꯤ ꯃꯇꯨꯡꯗ ꯍꯣꯁꯄꯤꯇꯥꯜꯗ ꯂꯩꯔꯤꯕ ꯗꯤꯌꯥ ꯄꯨꯂꯤꯁꯅ ꯃꯈꯣꯏꯒꯤ ꯁ꯭ꯇꯦꯁꯟꯗ ꯄꯨꯔꯛꯈꯤ꯫ ꯃꯇꯝ ꯑꯗꯨꯗ ꯗꯤꯌꯥ ꯈꯔ ꯈꯔ ꯍꯧꯒꯠ ꯀꯥꯡꯈꯠꯇꯨꯅ ꯆꯠꯄ ꯉꯝꯈꯤ꯫ ꯃꯁꯤꯒꯤ ꯃꯇꯨꯡꯗ ꯄꯨꯂꯤꯁꯅ ꯐꯥꯗꯨꯅ ꯊꯝꯂꯤꯕ ꯃꯈꯣꯏ ꯑꯍꯨꯝ ꯑꯗꯨ ꯊꯧꯗꯣꯛ ꯊꯣꯛꯈꯤꯕ ꯅꯨꯃꯤꯗꯥꯡꯗ ꯌꯥꯎꯈꯤꯕ ꯃꯤꯑꯣꯏꯁꯤꯡꯂ ꯍꯥꯏꯗꯨꯅ ꯃꯈꯣꯏ ꯑꯍꯨꯝꯒꯤ ꯃꯁꯛ ꯑꯗꯨ ꯗꯤꯌꯥꯗ ꯌꯦꯡꯍꯜꯂꯝꯃꯤ ꯑꯃꯗꯤ ꯃꯁꯥ ꯃꯁꯥꯅ ꯃꯃꯤꯡ ꯍꯥꯏꯍꯜꯂꯝꯃꯤ꯫ ꯃꯇꯝ ꯑꯗꯨꯗ ꯗꯤꯌꯥꯅ ꯊꯧꯗꯣꯛ ꯑꯗꯨꯗ ꯌꯥꯎꯕ ꯃꯤ ꯑꯃꯠꯇ ꯅꯠꯇꯦ ꯍꯥꯏꯈꯤ꯫ ꯃꯈꯣꯏ ꯄꯝꯗ ꯑꯃꯗꯤ ꯂꯝꯕꯤꯗ ꯂꯛꯅꯈꯤꯕ ꯃꯤꯑꯣꯏꯁꯤꯡ ꯑꯗꯨꯅꯤ ꯍꯥꯏꯗꯨꯅ ꯃꯁꯛꯇꯤ ꯇꯥꯛꯈꯤ꯫ ꯑꯗꯨꯕꯨ ꯊꯧꯗꯣꯛ ꯊꯣꯛꯐꯝ ꯅꯨꯃꯤꯗꯥꯡꯗ ꯃꯈꯣꯏ ꯑꯅꯤꯕꯨ ꯏꯖꯠ ꯃꯥꯡꯍꯜꯂꯝꯂꯤꯕ ꯅꯨꯄꯥ ꯑꯍꯨꯝ ꯑꯗꯨꯗꯤ ꯃꯈꯣꯏꯅ ꯉꯥꯡꯅꯔꯤꯕ ꯂꯣꯟ ꯑꯗꯨ ꯈꯨꯡꯒꯪꯒꯤ ꯂꯣꯟꯁꯤꯡꯗ ꯉꯥꯡꯅꯕ ꯂꯣꯟ ꯑꯔꯤꯕ ꯉꯥꯡꯕ ꯃꯤꯑꯣꯏꯁꯤꯡ ꯑꯣꯏꯈꯤ꯫ ꯃꯁꯤꯒꯤ ꯃꯇꯨꯡꯗ ꯄꯨꯂꯤꯁꯅ ꯗꯤꯌꯥ ꯑꯃꯨꯛ ꯄꯨꯊꯣꯔꯛꯈꯤ ꯑꯃꯗꯤ ꯀꯥ ꯑꯃꯗ ꯐꯝꯍꯟꯗꯨꯅ ꯋꯥ ꯍꯪꯈꯤ꯫ "ꯊꯧꯗꯣꯛ ꯊꯣꯛꯄ ꯅꯨꯃꯤꯠ ꯑꯗꯨꯗ ꯗꯤꯌꯥ, ꯃꯁꯤꯒꯤ ꯃꯇꯨꯡꯗ ꯅꯍꯥꯛ ꯒ꯭ꯌꯥꯟ ꯇꯥꯔꯤ ꯍꯥꯏꯕꯁꯤ ꯃꯈꯣꯏꯅ ꯈꯪꯂꯒ ꯖꯪꯒꯜꯗ ꯄꯨꯗꯨꯅ ꯂꯥꯛꯄ꯭ꯔꯥ, ꯅꯠꯇ꯭ꯔꯒ ꯃꯇꯧ ꯀꯔꯝꯅ ꯇꯧꯕꯅꯣ? ꯑꯩꯈꯣꯏꯗ ꯑꯝꯇ ꯍꯥꯏꯕꯤꯌꯨ꯫" "ꯏꯟꯁꯄꯦꯛꯇꯔ, ꯑꯩꯒꯤ ꯀꯣꯛꯇ ꯁꯣꯛꯂꯤꯕꯁꯤ ꯌꯦꯡꯕꯤꯌꯨ꯫ ꯃꯈꯣꯏ ꯑꯍꯨꯝꯅ ꯑꯩꯈꯣꯏ ꯑꯅꯤ ꯏꯖꯠ ꯃꯥꯡꯍꯟꯈꯤ꯫ ꯃꯗꯨꯒꯤ ꯃꯇꯨꯡꯗꯒꯤ ꯁꯥꯏꯔꯥ ꯑꯃꯗꯤ ꯑꯩ ꯇꯣꯉꯥꯟ ꯇꯣꯉꯥꯟꯅ ꯇꯥꯗꯨꯅ ꯂꯩꯈꯤ꯫ ꯑꯗꯨꯕꯨ ꯁꯥꯏꯔꯥꯗꯤ ꯒ꯭ꯌꯥꯟ ꯇꯥꯈꯤꯗꯦ, ꯑꯩꯗꯤ ꯒ꯭ꯌꯥꯟ ꯇꯥꯈꯤ꯫ ꯃꯁꯤꯒꯤ ꯃꯇꯨꯡꯗ ꯑꯩꯒꯤ ꯈꯨꯠ ꯑꯁꯤꯅ ꯇꯞꯅ ꯇꯞꯅ ꯂꯦꯡꯉꯒ ꯁꯥꯏꯔꯥꯒꯤ ꯈꯨꯠꯇ ꯄꯥꯏꯅꯅꯕ ꯍꯣꯠꯅꯈꯤ꯫ ꯃꯇꯝ ꯑꯗꯨꯗ ꯃꯈꯣꯏ ꯑꯍꯨꯝ ꯑꯗꯨꯒꯤ ꯃꯅꯨꯡꯗ ꯑꯃꯅ ꯑꯩ ꯃꯐꯝ ꯑꯗꯨꯗ ꯒ꯭ꯌꯥꯟ ꯇꯥꯔꯛꯑꯦ ꯍꯥꯏꯗꯨꯅ ꯃꯍꯥꯛꯅ ꯎꯈꯤ꯫ ꯑꯃꯗꯤ ꯃꯈꯣꯏꯒꯤ ꯒꯥꯔꯤꯗꯒꯤ ꯂꯧꯊꯣꯔꯛꯇꯨꯅ ꯌꯣꯠꯆꯩ ꯑꯃꯈꯛꯅ ꯑꯩꯒꯤ ꯀꯣꯛꯇ ꯃꯤꯁꯛ ꯈꯪꯗꯕ ꯅꯨꯄꯥ ꯑꯃꯅ ꯀꯟꯈꯤ꯫ ꯃꯗꯨꯒꯤ ꯃꯇꯨꯡꯗꯒꯤꯗꯤ ꯑꯩ ꯀꯔꯤ ꯇꯧꯈꯤꯕꯅꯣ ꯍꯥꯏꯕ ꯑꯩ ꯒ꯭ꯌꯥꯟ ꯇꯥꯗꯦ꯫ ꯑꯩꯅ ꯒ꯭ꯌꯥꯟ ꯇꯥꯔꯛꯄꯗ ꯍꯣꯁꯄꯤꯇꯥꯜ ꯑꯗꯨꯗ ꯂꯩꯔꯝꯕ ꯑꯗꯨꯅꯤ꯫ ꯑꯣ, I am sorry, ꯗꯤꯌꯥ꯫ ꯋꯥꯍꯪꯁꯤꯡ ꯑꯁꯤ ꯍꯪꯗꯕ ꯌꯥꯗꯕꯅꯤ꯫ ꯅꯉꯣꯟꯗ ꯊꯣꯛꯈꯤꯕ ꯊꯧꯗꯣꯛꯇꯣ ꯑꯩꯈꯣꯏ ꯌꯥꯝꯅ ꯅꯨꯡꯉꯥꯏꯇꯦ꯫ ꯑꯗꯨꯕꯨ ꯅꯪꯒ ꯆꯠꯃꯤꯟꯅꯈꯤꯕꯤ ꯁꯦꯔꯥ ꯍꯧꯖꯤꯛꯁꯨ ꯊꯤꯐꯝ ꯈꯪꯗ꯭ꯔꯤ꯫ ꯑꯗꯨꯅ ꯋꯥꯐꯝꯁꯤꯡ ꯑꯁꯤ ꯍꯪꯗ ꯌꯥꯗꯕꯅꯤ꯫ ꯃꯁꯤꯒꯤ ꯃꯇꯨꯡꯗ ꯆꯤꯡ ꯑꯣꯏꯅ ꯇꯧꯕ ꯃꯐꯝ ꯑꯃꯗ ꯈꯨꯡꯒꯪ ꯑꯃ ꯂꯩꯔꯝꯃꯤ꯫ ꯑꯁꯤꯒꯨꯝꯕ ꯆꯤꯡ ꯑꯁꯤꯗ ꯂꯩꯔꯤꯕ ꯃꯤꯑꯣꯏꯁꯤꯡ ꯀꯥ ꯍꯦꯟꯅ ꯂꯥꯏꯔꯕ, ꯅꯣꯡꯃꯒꯤ ꯁꯨꯔꯒ ꯆꯥꯕ ꯃꯤꯑꯣꯏꯁꯤꯡꯅ ꯑꯌꯥꯝꯕ ꯈꯨꯟꯗꯥꯕ ꯃꯐꯝ ꯑꯣꯏꯔꯝꯃꯤ꯫ ꯑꯁꯤꯒꯨꯝꯕ ꯃꯐꯝ ꯑꯁꯤꯗ ꯏꯃꯨꯡ ꯑꯃ, ꯁ꯭ꯂꯣꯚꯦꯀꯤꯌꯥꯗꯒꯤ ꯂꯥꯛꯄꯤ ꯐꯣꯔꯦꯅꯔ ꯁꯥꯏꯔꯥ, ꯃꯈꯣꯡ ꯃꯈꯨꯠ ꯄꯨꯟꯁꯤꯟꯗꯨꯅ ꯀꯥ ꯑꯃꯗ ꯂꯩꯔꯝꯃꯤ꯫ ꯃꯍꯥꯛꯄꯨ ꯀꯅꯥꯅ ꯃꯐꯝ ꯑꯗꯨꯗ ꯃꯈꯣꯡ ꯃꯈꯨꯠ ꯄꯨꯟꯁꯤꯟꯗꯨꯅ ꯊꯝꯂꯤꯕ? ꯃꯁꯤꯒꯤ ꯃꯇꯨꯡꯗ ꯈꯨꯡꯒꯪꯒꯤ ꯑꯔꯤꯕ ꯂꯣꯟ ꯉꯥꯡꯕ ꯅꯨꯄꯥ ꯑꯃꯈꯛ ꯆꯪꯂꯛꯈꯤ ꯑꯃꯗꯤ ꯃꯍꯥꯛꯀꯤ ꯅꯨꯄꯤ ꯄꯤꯛꯂꯤꯕꯤ ꯃꯆꯥ ꯑꯃ ꯆꯦꯟꯗꯨꯅ ꯂꯩꯔꯝꯃꯤ꯫ "ꯑꯩ, ꯀꯥ ꯃꯅꯨꯡ ꯑꯁꯤꯗ ꯑꯩꯅ ꯁꯩꯍꯦꯟꯕꯤ ꯑꯃ ꯊꯝꯕꯗꯣ ꯅꯪ ꯂꯨꯅ ꯇꯧꯒꯗꯕꯅꯤ꯫ ꯅꯪ ꯒ꯭ꯌꯥꯟ ꯇꯥꯕ꯭ꯔꯥ? ꯃꯇꯝ ꯈꯔ ꯃꯐꯝ ꯑꯁꯤꯗ ꯂꯩꯅꯤ꯫ ꯑꯩꯒꯤꯗꯃꯛ ꯄꯨꯔꯛꯄꯅꯤ꯫ ꯑꯩꯒꯤꯗꯃꯛ꯫ ꯑꯗꯨꯒ ꯅꯪꯅ ꯅꯨꯄꯤ ꯑꯁꯤ ꯊꯤꯅ ꯇꯧꯕ ꯇꯥꯔꯕ? ꯂꯩꯀꯥꯏ ꯃꯌꯥꯝꯁꯤꯗ ꯅꯪꯅ ꯈꯪꯍꯟꯕ ꯇꯥꯔꯕ? ꯍꯣꯏ, ꯅꯪ ꯑꯩꯅ ꯍꯥꯠꯀꯅꯤ꯫ ꯑꯩꯅ꯫ ꯅꯪꯅ ꯀꯔꯤꯒꯤꯗꯃꯛꯇ ꯃꯐꯝ ꯑꯁꯤꯗ ꯑꯣꯛꯇꯕ ꯅꯨꯄꯤ ꯄꯨꯔꯛꯏꯅꯣ? ꯅꯪꯒꯤ ꯉꯥꯎꯒꯗꯕ ꯂꯥꯡꯒꯗꯕꯗꯣ ꯂꯝꯍꯥꯡ ꯑꯃꯗ ꯄꯨꯔꯒ ꯊꯝꯃꯨꯁꯨ ꯌꯥꯗ꯭ꯔꯣ? ꯀꯔꯤꯒꯤ ꯌꯨꯝ ꯑꯁꯤꯗ ꯄꯨꯗꯨꯅ ꯂꯥꯛꯂꯤꯕꯅꯣ? ꯍꯣꯏ, ꯅꯆꯤꯟꯗꯨ ꯊꯤꯔꯤ ꯀꯩꯒꯤꯅꯣ? ꯅꯆꯤꯟꯗꯨ ꯊꯤꯌꯨꯗꯅ꯫ ꯅꯨꯄꯤ ꯑꯁꯦ ꯑꯩꯅ ꯃꯐꯝ ꯑꯁꯤꯗ ꯑꯩꯅ ꯑꯩꯒꯤ ꯑꯣꯏꯅꯅꯕꯒꯤꯗꯃꯛ ꯄꯨꯔꯛꯄꯅꯤ꯫ ꯀꯔꯤꯒꯨꯝꯕ ꯅꯨꯄꯤꯁꯦ ꯅꯪꯅ ꯃꯈꯨꯠ ꯊꯥꯗꯣꯛꯄ ꯇꯥꯔꯕ, ꯃꯈꯥꯗ ꯂꯩꯔꯤꯕ ꯌꯨꯝꯁꯤꯡ ꯑꯁꯤꯗ ꯈꯪꯍꯟꯕ ꯇꯥꯔꯕ, ꯅꯃꯥꯝꯆꯥ ꯅꯊ꯭ꯋꯥꯏ ꯃꯥꯡꯒꯅꯤ꯫" ꯑꯁꯨꯝꯅ ꯂꯣꯟ ꯑꯔꯤꯕ ꯉꯥꯡꯕ ꯅꯨꯄꯥ ꯑꯗꯨꯅ ꯀꯥ ꯑꯗꯨꯒꯤ ꯃꯅꯨꯡꯗ ꯆꯪꯈꯤ ꯑꯃꯗꯤ ꯊꯣꯡ ꯂꯣꯟꯁꯤꯟꯈꯤ꯫ ꯃꯍꯥꯛꯅ ꯐꯥꯗꯨꯅ ꯊꯝꯂꯤꯕꯤ ꯁꯥꯏꯔꯥ ꯑꯃꯨꯛꯀꯁꯨ ꯍꯟꯅ ꯏꯖꯠ ꯃꯥꯡꯍꯟꯈꯤꯔꯝꯃꯤ꯫ ꯃꯁꯤꯒꯤ ꯃꯇꯨꯡꯗ ꯁꯥꯏꯔꯥ ꯌꯥꯝꯅ ꯀꯞꯈꯤ꯫ ꯏꯟꯗꯤꯌꯥꯗ ꯀꯣꯏꯕ ꯂꯥꯛꯈꯤꯕꯤ ꯐꯣꯔꯦꯅꯔ ꯁꯥꯏꯔꯥ ꯈꯨꯗꯣꯡꯊꯤꯕ ꯊꯧꯗꯣꯛ ꯑꯃꯗꯒꯤ ꯃꯁꯛ ꯈꯪꯗꯕ ꯅꯨꯄꯥ ꯑꯃꯒꯤ ꯌꯨꯝꯗ ꯃꯈꯣꯡ ꯃꯈꯨꯠ ꯄꯨꯟꯁꯤꯟꯗꯨꯅ ꯊꯝꯂꯒ ꯅꯨꯄꯥ ꯑꯗꯨꯅ ꯃꯍꯥꯛꯄꯨ ꯇꯠꯇꯅ ꯏꯖꯠ ꯃꯥꯡꯍꯜꯂꯝꯃꯤ꯫ ꯃꯁꯤ ꯈꯛꯇ ꯅꯠꯇꯅ ꯌꯨꯝ ꯑꯗꯨꯗ ꯂꯩꯔꯤꯕꯤ ꯃꯍꯥꯛꯀꯤ ꯅꯨꯄꯤ ꯑꯗꯨꯕꯨꯁꯨ ꯅꯨꯄꯥ ꯑꯗꯨꯅ ꯌꯥꯝꯅ ꯊꯤꯅ ꯐꯨꯔꯝꯃꯤ꯫ ꯃꯍꯥꯛꯄꯨ ꯂꯨꯅ ꯇꯧꯒꯗꯕꯅꯤ꯫ ꯃꯍꯥꯛꯄꯨ ꯂꯨꯅ ꯇꯧꯗ꯭ꯔꯕꯗꯤ ꯌꯨꯝ ꯑꯁꯤꯗ ꯃꯍꯥꯛ ꯂꯩꯕ ꯌꯥꯔꯣꯏ꯫ ꯑꯁꯨꯝꯅ ꯌꯥꯝꯅ ꯇꯝꯊꯤꯅ ꯐꯨꯈꯤ꯫ ꯅꯨꯃꯤꯗꯥꯡꯒꯤ ꯃꯇꯝꯗꯁꯨ ꯃꯍꯥꯛꯀꯤ ꯅꯨꯄꯤ ꯑꯗꯨꯁꯨ ꯀꯥ ꯑꯗꯨꯗ ꯊꯝꯈꯤ꯫ ꯄꯤꯛꯂꯤꯕꯤ ꯑꯉꯥꯡ ꯃꯆꯥ ꯑꯃꯁꯨ ꯆꯦꯜꯂꯤ꯫ ꯃꯍꯥꯛꯀꯤ ꯅꯨꯄꯤ ꯑꯗꯨꯒꯤ ꯃꯃꯥꯡꯃꯛꯇꯗ ꯃꯍꯥꯛꯅ ꯄꯨꯔꯛꯂꯤꯕꯤ ꯐꯣꯔꯦꯅꯔ ꯅꯨꯄꯤ ꯁꯥꯏꯔꯥ ꯃꯍꯥꯛꯀꯤ ꯅꯨꯄꯤ ꯑꯗꯨꯒꯤ ꯃꯃꯥꯡꯃꯛꯇꯗ ꯍꯟꯅ ꯍꯟꯅ ꯏꯖꯠ ꯃꯥꯡꯍꯟꯈꯤꯔꯝꯃꯤ꯫ ꯇꯁꯦꯡꯅꯃꯛ ꯏꯃꯨꯡ ꯑꯗꯨꯗ ꯂꯩꯔꯤꯕꯤ ꯅꯨꯄꯤ ꯃꯃꯤꯠꯇꯒꯤ ꯃꯄꯤ ꯇꯥꯗꯨꯅ ꯀꯞꯈꯤꯔꯝꯃꯤ꯫ ꯑꯗꯨꯕꯨ ꯀꯔꯤꯒꯨꯝꯕ ꯑꯃꯠꯇ ꯎꯄꯥꯏ ꯂꯩꯔꯝꯗꯦ꯫ ꯏꯟꯖꯥꯡ ꯑꯍꯥꯎꯕ ꯄꯤꯖꯗ꯭ꯔꯕꯁꯨ ꯐꯨꯔꯝꯃꯤ꯫ ꯆꯥꯛ ꯈꯖꯤꯛꯇꯪ ꯊꯦꯡꯅ ꯄꯤꯖꯔꯨꯔꯕꯁꯨ ꯐꯨꯔꯝꯃꯤ꯫ ꯃꯍꯥꯛꯄꯨ ꯅꯤꯡꯊꯤꯖꯅ ꯐꯖꯕ ꯁꯥꯔꯤ ꯁꯦꯠꯍꯟꯗꯦ ꯍꯥꯏꯗꯨꯅꯁꯨ ꯐꯨꯔꯝꯃꯤ꯫ ꯇꯁꯦꯡꯅꯃꯛ ꯏꯃꯨꯡ ꯑꯗꯨꯗ ꯂꯩꯔꯤꯕ ꯅꯨꯄꯤ ꯑꯗꯨꯁꯨ ꯑꯋꯥꯕ ꯃꯑꯣꯡꯗ ꯂꯩꯔꯝꯃꯤ꯫ ꯑꯃꯔꯣꯝꯗꯅ ꯁꯥꯏꯔꯥ ꯏꯃꯨꯡ ꯑꯗꯨꯗ ꯃꯆꯤꯟꯗ ꯐꯤꯕꯨꯟ ꯅꯝꯗꯨꯅ, ꯐꯤꯅ ꯀꯤꯁꯤꯟꯗꯨꯅ ꯃꯈꯣꯡ ꯃꯈꯨꯠ ꯄꯨꯟꯁꯤꯜꯂꯒ ꯃꯐꯝ ꯑꯗꯨꯗ ꯃꯁꯛ ꯈꯪꯗꯕ ꯅꯨꯄꯥ ꯑꯗꯨꯅ ꯑꯁꯨꯝ ꯇꯠꯇꯅ ꯅꯣꯡꯃꯒꯤ ꯏꯖꯠ ꯃꯥꯡꯍꯟꯗꯨꯅ ꯊꯝꯂꯝꯃꯤ꯫ ꯑꯃꯔꯣꯝꯗ ꯗꯤꯌꯥ ꯃꯍꯥꯛꯀꯤ ꯃꯃꯥꯟꯅꯕꯤ ꯁꯥꯏꯔꯥꯒꯤꯗꯃꯛ ꯌꯥꯝꯅ ꯋꯥꯖꯔꯝꯃꯤ꯫ ꯏꯟꯗꯤꯌꯥꯗ ꯀꯣꯏꯕ ꯂꯥꯛꯈꯤꯕꯤ ꯁꯥꯏꯔꯥꯒꯤ ꯄꯨꯟꯁꯤ ꯀꯔꯤ ꯑꯣꯏꯔꯝꯒꯗꯒꯦ ꯈꯜꯂꯨꯕꯗ ꯃꯍꯥꯛꯁꯨ ꯑꯋꯥꯕ ꯑꯣꯏꯈꯤ꯫ ꯃꯁꯤꯒꯤ ꯃꯇꯨꯡꯗ ꯄꯨꯂꯤꯁꯅ ꯊꯤꯒꯠꯄ ꯃꯇꯝꯗ ꯒꯥꯔꯤ 250 ꯑꯗꯨꯒꯤ ꯗ꯭ꯔꯥꯏꯚꯔꯁꯤꯡ ꯑꯃꯃꯝꯇ ꯑꯣꯏꯅ ꯄꯨꯂꯤꯁ ꯁ꯭ꯇꯦꯁꯟꯗ ꯄꯨꯔꯛꯈꯤꯔꯝꯃꯤ꯫ ꯑꯃꯗꯤ ꯗꯤꯌꯥ ꯍꯥꯏꯔꯤꯕ ꯅꯨꯄꯤ ꯑꯁꯤꯅ ꯃꯈꯣꯏꯕꯨ ꯑꯃꯃꯝꯇ ꯃꯁꯛ ꯌꯦꯡꯈꯤꯔꯝꯃꯤ꯫ ꯑꯁꯨꯝꯅ ꯄꯔꯦꯡ ꯂꯦꯞꯍꯟꯗꯨꯅ ꯃꯁꯛ ꯇꯥꯛꯄ ꯃꯇꯝꯗ ꯗ꯭ꯔꯥꯏꯚꯔ ꯃꯌꯥꯝ ꯑꯗꯨꯒꯤ ꯃꯔꯛꯇ ꯕꯗꯟ ꯀꯧꯕ ꯑꯃ ꯌꯥꯎꯏ꯫ ꯕꯗꯟ ꯍꯥꯏꯔꯤꯕ ꯃꯤꯑꯣꯏ ꯑꯁꯤ ꯃꯃꯤꯡ ꯄꯜꯂꯛꯄ ꯃꯇꯝꯗ ꯗꯤꯌꯥꯅ ꯈꯖꯤꯛꯇꯪ ꯆꯤꯡꯅꯕ ꯐꯥꯎꯈꯤ꯫ ꯑꯗꯨꯕꯨ ꯅꯨꯃꯤꯠ ꯑꯗꯨꯒꯤ ꯊꯧꯗꯣꯛ ꯊꯣꯛꯄ ꯃꯇꯝꯗ ꯃꯤꯑꯣꯏ ꯑꯗꯨꯒꯤ ꯃꯁꯛꯇꯤ ꯈꯪꯍꯧꯗꯕꯅ ꯃꯍꯥꯛꯃꯛꯅꯤ ꯍꯥꯏꯕꯗꯤ ꯉꯝꯈꯤꯗꯦ꯫ ꯃꯇꯝ ꯑꯗꯨꯗ ꯅꯨꯄꯥ ꯑꯗꯨ ꯃꯀ꯭ꯂꯥꯛ ꯊꯞ ꯊꯞ ꯅꯤꯛꯈꯤꯔꯝꯃꯤ ꯑꯃꯗꯤ ꯄꯨꯂꯤꯁꯅ ꯍꯥꯏꯈꯤ, "ꯍꯩ, ꯀꯔꯤꯒꯤꯅꯣ ꯅꯪ ꯅꯀ꯭ꯂꯥꯛ ꯅꯤꯛꯏꯗꯣ?" "ꯁꯕ, ꯑꯩ ꯉꯁꯤꯁꯦ ꯍꯛꯆꯥꯡ ꯈꯤꯇꯪ ꯅꯨꯡꯉꯥꯏꯇꯕ, ꯑꯗꯨꯒꯤ ꯑꯩ ꯁꯨꯝ ꯂꯦꯞꯄ ꯉꯝꯗꯕꯒꯤ ꯇꯧꯕꯅꯤ꯫" "ꯗꯤꯌꯥ, ꯅꯨꯄꯥꯁꯤ ꯃꯥꯅ ꯉꯥꯡꯉꯤꯕ ꯈꯣꯟꯖꯦꯜꯁꯦ ꯅꯨꯃꯤꯠ ꯑꯗꯨꯗ ꯃꯈꯣꯏꯅ ꯋꯥ ꯉꯥꯡꯅꯕꯗ ꯇꯥꯅꯕꯒꯤ ꯈꯣꯟꯖꯦꯜꯗꯨ ꯃꯥꯟꯕ꯭ꯔꯥ?" "ꯅꯣ, ꯏꯟꯁꯄꯦꯛꯇꯔ, ꯃꯥꯟꯗꯦ꯫" "ꯑꯣ, ꯐꯔꯦ, ꯐꯔꯦ, ꯃꯌꯥꯝ ꯆꯠꯂꯣ, ꯃꯌꯥꯝ ꯃꯊꯪ ꯃꯊꯪ, ꯇꯞꯅ ꯇꯞꯅ ꯑꯃꯃꯝ ꯊꯣꯛ꯫ ꯅꯥꯒꯦꯁ, ꯄꯔꯦꯡ ꯄꯔꯦꯡ ꯑꯃꯃꯝ ꯊꯥꯗꯣꯛꯀꯣ꯫" "ꯌꯦꯁ, ꯁꯥꯔ꯫" ꯑꯁꯨꯝꯅ ꯗ꯭ꯔꯥꯏꯚꯔꯁꯤꯡ ꯑꯗꯨ ꯑꯃꯃꯝꯇ ꯑꯣꯏꯅ ꯃꯃꯤꯡ ꯃꯊꯥ ꯍꯥꯏꯍꯟꯖꯔꯝꯃꯤ꯫ ꯑꯗꯨꯕꯨ ꯃꯈꯣꯏꯒꯤ ꯈꯣꯟꯖꯦꯜ ꯑꯗꯨ ꯇꯥꯔꯒ ꯃꯈꯣꯏꯒꯤ ꯈꯣꯟꯖꯦꯜ ꯑꯗꯨ ꯗꯤꯌꯥꯅ ꯇꯥꯔꯕ ꯃꯇꯨꯡꯗ ꯗꯤꯌꯥꯗ ꯁꯛ ꯇꯥꯍꯟꯈꯤ꯫ ꯑꯗꯨꯕꯨ ꯆꯤꯡꯅꯕ ꯑꯃꯠꯇ ꯂꯩꯈꯤꯗꯦ꯫ ꯑꯃꯔꯣꯝꯗꯅ ꯃꯁꯛ ꯈꯪꯗꯕ ꯂꯝꯂꯥꯟꯕ ꯅꯨꯄꯥ ꯑꯗꯨꯅ ꯑꯔꯤꯕ ꯈꯨꯡꯒꯪꯒꯤ ꯂꯣꯟ ꯑꯃ ꯉꯥꯡꯗꯨꯅ ꯆꯤꯡꯊꯛ ꯑꯃꯒꯤ ꯅꯥꯏꯇꯣꯝ ꯌꯨꯝ ꯑꯗꯨꯗ ꯃꯍꯥꯛꯀꯤ ꯏꯃꯨꯡꯃꯛꯇꯗ ꯃꯈꯣꯡ ꯃꯈꯨꯠ ꯄꯨꯟꯁꯤꯟꯗꯨꯅ ꯊꯝꯂꯤꯕꯤ ꯁꯩꯔꯥ, ꯃꯍꯥꯛꯅ ꯅꯣꯡꯃ ꯅꯣꯡꯃꯒꯤ ꯑꯣꯠꯄ ꯍꯦꯜꯂꯝꯃꯤ꯫ ꯁꯥꯔꯤ ꯐꯖꯕ ꯑꯃ ꯂꯩꯔꯛꯂꯒ ꯁꯥꯔꯤ ꯑꯗꯨꯁꯨ ꯁꯦꯠꯆꯤꯟꯗꯨꯅ ꯊꯝꯂꯝꯃꯤ꯫ ꯑꯃꯗꯤ ꯃꯍꯥꯛꯅ ꯐꯥꯗꯨꯅ ꯊꯝꯂꯤꯕꯤ ꯐꯣꯔꯦꯅꯔ ꯂꯦꯞꯇꯅ ꯃꯍꯥꯛꯅ ꯑꯗꯨꯃꯛ ꯏꯖꯠ ꯃꯥꯡꯍꯜꯂꯝꯃꯤ꯫ ꯏꯃꯨꯡ ꯑꯗꯨꯗ ꯊꯣꯛꯂꯤꯕ ꯊꯧꯗꯣꯛ ꯑꯁꯤ ꯌꯨꯝ ꯑꯗꯨꯗ ꯂꯩꯔꯤꯕ ꯅꯨꯄꯤ ꯑꯗꯨꯅ ꯃꯍꯥꯛꯀꯤ ꯃꯄꯨꯔꯣꯏꯕꯅ ꯇꯧꯔꯤꯕ ꯊꯕꯛ ꯑꯗꯨ ꯃꯍꯥꯛ ꯄꯥꯝꯈꯤꯗꯦ꯫ ꯍꯥꯏꯔꯨꯔꯕꯁꯨ ꯑꯣꯟꯁꯤꯟꯗꯨꯅ ꯃꯉꯣꯟꯗ ꯌꯥꯝꯅ ꯇꯠꯇꯅ ꯐꯨꯏ꯫ ꯃꯁꯤꯒꯤ ꯃꯇꯨꯡꯗ ꯄꯨꯂꯤꯁꯅ ꯏꯟꯚꯦꯁꯇꯤꯒꯦꯁꯟ ꯃꯈꯥ ꯇꯥꯅ ꯆꯠꯊꯕ ꯃꯇꯝꯗ ꯃꯣꯕꯥꯏꯜ ꯐꯣꯟꯗ ꯎꯔꯤꯕ, ꯁꯦꯜꯐꯤ ꯀꯥꯞꯄ ꯃꯇꯝꯗ ꯎꯔꯤꯕ ꯇꯥꯇꯥ ꯇ꯭ꯔꯛ ꯑꯗꯨꯒꯤ ꯃꯃꯥꯏ ꯑꯗꯨ ꯄꯨꯂꯤꯁꯅ ꯌꯥꯝꯅ ꯀꯟꯅ ꯁ꯭ꯀꯦꯟ ꯇꯧꯈꯤ ꯑꯃꯗꯤ ꯀꯝꯄꯦꯅꯤ ꯑꯗꯨꯗ ꯊꯕꯛ ꯁꯨꯔꯤꯕ ꯇꯥꯇꯥ 250ꯒꯤ ꯃꯃꯥꯏꯒ ꯐꯣꯇꯣ ꯑꯗꯨꯗ ꯇꯥꯔꯤꯕ ꯇꯥꯇꯥ ꯑꯗꯨꯒꯤ ꯃꯃꯥꯏꯒ ꯆꯥꯡ ꯆꯞ ꯃꯥꯟꯅꯔꯕꯁꯨ ꯀꯗꯥꯏꯋꯥꯏꯗ ꯈꯦꯠꯅꯕꯒꯦ ꯍꯥꯏꯗꯨꯅ ꯄꯨꯂꯤꯁꯅ ꯊꯤꯖꯤꯟꯈꯤ꯫ ꯃꯁꯤꯒꯤ ꯃꯇꯨꯡꯗ ꯒꯥꯔꯤ ꯑꯗꯨꯒꯤ ꯃꯃꯥꯡ ꯊꯪꯕ ꯁꯔꯨꯛꯇ ꯂꯚ ꯁꯥꯏꯟ ꯑꯃ ꯊꯦꯠꯄ ꯎꯈꯤ꯫ ꯃꯁꯤꯒꯤ ꯃꯇꯨꯡꯗ ꯍꯥꯏꯔꯤꯕ ꯐꯣꯇꯣ ꯑꯗꯨ ꯄꯨꯂꯤꯁ ꯂꯥꯛꯇꯨꯅ ꯗꯤꯌꯥꯗ ꯌꯦꯡꯍꯟꯈꯤ꯫ "ꯗꯤꯌꯥ, ꯉꯁꯤꯒ ꯅꯨꯃꯤꯠ 5ꯅꯤ 6ꯅꯤ ꯁꯨꯔꯦ꯫ ꯑꯩꯈꯣꯏ ꯀꯔꯤꯒꯨꯝꯕ ꯑꯃꯠꯇ ꯎꯄꯥꯏ ꯂꯩꯇ꯭ꯔꯦ꯫ ꯑꯩꯈꯣꯏꯒꯤ ꯀ꯭ꯂꯨ ꯍꯥꯏꯕꯕꯨ ꯅꯨꯃꯤꯠ ꯑꯗꯨꯗ ꯁꯩꯔꯥꯒ ꯅꯝꯗꯨꯅ ꯃꯤꯑꯣꯏ ꯑꯍꯨꯝꯅ ꯐꯣꯇꯣ ꯀꯥꯞꯈꯤꯕ ꯐꯣꯇꯣꯁꯦ, ꯃꯁꯤꯒꯤ ꯃꯅꯤꯡꯗ ꯎꯔꯤꯕ ꯒꯥꯔꯤꯁꯦ, ꯒꯥꯔꯤꯁꯤꯒꯤ ꯃꯃꯥꯏꯗ ꯂꯚ ꯁꯥꯏꯟ ꯑꯃ ꯌꯥꯎꯏ꯫ ꯑꯗꯨ ꯑꯣꯏꯔꯕꯗꯤ ꯒꯥꯔꯤ ꯑꯁꯤꯒꯤ ꯂꯚ ꯁꯥꯏꯟ ꯊꯦꯠꯂꯤꯕꯁꯦ ꯅꯈꯣꯏꯒꯤ ꯊꯧꯗꯣꯛ ꯑꯗꯨ ꯊꯣꯛꯇ꯭ꯔꯤꯉꯩꯒꯤ ꯃꯃꯥꯡꯗ ꯂꯚ ꯁꯥꯏꯟꯁꯦ ꯅꯪ ꯎꯈꯤꯕ꯭ꯔꯥ ꯎꯗꯕ꯭ꯔꯥ? ꯑꯃꯨꯛꯇ ꯃꯨꯟꯅ ꯆꯤꯡꯁꯤꯟꯕꯤꯌꯨ꯫ ꯍꯥꯏꯕꯗꯤ ꯐꯣꯇꯣ ꯑꯁꯤꯗ ꯎꯔꯤꯕ ꯇ꯭ꯔꯛꯁꯦ ꯅꯈꯣꯏꯒꯤ ꯊꯧꯗꯣꯛ ꯑꯗꯨꯗ ꯆꯦꯟꯅꯕ ꯇ꯭ꯔꯛꯂꯥ? ꯃꯁꯤꯃꯇꯪ ꯈꯪꯂꯕꯗꯤ ꯀꯦꯁ ꯑꯁꯤꯒꯤ ꯃꯃꯥꯏ ꯁꯣꯏꯗꯅ ꯆꯨꯝꯕ ꯉꯝꯒꯅꯤ꯫" "ꯃꯥꯅꯤ ꯏꯟꯁꯄꯦꯛꯇꯔ, ꯑꯩ ꯅꯤꯡꯁꯤꯡꯉꯦ꯫ ꯇ꯭ꯔꯛ ꯑꯗꯨꯒꯤ ꯃꯃꯥꯏꯗ ꯁꯤꯒꯤ ꯂꯚ ꯁꯥꯏꯟꯁꯦ ꯑꯩ ꯎꯈꯤ꯫ ꯑꯩ ꯃꯤꯠ ꯇꯞꯅ ꯄꯥꯡꯊꯣꯛꯈꯤ꯫ ꯃꯇꯝ ꯑꯗꯨꯗ ꯑꯩꯅ ꯇ꯭ꯔꯛ ꯑꯁꯤꯒꯤ ꯃꯃꯥꯏꯗ ꯑꯩꯅ ꯎꯈꯤ꯫ ꯇ꯭ꯔꯛ ꯑꯗꯨꯒꯤ ꯃꯃꯥꯏꯗ ꯃꯁꯤꯒꯤ ꯂꯚ ꯁꯥꯏꯟꯁꯤ ꯌꯥꯎꯏ꯫" "That's good. ꯍꯧꯖꯤꯛꯇꯤ ꯂꯪꯂꯥ ꯂꯪꯖꯤꯟ ꯁꯣꯏꯗꯅ ꯄꯨꯊꯣꯛꯄ ꯉꯝꯂꯒꯅꯤ꯫ Thank you Diya, thank you. ꯑꯩꯈꯣꯏ ꯆꯠꯆꯔꯨꯈꯤꯒꯦ꯫" ꯃꯁꯤꯒꯤ ꯃꯇꯨꯡꯗ ꯀꯝꯄꯦꯅꯤ ꯑꯗꯨꯗ ꯂꯩꯔꯤꯕ ꯇ꯭ꯔꯛ 250 ꯈꯥꯝꯍꯟꯈꯤ ꯑꯃꯗꯤ ꯇ꯭ꯔꯛ ꯑꯗꯨꯒꯤ ꯃꯃꯥꯏꯗ ꯂꯚ ꯁꯥꯏꯟ ꯌꯥꯎꯕ ꯒꯥꯔꯤ ꯑꯗꯨ ꯊꯤꯈꯤꯔꯝꯃꯤ꯫ ꯃꯃꯩꯊꯪꯗ ꯄꯨꯂꯤꯁꯅ ꯐꯪꯈꯤ꯫ ꯑꯗꯨꯕꯨ ꯃꯐꯝ ꯑꯗꯨꯗ ꯂꯩꯔꯤꯕ ꯀꯝꯄꯦꯅꯤꯒꯤ ꯒꯥꯔꯤ ꯁꯦꯟꯅꯔꯤꯕ ꯃꯤꯑꯣꯏꯅ ꯍꯥꯏꯔꯛꯄꯒꯤ ꯃꯇꯨꯡ ꯏꯟꯅ, ꯂꯩꯔꯤꯕ ꯇ꯭ꯔꯛꯁꯤꯡ ꯑꯁꯤ ꯗ꯭ꯔꯥꯏꯚꯔ ꯑꯃꯅ ꯅꯣꯡꯃꯅ ꯑꯃ ꯊꯧꯏ, ꯅꯣꯡꯃꯅ ꯑꯃ ꯊꯧꯏ, ꯑꯃꯠꯇ ꯃꯥꯟꯅꯗꯦ ꯍꯥꯏꯕ ꯋꯥꯐꯝ ꯑꯁꯤꯅꯤ ꯄꯨꯂꯤꯁꯅ ꯍꯥꯏꯈꯤ꯫ ꯅꯨꯃꯤꯠ ꯑꯗꯨꯗ ꯊꯧꯈꯤꯕ, ꯍꯥꯏꯕꯗꯤ ꯊꯧꯗꯣꯛ ꯊꯣꯛꯂꯤꯕ ꯅꯨꯃꯤꯠ ꯑꯁꯤꯗ ꯊꯧꯔꯤꯕ ꯇ꯭ꯔꯛꯇꯣ, ꯄꯨꯡ 5ꯗꯒꯤꯅ ꯄꯨꯡ 6 ꯐꯥꯎꯕꯗ ꯊꯧꯈꯤꯕ ꯇ꯭ꯔꯛ ꯗ꯭ꯔꯥꯏꯚꯔꯒꯤ ꯃꯃꯤꯡꯗꯤ ꯅꯣꯏ ꯏꯔꯝꯒꯅꯤꯗꯅ? ꯌꯦꯁ ꯁꯥꯔ꯫ ꯑꯗꯨꯕꯨꯗꯤ ꯏꯖꯩ꯫ ꯑꯗꯨ ꯑꯣꯏꯔꯕꯗꯤ ꯅꯨꯃꯤꯠ ꯑꯁꯤꯗ ꯀꯅꯥ ꯀꯅꯥ ꯊꯧꯈꯤ ꯍꯥꯏꯕꯗꯣ ꯑꯩꯈꯣꯏꯗ ꯆꯦ ꯄꯥꯝꯃꯤ꯫ ꯏꯟꯁꯄꯦꯛꯇꯔ, ꯁꯣꯏꯗꯅ ꯄꯤꯖꯒꯦ꯫ ꯏꯟꯁꯄꯦꯛꯇꯔ, ꯉꯥꯏꯍꯥꯛꯇꯪ ꯉꯥꯏꯃꯤꯟꯅꯁꯤ꯫ ꯆꯦꯁꯤꯗ ꯑꯝꯇ ꯊꯤꯖꯒꯦ꯫ ꯁꯥꯔ, ꯁꯤꯗ ꯂꯩꯖꯔꯦ꯫ ꯑꯃꯅ ꯔꯘꯨ, ꯑꯃꯅ ꯕꯤꯍꯥꯔꯤ, ꯑꯃꯅ ꯕꯗꯟ꯫ ꯋꯥꯠ? ꯕꯗꯟ? ꯅꯥꯒꯦꯁ꯫ ꯌꯦꯁ ꯁꯥꯔ꯫ ꯁꯤꯗꯤ ꯅꯍꯥꯟ ꯗꯤꯌꯥꯅ ꯃꯁꯛ ꯇꯥꯍꯟꯕꯗ ꯃꯀ꯭ꯂꯥꯛ ꯅꯤꯛꯄ ꯅꯨꯄꯥꯗꯨ ꯅꯠꯇ꯭ꯔꯣ? ꯃꯥꯅꯤ ꯁꯥꯔ꯫ ꯃꯈꯣꯏꯒꯤ ꯑꯦꯗ꯭ꯔꯦꯁꯁꯤꯡꯗꯣ ꯑꯩꯈꯣꯏꯗ ꯌꯥꯝ ꯊꯨꯅ ꯄꯤꯌꯨ꯫ ꯐꯅꯤ ꯏꯟꯁꯄꯦꯛꯇꯔ꯫ ꯃꯈꯣꯏꯒꯤ ꯑꯦꯗ꯭ꯔꯦꯁ ꯁꯤꯗ ꯂꯩꯖꯔꯦ꯫ ꯁꯤꯗ ꯏꯔꯦ꯫ ꯔꯘꯨꯒꯤꯅ ꯁꯤꯗ ꯂꯩꯔꯦ꯫ Thank you, thank you very much. ꯑꯁꯨꯝꯅ ꯃꯁꯤꯒꯤ ꯃꯇꯨꯡꯗ ꯕꯗꯟ ꯊꯤꯔꯛꯈꯤꯔꯝꯃꯤ꯫ ꯑꯗꯨꯕꯨ ꯕꯗꯟ ꯍꯥꯏꯔꯤꯕ ꯃꯤꯑꯣꯏꯁꯤ ꯃꯐꯝ ꯑꯁꯤ ꯊꯥꯗꯣꯛꯂꯒ ꯑꯇꯣꯞꯄ ꯁ꯭ꯇꯦꯠ ꯑꯃꯗ ꯆꯠꯂꯒꯅꯤ ꯍꯥꯏꯕ ꯄꯥꯎ ꯇꯥꯕꯗꯒꯤ ꯄꯨꯂꯤꯁꯅ ꯃꯍꯥꯛꯅ ꯂꯥꯛꯀꯗꯕ ꯂꯝꯕꯤꯁꯤꯡꯗ ꯉꯥꯏꯗꯨꯅ ꯂꯩꯈꯤ꯫ ꯑꯃꯗꯤ ꯃꯍꯥꯛ ꯕꯁ ꯑꯃ ꯇꯣꯡꯗꯨꯅ ꯑꯇꯣꯞꯄ ꯁ꯭ꯇꯦꯠ ꯑꯃꯗ ꯆꯦꯟꯅꯅꯕꯒꯤꯗꯃꯛ ꯈꯥꯎ ꯑꯃ ꯄꯥꯏꯔꯒ ꯊꯣꯛꯂꯛꯈꯤ꯫ ꯃꯇꯝ ꯑꯗꯨꯗ ꯄꯨꯂꯤꯁꯅ ꯃꯍꯥꯛ ꯐꯥꯈꯤꯔꯝꯃꯤ꯫ ꯄꯨꯂꯤꯁꯅ ꯐꯥꯗꯨꯅ ꯃꯍꯥꯛ ꯃꯄꯨꯝ ꯊꯤꯠꯅ ꯐꯨꯈꯤꯔꯝꯃꯤ꯫ ꯍꯦ, ꯍꯥꯏꯌꯨ, ꯍꯥꯏꯌꯨ, ꯍꯥꯏꯌꯨꯅꯦ꯫ ꯑꯩꯈꯣꯏꯅ ꯍꯪꯕ ꯀꯥꯟꯗ ꯅꯪ ꯅꯁꯥ ꯅꯨꯡꯉꯥꯏꯇꯦꯅ ꯍꯥꯏꯗꯥꯏꯅꯦ? ꯊꯧꯗꯣꯛ ꯑꯗꯨꯗꯤ ꯌꯥꯎꯔꯒ ꯅꯪꯅ ꯂꯣꯠꯄ꯫ ꯃꯈꯣꯏ ꯑꯅꯤꯗꯨ ꯀꯅꯥ ꯀꯅꯥꯅꯣ ꯍꯥꯏꯌꯨ꯫ ꯃꯈꯣꯏ ꯑꯅꯤꯗꯨ ꯀꯅꯥ ꯀꯅꯥꯅꯣ ꯍꯥꯏꯌꯨ꯫ ꯁꯥꯔ, ꯁꯥꯔ, ꯑꯩ ꯍꯥꯏꯖꯒꯦ, ꯁꯥꯔ꯫ ꯑꯃꯅ ꯔꯘꯨ ꯀꯧꯕꯅꯤ, ꯁꯥꯔ꯫ ꯑꯃꯅ ꯕꯤꯍꯥꯔꯤ ꯀꯧꯕꯅꯤ꯫ ꯅꯈꯣꯏꯅ ꯃꯇꯧ ꯀꯔꯝꯅ ꯊꯕꯛꯁꯤ ꯄꯥꯡꯊꯣꯛꯏ? ꯁꯩꯔꯥ ꯀꯗꯥꯏꯗ ꯂꯩ ꯍꯥꯏꯌꯨ꯫ ꯁꯥꯔ, ꯁꯥꯔ, ꯑꯩꯒ ꯁꯩꯔꯥꯒꯗꯤ ꯂꯩꯇꯦ, ꯁꯥꯔ꯫ ꯑꯗꯨꯗꯤ ꯀꯅꯥꯒ ꯂꯩ? ꯁꯩꯔꯥꯁꯤ ꯀꯅꯥꯒ ꯂꯩ? ꯁꯥꯔ, ꯅꯨꯃꯤꯠ ꯑꯗꯨꯗ ꯑꯩꯈꯣꯏꯅ ꯊꯕꯛ ꯑꯗꯨ ꯄꯥꯡꯊꯣꯛꯄ ꯂꯣꯏꯔꯕ ꯃꯇꯨꯡꯗ ꯃꯈꯣꯏ ꯑꯅꯤ ꯒꯥꯔꯤꯗ ꯍꯥꯞꯆꯤꯟꯗꯨꯅ ꯄꯨꯔꯛꯈꯤ꯫ ꯑꯗꯨꯒ ꯑꯩꯈꯣꯏꯅ ꯎꯃꯪ ꯑꯃꯗ ꯍꯨꯟꯗꯣꯛꯀꯦ ꯍꯥꯏꯗꯨꯅ ꯇꯧꯈꯤ꯫ ꯑꯁꯨꯝꯅ ꯑꯩꯈꯣꯏ ꯂꯝꯕꯤꯗ ꯂꯥꯛꯈꯤ꯫ ꯑꯗꯨꯕꯨ ꯔꯘꯨꯅ ꯍꯥꯏꯔꯛꯈꯤ, ꯔꯘꯨꯅ ꯑꯩꯈꯣꯏ ꯌꯨꯝꯗ ꯍꯟꯕ ꯊꯦꯡꯉꯅꯤ, ꯅꯨꯄꯤ ꯑꯅꯤ ꯑꯁꯤ ꯖꯪꯒꯜꯗ ꯃꯥꯅ ꯍꯨꯟꯗꯣꯛꯂꯨꯔꯒꯦ ꯍꯥꯏ꯫ ꯑꯩꯈꯣꯏ ꯌꯨꯝꯗ ꯍꯟꯕ ꯊꯦꯡꯉꯅꯤ, ꯑꯗꯨꯅ ꯍꯣꯔꯦꯟ ꯈꯪꯅꯔꯛꯄꯁꯨ ꯌꯥꯏ꯫ ꯅꯈꯣꯏ ꯌꯨꯝꯗ ꯂꯩꯍꯧꯔꯣ꯫" ꯃꯍꯥꯛꯅ ꯑꯁꯨꯝꯅ ꯍꯥꯏꯕꯗꯒꯤ ꯑꯩꯈꯣꯏ ꯌꯨꯝꯗ ꯂꯩꯍꯧꯈꯤ꯫ ꯑꯗꯨꯒ ꯔꯘꯨ ꯍꯥꯏꯔꯤꯕ ꯃꯤꯁꯤꯅ ꯅꯨꯄꯤ ꯑꯅꯤꯗꯨ ꯄꯨꯗꯨꯅ ꯆꯠꯈꯤꯕꯅꯤ꯫ ꯀꯔꯤ? ꯅꯨꯄꯤ ꯑꯅꯤ ꯃꯥꯅ ꯄꯨꯗꯨꯅ ꯆꯠꯈꯤꯕ? ꯑꯗꯨꯒ ꯂꯝꯍꯥꯡ ꯑꯃꯗ ꯗꯤꯌꯥ ꯍꯨꯟꯗꯣꯛꯇꯨꯅ ꯊꯝꯂꯝꯕ? ꯑꯗꯨꯒ ꯁ꯭ꯂꯣꯚꯦꯀꯤꯌꯥꯗꯒꯤ ꯂꯥꯛꯄꯤ ꯐꯣꯔꯦꯅꯔ ꯁꯥꯏꯔꯥꯕꯨꯅ ꯃꯍꯥꯛꯅ ꯐꯥꯖꯤꯟꯗꯨꯅ ꯊꯝꯕ? ꯅꯠꯇ꯭ꯔꯒ ꯃꯍꯥꯛꯅ ꯃꯐꯝ ꯑꯃꯗ ꯍꯥꯠꯇꯨꯅ ꯍꯨꯟꯗꯣꯛꯈꯤꯕ? ꯑꯣꯀꯦ꯫ ꯑꯩ ꯋꯥꯐꯝꯁꯤꯡ ꯑꯁꯤ ꯑꯆꯨꯝꯕ ꯑꯣꯏꯔꯕꯗꯤ ꯐꯩ, ꯆꯨꯝꯗꯕ ꯑꯣꯏꯔꯕꯗꯤ ꯑꯐꯕ ꯑꯣꯏꯔꯣꯏ꯫ ꯃꯁꯤꯒꯤ ꯃꯇꯨꯡꯗ ꯕꯤꯍꯥꯔꯤ ꯍꯥꯏꯔꯤꯕ ꯃꯤꯑꯣꯏ ꯑꯗꯨꯁꯨ ꯄꯨꯂꯤꯁꯅ ꯐꯥꯒꯠꯈꯤꯔꯝꯃꯤ꯫ ꯑꯗꯨꯕꯨ ꯕꯤꯍꯥꯔꯤ ꯍꯥꯏꯔꯤꯕ ꯃꯤꯑꯣꯏ ꯑꯁꯤꯗ ꯐꯨ ꯆꯩꯗꯨꯅ ꯍꯪꯕ ꯃꯇꯝꯗ ꯔꯘꯨꯒꯤ ꯌꯨꯝ ꯂꯩꯐꯝ ꯇꯥꯛꯂꯛꯈꯤ꯫ ꯔꯘꯨꯒꯤ ꯌꯨꯝ ꯑꯁꯤ ꯆꯤꯡꯗꯣꯡꯄꯣꯛ ꯑꯃ ꯑꯣꯏꯅ ꯇꯧꯕ ꯃꯐꯝ ꯑꯃꯗ ꯂꯩ ꯍꯥꯏꯕ ꯄꯨꯂꯤꯁꯅ ꯈꯪꯈꯤ꯫ ꯉꯁꯤꯒꯤ ꯀꯦꯁ ꯑꯁꯤꯒꯤ ꯋꯥꯔꯤꯗ ꯂꯤꯖꯔꯤꯕ ꯈꯨꯡꯒꯪꯒꯤ ꯂꯣꯟ ꯑꯔꯤꯕ ꯉꯥꯡꯕ ꯃꯍꯥꯛꯀꯤ ꯅꯨꯄꯤꯒꯤ ꯃꯃꯥꯡꯃꯛꯇꯗ ꯃꯍꯥꯛꯅ ꯐꯥꯗꯨꯅ ꯄꯨꯔꯛꯈꯤꯕꯤ ꯁ꯭ꯂꯣꯚꯦꯀꯤꯌꯥꯗꯒꯤ ꯁꯥꯏꯔꯥ, ꯏꯃꯨꯡ ꯑꯗꯨꯗ ꯃꯁꯤꯡ ꯈꯪꯗꯅ ꯏꯖꯠ ꯃꯥꯡꯍꯜꯂꯤꯕ ꯅꯨꯄꯥ ꯑꯗꯨꯒꯤ ꯃꯃꯤꯡ ꯔꯘꯨ꯫ ꯀꯦꯁ ꯑꯁꯤꯗ ꯆꯦꯟꯅꯔꯤꯕ ꯂꯣꯏꯅꯅ ꯁꯥꯏꯔꯥꯕꯨ ꯐꯥꯖꯤꯟꯗꯨꯅ ꯊꯝꯂꯤꯕ ꯑꯁꯤ ꯔꯘꯨ ꯑꯣꯏꯒꯅꯤ ꯍꯥꯏꯕ ꯈꯪꯈꯤ꯫ ꯑꯗꯨꯕꯨ ꯄꯨꯂꯤꯁꯅ ꯈꯟꯕꯗ ꯁꯥꯏꯔꯥ ꯍꯤꯡꯂꯝꯈꯤꯒꯗ꯭ꯔꯥ ꯅꯠꯇ꯭ꯔꯒ ꯁꯤꯔꯝꯒꯗ꯭ꯔꯥ ꯍꯥꯏꯕꯁꯨ ꯆꯤꯡꯅꯈꯤ꯫ ꯄꯨꯂꯤꯁꯅ ꯃꯍꯥꯛꯀꯤ ꯃꯌꯨꯝ ꯇꯥꯟꯅ ꯂꯥꯛꯈꯤ꯫ ꯑꯃꯔꯣꯝꯗꯅ ꯔꯘꯨꯒꯤ ꯏꯃꯨꯡ ꯑꯗꯨꯗ ꯔꯘꯨ ꯂꯩꯔꯝꯗꯦ ꯑꯃꯗꯤ ꯁꯥꯏꯔꯥꯅ ꯃꯍꯥꯛꯀꯤ ꯃꯆꯤꯟ ꯑꯗꯨ ꯊꯥꯗꯣꯛꯅꯅꯕꯒꯤꯗꯃꯛ ꯔꯘꯨꯒꯤ ꯅꯨꯄꯤꯗ ꯃꯍꯥꯛꯅ ꯏꯪꯒꯤꯠ ꯄꯤꯔꯝꯃꯤ꯫ ꯃꯍꯥꯛꯄꯨ ꯊꯥꯗꯣꯛꯄꯤꯅꯅꯕꯒꯤꯗꯃꯛ ꯏꯪꯒꯤꯠ ꯇꯧꯈꯤ ꯑꯃꯗꯤ ꯃꯆꯤꯟ ꯑꯗꯨ ꯔꯘꯨꯒꯤ ꯅꯨꯄꯤꯅ ꯊꯥꯗꯣꯛꯈꯤ꯫ ꯃꯁꯤꯒꯤ ꯃꯇꯨꯡꯗ ꯃꯍꯥꯛꯅ ꯏꯪꯂꯤꯁꯇ ꯋꯥꯐꯝ ꯈꯔ ꯍꯥꯏꯔꯛꯈꯤ, "ꯃꯍꯥꯛꯄꯨ ꯊꯥꯗꯣꯛꯄꯤꯌꯨ, ꯌꯨꯝ ꯑꯁꯤꯗꯒꯤ ꯃꯍꯥꯛꯄꯨ ꯆꯠꯍꯟꯕꯤꯌꯨ, ꯅꯠꯇ꯭ꯔꯒ ꯃꯍꯥꯛꯀꯤ ꯐꯣꯟ ꯑꯗꯨ ꯃꯉꯣꯟꯗ ꯑꯃꯨꯛꯇ ꯄꯤꯌꯨ" ꯍꯥꯏꯈꯤ꯫ ꯃꯇꯝ ꯑꯗꯨꯗ ꯔꯘꯨꯒꯤ ꯅꯨꯄꯤꯅ, "ꯅꯍꯥꯛꯀꯤ ꯅꯔꯣꯟꯗꯣ ꯑꯩ ꯈꯪꯗꯦ꯫ ꯐꯣꯟ ꯄꯤꯌꯨ ꯍꯥꯏꯔꯣ? ꯅꯪꯒꯤ ꯐꯣꯟꯁꯦ ꯄꯤꯌꯨ ꯍꯥꯏꯔꯣ?" ꯃꯇꯝ ꯑꯗꯨꯗ ꯁꯥꯏꯔꯥꯅ ꯃꯉꯛ ꯅꯣꯡꯈꯤ꯫ "Yes, give me my phone, please, give me my phone, please." ꯃꯁꯤꯒꯤ ꯃꯇꯨꯡꯗ ꯔꯘꯨꯒꯤ ꯅꯨꯄꯤꯅ ꯃꯣꯕꯥꯏꯜ ꯐꯣꯟ ꯑꯗꯨ ꯂꯧꯊꯣꯛꯇꯨꯅ ꯁꯥꯏꯔꯥꯗ ꯄꯤꯈꯤꯔꯝꯃꯤ꯫ ꯁꯥꯏꯔꯥꯅ ꯃꯣꯕꯥꯏꯜ ꯐꯣꯟ ꯑꯗꯨ ꯊꯥꯒꯠꯂꯝꯃꯤ꯫ ꯑꯣꯐ ꯇꯧꯗꯨꯅ ꯂꯩꯔꯤꯕ ꯁꯥꯏꯔꯥꯒꯤ ꯃꯣꯕꯥꯏꯜ ꯐꯣꯟ ꯑꯣꯟ ꯇꯧꯔꯝꯃꯤ꯫ ꯑꯁꯨꯝꯅ ꯑꯣꯟ ꯍꯦꯛ ꯇꯧꯕꯒ ꯔꯘꯨ ꯏꯃꯨꯡ ꯑꯗꯨꯗ ꯆꯪꯂꯛꯈꯤ ꯑꯃꯗꯤ ꯃꯍꯥꯛꯀꯤ ꯅꯨꯄꯤ ꯑꯗꯨꯒꯤ ꯃꯃꯥꯏꯗ ꯈꯨꯄꯥꯛꯅ ꯊꯥꯖꯤꯜꯂꯝꯃꯤ꯫ ꯍꯩ, ꯀꯔꯤꯒꯤꯅꯣ ꯅꯪꯅ ꯐꯣꯔꯦꯅꯔ ꯅꯨꯄꯤꯁꯤꯗ ꯅꯪꯅ ꯐꯣꯟꯁꯦ ꯄꯤꯔꯤꯁꯤ ꯀꯩꯒꯤꯅꯣ? ꯀꯔꯤꯒꯤꯅꯣ? ꯍꯥ? ꯐꯣꯔꯦꯅꯔ ꯅꯨꯄꯤꯁꯤꯗ ꯅꯪꯅ ꯐꯣꯟꯁꯦ ꯄꯤꯔꯤ ꯀꯩꯒꯤꯅꯣ? ꯍꯦ, ꯄꯤꯔꯣ, ꯐꯣꯟꯗꯣ ꯄꯤꯔꯣ꯫ ꯁꯤ ꯄꯤꯔꯣ, ꯐꯣꯟꯗꯣ ꯁꯤ ꯄꯤꯔꯣ꯫ ꯌꯨꯝ ꯑꯁꯤꯗ ꯅꯪ ꯉꯁꯤꯗꯒꯤ ꯂꯩꯕ ꯌꯥꯔꯔꯣꯏ꯫ ꯑꯩꯅ ꯅꯍꯥꯟꯗꯒꯤ ꯃꯐꯝꯁꯤꯗ ꯄꯨꯔꯛꯇꯨꯅ ꯊꯝꯃꯤꯁꯦ ꯑꯩꯒꯤ ꯅꯨꯄꯤ ꯑꯣꯏꯒꯦ ꯍꯥꯏꯗꯨꯅ ꯄꯨꯔꯛꯄꯅꯤ꯫ ꯑꯩꯅꯅꯦ, ꯃꯍꯥꯛꯄꯨ ꯅꯨꯡꯁꯤꯕ ꯇꯝꯕꯤꯒꯦ ꯇꯧꯕꯅꯤ꯫ ꯑꯗꯨꯕꯨ ꯃꯁꯤꯁꯨ ꯂꯝ ꯍꯦꯟꯒꯗꯧꯔꯤ꯫ ꯃꯍꯥꯛꯅ ꯃꯆꯤꯟ ꯀꯥꯡꯂꯛꯂꯕꯗꯤ ꯑꯩ ꯖꯦꯜ ꯌꯧꯒꯗꯧꯔꯤꯕꯅꯤ꯫ ꯉꯁꯤ ꯅꯨꯃꯤꯠ 4-5ꯅꯤ ꯂꯩꯕꯁꯤꯗ ꯍꯧꯖꯤꯛ ꯐꯥꯎꯕ ꯃꯍꯥꯛ ꯒ꯭ꯌꯥꯟ ꯇꯥꯗꯦ꯫ ꯑꯗꯨ ꯑꯣꯏꯔꯕꯗꯤ ꯁꯤꯒꯤ ꯌꯣꯠꯆꯩꯁꯦ, ꯁꯤꯒꯤ ꯌꯣꯠꯆꯩꯁꯤꯅ ꯃꯀꯣꯛ ꯑꯁꯤꯗ, ꯃꯀꯣꯛ ꯑꯁꯤꯗ꯫ ꯀꯝꯗꯧꯏ? ꯀꯝꯗꯧꯏ? ꯑꯁꯨꯝꯅ ꯄꯨꯂꯤꯁꯅ ꯈꯣꯡꯂꯩ ꯊꯨꯅ ꯔꯘꯨꯒꯤ ꯌꯨꯝ ꯇꯥꯟꯅ ꯃꯊꯪ ꯃꯊꯪ ꯍꯪꯂꯒ ꯂꯥꯛꯄꯗ ꯔꯘꯨꯒꯤ ꯌꯨꯝ ꯃꯄꯥ ꯌꯧꯁꯤꯜꯂꯛꯈꯤ ꯑꯃꯗꯤ ꯔꯘꯨꯒꯤ ꯌꯨꯝ ꯊꯣꯡ ꯍꯥꯡꯗꯨꯅ ꯂꯩꯔꯝꯈꯤ꯫ ꯔꯘꯨꯒꯤ ꯏꯃꯨꯡꯗ ꯄꯨꯂꯤꯁꯀꯤ ꯇꯤꯝ ꯆꯪꯁꯤꯟꯈꯤ꯫ ꯏꯃꯨꯡ ꯑꯗꯨꯗ ꯔꯘꯨꯒꯤ ꯅꯨꯄꯤ ꯂꯩꯃꯥꯏꯗ ꯇꯥꯗꯨꯅ ꯂꯩꯔꯝꯈꯤ꯫ ꯃꯍꯥꯛꯀꯤ ꯃꯀꯣꯛꯇ ꯌꯣꯠꯆꯩꯒꯨꯝꯕꯅ ꯀꯟꯈꯤꯕꯗꯒꯤ ꯃꯀꯣꯛ ꯑꯗꯨ ꯏ ꯊꯣꯛꯇꯨꯅ ꯂꯩꯔꯝꯈꯤ꯫ ꯑꯃꯗꯤ ꯄꯨꯂꯤꯁꯅ ꯍꯪꯈꯤ, "ꯑꯩ, ꯅꯪ ꯀꯅꯥꯅꯣ?" "ꯏꯟꯁꯄꯦꯛꯇꯔ, ꯑꯩ ꯔꯘꯨꯒꯤ ꯅꯨꯄꯤꯅꯤ꯫" "ꯁꯦꯔꯥ ꯀꯥꯏ ꯂꯩ? ꯁꯦꯔꯥ ꯀꯥꯏ ꯂꯩꯒꯦ?" "ꯍꯧꯖꯤꯛ ꯈꯛꯇ ꯃꯅꯤꯡꯁꯦ ꯐꯥꯎꯔꯒ ꯁꯣꯝꯗ ꯄꯨꯈꯤꯕꯅꯤ꯫" "ꯑꯩ ꯅꯥꯀꯦꯁ, ꯑꯩꯈꯣꯏꯒꯤ ꯇꯤꯝꯗꯣ ꯀꯣꯏꯁꯜꯂꯨ꯫ Come on, move, move, come on, move." ꯃꯁꯤꯒꯤ ꯃꯇꯨꯡꯗ ꯃꯈꯣꯏꯅ ꯂꯩꯔꯤꯕ ꯆꯤꯡꯗꯣꯡꯄꯣꯛ ꯑꯗꯨꯒꯤ ꯆꯤꯡ ꯑꯗꯨꯒꯤ ꯃꯊꯛ ꯀꯥꯈꯠꯈ꯭ꯔꯒ ꯆꯤꯡꯊꯛ ꯑꯗꯨꯗ ꯀꯣꯝ ꯃꯆꯥ ꯑꯃ ꯂꯩꯔꯝꯃꯤ꯫ ꯀꯣꯝ ꯃꯆꯥ ꯑꯗꯨꯒꯤ ꯃꯅꯨꯡꯗ ꯁꯩꯔꯥꯕꯨ ꯃꯍꯥꯛꯅ ꯏꯟꯊꯗꯨꯅ ꯍꯥꯠꯅꯅꯕꯒꯤꯗꯃꯛ ꯔꯘꯨꯅ ꯍꯣꯠꯅꯈꯤ꯫ ꯑꯗꯨꯕꯨ ꯄꯨꯂꯤꯁꯅ ꯈꯣꯡꯂꯩ ꯊꯨꯅ ꯃꯐꯝ ꯑꯗꯨꯗ ꯂꯥꯛꯈꯤ ꯑꯃꯗꯤ ꯄꯨꯂꯤꯁ ꯂꯥꯛꯄ ꯑꯗꯨꯗ ꯔꯘꯨꯅ ꯎꯈꯤꯔꯝꯃꯤ꯫ "ꯏꯟꯁꯄꯦꯛꯇꯔ, ꯆꯪꯁꯤꯜꯂꯛꯀꯅꯨ꯫ ꯍꯦꯛ ꯆꯪꯁꯤꯜꯂꯛꯄ ꯃꯇꯝꯗ ꯅꯨꯄꯤꯁꯦ ꯑꯩꯅ ꯄꯥꯏꯔꯤꯕ ꯌꯣꯠꯆꯩꯁꯤꯅ ꯃꯉꯛꯁꯝꯗ ꯊꯤꯟꯒꯅꯤ꯫ ꯅꯈꯣꯏꯒꯤ ꯅꯣꯡꯃꯩꯗꯣ ꯑꯩꯉꯣꯟꯗ ꯀꯥꯞꯄꯛꯀꯅꯨ꯫ ꯑꯦ, ꯔꯘꯨ, ꯈꯨꯠꯂꯥꯏꯗꯣ ꯊꯝꯃꯣ꯫ ꯈꯨꯠꯂꯥꯏꯗꯣ ꯃꯈꯥ ꯊꯝꯃꯣ꯫ ꯑꯦ, ꯌꯣꯠꯆꯩꯗꯣ ꯃꯈꯥ ꯊꯝꯃꯣ꯫ ꯁꯤ ꯄꯥꯏꯔꯤꯁꯤ ꯎꯔꯕ? ꯅꯪꯅ ꯅꯨꯄꯤ ꯑꯗꯨꯗꯤ ꯌꯣꯠꯅ ꯊꯤꯜꯂꯕꯁꯨ ꯅꯣꯡꯃꯩꯁꯤꯅ ꯅꯪ ꯅꯊ꯭ꯋꯥꯏꯗ ꯂꯧꯒꯅꯤ꯫ ꯏꯟꯁꯄꯦꯛꯇꯔ, ꯅꯈꯣꯏꯅ ꯑꯩ ꯍꯥꯠꯅꯤꯡꯉꯁꯨ ꯍꯥꯠꯂꯣ, ꯑꯗꯨꯕꯨ ꯃꯐꯝ ꯑꯁꯤꯗ ꯍꯦꯛ ꯆꯪꯁꯤꯜꯂꯗꯤ ꯅꯨꯄꯤꯁꯦ ꯑꯩꯒꯤ ꯌꯣꯠꯆꯩꯁꯤꯅ ꯊꯤꯟꯗꯨꯅ ꯍꯥꯠꯀꯅꯤ꯫ ꯑꯦ ꯔꯘꯨ, ꯌꯣꯠꯇꯣ ꯊꯝꯃꯣ꯫ ꯅꯠꯇꯦ, ꯏꯟꯁꯄꯦꯛꯇꯔ, ꯅꯈꯣꯏꯒꯤ ꯅꯣꯡꯃꯩ ꯃꯈꯥꯗ ꯊꯝꯃꯣ꯫ ꯑꯁꯨꯝꯅ ꯋꯥ ꯉꯥꯡꯅꯔꯤꯉꯩꯒꯤ ꯃꯇꯝꯗ ꯁꯥꯏꯔꯥ ꯍꯥꯏꯔꯤꯕ ꯅꯨꯄꯤ ꯑꯗꯨꯅ ꯔꯘꯨꯒꯤ ꯃꯍꯥꯛꯀꯤ ꯀꯝꯂꯥꯛꯂꯣꯝꯗ ꯏꯟꯈꯤꯔꯝꯃꯤ ꯑꯃꯗꯤ ꯔꯘꯨ ꯆꯤꯡꯆꯦꯞ ꯑꯗꯨꯗ ꯇꯨꯁꯤꯟꯈꯤ꯫ ꯇꯥꯟꯖꯥ ꯑꯗꯨꯗ ꯄꯨꯂꯤꯁꯅ ꯆꯪꯁꯤꯟꯗꯨꯅ ꯔꯘꯨ ꯐꯥꯈꯤꯔꯝꯃꯤ ꯑꯃꯗꯤ ꯃꯃꯥꯏ ꯃꯃꯤꯠ ꯈꯪꯗꯅ ꯃꯍꯥꯛꯄꯨ ꯊꯨꯝꯖꯤꯜꯂꯝꯃꯤ꯫ ꯑꯁꯨꯝꯅ ꯔꯘꯨꯒꯤ ꯃꯈꯨꯠꯇꯒꯤ ꯁ꯭ꯂꯣꯚꯦꯀꯤꯌꯥꯗꯒꯤ ꯂꯥꯛꯄꯤ ꯁꯥꯏꯔꯥ ꯀꯟꯈꯤꯔꯝꯃꯤ꯫ ꯊꯧꯗꯣꯛ ꯑꯗꯨꯗ ꯆꯦꯟꯅꯔꯤꯕ ꯔꯘꯨ, ꯕꯤꯍꯥꯔꯤ, ꯕꯗꯟ, ꯃꯈꯣꯏ ꯑꯍꯨꯝ ꯄꯨꯂꯤꯁ ꯀꯁꯇꯗꯤꯗ ꯄꯨꯟꯅ ꯊꯝꯈꯤ ꯑꯃꯗꯤ ꯋꯥ ꯍꯪꯈꯤꯔꯝꯃꯤ꯫ ꯃꯇꯧ ꯀꯔꯝꯅꯅꯣ? ꯑꯩ ꯔꯘꯨ, ꯍꯥꯏꯌꯨꯅꯦ꯫ ꯁꯥꯕ, ꯅꯨꯃꯤꯠ ꯑꯗꯨ ꯑꯩꯈꯣꯏ ꯊꯥꯎ ꯍꯥꯟꯕ ꯂꯥꯛꯄꯗꯨꯗ ꯐꯣꯔꯦꯅꯔ ꯅꯨꯄꯤꯗꯨ ꯑꯩꯈꯣꯏꯅ ꯎꯈꯤ꯫ ꯃꯍꯥꯛꯀꯤ ꯇꯕꯥ ꯇꯕꯥꯔꯕ ꯀꯨꯆꯨ, ꯃꯍꯥꯛꯀꯤ ꯁꯕꯥꯟ, ꯃꯗꯨ ꯎꯔꯨꯕ ꯃꯇꯝꯗ ꯑꯩꯈꯣꯏ ꯄꯨꯡꯉꯥꯎ ꯉꯥꯎꯈꯤ꯫ ꯃꯁꯤꯒꯤ ꯃꯇꯨꯡꯗꯒꯤ ꯐꯣꯔꯦꯅꯔ ꯅꯨꯄꯤꯁꯦ ꯑꯩꯒꯤ ꯑꯣꯏꯕ ꯐꯪꯖꯔꯕꯗꯤ ꯍꯥꯏꯗꯨꯅ ꯑꯩꯅ ꯈꯟꯈꯤ꯫ ꯑꯗꯨꯒ ꯑꯩꯈꯣꯏꯅ ꯄ꯭ꯂꯥꯟ ꯑꯃ ꯇꯧꯈꯤ꯫ ꯀꯔꯤ ꯄ꯭ꯂꯥꯟ? ꯀꯔꯤ ꯄ꯭ꯂꯥꯟꯅꯣ? ꯄ꯭ꯂꯥꯟꯗꯣ ꯍꯥꯏꯌꯨꯅꯦ꯫ ꯅꯆꯤꯟꯗꯣ, ꯄ꯭ꯂꯥꯟꯗꯣ ꯍꯥꯏꯌꯨꯅꯦ꯫ ꯁꯥꯕ, ꯍꯥꯏꯖꯒꯦ, ꯁꯥꯕ, ꯁꯥꯕ꯫ ꯃꯈꯣꯏ ꯃꯐꯝ ꯑꯗꯨꯗ ꯊꯥꯎ ꯍꯥꯟꯕꯒꯤ ꯂꯥꯛꯈꯤ꯫ ꯑꯗꯨꯒ ꯂꯥꯛꯃꯤꯟꯅꯕ ꯅꯨꯄꯤ ꯑꯃꯅ ꯃꯅꯨꯡꯗ ꯄꯩꯁꯥ ꯄꯤꯕ ꯆꯠꯈꯤ꯫ ꯃꯗꯨꯒꯤ ꯇꯥꯟꯖꯥꯗꯨꯗ ꯑꯩꯅ ꯒꯥꯔꯤꯗꯒꯤ ꯌꯣꯠꯄꯤ ꯑꯃ ꯂꯧꯊꯣꯛꯈꯤ꯫ ꯑꯗꯨꯒ ꯃꯈꯣꯏꯒꯤ ꯒꯥꯔꯤ ꯑꯗꯨꯒꯤ ꯃꯅꯤꯡꯗ ꯇꯨꯃꯤꯟꯅ ꯆꯠꯇꯨꯅ ꯅꯨꯡꯙꯪ ꯑꯃ ꯄꯥꯏꯔꯒ ꯑꯆꯧꯕ ꯌꯣꯠꯄꯤ ꯑꯗꯨ ꯃꯈꯣꯏꯒꯤ ꯇꯌꯥꯔ ꯑꯗꯨꯗ ꯑꯩꯅ ꯌꯩꯁꯤꯟꯈꯤ꯫ ꯃꯗꯨꯒꯤ ꯃꯇꯨꯡꯗ ꯑꯩꯈꯣꯏ ꯒꯥꯔꯤꯗ ꯐꯝꯗꯨꯅ ꯂꯩꯈꯤ꯫ ꯉꯥꯏꯍꯥꯛ ꯂꯩꯔꯕ ꯃꯇꯨꯡꯗ ꯅꯨꯄꯥ ꯑꯍꯨꯝ ꯂꯥꯛꯈꯤ꯫ ꯃꯈꯣꯏꯁꯨ ꯐꯣꯇꯣ ꯀꯥꯞꯄꯒꯤꯗꯃꯛ ꯐꯣꯔꯦꯅꯔ ꯅꯨꯄꯤ ꯑꯗꯨꯒ ꯃꯈꯣꯏ ꯉꯥꯏꯍꯥꯛꯇꯪ ꯎꯪꯈꯠꯅꯈꯤ꯫ ꯑꯩꯈꯣꯏ ꯃꯅꯨꯡꯗꯒꯤ ꯌꯦꯡꯗꯨꯅ ꯂꯩꯈꯤ꯫ ꯃꯈꯣꯏꯅ ꯅꯨꯄꯤꯁꯤꯡ ꯑꯗꯨ ꯐꯥꯗꯨꯅ ꯄꯨꯈ꯭ꯔꯕꯗꯤ ꯑꯩꯈꯣꯏꯒꯤ ꯄ꯭ꯂꯥꯟ ꯑꯁꯤ ꯁꯣꯏꯕ ꯇꯥꯔꯦ ꯍꯥꯏꯕ ꯐꯥꯎꯕ ꯈꯟꯈꯤ꯫ ꯑꯗꯨꯕꯨ ꯃꯁꯤꯒꯤ ꯃꯇꯨꯡꯗ ꯃꯅꯨꯡꯗ ꯄꯩꯁꯥ ꯄꯤꯕ ꯆꯪꯕ ꯅꯨꯄꯤꯗꯨ ꯊꯣꯛꯂꯛꯈꯤ꯫ ꯃꯍꯥꯛ ꯊꯣꯛꯂꯛꯄꯗꯒꯤꯗꯤ ꯃꯈꯣꯏ ꯉꯥꯏꯍꯥꯛ ꯅꯤꯡꯉꯥꯏ ꯁꯪꯗꯥꯅꯈꯤ꯫ ꯑꯗꯨꯕꯨ ꯅꯨꯄꯥꯁꯤꯡ ꯑꯗꯨ ꯆꯠꯈꯤ꯫ ꯃꯁꯤꯒꯤ ꯃꯇꯨꯡꯗ ꯑꯩꯈꯣꯏꯅ ꯃꯈꯣꯏꯒꯤ ꯇꯌꯥꯔ ꯑꯗꯨꯗ ꯌꯣꯠꯄꯤ ꯌꯩꯁꯤꯟꯈ꯭ꯔꯕꯅꯤꯅ ꯁꯣꯏꯗꯅ ꯃꯈꯣꯏ ꯂꯝꯍꯥꯡ ꯑꯃꯗ ꯒꯥꯔꯤ ꯇꯌꯥꯔ ꯄꯪꯆꯔ ꯑꯣꯏꯔꯅꯤ ꯑꯩꯈꯣꯏ ꯈꯪꯈꯤ꯫ ꯃꯗꯨꯒꯤ ꯈꯨꯗꯣꯡꯆꯥꯕ ꯂꯧꯅꯅꯕꯒꯤꯗꯃꯛ ꯑꯩꯈꯣꯏ ꯂꯥꯞꯅ ꯃꯈꯣꯏꯒꯤ ꯒꯥꯔꯤ ꯑꯗꯨ ꯏꯟꯅꯗꯨꯅ ꯂꯩꯈꯤ꯫ ꯑꯗꯨꯒ ꯑꯩꯈꯣꯏꯒꯤ ꯄ꯭ꯂꯥꯟ ꯑꯗꯨ ꯃꯥꯏ ꯄꯥꯛꯈꯤ꯫ ꯂꯝꯍꯥꯡ ꯑꯃꯗ ꯃꯈꯣꯏꯒꯤ ꯒꯥꯔꯤ ꯄꯪꯆꯔ ꯑꯣꯏꯈꯤ꯫ ꯒꯥꯔꯤ ꯄꯪꯆꯔ ꯑꯣꯏꯔꯕ ꯃꯇꯨꯡꯗ ꯑꯩꯈꯣꯏ ꯃꯐꯝ ꯑꯗꯨꯗ ꯀꯨꯝꯊꯈꯤ꯫ ꯑꯗꯨꯒ ꯃꯐꯝ ꯑꯗꯨꯗ ꯑꯩꯈꯣꯏ ꯑꯍꯨꯝꯅ ꯌꯥꯔꯦ, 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 ꯇꯣꯛ꯫ ꯂꯝꯗꯝ ꯑꯁꯤꯗ ꯅꯨꯄꯤ ꯃꯆꯥ ꯑꯃꯅ ꯃꯈꯣꯏꯒꯤ ꯒꯥꯔꯤ ꯌꯥꯗꯕ ꯃꯇꯝ, ꯃꯈꯣꯏꯒꯤ ꯑꯋꯥꯕ ꯇꯥꯕ ꯃꯇꯝꯗ ꯃꯈꯣꯏꯕꯨ ꯅꯈꯣꯏꯅ ꯂꯧꯈꯠꯄꯤꯔꯒ ꯃꯌꯨꯝ ꯇꯥꯟꯅ ꯊꯤꯜꯂꯝꯂꯕꯗꯤ, ꯇ꯭ꯔꯛ ꯊꯧꯕ ꯑꯣꯏꯔꯕꯁꯨ, ꯅꯣꯡꯃꯒꯤ ꯈꯨꯠꯁꯨꯃꯟ ꯇꯥꯟꯗꯨꯅ ꯁꯨꯕ ꯑꯣꯏꯔꯕꯁꯨ, ꯅꯈꯣꯏꯕꯨ ꯃꯤꯅ ꯏꯖꯠ ꯂꯩꯅ ꯈꯟꯒꯗꯕꯅꯤ꯫ ꯑꯗꯨꯒ ꯇ꯭ꯔꯛ ꯗ꯭ꯔꯥꯏꯚꯔ ꯑꯣꯏꯔꯕꯁꯨ ꯍꯨꯃꯥꯡ ꯃꯟꯅ ꯊꯕꯛ ꯁꯨꯗꯨꯅ ꯍꯤꯡꯕ ꯀꯌꯥ ꯃꯔꯨꯝ ꯂꯩ꯫ ꯅꯈꯣꯏꯒꯨꯝꯕ ꯂꯤꯆꯠ ꯆꯠꯇꯕ ꯀꯌꯥ ꯂꯩ꯫ ꯑꯗꯨꯕꯨ ꯅꯈꯣꯏꯒꯨꯝꯕꯅ ꯑꯁꯤꯒꯨꯝꯅ ꯆꯨꯝꯅ ꯊꯕꯛ ꯁꯨꯖꯔꯤꯕ ꯃꯤꯑꯣꯏꯁꯤꯡ ꯀꯌꯥꯗꯁꯨ, ꯃꯈꯣꯏꯒꯤ ꯊꯕꯛ ꯇꯧꯔꯤꯕꯗꯨꯁꯨ ꯑꯃꯨꯕ ꯀꯥꯂꯤ ꯇꯩꯁꯤꯜꯂꯤ꯫ ꯑꯗꯨꯛ ꯌꯥꯝꯅ ꯆꯥꯎꯈꯠꯇꯕ ꯃꯤꯔꯝꯗꯒꯤ ꯂꯥꯛꯄ ꯅꯨꯄꯤꯁꯤꯡ ꯑꯗꯨꯅ ꯂꯝꯗꯝ ꯑꯁꯤꯕꯨ ꯀꯔꯤꯅꯤ ꯍꯥꯏꯅ ꯈꯟꯒꯗꯧꯔꯤꯕꯒꯦ? ꯃꯤꯔꯝꯗꯒꯤ ꯂꯥꯛꯄ ꯃꯤꯁꯤꯡ ꯂꯥꯛꯄ ꯃꯇꯝꯗꯗꯤ ꯑꯩꯈꯣꯏꯅ ꯅꯤꯡꯊꯤꯖꯅ ꯒꯥꯏꯗ ꯇꯧꯒꯗꯕꯅꯤ꯫ ꯑꯩꯈꯣꯏ ꯂꯝꯗꯝ ꯑꯁꯤꯗ ꯂꯩꯔꯤꯕ ꯃꯤꯑꯣꯏꯁꯤꯡ ꯑꯁꯦ ꯑꯗꯨꯛꯀꯤ ꯃꯇꯤꯛ ꯊꯃꯣꯏ ꯆꯥꯎꯏ꯫ ꯑꯩꯈꯣꯏꯗꯤ ꯃꯤꯒꯤ ꯃꯤꯅꯨꯡꯁꯤ ꯂꯩ, ꯃꯤꯒꯤ ꯃꯇꯦꯡ ꯄꯥꯡꯕ ꯉꯝꯃꯤ ꯍꯥꯏꯕꯗꯣ ꯎꯠꯀꯗꯕꯅꯤ꯫ ꯈꯤꯇꯪ ꯈꯨꯗꯣꯡꯆꯥꯕ ꯐꯪꯕ ꯃꯇꯝꯗ ꯍꯦꯛꯇꯃꯛ ꯈꯨꯗꯣꯡꯆꯥꯕ ꯂꯧꯅꯕ ꯍꯣꯠꯅꯕ, ꯏꯁꯥꯒꯤ ꯑꯣꯏꯖꯕ ꯈꯖꯤꯛꯇꯪ ꯐꯪꯅꯕ ꯍꯣꯠꯅꯕꯗ ꯃꯗꯨꯅ ꯃꯥꯡꯑꯣꯏꯅꯕ꯫ ꯅꯈꯣꯏꯒꯤ ꯅꯊꯛꯇ ꯆꯥꯔꯖ ꯅꯤꯡꯊꯤꯅ ꯊꯥꯒꯠꯇꯨꯅ ꯅꯈꯣꯏꯕꯨ ꯗꯟꯗꯤ ꯄꯤꯕ ꯍꯥꯏꯕꯁꯦ ꯑꯩꯒꯤ ꯂꯦꯡꯗ꯭ꯔꯕ ꯋꯥꯁꯛꯅꯤ꯫ ꯃꯁꯦ ꯊꯕꯛ ꯑꯣꯏꯅ ꯎꯠꯀꯅꯤ꯫ ꯑꯁꯨꯝꯅ ꯀꯦꯁ ꯑꯁꯤꯗ ꯆꯦꯟꯅꯔꯤꯕ ꯃꯈꯣꯏ ꯑꯅꯤ, ꯕꯤꯍꯥꯔꯤ ꯑꯃꯗꯤ ꯕꯗꯟ, ꯆꯍꯤ 7-7 ꯊꯕꯛ ꯁꯨꯅꯅꯕꯒꯤꯗꯃꯛ ꯀꯣꯔꯠꯅ ꯔꯥꯏ ꯄꯤꯈꯤ꯫ ꯑꯗꯨꯕꯨ ꯔꯘꯨ, ꯃꯇꯝ ꯀꯨꯏꯅ ꯁ꯭ꯂꯣꯚꯦꯀꯤꯌꯥꯗꯒꯤ ꯂꯥꯛꯄꯤ ꯁꯥꯏꯔꯥ, ꯃꯍꯥꯛꯀꯤ ꯃꯌꯨꯝꯗ ꯐꯥꯖꯤꯟꯗꯨꯅ ꯏꯖꯠ ꯃꯥꯡꯍꯟꯕꯒꯤꯗꯃꯛ ꯑꯃꯗꯤ ꯗꯤꯌꯥꯕꯨ ꯏꯖꯠ ꯃꯥꯡꯍꯟꯕꯒꯤꯗꯃꯛ, ꯁꯥꯏꯔꯥꯕꯨ ꯏꯖꯠ ꯃꯥꯡꯍꯟꯗꯨꯅ ꯊꯝꯕꯒꯤꯗꯃꯛ ꯑꯃꯗꯤ ꯂꯣꯠꯁꯤꯟꯗꯨꯅ ꯊꯝꯕ ꯑꯃꯗꯤ ꯀꯤꯗꯅꯦꯄꯤꯡꯒꯤ ꯆꯥꯔꯖ, ꯂꯣꯏꯅꯅ ꯍꯥꯠꯅꯕꯒꯤ ꯍꯣꯠꯅꯕꯒꯤꯗꯃꯛ ꯆꯍꯤ 15 ꯊꯕꯛ ꯁꯨꯕꯒꯤ ꯐꯥꯗꯣꯛ ꯄꯤꯈꯤ꯫ ꯉꯁꯤꯒꯤ ꯀꯦꯁ ꯑꯁꯤꯗꯒꯤ ꯑꯗꯣꯝꯅ ꯀꯔꯤ ꯀꯔꯤ ꯂꯧꯁꯤꯟꯕꯤꯕ ꯌꯥꯕꯒꯦ? ꯑꯐꯕꯇꯃꯛ ꯂꯧꯁꯤꯟꯕꯤꯌꯨ, ꯐꯠꯇꯕꯗꯤ ꯅꯥꯀꯟꯗ ꯊꯝꯕꯤꯌꯨ꯫ ꯃꯊꯪꯗ ꯀꯦꯁ ꯑꯃ ꯄꯨꯗꯨꯅ ꯂꯥꯛꯆꯒꯦ꯫ ꯇꯣꯜꯂꯕ ꯇꯥꯔꯕꯁꯤꯡꯗ ꯃꯇꯦꯡ ꯄꯥꯡꯕꯤꯌꯨ꯫ ꯄꯤꯛꯂꯤꯕ ꯑꯉꯥꯡꯁꯤꯡ ꯑꯃꯗꯤ ꯑꯍꯜꯁꯤꯡꯕꯨ ꯏꯀꯥꯏ ꯈꯨꯝꯅꯕꯤꯌꯨ꯫ ꯃꯤꯒꯤ ꯅꯨꯡꯉꯥꯏꯇꯅꯕ ꯋꯥꯗꯤ ꯉꯥꯡꯕ ꯇꯣꯛꯂꯁꯤ꯫ ꯃꯤꯕꯨ ꯅꯨꯡꯁꯤꯕ ꯇꯝꯕꯤꯌꯨ꯫ ꯑꯗꯣꯝꯕꯨꯁꯨ ꯃꯤꯅ ꯁꯣꯏꯗꯅꯃꯛꯀꯤ ꯅꯨꯡꯁꯤꯕꯤꯔꯛꯀꯅꯤ꯫ ꯁꯅꯥ ꯂꯩꯄꯥꯛ ꯏꯔꯝꯗꯝ ꯀꯪꯂꯩꯄꯥꯛꯅ ꯌꯥꯏꯐꯔꯦ꯫ ꯇꯥꯕꯤꯔꯤꯕꯁꯤꯡꯕꯨ ꯖꯦꯝꯁ ꯍꯩꯒꯨꯔꯖꯝꯅ ꯑꯃꯨꯛꯀ ꯍꯟꯅ ꯈꯨꯔꯨꯝꯖꯔꯤ꯫ ꯍꯧꯖꯤꯛ ꯇꯥꯕꯤꯈ꯭ꯔꯦ ꯀ꯭ꯔꯥꯏꯝ ꯔꯤꯄꯣꯔꯠ ꯊꯧꯔꯝ ꯑꯁꯤꯒꯤ 209ꯁꯨꯕ ꯇꯥꯡꯀꯛ꯫ ꯊꯧꯔꯝ ꯑꯁꯤꯕꯨ ꯄꯨꯊꯣꯛꯄ ꯈꯣꯝꯖꯤꯟꯕ ꯂꯣꯏꯅꯅ ꯊꯧꯔꯝ ꯂꯥꯟꯊꯣꯛꯄꯤꯈꯤꯕ ꯖꯦꯝꯁ ꯍꯩꯒꯨꯔ꯫